ꯅꯨꯃꯤꯠ ꯑꯁꯦ ꯅꯣꯡꯃ ꯄꯥꯟꯕ ꯑꯍꯤꯡꯒꯤ ꯃꯇꯝꯅꯤ꯫ ꯃꯔꯨ ꯀꯣꯛꯄ, ꯃꯁꯛ ꯃꯇꯧ ꯁꯤꯠ ꯅꯥꯟꯕ ꯁꯛꯇꯝ ꯑꯃꯅ ꯗꯂꯥꯜ ꯑꯗꯨꯒꯤ ꯃꯇꯣꯟꯇ ꯃꯇꯣꯟꯗ ꯃꯇꯣꯝꯇ ꯐꯝꯂꯤ, ꯑꯗꯨꯒ ꯀꯔꯤꯒꯨꯝꯕ ꯋꯥꯈꯜ ꯑꯃ ꯅꯤꯡꯁꯤꯡꯂꯤ꯫ ꯃꯍꯥꯛꯀꯤ ꯅꯥꯀꯣꯡꯗ ꯁꯤꯡꯌꯥ ꯌꯦꯔꯔꯤ꯫ ꯀꯥꯎꯕ ꯉꯝꯗꯦ꯫ ꯋꯥꯍꯩ ꯑꯁꯦ ꯑꯗꯨꯃꯛ ꯃꯉꯣꯟꯗ ꯁꯣꯟꯊꯥꯡ ꯌꯦꯔꯔꯤ꯫ ꯇꯞꯅ ꯇꯞꯅ ꯋꯥꯍꯩꯁꯤꯡ ꯑꯁꯦ ꯃꯥꯒꯤ ꯃꯆꯤꯟꯗꯒꯤꯁꯨ ꯃꯔꯨ ꯀꯣꯛꯄ ꯁꯛꯇꯝ ꯑꯁꯤꯅ ꯁꯣꯜꯂꯛꯏ꯫ "ꯉꯁꯤ ꯑꯁꯦ ꯅꯣꯡꯃ ꯄꯥꯟꯕ ꯑꯍꯤꯡꯅꯤ꯫ ꯂꯥꯛꯂꯣ, ꯑꯩꯒꯤ ꯅꯥꯛꯇ ꯊꯣꯔꯛꯂꯣ꯫ ꯅꯍꯥꯛꯀ ꯋꯥꯔꯤ ꯁꯥꯟꯅꯅꯤꯡꯏ꯫ ꯅꯪꯒꯤ ꯁꯛꯇꯝ ꯎꯗ꯭ꯔꯕꯗꯤ ꯑꯩ ꯂꯩꯕ ꯉꯝꯗꯦ꯫ ꯅꯍꯥꯛꯅ ꯑꯩꯒꯤꯗꯤ ꯄꯥꯡꯒꯜꯅꯤ, ꯅꯪꯅ ꯑꯩꯒꯤꯗꯤ ꯊꯧꯅꯥꯅꯤ꯫ ꯂꯥꯛꯑꯣ, ꯑꯩꯒꯤ ꯅꯥꯛꯇ ꯂꯥꯛꯂꯣ꯫ ꯍꯦ ꯅꯨꯡꯁꯤꯔꯕ ꯑꯩꯒꯤ ꯃꯔꯨꯞ ꯀꯦꯆꯨ, ꯂꯥꯛꯂꯣ, ꯑꯩꯒꯤ ꯅꯥꯛꯇ ꯂꯥꯛꯂꯣ꯫" ꯋꯥꯍꯩ ꯑꯁꯦ ꯇꯣꯏꯅ ꯇꯣꯏꯅ ꯍꯥꯏꯔꯛꯄ ꯃꯥꯒꯤ ꯅꯥꯀꯣꯡꯗ ꯁꯤꯡꯌꯥ ꯌꯩꯕ ꯃꯇꯝ ꯑꯁꯤꯗ ꯐꯝꯂꯤꯕ ꯃꯔꯨ ꯀꯣꯛꯄ ꯁꯛꯇꯝ ꯑꯗꯣ ꯃꯃꯤꯠꯇꯒꯤ ꯃꯄꯤ ꯇꯥꯔꯛꯏ꯫ ꯃꯍꯥꯛꯀꯤ ꯃꯃꯤꯡ ꯀꯅꯥꯒꯨꯝꯕ ꯑꯃꯅ ꯌꯥꯝꯅ ꯅꯨꯡꯁꯤꯅ ꯀꯦꯆꯨ ꯍꯥꯏꯅ ꯀꯧꯕꯤꯔꯝꯃꯤ꯫ ꯑꯗꯨꯕꯨ ꯃꯥꯕꯨ ꯇꯣꯏꯅ ꯀꯧꯔꯝꯂꯤꯕ, ꯃꯥꯕꯨ ꯂꯥꯎ ꯂꯥꯎ ꯍꯥꯏꯔꯝꯂꯤꯕ ꯃꯍꯥꯛ ꯑꯗꯨꯗꯤ ꯃꯔꯨ ꯀꯣꯛꯄ ꯅꯨꯄꯥ ꯑꯁꯤꯒꯤ ꯃꯅꯥꯛꯇ ꯂꯥꯛꯈꯤꯗ꯭ꯔꯦ꯫ ꯃꯔꯨ ꯀꯣꯛꯂꯤꯕ ꯁꯛꯇꯝ ꯑꯁꯤꯁꯨ ꯅꯨꯄꯥꯒꯤ ꯃꯑꯣꯡꯅꯤ꯫ ꯑꯗꯨꯕꯨ ꯇꯁꯦꯡ ꯇꯁꯦꯡꯅ ꯃꯍꯥꯛ ꯇꯥꯏꯕꯪ ꯃꯤ ꯑꯃꯔꯥ ꯍꯥꯏꯕꯗꯨꯁꯨ ꯅꯠꯇꯦ꯫ ꯇꯣꯉꯥꯟꯕ ꯁꯛꯇꯝ ꯑꯃꯅꯤ꯫ ꯃꯍꯥꯛꯄꯨ ꯇꯣꯏꯅ ꯀꯧꯔꯝꯃꯤ, ꯃꯥꯕꯨ ꯇꯣꯏꯅ ꯁꯥꯟꯅꯔꯝꯃꯤ꯫ ꯅꯨꯄꯥ ꯑꯗꯨꯒ ꯃꯥꯒ ꯄꯨꯜꯂꯤꯉꯩ ꯀꯌꯥꯒꯤ ꯃꯇꯤꯛ ꯅꯨꯡꯉꯥꯏꯔꯝꯃꯤ, ꯍꯔꯥꯎꯔꯝꯃꯤ꯫ ꯑꯗꯨꯕꯨ ꯉꯁꯤꯗꯤ ꯑꯃꯨꯛ ꯍꯟꯅ ꯂꯥꯛꯈꯤꯗ꯭ꯔꯦ꯫ ꯗꯂꯥꯟꯁꯤꯒꯤ ꯃꯊꯛꯇ ꯃꯇꯣꯝꯇ ꯐꯝꯗꯨꯅ ꯑꯗꯨꯉꯩ ꯃꯇꯝ ꯑꯃ ꯄꯨꯟꯈꯤꯕ, ꯂꯣꯏꯅꯈꯤꯕ ꯋꯥꯔꯤꯁꯤꯡ ꯅꯤꯡꯁꯤꯡꯂꯤ꯫ ꯑꯗꯨꯕꯨ ꯈꯨꯗꯤꯡꯃꯛ ꯑꯔꯦꯝꯕ ꯑꯣꯏꯈ꯭ꯔꯦ꯫ ꯊꯥꯕꯨꯡ ꯃꯁꯤꯡ ꯐꯅ ꯌꯥꯝꯂꯦ ꯃꯥꯅ ꯅꯨꯄꯥ ꯑꯗꯨꯕꯨ ꯉꯥꯏꯖꯔꯛꯄ꯫ ꯑꯗꯨꯕꯨ ꯅꯨꯄꯥ ꯑꯗꯨꯗꯤ ꯃꯥꯒꯤ ꯃꯅꯥꯛꯇ ꯁꯨꯡꯂꯥꯛ ꯂꯥꯛꯈꯤꯗ꯭ꯔꯦ꯫ ꯌꯨꯝꯗ ꯆꯠꯈꯤꯕꯗꯒꯤ ꯑꯃꯨꯛ ꯍꯟꯅ ꯂꯥꯛꯈꯤꯗꯕꯅꯤ꯫ ꯗꯂꯥꯜ ꯑꯁꯤꯒꯤ ꯑꯍꯨꯝꯁꯨꯕ ꯃꯊꯣꯟꯗ ꯅꯨꯄꯥ ꯑꯗꯨ ꯂꯩꯔꯝꯃꯤ꯫ ꯃꯥꯒꯤ ꯃꯃꯤꯡ ꯆꯤꯡꯂꯦꯝꯕ ꯀꯧꯏ꯫ ꯃꯆꯤꯟꯗꯒꯤ ꯇꯞꯅ ꯇꯞꯅ ꯁꯣꯜꯂꯤ, "ꯆꯤꯡꯂꯦꯝꯕ, ꯅꯪ ꯂꯥꯛꯑꯣ꯫ ꯅꯪ ꯑꯩꯒꯤ ꯅꯥꯛꯇ ꯂꯥꯛꯑꯣ꯫ ꯑꯩ ꯅꯪꯕꯨ ꯉꯥꯏꯔꯤ꯫ ꯅꯪ ꯂꯥꯛꯑꯣ꯫" ꯅꯣꯡꯃ ꯄꯥꯟꯕ ꯑꯍꯤꯡ ꯈꯨꯗꯤꯡꯒꯤ ꯗꯂꯥꯜ ꯑꯁꯤꯒꯤ ꯃꯊꯛꯇ ꯃꯔꯨ ꯀꯣꯛꯄ ꯁꯛꯇꯝ ꯑꯁꯦ ꯊꯣꯔꯛꯀꯅꯤ꯫ ꯑꯗꯨꯒ ꯃꯥꯅ ꯆꯤꯡꯂꯦꯝꯕꯕꯨ ꯃꯥꯏꯀꯩ ꯑꯣꯜꯂ ꯑꯣꯜꯂꯒ ꯇꯣꯏꯅ ꯇꯣꯏꯅ ꯀꯧꯅꯤ꯫ ꯃꯁꯤꯒꯤ ꯃꯇꯨꯡꯗꯒꯤ ꯑꯃꯨꯛ ꯃꯥꯡꯈꯤꯅꯤ꯫ ꯑꯁꯨꯝꯅ ꯃꯇꯝ ꯐꯅ ꯌꯥꯝꯅ ꯍꯧꯈ꯭ꯔꯦ꯫ ꯆꯤꯡꯂꯦꯝꯕꯅ ꯂꯩꯔꯝꯕ ꯀꯥ ꯑꯁꯤꯁꯨ ꯃꯥꯅ ꯂꯥꯛꯈꯤꯗꯕ, ꯑꯗꯨꯒ ꯃꯥꯒ ꯍꯥꯟꯅ ꯄꯨꯜꯂꯝꯕ ꯃꯃꯥꯟꯅꯕ ꯑꯃꯅꯤ ꯂꯩꯔꯝꯕꯁꯨ ꯃꯈꯣꯏꯁꯨ ꯄꯔꯤꯈꯥ ꯂꯣꯏꯔꯒ ꯆꯠꯅꯈꯤꯕꯗꯒꯤ ꯀꯅꯥ ꯑꯃꯠꯇ ꯀꯥ ꯑꯁꯤꯗ ꯂꯩꯇ꯭ꯔꯦ꯫ ꯆꯤꯡꯂꯦꯝꯕꯗꯤ ꯑꯦꯛꯖꯥꯝ ꯂꯣꯏꯈꯤꯕꯁꯨ ꯅꯠꯇꯦ꯫ ꯃꯌꯨꯝꯗ ꯀꯔꯤꯒꯨꯝꯕ ꯊꯕꯛ ꯑꯃꯈꯛꯀꯤꯗꯃꯛ ꯆꯠꯈꯤꯕꯅꯤ꯫ ꯃꯥꯒꯤ ꯂꯥꯏꯔꯤꯛ, ꯃꯥꯒꯤ ꯐꯤꯔꯣꯟ ꯐꯨꯔꯤꯠ ꯀꯥꯁꯤꯗ ꯄꯨꯟꯅ ꯂꯩꯍꯧꯔꯤ꯫ ꯃꯥꯗꯤ ꯑꯃꯨꯛ ꯍꯟꯅ ꯂꯥꯛꯈꯤꯗꯕꯅꯤ꯫ ꯑꯗꯨꯒ ꯑꯇꯣꯞꯄꯁꯤꯡꯗꯤ ꯃꯥꯒꯤ ꯃꯥꯒꯤ ꯄꯣꯠꯆꯩ ꯄꯨꯅꯈ꯭ꯔꯦ꯫ ꯌꯨꯝꯕꯨ ꯑꯁꯤꯅ ꯀꯥ ꯑꯁꯦ ꯊꯣꯡꯕꯨꯗꯤ ꯂꯣꯟꯁꯤꯜꯂꯒ ꯊꯝꯃꯤ꯫ ꯑꯅꯧꯕ, ꯅꯧꯅ ꯇꯨꯏꯁꯟ ꯇꯝꯕꯁꯤꯡꯒꯤ ꯁꯥꯇ꯭ꯔꯁꯤꯡ ꯃꯈꯣꯏꯒꯤ ꯀꯥ ꯚꯔꯥ ꯊꯤꯕ ꯂꯥꯛꯏ꯫ ꯑꯗꯨꯕꯨ ꯆꯤꯡꯂꯦꯝꯕꯅ ꯍꯥꯟꯅ ꯂꯩꯔꯝꯕ ꯑꯍꯨꯝꯁꯨꯕ ꯗꯂꯥꯜ ꯑꯁꯤꯒꯤ ꯃꯊꯛꯇ ꯃꯈꯣꯏ ꯑꯍꯨꯝ ꯑꯁꯦ ꯂꯩꯅꯕ ꯌꯨꯝꯕꯨꯒ ꯋꯥ ꯇꯥꯅꯔꯝꯃꯤ꯫ ꯌꯨꯝꯕꯨꯁꯨ ꯆꯤꯡꯂꯦꯝꯕꯅ ꯀꯨꯏꯅ ꯂꯥꯛꯇ꯭ꯔꯕꯗ, "ꯍꯣꯏ, ꯑꯁꯤꯗ ꯀꯥ ꯑꯍꯥꯡꯕ ꯈꯔꯗꯤ ꯂꯩ, ꯑꯁꯤꯗ ꯂꯩꯌꯨ" ꯍꯥꯏꯗꯨꯅ ꯃꯈꯣꯏꯕꯨ ꯊꯝꯃꯤ꯫ ꯑꯇꯣꯞꯄ ꯂꯩꯔꯝꯕꯁꯤꯡꯒꯤ ꯀꯥ ꯑꯍꯥꯡꯕꯁꯨ ꯂꯩ, ꯑꯗꯨꯒ ꯆꯤꯡꯂꯦꯝꯕꯒꯤ ꯂꯣꯟꯁꯤꯜꯂꯤꯕ ꯀꯥꯗꯨꯁꯨ ꯌꯦꯡꯍꯜꯂꯤ꯫ ꯃꯈꯣꯏ ꯃꯔꯛꯇꯒꯤ ꯅꯨꯄꯥ ꯑꯃꯅ, "ꯑꯦ, ꯑꯁꯤꯗꯤ ꯃꯤ ꯂꯩꯔꯤꯕ꯭ꯔꯥ?" ꯌꯨꯝꯕꯨꯅ ꯈꯨꯝꯃꯤ, "ꯎꯝ, ꯂꯩꯗꯤ ꯂꯩꯕꯅꯤ꯫ ꯑꯗꯨꯕꯨ ꯌꯨꯝꯗ ꯆꯠꯈꯤꯕꯗꯒꯤ ꯃꯥꯗꯤ ꯄꯥꯛ ꯂꯥꯛꯇ꯭ꯔꯦ꯫ ꯂꯥꯛꯀꯗꯕꯁꯨ ꯃꯥꯟꯗ꯭ꯔꯦꯗ꯫ ꯅꯈꯣꯏꯅ ꯊꯪꯅꯕ ꯀꯥ ꯑꯅꯤꯁꯤꯗꯒꯤ ꯑꯄꯥꯝꯕ ꯀꯥ ꯈꯜꯂꯣ꯫ ꯁꯣꯝꯒꯤ ꯀꯥ ꯑꯆꯧꯕꯁꯤꯗ ꯅꯈꯣꯏ ꯑꯍꯨꯝ ꯄꯨꯟꯅ ꯂꯩꯒꯗ꯭ꯔꯥ? ꯅꯠꯇ꯭ꯔꯒ ꯑꯁꯤꯒꯤ ꯀꯥ ꯑꯁꯤꯗ ꯃꯤ ꯑꯃ ꯂꯩꯒꯦ ꯍꯥꯏꯔꯕꯁꯨ ꯂꯩꯌꯨꯗ꯫ ꯃꯍꯥꯛꯇꯤ ꯊꯥ 5-6 ꯁꯨꯔ ꯐꯥꯎꯕ ꯂꯥꯛꯇꯕꯁꯤꯗ ꯂꯥꯛꯀꯗꯧ ꯃꯥꯟꯗ꯭ꯔꯦꯗ꯫" ꯃꯈꯣꯏ ꯑꯍꯨꯝ ꯀꯔꯝꯕꯗ ꯂꯩꯁꯤꯒꯦ, ꯀꯔꯝꯕꯗ ꯂꯩꯁꯤꯒꯦ ꯍꯥꯏꯗꯨꯅ ꯋꯥ ꯇꯥꯅꯩ꯫ ꯑꯗꯨꯕꯨ ꯑꯁꯣꯝꯒꯤ ꯑꯆꯧꯕ ꯀꯥ ꯑꯁꯤꯗ ꯃꯈꯣꯏ ꯑꯍꯨꯝ ꯄꯨꯟꯅ ꯂꯩꯔꯁꯤ ꯍꯥꯏꯗꯨꯅ ꯂꯩꯔꯝꯃꯤ꯫ ꯑꯁꯨꯝꯅ ꯃꯈꯣꯏ ꯑꯍꯨꯝ ꯊꯪꯅꯕ ꯀꯥꯗ ꯂꯩꯔꯦ꯫ ꯆꯤꯡꯂꯦꯝꯕꯒꯤ ꯀꯥꯗꯗꯤ ꯃꯈꯣꯏ ꯂꯩꯇ꯭ꯔꯦ꯫ ꯌꯨꯝꯕꯨꯅꯁꯨ ꯆꯤꯡꯂꯦꯝꯕꯅ ꯂꯩꯔꯝꯕ ꯀꯥ ꯑꯁꯦ ꯁꯣ ꯂꯣꯜꯂꯝꯕꯗꯨ ꯄꯣꯅꯥ ꯍꯥꯡꯗꯨꯅ ꯃꯈꯣꯏꯗ ꯌꯦꯡꯍꯟꯈꯤꯕꯗꯒꯤ ꯁꯣ ꯂꯣꯜꯂꯝꯗ꯭ꯔꯦ꯫ ꯑꯗꯨꯝ ꯄꯣꯅꯥ ꯊꯥꯔꯒ ꯊꯝꯂꯝꯃꯤ꯫ ꯃꯈꯣꯏ ꯑꯍꯨꯝꯁꯨ ꯑꯇꯣꯞꯄꯅ ꯍꯥꯟꯅ ꯂꯩꯔꯝꯕ ꯀꯥꯅꯤꯅ ꯀꯌꯥ ꯀꯟꯅ ꯆꯪꯅꯗꯦ꯫ ꯃꯥꯒꯤ ꯃꯥꯒꯤ ꯂꯥꯏꯔꯤꯛ ꯄꯥꯏ꯫ ꯃꯈꯣꯏ ꯑꯍꯨꯝꯗꯤ ꯚꯔꯥꯗ ꯂꯩꯕꯅꯤꯅ ꯆꯥꯛ ꯏꯟꯁꯥꯡ ꯊꯣꯡꯕꯁꯨ ꯃꯈꯣꯏꯅ ꯄꯨꯟꯅ ꯇꯧꯏ꯫ ꯃꯈꯣꯏ ꯑꯍꯨꯝꯒꯤ ꯃꯤꯡ ꯑꯁꯦ ꯇꯣꯝꯕ, ꯔꯟꯖꯤꯠ ꯑꯃꯗꯤ ꯀꯣꯛꯆꯥꯎ ꯀꯧꯏ꯫ ꯇꯣꯝꯕꯗꯤ ꯃꯍꯧꯁꯥꯅ ꯀꯔꯟ ꯑꯗꯨꯝ ꯇꯥꯒꯜꯂꯤ꯫ ꯀꯔꯟ ꯇꯥꯕꯗ ꯅꯠꯇꯦ, ꯃꯥꯅ ꯉꯥꯡꯕ ꯋꯥꯁꯦ ꯃꯃꯥꯟꯅꯕꯁꯤꯡꯅ ꯇꯥꯕꯁꯨ ꯌꯥꯝꯅ ꯅꯨꯡꯉꯥꯏ꯫ ꯃꯇꯝ ꯑꯌꯥꯕꯗ ꯋꯥ ꯑꯃ ꯉꯥꯡꯂꯕꯁꯨ ꯀꯂꯔ ꯍꯦꯟꯅ ꯍꯦꯟꯅ ꯊꯥꯛꯇꯨꯅ ꯋꯥ ꯉꯥꯡꯕ ꯅꯨꯄꯥꯅꯤ꯫ ꯋꯥꯔꯤꯗꯕꯨ ꯁꯥꯔꯕꯁꯨ ꯃꯥꯒꯤ ꯋꯥꯍꯩ ꯋꯥꯇꯥꯗ ꯃꯃꯥꯟꯅꯕꯁꯤꯡꯅ ꯌꯥ ꯀꯥꯗꯨꯅ ꯇꯥꯅꯩ꯫ ꯈꯔꯁꯨ ꯌꯥꯎꯏ, ꯃꯈꯣꯏꯅ ꯆꯥꯛ ꯏꯁꯤꯡ ꯊꯣꯡꯗꯨꯅ ꯂꯥꯏꯔꯤꯛ ꯑꯗꯨꯝ ꯄꯥꯗꯨꯅ ꯂꯩꯕ ꯃꯇꯝ ꯑꯁꯤꯗ ꯅꯣꯡꯃꯗꯤ ꯇꯣꯝꯕꯒꯤ ꯋꯥꯈꯜꯗ ꯀꯔꯤ ꯐꯥꯎꯔꯛꯄꯅꯣ ꯈꯪꯗꯦ꯫ ꯅꯨꯃꯤꯠꯁꯦ ꯅꯨꯃꯤꯗꯥꯡꯒꯤ ꯃꯇꯝꯅꯤ꯫ ꯇꯣꯝꯕ ꯑꯗꯨꯝ ꯂꯩꯔꯝꯕꯗꯒꯤ ꯊꯪꯅꯕꯗ ꯂꯩꯔꯤꯕ ꯆꯤꯡꯂꯦꯝꯕꯒꯤ ꯀꯥ ꯑꯗꯣ ꯃꯁꯤ ꯑꯃꯨꯛꯇꯪꯗꯤ ꯆꯪꯒꯦ ꯍꯥꯏꯗꯨꯅ ꯇꯣꯝꯕ ꯆꯪꯈꯤꯔꯝꯃꯤ꯫ ꯃꯩꯕꯨꯗꯤ ꯉꯥꯜꯂꯤ꯫ ꯆꯤꯡꯂꯦꯝꯕꯒꯤ ꯀꯥꯗꯨ ꯆꯪꯉꯤ, ꯑꯗꯨꯒ ꯇꯦꯕꯜ ꯃꯊꯛꯇ ꯃꯥꯒꯤ ꯊꯝꯂꯤꯕ ꯂꯥꯏꯔꯤꯛꯁꯤꯡ, ꯑꯇꯩ ꯄꯣꯠꯆꯩꯁꯤꯡ ꯃꯊꯪ ꯃꯊꯪ ꯌꯦꯡꯉꯤ꯫ ꯀ꯭ꯂꯥꯁ ꯀꯌꯥ ꯇꯝꯂꯝꯕ ꯅꯨꯄꯥꯅꯣ ꯁꯤꯕꯣ? ꯑꯦ, ꯁꯤꯅ ꯃꯥꯏ ꯈꯠꯇꯥ? ꯁꯤꯅ ꯀꯔꯤ? ꯁꯤꯅ ꯂꯥꯏꯔꯤꯛ꯫ ꯑꯇꯩ ꯆꯤꯡꯂꯦꯝꯕꯅ ꯁꯦꯝ ꯁꯥꯔꯝꯕ ꯄꯤꯗ꯭ꯔꯤ ꯄꯤꯗ꯭ꯔꯥ ꯑꯇꯣꯞꯄ ꯄꯣꯠꯆꯩ ꯃꯌꯥꯝꯁꯨ ꯂꯩꯔꯤ꯫ ꯑꯦ, ꯀꯩꯒꯤꯅꯣ ꯁꯤꯅ? ꯃꯈꯨꯠ ꯃꯁꯥ ꯈꯔ ꯍꯩꯕ ꯃꯤꯔꯅꯦ꯫ ꯀꯥꯏ ꯀꯥꯏ ꯄꯣꯠꯆꯩꯁꯤꯡꯅꯣ ꯁꯤꯕꯣ? ꯀꯣꯏꯌꯦꯡ ꯌꯦꯡꯉꯤ, ꯀꯣꯏꯊꯤ ꯊꯤꯔꯤ꯫ ꯃꯊꯪ ꯃꯊꯪ ꯌꯦꯡꯂꯛꯄ ꯃꯇꯝꯗ ꯇꯦꯕꯜ ꯃꯊꯛꯇ ꯊꯝꯂꯤꯕ ꯅꯣꯠꯕꯨꯛꯁꯤꯡ ꯑꯗꯨ ꯃꯍꯥꯛꯅ ꯑꯃꯈꯛꯇꯪ ꯇꯥꯞ ꯄꯥꯏꯈꯠꯂꯨꯏ꯫ ꯑꯗꯨꯒ ꯍꯥꯡꯗꯣꯛꯇꯨꯅ ꯀꯔꯤ ꯀꯔꯤ ꯏꯕꯅꯣ ꯍꯥꯏꯗꯨꯅ ꯃꯥꯅ ꯌꯦꯡꯉꯤ꯫ ꯅꯣꯠꯕꯨꯛꯇꯨꯒꯤ ꯃꯅꯨꯡꯗ ꯑꯌꯦꯛꯄ ꯂꯥꯏ ꯀꯌꯥ ꯑꯃ ꯌꯥꯎꯔꯤ꯫ ꯇꯥꯏꯕꯪꯄꯥꯟꯁꯤꯗ ꯂꯩꯔꯤꯕ ꯖꯤꯕ ꯄꯥꯟꯕ, ꯁꯥ ꯉꯥ, ꯑꯌꯥꯝꯕꯒꯤ ꯃꯈꯣꯏꯒꯤ ꯑꯌꯦꯛꯄꯁꯤꯡ ꯌꯥꯎꯏ꯫ ꯃꯊꯪ ꯃꯊꯪ ꯍꯥꯡꯗꯣꯛꯇꯨꯅ ꯑꯗꯨꯝ ꯌꯦꯡꯉꯤ꯫ ꯀꯣꯟꯅꯊꯪꯗꯗꯤ ꯃꯥꯅ ꯎꯔꯔꯦ꯫ ꯃꯤꯁꯨ ꯅꯠꯇꯕ, ꯃꯤꯒꯤ ꯃꯑꯣꯡ ꯃꯇꯧꯁꯨ ꯃꯥꯟꯕꯣꯏ ꯃꯥꯟꯗꯕꯣꯏ ꯇꯧꯕ ꯃꯔꯨ ꯀꯣꯛꯄ ꯁꯛꯇꯝ ꯑꯃꯈꯛ꯫ ꯃꯁꯤꯒꯤ ꯁꯛꯇꯝ ꯑꯁꯤꯒꯤ ꯃꯊꯛꯇ ꯃꯃꯤꯡꯁꯨ ꯊꯥꯔꯤ, ꯀꯦꯁꯨ ꯍꯥꯏꯅ꯫ ꯃꯨꯟꯅ ꯌꯦꯡꯂꯒ ꯇꯣꯝꯕꯅ, "ꯑꯦ, ꯀꯩꯅꯣ ꯁꯤꯕꯣ? ꯃꯤꯁꯨ ꯅꯠꯇꯦꯅꯦ꯫ ꯑꯦ, ꯁꯥ ꯃꯥꯟꯕ꯭ꯔꯁꯨ ꯃꯥꯟꯗꯦ, ꯃꯤ ꯃꯥꯟꯕ꯭ꯔꯁꯨ ꯃꯥꯟꯗꯦ꯫ ꯊꯤꯔꯦ ꯊꯤꯍꯦ꯫ ꯀꯩꯅꯣ ꯁꯤꯕꯣ? ꯃꯊꯛꯇꯅ ꯀꯦꯆꯨ꯫ ꯑꯦ, ꯀꯩꯅꯣ?" ꯍꯥꯏꯐꯦꯠꯇꯪ ꯌꯦꯡꯉꯝꯃꯤ, ꯑꯗꯨꯒ ꯃꯊꯪ ꯍꯥꯡꯗꯣꯛꯏ꯫ ꯍꯥꯡꯗꯣꯛꯄ ꯃꯇꯝꯗꯗꯤ ꯀꯦꯆꯨ ꯍꯥꯏꯅ ꯃꯌꯦꯛꯅ ꯆꯥꯎꯅ ꯋꯥꯍꯩꯅ ꯏꯔꯒ ꯑꯗꯨꯒꯤ ꯃꯈꯥꯗ ꯃꯉꯣꯟꯗ ꯁꯩꯊꯥꯕꯒꯤ ꯋꯥꯔꯣꯜ ꯈꯔ ꯑꯗꯨꯝ ꯊꯦꯡꯅꯩ꯫ ꯏꯁꯩ ꯁꯩꯔꯦꯡꯒꯤ ꯃꯑꯣꯡꯗꯧꯅ ꯇꯧꯏ꯫ ꯋꯥꯔꯣꯜꯁꯤꯡ ꯑꯗꯨ ꯃꯊꯪ ꯃꯊꯪ ꯁꯨꯝ ꯄꯥꯔꯛꯂꯤ꯫ ꯄꯥꯕꯗꯒꯤ ꯇꯣꯝꯕ ꯅꯨꯡꯉꯥꯏꯔꯕ꯭ꯔꯥ ꯀꯩꯅꯣ ꯈꯪꯗꯦ꯫ ꯀꯦꯆꯨꯒ ꯍꯥꯏꯅꯦ꯫ ꯏꯁꯩꯕꯨ ꯁꯛꯄ ꯅꯨꯡꯉꯥꯏꯅꯤꯅꯦ꯫ ꯀꯦꯆꯨ, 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 ꯀꯦꯆꯨ꯫ ꯀꯔꯤꯅꯣ ꯀꯦꯆꯨ ꯍꯥꯏꯁꯤꯕꯣ? ꯑꯁ, ꯎꯠꯄꯥꯠꯅꯤꯗ, ꯑꯉꯥꯎꯕ ꯃꯤ ꯑꯣꯏꯔꯃꯅꯤꯗ꯫ ꯀꯔꯤꯅꯣ ꯈꯪꯗꯦ, ꯀꯦꯆꯨ ꯀꯦꯆꯨ ꯍꯥꯏꯅ꯫ ꯑꯁꯤꯗꯒꯤ ꯃꯊꯪ ꯃꯊꯪ ꯌꯦꯡꯂꯛꯑꯦ꯫ ꯌꯦꯡꯂꯛꯄ ꯃꯇꯝꯗꯁꯨ ꯃꯥꯒꯤ ꯂꯥꯏꯔꯤꯛ ꯄꯥꯐꯝ ꯀꯥ ꯑꯗꯨꯒꯤ ꯐꯛꯂꯥꯡꯒꯤ ꯃꯊꯛ ꯑꯃꯅꯤꯗ ꯀꯦꯆꯨ ꯍꯥꯏꯅ ꯊꯥꯔꯒ ꯑꯇꯣꯞꯄ ꯋꯥꯍꯩꯁꯤꯡ ꯏꯔꯤꯕ, ꯃꯌꯦꯛꯅ ꯑꯇꯣꯞꯄ ꯃꯌꯦꯛ ꯈꯔꯗ ꯀꯣꯗ ꯂꯦꯡꯒ꯭ꯋꯦꯖꯀꯤ ꯃꯑꯣꯡꯗ ꯃꯥꯅ ꯏꯔꯤꯕ ꯀꯌꯥꯗꯣ ꯇꯣꯝꯕꯅ ꯃꯊꯪ ꯃꯊꯪ ꯄꯥꯔꯦ꯫ ꯑꯃꯨꯛꯁꯨ ꯃꯇꯣꯝꯇ ꯂꯦꯞꯂꯒ ꯀꯣꯏꯌꯦꯡ ꯌꯦꯡꯂꯒ ꯂꯥꯎꯔꯛꯏ, "ꯑꯁ, ꯀꯥꯁꯤ ꯀꯦꯆꯨꯅ ꯄꯤꯛ ꯊꯜꯂꯤꯀꯣ! ꯀꯔꯤꯅꯣ ꯈꯪꯗꯦꯅꯦ, ꯀꯦꯆꯨ ꯃꯌꯥꯝ ꯑꯁꯤꯅ꯫ ꯀꯦꯆꯨ! ꯀꯦꯆꯨ!" ꯑꯁꯨꯝꯅ ꯉꯥꯏꯍꯥꯛꯇꯪ ꯀꯣꯏꯂꯥꯎ ꯂꯥꯎꯔꯝꯃꯤ, ꯑꯇꯩ ꯌꯦꯡꯕ ꯌꯥꯕ ꯀꯌꯥ ꯑꯃ ꯌꯦꯡꯉꯝꯃꯤ꯫ ꯑꯗꯨꯒ ꯃꯍꯥꯛꯇꯤ ꯇꯨꯃꯤꯟꯅ ꯀꯥ ꯑꯗꯨꯒꯤ ꯃꯅꯨꯡꯗꯒꯤ ꯑꯗꯨꯝ ꯊꯣꯔꯛꯏ꯫ ꯀꯦꯆꯨ ꯃꯌꯥꯝ ꯊꯥꯈꯤꯕꯗꯨꯅ ꯊꯣꯔꯛꯂ ꯐꯥꯎꯕꯗ ꯄꯣꯅꯥ ꯊꯥꯖꯤꯜꯂꯝꯂꯒ ꯃꯥꯗꯤ ꯑꯗꯨꯝ ꯁꯣꯜꯂ ꯁꯣꯜꯂ ꯆꯠꯂꯛꯏ꯫ ꯀꯦꯆꯨ, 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 ꯀꯦꯆꯨ꯫ ꯑꯁꯨꯝꯅ ꯆꯠꯂꯛꯄꯗꯨꯅ ꯃꯃꯥꯟꯅꯕ ꯑꯅꯤ ꯂꯩꯔꯤꯕ ꯀꯥ ꯑꯗꯨ ꯌꯧꯔꯦ꯫ ꯃꯥꯅ ꯀꯦꯆꯨ ꯀꯦꯆꯨ ꯁꯣꯜꯂꯒ ꯆꯪꯂꯛꯄꯗꯨꯗ ꯃꯃꯥꯟꯅꯕ ꯑꯅꯤꯗꯨꯅ, "ꯑꯦ, ꯀꯩꯗꯧꯔꯦ ꯇꯣꯝꯕ? ꯀꯦꯆꯨ ꯀꯦꯆꯨ ꯇꯧꯔꯤꯗꯨꯅ?" ꯇꯣꯝꯕꯅ, "ꯅꯈꯣꯏꯅ ꯈꯪꯉꯣꯏꯗ꯫ ꯌꯥꯝ ꯅꯨꯡꯉꯥꯏꯕ ꯃꯌꯦꯛꯅꯤ꯫ ꯑꯩꯁꯨ ꯀꯩꯅꯣ ꯈꯪꯗꯦ, ꯑꯗꯨꯝ ꯁꯣꯜꯂꯤꯕꯅꯤ꯫" ꯀꯣꯛꯆꯥꯎꯅ, "ꯑꯣꯍꯣ, ꯀꯦꯆꯨ꯫ ꯌꯥꯏꯅꯦ, ꯀꯔꯤ ꯂꯣꯟꯅꯣ ꯁꯤꯕꯣ?" ꯑꯃꯗꯨꯁꯨ, "ꯀꯩꯅꯣ ꯀꯦꯆꯨ ꯍꯥꯏꯁꯤꯕꯣ?" ꯃꯈꯣꯏ ꯑꯍꯨꯝ ꯉꯥꯛꯇꯪ ꯃꯇꯦꯛ ꯈꯪꯗꯕꯅ ꯄꯉꯥꯡꯗ ꯉꯥꯡꯅꯩ꯫ ꯑꯁꯨꯝꯅ ꯅꯣꯡꯃ ꯅꯤꯅꯤ ꯑꯗꯨꯝ ꯍꯧꯈꯤ꯫ ꯉꯁꯤꯗꯤ ꯅꯣꯡꯃ ꯄꯥꯟꯕ ꯑꯍꯤꯡ ꯑꯗꯨꯒꯤ ꯅꯨꯃꯤꯗꯥꯡ ꯌꯧꯔꯛꯂꯦ꯫ ꯃꯈꯣꯏ ꯆꯥꯛ ꯆꯥꯅꯔꯦ꯫ ꯆꯥꯛ ꯆꯥꯕ ꯂꯣꯏꯔꯕ ꯇꯨꯡ ꯇꯣꯝꯕꯗꯤ ꯃꯈꯣꯡ ꯍꯥꯝꯅꯤꯡꯂꯛꯄꯗꯒꯤ ꯃꯍꯥꯛ ꯇꯣꯏꯂꯦꯠꯇ ꯆꯪꯈꯤꯔꯝꯃꯤ꯫ ꯇꯣꯏꯂꯦꯠꯇ ꯐꯝꯃꯤ, ꯑꯗꯨꯒ ꯑꯗꯨꯝ ꯐꯝꯅ ꯐꯝꯅ ꯃꯥꯅ ꯅꯝꯕꯔ 2 ꯇꯧꯔꯤꯉꯩ, ꯅꯍꯥꯟ ꯃꯥꯅ ꯆꯪꯈꯤꯕ, ꯅꯍꯥꯟ ꯃꯥꯅ ꯌꯦꯡꯈꯤꯕ ꯆꯤꯡꯂꯦꯝꯕꯒꯤ ꯀꯥ ꯑꯗꯨ ꯅꯤꯡꯁꯤꯡꯂꯛꯏ꯫ ꯅꯤꯡꯁꯤꯡꯂꯛꯄꯗꯒꯤ ꯃꯇꯣꯝꯇ ꯋꯥꯈꯜ ꯑꯃꯗ ꯃꯣꯟꯗꯥ ꯅꯨꯡꯉꯥꯏꯕꯣꯏ ꯀꯔꯤꯑꯣꯏ ꯃꯥꯗꯤ ꯑꯗꯨꯝ ꯁꯛꯂꯨꯔꯤ, ꯁꯣꯜꯂꯨꯔꯤ꯫ ꯀꯦꯆꯨ, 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 ꯀꯦꯆꯨ꯫ ꯑꯁꯨꯝꯅ ꯃꯇꯣꯝꯇ ꯁꯣꯜꯂꯨꯕꯅꯤ꯫ ꯑꯗꯨꯕꯨ ꯉꯥꯏꯍꯥꯛꯇꯪꯒꯤ ꯃꯇꯨꯡꯗꯗꯤ ꯀꯔꯤ ꯀꯝꯗꯧꯔꯛꯂꯤ? ꯃꯥꯅ ꯈꯣꯡ ꯍꯥꯝꯂꯤꯕ ꯇꯣꯏꯂꯦꯠ ꯑꯗꯨꯒꯤ ꯍꯦꯛ ꯃꯅꯤꯡꯂꯣꯝꯗꯒꯤ ꯀꯅꯥꯅꯣ ꯀꯔꯤꯅꯣ ꯈꯪꯗꯕ ꯑꯃꯅ ꯁ꯭ꯄꯤꯀꯔ ꯊꯥꯅ ꯀꯟꯅ ꯂꯥꯎꯔꯛꯄꯒꯤ ꯃꯑꯣꯡꯗ, "ꯇꯨꯝꯕꯨ, ꯇꯨꯝꯕꯨ, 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 ꯇꯨꯝꯕꯨ" ꯀꯟꯅ ꯀꯟꯅ ꯂꯥꯎꯁꯤꯜꯂꯛꯏ꯫ ꯑꯗꯨꯝꯅ ꯈꯣꯟꯖꯦꯜꯗꯨ ꯀꯟꯅ ꯂꯥꯎꯔꯛꯄ ꯃꯇꯝꯗ ꯇꯣꯝꯕꯗꯤ ꯈꯪꯄ꯭ꯔꯦꯛ ꯈꯪꯅ ꯃꯁꯥꯗꯣ "ꯀꯅꯥꯅꯣ? ꯀꯅꯥꯅꯣ?" ꯋꯥꯍꯩꯁꯦ ꯍꯥꯏꯗꯨꯅ ꯀꯣꯏꯔꯩ ꯂꯩꯗꯨꯅ ꯌꯦꯡꯉꯤ꯫ ꯑꯗꯨꯕꯨ ꯀꯅꯥ ꯑꯃꯠꯇ ꯈꯨꯝꯂꯛꯇ꯭ꯔꯦ, ꯀꯅꯥ ꯑꯃꯠꯇ ꯋꯥ ꯉꯥꯡꯂꯛꯇ꯭ꯔꯦ꯫ ꯋꯥ ꯉꯥꯡꯂꯛꯇ꯭ꯔꯕꯁꯨ ꯃꯉꯣꯟꯗ "ꯇꯣꯝꯕ, ꯇꯣꯝꯕ, ꯇꯣꯝꯕ" ꯍꯥꯏꯗꯨꯅ ꯂꯥꯎꯁꯤꯜꯂꯛꯄꯒꯤ ꯈꯣꯟꯖꯦꯜ ꯑꯁꯤ ꯇꯥꯕ ꯃꯇꯝꯗ ꯃꯍꯥꯛ ꯉꯛꯇꯤ ꯉꯛꯏ꯫ ꯇꯣꯏꯂꯦꯠꯁꯤꯒꯤ ꯃꯅꯨꯡꯗ ꯀꯅꯥꯁꯨ ꯂꯩꯕ ꯅꯠꯇꯦ, ꯃꯇꯣꯝꯇꯅꯤ꯫ ꯑꯗꯨꯒ ꯀꯗꯣꯝꯗꯒꯤ ꯀꯔꯝꯅ ꯂꯥꯎꯔꯛꯂꯤꯕ? ꯑꯍꯣꯕꯁꯨ ꯑꯇꯩ ꯊꯣꯏꯗꯣꯛꯄ ꯂꯩꯕ ꯅꯠꯇꯦ꯫ ꯃꯈꯣꯡ ꯍꯥꯝꯕꯒ ꯌꯥꯈꯤꯗ꯭ꯔꯦ꯫ ꯀꯥꯈꯠꯈ꯭ꯔ ꯃꯥꯜꯂꯦ꯫ ꯇꯣꯝꯕ ꯌꯥꯝꯅ ꯊꯨꯅ ꯂꯣꯏꯁꯤꯜꯂꯤ, ꯑꯗꯨꯒ ꯆꯦꯟꯊꯣꯔꯛꯏ꯫ ꯃꯃꯥꯟꯅꯕ ꯑꯅꯤꯗꯨꯒꯤ ꯃꯅꯥꯛ ꯌꯧꯔꯦ꯫ ꯃꯃꯥꯟꯅꯕ ꯑꯅꯤꯗ ꯃꯥꯅ ꯉꯛꯅ ꯇꯝꯃꯤ, "ꯑꯦ, ꯏꯇꯥꯎ, ꯀꯣꯛꯆꯥꯎ, ꯔꯟꯖꯤꯠ, ꯑꯁ, ꯇꯣꯏꯂꯦꯠꯇ ꯀꯩꯅꯣꯝꯃ ꯇꯧꯍꯧꯏꯅꯦ, ꯇꯣꯏꯂꯦꯠꯇ ꯀꯩꯅꯣꯝꯃ ꯇꯧꯍꯧꯏꯅꯦ꯫" ꯀꯣꯛꯆꯥꯎꯅ, "ꯀꯔꯤ ꯑꯃꯨꯛ ꯇꯧꯔꯦ? ꯅꯪꯒꯤ ꯍꯧꯅꯕꯤ ꯍꯧꯔꯕ꯭ꯔꯥ?" "ꯑꯁ, ꯅꯠꯇꯦ ꯍꯥꯏꯕꯅꯤꯅꯦ꯫ ꯑꯩꯅ ꯇꯣꯏꯂꯦꯠꯇ ꯐꯝꯂꯤꯉꯩ ꯑꯩꯒꯤ ꯃꯤꯡ ꯀꯧꯔꯒ ꯀꯟꯅ ꯀꯟꯅ ꯂꯥꯎꯁꯤꯜꯂꯛꯏꯕ꯫" ꯔꯟꯖꯤꯠꯅ, "ꯏ, ꯑꯗꯨꯗꯤ ꯀꯅꯥꯅ?" ꯀꯣꯛꯆꯥꯎꯁꯨ, "ꯀꯩꯅꯣ ꯍꯥꯏꯔꯤꯗꯨꯕꯣ? ꯑꯆꯨꯝꯕ꯭ꯔꯥꯅꯦ?" ꯇꯣꯝꯕꯅ, "ꯑꯆꯨꯝꯕꯅꯤ꯫ ꯑꯩꯗꯤ ꯐꯝꯂꯒ ꯑꯗꯨꯝ ꯏꯁꯩ ꯉꯪꯗꯨꯅ ꯂꯩꯔꯨꯕꯅꯤ꯫ ꯑꯗꯨꯕꯨ ꯑꯩꯅ ꯁꯛꯂꯤꯕꯗꯨꯒꯤ ꯁꯨꯔ ꯆꯞ ꯃꯥꯟꯅꯅ 'ꯇꯣꯝꯕ, ꯇꯣꯝꯕ, ꯇꯣꯝꯕ' ꯂꯥꯎꯁꯤꯜꯂꯛꯏꯅꯦ꯫ ꯂꯥꯛꯑꯣ, ꯑꯃꯨꯛꯇ ꯌꯦꯡꯁꯤ꯫" ꯇꯣꯝꯕꯅ ꯌꯥꯝꯅ ꯁꯤꯔꯤꯌꯁ ꯑꯣꯏꯅ ꯍꯥꯏꯔꯤꯕ ꯋꯥꯗꯨꯗ ꯃꯈꯣꯏ ꯑꯅꯤ ꯊꯥꯖꯩ꯫ ꯑꯗꯨꯒ ꯃꯈꯣꯏ ꯑꯍꯨꯝ ꯄꯨꯟꯅ ꯆꯪꯗꯨꯅ ꯇꯣꯏꯂꯦꯠꯇꯨꯒꯤ ꯃꯈꯣꯡꯗ ꯃꯈꯣꯏ ꯂꯦꯞꯏ, ꯑꯗꯨꯒ ꯃꯅꯨꯡꯗ ꯌꯦꯡꯉꯤ꯫ ꯀꯅꯥ ꯑꯃꯠꯇ ꯂꯩꯕ, ꯀꯅꯥ ꯑꯃꯠꯇ ꯊꯣꯔꯛꯄꯗꯤ ꯎꯗꯦ꯫ ꯔꯟꯖꯤꯠꯅ, "ꯅꯪꯕꯨ ꯀꯔꯤ ꯍꯥꯏꯔꯨꯕ? ꯅꯪꯅ ꯀꯔꯤ ꯍꯥꯏꯕꯗ ꯈꯨꯝꯃꯛꯏꯅꯣꯕ?" ꯇꯣꯝꯕꯅ, "ꯑꯩꯗꯤ ꯆꯨꯝꯅ ꯑꯗꯨꯝ ꯐꯝꯅ ꯅꯍꯥꯟ ꯑꯩꯈꯣꯏꯅ ꯍꯥꯏꯅꯕ ꯃꯤꯡꯗꯣ, ꯑꯩꯗꯤ ꯀꯩꯅꯣ ꯈꯪꯗꯕꯅꯤꯅ ꯀꯦꯆꯨ, ꯀꯦꯆꯨ, ꯀꯦꯆꯨ ꯑꯗꯨꯝ ꯍꯥꯏꯔꯨꯕꯅꯤ꯫ ꯑꯗꯨꯀꯥꯟꯗ" ꯍꯥꯏꯕꯁꯦ ꯍꯦꯛ ꯃꯈꯥ ꯇꯥꯗ꯭ꯔꯤꯉꯩ ꯑꯁꯣꯝꯂꯣꯝꯗꯒꯤ ꯑꯗꯨꯝ ꯂꯥꯎꯔꯛꯂꯦ, "ꯇꯣꯝꯕ, ꯇꯣꯝꯕ, ꯇꯣꯝꯕ!" ꯈꯣꯟꯖꯦꯜ ꯑꯁꯤ ꯍꯧꯖꯤꯛꯇꯤ ꯔꯟꯖꯤꯠ ꯑꯃꯗꯤ ꯀꯣꯛꯆꯥꯎꯁꯨ ꯇꯥꯔꯕꯅꯤ꯫ ꯋꯥꯍꯩꯗꯨ ꯇꯥꯕꯗ ꯃꯈꯣꯏ ꯑꯍꯨꯝ ꯈꯪꯄ꯭ꯔꯦꯛ ꯈꯪꯉꯤ꯫ "ꯑꯦ, ꯀꯅꯥꯅꯣ? ꯀꯅꯥꯅꯣ?" ꯃꯈꯣꯏꯅ ꯌꯥꯝꯅ ꯉꯛꯅ ꯑꯗꯨꯝꯅ ꯌꯦꯡꯂꯕꯁꯨ ꯀꯅꯥꯃꯠꯇ ꯀꯔꯤꯃꯠꯇ ꯇꯧꯔꯛꯇꯦ, ꯃꯈꯥ ꯇꯥꯅ ꯋꯥ ꯑꯃꯠꯇ ꯉꯥꯡꯂꯛꯇꯦ꯫ ꯃꯁꯤꯗꯒꯤ ꯃꯈꯣꯏ ꯑꯍꯨꯝꯅ ꯆꯤꯡꯅꯕ ꯍꯦꯜꯂꯛꯄꯗꯒꯤ ꯃꯊꯛꯇ ꯀꯥꯁꯦ, ꯃꯊꯛꯀꯤ ꯕꯥꯜꯀꯣꯅꯤꯗ ꯃꯤ ꯂꯩꯕ꯭ꯔꯥ ꯌꯦꯡꯁꯤ ꯍꯥꯏꯗꯨꯅ ꯃꯈꯣꯏ ꯑꯍꯨꯝ ꯐꯤꯡꯅ ꯃꯊꯛ ꯀꯥꯈꯠꯂꯛꯏ꯫ ꯃꯈꯣꯏꯅ ꯀꯥꯔꯛꯂꯤꯕꯁꯤꯁꯨ ꯑꯇꯩ ꯑꯃꯠꯇ ꯅꯠꯇꯦ, ꯇꯣꯏꯂꯦꯠꯇꯨꯒꯤ ꯃꯅꯤꯡꯗ ꯚꯦꯟꯇꯤꯂꯦꯁꯟ ꯌꯥꯎꯗꯅ ꯑꯍꯣꯕꯤ ꯑꯃ ꯂꯩꯔꯤ꯫ ꯑꯗꯣꯝꯗꯒꯤ ꯊꯣꯔꯛꯄ ꯈꯣꯟꯖꯦꯜꯅꯤ꯫ ꯃꯊꯛꯂꯣꯝꯗꯒꯤ ꯃꯤꯅ ꯉꯥꯡꯂꯛꯄ ꯃꯥꯟꯕꯒꯤ ꯈꯣꯟꯖꯦꯜꯗꯨ ꯇꯥꯕꯗꯒꯤ ꯃꯈꯣꯏꯅ ꯃꯊꯛꯀꯤ ꯕꯥꯜꯀꯣꯅꯤꯗꯨꯒꯤ ꯃꯊꯛꯇ ꯀꯥꯔꯛꯄꯅꯤ꯫ ꯃꯊꯛ ꯌꯧꯔꯛꯄꯗ ꯃꯈꯣꯏ ꯃꯤ ꯑꯅꯤ ꯑꯍꯨꯝ ꯃꯊꯛꯇ ꯐꯝꯂꯝꯃꯤ꯫ ꯐꯝꯂꯤꯕꯗꯨꯅ ꯁꯦꯀꯦꯟꯒꯤ ꯐ꯭ꯂꯣꯔꯗ ꯂꯩꯕ ꯃꯈꯣꯏ ꯈꯔ ꯐꯝꯕꯅꯤ꯫ ꯇꯁꯦꯡꯕꯗꯤ ꯃꯈꯣꯏꯅ ꯂꯥꯎꯔꯛꯄ, ꯃꯈꯣꯏꯅ ꯉꯥꯡꯕꯗꯤ ꯅꯠꯇꯕꯅꯤ꯫ ꯃꯈꯣꯏ ꯍꯥꯏꯐꯦꯠ ꯀꯥꯔꯛꯂꯒ ꯌꯦꯡꯕ ꯃꯇꯝꯗ ꯃꯈꯣꯏ ꯃꯤ ꯑꯅꯤ ꯑꯍꯨꯝ ꯐꯝꯕꯒꯤ ꯄꯥꯔꯇꯤ ꯇꯧꯕꯒꯤ ꯃꯑꯣꯡ ꯈꯔ ꯎꯔꯤꯕꯗꯣ, ꯃꯗꯨ ꯎꯕꯗꯒꯤ ꯃꯈꯣꯏ ꯑꯍꯨꯝꯅ ꯈꯜꯂꯤ, "ꯑꯦ, ꯃꯤ ꯑꯇꯩ ꯂꯩꯔꯤ ꯃꯥꯜꯂꯦ꯫ ꯃꯈꯥꯒꯤ ꯐ꯭ꯂꯣꯔꯒꯤ ꯃꯤꯑꯣꯏꯁꯤꯡ ꯑꯣꯏꯔ ꯃꯥꯜꯂꯦ꯫ ꯑꯁ, ꯑꯃꯨꯛ ꯉꯥꯡꯅꯔꯒ ꯐꯔꯛ ꯇꯥꯅꯕꯅꯤ꯫" ꯇꯣꯝꯕꯅ, "ꯑꯗꯨꯕꯨ ꯑꯩꯒꯤ ꯃꯤꯡꯗꯤ ꯃꯈꯣꯏꯅ ꯀꯔꯝꯅ ꯈꯪꯂꯤꯕ? ꯑꯦ, ꯑꯁ, ꯑꯩ ꯅꯨꯡꯉꯥꯏꯇꯦꯗ꯫ ꯑꯩꯅ ꯀꯦꯖꯨ ꯄꯜꯂꯨꯕꯒꯤꯗꯃꯛꯇ ꯑꯩꯉꯣꯟꯗ ꯃꯤꯡ ꯀꯧꯔꯒ ꯂꯛꯅꯔꯛꯄꯁꯤꯗꯤ ꯅꯨꯡꯉꯥꯏꯇꯦ꯫ ꯆꯪꯒꯦ, ꯑꯩ ꯆꯪꯒꯦ꯫" ꯀꯣꯛꯆꯥꯎ ꯑꯃꯗꯤ ꯔꯟꯖꯤꯠꯅ ꯇꯣꯝꯕ ꯐꯥꯔꯝꯃꯤ꯫ "ꯆꯪꯒꯅꯨ, ꯆꯪꯒꯅꯨ" ꯍꯥꯏꯔꯤ꯫ ꯑꯁꯨꯝꯅ ꯃꯈꯣꯏ ꯑꯍꯨꯝ ꯑꯃꯨꯛ ꯀꯨꯝꯊꯔꯛꯂꯦ꯫ ꯃꯥꯒꯤ ꯃꯥꯒꯤ ꯀꯥꯗ ꯂꯩꯔꯦ꯫ ꯂꯥꯏꯔꯤꯛ ꯄꯥꯕ ꯌꯥꯕꯁꯤꯡ ꯑꯗꯨꯝ ꯄꯥꯅꯔꯦ꯫ ꯐꯝꯂꯤ꯫ ꯇꯣꯝꯕ ꯂꯥꯏꯔꯤꯛ ꯄꯥꯗꯨꯅ ꯐꯃꯨꯡꯗ ꯂꯩꯔꯝꯕꯗꯒꯤ ꯐꯠ ꯀꯨꯝꯊꯩ꯫ ꯑꯗꯨꯒ ꯂꯥꯏꯔꯤꯛ ꯑꯗꯨ ꯄꯥꯏꯗꯨꯅ ꯀꯣꯏꯆꯠ ꯆꯠꯇꯨꯅ ꯑꯗꯨꯝ ꯄꯥꯔꯤ꯫ ꯍꯪꯒꯠ ꯍꯟꯗꯥ ꯆꯠꯀꯅꯤ, ꯑꯗꯨꯒ ꯃꯈꯣꯏꯒꯤ ꯀꯥꯔꯣꯝꯗ ꯑꯃꯨꯛ ꯆꯠꯂꯛꯀꯅꯤ, ꯑꯗꯨꯝ ꯄꯥꯅ ꯄꯥꯅ ꯆꯠꯀꯅꯤ꯫ ꯂꯥꯏꯔꯤꯛ ꯄꯥꯅ ꯄꯥꯅ ꯋꯥꯈꯜ ꯑꯃꯗ ꯑꯗꯨꯝ ꯆꯠꯈꯤꯕꯗꯨꯅ ꯍꯟꯗꯛꯃꯨꯛꯁꯨ ꯉꯁꯤꯗꯤ ꯃꯥꯅ ꯆꯤꯡꯂꯦꯝ ꯂꯩꯔꯝꯕ ꯀꯥ ꯑꯁꯤꯒꯤ ꯄꯣꯅꯥ ꯑꯗꯨ ꯇꯞꯅ ꯍꯥꯡꯗꯣꯛꯏ꯫ ꯑꯗꯨꯒ ꯀꯥ ꯑꯗꯨꯒꯤ ꯃꯅꯨꯡꯗ ꯑꯗꯨꯝ ꯆꯪꯈ꯭ꯔꯦ ꯃꯍꯥꯛꯇꯤ꯫ ꯆꯤꯡꯂꯦꯝꯕꯒꯤ ꯐꯃꯨꯡꯗꯨꯗ ꯐꯝꯃꯤ, ꯑꯗꯨꯒ ꯑꯗꯨꯝ ꯄꯥꯔꯤ꯫ ꯀꯔꯤꯒꯨꯝꯕ ꯈꯔ ꯅꯤꯡꯁꯤꯡꯂꯤ, ꯀꯔꯤꯒꯨꯝꯕ ꯈꯔ ꯑꯗꯨꯝ ꯌꯦꯡꯂꯤ꯫ ꯑꯗꯨꯝ ꯌꯦꯡꯂꯝꯕꯗꯒꯤ ꯐꯃꯨꯡꯗꯨꯒꯤ ꯃꯊꯛꯇ ꯐꯝꯅ ꯐꯝꯅ ꯂꯣꯡꯅ ꯑꯃꯨꯛ ꯍꯥꯏꯊꯔꯛꯏ꯫ ꯑꯗꯨꯒ ꯂꯥꯏꯔꯤꯛꯇꯨ ꯂꯣꯡꯅ ꯄꯥꯔꯝꯕꯗꯒꯤ ꯇꯣꯝꯕ ꯉꯥꯏꯍꯥꯛꯇꯪꯒꯤ ꯃꯇꯨꯡꯗꯗꯤ ꯑꯗꯨꯝ ꯎꯏꯊꯔꯛꯂꯦ꯫ ꯃꯍꯥꯛ ꯇꯨꯝꯊꯈꯤꯔꯝꯃꯤ꯫ ꯑꯇꯣꯞꯄ ꯑꯅꯤꯗꯨꯅ ꯑꯁꯣꯝꯗ ꯂꯥꯏꯔꯤꯛ ꯄꯥꯔꯤ꯫ ꯑꯁꯨꯝ ꯇꯨꯝꯊꯈꯤꯕꯗꯒꯤ ꯃꯪ ꯑꯣꯏ ꯍꯥ ꯑꯣꯏ ꯀꯔꯤ ꯑꯣꯏ ꯇꯣꯝꯕꯒꯤ ꯃꯪꯂꯥꯟꯗꯨ ꯎꯔꯛꯂꯦ꯫ ꯃꯔꯨ ꯀꯣꯛꯄ, ꯃꯥꯅ ꯊꯤ ꯍꯥꯏꯕ ꯁꯛꯇꯝ ꯑꯗꯨ ꯊꯣꯔꯛꯂꯦ꯫ ꯑꯗꯨꯒ ꯃꯥꯒꯤ ꯅꯥꯀꯟꯗ ꯂꯦꯞꯂꯒ ꯂꯛꯅꯔꯔꯤ, ꯃꯉꯣꯟꯗ ꯋꯥ ꯀꯌꯥ ꯑꯃ ꯍꯥꯏꯔꯤ꯫ "ꯑꯩꯕꯨ ꯊꯤ ꯍꯥꯏꯕ? ꯅꯪ ꯑꯩ ꯑꯃꯨꯛꯇ ꯎꯗ꯭ꯔꯤꯕ꯭ꯔꯥ? ꯉꯁꯤꯗꯤ ꯑꯊꯤꯕ ꯑꯩꯁꯦ ꯅꯪꯅ ꯐꯖꯍꯜꯂꯣ꯫ ꯀꯔꯤꯒꯨꯝꯕ ꯐꯖꯍꯟꯕ ꯉꯝꯗꯕ ꯇꯥꯔꯕꯗꯤ ꯅꯪ ꯈꯪꯒꯅꯤ꯫ ꯑꯗꯨꯒ ꯑꯩꯒꯤ ꯃꯤꯡꯕꯨ ꯇꯣꯏꯅ ꯇꯣꯏꯅ ꯀꯧꯗꯨꯅ ꯅꯪ ꯂꯛꯅꯕ, ꯅꯪ ꯈꯪꯂꯒꯗꯕꯅꯤ, ꯈꯪꯂꯒꯗꯕꯅꯤ ꯅꯪ꯫ ꯊꯣꯡ ꯑꯁꯤ ꯂꯣꯟꯁꯤꯜꯂꯅꯤ, ꯊꯣꯡ ꯑꯁꯤ ꯂꯣꯟꯁꯤꯜꯂꯅꯤ꯫ ꯅꯪ ꯀꯅꯥꯅ ꯀꯩꯗꯧꯒꯦꯕ? ꯑꯩꯒꯤ ꯊꯕꯛ ꯅꯪꯅ ꯄꯤꯒꯗꯕꯅꯤ꯫ ꯅꯪꯅ ꯑꯩꯕꯨ ꯂꯛꯅꯕ, ꯑꯩꯕꯨ ꯀꯔꯦꯝꯅꯕꯒꯤ ꯑꯩꯒꯤ ꯊꯕꯛ ꯅꯪꯅ ꯄꯤꯒꯗꯕꯅꯤ꯫ ꯀꯔꯤꯒꯨꯝꯕ ꯄꯤꯗꯕ ꯇꯥꯔꯕꯗꯤ ꯅꯪ ꯌꯦꯡꯉꯣ, ꯅꯪ ꯌꯦꯡꯉꯣ꯫" ꯑꯁꯨꯝꯅ ꯃꯔꯨ ꯀꯣꯛꯄ ꯁꯛꯇꯝ ꯑꯗꯨꯅ ꯃꯉꯣꯟꯗ ꯍꯥꯏꯔꯤꯕ ꯉꯥꯡꯂꯤꯕꯗꯨ ꯇꯁꯦꯡꯕꯃꯛꯇꯤ ꯃꯪꯂꯥꯟ ꯅꯠꯇꯦ꯫ ꯑꯗꯨꯕꯨ ꯇꯣꯝꯕꯅ ꯇꯨꯝꯕ ꯃꯇꯝꯗ ꯃꯉꯣꯟꯗ ꯎꯔꯤꯕꯗꯤ ꯃꯪ ꯑꯣꯏ ꯀꯔꯤ ꯑꯣꯏ ꯎꯕꯅꯤ꯫ ꯇꯣꯝꯕꯅ ꯃꯤꯠ ꯎꯏꯁꯤꯜꯂꯒ ꯃꯪꯂꯥꯟꯗꯨꯗ ꯃꯥꯅ ꯀꯔꯦꯝꯅꯕꯣꯏ ꯀꯔꯤ ꯑꯣꯏ, "ꯍꯦ, ꯑꯩ ꯅꯪꯕꯨ ꯀꯧꯗꯦ꯫ ꯀꯅꯥꯅ ꯑꯩ ꯅꯪꯕꯨ ꯀꯧꯏ ꯍꯥꯏꯔꯤꯕ?" ꯃꯔꯨ ꯀꯣꯛꯄꯗꯨꯅ, "ꯅꯪꯅ ꯀꯦꯆꯨ ꯀꯦꯆꯨ ꯇꯧꯗꯨꯅ ꯑꯩꯕꯨ ꯀꯧꯕ ꯅꯠꯇ꯭ꯔꯥ? ꯄꯤꯌꯨ, ꯑꯩꯒꯤ ꯊꯕꯛ ꯄꯤꯌꯨ꯫" ꯇꯣꯝꯕꯅ, "ꯆꯠꯂꯣ ꯍꯦ, ꯁꯛꯇꯥꯗꯨꯒ ꯀꯦꯆꯨ ꯀꯦꯆꯨ ꯀꯥꯏꯅ꯫ ꯅꯪꯒꯤ ꯃꯤꯡ ꯀꯦꯆꯨ ꯀꯧꯕ꯭ꯔꯥ? ꯑꯩ ꯅꯪꯕꯨ ꯀꯧꯗꯦ꯫ ꯆꯠꯂꯣ, ꯑꯩ ꯉꯥꯏꯍꯥꯛꯇ ꯄꯣꯊꯥꯒꯦ꯫" "ꯌꯥꯗꯦ, ꯑꯩꯒꯤ ꯊꯕꯛ ꯄꯤꯗ꯭ꯔꯕꯗꯤ ꯑꯩ ꯆꯠꯂꯣꯏ, ꯆꯠꯂꯣꯏ, ꯅꯠꯇ꯭ꯔꯗꯤ ꯅꯪ ꯊꯣꯛꯍꯜꯂꯣꯏ, ꯊꯣꯛꯍꯜꯂꯣꯏ" ꯍꯥꯏꯗꯨꯅ ꯉꯔꯪ ꯉꯔꯪ ꯉꯪꯂꯤ꯫ ꯃꯔꯨ ꯀꯣꯛꯄ ꯁꯛꯇꯝ ꯑꯗꯨꯁꯨ ꯄꯪꯆꯥꯎ ꯆꯥꯎꯕ ꯅꯠꯇꯦ, ꯆꯥꯎꯔꯥꯛꯅ ꯐꯤꯠ 2ꯃꯨꯛꯇꯤ ꯋꯥꯡꯒꯅꯤ꯫ ꯉꯔꯪ ꯉꯔꯪ ꯉꯪꯗꯨꯅ, "ꯑꯩꯒꯤ ꯊꯕꯛ ꯄꯤꯗꯕ ꯇꯥꯔꯕꯗꯤ ꯅꯪ ꯆꯠꯄ ꯌꯥꯔꯣꯏ, ꯅꯪꯕꯨ ꯑꯩꯅ ꯌꯩꯒꯅꯤ, ꯌꯩꯒꯅꯤ" ꯇꯞꯇꯅ ꯍꯥꯏꯔꯤ꯫ ꯇꯣꯝꯕꯁꯨ ꯃꯃꯤꯠ ꯎꯏꯁꯤꯟ ꯎꯏꯁꯤꯟꯅ ꯑꯗꯨꯝ ꯍꯥꯏꯔꯛꯏ, "ꯐꯔꯦ, ꯐꯔꯦ, ꯅꯪ ꯊꯕꯛ ꯌꯥꯝꯅ ꯄꯥꯝꯂꯕꯗꯤ ꯇꯨ, ꯑꯩꯒꯤ ꯃꯥꯏꯁꯦ ꯎꯔꯤꯡ ꯈꯔ ꯊꯨꯡꯕꯅꯤ꯫ ꯑꯁꯦ ꯐꯖꯅ ꯍꯟꯒꯥꯏꯌꯨ, ꯑꯗꯨꯒ ꯎꯔꯤꯡꯁꯤꯡꯁꯦ ꯆꯨꯞꯈꯥꯏꯌꯨ꯫" ꯇꯣꯝꯕꯅ ꯑꯗꯨꯝꯅ ꯍꯦꯛ ꯍꯥꯏꯔꯨꯕꯗꯒꯤ ꯃꯤꯀꯨꯞ ꯈꯔꯒꯤ ꯃꯇꯨꯡꯗꯗꯤ ꯇꯣꯝꯕꯒꯤ ꯃꯃꯥꯏ ꯑꯗꯣ ꯑꯗꯨꯝ ꯎꯔꯤꯡ ꯆꯨꯞꯄꯤꯔꯛꯏ꯫ ꯇꯁꯦꯡꯕꯗꯤ ꯃꯁꯤ ꯇꯥꯏꯕꯪꯅꯤ꯫ ꯇꯣꯝꯕꯅ ꯃꯪꯗ ꯁꯣꯜꯂꯤꯕꯅꯤ, ꯃꯪꯗ ꯍꯥꯏꯖꯕꯅꯤ꯫ ꯑꯗꯨ ꯆꯞꯄ ꯂꯣꯏꯕꯗꯒꯤ ꯂꯣꯏꯔꯦ꯫ ꯑꯇꯩꯗꯤ? ꯑꯇꯩ ꯍꯥꯏꯔꯛꯑꯣ, ꯑꯇꯩ ꯍꯥꯏꯔꯛꯑꯣ꯫ ꯇꯣꯝꯕꯅ, "ꯌꯥꯔꯦ, ꯊꯕꯛ ꯑꯃ ꯂꯣꯏꯔꯕꯗꯤ ꯌꯥꯔꯦ꯫" "ꯌꯥꯗꯦ, ꯉꯁꯤꯒꯤ ꯄꯨꯡ 12 ꯂꯥꯟꯗ꯭ꯔꯤ ꯐꯥꯎꯕ ꯑꯩꯒꯤꯗꯃꯛ ꯄꯤꯒꯗꯕꯅꯤ꯫ ꯌꯥꯗꯦ, ꯍꯥꯏꯔꯛꯑꯣ, ꯍꯥꯏꯔꯛꯑꯣ꯫" ꯇꯣꯝꯕꯅ, "ꯍꯩꯃꯥ, ꯑꯁꯤꯗꯤ ꯃꯇꯥ ꯑꯃꯅꯤꯗꯅ꯫ ꯀꯔꯤ ꯊꯕꯛ ꯄꯤꯅꯤ? ꯑꯦ, ꯑꯩꯕꯨ ꯀꯔꯤ ꯍꯥꯏꯒꯅꯤ?" ꯑꯗꯨꯝ ꯈꯜꯂꯤ꯫ ꯈꯜꯂꯝꯕꯗꯒꯤ ꯇꯣꯝꯕꯅ ꯍꯥꯏꯔꯛꯏ, "ꯐꯔꯦ, ꯅꯪꯒꯤ ꯊꯕꯛ ꯑꯃꯒ ꯍꯥꯏꯒꯦ꯫ ꯑꯩꯒꯤ ꯃꯤꯠꯁꯦ ꯂꯥꯏꯔꯤꯛ ꯍꯦꯛ ꯄꯥꯕꯒ ꯑꯗꯨꯝ ꯄꯤ ꯇꯥꯔꯛꯏ꯫ ꯑꯩꯒꯤ ꯃꯤꯠꯁꯦ ꯈꯔ ꯁꯣꯛꯄꯅꯤ꯫ ꯍꯧꯖꯤꯛꯁꯨ ꯑꯩ ꯂꯥꯏꯔꯤꯛ ꯄꯥꯔꯝꯕꯅꯤ꯫ ꯀꯣꯛꯁꯤ ꯌꯥꯝꯅ ꯉꯥꯎꯏ꯫ ꯅꯍꯥꯛꯅ ꯀꯣꯛꯁꯤꯗ ꯑꯃꯨꯛꯇ ꯅꯝꯕꯤꯌꯨ꯫ ꯅꯪꯒꯤ ꯊꯕꯛꯅꯦ ꯁꯦ꯫" ꯋꯥꯍꯩꯗꯨ ꯍꯥꯏꯔꯛꯄꯗꯒꯤ ꯃꯤꯀꯨꯞ ꯈꯔꯒꯤ ꯃꯇꯨꯡꯗꯗꯤ ꯃꯔꯨ ꯀꯣꯛꯄ ꯀꯦꯆꯨꯅ ꯃꯥꯒꯤ ꯃꯀꯣꯛꯇ ꯇꯞꯅ ꯇꯞꯅ ꯅꯝꯕꯤꯔꯝꯃꯤ꯫ ꯑꯗꯨꯒ ꯃꯥꯒꯤ ꯃꯍꯩ ꯑꯉꯛꯄꯅꯤ꯫ ꯃꯥꯒꯤ ꯃꯃꯤꯠ ꯅꯨꯡꯉꯥꯏꯇꯕ, ꯂꯥꯏꯔꯤꯛ ꯄꯥꯕ ꯃꯇꯝꯗ ꯃꯄꯤ ꯇꯥꯔꯤꯕ ꯀꯌꯥꯗꯣ ꯑꯗꯨꯝ ꯅꯥꯜꯂꯝꯂꯒ ꯃꯗꯣ ꯐꯍꯟꯕꯤꯔꯝꯃꯤ꯫ ꯇꯣꯝꯕꯗꯤ ꯈꯪꯗꯦ꯫ "ꯂꯣꯏꯔꯦ꯫ ꯐꯔꯅꯤ꯫ ꯅꯪ ꯐꯔꯅꯤ꯫" ꯇꯣꯝꯕꯅ, "ꯑꯦ, ꯑꯁꯦꯡꯕ ꯐꯔꯗ꯭ꯔꯅꯦ?" "ꯐꯔꯅꯤ꯫ ꯍꯥꯏꯔꯛꯑꯣ, ꯍꯥꯏꯔꯛꯑꯣ꯫ ꯅꯠꯇ꯭ꯔꯗꯤ ꯅꯪ ꯐꯃꯨꯡꯗꯒꯤ ꯆꯤꯡꯊꯔꯅꯤ, ꯐꯃꯨꯡꯗꯒꯤ ꯆꯤꯡꯊꯔꯅꯤ꯫" ꯏꯇꯦꯟ ꯇꯦꯜꯂꯕ, ꯃꯔꯨ ꯀꯣꯛꯄ, ꯌꯦꯡꯕꯗ ꯍꯩꯅꯗ꯭ꯔꯕ ꯁꯛꯇꯝ ꯑꯗꯨꯅ ꯃꯈꯣꯡꯗ ꯄꯥꯏꯔꯒ ꯆꯤꯡꯂꯛꯄꯗꯗꯤ ꯇꯣꯝꯕꯅ, "ꯃꯁꯤ ꯇꯧꯒꯦ ꯌꯦꯡꯉꯨ, ꯃꯁꯤ ꯊꯤꯛ ꯇꯧꯒꯦ ꯌꯦꯡꯉꯨ꯫" ꯑꯁꯨꯝꯅ ꯉꯥꯏꯍꯥꯛꯇꯪ ꯋꯥꯈꯜ ꯈꯜꯂꯕ ꯇꯨꯡꯗꯗꯤ ꯋꯥꯈꯜ ꯑꯃ ꯂꯥꯛꯂꯦ꯫ ꯊꯥꯏꯅ ꯑꯍꯟꯁꯤꯡꯅ ꯀꯔꯤꯅ ꯍꯥꯏꯕꯤꯔꯝꯕ, ꯂꯤꯕꯤꯔꯝꯕ ꯍꯤꯡꯆꯥꯕꯤꯒꯤ ꯊꯕꯛ ꯄꯤꯈꯤꯕ ꯅꯨꯄꯥ ꯑꯗꯨꯒꯤ ꯋꯥꯔꯤꯗꯨ ꯅꯤꯡꯁꯤꯡꯂꯛꯏ꯫ ꯃꯁꯤꯗꯒꯤ ꯇꯣꯝꯕꯅ ꯃꯥꯒꯤ ꯃꯁꯝ ꯁꯝꯅꯥ ꯑꯃꯈꯛ ꯐꯣꯏꯔꯝꯃꯤ꯫ ꯑꯗꯨꯒ ꯇꯣꯝꯕꯅ ꯄꯤꯔꯤ, "ꯁꯦ, ꯅꯪꯒꯤ ꯊꯕꯛꯅꯤ꯫ ꯃꯁꯤ ꯆꯨꯝꯃꯨ꯫ ꯏꯇꯤꯡ ꯇꯤꯡꯍꯜꯂꯨ, ꯆꯨꯝꯍꯟꯒꯗꯕꯅꯤ꯫" ꯑꯗꯨꯝꯅ ꯍꯥꯏꯔꯒ ꯇꯣꯝꯕꯗꯤ ꯑꯗꯨꯝ ꯂꯩꯈ꯭ꯔꯦ꯫ ꯃꯔꯨ ꯀꯣꯛꯄ ꯀꯦꯆꯨꯅ ꯁꯝ ꯑꯗꯨ ꯇꯥꯞ ꯄꯥꯏ꯫ ꯑꯗꯨꯒ ꯃꯇꯤꯟ ꯊꯥꯛ ꯊꯥꯛꯇꯨꯅ ꯃꯥꯅ ꯆꯨꯝꯃꯤ꯫ ꯆꯨꯝꯂꯤꯕ ꯈꯨꯗꯤꯡ ꯑꯗꯨꯝ ꯈꯣꯏꯕ ꯍꯦꯟꯖꯤꯜꯂꯛꯏ꯫ "ꯏ, ꯏ!" ꯑꯁꯨꯝꯅ ꯃꯈꯣꯏꯒꯤ ꯇꯦꯕꯜꯗꯨꯒꯤ ꯃꯊꯛꯇ ꯐꯝꯂꯒ ꯃꯍꯥꯛ ꯃꯇꯣꯝꯇ ꯆꯨꯝꯂꯤ꯫ ꯑꯗꯨꯕꯨ ꯃꯇꯝꯗꯤ ꯐꯅꯌꯥꯝꯅ ꯊꯦꯡꯖꯤꯟꯈ꯭ꯔꯦ꯫ ꯑꯍꯤꯡꯒꯤ ꯄꯨꯡ 12 ꯇꯥꯔꯛꯄꯗꯒꯤ ꯀꯦꯆꯨꯗꯤ ꯑꯗꯨꯝ ꯃꯥꯡꯈ꯭ꯔꯦ꯫ ꯃꯥꯒꯤ ꯃꯇꯝ ꯂꯣꯏꯈ꯭ꯔꯦ꯫ ꯃꯃꯥꯟꯅꯕ ꯑꯅꯤꯗꯨꯁꯨ ꯂꯥꯏꯔꯤꯛ ꯄꯥꯔꯝꯕꯗꯒꯤ ꯑꯍꯤꯡꯒꯤ ꯃꯇꯝ ꯐꯅꯌꯥꯝꯅ ꯊꯦꯡꯂꯕꯅꯤꯅ ꯃꯈꯣꯏꯅ ꯇꯣꯝꯕ ꯀꯧꯕ ꯂꯥꯛꯏ꯫ ꯇꯣꯝꯕꯗꯤ ꯆꯤꯡꯂꯦꯝꯕꯒꯤ ꯀꯥꯗ ꯇꯨꯝꯂꯤꯕꯅꯤ꯫ ꯉꯁꯥꯏ ꯃꯈꯩ ꯃꯥꯅ ꯉꯥꯡꯂꯤꯕ ꯇꯧꯔꯤꯕꯁꯤꯡ ꯑꯗꯨ ꯃꯥꯒꯤ ꯃꯤꯠꯇ ꯃꯪꯂꯥꯟ ꯑꯣꯏꯅ ꯎꯕꯅꯤ, ꯑꯗꯨꯕꯨ ꯃꯪꯗ ꯅꯠꯇꯦ꯫ ꯊꯣꯡ ꯑꯗꯨꯁꯨ ꯂꯣꯟꯁꯤꯜꯂꯝꯃꯤ꯫ ꯊꯣꯡ ꯑꯗꯨ ꯊꯤꯜꯂꯒ ꯃꯈꯣꯏꯅ "ꯇꯣꯝꯕ, ꯇꯣꯝꯕ, ꯇꯣꯝꯕ" ꯍꯥꯏꯗꯨꯅ ꯀꯧꯔꯛꯏ꯫ ꯇꯣꯝꯕ ꯃꯤꯀꯨꯞ ꯑꯗꯨ ꯈꯛꯇꯗ ꯃꯤꯠ ꯁꯤꯡꯂꯛꯏ꯫ ꯃꯤꯠ ꯁꯤꯡꯂꯛꯄꯗꯒꯤ ꯐꯃꯨꯡꯗꯒꯤ ꯀꯨꯝꯊꯩ, ꯑꯗꯨꯒ ꯊꯣꯡꯗꯨ ꯍꯥꯡꯉꯤ꯫ ꯑꯗꯨꯕꯨ ꯊꯣꯡ ꯍꯥꯡꯂꯕꯁꯨ ꯋꯥꯈꯜ ꯑꯃ ꯇꯧꯈ꯭ꯔꯦ꯫ ꯃꯃꯥꯟꯅꯕ ꯑꯅꯤꯅ, "ꯑꯩꯕꯥ, ꯅꯪꯗꯤ ꯀꯩꯗꯧꯔꯤꯕ?" ꯇꯣꯝꯕꯁꯨ, "ꯑꯩ ꯂꯥꯏꯔꯤꯛ ꯄꯥꯔꯝꯕꯅꯤ, ꯑꯗꯨꯕꯨ ꯇꯨꯝꯊꯔꯝꯂ ꯃꯥꯜꯂꯦ꯫ ꯂꯥꯛꯑꯣ, ꯃꯤ ꯀꯥꯗ ꯇꯨꯝꯃꯨꯅꯨ, ꯑꯁꯣꯝꯗ ꯂꯥꯛꯑꯣ꯫" ꯇꯣꯝꯕ ꯀꯥꯗꯨꯒꯤ ꯃꯅꯨꯡꯗꯒꯤ ꯊꯣꯛꯀꯦ ꯇꯧꯏ꯫ ꯑꯗꯨꯕꯨ ꯃꯥꯅ ꯇꯨꯝꯂꯤꯉꯩ ꯃꯉꯣꯟꯗ ꯃꯪꯂꯥꯟꯂꯣꯏ ꯀꯔꯤ ꯎꯈꯤꯕ ꯃꯔꯨ ꯀꯣꯛꯄ ꯁꯛꯇꯝ, ꯑꯗꯨꯒ ꯃꯉꯣꯟꯗ ꯊꯕꯛ ꯄꯤꯌꯨ ꯍꯥꯏꯈꯤꯕ ꯑꯇꯩ ꯀꯌꯥ ꯑꯗꯨ ꯅꯤꯡꯁꯤꯡꯂꯛꯏ꯫ ꯅꯤꯡꯁꯤꯡ ꯅꯤꯡꯁꯤꯡꯅ, "ꯀꯩꯅꯣꯅꯦ? ꯍꯧꯖꯤꯛꯀꯤꯗꯨꯕꯨ ꯀꯩꯅꯣꯅꯦ?" ꯑꯁꯨꯝꯅ ꯈꯜꯂ ꯈꯜꯂꯒ ꯀꯥꯗꯨꯒꯤ ꯃꯅꯨꯡꯗꯒꯤ ꯇꯣꯝꯕ ꯊꯣꯔꯛꯏ꯫ ꯀꯥꯗꯨ ꯐꯅꯥ ꯊꯥꯖꯤꯜꯂꯝꯃꯤ꯫ ꯑꯗꯨꯒ ꯃꯈꯣꯏꯒꯤ ꯐꯃꯨꯡꯗ ꯂꯣꯡꯅ ꯍꯤꯞꯊꯩ꯫ ꯍꯤꯞꯊꯔꯕꯁꯨ ꯄꯣꯊꯥꯕ ꯌꯥꯗ꯭ꯔꯦ꯫ "ꯑꯩꯅ ꯎꯔꯤꯕꯗꯨꯕꯨ ꯀꯔꯤꯅꯣ? ꯅꯍꯥꯟ ꯑꯩꯅ ꯎꯈꯤꯕ ꯅꯣꯠꯕꯨꯛꯇꯨꯒꯤ ꯃꯅꯨꯡꯗ ꯌꯥꯎꯈꯤꯕ ꯁꯛꯇꯝꯗꯨꯒ ꯃꯥꯟꯅꯩꯅꯦ꯫ ꯏꯇꯦꯟ ꯍꯦꯛ ꯇꯦꯜꯂꯒ ꯑꯩꯉꯣꯟꯗ ꯊꯕꯛ ꯄꯤꯌꯨꯒ ꯍꯥꯏꯅꯦ꯫ ꯑꯩꯅ ꯁꯝ ꯑꯃ ꯄꯤꯈꯤꯕꯗꯒꯤ ꯃꯥ ꯂꯥꯛꯑꯔꯣꯏ, ꯑꯃꯨꯛ ꯍꯟꯅ ꯂꯥꯛꯑꯔꯣꯏ꯫ ꯑꯁꯤꯒꯨꯝꯕ ꯃꯪꯁꯤꯗꯤ ꯅꯨꯡꯕꯨ ꯅꯨꯡꯉꯥꯏꯅꯦ꯫ ꯃꯈꯥ ꯇꯥꯅ ꯃꯪꯕꯨ ꯃꯪꯅꯤꯡꯉꯤꯅꯦ꯫ ꯀꯔꯝꯕ ꯖꯤꯕꯅꯣ ꯑꯗꯨꯕꯣ? ꯀꯔꯤ ꯖꯤꯕꯅꯣ ꯑꯗꯨꯕꯣ?" ꯑꯁꯨꯝꯅ ꯃꯇꯣꯝꯇ ꯁꯣꯜꯂꯤ, ꯃꯇꯣꯝꯇ ꯃꯃꯣꯟ ꯅꯣꯛꯆꯩ꯫ ꯑꯗꯨꯒ ꯇꯣꯝꯕ ꯋꯥꯈꯜ ꯅꯨꯡꯉꯥꯏꯅ ꯇꯨꯝꯂꯤ꯫ ꯑꯁꯨꯝꯅ ꯅꯨꯃꯤꯠꯇꯨꯒꯤ ꯅꯨꯃꯤꯗꯥꯡꯗ ꯃꯪꯂꯥꯟꯂꯣꯏ ꯀꯔꯤꯑꯣꯏ ꯇꯣꯝꯕꯕꯨ ꯌꯥꯝꯅ ꯋꯥꯍꯜꯂꯤ, ꯃꯉꯣꯟꯗ ꯌꯥꯝꯅ ꯂꯛꯅꯔꯝꯃꯤ꯫ ꯇꯣꯝꯕꯒꯤ ꯋꯥꯈꯜꯗꯅ ꯃꯪꯂꯥꯟꯅꯤ, ꯑꯗꯨꯕꯨ ꯇꯧꯔꯤꯕ ꯊꯣꯛꯂꯤꯕ ꯊꯧꯗꯣꯛꯇꯨꯗꯤ ꯑꯁꯦꯡꯕ ꯊꯣꯛꯄꯅꯤ, ꯇꯣꯝꯕꯅ ꯈꯪꯗꯕꯒꯤꯅꯤ꯫ ꯃꯃꯥꯟꯅꯕ ꯑꯅꯤ ꯂꯥꯏꯔꯤꯛ ꯄꯥꯕ ꯂꯣꯏꯔꯕ ꯇꯨꯡ ꯇꯣꯝꯕꯅ ꯑꯁꯣꯝ ꯀꯥꯗ ꯇꯨꯝꯂꯤꯕꯗꯨꯒꯤ ꯊꯣꯡ ꯑꯗꯣ ꯗꯪ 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 ꯊꯤꯜꯂꯤ꯫ ꯇꯣꯝꯕꯁꯨ ꯃꯅꯨꯡꯗ ꯊꯣꯡ ꯂꯣꯟꯁꯤꯟꯗꯨꯅ ꯇꯨꯝꯂꯒ ꯂꯩꯔꯝꯃꯤ꯫ ꯃꯥꯅ ꯇꯨꯝꯂꯤꯕꯗꯨꯅ ꯆꯤꯡꯂꯦꯝꯕꯒꯤ ꯀꯥꯗꯅꯤ꯫ ꯇꯣꯝꯕ ꯃꯤꯠ ꯁꯤꯡꯂꯛꯄꯗꯒꯤ ꯊꯣꯡ ꯑꯗꯨ ꯍꯥꯡꯗꯣꯛꯏ꯫ ꯑꯗꯨꯕꯨ ꯃꯥꯅ ꯎꯈꯤꯕ ꯃꯪꯂꯥꯟꯗꯨꯗ ꯀꯔꯤꯒꯨꯝꯕ ꯆꯤꯡꯅꯕ ꯈꯔꯗꯤ ꯑꯗꯨꯝ ꯐꯥꯎꯈꯤ꯫ ꯑꯁꯨꯝꯅ ꯂꯥꯛꯂꯦ꯫ ꯂꯥꯛꯂꯒ ꯃꯈꯣꯏꯒꯤ ꯀꯥꯗ ꯇꯨꯝꯅꯕ ꯁꯦꯝ ꯁꯥꯏ꯫ ꯑꯗꯨꯕꯨ ꯇꯨꯝꯊꯕꯗꯤ ꯁꯨꯡꯌꯥ ꯌꯥꯗꯦ꯫ ꯃꯥꯅ ꯎꯔꯤꯕꯁꯤ ꯀꯔꯤꯅꯣ? ꯃꯁꯤꯅꯤ ꯇꯣꯝꯕꯅ ꯇꯠꯇꯅ ꯈꯜꯂꯤꯕ꯫ ꯃꯍꯥꯛꯅ ꯆꯤꯡꯂꯦꯝꯕꯒꯤ ꯂꯥꯏꯔꯤꯛꯁꯤꯡ ꯃꯥꯒꯤ ꯅꯣꯠꯕꯨꯛ ꯂꯩꯔꯝꯕꯗꯨꯗ ꯃꯥꯅ ꯌꯦꯡꯂꯨꯕ ꯃꯇꯝꯗ ꯎꯈꯤꯕ ꯃꯔꯨ ꯀꯣꯛꯄ ꯁꯛꯇꯝ ꯑꯗꯣ ꯃꯥꯅ ꯎꯕꯅꯤ꯫ ꯃꯪꯂꯥꯟꯗꯨꯗ ꯃꯉꯣꯟꯗ ꯂꯛꯅꯔꯝꯕ, ꯐꯥꯒꯤ ꯀꯌꯥ ꯑꯃ ꯇꯧꯔꯝꯕꯗꯨꯁꯨ ꯑꯗꯨꯝ ꯅꯤꯡꯁꯤꯡꯂꯤ, ꯑꯗꯨꯝ ꯈꯜꯂꯤ꯫ ꯑꯁꯨꯝꯅ ꯄꯣꯊꯥꯕ ꯐꯅ ꯌꯥꯗ꯭ꯔꯕꯁꯨ ꯑꯍꯤꯡꯒꯤ ꯃꯇꯝ ꯊꯦꯡꯂꯛꯂꯕꯗ ꯑꯗꯨꯝ ꯇꯣꯝꯕ ꯇꯨꯝꯈ꯭ꯔꯦ꯫ ꯅꯣꯡꯉꯥꯜꯂꯛꯂꯦ꯫ ꯃꯃꯥꯟꯅꯕ ꯑꯅꯤ ꯇ꯭ꯌꯨꯁꯟ ꯆꯠꯅꯕ ꯁꯦꯝ ꯁꯥꯔꯦ꯫ ꯑꯗꯨꯕꯨ ꯇꯣꯝꯕꯗꯤ ꯇ꯭ꯌꯨꯁꯟ ꯆꯠꯅꯤꯡꯗ꯭ꯔꯦ꯫ ꯃꯍꯥꯛ ꯉꯔꯥꯡ ꯀꯥ ꯑꯁꯤꯒꯤ ꯃꯅꯨꯡꯗ ꯀꯔꯤꯒꯨꯝꯕ ꯈꯔ ꯂꯩꯕꯁꯤꯅ ꯀꯥ ꯑꯁꯤꯒꯤ ꯃꯅꯨꯡ ꯑꯁꯦ ꯌꯦꯡꯅꯤꯡꯕ ꯈꯪꯅꯤꯡꯕ ꯀꯔꯤꯒꯨꯝꯕ ꯈꯔꯗꯤ ꯑꯗꯨꯝ ꯐꯥꯎꯔꯦ꯫ ꯃꯁꯤꯃꯛꯅ ꯉꯁꯤꯒꯤ ꯅꯨꯃꯤꯠꯁꯦ ꯃꯍꯥꯛ ꯃꯁꯥ ꯅꯨꯡꯉꯥꯏꯇꯦ ꯍꯥꯏꯗꯨꯅ ꯇ꯭ꯌꯨꯁꯟ ꯆꯠꯄ ꯌꯥꯎꯈꯤꯔꯝꯗꯦ꯫ ꯃꯃꯥꯟꯅꯕ ꯀꯣꯛꯆꯥꯎ ꯑꯃꯗꯤ ꯔꯟꯖꯤꯠꯇꯤ ꯇ꯭ꯌꯨꯁꯟ ꯆꯠꯈ꯭ꯔꯦ꯫ ꯑꯗꯨꯕꯨ ꯇꯣꯝꯕꯗꯤ ꯀꯥꯗꯨꯗ ꯃꯇꯣꯝꯇ ꯂꯩꯍꯧꯔꯤ꯫ ꯑꯁꯨꯝ ꯂꯩꯔꯝꯕꯗꯒꯤ ꯇꯣꯝꯕ ꯇꯞꯅ ꯇꯞꯅ ꯆꯤꯡꯂꯦꯝꯕꯒꯤ ꯀꯥ ꯇꯝꯅ ꯆꯪꯈꯤꯔꯝꯃꯤ꯫ ꯑꯗꯨꯒ ꯉꯔꯥꯡ ꯅꯍꯥꯟꯒꯤ ꯃꯇꯝꯗ ꯃꯥꯅ ꯌꯦꯡꯈꯤꯕ ꯑꯗꯨꯒꯤ ꯃꯈꯥ ꯇꯥꯕ ꯁꯔꯨꯛꯁꯤꯡ ꯀꯣꯏꯊꯤ ꯊꯤꯗꯨꯅ ꯇꯣꯝꯕꯅ ꯌꯦꯡꯕ ꯍꯧꯔꯛꯏ꯫ ꯃꯁꯤꯗꯒꯤ ꯑꯗꯨꯝ ꯌꯦꯡꯂꯝꯕꯗꯒꯤ ꯆꯤꯡꯂꯦꯝꯕꯒꯤ ꯇꯣꯉꯥꯟꯅ ꯎꯄꯨ ꯃꯆꯥ ꯑꯃ ꯂꯩꯔꯤꯕꯗꯣ, ꯑꯗꯨꯒꯤ ꯎꯄꯨꯗꯨ ꯐꯥꯎꯕ ꯇꯣꯝꯕꯅ ꯍꯥꯡꯗꯣꯛꯂꯦ꯫ ꯎꯄꯨꯗꯨ ꯍꯦꯛ ꯍꯥꯡꯗꯣꯛꯄꯗꯒꯤ ꯎꯔꯦ ꯃꯈꯜ ꯀꯌꯥꯒꯤ ꯑꯉꯛꯄ꯫ ꯇꯣꯝꯕꯅ ꯎꯗꯕ, ꯆꯤꯡꯂꯦꯝꯕꯅꯗꯤ ꯐꯖꯅ ꯆꯦꯛꯁꯤꯟꯅ ꯊꯝꯂꯝꯕ ꯄꯣꯠꯆꯩ ꯀꯌꯥ ꯑꯃ ꯎꯔꯛꯏ꯫ ꯃꯗꯨ ꯎꯕꯗ ꯇꯣꯝꯕ ꯉꯛꯄꯅ, "ꯑꯦ, ꯀꯩꯅꯣ? ꯀꯩꯒꯤꯅꯣ ꯁꯤꯕꯣ?" ꯎꯄꯨ ꯑꯗꯨꯒꯤ ꯍꯦꯛ ꯃꯊꯛꯇ ꯃꯊꯛ ꯊꯪꯕꯗ ꯎꯔꯤ ꯁꯔꯨ ꯄꯣꯂꯥꯡ ꯈꯔ꯫ ꯁꯔꯨꯁꯤꯡ ꯑꯗꯣ ꯇꯥꯏꯕꯪ ꯃꯤꯒꯤꯔ ꯅꯠꯇ꯭ꯔꯒ ꯑꯇꯣꯞꯄ ꯖꯤꯕꯒꯤꯔ ꯍꯥꯏꯕ ꯈꯪꯗꯦ꯫ ꯃꯁꯤꯗꯁꯨ ꯅꯠꯇꯅ ꯃꯪ ꯈꯨꯗꯩ ꯍꯥꯏꯅꯕ ꯐꯤ ꯑꯗꯨꯅꯁꯨ ꯄꯣꯠꯆꯩ ꯀꯌꯥ ꯑꯃ ꯀꯨꯞꯁꯤꯟ ꯀꯨꯞꯁꯤꯜꯂꯒ ꯊꯝꯂꯤꯕꯗꯨ ꯃꯥꯅ ꯎꯔꯤ꯫ ꯃꯁꯤꯁꯤꯡ ꯑꯁꯤ ꯎꯕꯗ ꯇꯣꯝꯕ ꯃꯁꯥꯗꯨ ꯍꯩꯅꯗꯕꯅ ꯇꯨ ꯈ꯭ꯌꯥꯎ ꯈ꯭ꯌꯥꯎ ꯆꯨꯝꯃꯤ꯫ "ꯑꯦ, ꯀꯩꯅꯣ ꯃꯥꯅ ꯊꯝꯂꯝꯃꯤꯁꯤꯡꯁꯤꯕꯣ? ꯑꯦ, ꯁꯤꯕꯨ ꯀꯩꯅꯣ? ꯁꯤꯕꯨ ꯀꯩꯅꯣ?" ꯃꯊꯪ ꯃꯊꯪ ꯑꯣꯠ ꯑꯣꯠꯇꯨꯅ ꯌꯦꯡꯂꯤ꯫ ꯃꯁꯤꯗꯒꯤ ꯂꯥꯏꯔꯤꯛꯁꯨ ꯑꯅꯤ ꯑꯍꯨꯝ ꯂꯩꯔꯤ꯫ ꯂꯥꯏꯔꯤꯛꯁꯤꯡ ꯑꯁꯤꯒꯤ ꯃꯊꯛꯀꯤ ꯀꯣꯕꯔꯁꯤꯡ ꯑꯁꯤꯁꯨ ꯏ ꯇꯩꯕꯒꯤ ꯃꯑꯣꯡ ꯃꯇꯧꯗꯧꯅ ꯇꯧꯏ꯫ ꯏꯗ ꯅꯠꯇꯦ, ꯃꯆꯨ ꯑꯗꯨꯅ ꯃꯥꯜꯍꯟꯕꯅꯤ꯫ ꯑꯗꯨꯒ ꯀꯣꯕꯔꯁꯤꯗ ꯃꯃꯤ ꯁꯥꯃꯤꯑꯣꯏ ꯀꯔꯤꯑꯣꯏ ꯂꯥꯏꯒꯤ ꯁꯛꯇꯝ ꯃꯥꯟꯕ, ꯀꯔꯤꯅꯣ ꯍꯥꯏꯕꯗꯤ ꯈꯪꯗꯕ ꯁꯨꯝ ꯌꯦꯛꯏ꯫ ꯇꯣꯝꯕ ꯂꯥꯏꯔꯤꯛ ꯑꯃ ꯇꯥꯞ ꯄꯥꯏꯈꯠꯂꯤ, ꯑꯗꯨꯒ ꯃꯨꯟꯅ ꯌꯦꯡꯉꯤ꯫ "ꯏꯁ, ꯀꯔꯤ ꯀꯔꯤꯅꯣ ꯁꯤꯕꯣ? ꯑꯩꯕꯨ ꯄꯥꯔꯒ ꯌꯦꯡꯁꯤꯔꯅꯤ꯫" ꯑꯉꯥꯟꯕꯗꯣ ꯀꯥ ꯑꯁꯤꯒꯤ ꯃꯅꯨꯡꯗ ꯃꯇꯣꯝꯇ ꯂꯩꯕꯗ ꯉꯁꯥꯏꯋꯥꯏꯗꯤ ꯀꯩꯁꯨꯝ ꯈꯜꯂꯝꯗꯕꯅꯤ꯫ ꯑꯗꯨꯕꯨ ꯂꯩꯔꯤꯕ ꯄꯣꯠꯆꯩꯁꯤꯡ ꯑꯃꯗꯤ ꯂꯥꯏꯔꯤꯛꯀꯤ ꯃꯑꯣꯡ ꯃꯇꯧ, ꯉꯔꯥꯡ ꯅꯍꯥꯟꯒꯤ ꯃꯇꯝꯗ ꯃꯥꯅ ꯎꯈꯤꯕ ꯅꯣꯠꯕꯨꯛꯇ ꯊꯥꯔꯤꯕ ꯋꯥꯍꯩꯁꯤꯡ ꯍꯦꯟꯅ ꯍꯩꯅꯗ꯭ꯔꯕꯅꯤ꯫ ꯑꯗꯨꯕꯨ ꯃꯈꯣꯏꯒꯤ ꯂꯩꯐꯝ ꯀꯥꯅꯤꯅ ꯑꯗꯨꯝ ꯌꯦꯡꯂꯒꯦ ꯍꯥꯏꯗꯨꯅ ꯇꯣꯝꯕꯅ ꯈꯜꯂꯛꯄꯗꯒꯤ ꯃꯥꯅ ꯂꯥꯏꯔꯤꯛꯀꯤ ꯂꯃꯥꯏ ꯑꯃ ꯍꯥꯡꯗꯣꯛꯇꯨꯅ ꯄꯥꯕ ꯍꯧꯏ, ꯌꯦꯡꯉꯤ꯫ ꯑꯗꯨꯕꯨ ꯄꯥꯒꯦꯅ ꯌꯦꯡꯂꯨꯕ ꯃꯇꯝꯗꯗꯤ ꯃꯌꯦꯛꯁꯤꯡ ꯑꯗꯣ ꯃꯥꯅ ꯄꯥꯕ ꯊꯣꯛꯇ꯭ꯔꯦ꯫ ꯇꯣꯉꯥꯟꯕ ꯀꯣꯗ ꯂꯦꯡꯒ꯭ꯋꯦꯖꯀꯤ ꯋꯥꯔꯣꯜ ꯉꯥꯛꯇ ꯏꯔꯝꯃꯤ꯫ ꯑꯁꯤꯗꯒꯤ ꯃꯊꯪ ꯃꯊꯪ ꯃꯥꯅ ꯖꯔ ꯖꯔ ꯍꯥꯡꯗꯣꯛꯏ꯫ ꯃꯥꯅ ꯄꯥꯕ ꯊꯣꯛꯄ ꯃꯌꯦꯛꯁꯤꯡ ꯌꯥꯎꯕ꯭ꯔꯥ ꯌꯦꯡꯒꯦ ꯍꯥꯏꯗꯨꯅ ꯌꯦꯡꯉꯤ꯫ ꯑꯗꯨꯕꯨ ꯃꯗꯨꯒꯤ ꯂꯥꯏꯔꯤꯛꯇꯨꯃꯗꯤ ꯌꯥꯎꯔꯝꯗ꯭ꯔꯦ꯫ ꯌꯥꯎꯔꯝꯗꯕꯗꯒꯤ ꯂꯥꯏꯔꯤꯛꯇꯨ ꯁꯤꯟꯗꯣꯛꯏ꯫ ꯑꯗꯨꯒ ꯃꯊꯪꯒꯤ ꯂꯥꯏꯔꯤꯛ ꯑꯃꯃꯨꯛ ꯇꯣꯝꯕꯅ ꯌꯦꯡꯉꯤ꯫ ꯃꯊꯪꯒꯤ ꯂꯥꯏꯔꯤꯛꯁꯤꯗꯗꯤ ꯃꯥꯅ ꯄꯥꯕ ꯊꯣꯛꯄ ꯃꯌꯦꯛ ꯑꯣꯏꯔꯝꯂꯦ꯫ ꯃꯁꯤꯗꯒꯤ ꯇꯣꯝꯕ ꯍꯔꯥꯎꯏ꯫ "ꯑꯦ, ꯑꯁꯤꯃꯗꯤ ꯄꯥꯕ ꯊꯣꯛꯏꯅꯦ꯫ ꯍꯦꯛꯇ ꯌꯦꯡꯂꯒꯦ ꯑꯩ꯫" ꯑꯍꯧꯕꯗ ꯑꯗꯨꯝ ꯊꯥꯔꯝꯂꯦ, "ꯂꯥꯛꯂꯣ, ꯑꯩꯒꯤ ꯀꯦꯆꯨ꯫" ꯋꯥꯔꯣꯜ ꯑꯁꯤ ꯇꯣꯝꯕꯅ ꯄꯥꯔꯛꯏ꯫ ꯃꯁꯤꯗꯒꯤ ꯃꯊꯪ ꯃꯊꯪ ꯃꯥꯒꯤ ꯋꯥꯔꯣꯜꯁꯤꯡ ꯑꯗꯨꯝ ꯖꯔ ꯖꯔ ꯄꯥꯔꯛꯏ꯫ ꯋꯥꯔꯣꯜꯁꯤꯡ ꯑꯁꯦ ꯐꯅꯌꯥꯝꯅ ꯁꯥꯡꯉꯤ꯫ ꯃꯗꯨꯁꯤꯡ ꯑꯗꯨ ꯍꯦꯛ ꯄꯥꯕ ꯂꯣꯏꯕꯗꯒꯤ ꯇꯣꯝꯕꯅ ꯂꯩꯔꯤꯕ ꯀꯥ ꯑꯁꯦ ꯀꯩꯅꯣꯝꯃ ꯇꯧꯔꯛꯏ꯫ ꯏꯍꯥꯟ ꯍꯥꯟꯕꯗ ꯃꯥꯒꯤ ꯍꯦꯛ ꯅꯥꯛꯇ ꯂꯩꯔꯤꯕ ꯎꯄꯨ ꯑꯗꯨ ꯍꯥꯟꯅ ꯐꯔ ꯐꯔ ꯅꯣꯝꯃꯛꯏ꯫ ꯎꯄꯨꯗ ꯅꯠꯇꯦ, ꯇꯦꯕꯜꯁꯨ ꯅꯣꯝꯃꯛꯏ, ꯑꯗꯨꯒ ꯐꯃꯨꯡꯁꯨ ꯑꯗꯨꯝ ꯖ꯭ꯋꯥꯔ ꯍꯥꯕꯗꯧꯅ ꯑꯗꯨꯝ ꯍꯥꯏꯔꯛꯂꯦ꯫ ꯃꯁꯤꯗꯒꯤ ꯇꯣꯝꯕꯅ, "ꯑꯦ, ꯀꯩꯅꯣ? ꯀꯩꯅꯣ ꯁꯤꯕꯣ? ꯀꯩꯅꯣ ꯁꯤꯕꯣ? ꯑꯦ, ꯇꯝꯅꯔꯦ, ꯇꯝꯅꯔꯦ, ꯇꯝꯅꯔꯦ!" ꯃꯁꯥ ꯃꯇꯣꯝꯇ ꯀꯥꯗꯨꯗ ꯃꯇꯣꯝꯇ ꯂꯩꯍꯧꯕꯅꯤꯅ ꯀꯤꯅ ꯀꯤꯅ ꯃꯇꯣꯝꯇ ꯃꯨꯔꯨꯝ ꯁꯣꯜꯂꯤ꯫ ꯆꯦꯟꯊꯣꯛꯀꯦ ꯇꯧꯕꯁꯨ ꯀꯥꯗꯨꯒꯤ ꯃꯥꯏꯀꯩ ꯈꯨꯗꯤꯡꯃꯛꯇ ꯄꯨꯟꯅ ꯍꯥꯏꯕ ꯇꯝꯅꯕꯅꯤꯅ ꯆꯦꯟꯊꯣꯛꯄꯁꯨ ꯉꯝꯗ꯭ꯔꯦ꯫ ꯄꯥꯈꯠꯄ ꯋꯥꯕꯅ ꯇꯣꯝꯕ ꯀꯩꯅꯣꯝꯃ ꯇꯧꯔꯦ꯫ ꯑꯗꯨꯕꯨ ꯆꯦꯟꯊꯣꯛꯇꯕꯗꯤ ꯌꯥꯔꯣꯏ꯫ ꯆꯦꯟꯊꯣꯛꯀꯦꯅ ꯇꯣꯝꯕ ꯂꯥꯏꯔꯤꯛ ꯑꯗꯨ ꯐꯃꯨꯡꯂꯣꯝꯗ ꯂꯪꯁꯤꯜꯂꯝꯂꯒ ꯆꯦꯟꯊꯣꯔꯛꯄ ꯍꯧꯏ꯫ ꯑꯗꯨꯕꯨ ꯃꯥꯅ ꯆꯦꯟꯊꯣꯔꯛꯄ ꯃꯇꯝꯗꯗꯤ ꯊꯣꯡ ꯑꯗꯨ ꯃꯁꯥ ꯃꯇꯣꯝꯇ ꯂꯣꯟꯁꯤꯟꯈꯤꯔꯝꯃꯤ, ꯊꯤꯡꯖꯤꯟꯈꯤꯔꯝꯃꯤ꯫ ꯊꯣꯡꯗꯨ ꯂꯣꯟꯁꯤꯟꯈꯤꯕꯗꯒꯤ ꯇꯣꯝꯕꯅ ꯊꯣꯡ ꯑꯗꯨ ꯗꯪ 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 ꯊꯤꯜꯂꯒ "ꯊꯣꯡ ꯍꯥꯡꯉꯨ, ꯊꯣꯡ ꯍꯥꯡꯉꯨ" ꯍꯥꯏꯗꯨꯅ ꯃꯥꯅ ꯂꯥꯎꯏ꯫ ꯑꯗꯨꯕꯨ ꯊꯣꯡ ꯑꯗꯨ ꯍꯥꯡꯗꯣꯔꯛꯄ ꯀꯧꯕ ꯂꯩꯇ꯭ꯔꯦ꯫ ꯍꯥꯡꯗꯣꯛꯇꯕꯗꯒꯤ ꯇꯣꯝꯕꯅ ꯉꯁꯥꯏꯒꯤ ꯂꯩꯍꯧꯔꯤꯕ ꯎꯄꯨ ꯑꯗꯣꯝꯗ ꯃꯥꯒꯤ ꯃꯥꯏꯊꯣꯡ ꯑꯗꯨ ꯇꯞꯅ ꯑꯣꯟꯁꯤꯜꯂꯛꯏ꯫ ꯑꯣꯟꯁꯤꯜꯂꯛꯄ ꯃꯇꯝꯗꯗꯤ ꯀꯔꯤ ꯀꯝꯗꯧꯔꯤ? ꯊꯣꯔꯛꯂꯦ꯫ ꯎꯄꯨ ꯃꯔꯨꯝꯗꯒꯤ ꯇꯣꯝꯕꯒꯤ ꯃꯪꯗꯁꯨ ꯎꯈꯤꯕ, ꯑꯗꯨꯒ ꯅꯣꯠꯕꯨꯛꯇꯨꯒꯤ ꯃꯅꯨꯡꯗꯁꯨ ꯌꯦꯛꯂꯝꯈꯤꯕ ꯃꯔꯨ ꯀꯣꯛꯄ ꯁꯛꯇꯝ ꯑꯗꯣ ꯇꯞꯅ ꯇꯞꯅ ꯎꯄꯨ ꯃꯔꯨꯝꯗꯒꯤ ꯀꯦꯔꯨ ꯀꯦꯔꯨ ꯇꯣꯝꯕꯗ ꯌꯦꯡꯂꯛꯏ꯫ ꯃꯇꯧ ꯑꯁꯤ ꯎꯕꯗ ꯇꯣꯝꯕ ꯃꯁꯥ ꯄꯨꯝꯕ ꯈꯪꯄ꯭ꯔꯦꯛ ꯈꯪꯕꯅ ꯁꯣꯡꯏ꯫ "ꯏꯃꯥ" ꯍꯥꯏꯔꯒ ꯃꯈꯨꯠ ꯑꯅꯤꯃꯛ ꯊꯥꯡꯗꯣꯛꯂꯒ, "ꯑꯦ, ꯑꯦ, ꯀꯅꯥꯅꯣ? ꯅꯪ ꯀꯅꯥꯅꯣ? ꯅꯪ ꯀꯅꯥꯅꯣ?" ꯃꯇꯣꯝꯇ ꯁꯣꯜꯂꯤ꯫ ꯊꯣꯡ ꯑꯗꯨ ꯀꯟꯅ ꯀꯟꯅ ꯆꯤꯡꯉꯤ, ꯒꯣꯔꯣ ꯒꯣꯔꯣ ꯈꯣꯠꯇꯨꯅ, "ꯊꯣꯡ ꯍꯥꯡꯉꯨ, ꯊꯣꯡ ꯍꯥꯡꯉꯨ" ꯍꯥꯏꯔꯤ꯫ ꯃꯃꯥꯟꯅꯕ ꯑꯅꯤꯗꯤ ꯇ꯭ꯌꯨꯁꯟ ꯆꯠꯈ꯭ꯔꯕꯅꯤ꯫ ꯃꯇꯣꯝꯇ ꯀꯥꯁꯤꯒꯤ ꯃꯅꯨꯡꯗ ꯈꯪꯅꯤꯡꯕꯗꯨꯅ ꯌꯦꯡꯂꯨꯕꯅꯤ꯫ ꯑꯗꯨꯕꯨ ꯀꯥꯁꯤꯒꯤ ꯃꯅꯨꯡꯗ ꯎꯄꯨ ꯃꯔꯨꯝꯗꯒꯤ ꯊꯣꯔꯛꯂꯤꯕ ꯁꯛꯇꯝ ꯑꯗꯨꯅ ꯇꯣꯝꯕ ꯑꯃꯨꯛꯀ ꯍꯦꯟꯅ ꯋꯥꯍꯜꯂꯤ, ꯑꯃꯨꯛꯀ ꯍꯦꯟꯅ ꯀꯤꯍꯜꯂꯤ꯫ ꯇꯣꯝꯕꯅ ꯌꯥꯝꯅ ꯀꯤꯔꯤꯕ, ꯃꯥꯒꯤ ꯌꯥꯝꯅ ꯋꯥꯔꯤꯕ ꯃꯇꯧ ꯑꯗꯨ ꯎꯕꯗ ꯎꯄꯨ ꯃꯔꯨꯝꯗꯒꯤ ꯂꯨꯝꯂꯒ ꯌꯦꯡꯂꯤꯕ ꯃꯔꯨ ꯀꯣꯛꯄ ꯁꯛꯇꯝ ꯑꯗꯨꯅ ꯃꯔꯩ ꯑꯗꯨ ꯇꯤꯡꯊꯣꯔꯛꯏ꯫ ꯑꯗꯨꯒ ꯇꯧꯁꯤꯜꯂꯛꯏ꯫ ꯃꯁꯤꯒꯤ ꯃꯇꯧ ꯑꯁꯤꯅ ꯇꯣꯝꯕꯗꯤ ꯑꯃꯨꯛ ꯍꯦꯟꯅ ꯊꯋꯥꯏ ꯋꯥꯕꯅ "ꯏꯃꯥ" ꯍꯥꯏꯅ ꯆꯣꯡꯂꯒ ꯃꯊꯨꯜ ꯑꯗꯨꯅ ꯂꯩꯕꯥꯛꯇ ꯕꯝ ꯐꯝꯊꯔꯒ ꯃꯍꯥꯛꯇꯤ ꯑꯗꯨꯃꯛ ꯃꯁꯥꯗꯨ ꯄꯪꯊꯕꯗꯧꯅ ꯇꯧꯈ꯭ꯔꯦ꯫ ꯃꯥꯅ ꯑꯗꯨꯝꯅ ꯄꯪꯊꯗꯨꯅ ꯒ꯭ꯌꯥꯟ ꯃꯥꯡꯂꯤꯉꯩ ꯃꯔꯨ ꯀꯣꯛꯄ ꯁꯛꯇꯝ ꯑꯁꯤ ꯃꯥꯒꯤ ꯃꯅꯥꯛ ꯇꯝꯅ ꯆꯪꯏ꯫ ꯑꯗꯨꯒ ꯇꯣꯝꯕꯕꯨ ꯃꯥꯅ ꯂꯦꯡꯍꯜ ꯂꯦꯡꯍꯜ ꯍꯧꯗꯣꯛꯏ꯫ ꯑꯗꯨꯕꯨ ꯇꯣꯝꯕꯗꯤ ꯃꯤꯠ ꯁꯤꯡꯂꯛꯇ꯭ꯔꯦ꯫ ꯉꯥꯏꯍꯥꯛꯇꯪꯒꯤ ꯄꯪꯊꯈꯤꯕ ꯋꯥꯟꯊꯈꯤꯕ ꯍꯥꯏꯕꯗꯨꯅꯤ꯫ ꯇꯣꯝꯕꯅ ꯃꯤꯠ ꯁꯤꯡꯂꯛꯇ꯭ꯔꯤꯉꯩ ꯃꯔꯨ ꯀꯣꯛꯄ ꯁꯛꯇꯝ ꯑꯁꯤꯅ ꯇꯣꯝꯕꯒꯤ ꯃꯥꯏꯊꯣꯡ, ꯃꯥꯒꯤ ꯃꯈꯣꯡ ꯃꯈꯨꯠꯇ ꯇꯞꯅ ꯇꯞꯅ ꯅꯥꯟꯊꯕꯤꯔꯤ꯫ ꯃꯍꯥꯛꯄꯨ ꯒ꯭ꯌꯥꯟ ꯇꯥꯔꯛꯅꯕ ꯃꯥꯅ ꯇꯞꯅ ꯇꯞꯅ ꯍꯧꯗꯣꯛꯂꯤ꯫ ꯑꯗꯨꯒ ꯃꯤꯀꯨꯞ ꯈꯔꯒꯤ ꯃꯇꯨꯡꯗꯗꯤ ꯍꯦꯛ ꯃꯥꯡꯃꯛꯇꯗ ꯂꯩꯔꯤꯕ ꯇꯦꯕꯜꯗꯨꯒꯤ ꯃꯊꯛꯇ ꯐꯝꯂꯒ ꯇꯣꯝꯕꯅ ꯒ꯭ꯌꯥꯟ ꯇꯥꯔꯛꯄ ꯃꯥꯅ ꯉꯥꯏꯔꯤ꯫ ꯇꯣꯝꯕ ꯇꯞꯅ ꯇꯞꯅ ꯃꯤꯠ ꯁꯤꯡꯂꯛꯏ꯫ ꯃꯥꯅ ꯃꯤꯠ ꯁꯤꯡꯂꯛꯄꯗ, ꯒ꯭ꯌꯥꯟ ꯇꯥꯔꯛꯄ ꯃꯇꯝꯗ ꯃꯤꯠ ꯑꯗꯨ ꯄꯥꯡꯊꯣꯔꯛꯄꯗ, ꯇꯦꯕꯜ ꯃꯊꯛꯇ ꯐꯝꯂꯤꯕ ꯁꯛꯇꯝ ꯑꯗꯨꯅ ꯑꯃꯨꯛꯀꯁꯨ ꯃꯥꯕꯨ ꯀꯤꯍꯜꯂꯤ꯫ ꯂꯥꯎꯒꯦ ꯇꯧꯏ꯫ ꯃꯇꯝ ꯑꯗꯨꯗ ꯃꯔꯨ ꯀꯣꯛꯄ ꯁꯛꯇꯝ ꯑꯗꯨꯅ, "ꯂꯥꯎꯒꯅꯨ, ꯅꯪ ꯂꯥꯎꯒꯅꯨ꯫ ꯅꯪꯅ ꯑꯩꯕꯨ ꯀꯧꯕꯒꯤ ꯑꯩ ꯊꯣꯔꯛꯄꯅꯤ꯫ ꯀꯔꯤꯒꯤ ꯅꯪꯅ ꯀꯤꯔꯤꯕꯅꯣ? ꯀꯤꯒꯅꯨ, ꯑꯩ ꯅꯉꯣꯟꯗ ꯀꯩꯁꯨꯝ ꯇꯧꯔꯣꯏ꯫" ꯋꯥꯍꯩꯁꯤ ꯍꯥꯏꯔꯛꯄꯗ ꯏꯇꯦꯟ ꯇꯦꯟꯈ꯭ꯔꯕ ꯐꯤꯠ 2ꯃꯛꯇ ꯋꯥꯡꯕ ꯁꯛꯇꯝ ꯑꯗꯨꯅ ꯑꯗꯨꯝꯅ ꯋꯥ ꯉꯥꯡꯂꯛꯄꯗꯗꯤ ꯇꯣꯝꯕ ꯉꯛꯁꯨ ꯉꯛꯏ꯫ ꯑꯗꯨꯕꯨ ꯀꯤꯒꯅꯨ ꯍꯥꯏꯕꯗꯤ ꯃꯥꯒꯤ ꯃꯁꯥꯗꯨ ꯌꯥꯗꯦ꯫ ꯃꯁꯥꯗꯨ ꯊꯛꯇ ꯅꯤꯛꯂꯤ, ꯆꯦꯡ ꯈꯩꯕꯒꯨꯝ ꯈꯩꯔꯤ꯫ ꯂꯨꯀꯣꯛꯄ ꯁꯛꯇꯝ ꯑꯗꯨꯅ, "ꯅꯪꯅ ꯑꯩꯕꯨ ꯀꯧꯔꯤꯕ, ꯅꯪꯅ ꯑꯩꯕꯨ ꯍꯧꯗꯣꯛꯂꯤꯕꯗꯤ ꯀꯔꯤꯒꯤꯅꯣ? ꯑꯩꯒꯤ ꯃꯤꯡ ꯀꯦꯆꯨ꯫ ꯅꯪꯅ ꯀꯧꯔꯛꯄꯗꯒꯤ ꯑꯩ ꯊꯣꯛꯂꯛꯄꯅꯤ꯫" ꯇꯣꯝꯕꯅ ꯀꯤꯅ ꯀꯤꯅ ꯈꯨꯝꯃꯤ, "ꯑꯩ ꯀꯧꯗꯦ꯫ ꯑꯩ ꯅꯪꯕꯨ ꯀꯧꯗꯦ꯫ ꯑꯩ ꯅꯪꯕꯨ ꯀꯧꯗꯦ꯫" ꯂꯨꯀꯣꯛꯄꯗꯨꯅ, "ꯑꯣꯏꯗꯕ ꯉꯥꯡꯒꯅꯨ꯫ ꯅꯪꯅ ꯑꯩꯕꯨ ꯀꯧꯔꯛꯄꯗꯒꯤ ꯑꯩ ꯊꯣꯛꯂꯛꯄꯅꯤ꯫ ꯑꯩꯕꯨ ꯀꯧꯔꯕꯅꯤꯅ ꯑꯩꯒ ꯅꯪꯒ ꯃꯔꯨꯞ ꯑꯣꯏꯁꯦ꯫ ꯑꯩ ꯅꯪꯒꯤ ꯃꯔꯨꯞꯅꯤ ꯈꯜꯂꯣ꯫ ꯅꯪꯒꯤ ꯃꯇꯦꯡ ꯑꯩꯅ ꯄꯥꯡꯒꯅꯤ꯫" ꯇꯣꯝꯕꯗꯤ ꯀꯤꯔꯤ꯫ "ꯉꯝꯂꯣꯏ꯫ ꯑꯩ ꯅꯪꯒ ꯃꯔꯨꯞ ꯑꯣꯏꯕ ꯉꯝꯃꯣꯏ꯫ ꯅꯪꯗꯤ ꯂꯥꯏꯅꯤ꯫ ꯅꯪꯗꯤ ꯂꯥꯏꯅꯤ꯫ ꯇꯝꯅꯔꯥꯏ ꯅꯪꯒ ꯑꯩ ꯀꯔꯝꯅ ꯃꯔꯨꯞ ꯑꯣꯏꯅꯤ? ꯑꯩ ꯉꯝꯃꯣꯏ꯫ ꯑꯩ ꯆꯠꯂꯒꯦ꯫ ꯑꯩ ꯆꯠꯈ꯭ꯔꯒꯦ꯫" ꯑꯗꯨꯕꯨ ꯃꯔꯨ ꯀꯣꯛꯄꯗꯨꯅ ꯀꯩꯗꯧꯉꯩꯗ ꯌꯥꯗꯦ꯫ "ꯅꯪꯅ ꯀꯤꯔꯤꯕꯗꯨ ꯀꯤꯒꯅꯨ꯫ ꯑꯩꯅ ꯅꯪꯒꯤ ꯃꯇꯦꯡ ꯄꯥꯡꯒꯅꯤ꯫ ꯑꯩꯒ ꯅꯪꯒ ꯃꯔꯨꯞ ꯑꯣꯏꯕ ꯅꯪꯅ ꯌꯥꯎ꯫ ꯉꯥꯏꯍꯥꯛ ꯋꯥꯈꯜ ꯐꯥꯊꯧ꯫ ꯑꯩ ꯋꯥ ꯈꯔ ꯍꯥꯏꯒꯦ꯫ ꯑꯩ ꯇꯝꯅꯔꯥꯏ ꯅꯠꯇꯦ꯫ ꯑꯐꯕ ꯄꯨꯛꯆꯦꯜ ꯁꯦꯡꯕ ꯂꯥꯏꯅꯤ꯫ ꯑꯩꯒ ꯂꯣꯏꯅꯔꯕ ꯅꯪ ꯈꯪꯂꯛꯀꯅꯤ꯫ ꯑꯩꯍꯥꯛꯅ ꯇꯥꯏꯕꯪ ꯃꯤꯔꯝꯂꯦꯟꯗ ꯊꯣꯛꯄ ꯐꯪꯕ ꯃꯇꯝꯗ ꯃꯇꯝ ꯑꯃ ꯀꯌꯥꯝ ꯅꯨꯡꯉꯥꯏꯔꯨꯏ꯫ ꯑꯗꯨꯕꯨ ꯑꯩꯕꯨ ꯀꯧꯕꯤꯅꯕ ꯀꯅꯥ ꯂꯩꯇ꯭ꯔꯕꯗ ꯉꯁꯤ ꯅꯪꯅ ꯀꯧꯔꯛꯄꯗ ꯑꯩꯒꯤ ꯊꯃꯣꯏ ꯑꯁꯤ ꯄꯦꯟꯈ꯭ꯔꯦ꯫ ꯑꯩꯍꯥꯛ ꯊꯣꯔꯛꯑꯦ꯫ ꯅꯣꯡꯃ ꯄꯥꯟꯕ ꯑꯍꯤꯡ ꯈꯨꯗꯤꯡꯒꯤ ꯀꯅꯥ ꯑꯃꯠꯇꯅ ꯑꯩꯕꯨ ꯀꯧꯗ꯭ꯔꯕꯁꯨ ꯑꯩꯅ ꯊꯣꯛꯄ ꯐꯪꯉꯤ꯫ ꯃꯗꯨꯒꯤ ꯃꯇꯨꯡ ꯑꯩꯅ ꯊꯣꯛꯄ ꯐꯪꯗꯦ꯫ ꯅꯍꯥꯛ ꯑꯩꯅ ꯍꯥꯏꯕ ꯌꯥꯎ꯫ ꯅꯪꯅ ꯑꯩꯕꯨ ꯐꯖꯅ ꯂꯨꯅ ꯂꯣꯏꯅꯕ ꯇꯥꯔꯕꯗꯤ ꯅꯪꯒꯤ ꯃꯇꯦꯡ ꯑꯩꯅ ꯄꯥꯡꯒꯅꯤ꯫ ꯑꯗꯨꯒ ꯅꯪꯅꯁꯨ ꯑꯩꯕꯨ ꯃꯔꯨꯞꯅꯤ ꯈꯟꯗꯨꯅ ꯂꯨꯅ ꯇꯧ꯫" ꯇꯣꯝꯕ ꯑꯗꯨꯝ ꯀꯤꯔꯝꯕꯗꯒꯤ ꯃꯥꯅ ꯋꯥꯔꯤ ꯀꯌꯥ ꯑꯃ ꯁꯥꯔꯛꯄꯗꯨꯗ ꯇꯣꯝꯕ ꯀꯤꯕꯗꯤ ꯈꯔꯗꯤ ꯐꯔꯦ꯫ ꯑꯗꯨꯕꯨ ꯌꯥꯝꯅꯁꯨ ꯋꯥꯡꯗꯕ, ꯃꯤꯒꯤ ꯃꯑꯣꯡꯁꯨ ꯃꯥꯟꯗꯕ ꯂꯨꯀꯣꯛꯄ ꯁꯛꯇꯝ ꯑꯁꯤꯅ ꯃꯥꯕꯨ ꯀꯤꯒꯅꯨ ꯍꯥꯏꯕꯗꯤ ꯌꯥꯗꯦ꯫ ꯇꯣꯝꯕꯅ ꯃꯥꯒꯤ ꯃꯤꯠꯇꯣ ꯃꯈꯨꯠꯇꯨꯅ ꯈꯨꯝꯖꯤꯜꯂꯒ ꯍꯥꯏꯔꯦ, "ꯑꯩ ꯅꯪꯅ ꯍꯥꯏꯕ ꯌꯥꯔꯒꯦ꯫ ꯑꯩ ꯅꯪꯕꯨ ꯀꯤꯔꯔꯣꯏ꯫ ꯑꯗꯨꯕꯨ ꯅꯪꯒꯤ ꯅꯁꯛꯇꯣ ꯑꯩ ꯌꯥꯝ ꯍꯩꯅꯗꯦ꯫ ꯅꯪꯒꯤ ꯅꯁꯛꯇꯣ ꯑꯃꯇꯪ ꯁꯤꯜꯂꯣ, ꯑꯃꯇꯪ ꯁꯤꯜꯂꯣ꯫ ꯑꯩ ꯌꯥꯝ ꯍꯩꯅꯗꯦ꯫" ꯂꯨꯀꯣꯛꯄꯤ ꯀꯦꯆꯨꯅ, "ꯑꯩꯒꯤ ꯁꯛꯇꯝꯗꯤ ꯑꯩꯅ ꯀꯔꯝꯅ ꯁꯤꯟꯒꯅꯤ? ꯃꯁꯤꯗꯤ ꯃꯁꯥꯒꯤꯅꯤ꯫ ꯃꯨꯟꯅ ꯌꯦꯡꯉꯨ꯫ ꯑꯗꯨꯝ ꯐꯖꯔꯛꯄꯅꯤ꯫ ꯔꯥꯁꯤ ꯂꯩꯈꯠꯂꯛꯄꯅꯤ꯫ ꯃꯨꯟꯅ ꯃꯨꯟꯅ ꯌꯦꯡꯉꯨ꯫ ꯑꯗꯨꯝ ꯐꯖꯔꯛꯀꯗꯕꯅꯤ꯫" ꯑꯁꯨꯝꯅ ꯍꯥꯏꯔꯝꯕꯗꯒꯤ ꯇꯣꯝꯕꯅ, "ꯅꯪꯅ ꯀꯔꯤꯒꯤꯗꯃꯛ ꯑꯁꯤꯗ ꯂꯩꯔꯤꯕ? ꯀꯔꯝꯕ ꯂꯥꯏꯒꯤ ꯁꯥꯌꯣꯟꯅꯣ? ꯑꯗꯨꯒ ꯀꯅꯥꯅ ꯀꯔꯤꯒꯤꯗꯃꯛ ꯑꯁꯤꯗ ꯊꯝꯂꯝꯂꯤꯕꯅꯣ?" ꯋꯥꯍꯩꯁꯤ ꯍꯥꯏꯔꯛꯄꯗ ꯂꯨꯀꯣꯛꯄꯤ ꯀꯦꯆꯨ ꯃꯃꯤꯠꯇꯒꯤ ꯃꯄꯤ ꯇꯥꯔꯛꯏ꯫ ꯅꯤꯡꯉꯝꯂꯛꯇꯦ, ꯃꯃꯥꯡꯊꯛꯀꯤ ꯍꯧꯈꯤꯕ ꯊꯧꯗꯣꯛꯅ ꯃꯥꯕꯨ ꯋꯥꯍꯜꯂꯤ, ꯃꯥꯒꯤ ꯊꯃꯣꯏ ꯄꯨꯕ ꯌꯥꯍꯜꯂꯛꯇꯦ꯫ "ꯌꯥꯔꯦ, ꯇꯣꯛꯂꯣ, ꯍꯪꯂꯅꯨ꯫ ꯅꯪꯒꯤ ꯋꯥꯍꯪꯗꯨꯅ ꯑꯩꯒꯤ ꯊꯃꯣꯏ ꯀꯥꯏꯔꯦ꯫" ꯀꯦꯆꯨꯅ ꯃꯥꯒꯤ ꯇꯧꯔꯤꯕ ꯃꯑꯣꯡ ꯃꯇꯧ ꯑꯗꯨꯗ ꯇꯣꯝꯕ ꯀꯤꯔꯝꯕꯗꯒꯤ ꯅꯣꯛꯅꯤꯡꯂꯛꯏ꯫ ꯃꯁꯥꯗꯨ ꯊꯦꯛꯄꯣꯏ ꯀꯔꯤꯌꯣꯏ, "ꯅꯪꯅ ꯋꯥꯍꯪꯗꯨ ꯍꯪꯂꯅꯨ, ꯑꯩ ꯊꯃꯣꯏ ꯀꯥꯏꯔꯦ" ꯍꯥꯏꯗꯨꯅ ꯇꯧꯔꯤꯕ ꯃꯇꯧ ꯑꯁꯤꯗ ꯇꯣꯝꯕ ꯅꯣꯛꯈꯤ ꯅꯣꯛꯈꯤ, "ꯍꯥꯏꯌꯨ, ꯅꯪꯒꯤ ꯑꯁꯦꯡꯕ ꯍꯥꯏꯗꯕ ꯇꯥꯔꯕꯗꯤ ꯑꯩ ꯅꯪꯒ ꯂꯣꯏꯅꯕ ꯇꯜꯂꯦ꯫ ꯅꯍꯥꯛ ꯀꯔꯤꯒꯤꯗꯃꯛ ꯀꯥ ꯑꯁꯤꯒꯤ ꯃꯅꯨꯡꯗ ꯊꯣꯛꯂꯤꯕꯅꯣ? ꯑꯗꯨꯒ ꯑꯩꯅ ꯂꯥꯏꯔꯤꯛ ꯑꯗꯨ ꯄꯥꯕ ꯃꯇꯝꯗ ꯅꯪꯅ ꯊꯣꯔꯛꯂꯤꯕ ꯎꯄꯨ ꯑꯁꯤꯒꯤ ꯃꯅꯨꯡꯗ ꯂꯩꯔꯤꯕ ꯄꯣꯠꯆꯩꯁꯤꯡ, ꯑꯗꯨꯒ ꯌꯦꯡꯂꯨꯕ ꯈꯨꯗꯤꯡꯃꯛ ꯑꯩꯅ ꯑꯀꯤꯕꯒꯤ ꯑꯀꯤꯕ ꯉꯥꯛꯇꯅꯤ꯫ ꯈꯨꯗꯤꯡꯃꯛꯁꯤꯡ ꯑꯁꯦ ꯀꯔꯝꯕ ꯂꯩꯔꯝꯂꯤꯕꯅꯣ? ꯑꯗꯨꯒ ꯀꯔꯝꯕ ꯊꯝꯂꯝꯂꯤꯕꯅꯣ?" ꯀꯦꯆꯨꯅ, "ꯍꯥꯏꯒꯦ, ꯇꯥꯎ꯫ ꯑꯗꯨꯕꯨ ꯑꯩꯒꯤ ꯏꯆꯤꯜ ꯑꯁꯤꯅ ꯃꯥꯒꯤ ꯃꯃꯤꯡꯗꯤ ꯄꯟꯕ ꯐꯥꯎ ꯇꯜꯂꯤ꯫ ꯃꯍꯥꯛ ꯑꯩꯅ ꯌꯥꯝꯅ ꯂꯨꯅ ꯈꯟꯖꯕ ꯑꯩꯒꯤ ꯃꯔꯨꯞꯅꯤ꯫ ꯑꯗꯨꯕꯨ ꯃꯥꯅ ꯑꯩꯕꯨ ꯋꯥꯔꯧꯍꯜꯂꯤ, ꯃꯥꯅ ꯑꯩꯕꯨ ꯁꯥꯎꯍꯜꯂꯤ꯫ ꯁꯥꯡꯂꯕ ꯊꯥ 7-8 ꯑꯁꯤ ꯑꯩꯅ ꯃꯥ ꯂꯥꯛꯄ ꯉꯥꯏꯈꯤ꯫ ꯇꯥꯏꯕꯪ ꯃꯤꯔꯝꯂꯦꯟꯒꯤ ꯅꯨꯡꯉꯥꯏꯕ, ꯇꯥꯏꯕꯪ ꯃꯤꯔꯝꯂꯦꯟꯒꯤ ꯀꯨꯝꯍꯩ ꯀꯌꯥ ꯑꯩꯅ ꯌꯥꯎꯈꯤ꯫ ꯑꯩꯅ ꯃꯥꯒꯤ ꯃꯇꯦꯡ ꯄꯥꯡꯉꯤ, ꯑꯩꯅ ꯃꯥꯕꯨ ꯅꯨꯡꯉꯥꯏꯍꯟꯈꯤ꯫ ꯑꯗꯨꯕꯨ ꯉꯁꯤꯗꯤ ꯃꯍꯥꯛꯅ ꯑꯩꯕꯨ ꯂꯪꯊꯣꯛꯂꯝꯃꯤ꯫ ꯑꯩꯒꯤ ꯅꯥꯛꯇꯒꯤ ꯃꯍꯥꯛ ꯂꯥꯞꯅ ꯆꯠꯈ꯭ꯔꯦ꯫ ꯃꯇꯨꯡꯗ ꯃꯥꯅ ꯑꯩꯒꯤ ꯅꯥꯛꯇ ꯂꯥꯛꯄ ꯇꯥꯔꯕꯁꯨ, ꯑꯩꯅ ꯃꯥꯕꯨ ꯑꯃꯨꯛ ꯍꯟꯅ ꯉꯥꯛꯄꯤꯒꯗꯕ ꯂꯩꯇꯦ꯫ ꯑꯩ ꯃꯥꯒ ꯄꯨꯜꯂꯔꯣꯏ꯫ ꯑꯩ ꯅꯪꯒ ꯄꯨꯟꯒꯅꯤ꯫ ꯑꯩꯅ ꯅꯪꯒꯤ ꯃꯇꯦꯡ ꯄꯥꯡꯒꯅꯤ꯫ ꯑꯩꯅ ꯅꯪꯕꯨ ꯅꯨꯡꯉꯥꯏꯍꯟꯒꯅꯤ꯫ ꯑꯩꯒ ꯂꯣꯏꯅꯔꯝꯕ, ꯑꯩꯕꯨ ꯁꯦꯟꯅꯕꯤꯔꯝꯕ ꯅꯨꯄꯥ ꯑꯗꯣ ꯆꯤꯡꯂꯦꯝꯕ ꯀꯧꯏ꯫ ꯀꯥ ꯑꯁꯤꯗ ꯃꯥ ꯂꯩꯕꯅꯤ꯫ ꯑꯩꯒ ꯃꯥꯒ ꯄꯨꯜꯂꯛꯄ ꯂꯣꯏꯅꯔꯛꯄ ꯌꯥꯝꯅ ꯀꯨꯏꯔꯦ꯫ ꯃꯥꯅ ꯑꯩꯕꯨ ꯀꯣꯔꯛꯈꯤꯕꯅꯤ꯫ ꯃꯥꯅ ꯑꯩꯕꯨ ꯁꯥꯟꯅꯕꯤꯕꯅꯤ꯫ ꯃꯍꯥꯛꯀꯤ ꯃꯄꯥꯕꯨꯡꯅ ꯃꯇꯝ ꯉꯜꯂꯤꯉꯩ ꯑꯩꯕꯨ ꯀꯧꯅꯕ, ꯑꯩꯕꯨ ꯁꯥꯟꯅꯅꯕ ꯍꯣꯠꯅꯈꯤ꯫ ꯑꯗꯨꯕꯨ ꯑꯩꯕꯨꯗꯤ ꯃꯥꯒꯤ ꯃꯄꯥꯕꯨꯡꯅ ꯁꯥꯟꯅꯕ ꯉꯝꯈꯤꯗꯦ꯫ ꯑꯩꯕꯨ ꯂꯣꯏꯅꯕ ꯐꯪꯈꯤꯗꯦ꯫ ꯏꯆꯥꯅꯨꯄꯥꯅ ꯃꯄꯥꯅ ꯇꯧꯔꯝꯕ ꯊꯕꯛ ꯑꯗꯨꯒꯤ ꯃꯈꯥ ꯇꯥꯕ ꯑꯣꯏꯅ ꯃꯥꯅ ꯆꯥꯡ ꯌꯦꯡꯈꯤ, ꯃꯥꯅ ꯇꯧꯔꯛꯈꯤ꯫ ꯃꯁꯤꯗꯒꯤ ꯑꯩꯒ ꯃꯥꯒ ꯄꯨꯟꯈꯤ, ꯑꯩꯒ ꯃꯥꯒ ꯂꯣꯏꯅꯈꯤ꯫ ꯑꯗꯨꯕꯨ ꯃꯍꯥꯛꯇꯤ ꯃꯌꯨꯝꯗ ꯆꯠꯈꯤꯕꯗꯒꯤ ꯑꯃꯨꯛ ꯍꯟꯅ ꯂꯥꯛꯈꯤꯗ꯭ꯔꯦ꯫ ꯑꯩꯕꯨꯅ ꯎꯄꯨ ꯑꯁꯤꯒꯤ ꯃꯅꯨꯡꯗ ꯃꯥꯅ ꯑꯩꯕꯨ ꯂꯣꯟꯁꯤꯜꯂꯒ ꯊꯝꯂꯝꯕꯅꯤ꯫ ꯋꯥꯔꯤꯁꯤꯡ ꯑꯁꯤ ꯇꯥꯕꯗꯒꯤ ꯇꯣꯝꯕ ꯒ꯭ꯌꯥꯟ ꯈꯔ ꯈꯔ ꯂꯥꯛꯂꯦ꯫ ꯆꯤꯡꯂꯦꯝꯕꯅ ꯃꯥꯕꯨ ꯁꯥꯟꯅꯔꯝꯃꯅꯤ, ꯆꯤꯡꯂꯦꯝꯕꯅ ꯃꯥꯕꯨ ꯀꯧꯊꯣꯛꯂꯝꯃꯅꯤ ꯍꯥꯏꯕꯒꯤ ꯋꯥꯔꯤꯁꯤ ꯇꯥꯕꯗ ꯇꯣꯝꯕꯁꯨ ꯈꯪꯂꯦ꯫ ꯇꯣꯝꯕꯅ, "ꯑꯩꯗꯤ ꯂꯥꯏ ꯁꯥꯟꯅꯕ, ꯑꯩꯗꯤ ꯂꯥꯏ ꯀꯧꯕꯁꯨ ꯍꯩꯇꯦ꯫ ꯀꯔꯝꯅ ꯑꯩꯅ ꯅꯪꯕꯨ ꯀꯧꯒꯅꯤ? ꯑꯩꯅ ꯅꯪꯕꯨ ꯀꯔꯝꯅ ꯂꯣꯏꯅꯒꯅꯤ? ꯂꯥꯏꯔꯣꯟ ꯁꯣꯟꯕ ꯍꯥꯏꯕꯁꯤꯗꯤ ꯀꯔꯤꯒꯨꯝꯕ ꯁꯣꯏꯕ ꯃꯇꯝꯗ ꯏꯁꯥꯗ ꯆꯨꯔꯨꯡꯕ, ꯏꯁꯥꯗ ꯇꯦꯡꯕꯥꯟꯕꯗꯨꯅ ꯑꯩꯒꯤ ꯏꯆꯥ ꯏꯁꯨꯗꯁꯨ ꯑꯋꯥꯕ ꯈꯨꯗꯣꯡꯊꯤꯕ ꯇꯥꯕ ꯍꯥꯏꯅꯩ꯫ ꯑꯩꯅ ꯅꯪꯕꯨ ꯀꯧꯕꯁꯨ ꯍꯩꯔꯣꯏ, ꯑꯩ ꯅꯪꯒ ꯂꯣꯏꯅꯕꯁꯨ ꯍꯩꯔꯣꯏ꯫ ꯅꯍꯥꯛ ꯎꯄꯨꯁꯤꯒꯤ ꯃꯅꯨꯡꯗ ꯂꯩꯕꯤꯔꯣ꯫ ꯑꯩ ꯅꯪꯒ ꯄꯨꯜꯂꯔꯣꯏ꯫ ꯑꯩ ꯊꯣꯛꯈ꯭ꯔꯒꯦ꯫ ꯅꯪꯒꯤ ꯋꯥꯔꯤ ꯑꯩꯅ ꯀꯅꯥꯗꯁꯨ ꯍꯥꯏꯔꯣꯏ꯫" ꯑꯗꯨꯝꯅ ꯍꯥꯏꯔꯕꯁꯨ ꯂꯨꯀꯣꯛꯄꯤ ꯀꯦꯆꯨꯅ ꯌꯥꯗꯦ꯫ ꯇꯥꯏꯕꯪꯄꯥꯟꯒꯤ ꯅꯨꯡꯉꯥꯏꯕ ꯀꯨꯝꯍꯩ ꯃꯥꯅ ꯍꯥꯟꯅ ꯌꯥꯎꯔꯨꯕ, ꯃꯥꯅ ꯍꯥꯟꯅ ꯈꯪꯕꯅꯤꯅ ꯃꯍꯥꯛꯅ ꯀꯩꯗꯧꯉꯩꯗ ꯎꯄꯨꯁꯤꯒꯤ ꯃꯅꯨꯡꯗ ꯂꯩꯌꯨ ꯍꯥꯏꯕ ꯌꯥꯈꯤꯗꯦ꯫ ꯃꯍꯥꯛꯅ, "ꯑꯩꯕꯨ ꯊꯥꯖꯧ, ꯑꯩ ꯅꯪꯒꯤ ꯃꯇꯦꯡ ꯄꯥꯡꯒꯅꯤ, ꯑꯩꯕꯨ ꯀꯤꯒꯅꯨ꯫ ꯑꯩꯕꯨ ꯂꯣꯏꯅꯕ, ꯑꯩꯕꯨ ꯅꯪꯅ ꯀꯧꯕꯒꯤ ꯃꯑꯣꯡ ꯃꯇꯧ ꯈꯨꯗꯤꯡꯃꯛ ꯑꯩꯅ ꯇꯥꯛꯀꯅꯤ, ꯌꯥꯝꯅ ꯂꯥꯏꯅ ꯑꯩꯅ ꯇꯥꯛꯀꯅꯤ" ꯍꯥꯏꯗꯨꯅ ꯀꯦꯆꯨꯅ ꯃꯥꯕꯨ ꯐꯖꯅ ꯊꯦꯝꯃꯤ꯫ ꯇꯣꯝꯕꯁꯨ ꯌꯥꯔꯝꯗꯕꯗꯒꯤ ꯐꯖꯅ ꯍꯥꯏꯔꯛꯄ ꯋꯥꯍꯩ ꯀꯌꯥ ꯑꯗꯨꯗꯤ ꯌꯥꯔꯦ, ꯑꯗꯨꯕꯨ ꯇꯣꯝꯕꯅ ꯈꯪꯅꯤꯡꯅ ꯋꯥ ꯑꯃꯁꯨ ꯍꯪꯂꯤ꯫ "ꯑꯩꯅ ꯅꯪꯕꯨ ꯀꯔꯤ ꯍꯥꯏꯅ ꯀꯧꯒꯅꯤ? ꯅꯪꯕꯨ ꯑꯩꯅ ꯀꯔꯝꯅ ꯀꯧꯒꯅꯤ? ꯅꯪꯒꯤ ꯃꯤꯡ ꯍꯥꯏꯔꯛꯑꯣ꯫" ꯋꯥꯍꯩꯗꯨ ꯍꯥꯏꯔꯛꯄꯗ ꯐꯛꯂꯥꯡ ꯑꯗꯨꯒꯤ ꯑꯀꯣꯏꯕ ꯈꯨꯗꯤꯡꯃꯛꯇ ꯀꯦꯆꯨꯅ ꯀꯣꯏꯅ ꯀꯣꯏꯅ ꯌꯦꯡꯉꯤ, ꯑꯗꯨꯒ ꯏꯪꯅ ꯇꯞꯅ ꯃꯥꯅ ꯈꯨꯝꯃꯛꯏ, "ꯑꯩꯒꯤ ꯃꯤꯡ, ꯑꯩꯒꯤ ꯃꯄꯨ ꯑꯗꯨꯅ ꯀꯦꯆꯨ ꯍꯥꯏꯅ ꯅꯨꯡꯁꯤꯅ ꯀꯧꯕꯤ꯫ ꯌꯦꯡꯉꯨ ꯇꯨ, ꯐꯛꯂꯥꯡꯒꯤ ꯑꯀꯣꯏꯕ ꯈꯨꯗꯤꯡꯃꯛ, ꯑꯗꯨꯒ ꯃꯥꯒꯤ ꯂꯥꯏꯔꯤꯛꯁꯤꯡꯗꯁꯨ ꯑꯩꯕꯨ ꯀꯦꯆꯨ ꯀꯦꯆꯨ ꯄꯨꯟꯅ ꯊꯥꯔꯝꯕꯅꯤ꯫ ꯃꯥꯅ ꯀꯧꯕ ꯃꯤꯡꯗꯤ ꯅꯪꯉꯣꯟꯗ ꯀꯧꯍꯟꯅꯤꯡꯗꯦ꯫ ꯉꯁꯤꯗꯒꯤ ꯑꯩꯍꯥꯛꯁꯦ ꯅꯪꯒꯤ ꯃꯅꯥꯏ ꯑꯣꯏꯔꯕꯅꯤ꯫ ꯃꯍꯥꯛꯅ ꯀꯧꯔꯝꯕ ꯃꯤꯡ ꯑꯗꯨꯗꯒꯤ ꯈꯔ ꯁꯥꯡꯊꯗꯨꯅ ꯅꯪꯅ ꯑꯩꯉꯣꯟꯗ ꯀꯦꯆꯨꯕꯤ ꯍꯥꯏꯅ ꯀꯧꯔꯛꯎ꯫ ꯃꯁꯦ ꯑꯩꯒꯤ ꯃꯤꯡ ꯑꯣꯏꯔꯒꯦ꯫ ꯅꯍꯥꯛꯀꯤ ꯅꯨꯡꯉꯥꯏꯅꯕ ꯑꯩꯅ ꯍꯣꯠꯅꯔꯒꯅꯤ꯫ ꯑꯗꯨꯒ ꯑꯩꯅ ꯄꯥꯡꯊꯣꯛꯅꯤꯡꯕ, ꯑꯩꯅ ꯇꯧꯅꯤꯡꯕ ꯀꯔꯤꯒꯨꯝꯕ ꯈꯔꯁꯨ ꯂꯩꯔꯤ꯫ ꯅꯉꯣꯟꯗ ꯑꯩꯅ ꯄꯨꯟꯅ ꯇꯥꯛꯂꯒꯅꯤ꯫" ꯇꯣꯝꯕ ꯍꯔꯥꯎꯔꯛꯏ꯫ ꯃꯉꯣꯟꯗ ꯄꯥꯡꯒꯜ ꯊꯧꯅꯥ ꯄꯤꯔꯒꯅꯤ, ꯃꯍꯩ ꯀꯌꯥ ꯑꯃ ꯄꯤꯔꯒꯅꯤ ꯍꯥꯏꯕꯁꯤꯗ ꯃꯥꯒꯤ ꯊꯃꯣꯏ ꯄꯦꯜꯂꯤ꯫ ꯇꯣꯝꯕꯅ, "ꯑꯗꯨꯗꯤ ꯑꯩꯒꯤ ꯏꯃꯥꯟꯅꯕ ꯑꯅꯤ ꯑꯃꯁꯨ ꯀꯥꯁꯤꯗ ꯂꯩ꯫ ꯃꯈꯣꯏ ꯑꯅꯤꯅ ꯅꯪꯕꯨ ꯎꯈꯤꯕ ꯇꯥꯔꯕꯗꯤ ꯃꯈꯣꯏ ꯑꯅꯤꯅ ꯀꯜꯂꯛꯈꯤꯅꯤ꯫ ꯃꯈꯣꯏ ꯑꯅꯤꯒꯤ ꯃꯤꯠꯇꯗꯤ ꯅꯪꯕꯨ ꯎꯍꯟꯗꯕ ꯌꯥꯒꯗ꯭ꯔꯥ? ꯑꯩ ꯏꯇꯣꯝꯇꯅ ꯅꯪꯕꯨ ꯎꯕ, ꯏꯇꯣꯝꯇꯅ ꯅꯪꯕꯨ ꯀꯧꯕ ꯁꯥꯟꯅꯕ ꯂꯣꯏꯅꯕꯗꯤ ꯌꯥꯒꯗ꯭ꯔꯥ?" ꯇꯣꯝꯕꯒꯤ ꯋꯥꯍꯩꯗꯨꯗ ꯀꯦꯆꯨꯕꯤ ꯅꯣꯛꯂꯛꯏ꯫ "ꯍꯤ ꯍꯤ, ꯅꯪꯒꯤ ꯋꯥꯈꯜ ꯈꯪꯉꯤ꯫ ꯀꯔꯤꯒꯤ ꯌꯥꯔꯣꯏ? ꯑꯗꯨꯕꯨ ꯅꯪ ꯋꯥꯈꯜꯗꯤ ꯄꯤꯛꯏꯍꯦ꯫ ꯃꯤꯉꯣꯟꯗ ꯄꯤꯖꯅꯤꯡꯗꯕ, ꯅꯇꯣꯝꯇ ꯆꯥꯅꯤꯡꯕꯒꯤ ꯀꯨꯗꯔ ꯑꯃꯗꯤ ꯌꯥꯎꯔꯤꯅꯦ꯫ ꯍꯦ ꯍꯦ, ꯅꯍꯥꯛꯅ ꯍꯥꯏꯕꯗ ꯑꯩꯅ ꯌꯥꯔꯣꯏꯗꯕ ꯂꯩꯇꯦ꯫ ꯅꯪꯅ ꯂꯥꯏꯔꯤꯛ ꯑꯁꯤ ꯄꯥꯔꯨꯕꯗꯒꯤ ꯑꯩꯅ ꯊꯣꯛꯄ ꯐꯪꯗꯕ ꯀꯌꯥ ꯑꯗꯨ ꯊꯣꯛꯄ ꯐꯪꯖꯕꯅꯤ꯫ ꯅꯪꯅ ꯍꯥꯏꯕ ꯑꯩꯅ ꯏꯟꯒꯅꯤ꯫ ꯃꯈꯣꯏ ꯑꯅꯤꯒꯤ ꯃꯤꯠꯇ ꯑꯩꯕꯨ ꯎꯍꯜꯂꯣꯏ꯫ ꯅꯪꯒꯤ ꯑꯄꯥꯝꯕ ꯈꯨꯗꯤꯡꯃꯛꯇ ꯑꯩꯕꯨ ꯁꯤꯟꯅꯔꯣ꯫ ꯑꯩꯍꯥꯛ ꯅꯪꯅ ꯍꯥꯏꯕ ꯌꯥꯔꯒꯅꯤ꯫" ꯇꯣꯝꯕ ꯍꯔꯥꯎꯔꯦ꯫ ꯃꯈꯣꯏ ꯑꯅꯤ ꯃꯔꯨꯞ ꯑꯣꯏꯔꯦ꯫ ꯃꯈꯣꯏ ꯑꯅꯤ ꯇꯤꯟꯅꯔꯦ꯫ ꯅꯨꯡꯁꯤꯅ ꯇꯣꯝꯕꯅꯁꯨ ꯃꯉꯣꯟꯗ ꯀꯦꯆꯨꯕꯤ ꯍꯥꯏꯅ ꯀꯧꯔꯦ꯫ ꯃꯁꯤꯗꯒꯤ ꯇꯣꯝꯕꯅ ꯄꯥꯡꯊꯣꯛꯄ ꯌꯥꯕ, ꯇꯧꯕ ꯌꯥꯕ ꯊꯕꯛꯁꯤꯡ ꯑꯇꯩ ꯀꯔꯤ ꯀꯔꯤ ꯂꯩꯔꯦ ꯍꯥꯏꯗꯨꯅ ꯀꯥꯗꯨꯒꯤ ꯃꯅꯨꯡꯁꯤꯡ ꯑꯣꯠꯄ ꯌꯥꯕ ꯑꯣꯠꯂꯦ꯫ ꯇꯣꯝꯕꯅ ꯑꯣꯠꯄꯗꯨꯗ ꯃꯔꯨ ꯀꯣꯛꯄ ꯇꯦꯟꯈ꯭ꯔꯕ ꯑꯗꯨꯅꯁꯨ ꯃꯥꯁꯨ ꯊꯤꯕ ꯌꯥꯎꯔꯦ꯫ ꯗꯥꯡ ꯗꯥꯡ ꯀꯧꯈꯥꯏꯗꯨꯅ, "ꯍꯥ, ꯃꯥꯒꯤ ꯍꯦꯟꯅ ꯂꯩꯔꯝꯕꯁꯤꯡ ꯀꯧꯈꯥꯏꯒꯦ ꯌꯦꯡꯉꯣ, ꯀꯧꯈꯥꯏꯒꯦ ꯌꯦꯡꯉꯣ꯫ ꯑꯩꯕꯨ ꯂꯣꯏꯅꯔꯒ ꯑꯩꯕꯨ ꯂꯨꯅꯁꯨ ꯈꯟꯗꯕ, ꯑꯩꯕꯨ ꯃꯤꯔꯥꯏꯕ꯫ ꯍꯦ, ꯀꯧꯈꯥꯏꯒꯦ, ꯁꯦꯒꯥꯏꯒꯦ꯫" ꯐꯂꯥꯡꯅ ꯊꯦꯠꯂꯝꯕ, ꯀꯦꯆꯨ ꯀꯦꯆꯨ ꯊꯥꯔꯝꯕ, ꯀꯦꯆꯨꯕꯨ ꯅꯨꯡꯁꯤꯕꯒꯤ ꯋꯥꯍꯩ ꯀꯌꯥꯗꯣ ꯂꯨꯀꯣꯛꯄ ꯀꯦꯆꯨꯕꯤꯅ ꯃꯊꯪ ꯃꯊꯪ ꯁꯦꯒꯥꯏꯔꯛꯂꯤ, ꯀꯧꯈꯥꯏꯔꯤ꯫ ꯄꯦꯟꯈꯤꯗꯦ꯫ ꯃꯥꯅ ꯆꯤꯡꯂꯦꯝꯕꯕꯨ ꯌꯥꯝꯅ ꯋꯥꯔꯧꯈꯤ꯫ ꯆꯤꯡꯂꯦꯝꯕꯒꯤꯗꯃꯛ ꯃꯥꯅ ꯐꯅꯕ ꯅꯨꯡꯉꯥꯏꯅꯕ ꯍꯣꯠꯅꯈꯤ꯫ ꯑꯗꯨꯕꯨ ꯆꯤꯡꯂꯦꯝꯕꯗꯤ ꯀꯔꯤꯒꯨꯝꯕ ꯊꯕꯛ ꯑꯃꯒꯤꯗꯃꯛ ꯌꯨꯝꯗ ꯆꯠꯈꯤꯕꯗꯒꯤ ꯀꯦꯆꯨꯕꯨ ꯃꯥꯅ ꯅꯤꯡꯁꯤꯡꯈꯤꯗꯦ, ꯃꯥꯕꯨ ꯀꯥꯎꯈꯤ꯫ ꯃꯁꯤꯅ ꯀꯦꯆꯨꯕꯤꯅ ꯃꯥꯕꯨ ꯁꯥꯎꯕꯅꯤ꯫ ꯀꯦꯆꯨ ꯀꯦꯆꯨ ꯊꯥꯔꯝꯕꯁꯤꯡ ꯄꯨꯟꯅ ꯁꯦꯒꯥꯏꯔꯦ, ꯀꯧꯈꯥꯏꯔꯦ꯫ "ꯈꯪꯕ꯭ꯔꯥ? ꯅꯪ ꯈꯪꯕ꯭ꯔꯥ?" ꯃꯁꯤꯗꯁꯨ ꯅꯠꯇꯦ, ꯑꯇꯣꯞꯄ ꯂꯩꯔꯝꯕ ꯄꯣꯠꯆꯩꯁꯤꯡ ꯃꯥꯒꯤ ꯇꯦꯟꯈ꯭ꯔꯕ ꯈꯣꯡ ꯑꯗꯨꯅ ꯗꯥꯡ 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 ꯀꯥꯎꯔꯤ꯫ ꯇꯣꯝꯕ ꯅꯣꯛꯅꯤꯡꯉꯤ꯫ ꯅꯣꯛꯅꯤꯡꯂꯕꯁꯨ ꯂꯥꯏꯅꯤ꯫ ꯀꯔꯤ ꯍꯥꯏꯅꯤ? ꯑꯁꯨꯝꯅ ꯃꯃꯥꯟꯅꯕ ꯑꯅꯤ ꯂꯥꯛꯇ꯭ꯔꯤꯉꯩ ꯃꯈꯣꯏ ꯑꯅꯤ ꯀꯥꯗꯨꯒꯤ ꯃꯅꯨꯡꯗ ꯁꯥꯟꯅꯩ, ꯂꯣꯏꯅꯩ꯫ ꯅꯨꯡꯉꯥꯏ ꯅꯨꯡꯉꯥꯏꯕ ꯋꯥꯔꯤ ꯀꯌꯥ ꯑꯃ ꯁꯥꯏ꯫ ꯀꯦꯆꯨꯕꯤꯗꯤ ꯐꯥꯒꯤꯁꯨ ꯌꯥꯝꯅ ꯍꯩ꯫ ꯃꯥꯅ ꯍꯥꯏꯗꯣꯔꯛꯄ ꯉꯥꯡꯊꯣꯔꯛꯄ ꯃꯈꯩ ꯅꯣꯛꯅꯤꯡꯕ ꯉꯥꯛꯇꯅꯤ꯫ ꯇꯣꯝꯕꯁꯨ ꯐꯥꯒꯤ ꯐꯅꯥꯏ ꯌꯥꯝꯅ ꯇꯧꯔꯛꯄꯅꯤ꯫ ꯃꯈꯣꯏ ꯑꯅꯤ ꯄꯥꯈꯤꯕꯗꯗꯤ ꯆꯞ ꯆꯥꯔꯦ꯫ ꯍꯦꯟꯅ ꯅꯨꯡꯉꯥꯏꯕ ꯍꯥꯏꯕꯗꯨ ꯑꯣꯏꯈ꯭ꯔꯦ꯫ ꯁꯪꯒꯣꯝ ꯈꯦꯔꯒꯤ ꯃꯊꯛꯇ ꯐꯣꯂꯥꯜ ꯍꯥꯞꯄꯒꯨꯝꯕꯅꯤ꯫ ꯑꯁꯨꯝꯅ ꯃꯈꯣꯏ ꯑꯅꯤ ꯅꯣꯛꯈꯤꯅ ꯅꯨꯡꯉꯥꯏꯅ ꯋꯥꯔꯤ ꯁꯥꯟꯅꯔꯤꯉꯩ, ꯃꯃꯥꯟꯅꯕ ꯑꯅꯤ ꯀꯣꯛꯆꯥꯎ ꯑꯃꯗꯤ ꯔꯟꯖꯤꯠꯇꯤ ꯂꯥꯛꯈ꯭ꯔꯦ꯫ ꯇꯣꯝꯕꯅ ꯃꯅꯨꯡꯗꯒꯤ ꯇꯤꯡꯈꯠ ꯇꯤꯡꯈꯠꯇꯅ ꯀꯟꯅ ꯅꯣꯛꯂꯤꯕꯗꯨ ꯇꯥꯕꯗ, ꯃꯈꯣꯏ ꯑꯅꯤꯅ ꯃꯄꯥꯟꯗꯒꯤ, "ꯑꯦ, ꯀꯩꯅꯣꯅꯦ?" ꯑꯁꯨꯝꯅ ꯇꯣꯝꯕꯅ ꯂꯩꯔꯤꯕ ꯀꯥ ꯑꯗꯨꯒꯤ ꯊꯣꯡ ꯑꯗꯣ ꯈꯪꯏꯟ ꯏꯜꯂꯛꯏ꯫ ꯇꯣꯝꯕ ꯃꯅꯨꯡꯗ ꯃꯇꯣꯝꯇ ꯅꯣꯛꯂꯝꯕꯗꯒꯤ ꯃꯃꯥꯟꯅꯕ ꯑꯅꯤꯗꯨ ꯎꯕ ꯃꯇꯝꯗ ꯃꯁꯥꯗꯨ ꯈꯪꯄ꯭ꯔꯦꯛ ꯈꯪꯅ ꯆꯣꯡꯏ꯫ ꯃꯥꯒꯤ ꯅꯥꯀꯟꯗ ꯂꯦꯞꯂꯤꯕ ꯂꯨꯀꯣꯛꯄꯤ ꯀꯦꯆꯨꯕꯤꯕꯨ ꯃꯈꯣꯏ ꯑꯅꯤꯅ ꯎꯈꯤꯒꯗ꯭ꯔꯥ ꯍꯥꯏꯗꯨꯅ ꯄꯥꯈꯠꯂꯨꯏ꯫ ꯑꯗꯨꯕꯨ ꯍꯥꯟꯅꯅ ꯊꯧꯔꯥꯡ ꯇꯧꯈ꯭ꯔꯕꯅꯤ꯫ ꯃꯃꯥꯟꯅꯕ ꯑꯅꯤꯒꯤ ꯃꯤꯠꯇꯗꯤ ꯀꯦꯆꯨꯕꯤ ꯎꯔꯝꯗ꯭ꯔꯦ꯫ ꯃꯃꯥꯟꯅꯕ ꯑꯅꯤꯅ, "ꯑꯦ, ꯀꯩꯗꯧꯔꯦ? ꯇꯨꯏꯁꯟ ꯆꯠꯇꯦ, ꯑꯗꯨꯒ ꯅꯇꯣꯝꯇ ꯅꯣꯛꯏꯗꯨꯅ ꯀꯩꯒꯤꯅꯣ?" ꯇꯣꯝꯕ ꯅꯥꯀꯟꯗ ꯂꯩꯔꯤꯕ ꯃꯥꯒꯤ ꯃꯅꯥꯏꯗꯨꯗ ꯌꯦꯡꯉꯤ, ꯑꯗꯨꯒ ꯃꯈꯣꯏ ꯑꯅꯤꯗ ꯉꯟꯅ ꯑꯣꯟꯊꯣꯔꯛꯏ꯫ "ꯑꯦ, ꯀꯩꯁꯨ ꯅꯠꯇꯦꯗ꯫ ꯑꯦ, ꯀꯩꯁꯨ ꯅꯠꯇꯦꯗ꯫" ꯑꯁꯨꯝꯅ ꯍꯥꯏꯔꯒ ꯃꯃꯥꯟꯅꯕ ꯃꯥꯒꯤ ꯃꯔꯨꯞ ꯀꯦꯆꯨꯕꯤꯕꯨ ꯈꯟꯅꯕ ꯂꯨꯝꯅꯕ ꯍꯣꯠꯅꯩ꯫ ꯃꯥꯒꯤ ꯋꯥꯈꯜꯗꯅ ꯃꯃꯥꯟꯅꯕ ꯑꯅꯤꯅ ꯎꯅꯤ ꯍꯥꯏꯗꯨꯅ ꯄꯥꯈꯠꯇꯨꯅ ꯂꯨꯝꯂꯤꯕꯅꯤ꯫ ꯑꯗꯨꯕꯨ ꯍꯥꯟꯅꯅ ꯎꯈꯤꯗ꯭ꯔꯕꯅꯤ꯫ ꯃꯃꯥꯟꯅꯕ ꯑꯅꯤꯅ, "ꯂꯥꯛꯑꯣ, ꯂꯥꯛꯑꯣ, ꯃꯤ ꯀꯥꯗꯨ ꯂꯩꯒꯅꯨ ꯍꯥꯏꯔꯒ ꯊꯣꯔꯛꯑꯣ ꯂꯥꯛꯑꯣ, ꯊꯕꯛ ꯈꯔ ꯇꯧꯁꯤ꯫ ꯆꯥꯛꯇꯣ ꯊꯣꯡꯅꯕ ꯇꯧꯁꯤ ꯂꯥꯛꯑꯣ꯫" ꯇꯣꯝꯕ, "ꯑꯩ ꯂꯥꯛꯑꯒꯦ꯫" ꯑꯁꯨꯝꯅ ꯇꯣꯝꯕ ꯆꯠꯀꯦ ꯇꯧꯏ꯫ "ꯑꯦ, ꯃꯈꯣꯏꯅ ꯎꯔꯝꯂꯅꯤ꯫ ꯀꯃꯥꯏꯅ ꯇꯧꯕ?" ꯀꯦꯆꯨꯕꯤꯅ ꯃꯥꯒꯤ ꯂꯨꯈꯝ ꯊꯥꯔꯒ, "ꯏꯁ, ꯑꯩꯅ ꯍꯥꯟꯅ ꯊꯧꯔꯥꯡ ꯇꯧꯈ꯭ꯔꯕꯅꯤ꯫ ꯃꯈꯣꯏꯅ ꯀꯩꯁꯨꯝ ꯎꯔꯣꯏ꯫ ꯆꯠꯂꯣ, ꯊꯕꯛ ꯇꯧꯔꯨꯔꯣ꯫ ꯑꯗꯣ ꯑꯩꯁꯨ ꯂꯥꯛꯀꯅꯤ꯫" ꯇꯣꯝꯕꯅ, "ꯂꯥꯛꯀꯅꯨ, ꯃꯈꯣꯏꯅ ꯎꯅꯤꯕ꯫" ꯀꯦꯆꯨꯕꯤꯅ, "ꯎꯔꯣꯏꯌꯦ, ꯑꯩ ꯑꯗꯨꯝ ꯅꯪ ꯅꯥꯛꯇ ꯂꯥꯛꯀꯦ ꯌꯦꯡꯉꯨ꯫ ꯑꯩꯅ ꯇꯧꯔꯛꯄ ꯀꯨꯝꯍꯩꯁꯤꯡꯗꯣ ꯅꯪ ꯌꯦꯡꯉꯨ꯫ ꯑꯩꯒꯤ ꯄꯥꯡꯒꯜ ꯁꯛꯇꯤ, ꯑꯩꯒꯤ ꯃꯍꯩꯗꯣ ꯅꯪ ꯌꯦꯡꯉꯨ ꯍꯥꯏꯕꯅꯤ꯫ ꯆꯠꯂꯣ, ꯆꯠꯂꯣ, ꯑꯆꯤꯛꯄ ꯄꯣꯠꯆꯩꯁꯤꯡꯁꯦ ꯂꯣꯏꯁꯤꯜꯂꯣ, ꯑꯗꯨꯒ ꯆꯠꯂꯣ꯫" ꯇꯣꯝꯕ ꯌꯥꯝꯅ ꯍꯔꯥꯎꯔꯦ꯫ ꯀꯥꯗꯨꯒꯤ ꯄꯣꯠꯆꯩꯁꯤꯡ ꯂꯣꯏꯁꯤꯜꯂꯤ, ꯑꯗꯨꯒ ꯃꯍꯥꯛ ꯑꯃꯗꯤ ꯃꯥꯒꯤ ꯃꯅꯥꯏ ꯀꯦꯆꯨꯕꯤ ꯇꯞꯅ ꯇꯞꯅ ꯊꯣꯔꯛꯏ꯫ ꯀꯥꯗꯨ ꯉꯥꯟꯁꯤꯜꯂꯝꯃꯤ꯫ ꯃꯃꯥꯟꯅꯕ ꯑꯅꯤꯅ ꯃꯈꯣꯏꯒꯤ ꯐꯃꯨꯡꯗ ꯐꯝꯂꯤ, ꯑꯗꯨꯒ ꯇꯣꯝꯕꯅ ꯑꯁꯣꯝꯒꯤ ꯅꯥꯀꯟꯒꯤ ꯐꯃꯨꯡꯗ ꯐꯝꯂꯤ꯫ ꯑꯁꯨꯝꯅ ꯐꯝꯂꯤꯉꯩ ꯃꯃꯥꯟꯅꯕ ꯀꯣꯛꯆꯥꯎ ꯇꯣꯝꯕꯒꯤ ꯃꯅꯥꯛꯇ ꯆꯪꯂꯛꯏ, ꯑꯗꯨꯒ ꯇꯣꯝꯕꯗ ꯃꯥꯅ ꯇꯞꯅ ꯇꯞꯅ ꯋꯥꯔꯤ ꯁꯥꯕ ꯍꯧꯔꯛꯏ꯫ "ꯇꯣꯝꯕ, ꯉꯁꯤ ꯑꯩꯈꯣꯏ ꯇꯨꯏꯁꯟ ꯃꯐꯝꯗ ꯅꯨꯄꯤ ꯃꯁꯛ ꯃꯇꯧ ꯐꯖꯕꯤ ꯑꯃꯈꯛ ꯌꯥꯎꯕꯒꯤ ꯋꯥꯅꯤ꯫ ꯑꯩꯒ ꯔꯟꯖꯤꯠꯀꯗꯤ ꯄꯨꯡꯉꯥꯎ ꯉꯥꯎꯔꯦꯕꯣ꯫ ꯑꯗꯨꯃꯗꯤ ꯑꯩꯈꯣꯏꯅꯤꯒꯤ ꯇꯥꯔꯅꯤ꯫" ꯇꯣꯝꯕꯅ ꯈꯣꯏꯔꯥꯡꯅ, "ꯍꯥ? ꯀꯩ ꯃꯤꯡ ꯀꯧꯕ? ꯀꯗꯥꯏꯋꯥꯏꯗꯒꯤꯅꯣ? ꯈꯪꯕ꯭ꯔꯕ?" ꯀꯣꯛꯆꯥꯎꯅ, "ꯑꯗꯨꯗꯤ ꯈꯪꯗꯦꯕꯣ, ꯈꯪꯗꯦꯕꯣ" ꯍꯥꯏꯔꯒ ꯃꯥꯒꯤ ꯃꯥꯏꯊꯣꯡ ꯑꯗꯨꯅ ꯇꯣꯝꯕꯗ ꯌꯦꯡꯂꯨꯕꯅꯤ꯫ ꯑꯗꯨꯕꯨ ꯇꯣꯝꯕꯒꯤ ꯃꯃꯥꯏꯒꯤ ꯁꯤꯠ ꯅꯥꯟꯕ ꯃꯥꯏꯊꯣꯡ ꯑꯗꯨ ꯎꯕꯗ ꯀꯣꯛꯆꯥꯎꯅ, "ꯑꯦ, ꯀꯩꯅꯣꯅꯦ, ꯇꯣꯝꯕ, ꯅꯪꯒꯤ ꯃꯥꯏꯁꯤꯕꯨ ꯑꯩꯗꯤ ꯎꯗꯦꯅꯦ꯫ ꯉꯔꯥꯡꯗ ꯅꯠꯇ꯭ꯔꯣ ꯅꯪꯒꯤ ꯃꯥꯏꯗ ꯎꯔꯤꯡ ꯌꯥꯝ ꯊꯨꯡꯉꯝꯕꯗꯨꯕꯣ? ꯑꯦ, ꯅꯪꯗꯤ ꯀꯔꯤ ꯀ꯭ꯔꯤꯝ ꯇꯩꯕ? ꯍꯥ? ꯀꯔꯤ ꯇꯩꯕꯅꯣ ꯁꯤꯕꯣ?" ꯋꯥꯍꯩꯗꯨ ꯍꯥꯏꯔꯛꯄꯗ ꯇꯣꯝꯕ ꯃꯁꯥ ꯃꯇꯣꯝꯇ ꯋꯥꯈꯜ ꯈꯜꯂꯛꯏ꯫ ꯃꯉꯣꯟꯗ ꯃꯍꯩ ꯄꯤꯒꯅꯤ, ꯅꯪꯒꯤ ꯅꯨꯡꯉꯥꯏꯅꯕ ꯌꯥꯏꯐꯅꯕ ꯁꯤꯜꯂꯛꯀꯅꯤ ꯍꯥꯏꯕꯗꯣ ꯍꯥꯏꯕꯒ ꯇꯧꯕ ꯃꯄꯥ ꯆꯥꯅꯔꯦ꯫ ꯇꯣꯝꯕ ꯅꯣꯛꯐꯦꯠ ꯇꯧꯅ ꯃꯥꯒꯤ ꯃꯅꯥꯛꯇ ꯂꯦꯞꯂꯤꯕ ꯃꯃꯥꯟꯅꯕ ꯃꯥꯒꯤ ꯃꯔꯨꯞ ꯀꯦꯆꯨꯕꯤꯕꯨ ꯇꯣꯝꯕꯅ ꯃꯨꯟꯅ ꯌꯦꯡꯉꯤ꯫ ꯀꯦꯆꯨꯕꯤꯒꯤ ꯇꯦꯜꯂꯕ ꯈꯨꯠ ꯑꯗꯨꯅ ꯂꯥꯏꯛ ꯇꯧꯔꯛꯏ꯫ ꯀꯝꯗꯧꯕ ꯍꯥꯏꯕꯒꯤ ꯃꯑꯣꯡꯅꯤ꯫ ꯇꯣꯝꯕ ꯍꯔꯥꯎꯅ ꯄꯥꯎꯈꯨꯝ ꯄꯤꯔꯛꯏ, "ꯍꯦ, ꯇꯣꯉꯥꯟꯕ ꯍꯟꯗꯛ ꯀꯩꯅꯣꯝꯃ ꯇꯩꯕꯅꯤꯗ, ꯑꯗꯨꯒꯤꯅꯤ꯫ ꯑꯗꯣ ꯅꯨꯄꯤꯗꯨ ꯀꯔꯤ ꯃꯤꯡ ꯀꯧꯕꯅꯣꯕ?" ꯋꯥꯍꯩꯗꯨꯗ ꯑꯁꯣꯝ ꯅꯥꯀꯟꯗ ꯈꯔ ꯂꯥꯞꯅ ꯂꯩꯔꯤꯕ ꯔꯟꯖꯤꯠꯅ ꯑꯃ ꯈꯨꯝꯃꯤ, "ꯑꯣ, ꯄ꯭ꯔꯣꯃꯤꯂꯥ ꯀꯧꯏ꯫ ꯅꯪꯗꯤ ꯀꯥꯔꯟ ꯇꯥꯔꯛꯑꯅꯨ꯫ ꯑꯁꯤꯗꯤ ꯑꯩꯒꯤ ꯀꯣꯛꯆꯥꯎꯒꯤꯅꯤ꯫ ꯑꯁ, ꯃꯥꯒꯤ ꯆꯤꯟꯕꯥꯟ ꯃꯊꯛ ꯈꯖꯥꯏ ꯋꯥꯏꯗ ꯊꯨꯡꯂꯤꯕ ꯃꯥꯒꯤ ꯁꯝꯕ꯭ꯔꯨꯗꯣ, ꯑꯗꯨꯅꯅꯤ ꯑꯃꯨꯛꯀ ꯍꯦꯟꯅ ꯉꯥꯎꯍꯜꯂꯤꯕꯁꯦ꯫" ꯋꯥꯍꯩꯗꯣ ꯍꯥꯏꯔꯛꯄꯗ ꯅꯥꯀꯟꯗ ꯂꯦꯞꯂꯤꯕ ꯀꯦꯆꯨꯕꯤ ꯋꯥꯈꯜ ꯑꯃ ꯈꯜꯂꯛꯏ꯫ "ꯍꯥ? ꯄ꯭ꯔꯣꯃꯤꯂꯥ? ꯆꯤꯟꯕꯥꯟ ꯃꯊꯛꯇ ꯁꯝꯕ꯭ꯔꯨ ꯊꯨꯡꯕ? ꯑꯦ, ꯑꯦ!" ꯑꯁꯨꯝꯅ ꯃꯇꯣꯝꯗ ꯁꯣꯜꯂꯒ ꯌꯥꯝꯅ ꯉꯛꯅ ꯃꯈꯨꯠ ꯑꯗꯨꯅ ꯃꯊꯕꯥꯛ ꯌꯩꯔꯤ꯫ ꯇꯣꯝꯕꯁꯨ ꯍꯦꯛ ꯑꯣꯟꯊꯣꯔꯛꯄꯒ ꯀꯦꯆꯨꯕꯤꯅ ꯇꯧꯔꯤꯕ ꯃꯇꯧ ꯑꯗꯨꯗ ꯃꯥꯁꯨ ꯉꯛꯅ ꯌꯦꯡꯉꯤ꯫ ꯇꯣꯝꯕꯒꯤ ꯃꯃꯤꯠ ꯂꯥꯎꯊꯣꯛꯅ ꯌꯦꯡꯂꯤꯕ ꯃꯥꯒꯤ ꯑꯉꯛꯄ ꯃꯇꯧ ꯑꯗꯨꯗ ꯃꯃꯥꯟꯅꯕ ꯔꯟꯖꯤꯠ ꯑꯃꯗꯤ ꯀꯣꯛꯆꯥꯎꯅ, "ꯑꯦ, ꯀꯅꯥꯗꯨꯅ ꯌꯦꯡꯉꯤꯗꯨꯕꯣ? ꯀꯩꯅꯣ, ꯄ꯭ꯔꯣꯃꯤꯂꯥꯁꯤꯕꯨ ꯍꯥꯟꯅ ꯈꯪꯕ꯭ꯔꯣ? ꯅꯪꯅ ꯄ꯭ꯔꯣꯃꯤꯂꯥ ꯄꯜꯂꯨꯕꯗ ꯅꯃꯤꯠ ꯑꯗꯨ ꯂꯥꯎꯊꯣꯛꯄ ꯃꯈꯩ ꯌꯦꯡꯉꯤꯗꯨ ꯀꯅꯥꯗꯅꯣ?" ꯇꯣꯝꯕ ꯈꯪꯍꯟꯗꯦ꯫ ꯑꯗꯨꯕꯨ ꯃꯥꯅ ꯌꯦꯡꯂꯤꯕꯗꯤ ꯀꯦꯆꯨꯕꯤꯒꯤ ꯃꯑꯣꯡ ꯃꯇꯧꯅꯤ꯫ ꯇꯣꯝꯕꯅ ꯃꯥꯒꯤ ꯃꯥꯏꯊꯣꯡꯗ ꯑꯣꯟꯊꯣꯔꯛꯂꯒ, "ꯑꯦ, ꯀꯩꯁꯨꯝ ꯅꯠꯇꯦꯗ꯫ ꯑꯁꯨꯝ ꯃꯁꯛ ꯐꯖꯩ ꯍꯥꯏꯕꯗꯨꯗ ꯀꯩꯅꯣꯝꯃ ꯈꯟꯕꯅꯤ꯫ ꯋꯥꯕꯨꯗꯤ ꯉꯥꯡꯉꯤ, ꯑꯗꯨꯕꯨ ꯃꯍꯥꯛꯅ ꯏꯪꯒꯤꯠ ꯇꯧ ꯇꯧꯔꯒ ꯃꯥꯅ ꯀꯦꯆꯨꯕꯤꯗ ꯍꯪꯂꯦ, "ꯀꯔꯤꯒꯤꯅꯣ ꯅꯪꯅ ꯇꯨꯃꯤꯟ ꯇꯨꯃꯤꯟ ꯉꯛꯅ ꯂꯩꯔꯤꯕꯗꯨꯕꯨ?" ꯍꯥꯏꯗꯨꯅ ꯍꯪꯕꯒꯤ ꯃꯑꯣꯡ ꯃꯇꯧꯅꯤ꯫ ꯀꯦꯆꯨꯕꯤꯅ ꯃꯤꯀꯨꯞ ꯑꯗꯨꯗ ꯋꯥ ꯑꯃꯠꯇ ꯉꯥꯡꯗꯦ꯫ ꯉꯥꯏꯍꯥꯛꯇꯪ ꯂꯩꯔꯒ ꯍꯥꯏꯔꯛꯀꯦ ꯍꯥꯏꯕꯒꯤ ꯃꯑꯣꯡ ꯑꯃꯗꯤ ꯇꯧꯔꯦ꯫ ꯔꯟꯖꯤꯠ ꯑꯃꯗꯤ ꯀꯣꯛꯆꯥꯎꯅ, "ꯐꯔꯦꯁꯦ, ꯆꯥꯛ ꯊꯣꯡꯅꯕ ꯇꯧꯁꯤ ꯂꯥꯎ꯫ ꯅꯪꯗꯤ ꯇ꯭ꯌꯨꯁꯟ ꯆꯠꯇꯕꯅꯤꯅ ꯈꯔ ꯃꯇꯦꯡ ꯄꯥꯡꯕ ꯌꯥꯎꯔꯨ ꯂꯥꯎ꯫" ꯃꯃꯥꯟꯅꯕ ꯑꯅꯤ ꯇꯨꯃꯤꯟꯅ ꯀꯥ ꯑꯗꯨꯒꯤ ꯃꯅꯨꯡꯗꯒꯤ ꯊꯣꯛꯈꯤꯔꯝꯃꯤ꯫ ꯃꯇꯝ ꯑꯁꯤꯗ ꯇꯣꯝꯕꯅ ꯀꯦꯆꯨꯕꯤꯗ ꯌꯥꯝꯅ ꯈꯣꯏꯔꯥꯡꯅ ꯍꯪꯉꯤ, "ꯀꯔꯤꯒꯤꯅꯣ ꯅꯪꯅ ꯑꯗꯨ ꯌꯥꯝꯅ ꯈꯣꯏꯔꯥꯡꯉꯤꯗꯨꯕꯣ? ꯍꯥ? ꯅꯁꯥꯗ ꯂꯥꯡꯇꯛꯅꯕꯗꯧꯅ ꯇꯧꯔꯤꯗꯨꯕꯨ ꯀꯔꯤꯒꯤꯅꯣ? ꯄ꯭ꯔꯣꯃꯤꯂꯥ ꯍꯥꯏꯁꯤꯕꯨ ꯅꯪ ꯍꯥꯟꯅ ꯈꯪꯕ꯭ꯔꯥ? ꯍꯥ? ꯅꯪ ꯈꯪꯕ꯭ꯔꯥꯕ?" ꯀꯦꯆꯨꯕꯤꯅ ꯈꯨꯝꯃꯤ, "ꯑꯩꯅ ꯃꯥꯕꯨ ꯈꯪꯉꯤ꯫ ꯃꯍꯥꯛ ꯑꯩꯅ ꯃꯁꯛ ꯃꯨꯟꯅ ꯈꯪꯉꯤ꯫" ꯇꯣꯝꯕꯅ, "ꯑꯦ, ꯃꯃꯤꯡ ꯃꯥꯟꯅꯕ ꯑꯣꯏꯔꯝꯃꯗꯤ?" "ꯃꯃꯤꯡ ꯃꯥꯟꯅꯕ ꯑꯣꯏꯔꯝꯅꯤꯗ, ꯀꯔꯝꯅ ꯈꯪꯉꯤꯅꯣ?" ꯀꯦꯆꯨꯕꯤꯅ ꯈꯨꯝꯃꯤ, "ꯃꯥꯒꯤ ꯆꯤꯟꯕꯥꯟ ꯃꯌꯥꯗ ꯁꯝꯕ꯭ꯔꯨ ꯊꯨꯡꯉꯤ ꯍꯥꯏꯕꯅꯤꯅ ꯁꯣꯏꯔꯣꯏ꯫ ꯑꯩꯅ ꯈꯪꯂꯤꯕ ꯃꯍꯥꯛ ꯑꯗꯣ ꯁꯣꯏꯗꯅꯃꯛꯀꯤ ꯑꯣꯏꯒꯅꯤ꯫ ꯃꯍꯥꯛꯇꯣ ꯑꯇꯩ ꯀꯅꯥꯁꯨ ꯅꯠꯇꯦ, ꯆꯤꯡꯂꯦꯝꯕꯒ ꯂꯣꯏꯅꯕꯤ ꯅꯨꯄꯤꯅꯤ꯫" ꯋꯥꯍꯩꯗꯨ ꯇꯥꯕꯗ ꯇꯣꯝꯕꯅ, "ꯑꯣ, ꯆꯤꯡꯂꯦꯝꯕ ꯍꯥꯏꯗꯤ ꯃꯇꯝ ꯑꯃ ꯅꯪꯒ ꯂꯣꯏꯅꯔꯝꯕꯗꯣ?" ꯀꯦꯆꯨꯕꯤꯅ, "ꯄꯜꯂꯛꯀꯅꯨ, ꯑꯩꯒ ꯂꯣꯏꯅꯔꯝꯕ ꯍꯥꯏꯒꯅꯨ꯫ ꯑꯩꯗꯤ ꯅꯪꯒꯤ ꯃꯅꯥꯏ ꯑꯣꯏꯔꯕꯅꯤ꯫ ꯑꯩ ꯃꯥ ꯀꯅꯥꯅꯣ ꯈꯪꯗꯦ꯫ ꯑꯗꯨꯕꯨ ꯇꯥꯟ ꯇꯞ ꯆꯥꯔꯦ꯫ ꯃꯥꯒ ꯅꯨꯡꯁꯤꯅꯕꯤ, ꯃꯥꯒꯤ ꯂꯣꯏꯅꯕꯤ ꯄ꯭ꯔꯣꯃꯤꯂꯥ, ꯑꯩꯅ ꯀꯩꯗꯧꯒꯦ ꯌꯦꯡꯉꯨ꯫" ꯃꯥꯒꯤ ꯋꯥꯍꯩꯗꯨ ꯇꯥꯕꯗ ꯇꯣꯝꯕ ꯅꯣꯛꯏ꯫ "ꯑꯦ, ꯅꯪꯅ ꯀꯩꯗꯧꯗꯣꯏꯕ? ꯅꯪꯅ ꯀꯣꯏꯒꯦ ꯍꯥꯏꯔꯣ?" ꯀꯦꯆꯨꯕꯤꯅ, "ꯅꯠꯇꯦ, ꯑꯩꯅ ꯀꯣꯏꯒꯗꯕ ꯅꯠꯇꯦ꯫ ꯑꯩ ꯊꯕꯛ ꯇꯧꯔꯛꯀꯦ ꯌꯦꯡꯉꯨ꯫" ꯇꯣꯝꯕꯅ ꯋꯥꯔꯤ ꯇꯥꯅ ꯇꯥꯅ ꯁꯛꯌꯦꯡ ꯃꯤꯡꯁꯦꯜ ꯑꯃ ꯄꯨꯊꯣꯛꯇꯨꯅ ꯃꯥꯒꯤ ꯃꯥꯏꯊꯣꯡ ꯌꯦꯡꯉꯤ꯫ ꯃꯇꯝ ꯑꯁꯤꯗ ꯃꯥꯒꯤ ꯃꯥꯏꯊꯣꯡꯒꯤ ꯐꯨꯔꯤ ꯎꯔꯤꯡ ꯊꯨꯡꯉꯝꯕꯗꯣ ꯁꯤꯠ ꯅꯥꯜꯂꯝꯃꯤ꯫ ꯃꯗꯨ ꯎꯕꯗ ꯇꯣꯝꯕꯅ ꯌꯥꯝꯅ ꯍꯔꯥꯎꯅ, "ꯑꯦ, ꯑꯦ, ꯑꯩꯒꯤ ꯃꯥꯏꯁꯤꯗꯤ ꯁꯤꯠ ꯅꯥꯜꯂꯦ꯫ ꯑꯦ, ꯑꯩꯒꯤ ꯃꯥꯏꯁꯤꯗꯤ ꯗꯥꯛ ꯑꯃꯠꯇ ꯂꯩꯇ꯭ꯔꯦꯅ꯫" ꯋꯥꯍꯩꯁꯤ ꯍꯥꯏꯔꯒ ꯃꯥꯅ ꯀꯦꯆꯨꯕꯤꯗ ꯅꯨꯡꯁꯤꯅ ꯌꯦꯡꯉꯤ, ꯋꯥ ꯈꯔ ꯍꯥꯏꯔꯛꯏ꯫ "ꯀꯦꯆꯨꯕꯤ, ꯅꯍꯥꯛ ꯇꯁꯦꯡꯅ ꯃꯍꯩꯒꯤ ꯂꯥꯏ ꯍꯥꯏꯕꯗꯨ ꯑꯣꯏꯔꯦ꯫ ꯑꯩꯒꯤ ꯄꯨꯟꯁꯤ ꯑꯁꯦ ꯅꯪꯅ ꯃꯔꯦꯛ ꯃꯍꯥꯎ ꯊꯣꯛꯍꯜꯂꯨꯀꯣ꯫" ꯀꯦꯆꯨꯕꯤꯅ, "ꯅꯈꯣꯏ ꯇꯥꯏꯕꯪ ꯃꯤꯒꯤ ꯑꯃ ꯂꯩ꯫ ꯑꯩꯅꯁꯨ ꯅꯪꯕꯨ ꯃꯇꯦꯡ ꯄꯥꯡꯂꯅꯤ, ꯅꯪꯕꯨ ꯅꯨꯡꯉꯥꯏꯍꯜꯂꯅꯤ꯫ ꯅꯈꯣꯏ ꯇꯥꯏꯕꯪ ꯃꯤꯒꯤ ꯍꯧꯅꯕ ꯅꯨꯡꯉꯥꯏꯔꯛꯂꯕ ꯃꯇꯝꯗ ꯍꯥꯟꯅ ꯁꯦꯝꯕꯤꯔꯛꯄ ꯀꯥꯎꯕ ꯑꯃ ꯂꯩꯅꯦ꯫ ꯑꯃꯗꯨ ꯁꯥꯗꯅ ꯑꯃꯨꯛ ꯆꯠꯈ꯭ꯔꯗꯤ ꯀꯝꯗꯧꯕ?" ꯇꯣꯝꯕꯅ, "ꯑꯩꯗꯤ ꯆꯠꯂꯣꯏꯌꯦ꯫ ꯑꯩꯗꯤ ꯌꯨꯝꯗ ꯆꯠꯄ ꯇꯥꯔꯕꯁꯨ ꯅꯪꯕꯨ ꯄꯨꯒꯅꯤ꯫ ꯃꯇꯝ ꯑꯌꯥꯝꯕꯗ ꯑꯩꯒꯤ ꯌꯦꯠ ꯊꯪꯕ ꯄꯥꯝꯕꯣꯝ ꯍꯥꯏꯕꯗꯨ ꯅꯪꯅ ꯑꯣꯏꯒꯗꯧꯔꯤꯕꯅꯤ꯫ ꯂꯥꯎ, ꯆꯥꯛ ꯊꯣꯡꯕ ꯃꯇꯦꯡ ꯈꯔ ꯄꯥꯡꯉꯨꯁꯦ꯫ ꯑꯗꯣ ꯃꯈꯣꯏꯗꯗꯤ ꯅꯪ ꯎꯍꯟꯒꯅꯨꯀꯣ꯫" ꯀꯦꯆꯨꯕꯤꯅ, "ꯑꯩ ꯊꯣꯛꯄ ꯇꯧꯒꯦ ꯌꯦꯡꯉꯨꯅꯦ꯫ ꯉꯁꯤꯗꯤ ꯅꯃꯥꯟꯅꯕ ꯑꯅꯤꯁꯦ ꯈꯔ ꯉꯥꯎꯍꯟꯒꯦ ꯌꯦꯡꯉꯨ꯫" ꯀꯦꯆꯨꯕꯤ ꯃꯥꯡ ꯊꯥꯗꯨꯅ ꯇꯣꯝꯕꯒꯤ ꯃꯥꯡꯗ ꯄꯔꯞ ꯄꯔꯞ ꯆꯠꯂꯤ꯫ ꯑꯗꯨꯒ ꯆꯥꯛꯈꯨꯝꯗ ꯇꯣꯝꯕꯅ ꯆꯥꯛ ꯊꯣꯡꯕ ꯌꯥꯎꯁꯤꯜꯂꯛꯄꯗꯣ ꯅꯥꯀꯜ ꯑꯃꯗ ꯀꯦꯆꯨꯕꯤ ꯂꯩꯔꯤ꯫ ꯃꯃꯥꯟꯅꯕ ꯑꯅꯤꯅ, "ꯇꯨ, ꯑꯩꯈꯣꯏꯅ ꯐꯅꯌꯥꯝꯅ ꯇꯧꯔꯕꯅꯤ, ꯅꯪ ꯈꯔ ꯌꯥꯎꯁꯤꯜꯂꯛꯑꯣ꯫ ꯑꯁꯦꯡꯕꯒꯤꯗꯤ ꯅꯪꯅ ꯊꯣꯡꯕ ꯌꯥꯔꯤꯕꯅꯤ꯫" ꯋꯥꯍꯩꯗꯣ ꯍꯥꯏꯔꯛꯄꯗ ꯅꯥꯀꯟꯗ ꯂꯩꯔꯤꯕ ꯀꯦꯆꯨꯕꯤꯅ, "ꯊꯣꯡꯒꯦ ꯍꯥꯏꯌꯣ, ꯑꯩ ꯊꯣꯡꯒꯦ ꯍꯥꯏꯌꯣ꯫" ꯇꯣꯝꯕꯅ, "ꯐꯔꯦ ꯐꯔꯦ, ꯅꯈꯣꯏ ꯄꯣꯊꯥꯔꯣ, ꯑꯩ ꯊꯣꯡꯕꯤꯔꯒꯦ꯫ ꯑꯩꯒꯤ ꯏꯟꯁꯥꯡ ꯃꯍꯥꯎ ꯈꯔ ꯇꯪꯉꯨ꯫" ꯑꯁꯨꯝꯅ ꯍꯥꯏꯔꯒ ꯇꯣꯝꯕꯅ ꯑꯇꯩ ꯃꯆꯜꯁꯤꯡ ꯁꯦꯝ ꯁꯥꯕ ꯇꯧꯔꯤ꯫ ꯃꯇꯝ ꯑꯁꯤꯗ ꯀꯣꯛꯆꯥꯎꯅ, "ꯌꯥꯔꯦꯕꯨꯡꯉꯣ, ꯅꯇꯥꯗꯣ ꯇꯧꯔꯅꯨ꯫ ꯆꯒꯦꯝ ꯄꯣꯝꯕꯁꯨ ꯍꯩꯇꯕ ꯅꯪꯅ ꯉꯁꯤꯗꯣ ꯆꯒꯦꯝ ꯄꯣꯝꯒꯗꯧꯔꯤꯕꯅꯤ꯫" ꯇꯣꯝꯕ ꯋꯥꯈꯜ ꯑꯃ ꯈꯜꯂꯛꯏ꯫ ꯃꯥ ꯆꯒꯦꯝ ꯄꯣꯝꯕꯗꯤ ꯍꯩꯇꯕꯅꯤ꯫ ꯑꯁꯤꯒꯤꯁꯨ ꯃꯊꯛꯇ ꯃꯇꯣꯝꯇ ꯆꯥꯛ ꯏꯟꯁꯥꯡ ꯊꯣꯡꯕꯁꯦ ꯀꯌꯥ ꯄꯛꯅꯗꯦ꯫ ꯊꯨꯝ ꯍꯦꯛꯇ ꯌꯥꯛꯄꯒꯨꯝꯕ, ꯃꯣꯔꯣꯛ ꯈꯔ ꯍꯦꯟꯅ ꯁꯥꯕꯒꯨꯝꯕ ꯑꯗꯨꯝ ꯇꯧꯒꯜꯂꯤ꯫ ꯃꯤ ꯑꯃꯅ ꯃꯇꯦꯡ ꯄꯥꯡꯂꯒꯕꯨꯗꯤ ꯑꯗꯨꯝ ꯌꯥꯕꯅꯤ꯫ ꯑꯗꯨꯕꯨ ꯀꯦꯆꯨꯕꯤꯅ "ꯀꯔꯤꯃꯠꯇ ꯋꯥꯒꯅꯨ, ꯑꯩꯅ ꯈꯨꯗꯤꯡꯃꯛ ꯐꯅꯕ ꯁꯤꯟꯒꯅꯤ" ꯍꯥꯏꯔꯝꯃꯤ꯫ ꯔꯟꯖꯤꯠꯅꯁꯨ, "ꯑꯣꯏ, ꯅꯪꯕꯨ ꯆꯒꯦꯝ ꯄꯣꯝꯕ ꯍꯩꯒꯗ꯭ꯔꯣ?" ꯇꯣꯝꯕ ꯉꯥꯏꯍꯥꯛꯇꯪ ꯉꯥꯛꯆꯥꯅꯩ꯫ ꯀꯦꯆꯨꯕꯤꯒꯤ ꯊꯧꯅꯥꯅ ꯃꯔꯝ ꯑꯣꯏꯗꯨꯅ, "ꯑꯩ ꯍꯦꯛꯇ ꯇ꯭ꯔꯥꯏ ꯇꯧꯔꯒꯦꯍꯦ꯫" ꯃꯃꯥꯟꯅꯕ ꯑꯅꯤꯅ, "ꯐꯔꯦ ꯐꯔꯦ, ꯉꯁꯤꯗꯤ ꯇꯣꯝꯕꯒꯤ ꯈꯨꯠ ꯌꯦꯡꯕ ꯇꯥꯔꯦꯗꯅ꯫ ꯑꯗꯨ ꯊꯨꯝꯗꯤ ꯌꯥꯛꯍꯟꯒꯅꯨ, ꯃꯣꯔꯣꯛ ꯁꯥꯍꯟꯒꯅꯨ, ꯃꯑꯣꯡ ꯇꯥꯅ ꯇꯧꯀꯣ꯫" ꯇꯣꯝꯕ "ꯎꯝ" ꯍꯥꯏꯅ ꯌꯥꯔꯦ꯫ ꯑꯁꯨꯝꯅ ꯆꯥꯛꯁꯪꯗ ꯀꯦꯆꯨꯕꯤꯅ ꯃꯇꯦꯡ ꯄꯥꯡꯗꯨꯅ ꯃꯥꯒꯤ ꯇꯧꯕ ꯉꯝꯕ ꯃꯍꯩꯁꯤꯡ ꯎꯠꯊꯣꯛꯇꯨꯅ ꯇꯣꯝꯕꯅ ꯆꯥꯛ ꯊꯣꯡꯂꯤ꯫ ꯑꯁꯣꯝꯗ ꯃꯃꯥꯟꯅꯕ ꯑꯅꯤꯗꯤ ꯃꯇꯦꯡ ꯄꯥꯡꯕꯁꯤꯡ ꯂꯣꯏꯈ꯭ꯔꯕꯅꯤꯅ ꯅꯥꯀꯜ ꯑꯃꯗ ꯐꯝꯗꯨꯅ ꯋꯥꯔꯤ ꯁꯥꯔꯤ꯫ ꯀꯨꯏꯍꯧꯗꯦ, ꯄꯨꯡꯈꯥꯏ ꯑꯃꯒꯤ ꯃꯅꯨꯡꯗꯅꯤ ꯇꯣꯝꯕꯅ ꯆꯥꯛ ꯏꯟꯁꯥꯡ ꯊꯣꯡꯕꯗ ꯅꯠꯇꯅ ꯑꯇꯩ ꯃꯣꯔꯣꯛ ꯃꯦꯠꯄ, ꯑꯇꯩ ꯄꯣꯠꯆꯩꯁꯤꯡ ꯄꯨꯟꯅ ꯂꯣꯏꯔꯦ ꯍꯥꯏꯗꯨꯅ ꯃꯃꯥꯟꯅꯕ ꯑꯅꯤꯕꯨ ꯀꯧꯔꯛꯄꯁꯦ꯫ ꯃꯃꯥꯟꯅꯕ ꯑꯅꯤ ꯉꯛꯏ꯫ "ꯑꯦ, ꯃꯨꯜꯂꯕ꯭ꯔꯅꯦ ꯅꯪꯒꯤꯗꯨꯕꯣ?" ꯇꯣꯝꯕꯅ, "ꯍꯦ ꯍꯦ, ꯑꯃꯨꯛꯇꯪ "ꯇ꯭ꯔꯥꯏ ꯇꯧꯕꯤꯔꯣ ꯍꯣꯏ, ꯂꯣꯏꯗꯤ ꯂꯣꯏꯔꯕꯅꯤ꯫ ꯍꯥꯎꯕ ꯍꯥꯎꯇꯕꯗꯤ ꯅꯈꯣꯏ ꯋꯥꯗ ꯂꯩꯔꯦ꯫" ꯅꯥꯀꯟꯗꯒꯤ ꯀꯦꯆꯨꯕꯤꯅ, "ꯇꯣꯝꯕꯗ ꯀꯔꯤꯃꯠꯇ ꯋꯥꯒꯅꯨ, ꯅꯨꯡꯁꯥ ꯊꯤꯒꯅꯨ, ꯉꯁꯤꯒꯤ ꯃꯍꯥꯎ ꯑꯁꯤ ꯃꯈꯣꯏꯒꯤ ꯄꯨꯟꯁꯤꯗ ꯑꯍꯥꯟꯕ ꯑꯣꯏꯅ ꯆꯥꯕ ꯑꯣꯏꯒꯗꯧꯔꯤꯕꯅꯤ" ꯍꯥꯏꯔꯦ꯫ ꯍꯥꯏꯕꯒ ꯇꯧꯕꯒ ꯆꯥꯛ ꯆꯥꯔꯁꯤ ꯍꯥꯏꯗꯨꯅ ꯆꯥꯛ ꯊꯤꯔꯦ꯫ ꯑꯗꯨꯒ ꯔꯟꯖꯟ ꯑꯃꯗꯤ ꯀꯣꯛꯆꯥꯎꯅ ꯍꯥꯟꯅ ꯏꯟꯁꯥꯡ ꯑꯗꯨ ꯇꯣꯠꯇꯨꯅ ꯆꯥꯕ ꯍꯧꯏ꯫ ꯑꯍꯥꯟꯕ ꯆꯥꯛꯈꯨꯝ ꯑꯃꯅꯤ ꯍꯨꯞꯂꯦ, ꯑꯗꯨꯒ ꯁꯥꯏꯕ ꯍꯧꯔꯛꯄꯒꯗꯤ ꯔꯟꯖꯟ ꯑꯃꯗꯤ ꯀꯣꯛꯆꯥꯎ ꯆꯞ ꯃꯥꯟꯅꯅ, "ꯑꯦ, ꯀꯔꯤ ꯃꯍꯥꯎꯅꯣ ꯁꯤꯗꯤ? ꯀꯣꯛꯆꯥꯎ, ꯀꯔꯤ ꯃꯍꯥꯎꯅꯣ ꯁꯤꯕꯣ? ꯃꯁꯤꯒꯤ ꯏꯟꯁꯥꯡꯁꯤꯗꯤ ꯏꯃꯥꯅ ꯄꯣꯛꯄꯗꯒꯤ ꯑꯁꯤꯒꯨꯝꯕꯗꯤ ꯑꯃꯨꯛꯇ ꯆꯥꯗ꯭ꯔꯤꯕꯣ?" ꯀꯣꯛꯆꯥꯎꯁꯨ ꯔꯟꯖꯟꯗ ꯌꯥꯝ ꯉꯛꯄꯒꯤ ꯃꯑꯣꯡꯗ, "ꯑꯁꯦꯡꯕꯅꯤ ꯃꯔꯨꯞ, ꯇꯣꯝꯕꯁꯤꯗꯤ ꯅꯍꯥꯟ ꯃꯈꯩ ꯑꯩꯈꯣꯏꯗ ꯍꯩꯇꯦ ꯍꯩꯇꯦ ꯍꯥꯏꯗꯨꯅ ꯇꯥ ꯇꯧꯕ ꯑꯣꯏꯔ ꯃꯥꯜꯂꯦꯗꯅ꯫ ꯇꯣꯝꯕ, ꯅꯪꯒꯤꯁꯤꯕꯨ ꯀꯔꯤ ꯀꯔꯤ ꯊꯥꯛꯄꯅꯣꯅꯦꯍꯦ? ꯑꯩꯈꯣꯏꯁꯨ ꯈꯔ ꯇꯝꯍꯧꯒꯦ꯫ ꯑꯁ, ꯆꯤꯟꯊꯤ ꯍꯥꯏꯅꯤꯕꯣ, ꯉꯁꯤꯒꯤꯁꯤꯒꯨꯝꯕꯗꯤ ꯑꯃꯨꯛꯇ ꯐꯥꯎ ꯆꯥꯗ꯭ꯔꯤꯕꯣ?" ꯇꯣꯝꯕ ꯃꯈꯣꯏ ꯑꯅꯤꯅ ꯌꯥꯝꯅ ꯊꯥꯒꯠꯅ ꯏꯟꯁꯥꯡ ꯑꯗꯨꯕꯨ ꯍꯥꯎꯏ ꯍꯥꯏꯔꯤꯕꯗꯨ ꯍꯔꯥꯎꯖꯔꯝꯃꯤ꯫ ꯃꯁꯤ ꯈꯨꯗꯤꯡꯃꯛꯀꯤ ꯀ꯭ꯔꯦꯗꯤꯠꯇꯤ ꯑꯇꯩ ꯀꯅꯥꯁꯨ ꯅꯠꯇꯦ, ꯃꯥꯒꯤ ꯅꯥꯛꯇ ꯂꯩꯔꯤꯕ ꯀꯦꯆꯨꯕꯤꯅ ꯇꯧꯔꯤꯕ ꯉꯥꯛꯇꯅꯤ꯫ ꯀꯦꯆꯨꯕꯤꯒꯤ ꯃꯥꯒꯤ ꯍꯩꯔꯕ ꯃꯍꯩ ꯑꯗꯨꯅ ꯈꯨꯗꯤꯡꯃꯛꯁꯤꯡ ꯑꯁꯦ ꯉꯝꯍꯜꯂꯤꯕꯅꯤ꯫ ꯇꯣꯝꯕ ꯃꯊꯃꯣꯏ ꯆꯥꯎꯊꯣꯛꯆꯩ꯫ ꯃꯥꯒꯤ ꯅꯥꯀꯟꯗ ꯂꯩꯔꯤꯕ ꯀꯦꯆꯨꯕꯤꯕꯨ ꯃꯥꯅ ꯅꯨꯡꯁꯤꯅ ꯌꯦꯡꯉꯤ꯫ ꯑꯗꯨꯕꯨ ꯃꯃꯥꯟꯅꯕ ꯑꯅꯤꯒꯤ ꯃꯥꯡꯗꯗꯤ ꯀꯦꯆꯨꯕꯤꯒꯤ ꯃꯔꯝꯗ ꯍꯥꯏꯗꯣꯛꯄ ꯌꯥꯗꯕ, ꯇꯥꯛꯊꯣꯛꯄ ꯌꯥꯗꯕꯅꯤꯅ ꯑꯗꯨꯝ ꯅꯣꯛꯁꯤꯟꯅꯗꯨꯅ ꯈꯥꯡꯉꯤ꯫ ꯑꯁꯨꯝꯅ ꯃꯈꯣꯏ ꯑꯍꯨꯝ ꯆꯥꯛ ꯑꯗꯨ ꯆꯥꯔꯦ꯫ ꯇꯣꯝꯕꯁꯨ ꯆꯥꯛ ꯏꯟꯁꯥꯡ ꯑꯗꯨ ꯃꯍꯥꯎ ꯇꯪꯕꯗ ꯑꯁꯨꯛꯀꯤ ꯃꯇꯤꯛ ꯍꯥꯎꯔꯝꯃꯤ꯫ ꯃꯥꯁꯨ ꯈꯪꯂꯦ, ꯉꯁꯤꯒꯤ ꯐꯅꯌꯥꯝꯅ ꯊꯣꯡꯂꯤꯕ ꯆꯥꯛ ꯏꯟꯁꯥꯡ ꯑꯗꯨꯗꯁꯨ ꯅꯠꯇꯅ ꯃꯣꯔꯣꯛ ꯃꯦꯠꯄ ꯑꯇꯩ ꯊꯝꯂꯤꯕꯁꯤꯡ ꯑꯗꯣ ꯁꯤꯠ ꯅꯥꯟꯅ ꯂꯣꯏꯁꯤꯜꯂꯝꯃꯤ꯫ ꯆꯥꯛ ꯃꯔꯨ ꯑꯃꯐꯥꯎ ꯇꯥꯍꯧꯗꯦ ꯍꯥꯏꯕꯗꯨ ꯌꯥꯏ꯫ ꯆꯐꯨ ꯈꯣꯠꯅꯩ ꯃꯃꯥꯟꯅꯕ ꯑꯅꯤ, ꯑꯗꯨꯒ ꯏꯟꯁꯥꯡ ꯄꯠꯂꯝꯕꯁꯤꯡ ꯒꯣꯔꯣ ꯒꯣꯔꯣ ꯈꯣꯠꯇꯨꯅ ꯄꯨꯟꯅ ꯆꯥꯅꯔꯝꯃꯤ꯫ ꯇꯣꯝꯕ ꯇꯁꯦꯡꯅꯃꯛ ꯃꯊꯃꯣꯏ ꯆꯥꯎꯊꯣꯛꯆꯩ, ꯋꯥꯈꯜ ꯅꯨꯡꯉꯥꯏꯖꯩ꯫ ꯆꯥꯛ ꯆꯥꯕ ꯂꯣꯏꯔꯕ ꯃꯇꯨꯡ ꯃꯈꯣꯏ ꯄꯨꯟꯅ ꯄꯣꯊꯥꯏ꯫ ꯄꯣꯊꯥꯕ ꯃꯇꯝꯗꯁꯨ ꯉꯁꯤꯒꯤ ꯆꯥꯛ ꯏꯟꯁꯥꯡ ꯑꯁꯤꯒꯤ ꯃꯔꯝꯗ ꯃꯈꯣꯏꯅ ꯋꯥꯔꯤ ꯑꯗꯨꯝ ꯁꯥꯟꯅꯩ, ꯑꯗꯨꯝ ꯇꯧꯏ꯫ ꯇꯣꯝꯕꯕꯨ ꯃꯈꯣꯏꯅ ꯑꯥ ꯌꯧꯅ ꯊꯥꯒꯠꯂꯦ꯫ ꯅꯥꯀꯟꯗ ꯀꯦꯆꯨꯕꯤꯅ ꯃꯈꯣꯏ ꯑꯍꯨꯝꯒꯤ ꯋꯥꯔꯤ ꯁꯥꯔꯤꯕ ꯃꯇꯧ ꯑꯗꯨꯗ ꯃꯣꯃꯣꯟ ꯅꯣꯛꯅ ꯂꯩ꯫ ꯑꯗꯨꯕꯨ ꯑꯃꯨꯛ ꯈꯜꯂꯤ, "ꯀꯌꯥꯝ ꯀꯨꯏꯅ ꯑꯁꯨꯝꯅ ꯑꯩꯅ ꯅꯣꯛꯀꯅꯤ? ꯃꯇꯝ ꯑꯃ ꯑꯩꯕꯨ ꯂꯣꯏꯅꯔꯝꯕ, ꯑꯩꯕꯨ ꯄꯨꯕꯤꯔꯝꯕ ꯆꯤꯡꯂꯦꯝꯕꯁꯨ ꯑꯩꯕꯨ ꯊꯥꯖꯕ ꯀꯌꯥ ꯑꯃ ꯊꯜꯂꯝꯃꯤ꯫ ꯑꯗꯨꯒ ꯃꯥꯁꯨ ꯏꯅꯥꯛꯇꯒꯤ ꯂꯥꯞꯈꯤ꯫ ꯇꯥꯏꯕꯪ ꯃꯤꯒꯤ ꯀꯨꯝꯍꯩꯁꯤꯡ ꯑꯁꯤꯒꯤ ꯃꯔꯛꯇ ꯑꯩꯅ ꯌꯥꯎꯖꯕ ꯐꯪꯕꯗ ꯀꯌꯥꯗ ꯅꯨꯡꯉꯥꯏꯖꯕ꯫ ꯑꯗꯨꯕꯨ ꯇꯣꯝꯕꯅꯁꯨ ꯑꯩꯒꯤ ꯅꯥꯛꯇꯒꯤ ꯆꯠꯈꯤꯕ ꯇꯥꯔꯕꯗꯤ ꯑꯩꯗꯤ ꯀꯔꯝ ꯇꯧꯍꯧꯕ? ꯑꯃꯨꯛꯁꯨ ꯅꯨꯡꯉꯥꯏꯇꯕ ꯋꯥꯈꯜ ꯑꯃꯗꯤ ꯐꯥꯎꯏ꯫ ꯃꯍꯥꯛꯅ ꯇꯥꯏꯕꯪ ꯃꯤꯁꯦ ꯇꯁꯦꯡꯅ ꯀꯤꯔꯝꯃꯤ꯫ ꯃꯥꯕꯨ ꯊꯃꯣꯏ ꯁꯦꯡꯅ ꯂꯣꯏꯅꯔꯕ, ꯃꯥꯕꯨ ꯊꯥꯖꯍꯟꯕ ꯇꯥꯔꯕꯗꯤ ꯂꯣꯏꯅꯔꯤꯕ ꯃꯍꯥꯛ ꯑꯗꯣ ꯅꯨꯡꯉꯥꯏꯍꯟꯕꯤꯔꯒꯦ ꯍꯥꯏꯗꯨꯅ ꯂꯥꯛꯄ ꯂꯥꯏꯅꯤ꯫ ꯑꯗꯨꯕꯨ ꯈꯨꯗꯤꯡꯃꯛꯁꯤꯡ ꯑꯁꯦ ꯇꯥꯏꯑꯣꯟꯅꯔꯛꯀꯗ꯭ꯔꯥ ꯍꯥꯏꯗꯨꯅ ꯃꯥꯅ ꯅꯨꯡꯉꯥꯏꯇꯕ ꯅꯨꯡꯅꯥꯡꯕ ꯐꯥꯎꯕꯅꯤ꯫ ꯅꯨꯃꯤꯠꯇꯨꯃ ꯍꯧꯈ꯭ꯔꯦ꯫ ꯃꯊꯪꯒꯤ ꯅꯣꯡꯉꯥꯜꯂꯛꯂꯦ꯫ ꯃꯥꯒꯤ ꯃꯥꯒꯤ ꯊꯕꯛꯁꯤꯡ ꯂꯣꯏꯁꯤꯟꯅꯔꯕ ꯇꯨꯡ ꯇ꯭ꯌꯨꯁꯟ ꯆꯠꯅꯕ ꯃꯃꯥꯟꯅꯕ ꯃꯈꯣꯏ ꯑꯍꯨꯝ ꯁꯦꯝ ꯁꯥꯔꯦ꯫ ꯆꯠꯂꯝꯗꯥꯏꯒꯤ ꯃꯇꯝꯗ ꯃꯃꯥꯟꯅꯕ ꯑꯅꯤꯅ ꯊꯣꯛꯈ꯭ꯔꯕ ꯇꯨꯡ ꯀꯦꯆꯨꯕꯤꯒꯤ ꯅꯥꯛꯇ ꯇꯣꯝꯕ ꯆꯠꯂꯛꯏ꯫ ꯑꯗꯨꯒ ꯃꯥꯅ ꯋꯥ ꯍꯥꯏꯔꯝꯃꯤ, "ꯑꯩ ꯆꯠꯂꯨꯈꯤꯒꯦ꯫ ꯌꯨꯝꯁꯤꯗ ꯂꯩꯔꯝꯃꯣ꯫ ꯍꯣꯔꯦꯟ ꯍꯜꯂꯛꯄꯗ ꯏꯕꯥꯅꯤ ꯁꯥꯟꯅꯁꯦ꯫ ꯏꯕꯥꯅꯤ ꯅꯨꯡꯉꯥꯏ ꯅꯨꯡꯉꯥꯏꯕ ꯀꯨꯝꯍꯩ ꯀꯌꯥ ꯑꯃ ꯇꯧꯒꯗꯕ ꯂꯩꯔꯤ꯫ ꯑꯗꯨꯒ ꯄ꯭ꯔꯃꯤꯂꯥꯗꯣ ꯑꯩ ꯃꯁꯛ ꯌꯦꯡꯒꯦ꯫ ꯃꯥꯒꯤ ꯃꯁꯛ ꯐꯖꯔꯕ ꯅꯪꯅ ꯇꯧꯁꯦ ꯍꯥꯏꯕ ꯊꯕꯛꯇꯣ ꯑꯗꯨꯝ ꯇꯧꯁꯦ꯫ ꯉꯁꯤꯒꯤꯗꯤ ꯅꯪ ꯂꯥꯛꯑꯅꯣꯕ꯫" ꯀꯦꯆꯨꯕꯤꯁꯨ ꯌꯥꯔꯦ꯫ ꯃꯥꯅꯁꯨ ꯆꯠꯂꯝꯗꯥꯏꯒꯤ ꯃꯇꯝ ꯑꯗꯨꯗ ꯇꯣꯝꯕꯒꯤ ꯃꯀꯣꯛꯇ ꯅꯨꯡꯁꯤꯅ ꯅꯥꯟꯊꯕꯤꯔꯝꯃꯤ꯫ ꯑꯗꯨꯒ ꯑꯃꯨꯛ ꯆꯠꯄ ꯍꯧꯈ꯭ꯔꯕ ꯇꯨꯡ ꯀꯦꯆꯨꯕꯤꯅ ꯉꯥꯏꯈꯣ ꯍꯥꯏꯗꯨꯅ ꯈꯨꯠ ꯈꯜꯂꯤ꯫ ꯇꯣꯝꯕ ꯆꯠꯂꯛꯏ꯫ "ꯀꯩꯗꯧꯔꯒꯦ?" ꯅꯣꯟꯊꯔꯛꯎ ꯍꯥꯏꯗꯨꯅ ꯅꯣꯟꯊꯍꯜꯂꯤ꯫ ꯅꯣꯟꯊꯔꯕ ꯇꯨꯡ ꯅꯨꯡꯁꯤꯅ ꯀꯦꯆꯨꯕꯤꯅ ꯃꯥꯒꯤ ꯃꯈꯖꯥꯏꯗ ꯆꯨꯞꯄꯤꯔꯝꯃꯤ꯫ ꯑꯗꯨꯒ ꯃꯕꯨꯛꯇ ꯀꯣꯟꯁꯤꯜꯂꯗꯨꯅ, "ꯅꯪ ꯇꯨꯃꯤꯟ ꯂꯦꯞꯄꯨ꯫ ꯑꯩ ꯅꯪꯉꯣꯟꯗ ꯀꯩꯅꯣꯝꯃ ꯄꯤꯒꯦ ꯌꯦꯡꯉꯨ꯫" ꯑꯁꯨꯝꯅ ꯃꯃꯤꯠ ꯑꯗꯨ ꯀꯟꯅ ꯎꯏꯁꯤꯜꯍꯜꯂꯒ ꯀꯦꯆꯨꯕꯤꯅ ꯃꯥꯒꯤ ꯃꯕꯨꯛꯇ ꯀꯟꯅ ꯀꯣꯟꯁꯤꯜꯂꯤ꯫ ꯃꯤꯅꯤꯠ ꯑꯃꯔꯣꯝꯒꯤ ꯆꯥꯡ ꯀꯣꯟꯁꯤꯜꯂꯕ ꯇꯨꯡ ꯇꯣꯝꯕꯗ ꯃꯥꯅ ꯆꯠꯂꯨ ꯍꯥꯏꯔꯝꯃꯤ꯫ ꯇꯣꯝꯕ ꯑꯗꯨꯝ ꯆꯠꯈ꯭ꯔꯦ꯫ ꯑꯁꯨꯝꯅ ꯂꯥꯛꯄꯗꯨꯅ ꯇꯨꯏꯁꯟ ꯃꯐꯝ ꯑꯗꯨ ꯌꯧꯔꯦ꯫ ꯇꯨꯏꯁꯟ ꯃꯐꯝ ꯍꯦꯛ ꯌꯧꯕꯒ ꯄ꯭ꯔꯣꯃꯤꯂꯥꯁꯨ ꯂꯥꯛꯂꯦ꯫ ꯄ꯭ꯔꯣꯃꯤꯂꯥ ꯎꯕꯗ ꯃꯃꯥꯟꯅꯕ ꯑꯅꯤ ꯀꯣꯛꯆꯥꯎ ꯑꯃꯗꯤ ꯔꯟꯖꯤꯠꯅ, "ꯇꯨ, ꯑꯁꯤꯅꯦ꯫ ꯌꯦꯡꯉꯨ ꯇꯨ, ꯃꯁꯛꯁꯤ ꯌꯦꯡꯉꯨꯅꯦ꯫" ꯇꯣꯝꯕꯁꯨ ꯄ꯭ꯔꯣꯃꯤꯂꯥꯒꯤ ꯃꯁꯛ ꯃꯇꯧ ꯐꯖꯕꯗꯨ ꯎꯕꯗ ꯄꯨꯡꯉꯥꯎ ꯉꯥꯎꯏ꯫ ꯑꯁꯨꯝꯅ ꯇꯨꯏꯁꯟ ꯑꯗꯨ ꯍꯧꯔꯦ꯫ ꯇꯨꯏꯁꯟ ꯑꯗꯨ ꯍꯧꯔꯛꯄꯗ ꯉꯔꯥꯡꯒꯤ ꯅꯨꯃꯤꯠꯇ ꯇꯣꯝꯕ ꯀ꯭ꯂꯥꯁ ꯌꯥꯎꯗꯕꯅꯤ꯫ ꯑꯗꯨꯕꯨ ꯉꯔꯥꯡ ꯇꯥꯛꯈꯤꯕꯁꯤꯡ ꯇꯣꯝꯕꯗꯤ ꯑꯃꯠꯇ ꯀꯥꯎꯔꯝꯗꯦ꯫ ꯃꯥꯗꯤ ꯄꯨꯟꯅ ꯈꯪꯂꯝꯃꯤ꯫ ꯃꯥꯁꯨ ꯌꯥꯎꯗꯅ ꯀꯔꯝꯅ ꯈꯪꯂꯤꯕ? ꯑꯁꯤꯗꯁꯨ ꯅꯠꯇꯅ ꯉꯁꯤꯒꯤ ꯇꯥꯛꯄ ꯅꯨꯃꯤꯠ ꯑꯁꯤꯗꯁꯨ ꯇꯣꯝꯕꯅ ꯍꯩꯕꯁꯤ ꯀꯔꯤ ꯍꯥꯏꯔꯨꯅꯤ? ꯖꯔ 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 ꯊꯤꯊꯔꯛꯏ꯫ ꯑꯣꯖꯥꯗꯨꯅ ꯈꯔ ꯏꯔꯛꯄ, ꯈꯔ ꯋꯥ ꯉꯥꯡꯂꯛꯄꯒ ꯇꯣꯝꯕꯅ ꯃꯇꯦꯡ ꯄꯥꯡꯁꯤꯟ ꯄꯥꯡꯁꯤꯟ ꯖꯔ ꯖꯔ ꯍꯥꯏꯊꯔꯛꯏ꯫ ꯃꯈꯣꯏꯒꯤ ꯇ꯭ꯌꯨꯁꯟ ꯃꯐꯝ ꯑꯁꯤꯗ ꯈꯔ ꯍꯦꯟꯅ ꯈꯪꯕ ꯍꯩꯕ ꯅꯨꯄꯥ ꯑꯃ ꯌꯥꯎꯏ꯫ ꯑꯗꯨꯕꯨ ꯉꯁꯤꯗꯤ ꯇꯣꯝꯕꯅ ꯃꯉꯣꯟꯗꯒꯤ ꯍꯩꯕꯁꯦ ꯁꯥꯊꯤꯅ ꯍꯦꯟꯈꯤꯔꯝꯃꯤ꯫ ꯅꯨꯄꯥ ꯑꯗꯨ ꯉꯁꯤꯗꯤ ꯈꯨꯝꯂꯕꯁꯨ ꯌꯥꯝꯅ ꯀꯟꯅ ꯈꯨꯝꯕ ꯉꯝꯗꯦ꯫ ꯇꯣꯝꯕꯅ ꯍꯦꯟꯖꯤꯜꯂꯛꯏ꯫ ꯅꯨꯄꯥ ꯑꯃꯗꯣ ꯈꯔ ꯏꯀꯥꯏꯔꯝꯃꯤ꯫ ꯃꯥꯒꯤ ꯃꯃꯤꯡꯅ ꯅꯤꯡꯊꯦꯝ ꯀꯧꯏ꯫ ꯑꯣꯖꯥꯅꯁꯨ ꯇꯣꯝꯕꯕꯨ ꯉꯁꯤꯗꯤ ꯌꯥꯝꯅ ꯊꯥꯒꯠꯂꯤ꯫ ꯃꯥꯒꯤ ꯃꯤꯡ ꯅꯤꯡꯊꯤꯅ ꯍꯥꯟꯅ ꯈꯪꯗꯕꯅꯤ꯫ ꯑꯗꯨꯕꯨ ꯉꯁꯤꯗꯤ, "ꯏꯕꯨꯡꯉꯣ, ꯅꯪꯒꯤ ꯃꯤꯡꯗꯨꯕꯨ?" "ꯇꯣꯝꯕ꯫" ꯍꯔꯥꯎꯅ "ꯇꯣꯝꯕ ꯀꯧꯏ" ꯈꯨꯝꯃꯤ꯫ ꯃꯃꯥꯟꯅꯕ ꯀꯣꯛꯆꯥꯎ ꯑꯃꯗꯤ ꯔꯟꯖꯤꯠꯁꯨ ꯉꯛꯄꯗ ꯂꯣꯏꯔꯕꯅꯤ꯫ ꯑꯗꯨꯒ ꯃꯁꯛ ꯃꯇꯧ ꯐꯖꯩ ꯍꯥꯏꯅꯔꯤꯕꯤ ꯄ꯭ꯔꯣꯃꯤꯂꯥꯅꯁꯨ ꯇꯣꯝꯕꯒꯤ ꯑꯗꯨꯒꯨꯝꯕ ꯇꯦꯂꯦꯟ ꯑꯗꯨꯗ ꯌꯥꯝꯅ ꯉꯥꯎꯏ꯫ ꯃꯍꯥꯛꯁꯦ ꯂꯣꯏꯅꯕ ꯅꯨꯡꯉꯥꯏꯒꯅꯤ ꯍꯥꯏꯅ ꯈꯜꯂꯤ꯫ ꯇꯣꯉꯥꯟꯅ ꯅꯨꯡꯁꯤ ꯅꯨꯡꯉꯣꯟꯒꯤ ꯑꯣꯏꯕ ꯋꯥꯈꯜꯗꯤ ꯄ꯭ꯔꯣꯃꯤꯂꯥꯗ ꯐꯥꯎꯕꯗꯤ ꯅꯠꯇꯦ꯫ ꯑꯁꯨꯝꯅ ꯇ꯭ꯌꯨꯁꯟꯗꯨ ꯂꯣꯏꯔꯦ꯫ ꯇ꯭ꯌꯨꯁꯟ ꯂꯣꯏꯔꯒ ꯊꯣꯔꯛꯄꯗ ꯄ꯭ꯔꯣꯃꯤꯂꯥꯅ ꯍꯥꯟꯅ ꯆꯪꯂꯛꯏ꯫ ꯑꯗꯨꯒ "ꯑꯩꯒꯤ ꯃꯤꯡ ꯄ꯭ꯔꯣꯃꯤꯂꯥ ꯀꯧꯏ꯫ ꯑꯩ ꯅꯪꯒ ꯈꯔ ꯄꯨꯟꯅ ꯂꯣꯏꯅꯕ ꯄꯥꯝꯃꯤ" ꯍꯥꯏꯔꯛꯏ꯫ ꯇꯣꯝꯕ ꯑꯁꯨꯛꯀꯤ ꯃꯇꯤꯛ ꯍꯔꯥꯎꯔꯝꯃꯤ꯫ ꯃꯃꯥꯟꯅꯕ ꯀꯣꯛꯆꯥꯎ ꯑꯃꯗꯤ ꯔꯟꯖꯤꯠꯇꯤ, "ꯑꯁ, ꯃꯤꯗꯤ ꯌꯦꯡꯉꯨꯅꯦ, ꯃꯔꯥꯏꯕꯛ ꯊꯝꯕꯥꯜ ꯁꯥꯠꯂꯦ ꯍꯥꯏꯕ, ꯀꯌꯥꯗ ꯃꯗꯥꯎ ꯌꯥꯔꯤꯕꯅꯤ ꯌꯦꯡꯉꯨꯅꯦ"꯫ ꯋꯥꯍꯩ ꯑꯁꯦ ꯂꯣꯟꯅ ꯉꯥꯡꯅꯈꯤꯕꯅꯤ꯫ ꯑꯗꯨꯕꯨ ꯅꯤꯡꯊꯦꯝꯗꯤ ꯈꯣꯏꯔꯤꯡ ꯌꯥꯝꯅ ꯆꯥꯛꯈꯤꯔꯝꯃꯤ, ꯁꯥꯎꯅꯤꯡꯂꯝꯃꯤ꯫ ꯃꯥꯁꯨ ꯚꯔꯥꯗ ꯂꯩꯕꯅꯤ꯫ ꯑꯗꯨꯕꯨ ꯃꯥꯅ ꯂꯩꯔꯤꯕꯅ ꯑꯇꯣꯞꯄ ꯔꯨꯝ ꯑꯃ, ꯑꯇꯣꯞꯄ ꯀꯥ ꯑꯃꯗꯅꯤ꯫ ꯉꯁꯤꯒꯤ ꯅꯨꯃꯤꯠꯇ ꯇꯣꯝꯕꯁꯨ ꯃꯥꯅ ꯇꯧꯈ꯭ꯔꯤꯕ, ꯃꯥꯅ ꯂꯣꯟꯈ꯭ꯔꯤꯕ, ꯉꯥꯡꯈ꯭ꯔꯤꯕꯁꯤꯡ ꯑꯁꯦ ꯃꯥꯅ ꯑꯃꯠꯇ ꯅꯤꯡꯊꯤꯅ ꯈꯪꯈꯤꯕꯁꯨ ꯂꯩꯕ ꯅꯠꯇꯦ꯫ ꯑꯗꯨꯕꯨ ꯈꯪꯏ, ꯀꯦꯆꯨꯕꯤꯒꯤ ꯃꯇꯦꯡꯅ, ꯀꯦꯆꯨꯕꯤꯒꯤ ꯃꯍꯩꯅ ꯈꯨꯗꯤꯡꯃꯛꯁꯤꯡ ꯑꯁꯤ ꯉꯝꯕꯅꯤ ꯍꯥꯏꯕ ꯈꯪꯏ꯫ ꯃꯈꯣꯏ ꯄꯨꯝꯅꯃꯛ ꯇ꯭ꯌꯨꯁꯟ ꯂꯣꯏꯕꯗꯒꯤ ꯃꯥꯒꯤ ꯃꯥꯒꯤ ꯌꯨꯝ ꯇꯝꯕ ꯂꯥꯛꯅꯈ꯭ꯔꯦ꯫ ꯂꯝꯕꯤꯗ ꯃꯈꯣꯏ ꯑꯍꯨꯝ ꯈꯣꯡꯅ ꯁꯨꯝ ꯂꯥꯛꯏ꯫ ꯃꯁꯤꯗ ꯀꯣꯛꯆꯥꯎ ꯑꯃꯗꯤ ꯔꯟꯖꯤꯠꯅ ꯌꯥꯝꯅ ꯉꯛꯅ, "ꯇꯣꯝꯕ, ꯉꯁꯤꯒꯤ ꯅꯨꯃꯤꯠꯇ ꯅꯪꯅ ꯍꯥꯏꯔꯤꯕ ꯁꯣꯜꯂꯤꯕꯁꯤꯡ ꯑꯗꯨꯕꯨ ꯅꯪꯕꯨ ꯀꯔꯝ ꯀꯥꯟꯗ ꯂꯥꯏꯔꯤꯛ ꯄꯥꯒꯅꯤ? ꯃꯤ ꯃꯆꯥꯗꯤ ꯌꯥꯗꯦꯀꯣ, ꯂꯣꯟꯅ ꯂꯣꯟꯅ ꯅꯩꯁꯤꯜꯂꯛꯏ ꯍꯥꯏꯕ꯫ ꯉꯔꯥꯡꯒꯤ ꯆꯥꯛ ꯏꯟꯁꯥꯡꯅ ꯃꯔꯣꯜ ꯑꯃ ꯍꯥꯎꯕꯅꯦ, ꯉꯁꯤꯒꯤ ꯅꯪꯒꯤ ꯃꯑꯣꯡ ꯃꯇꯧꯁꯦ ꯑꯣꯖꯥ ꯐꯥꯎꯕ ꯉꯛꯄꯅꯤꯍꯦ꯫ ꯄ꯭ꯔꯣꯃꯤꯂꯥꯗꯣ ꯅꯪꯉꯣꯟꯗ ꯀꯩꯅꯣꯝꯃ ꯈꯜꯂꯤꯅꯦ, ꯃꯥ ꯅꯪꯕꯨ ꯄꯥꯝꯕ꯭ꯔꯥ ꯀꯩꯅꯣꯝꯃ ꯇꯧꯏꯅꯦ꯫" ꯇꯣꯝꯕ, "ꯍꯦ, "ꯑꯩꯅ ꯅꯠꯇꯦꯗ, ꯂꯥꯏꯒꯤ ꯅꯣꯡꯗꯝꯅꯤ꯫" ꯀꯣꯛꯆꯥꯎꯅ, "ꯂꯥꯏꯒꯤ ꯅꯣꯡꯗꯝ ꯅꯠꯇꯦꯅꯦ, ꯅꯪꯅ ꯍꯩꯕꯒꯤꯅꯤꯅꯦ꯫ ꯍꯔꯥꯎꯔꯤꯕꯅꯦ꯫ ꯂꯥꯏꯔꯤꯛ ꯐꯅ ꯌꯥꯝꯅ ꯍꯩꯕ ꯏꯃꯥꯟꯅꯕ ꯑꯃꯒ ꯄꯨꯟꯕꯁꯦ ꯍꯔꯥꯎꯔꯤꯕꯅꯤ꯫ ꯅꯤꯡꯊꯦꯝꯗꯣ ꯊꯋꯥꯏ ꯌꯥꯝꯅ ꯆꯥꯛꯄꯅꯤ꯫ ꯃꯥꯅ ꯍꯥꯟꯅ ꯇꯨꯏꯁꯟ ꯃꯐꯝ ꯈꯨꯗꯤꯡꯗ ꯃꯥꯅ ꯍꯩꯕ ꯁꯥꯕꯅꯤ꯫ ꯑꯁꯤꯗ ꯅꯠꯇꯦ, ꯃꯥꯗꯤ ꯑꯇꯣꯞꯄꯁꯨ ꯌꯥꯝꯅ ꯇꯧꯕꯅꯤ꯫ ꯑꯇꯣꯞꯄ ꯈꯨꯗꯤꯡꯃꯛꯇ ꯃꯥꯅ ꯃꯀꯣꯛ ꯑꯣꯏ ꯑꯣꯏꯗꯨꯅ ꯑꯗꯨꯝ ꯅꯩꯈꯥꯏꯔꯒ ꯂꯩꯔꯤꯕꯅꯤ꯫ ꯑꯗꯨꯕꯨ ꯉꯁꯤꯗꯤ ꯅꯪꯅ ꯅꯩꯔꯦꯗꯅ꯫" ꯑꯁꯨꯝꯅ ꯍꯥꯏꯅꯔꯒ ꯃꯈꯣꯏ ꯆꯠꯂꯤꯉꯩ ꯅꯤꯡꯊꯦꯝꯗꯣ ꯃꯥꯒꯤ ꯁꯥꯏꯀꯜ ꯊꯧꯔꯒ ꯆꯠꯂꯝꯕꯅꯤ꯫ ꯑꯗꯨꯕꯨ ꯃꯈꯣꯏ ꯑꯍꯨꯝꯒꯤ ꯃꯥꯡꯗ ꯁꯥꯏꯀꯜ ꯑꯗꯨ ꯄꯠ ꯈꯥꯝꯖꯤꯜꯂꯛꯏ꯫ ꯑꯗꯨꯒ ꯆꯪꯁꯤꯜꯂꯛꯇꯨꯅ ꯃꯥꯅ ꯇꯣꯝꯕꯗ ꯃꯈꯨꯠ ꯁꯣꯛꯏ꯫ "ꯑꯩꯒꯤ ꯃꯤꯡ ꯅꯤꯡꯊꯦꯝ, ꯈꯪꯅꯁꯦ꯫" ꯋꯥꯍꯩꯁꯤ ꯍꯥꯏꯔꯒ ꯇꯣꯝꯕꯒꯤ ꯃꯈꯨꯠꯇꯨ ꯃꯥꯅ ꯇꯥꯞ ꯄꯥꯏꯁꯤꯜꯂꯤ꯫ ꯇꯣꯝꯕ, ꯃꯥꯁꯨ ꯌꯥꯝꯅ ꯆꯝꯅ "ꯎꯝ" ꯍꯥꯏꯗꯨꯅ ꯈꯨꯝꯃꯤ꯫ ꯑꯗꯨꯕꯨ ꯅꯤꯡꯊꯦꯝꯅ ꯃꯥꯒꯤ ꯃꯈꯨꯠꯇ ꯄꯥꯏꯁꯤꯜꯂꯤꯕꯗꯣ ꯁꯨꯡꯊꯥ ꯊꯥꯗꯣꯛꯇꯦ꯫ ꯑꯁꯨꯝ ꯄꯥꯏꯁꯤꯜꯂꯒ ꯑꯗꯨꯝ ꯂꯩꯔꯝꯃꯤ꯫ ꯇꯣꯝꯕ ꯃꯈꯨꯠꯇꯨ ꯂꯧꯊꯣꯛꯅꯕ ꯊꯥꯗꯣꯛꯅꯕ ꯍꯣꯠꯅꯩ꯫ ꯑꯗꯨꯕꯨ ꯅꯤꯡꯊꯦꯝꯗꯤ ꯑꯗꯨꯝ ꯄꯥꯏꯁꯤꯜꯂꯤ꯫ ꯃꯃꯥꯟꯅꯕ ꯑꯅꯤꯗ ꯃꯥꯒꯤ ꯊꯣꯛꯄ ꯋꯥꯔꯤ ꯑꯗꯨꯝ ꯁꯥꯔꯤ꯫ ꯃꯈꯨꯠꯇꯣ ꯁꯨꯡꯊꯥ ꯊꯥꯗꯣꯛꯇꯦ꯫ ꯀꯣꯟꯅꯊꯪꯗ ꯇꯣꯝꯕꯅ ꯈꯨꯠ ꯑꯗꯨ ꯃꯨꯛꯂ ꯃꯨꯛꯂꯒ ꯁꯠꯇꯣꯛꯅꯕ ꯇꯧꯕ ꯃꯇꯝꯗ ꯅꯤꯡꯊꯦꯝꯅ, "ꯑꯣ, ꯁꯣꯔꯤ, ꯑꯗꯨꯗꯤ ꯑꯩ ꯆꯠꯂꯒꯦ꯫ ꯉꯁꯤꯗꯤ ꯇꯨꯏꯁꯟ ꯃꯐꯝꯁꯦ ꯅꯪꯅ ꯄꯨꯔꯥ ꯅꯩꯈ꯭ꯔꯦꯕꯣ꯫ ꯑꯣ, ꯃꯔꯨꯞꯁꯤꯡ, ꯑꯩ ꯌꯧꯔꯒꯦ꯫" ꯑꯁꯨꯝꯅ ꯍꯥꯏꯔꯒ ꯅꯤꯡꯊꯦꯝꯗꯤ ꯃꯌꯨꯝ ꯇꯝꯅ ꯆꯠꯈꯤꯔꯝꯃꯤ꯫ ꯇꯣꯝꯕ, ꯅꯤꯡꯊꯦꯝꯅ ꯃꯉꯣꯟꯗ ꯈꯨꯠ ꯀꯟꯅ ꯄꯥꯏꯁꯤꯜꯂꯤꯕꯗꯣ ꯌꯥꯝꯅ ꯉꯛꯅ ꯃꯥꯒꯤ ꯆꯠꯈꯤꯕ ꯃꯥꯏꯀꯩꯗꯣꯝꯗ ꯀꯔꯤꯅꯣ ꯍꯥꯏꯕꯒꯤ ꯃꯑꯣꯡꯗ ꯌꯦꯡꯂꯤ꯫ ꯃꯃꯥꯟꯅꯕ ꯑꯅꯤꯅ, "ꯀꯩꯅꯣ ꯁꯤ ꯅꯨꯄꯥꯁꯤꯕꯣ? ꯅꯤꯡꯊꯦꯝ ꯍꯥꯏꯔꯒ ꯇꯨꯃꯤꯟ ꯈꯨꯠ ꯁꯣꯛꯄ ꯌꯥꯔꯤꯁꯤꯗ ꯈꯨꯠꯁꯤ ꯑꯗꯨꯝ ꯄꯥꯏꯁꯤꯜꯂꯒ ꯂꯩꯅꯦ꯫ ꯍꯦ ꯍꯦ, ꯃꯥꯁꯤ ꯅꯨꯄꯤꯒ ꯑꯣꯏꯅ ꯅꯤꯡꯕ ꯌꯥꯅꯤ ꯅꯪꯁꯦ꯫ ꯇꯣꯝꯕ, ꯑꯐꯕ ꯍꯥꯏꯕꯁꯤꯗꯤ ꯃꯤꯅ ꯌꯥꯝꯅ ꯀꯜꯂꯛꯅꯕꯅꯤ, ꯉꯥꯎꯅꯕꯅꯤ꯫ ꯅꯤꯡꯊꯦꯝ ꯍꯧꯖꯤꯛꯀꯤ ꯇꯧꯔꯤꯕꯗꯣ ꯀꯜꯂꯛꯂꯤꯕꯅꯤ꯫ ꯃꯥꯕꯨ ꯃꯥꯏꯊꯤꯕ ꯄꯤꯕꯒꯤ ꯅꯨꯡꯉꯥꯏꯇ꯭ꯔꯤꯕꯅꯤ꯫ ꯃꯇꯨꯡꯗꯁꯨ ꯅꯪꯅ ꯅꯩꯒꯗꯕꯅꯤꯀꯣ꯫" ꯇꯣꯝꯕꯁꯨ ꯍꯔꯥꯎꯅ "ꯎꯝ" ꯍꯥꯏꯗꯨꯅ ꯈꯨꯝꯃꯤ꯫ ꯑꯁꯨꯝ ꯂꯥꯛꯄꯗꯨꯅ ꯃꯈꯣꯏꯒꯤ ꯌꯨꯝ ꯑꯗꯨ ꯌꯧꯔꯦ꯫ ꯌꯨꯝ ꯍꯦꯛ ꯌꯧꯕꯒ ꯇꯣꯝꯕ ꯄꯟꯊꯗꯦ, ꯃꯥꯒꯤ ꯅꯨꯡꯁꯤꯔꯕ ꯃꯔꯨꯞ ꯀꯦꯆꯨꯕꯤꯕꯨ ꯀꯣꯏꯊꯤ ꯊꯤꯔꯝꯃꯤ꯫ ꯌꯥꯝꯅ ꯈꯣꯏꯔꯥꯡꯅ ꯃꯃꯥꯟꯅꯕ ꯑꯅꯤꯗꯨ ꯈꯪꯍꯟꯗꯅ ꯃꯥꯅ ꯄꯥꯛꯇ ꯄꯥꯛꯇ ꯂꯨꯝꯃ ꯂꯨꯝꯂꯒ ꯊꯤꯔꯤ꯫ ꯃꯃꯥꯟꯅꯕ ꯑꯅꯤ ꯇꯥꯍꯟꯗꯅ ꯃꯥꯅꯁꯨ ꯀꯧꯔꯤ, "ꯀꯦꯆꯨꯕꯤ, ꯀꯦꯆꯨꯕꯤ, ꯀꯦꯆꯨꯕꯤ!" ꯀꯦꯆꯨꯕꯤ ꯁꯨꯡꯊꯣꯛ ꯊꯣꯛꯂꯛꯇꯦ꯫ ꯑꯗꯨꯕꯨ ꯃꯥꯅ ꯊꯣꯛꯂꯛꯇ꯭ꯔꯤꯕꯗꯣ ꯇꯣꯝꯕꯒꯤ ꯃꯑꯣꯡ ꯃꯇꯧ ꯌꯦꯡꯒꯦ ꯍꯥꯏꯗꯨꯅ ꯇꯧꯔꯤꯕꯅꯤ꯫ ꯇꯣꯝꯕ ꯍꯨꯃꯥꯡ ꯀꯥꯡꯉꯤ꯫ ꯀꯗꯥꯏ ꯆꯠꯈꯤꯕꯅꯣ, ꯀꯗꯥꯏ ꯂꯩꯕꯅꯣ ꯍꯥꯏꯗꯨꯅ ꯀꯣꯏꯊꯤ ꯊꯤꯔꯝꯃꯤ꯫ ꯃꯤꯅꯤꯠ 4-5ꯒꯤ ꯃꯇꯨꯡꯗꯗꯤ ꯇꯣꯝꯕꯒꯤ ꯇꯨꯡꯗꯒꯤ ꯈꯪꯍꯜꯂꯛꯏ꯫ ꯇꯣꯝꯕ "ꯏꯃꯥ!" ꯍꯥꯏꯗꯨꯅ ꯄꯥꯏꯊꯣꯛꯈꯤꯔꯝꯃꯤ꯫ ꯃꯥꯒꯤ ꯃꯇꯧ ꯑꯗꯨꯗ ꯃꯃꯥꯟꯅꯕ ꯑꯅꯤꯅ ꯑꯁꯣꯝ ꯀꯥꯗꯒꯤ, "ꯑꯃꯨꯛ ꯀꯩꯗꯧꯔꯦ?" ꯇꯣꯝꯕ, "ꯑꯦ, ꯀꯩꯁꯨ ꯅꯠꯇꯦꯗ꯫" ꯑꯁꯨꯝꯅ ꯀꯦꯆꯨꯕꯤ ꯑꯃꯗꯤ ꯇꯣꯝꯕ ꯋꯥꯔꯤ ꯁꯥꯟꯅꯩ꯫ ꯇꯣꯝꯕꯅ ꯊꯣꯛꯈꯤꯕ, ꯃꯥꯅ ꯉꯁꯤꯒꯤ ꯅꯨꯃꯤꯠꯇ ꯉꯝꯈꯤꯕ ꯈꯨꯗꯤꯡꯃꯛꯁꯤꯡ ꯑꯁꯦ ꯋꯥꯔꯤ ꯑꯣꯏꯅ ꯇꯝꯂꯤ꯫ ꯀꯦꯆꯨꯕꯤꯁꯨ ꯇꯣꯝꯕꯒꯤ ꯍꯔꯥꯎꯖꯕꯁꯤꯗ ꯅꯨꯡꯉꯥꯏꯔꯤ꯫ ꯑꯗꯨꯕꯨ ꯑꯗꯨꯝ ꯋꯥꯔꯤ ꯁꯥꯔꯝꯕꯗꯒꯤ ꯃꯤꯀꯨꯞ ꯈꯔꯒꯤ ꯃꯇꯨꯡꯗꯗꯤ ꯇꯣꯝꯕꯗꯣ ꯃꯀꯣꯛ ꯌꯥꯝꯅ ꯉꯥꯎꯔꯛꯏ, ꯃꯀꯣꯛ ꯌꯥꯝ ꯆꯤꯛꯂꯛꯏ꯫ "ꯑꯁ, ꯀꯦꯆꯨꯕꯤ, ꯀꯩꯅꯣ ꯑꯩ ꯀꯣꯛꯁꯤꯕꯨ ꯌꯥꯝ ꯉꯥꯎꯏꯅꯦ꯫ ꯑꯦ, ꯀꯣꯛꯁꯤ ꯀꯩꯅꯣꯝꯃ ꯇꯧꯏꯅꯦ꯫" ꯀꯦꯆꯨꯕꯤꯅ, "ꯀꯩꯗꯧꯔꯒꯦ ꯍꯥꯏꯁꯤꯕꯣ? ꯑꯩ ꯌꯦꯡꯒꯦ꯫ ꯅꯣꯟꯊꯔꯛꯑꯣ꯫ ꯑꯩꯅ ꯄꯥꯏꯔꯀꯥꯟꯗ ꯐꯒꯅꯤ꯫" ꯑꯁꯨꯝꯅ ꯀꯦꯆꯨꯕꯤꯅ ꯅꯣꯟꯊꯔꯛꯎ ꯍꯥꯏꯕ ꯃꯇꯝꯗ ꯇꯣꯝꯕꯗꯨ ꯅꯣꯟꯊꯒꯦ ꯇꯧꯔꯝꯃꯤ꯫ ꯑꯗꯨꯕꯨ ꯂꯥꯏꯕꯛ ꯊꯤꯕꯅꯤ꯫ ꯃꯥꯅ ꯅꯣꯟꯊꯒꯦ ꯇꯧꯔꯤꯉꯩ ꯇꯥꯂꯛ ꯑꯁꯤꯗ ꯀꯥ ꯚꯔꯥ ꯁꯤꯟꯗꯣꯛꯂꯤꯕ ꯌꯨꯝꯕꯨ ꯑꯗꯣ ꯀꯥꯁꯤꯗ ꯑꯃꯨꯛ ꯆꯪꯁꯤꯜꯂꯛꯏ꯫ ꯆꯪꯁꯤꯜꯂꯛꯄꯗꯒꯤ ꯇꯣꯝꯕ ꯅꯣꯟꯊꯔꯝꯕꯗꯒꯤ ꯐꯠ ꯇꯤꯡꯈꯠꯂꯛꯏ꯫ ꯌꯨꯝꯕꯨ ꯑꯗꯨꯅ ꯇꯣꯝꯕ ꯎꯕꯒ, "ꯏꯍꯦ, ꯏꯕꯨꯡꯉꯣ, ꯑꯩꯗ ꯅꯍꯥꯟ ꯅꯈꯣꯏ ꯂꯩꯅꯤ ꯍꯥꯏꯕꯗꯨꯗ ꯑꯁꯣꯝꯒꯤ ꯊꯪꯅꯕ ꯀꯥꯁꯦ ꯊꯣꯡ ꯍꯥꯡꯂꯝꯂꯦ, ꯂꯣꯟꯁꯤꯜꯂꯝꯗ꯭ꯔ ꯃꯥꯜꯂꯦ꯫ ꯑꯃ ꯅꯨꯄꯥ ꯃꯆꯥ ꯑꯗꯨꯒꯤ ꯄꯣꯠꯆꯩ ꯌꯥꯝꯅ ꯂꯩꯕꯅꯤꯅ ꯑꯃꯨꯛꯇ ꯂꯣꯟꯁꯤꯜꯂꯝꯒꯦ꯫ ꯇꯣꯝꯕ ꯀꯔꯤ ꯈꯨꯝꯅꯤ?" ꯃꯅꯨꯡ ꯑꯁꯤꯗ ꯀꯦꯆꯨꯕꯤ ꯂꯩꯕꯅꯤ꯫ ꯎꯄꯨ ꯑꯗꯨꯒꯤ ꯃꯅꯨꯡꯗꯒꯤ ꯊꯣꯔꯛꯈꯤꯕꯅꯤ꯫ ꯑꯗꯨꯕꯨ ꯌꯨꯝꯕꯨ ꯑꯗꯨꯅ ꯊꯣꯡ ꯂꯣꯟꯁꯤꯜꯂꯝꯒꯦ ꯍꯥꯏꯕ ꯃꯇꯝꯗ ꯀꯦꯆꯨꯕꯤꯅ ꯇꯣꯝꯕꯗ ꯌꯦꯡꯂꯒ ꯃꯈꯨꯠ ꯍꯥꯏꯔꯤ, "ꯂꯣꯟꯁꯤꯜꯍꯟꯒꯅꯨ, ꯂꯣꯟꯁꯤꯜꯍꯟꯒꯅꯨ" ꯍꯥꯏꯔꯤ꯫ ꯇꯣꯝꯕꯅ ꯈꯨꯝꯃꯤ, "ꯀꯀꯥ, ꯑꯩꯈꯣꯏ ꯃꯅꯨꯡꯗ ꯆꯪꯗꯦ, ꯑꯗꯨꯝ ꯂꯣꯟꯁꯤꯟꯗ꯭ꯔꯁꯨ ꯌꯥꯅꯤꯗ꯫" ꯌꯨꯝꯕꯨꯅ ꯑꯃꯨꯛ ꯈꯨꯝꯃꯛꯏ, "ꯅꯨꯡꯉꯥꯏꯇꯦ ꯏꯕꯨꯡꯉꯣ, ꯃꯤꯒꯤ ꯄꯣꯠꯆꯩ ꯂꯩꯕꯅꯤꯅ ꯁꯣ ꯂꯣꯟꯁꯤꯜꯂꯒ ꯑꯃꯨꯛ ꯍꯥꯡꯗꯣꯛꯂꯒ ꯊꯝꯕꯁꯦ ꯅꯨꯡꯉꯥꯏꯇꯦ꯫ ꯅꯈꯣꯏꯁꯨ ꯂꯩꯕ ꯅꯠꯇꯕꯅꯤꯅ ꯑꯩ ꯂꯣꯟꯁꯤꯜꯂꯝꯒꯦ꯫" ꯀꯦꯆꯨꯕꯤ ꯊꯋꯥꯏ ꯌꯥꯝꯅ ꯅꯨꯡꯉꯥꯏꯔꯝꯗꯦ꯫ ꯂꯣꯟꯁꯤꯟꯕ ꯇꯥꯔꯕꯁꯨ ꯑꯗꯨꯝ ꯊꯣꯔꯛꯄ ꯌꯥꯒꯅꯤ ꯍꯥꯏꯕꯒꯤ ꯋꯥꯈꯜꯗ ꯂꯣꯟꯒꯦ ꯍꯥꯏꯔꯕꯁꯨ ꯂꯣꯜꯍꯜꯂꯨꯗꯦ ꯈꯨꯝꯈꯤ꯫ ꯑꯗꯨꯕꯨ ꯃꯅꯨꯡꯗ ꯌꯨꯝꯕꯨꯗꯨ ꯆꯪꯈ꯭ꯔꯦ꯫ ꯑꯗꯨꯒ ꯍꯥꯟꯅꯒꯤ ꯂꯩꯔꯝꯕ ꯄꯣꯠꯆꯩꯁꯤꯡ ꯂꯣꯏꯁꯤꯜꯂꯛꯏ꯫ ꯂꯣꯏꯁꯤꯜꯂꯛꯄꯗꯒꯤ ꯀꯦꯆꯨꯕꯤ ꯃꯤꯠꯌꯦꯡ ꯑꯃ ꯇꯧꯔꯛꯂꯦ꯫ ꯌꯨꯝꯕꯨ ꯑꯗꯨꯅ, "ꯏꯍꯦ, ꯇꯨ, ꯅꯈꯣꯏꯗꯤ ꯆꯪꯗꯦ ꯍꯥꯏꯔꯒ ꯃꯅꯨꯡꯗ ꯆꯪꯂꯒ ꯄꯣꯠꯆꯩꯁꯤꯡ ꯂꯧꯊꯣꯛ ꯂꯧꯁꯤꯟ ꯈꯔ ꯇꯧꯔꯨ ꯃꯥꯜꯂꯤꯅꯦ꯫" ꯑꯁꯨꯝꯅ ꯍꯥꯏꯔꯝꯂꯒ ꯎꯄꯨ ꯃꯅꯨꯡꯗꯒꯤ ꯄꯨꯊꯣꯔꯛꯈꯤꯕ ꯀꯦꯆꯨ ꯄꯤꯊꯣꯔꯛꯈꯤꯕ ꯂꯥꯏꯔꯤꯛ ꯑꯗꯣ ꯍꯧꯖꯤꯛꯇꯤ ꯌꯨꯝꯕꯨ ꯑꯗꯨꯅ ꯇꯥꯞ ꯄꯥꯏꯔꯒ ꯎꯄꯨ ꯑꯗꯨꯒꯤ ꯃꯅꯨꯡꯗ ꯊꯝꯈꯤꯔꯝꯃꯤ꯫ ꯎꯄꯨ ꯑꯗꯨꯒꯤ ꯃꯅꯨꯡꯗ ꯊꯝꯂꯒ ꯎꯄꯨ ꯑꯗꯨꯁꯨ ꯁꯣ ꯂꯣꯟꯁꯤꯜꯂꯝꯃꯤ꯫ ꯑꯗꯨꯒ ꯑꯇꯩ ꯄꯣꯠꯆꯩꯁꯤꯡ ꯂꯣꯏꯁꯤꯟꯕ ꯌꯥꯕ ꯂꯣꯏꯁꯤꯜꯂꯝꯃꯤ꯫ ꯎꯄꯨ ꯑꯗꯨꯒꯤ ꯃꯅꯨꯡꯗ ꯂꯥꯏꯔꯤꯛ ꯑꯗꯨ ꯁꯣ ꯂꯣꯟꯁꯤꯟꯗꯨꯅ ꯍꯦꯛ ꯊꯝꯈꯤꯕꯗꯒꯤ ꯀꯦꯆꯨꯕꯤꯁꯨ ꯃꯅꯨꯡꯗ ꯑꯗꯨꯃꯛ ꯆꯪꯈ꯭ꯔꯦ꯫ ꯂꯥꯏꯔꯤꯛ ꯑꯗꯨꯅ ꯃꯄꯥꯟꯗ ꯂꯩꯕ ꯃꯇꯝꯗ ꯃꯥꯅ ꯊꯣꯛꯄ ꯐꯪꯕꯅꯤ꯫ ꯑꯗꯨꯕꯨ ꯀꯔꯝꯅ ꯊꯣꯔꯛꯀꯅꯤ? ꯂꯥꯏꯒꯤ ꯋꯥꯌꯦꯜ ꯑꯃ ꯂꯩꯕ꯭ꯔꯥ ꯈꯪꯗꯦ꯫ ꯂꯥꯏꯔꯤꯛ ꯑꯗꯨꯅ ꯃꯅꯨꯡꯗ ꯂꯩꯈꯤꯕ ꯀꯅꯥꯃꯠꯇꯅ ꯎꯗꯕꯗꯒꯤ ꯀꯦꯆꯨꯕꯤ ꯊꯣꯔꯛꯄꯒꯤ ꯄꯥꯡꯒꯜ ꯀꯔꯤꯃꯠꯇ ꯂꯩꯈꯤꯗ꯭ꯔ ꯃꯥꯜꯂꯦ꯫ ꯃꯍꯥꯛ ꯊꯣꯔꯛꯈꯤꯗ꯭ꯔꯦ꯫ ꯑꯁꯨꯝꯅ ꯌꯨꯝꯕꯨ ꯑꯗꯨꯅ ꯄꯣꯠꯆꯩ ꯑꯇꯩꯁꯤꯡ ꯄꯨꯟꯅ ꯂꯣꯏꯁꯤꯜꯂꯒ ꯄꯨꯟꯅ ꯇꯥꯁꯤꯜꯂꯒ ꯊꯝꯂꯝꯃꯤ꯫ ꯑꯗꯨꯒ ꯀꯥꯗꯣ ꯁꯣ ꯂꯣꯟꯁꯤꯜꯂꯝꯂꯒ ꯍꯧꯖꯤꯛꯇꯤ ꯌꯨꯝꯕꯨ ꯑꯗꯨ ꯆꯠꯈꯤꯔꯝꯃꯤ꯫ ꯌꯨꯝꯕꯨ ꯑꯗꯨ ꯆꯠꯈ꯭ꯔꯕ ꯇꯨꯡ ꯇꯣꯝꯕ ꯃꯀꯣꯛ ꯑꯗꯨ ꯌꯥꯝꯅ ꯆꯤꯛꯂꯕꯁꯨ ꯃꯥꯅ ꯀꯦꯆꯨꯕꯤꯕꯨ ꯇꯣꯏꯅ ꯇꯣꯏꯅ ꯀꯧꯏ, "ꯀꯦꯆꯨꯕꯤ, ꯀꯦꯆꯨꯕꯤ" ꯍꯥꯏꯗꯨꯅ꯫ ꯑꯗꯨꯕꯨ ꯁꯨꯡꯊꯣꯛ ꯊꯣꯔꯛꯈꯤꯗ꯭ꯔꯦ꯫ ꯊꯣꯡꯖꯤꯟ ꯃꯄꯥꯟꯗꯒꯤ ꯑꯗꯨꯝ ꯀꯧꯏ꯫ ꯃꯥꯅ ꯀꯧꯔꯤꯕꯗꯨ ꯇꯥꯕꯗ ꯃꯃꯥꯟꯅꯕ ꯑꯅꯤ ꯄꯔꯞ ꯄꯔꯞ ꯊꯣꯔꯛꯄꯒ ꯇꯥꯟ ꯆꯥꯟꯅꯅ, "ꯑꯦ, ꯇꯣꯝꯕ ꯀꯩꯗꯧꯔꯦ? ꯅꯪꯒꯤ ꯃꯃꯥꯡꯒꯤ ꯍꯧꯅꯕꯤ ꯀꯦꯆꯨ ꯀꯦꯆꯨ ꯇꯧꯕꯤꯗꯨ ꯇꯧꯔꯤꯗꯅ꯫ ꯀꯩꯅꯣ ꯀꯦꯆꯨ ꯍꯥꯏꯁꯤꯕꯣ?" ꯇꯣꯝꯕ ꯃꯃꯥꯟꯅꯕ ꯑꯅꯤꯗ ꯈꯪꯗꯅꯕ ꯍꯥꯏꯗꯨꯅ, "ꯍꯦ, ꯀꯩꯁꯨ ꯅꯠꯇꯦꯗ," ꯑꯁꯨꯝꯅ ꯍꯥꯏꯔꯒ ꯀꯥ ꯇꯝꯅ ꯆꯠꯂꯛꯏ꯫ ꯀꯦꯆꯨꯕꯤꯗꯤ ꯃꯥꯅ ꯐꯅ ꯀꯧꯔꯕꯁꯨ ꯑꯗꯨꯝ ꯊꯣꯔꯛꯈꯤꯗ꯭ꯔꯦ꯫ ꯎꯄꯨ ꯑꯗꯨꯒꯤ ꯃꯅꯨꯡꯗ ꯂꯥꯏꯔꯤꯛꯇꯨꯒꯤ ꯃꯅꯨꯡꯗ ꯌꯥꯎꯗꯨꯅ ꯌꯥꯝꯅ ꯋꯥꯅ ꯈꯥꯡꯈꯤ꯫ ꯇꯣꯝꯕꯁꯨ ꯀꯥꯗ ꯐꯝꯃꯤ, ꯑꯗꯨꯒ ꯋꯥꯈꯜ ꯈꯜꯂꯤ꯫ ꯑꯗꯨꯕꯨ ꯇꯥꯟꯖꯥ ꯑꯃ ꯌꯦꯡꯂꯒ ꯂꯣꯠꯁꯤꯜꯂꯤꯕ ꯀꯥ ꯑꯁꯦ ꯃꯥꯅ ꯁꯣ ꯄꯛꯀꯦ ꯍꯥꯏꯗꯨꯅꯗꯤ ꯈꯜꯂꯤ꯫ ꯑꯗꯨꯕꯨ ꯑꯉꯛꯄꯅꯤ, ꯉꯥꯏꯍꯥꯛꯇꯪꯒꯤ ꯃꯇꯨꯡꯗꯗꯤ ꯇꯣꯝꯕ ꯃꯀꯣꯛ ꯆꯤꯛꯄꯗ ꯅꯠꯇꯅ ꯃꯀꯣꯛ ꯉꯥꯎꯕ ꯃꯁꯥꯗꯨ ꯍꯥꯏꯗ꯭ꯔꯪ ꯐꯩꯗ꯭ꯔꯪ ꯌꯥꯝ ꯇꯧꯔꯛꯏ꯫ ꯃꯍꯥꯛ ꯑꯗꯨꯝ ꯂꯦꯞꯂꯝꯕꯗꯒꯤ ꯐꯃꯨꯡꯂꯣꯝꯗ ꯍꯥꯏꯊꯔꯛꯏ꯫ "ꯑꯩ ꯀꯩꯅꯣꯝꯃ ꯇꯧꯔꯦ, ꯑꯩ ꯀꯩꯅꯣꯝꯃ ꯇꯧꯔꯦ" ꯍꯥꯏꯗꯨꯅ ꯇꯥꯁꯤꯜꯂꯛꯏ꯫ ꯃꯃꯥꯟꯅꯕ ꯑꯅꯤꯅ ꯃꯥꯕꯨ ꯂꯥꯏꯀꯟꯅꯔꯤ꯫ "ꯇꯣꯝꯕ ꯀꯩꯗꯧꯔꯦ, ꯇꯣꯝꯕ ꯀꯩꯗꯧꯔꯦ?" ꯍꯥꯏꯗꯨꯅ ꯍꯪꯂꯤ꯫ ꯇꯣꯝꯕ ꯃꯥꯒꯤ ꯃꯀꯣꯛ ꯑꯗꯨ ꯄꯨꯕ ꯌꯥꯗ꯭ꯔꯦ, ꯌꯥꯝꯅ ꯋꯥꯔꯦ꯫ ꯑꯗꯨꯕꯨ ꯑꯁꯣꯝꯗꯗꯤ ꯀꯔꯤ ꯀꯝꯗꯧꯔꯝꯂꯤ? ꯉꯁꯥꯏ ꯉꯜꯂꯤꯉꯩꯒꯤ ꯃꯇꯝꯗ ꯇꯣꯝꯕꯒꯤ ꯃꯈꯨꯠ ꯁꯣꯛꯈꯤꯕ ꯅꯤꯡꯊꯦꯝ ꯑꯔꯥꯏꯕ ꯃꯤ ꯑꯃ ꯅꯠꯂꯝꯗ꯭ꯔꯦ꯫ ꯌꯥꯝꯅ ꯁꯥꯊꯤꯕ ꯃꯤ ꯑꯃ ꯑꯣꯏꯔꯝꯃꯤ꯫ ꯅꯤꯡꯊꯦꯝꯒꯤ ꯃꯄꯨ ꯑꯁꯦ ꯂꯥꯏ ꯁꯥꯟꯅꯕꯗ ꯑꯐꯥꯎꯕ ꯃꯤꯅꯤ꯫ ꯑꯗꯨꯒ ꯅꯤꯡꯊꯦꯝ ꯃꯁꯥꯃꯛꯁꯨ ꯃꯄꯨꯗꯒꯤ ꯈꯔ ꯈꯔ ꯇꯝꯁꯤꯜꯂꯤ꯫ ꯃꯄꯨꯒ ꯃꯈꯣꯏ ꯑꯅꯤ ꯃꯥꯟꯅꯔꯒ ꯍꯧꯖꯤꯛꯇꯤ ꯃꯄꯨꯅ ꯀꯦꯟꯗꯜ ꯑꯃ ꯁꯨꯔꯤ꯫ ꯀꯦꯟꯗꯜ ꯑꯗꯨꯒꯤ ꯃꯩꯔꯤꯒꯤ ꯃꯊꯛꯇ ꯅꯤꯡꯊꯦꯝꯒꯤ ꯃꯈꯨꯠ ꯑꯗꯣ ꯃꯩꯁꯥ ꯈꯔ ꯐꯥꯎꯍꯜꯂꯤ꯫ ꯃꯗꯨꯒꯤ ꯃꯩꯁꯥ ꯑꯗꯨ ꯐꯥꯎꯔꯛꯄ ꯃꯇꯝꯗ ꯃꯄꯨ ꯑꯗꯨꯅ ꯀꯔꯤ ꯀꯔꯤꯅꯣ ꯃꯔꯣꯟ ꯌꯥꯝꯅ ꯁꯣꯜꯂꯤ꯫ ꯃꯁꯤꯒꯤ ꯆꯩꯊꯦꯡ ꯈꯨꯗꯤꯡꯃꯛ ꯇꯣꯝꯕꯗ ꯐꯪꯍꯜꯂꯤꯕꯅꯤ꯫ ꯇꯣꯝꯕꯗ ꯃꯥꯅ ꯉꯁꯥꯏ ꯃꯈꯨꯠ ꯀꯟꯅ ꯄꯥꯏꯁꯤꯜꯂꯤꯕꯗꯣ, ꯑꯗꯨꯒꯤ ꯄꯥꯏꯁꯤꯜꯂꯨꯕꯒꯤ ꯃꯃꯤ ꯑꯗꯨꯒꯤ ꯈꯨꯗꯤꯡꯃꯛꯁꯤꯡ ꯑꯁꯦ ꯃꯩꯁꯥꯗꯨꯒꯤ ꯃꯃꯤꯗ ꯇꯥꯍꯜꯂꯤꯕꯅꯤ꯫ ꯃꯁꯤꯗ ꯇꯣꯝꯕꯅ ꯑꯁꯣꯝꯗ ꯃꯁꯥꯗꯨ ꯌꯥꯝꯅ ꯋꯥꯅ ꯈꯥꯡꯕꯅꯤ꯫ ꯃꯇꯦꯡ ꯄꯥꯡꯒꯗꯕ ꯀꯦꯆꯨꯕꯤꯁꯨ ꯎꯄꯨ ꯑꯗꯨꯒꯤ ꯃꯅꯨꯡꯗ ꯂꯩꯈ꯭ꯔꯦ꯫ ꯀꯔꯤꯕꯨ ꯊꯣꯛꯀꯗꯧꯔꯤ? ꯇꯣꯝꯕ ꯃꯁꯥꯗꯨ ꯋꯥꯕꯅꯗꯤ ꯀꯩꯅꯣꯝꯃ ꯇꯧꯔꯦ꯫ ꯅꯤꯡꯊꯦꯝꯒꯤ ꯃꯍꯩ ꯑꯉꯛꯄꯅꯤ꯫ ꯃꯥꯅ ꯇꯧꯔꯤꯕꯁꯦ ꯃꯃꯥꯡꯗꯁꯨ ꯐꯅꯌꯥꯝꯅ ꯇꯧꯈ꯭ꯔꯕꯅꯤ꯫ ꯇꯨꯏꯁꯟ ꯃꯐꯝ ꯑꯇꯣꯞ ꯑꯇꯣꯞꯄꯗ ꯃꯥꯒ ꯇꯝꯃꯤꯟꯅꯕꯁꯤꯡꯗ ꯃꯉꯣꯟꯗꯒꯤ ꯍꯦꯟꯅ ꯈꯔ ꯐꯒꯠꯂꯛꯄ ꯑꯍꯩꯕ ꯌꯥꯎꯔꯛꯂꯕꯗꯤ ꯃꯥꯅ ꯑꯁꯤꯒꯨꯝꯕ ꯊꯕꯛ ꯑꯁꯦ ꯇꯣꯏꯅ ꯇꯧꯏ꯫ ꯑꯗꯨꯒ ꯃꯈꯣꯏꯗ ꯕꯨꯠ ꯊꯥꯖꯤꯟꯗꯨꯅ, ꯂꯥꯏ ꯊꯥꯖꯤꯟꯗꯨꯅ ꯀꯤꯍꯟꯕ ꯇꯝꯅꯍꯟꯕ, ꯂꯥꯏꯔꯤꯛ ꯄꯥꯕ ꯌꯥꯍꯟꯗꯕ ꯀꯌꯥ ꯑꯃ ꯇꯧꯔꯤ꯫ ꯉꯁꯤꯅ ꯇꯣꯝꯕꯗ ꯂꯤꯂꯥ ꯑꯁꯤ ꯇꯥꯔꯕꯅꯤ꯫ ꯃꯇꯝ ꯑꯁꯤ ꯌꯥꯝꯅ ꯊꯦꯡꯈꯤꯕ ꯃꯇꯝꯁꯨ ꯅꯠꯇꯦ, ꯑꯌꯨꯛꯀꯤ ꯃꯇꯝ ꯑꯗꯨꯃꯛꯇꯗꯅꯤ꯫ ꯃꯃꯥꯟꯅꯕ ꯔꯟꯖꯤꯠ ꯑꯃꯗꯤ ꯀꯣꯛꯆꯥꯎꯅ ꯇꯣꯝꯕꯕꯨ ꯂꯦꯡꯍꯜ ꯂꯦꯡꯍꯜ, "ꯇꯣꯝꯕ ꯀꯩꯗꯧꯔꯦ, ꯇꯣꯝꯕ ꯀꯩꯗꯧꯔꯦ?" ꯇꯠꯇꯅ ꯍꯪꯉꯤ꯫ ꯑꯗꯨꯕꯨ ꯇꯣꯝꯕ ꯄꯥꯎꯈꯨꯝ ꯀꯔꯤꯃꯠꯇ ꯄꯤꯕ ꯉꯝꯗ꯭ꯔꯦ꯫ ꯃꯁꯥꯗꯨ ꯀꯟꯅ ꯀꯟꯅ ꯍꯥꯏꯔꯤ꯫ ꯍꯥꯏꯕꯗꯒꯤ ꯍꯦꯟꯗꯣꯛꯇꯨꯅ ꯑꯣꯅꯤꯡꯕ ꯀꯌꯥ ꯑꯃꯁꯨ ꯐꯥꯎꯔꯛꯏ꯫ ꯃꯃꯥꯟꯅꯕ ꯑꯅꯤ ꯃꯊꯥ ꯌꯥꯝꯅ ꯁꯥꯔꯦ꯫ ꯉꯛꯄꯅꯁꯨ ꯀꯩꯅꯣꯝꯃ ꯇꯧꯔꯦ꯫ ꯃꯥꯅ ꯑꯣꯒꯦ ꯇꯧꯕ ꯃꯇꯝ ꯑꯁꯤꯗ ꯃꯃꯥꯟꯅꯕ ꯔꯟꯖꯤꯠꯅ, "ꯅꯪꯕꯨ ꯀꯔꯤ ꯆꯥꯔꯨꯔꯒꯦ, ꯀꯔꯤ ꯆꯥꯔꯨꯔꯒꯦ?" ꯇꯠꯇꯅ ꯍꯪꯉꯤ꯫ ꯇꯣꯝꯕ ꯀꯔꯤꯃꯠꯇ ꯄꯥꯎꯈꯨꯝ ꯄꯤꯕ ꯉꯝꯗꯦ꯫ ꯃꯥꯒꯤ ꯑꯋꯥꯕ ꯃꯇꯧ ꯑꯁꯦ ꯀꯦꯆꯨꯕꯤꯅꯗꯤ ꯃꯥꯕꯨ ꯀꯟꯕꯤꯒꯅꯤ ꯍꯥꯏꯗꯨꯅ ꯊꯥꯖꯕ ꯀꯌꯥ ꯑꯃ ꯂꯩꯕꯗꯨꯅ ꯋꯥꯔꯕꯁꯨ ꯋꯥꯅ ꯇꯣꯝꯕꯅ ꯇꯠꯇꯅ ꯁꯣꯜꯂꯤ꯫ "ꯀꯦꯆꯨꯕꯤ, ꯀꯦꯆꯨꯕꯤ, ꯀꯦꯆꯨꯕꯤ꯫" ꯋꯥꯍꯩꯗꯨ ꯇꯥꯕꯗ ꯀꯣꯛꯆꯥꯎꯅ, "ꯀꯩꯅꯣꯅꯦ, ꯅꯁꯥꯗꯨ ꯀꯟꯅꯁꯨ ꯍꯥꯏꯔꯤ, ꯀꯗꯥꯏꯗ ꯀꯦꯆꯨ ꯀꯦꯆꯨ ꯇꯧꯔꯤꯗꯨꯕꯣ? ꯍꯦ, ꯁꯦ ꯑꯃꯨꯛꯇ ꯐꯖꯅ ꯈꯨꯝꯃꯣꯕ꯫ ꯅꯪ ꯀꯩꯗꯧꯔꯒꯦ? ꯅꯪ ꯀꯩꯗꯧꯔꯒꯦꯕ?" ꯇꯣꯝꯕꯅ ꯋꯥꯅ ꯋꯥꯅ ꯈꯨꯝꯃꯦ꯫ "ꯑꯩ ꯀꯩꯅꯣꯝꯃ ꯇꯧꯔꯦ꯫ ꯑꯩ ꯂꯩꯐꯝ ꯈꯪꯗ꯭ꯔꯦ꯫ ꯑꯩ ꯀꯣꯛꯁꯤ ꯌꯥꯝꯅ ꯉꯥꯎꯋꯦ꯫ ꯑꯩ ꯀꯣꯛꯁꯤ ꯌꯥꯝꯅ ꯉꯥꯎꯋꯦ꯫ ꯏꯁꯤꯡ, ꯏꯁꯤꯡ ꯈꯤꯇ, ꯏꯁꯤꯡ ꯈꯤꯇ꯫" ꯃꯃꯥꯟꯅꯕ ꯔꯟꯖꯤꯠ ꯆꯦꯜꯂꯤ, ꯏꯁꯤꯡ ꯂꯧꯔꯤ꯫ ꯇꯣꯝꯕꯒꯤ ꯃꯀꯣꯛꯇ ꯏꯁꯤꯡ ꯊꯥꯗꯨꯅ ꯇꯣꯝꯕꯕꯨ ꯂꯥꯏꯀꯟꯅꯔꯤ꯫ ꯀꯣꯛꯆꯥꯎꯅ ꯃꯉꯣꯟꯗ ꯇꯞꯅ ꯉꯥꯊꯍꯜꯂꯒ ꯇꯣꯝꯕꯗ ꯋꯥ ꯍꯪꯉꯤ꯫ "ꯇꯣꯝꯕ, ꯁꯦ, ꯑꯃꯨꯛꯇ ꯐꯖꯅ ꯍꯥꯏꯌꯨꯁꯦꯕ꯫ ꯅꯪꯅ ꯅꯁꯥꯗꯨ ꯋꯥꯔꯦ, ꯀꯣꯛ ꯉꯥꯎꯏ ꯍꯥꯏꯕ ꯇꯥꯔꯕꯁꯨ ꯒꯨꯂꯤ ꯂꯩꯔꯨꯕ ꯌꯥꯏ꯫ ꯍꯣꯁꯄꯤꯇꯥꯜꯗ ꯑꯣꯏꯔꯕꯁꯨ ꯆꯠꯄ ꯌꯥꯏꯗꯅ꯫ ꯑꯗꯨꯗꯤ ꯅꯠꯇꯦ, ꯅꯪꯅ ꯀꯦꯖꯨ ꯀꯦꯖꯨꯗ ꯍꯥꯏ꯫ ꯀꯦꯖꯨꯁꯤ ꯀꯩꯅꯣ? ꯀꯔꯝꯕ ꯂꯣꯟꯅꯣꯕ ꯅꯪꯅ ꯀꯦꯆꯨ ꯍꯥꯏꯔꯤꯁꯤꯕꯣ? ꯋꯥꯔꯦ ꯀꯦꯆꯨ, ꯅꯨꯡꯉꯥꯏꯔꯦ ꯀꯦꯆꯨ, ꯀꯩꯅꯣꯝꯃ ꯇꯧꯔꯁꯨ ꯀꯦꯆꯨ ꯉꯥꯛꯇꯅꯦ ꯅꯪꯒꯤꯗꯤ꯫ ꯁꯦ, ꯈꯔ ꯐꯔꯕ꯭ꯔꯥ? ꯈꯔ ꯐꯔꯕ꯭ꯔꯥ?" ꯇꯣꯝꯕ ꯇꯞꯅ ꯈꯨꯝꯃꯦ, "ꯐꯔꯦ꯫" ꯑꯃꯨꯛꯁꯨ ꯃꯥꯒꯤ ꯃꯥꯏꯊꯣꯡ ꯑꯗꯨ ꯃꯥꯏꯀꯩ ꯑꯣꯜꯂꯒ, "ꯀꯦꯆꯨ, ꯀꯦꯆꯨꯕꯤ, ꯀꯦꯆꯨꯕꯤ꯫" ꯔꯖꯤꯠꯅ, "ꯑꯁ, ꯉꯥꯛꯇ ꯂꯦꯞꯄꯣ, ꯅꯪꯒꯤ ꯀꯦꯆꯨ ꯀꯦꯆꯨꯗꯣ ꯉꯥꯛꯇ ꯂꯦꯞꯄꯣ꯫ ꯅꯠꯇꯦ, ꯅꯪꯕꯨ ꯀꯔꯤ ꯆꯥꯔꯨꯕꯅꯣ? ꯑꯗꯨꯒ ꯀꯩꯗꯧꯕꯅꯣꯕ? ꯑꯩꯈꯣꯏꯗꯤ ꯅꯪꯅ ꯉꯔꯥꯡ ꯊꯣꯡꯕ ꯆꯥꯛ ꯏꯟꯁꯥꯡꯗꯣ ꯑꯁꯨꯛꯀꯤ ꯃꯇꯤꯛ ꯍꯥꯎꯕꯅꯤꯅ ꯉꯁꯤꯁꯨ ꯊꯣꯡꯉꯦ ꯍꯥꯏꯒꯦ ꯇꯧꯔꯝꯂꯤꯕꯅꯤ꯫ ꯑꯗꯨꯕꯨ ꯌꯥꯔꯔꯣꯏ꯫ ꯁꯦ, ꯐꯖꯅ ꯄꯣꯊꯥꯎꯁꯦ꯫ ꯑꯩ ꯒꯨꯂꯤ ꯂꯩꯔꯨꯒꯦ꯫ ꯀꯣꯛ ꯆꯤꯛꯄ ꯐꯅꯕ ꯒꯨꯂꯤ ꯂꯩꯔꯨꯒꯦ꯫ ꯀꯣꯛꯆꯥꯎ, ꯁꯦ, ꯇꯣꯝꯕꯁꯦ ꯐꯖꯅ ꯄꯤꯊꯍꯜꯂꯣ꯫ ꯑꯩ ꯒꯨꯂꯤ ꯂꯩꯔꯨꯒꯦ꯫ ꯇꯣꯝꯕ, ꯂꯩꯔꯝꯃꯣ, ꯀꯨꯏꯔꯣꯏ꯫" ꯔꯖꯤꯠ ꯌꯥꯝꯅ ꯌꯥꯡꯅ ꯆꯦꯟꯈꯤꯔꯝꯃꯤ ꯒꯨꯂꯤ ꯂꯩꯕ꯫ ꯇꯣꯝꯕꯅ ꯀꯣꯛꯆꯥꯎꯒꯤ ꯃꯁꯥꯗ ꯇꯞꯅ ꯉꯥꯊꯔꯒ, "ꯏꯁ, ꯀꯣꯛꯆꯥꯎ, ꯉꯁꯤꯁꯦ ꯀꯩꯅꯣꯝꯃ ꯇꯧꯔꯦꯅꯦ꯫ ꯏꯁꯥꯁꯤ ꯋꯥꯕꯅ ꯀꯩꯅꯣꯝꯃ ꯇꯧꯔꯦ꯫" ꯀꯣꯛꯆꯥꯎꯅ ꯋꯥ ꯉꯥꯡꯒꯅꯨ, ꯍꯦꯟꯅ ꯋꯥꯒꯅꯤ ꯍꯥꯏꯗꯨꯅ ꯃꯥꯕꯨ ꯍꯤꯞꯊꯍꯜꯂꯤ꯫ ꯇꯣꯝꯕ ꯇꯞꯅ ꯍꯤꯞꯊꯔꯤ꯫ ꯑꯁꯣꯝꯗꯅ ꯑꯃꯨꯛ ꯀꯝꯗꯧꯔꯤ? ꯅꯤꯡꯊꯦꯝꯗ ꯃꯥꯒꯤ ꯃꯄꯨꯗꯨꯅ ꯍꯥꯏꯔꯤ, "ꯏꯁꯨ ꯅꯨꯄꯥ, ꯍꯧꯖꯤꯛꯇꯤ ꯅꯪꯒꯤ ꯅꯤꯡꯕ ꯊꯨꯡꯂꯒꯅꯤ꯫ ꯅꯪꯕꯨ ꯀꯔꯤ ꯀꯔꯤ ꯄꯥꯝꯕꯒꯦ? ꯍꯣꯔꯦꯟ ꯅꯨꯃꯤꯗꯥꯡꯗꯨꯕꯨ ꯈꯔ ꯑꯀꯤ ꯑꯈꯪ ꯈꯔ ꯇꯧꯍꯟꯁꯤꯔꯣ?" ꯅꯤꯡꯊꯦꯝ ꯍꯦꯟꯅ ꯄꯥꯝꯖꯕꯅꯤ꯫ "ꯌꯥꯏ ꯄꯨꯄꯨ, ꯈꯔ ꯍꯦꯟꯅ ꯀꯤꯅꯕ, ꯈꯔ ꯍꯦꯟꯅ ꯋꯥꯅꯕ꯫ ꯑꯗꯨ ꯄꯨꯄꯨ, ꯃꯥꯅ ꯂꯥꯏꯔꯤꯛ ꯀꯥ ꯍꯦꯟꯅ ꯍꯩꯔꯤꯕ, ꯍꯦꯟꯅ ꯈꯪꯕ ꯍꯩꯕꯒꯤ ꯃꯑꯣꯡ ꯑꯃ ꯇꯧꯔꯤꯗꯨꯕꯨ ꯀꯔꯝꯅ ꯀꯥꯎꯍꯟꯒꯅꯤ?" ꯃꯄꯨꯗꯨꯅ ꯈꯨꯝꯃꯤ, "ꯑꯗꯨꯗꯤ ꯀꯥꯎ ꯍꯥꯏꯕ ꯌꯥꯔꯣꯏꯅꯦ꯫ ꯑꯗꯨꯕꯨ ꯀꯣꯛ ꯆꯤꯛꯄꯤꯁꯦ ꯃꯥ ꯇꯣꯏꯅ ꯍꯧꯔꯒꯅꯤ꯫ ꯑꯗꯨꯅ ꯃꯥ ꯂꯥꯏꯔꯤꯛ ꯄꯥꯅꯤꯡꯕꯁꯨ ꯐꯥꯎꯔꯔꯣꯏ꯫ ꯃꯁꯤꯗꯒꯤ ꯅꯪꯅ ꯍꯦꯟꯅ ꯈꯪꯕ ꯍꯩꯕ ꯍꯦꯜꯂꯒꯗꯕꯅꯤ꯫ ꯃꯃꯥꯡꯗꯁꯨ ꯅꯪꯅ ꯄꯥꯝꯕ ꯊꯕꯛ ꯑꯃ ꯅꯪ ꯄꯨꯄꯨꯅ ꯇꯧꯕꯅꯤꯀꯣ꯫ ꯅꯪꯕꯨ ꯀꯌꯥꯝ ꯍꯩꯔꯒꯦ? ꯉꯁꯤꯒꯤ ꯅꯨꯃꯤꯗꯥꯡꯗꯨꯃꯗꯤ ꯅꯪꯅ ꯇꯝꯖꯕ, ꯅꯪꯅ ꯁꯥꯟꯅꯕꯁꯤꯡ ꯑꯗꯣ ꯑꯣꯏꯅ ꯊꯥꯖꯤꯜꯂꯨꯗꯅ꯫" "ꯄꯨꯄꯨ, ꯑꯗꯨ ꯃꯈꯣꯏꯒꯤ ꯂꯩꯐꯝꯗꯤ ꯑꯩꯗꯤ ꯈꯪꯗꯦꯕꯣ꯫ ꯃꯈꯣꯏꯁꯦ ꯚꯔꯥꯗ ꯂꯩꯕꯅꯤ ꯍꯥꯏꯕꯗꯤ ꯈꯪꯉꯤ꯫ ꯃꯈꯣꯏꯒꯤ ꯂꯩꯐꯝ ꯈꯪꯗꯕꯅꯤꯅ ꯑꯩꯅ ꯊꯥꯖꯤꯟꯕ ꯃꯇꯝꯗ ꯀꯔꯤ ꯂꯩꯋꯥ, ꯀꯔꯝꯕ ꯑꯍꯦꯟꯕ ꯃꯍꯩ ꯊꯥꯖꯤꯟꯒꯅꯤ ꯄꯨꯄꯨ? "ꯑꯗꯨꯃꯗꯤ ꯑꯩꯗꯤ ꯀꯌꯥ ꯈꯪꯗꯦꯕꯣ꯫" ꯃꯄꯨꯗꯨꯅ ꯅꯣꯛꯐꯦꯠ ꯇꯧꯅ ꯈꯨꯝꯃꯤ, "ꯍꯦ ꯍꯦ ꯍꯦ, ꯑꯩꯅ ꯑꯔꯨ ꯑꯔꯨꯕ ꯀꯌꯥ ꯑꯃ ꯇꯥꯛꯀꯅꯤꯅꯦ꯫ ꯆꯠꯂꯣ, ꯅꯈꯨꯠꯇꯣ ꯐꯖꯅ ꯍꯥꯝꯗꯣꯛꯑꯣ꯫ ꯚꯔꯥꯗ ꯂꯩꯕꯅꯤ ꯍꯥꯏꯕ ꯇꯥꯔꯒꯗꯤ ꯄꯪꯂꯥꯞ ꯂꯥꯞꯂꯝꯃꯣꯏ꯫ ꯃꯈꯣꯏꯅ ꯀꯣꯆꯤꯡ ꯇꯝꯕ ꯂꯥꯛꯏꯗꯨꯕꯨ ꯈꯣꯡꯅ ꯂꯥꯛꯄ ꯅꯠꯇ꯭ꯔꯥ?" ꯅꯤꯡꯊꯦꯝꯅ, "ꯈꯣꯡꯅ ꯂꯥꯛꯑꯦ꯫" "ꯑꯗꯨꯗꯤ ꯌꯦꯡꯉꯣ, ꯅꯪꯒꯤ ꯂꯩꯐꯝ ꯑꯁꯤꯒꯁꯨ ꯄꯪꯂꯥꯞ ꯂꯥꯞꯂꯝꯗꯧ ꯃꯥꯟꯗꯦ꯫ ꯊꯤꯔꯨ ꯆꯠꯂꯣ꯫ ꯌꯦꯡꯉꯣ, ꯃꯍꯥꯛꯇꯣ ꯍꯧꯖꯤꯛ ꯀꯟꯅ ꯍꯥꯏꯔꯝꯒꯅꯤ, ꯃꯀꯣꯛ ꯆꯤꯛꯂꯝꯒꯅꯤ꯫ ꯃꯃꯥꯟꯅꯕꯁꯤꯡꯅ ꯃꯥꯕꯨ ꯗꯣꯛꯇꯔꯗ ꯄꯨꯕ ꯅꯠꯇ꯭ꯔꯒ ꯃꯥꯒꯤꯗꯃꯛꯇ ꯒꯨꯂꯤ ꯂꯩꯕ ꯆꯠꯂꯝꯒꯅꯤ꯫ ꯌꯦꯡꯉꯣ, ꯃꯈꯣꯏꯒꯤ ꯂꯩꯐꯝ ꯈꯪꯕ ꯇꯥꯔꯕꯗꯤ ꯅꯨꯃꯤꯗꯥꯡꯗꯤ ꯃꯈꯣꯏ ꯑꯍꯨꯝꯁꯦ ꯍꯦꯟꯅ ꯋꯥꯔꯒꯗꯕꯅꯤ꯫ ꯃꯈꯣꯏ ꯑꯍꯨꯝꯕꯨ ꯑꯗꯨꯒꯨꯝꯕ ꯇꯝꯅꯕꯁꯤꯡ ꯑꯗꯨꯗꯒꯤ ꯑꯃꯨꯛ ꯉꯥꯛꯊꯣꯛꯄꯤꯔꯒ ꯅꯪꯒꯤ ꯄꯨꯄꯨꯅꯁꯨ ꯄꯩꯁꯥ ꯇꯥꯟꯕ ꯌꯥꯏꯗꯅ꯫" ꯋꯥꯍꯩꯁꯤ ꯍꯥꯏꯔꯒ ꯃꯄꯨ ꯑꯗꯨꯒ ꯅꯤꯡꯊꯦꯝꯒ ꯀꯟꯅ ꯀꯟꯅ ꯅꯣꯛꯂꯤ꯫ ꯑꯁꯨꯝꯅ ꯃꯤꯀꯨꯞ ꯈꯔꯒꯤ ꯃꯇꯨꯡꯗꯗꯤ ꯅꯤꯡꯊꯦꯝ ꯊꯣꯔꯛꯂꯦ꯫ ꯑꯗꯨꯒ ꯃꯈꯣꯏ ꯍꯣꯁꯄꯤꯇꯥꯜ ꯂꯣꯝꯗ ꯆꯠꯈꯤꯕ꯭ꯔꯥ, ꯅꯠꯇ꯭ꯔꯒ ꯃꯥꯅ ꯃꯀꯣꯛ ꯉꯥꯎꯗꯨꯅ ꯂꯩꯔꯕꯗꯤ ꯃꯃꯥꯟꯅꯕꯁꯤꯡꯅ ꯒꯨꯂꯤ ꯂꯩꯕ ꯊꯣꯔꯛꯄ꯭ꯔꯥ ꯍꯥꯏꯗꯨꯅ ꯃꯥꯅ ꯀꯣꯏꯌꯦꯡ ꯌꯦꯡꯕ, ꯀꯣꯏꯁꯥ ꯀꯣꯏꯁꯥ ꯆꯠꯂꯤ꯫ ꯐꯥꯔꯃꯥꯁꯤꯒꯤ ꯃꯅꯥꯛ ꯇꯝꯅ ꯂꯥꯛꯄꯅꯤ꯫ ꯑꯗꯨꯕꯨ ꯍꯥꯏꯕꯒ ꯇꯧꯕꯒ ꯒꯨꯂꯤ ꯂꯩꯕ ꯂꯣꯏꯗꯨꯅ ꯊꯣꯛꯈꯤꯕ ꯔꯟꯖꯤꯠꯄꯨ ꯅꯤꯡꯊꯦꯝꯅ ꯎꯔꯝꯃꯤ꯫ ꯅꯤꯡꯊꯦꯝꯅ ꯃꯥꯕꯨ ꯎꯕꯗꯒꯤ ꯍꯔꯥꯎꯔꯝꯃꯤ꯫ ꯍꯔꯥꯎꯕ ꯍꯦꯟꯗꯣꯛꯇꯨꯅ ꯃꯍꯥꯛꯅ ꯔꯟꯖꯤꯠꯄꯨ ꯀꯧꯔꯝꯃꯤ꯫ "ꯑꯦ, ꯔꯟꯖꯤꯠ! ꯔꯟꯖꯤꯠ!" ꯔꯟꯖꯤꯠꯀꯤ ꯃꯅꯥꯛ ꯇꯝꯅ ꯅꯤꯡꯊꯦꯝ ꯆꯦꯟꯁꯤꯜꯂꯛꯏ꯫ ꯔꯟꯖꯤꯠꯁꯨ ꯅꯤꯡꯊꯦꯝꯅ ꯀꯧꯔꯛꯄꯗꯨꯗ ꯃꯥꯏ ꯑꯣꯟꯊꯣꯔꯛꯏ꯫ ꯑꯗꯨꯒ ꯃꯈꯣꯏ ꯑꯅꯤ ꯋꯥꯔꯤ ꯁꯥꯟꯅꯩ꯫ ꯅꯤꯡꯊꯦꯝꯅ ꯈꯪꯗꯕ ꯁꯥꯗꯨꯅ ꯍꯪꯉꯤ, "ꯔꯟꯖꯤꯠ, ꯀꯗꯥꯏ ꯆꯠꯂꯨꯕꯅꯣ ꯅꯪꯕꯣ?" ꯔꯟꯖꯤꯠꯁꯨ ꯌꯥꯝꯅ ꯆꯝꯅ ꯈꯨꯝꯃꯤ, "ꯑꯦ, ꯅꯤꯡꯊꯦꯝ, ꯑꯩ ꯐꯥꯔꯃꯥꯁꯤ ꯆꯠꯂꯨꯕꯅꯤ꯫ ꯇꯣꯝꯕꯗꯣ ꯃꯁꯥ ꯉꯝꯗꯦꯅ ꯒꯨꯂꯤ ꯂꯩꯔꯨꯕꯅꯤ꯫" ꯅꯤꯡꯊꯦꯝꯅ ꯑꯃꯨꯛ ꯃꯉꯛꯗꯨ ꯋꯥꯈꯜ ꯑꯃ ꯈꯟꯕ ꯁꯥꯗꯨꯅ ꯂꯩꯊꯣꯛꯂꯒ, "ꯍꯩꯃꯥ, ꯉꯁꯥꯏ ꯃꯥ ꯇꯨꯏꯁꯟ ꯂꯥꯛꯄ ꯃꯇꯝꯗ ꯀꯩꯁꯨꯝ ꯇꯧꯗꯕꯗꯥꯏꯅꯦ? ꯑꯩꯒꯁꯨ ꯋꯥꯔꯤ ꯁꯥꯟꯅꯈꯤꯕ ꯅꯠꯇ꯭ꯔꯣꯅꯦ? ꯀꯩꯗꯧꯔꯛꯏꯅꯣ?" ꯔꯟꯖꯤꯠꯅ, "ꯑꯁ, ꯀꯩꯅꯣ ꯈꯪꯗꯦ, ꯃꯀꯣꯛ ꯉꯥꯎꯏ, ꯃꯀꯣꯛ ꯉꯥꯎꯏ ꯍꯥꯏꯗꯨꯅ ꯃꯁꯥꯗꯣ ꯐꯔ ꯐꯔ ꯍꯥꯏ ꯂꯩꯍꯧꯏ꯫ ꯀꯣꯛꯆꯥꯎꯅ ꯃꯥ ꯁꯦꯟꯅꯍꯧꯕꯅꯤ꯫ ꯑꯩꯅ ꯈꯔꯗꯪ ꯐꯒꯗ꯭ꯔꯥ ꯍꯥꯏꯗꯨꯅ ꯒꯨꯂꯤ ꯂꯩꯕ ꯂꯥꯛꯄꯅꯤ꯫" ꯅꯤꯡꯊꯦꯝꯅ, "ꯑꯗꯨ ꯅꯈꯣꯏ ꯂꯩꯁꯤ ꯀꯥꯏꯗꯅꯣ? ꯑꯩꯗꯤ ꯈꯪꯗꯦꯅꯦ꯫" ꯔꯟꯖꯤꯠꯅ, "ꯂꯥꯛꯑꯣ, ꯆꯪꯉꯨꯁꯦ, ꯆꯪꯉꯨꯁꯤ ꯂꯥꯛꯑꯣꯅꯦ꯫" ꯅꯤꯡꯊꯦꯝꯗꯤ ꯃꯄꯥ ꯆꯞ ꯆꯥꯅꯈ꯭ꯔꯦ꯫ ꯃꯥꯅ ꯈꯔ ꯆꯪꯅꯤꯡꯕꯒ ꯀꯔꯤꯒ ꯑꯗꯨꯝ ꯔꯟꯖꯤꯠꯀꯤ ꯃꯇꯨꯡ ꯏꯟꯗꯨꯅ ꯂꯥꯛꯏ꯫ ꯑꯁꯨꯝꯅ ꯂꯥꯛꯄꯗꯨꯅ ꯃꯈꯣꯏꯅ ꯂꯩꯔꯤꯕ ꯚꯔꯥꯒꯤ ꯃꯐꯝ ꯑꯗꯨ ꯌꯧꯔꯛꯂꯦ꯫ ꯃꯊꯣꯜ ꯑꯍꯨꯝꯁꯨꯕꯗꯅꯤ ꯃꯈꯣꯏ ꯂꯩꯔꯤꯕ꯫ ꯃꯊꯛ ꯇꯝꯅ ꯃꯈꯣꯏ ꯑꯅꯤ ꯇꯞꯅ ꯇꯞꯅ ꯀꯥꯈꯠꯂꯤ꯫ ꯀꯥꯈꯠꯄꯗꯒꯤ ꯍꯧꯔꯦ ꯅꯤꯡꯊꯦꯝꯗꯤ ꯃꯅꯤꯡ ꯊꯥꯡꯂꯒ ꯃꯥꯒꯤ ꯊꯣꯛꯄ ꯀꯔꯤꯒꯨꯝꯕ ꯈꯔ ꯃꯨꯔꯨꯝ ꯁꯣꯟꯕ ꯑꯗꯨꯝ ꯍꯧꯈ꯭ꯔꯦ꯫ ꯂꯝꯕꯤ ꯑꯃ ꯌꯥꯠꯂꯤꯕꯅꯤ, ꯊꯧꯔꯥꯡ ꯑꯃ ꯁꯤꯜꯂꯤꯕꯅꯤ꯫ ꯑꯁꯨꯝꯅ ꯑꯗꯨꯝ ꯃꯊꯪ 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 ꯀꯥꯈꯠꯂꯛꯄꯗꯒꯤ ꯃꯈꯣꯏꯒꯤ ꯂꯩꯐꯝ ꯑꯗꯨ ꯌꯧꯔꯛꯂꯦ꯫ ꯂꯩꯐꯝ ꯑꯗꯨ ꯌꯧꯔꯛꯄꯗꯒꯤ ꯔꯟꯖꯤꯠꯅ, "ꯂꯥꯛꯎ, ꯆꯠꯂꯣ, ꯂꯥꯛꯎ, ꯑꯩꯈꯣꯏ ꯂꯩꯐꯝꯅꯤ꯫" ꯅꯤꯡꯊꯦꯝ ꯑꯗꯨꯝ ꯆꯠꯂꯛꯏ꯫ ꯑꯗꯨꯕꯨ ꯑꯍꯨꯝꯁꯨꯕꯒꯤ ꯃꯊꯣꯜ ꯑꯁꯤꯗ ꯔꯟꯖꯤꯠꯅ ꯍꯦꯛ ꯆꯪꯈꯤꯕꯗꯗꯤ ꯅꯤꯡꯊꯦꯝ ꯃꯁꯥꯗꯨ ꯀꯩꯅꯣꯝꯃ ꯇꯧꯈ꯭ꯔꯦ꯫ ꯄꯨꯡꯉꯛ ꯉꯛꯈ꯭ꯔꯦ꯫ "ꯑꯦ, ꯑꯁꯤꯒꯤ ꯑꯍꯨꯝꯁꯨꯕꯁꯤꯗ ꯀꯩꯅꯣ ꯑꯁꯤꯕꯨ? ꯑꯁꯤꯕꯨ?" ꯃꯍꯥꯛ ꯃꯃꯥꯡꯊꯛꯀꯤ ꯀꯔꯤꯒꯨꯝꯕ ꯑꯃꯈꯛ ꯅꯤꯡꯁꯤꯡꯂꯛꯄꯗꯧꯅ ꯇꯧꯔꯤ꯫ ꯀꯣꯏꯌꯦꯡ ꯌꯦꯡꯉꯤ ꯑꯀꯣꯏꯕꯗꯣ꯫ ꯑꯗꯨꯒ ꯃꯥꯒꯤꯗꯤ ꯇꯧꯗꯕ ꯌꯥꯗꯕꯅꯤꯅ ꯑꯗꯨꯝ ꯀꯔꯤꯒꯨꯝꯕ ꯈꯔ ꯇꯧꯔꯤ꯫ ꯅꯤꯡꯁꯤꯡꯂꯛꯂꯤ꯫ ꯑꯗꯨꯉꯩ ꯃꯇꯝ ꯑꯃ ꯆꯤꯡꯂꯦꯝꯕꯅ ꯂꯩꯔꯝꯕ ꯀꯥꯗꯨ ꯅꯠꯇꯕ꯭ꯔꯥ ꯍꯥꯏꯗꯨꯅ ꯅꯤꯡꯊꯦꯝꯅ ꯇꯞꯅ ꯁꯣꯜꯂꯤ꯫ ꯆꯤꯡꯂꯦꯝꯕꯁꯦ ꯃꯥꯅ ꯍꯥꯟꯅ ꯃꯁꯛ ꯈꯪꯕꯗꯧꯅ ꯇꯧꯔꯤ꯫ ꯆꯪꯂꯛꯄꯗꯨꯅ ꯇꯣꯝꯕꯅ ꯍꯤꯞꯂꯤꯕ ꯀꯥꯗꯨ ꯌꯧꯔꯛꯂꯦ꯫ ꯀꯥꯗꯨꯒꯤ ꯃꯅꯨꯡꯗ ꯆꯪꯂꯛꯄꯗ ꯔꯟꯖꯤꯠꯅ, "ꯅꯤꯡꯊꯦꯝꯁꯨ ꯂꯥꯛꯂꯤꯌꯦ꯫ ꯑꯗꯨꯝ ꯑꯩꯈꯣꯏꯒꯤ ꯂꯩꯐꯝ ꯈꯪꯅꯤꯡꯉꯦ ꯍꯥꯏꯕꯗ ꯆꯪꯂꯛꯄꯅꯤ꯫" ꯅꯤꯡꯊꯦꯝꯅ, "ꯑꯦ, ꯀꯣꯛꯆꯥꯎ, ꯇꯣꯝꯕ ꯀꯩꯗꯧꯔꯦ ꯍꯥꯏꯅꯣ? ꯃꯥꯗꯤ ꯊꯧꯅꯥ ꯌꯥꯝꯅ ꯐꯕ, ꯃꯕꯨꯛꯆꯦꯜ ꯆꯥꯎꯕꯗꯧꯅ ꯇꯧꯔꯤ꯫" ꯀꯣꯛꯆꯥꯎꯅ, "ꯑꯁ, ꯈꯪꯗꯦ ꯅꯤꯡꯊꯦꯝ, ꯃꯔꯨꯞꯁꯤ ꯀꯩꯅꯣꯝꯃ ꯇꯧꯈ꯭ꯔꯦ꯫ ꯇꯣꯝꯕ, ꯇꯣꯝꯕ, ꯁꯦ, ꯒꯨꯂꯤꯁꯨ ꯄꯨꯔꯛꯂꯦ꯫ ꯒꯨꯂꯤ ꯈꯔ ꯆꯥꯅꯕ ꯇꯧꯁꯦ꯫ ꯑꯩꯅꯁꯨ ꯒꯨꯂꯤꯒ ꯆꯥꯅꯕ ꯍꯥꯏꯗꯨꯅ ꯑꯆꯥꯄꯣꯠ ꯑꯃ ꯍꯥꯟꯅ ꯄꯨꯔꯛꯄꯅꯦ꯫ ꯁꯦ, ꯑꯁꯤ ꯆꯥꯁꯤꯜꯂꯣ, ꯑꯗꯨꯒ ꯆꯥꯎꯁꯦꯕ꯫" ꯇꯣꯝꯕ ꯇꯞꯅ ꯍꯧꯒꯠꯂꯤ, ꯑꯗꯨꯒ ꯒꯨꯂꯤ ꯑꯗꯨ ꯃꯈꯨꯠꯇꯨꯅ ꯄꯥꯏꯔꯒ ꯍꯨꯞꯆꯤꯜꯂꯤ꯫ ꯃꯥꯒꯤ ꯃꯥꯏꯊꯣꯡ ꯑꯣꯟꯊꯣꯔꯛꯄꯗ ꯅꯤꯡꯊꯦꯝꯒ ꯃꯥꯒ ꯃꯤꯆꯥꯟꯅꯩ꯫ ꯑꯗꯨꯕꯨ ꯅꯤꯡꯊꯦꯝꯁꯦ ꯃꯥꯒꯤ ꯃꯃꯤꯠꯇꯗꯤ ꯀꯔꯤꯒꯨꯝꯕ ꯑꯃ ꯑꯣꯏꯅ ꯎꯔꯛꯂꯦ꯫ ꯅꯤꯡꯊꯦꯝ ꯎꯕꯗ ꯇꯣꯝꯕ ꯃꯁꯥꯗꯣ ꯄꯨꯛꯅꯤꯛꯇ ꯅꯤꯛꯂꯛꯏ꯫ "ꯑꯦ, ꯀꯩꯅꯣꯝꯃ ꯇꯧꯔꯦ, ꯀꯩꯅꯣꯝꯃ ꯇꯧꯔꯦ꯫ ꯑꯦ, ꯏꯁꯥꯁꯦ ꯀꯩꯅꯣꯝꯃ ꯇꯧꯔꯦ꯫" ꯅꯤꯡꯊꯦꯝꯗꯗꯤ ꯃꯥꯒꯤ ꯃꯤꯠꯌꯦꯡ ꯍꯦꯡꯗꯣꯛꯇꯦ, ꯃꯨꯟꯅ ꯌꯦꯡꯂꯒ ꯇꯧꯔꯛꯄꯅꯤ꯫ ꯃꯃꯥꯟꯅꯕ ꯑꯅꯤꯅ ꯇꯣꯝꯕꯕꯨ ꯐꯥꯔꯦ꯫ "ꯀꯩꯁꯨ ꯇꯧꯔꯣꯏꯁꯦ, ꯁꯦ, ꯀꯩꯁꯨꯝ ꯇꯧꯔꯣꯏꯕ꯫ ꯑꯁ, ꯅꯨꯄꯥ ꯃꯥꯟꯗꯦꯍꯦ ꯅꯪꯁꯦ, ꯀꯩꯁꯨ ꯀꯩꯁꯨ ꯇꯧꯕꯅ ꯀꯜꯂꯤꯕ꯫ ꯁꯦ, ꯀꯩꯁꯨꯝ ꯇꯧꯔꯣꯏ ꯍꯥꯏꯕ꯫" ꯃꯃꯥꯟꯅꯕ ꯀꯣꯛꯆꯥꯎ ꯑꯃꯗꯤ ꯔꯖꯤꯠꯅ ꯈꯪꯗꯕꯒꯤꯅꯤ꯫ ꯇꯣꯝꯕꯒꯤ ꯃꯤꯠꯇꯗꯤ ꯅꯤꯡꯊꯦꯝ ꯑꯁꯤ ꯀꯔꯤꯒꯨꯝꯕ ꯁꯛꯂꯣꯟ ꯑꯃ ꯑꯣꯏꯅ ꯎꯔꯕꯅꯤ꯫ ꯑꯗꯨꯒ ꯅꯤꯡꯊꯦꯝ ꯃꯁꯥꯃꯛꯁꯨ ꯈꯜꯂꯤꯕꯅꯤ, ꯇꯣꯝꯕꯗꯒꯤ ꯃꯥꯅ ꯍꯦꯟꯅ ꯍꯩꯕ, ꯇꯣꯝꯕꯅ ꯂꯥꯏꯔꯤꯛ ꯍꯩꯔꯤꯕ ꯃꯍꯩ ꯀꯌꯥꯁꯦ ꯃꯥꯅ ꯀꯥꯎꯍꯜꯂꯒ, ꯃꯥꯕꯨ ꯉꯥꯎꯍꯜꯂꯒ, ꯃꯥꯕꯨ ꯍꯦꯟꯅ ꯃꯤꯅ ꯃꯁꯤꯡ ꯊꯥꯅꯕꯁꯤꯅꯤ ꯅꯤꯡꯊꯦꯝꯅ ꯈꯜꯂꯤꯕ꯫ ꯑꯗꯨꯕꯨ ꯂꯩꯐꯝ ꯑꯁꯦ ꯑꯃꯨꯛꯁꯨ ꯃꯥꯅ ꯆꯤꯡꯅꯩ꯫ ꯃꯇꯝ ꯑꯃ ꯆꯤꯡꯂꯦꯝꯕꯒꯤ ꯂꯩꯐꯝꯅꯤ ꯁꯤꯅꯤ ꯃꯥꯅ ꯈꯜꯂꯤꯕ꯫ ꯑꯗꯨꯕꯨ ꯍꯧꯖꯤꯛꯇꯤ ꯃꯥꯅ ꯐꯅ ꯆꯤꯡꯅꯕ ꯇꯥꯔꯕꯁꯨ, ꯃꯤꯀꯨꯞ ꯑꯁꯤꯗꯗꯤ ꯃꯥꯒꯤ ꯇꯧꯐꯝ ꯊꯣꯛꯄ ꯊꯕꯛꯁꯤꯡ ꯇꯧꯔꯝꯒꯦ ꯍꯥꯏꯗꯨꯅ ꯈꯜꯂꯤ꯫ ꯃꯅꯥꯛꯇ ꯕꯦꯠ ꯐꯝꯊꯩ꯫ ꯑꯗꯨꯒ ꯇꯣꯝꯕꯗ ꯃꯥꯅ, "ꯀꯩꯁꯨꯝ ꯇꯧꯔꯣꯏ, ꯀꯩꯁꯨꯝ ꯇꯧꯔꯣꯏꯁꯦ, ꯅꯨꯄꯥ ꯊꯣꯛꯎꯅꯦ꯫ ꯑꯁ, ꯂꯥꯏꯔꯤꯛ ꯑꯗꯨ ꯌꯥꯝꯅ ꯍꯩꯔꯒ ꯀꯔꯤꯒꯤ ꯑꯗꯨꯝꯅ ꯇꯧꯔꯤꯕꯅꯣ?" ꯍꯥꯏꯗꯨꯅ ꯅꯤꯡꯊꯦꯝꯅ ꯐꯝꯊꯔꯛꯄ ꯃꯇꯝꯗ, ꯇꯣꯝꯕ ꯃꯁꯥ ꯑꯗꯨ ꯀꯤꯗꯨꯅ ꯃꯅꯤꯡ ꯍꯜꯂꯤ꯫ ꯃꯃꯥꯟꯅꯕꯅꯤꯅ ꯐꯥꯔꯦ꯫ ꯑꯁꯨꯝꯅ ꯋꯥꯔꯤ ꯁꯥꯅ ꯁꯥꯅ ꯅꯤꯡꯊꯦꯝꯗꯤ ꯇꯣꯝꯕꯅ ꯂꯩꯔꯤꯕ ꯐꯃꯨꯡ ꯑꯗꯨꯒꯤ ꯃꯣꯟꯃꯥꯛ ꯃꯈꯥꯗ ꯀꯔꯤꯒꯨꯝꯕ ꯑꯃꯈꯛ ꯂꯣꯟꯅ ꯊꯝꯈꯤꯔꯝꯃꯤ꯫ ꯃꯈꯣꯏ ꯀꯅꯥꯃꯠꯇ ꯈꯪꯍꯟꯕ ꯅꯠꯇꯦ, ꯀꯅꯥꯃꯠꯇ ꯎꯍꯟꯕ ꯅꯠꯇꯦ꯫ ꯉꯥꯏꯍꯥꯛꯇꯪ ꯋꯥꯔꯤ ꯁꯥꯔꯝꯃꯤ꯫ "ꯀꯩꯁꯨꯝ ꯇꯧꯔꯣꯏ, ꯀꯩꯁꯨꯝ ꯇꯧꯔꯣꯏ, ꯅꯨꯄꯥ ꯊꯣꯛꯎ, ꯅꯨꯄꯥ ꯊꯣꯛꯎ" ꯍꯥꯏꯗꯨꯅ ꯋꯥꯔꯤ ꯈꯔ ꯁꯥꯔꯝꯂꯒ ꯅꯤꯡꯊꯦꯝ ꯆꯠꯅꯕ ꯁꯦꯝ ꯁꯥꯔꯝꯃꯤ꯫ ꯃꯃꯥꯟꯅꯕ ꯔꯟꯖꯤꯠꯅ, "ꯏꯇꯥꯎ, ꯑꯁ, ꯅꯪ ꯂꯥꯛꯄꯒꯤ ꯀꯩꯅꯣꯝ ꯆꯥꯒꯗꯕꯁꯨ ꯏꯃꯥꯟꯅꯕ ꯇꯣꯝꯕꯒꯤ ꯃꯇꯧ ꯑꯁꯤꯅ ꯀꯩꯝ ꯇꯧꯕ ꯌꯥꯗ꯭ꯔꯦ꯫ ꯑꯗꯣ ꯂꯩꯐꯝ ꯈꯪꯂꯕꯅꯤꯅ ꯉꯥꯏꯍꯥꯛ ꯉꯥꯏꯍꯥꯛꯁꯨ ꯂꯥꯎꯅꯦ꯫ ꯅꯪꯒꯤ ꯂꯩꯐꯝꯁꯨ ꯀꯗꯥꯏꯗꯅꯣ? ꯑꯩꯈꯣꯏꯁꯨ ꯅꯣꯡꯃ ꯂꯥꯛꯀꯦ꯫" ꯅꯤꯡꯊꯦꯝ, "ꯂꯥꯛꯑꯣ" ꯍꯥꯏꯔꯝꯂꯒ ꯃꯥ ꯌꯥꯝꯅ ꯊꯨꯅ ꯆꯠꯅꯕ ꯁꯦꯝ ꯁꯥꯈ꯭ꯔꯦ꯫ ꯅꯤꯡꯊꯦꯝ ꯊꯣꯛꯈ꯭ꯔꯦ꯫ ꯊꯣꯛꯂꯝꯗꯥꯏꯒꯤ ꯃꯇꯝꯗ ꯃꯈꯣꯏꯒꯤ ꯊꯣꯡꯖꯤꯜ ꯑꯗꯨ ꯍꯦꯛ ꯂꯥꯟꯊꯣꯛꯂꯝꯗꯥꯏ, ꯃꯈꯥꯒꯤ ꯁ꯭ꯇꯦꯌꯔꯗ ꯀꯨꯝꯊꯔꯝꯗꯥꯏ ꯃꯇꯝꯗ ꯃꯥꯅ ꯀꯥ ꯑꯗꯨꯒꯤ ꯑꯀꯣꯏꯕꯁꯤꯡ ꯀꯣꯏꯌꯦꯡ ꯌꯦꯡꯉꯤ꯫ "ꯑꯣ, ꯃꯁꯤꯒꯤ ꯀꯥ ꯑꯁꯤꯗ ꯂꯩꯕ ꯃꯤꯁꯤꯡꯁꯦ ꯃꯍꯩ ꯃꯁꯤꯡꯗꯤ ꯂꯥꯏꯔꯤꯛ ꯂꯥꯏꯁꯨꯗꯤ ꯑꯗꯨꯝ ꯈꯔ ꯈꯔ ꯍꯩꯅꯤ꯫ ꯑꯗꯨꯕꯨ ꯑꯩꯉꯣꯟꯗꯒꯤ ꯍꯦꯟꯕꯗꯤ ꯀꯅꯥꯃꯠꯇ ꯌꯥꯎꯕ ꯌꯥꯔꯣꯏ꯫ ꯃꯇꯝ ꯑꯃ ꯑꯩꯅ ꯆꯤꯡꯂꯦꯝꯕ ꯑꯃꯗꯤ ꯃꯥꯒꯤ ꯃꯔꯨꯞꯁꯤꯡ ꯃꯁꯤꯒꯤ ꯔꯨꯝ ꯑꯁꯤꯃꯛꯇꯗꯅꯤ ꯑꯩꯅ ꯃꯀꯣꯛ ꯃꯃꯤꯠ ꯈꯪꯗꯅ ꯍꯦꯛꯇ ꯉꯥꯎꯍꯟꯕꯅꯤ꯫ ꯃꯈꯣꯏ ꯃꯌꯥꯝꯅ ꯀꯤꯗꯨꯅ ꯆꯦꯟꯅꯈꯤꯕꯅꯤ꯫ ꯑꯗꯨꯒ ꯑꯩꯒꯤ ꯄꯨꯄꯨ ꯑꯃꯗꯤ ꯑꯩꯅ ꯂꯥꯏꯌꯦꯡꯕ ꯁꯥꯈꯤꯕ꯫ ꯍꯦ ꯍꯦ, ꯍꯟꯗꯛꯁꯨ ꯆꯞ ꯃꯥꯟꯅꯅ ꯇꯧꯒꯅꯤ꯫" ꯈꯣꯡ ꯊꯥꯡꯕ ꯍꯧꯔꯝꯂꯕ ꯅꯤꯡꯊꯦꯝ ꯑꯃꯨꯛ ꯂꯩꯁꯤꯜꯂꯛꯏ꯫ ꯑꯗꯨꯒ ꯅꯤꯡꯁꯤꯡꯂꯛꯏ, ꯆꯤꯡꯂꯦꯝꯕꯒꯤ ꯂꯩꯐꯝ ꯀꯥ ꯑꯗꯨꯕꯨ ꯑꯁꯤ ꯅꯠꯇ꯭ꯔꯥ ꯍꯥꯏꯗꯨꯅ ꯇꯞꯅ ꯇꯞꯅ ꯆꯪꯉꯤ꯫ ꯑꯁꯣꯝ ꯀꯥꯗꯅ ꯃꯈꯣꯏ ꯑꯍꯨꯝ ꯂꯩꯈ꯭ꯔꯤ꯫ ꯃꯈꯣꯏ ꯑꯍꯨꯝ ꯊꯣꯔꯛꯇꯦ꯫ ꯆꯤꯡꯂꯦꯝꯕꯒꯤ ꯂꯩꯐꯝ ꯀꯥ ꯑꯗꯨꯒꯤ ꯊꯣꯡꯖꯤꯟ ꯃꯄꯥꯟꯗ ꯂꯦꯞꯂꯤ꯫ ꯃꯄꯥꯟꯗꯒꯤ ꯁꯣ ꯂꯣꯟꯁꯤꯜꯂꯤꯕꯗꯨ ꯌꯦꯡꯂꯒ ꯃꯇꯣꯝꯇ ꯁꯣꯜꯂꯤ꯫ "ꯍꯦ ꯍꯦ, ꯁꯣ ꯂꯣꯟꯈ꯭ꯔꯦꯅꯦ꯫ ꯅꯪꯗꯤ ꯑꯃꯨꯛ ꯍꯟꯅ ꯀꯥꯁꯤꯗ ꯂꯩꯕ ꯐꯪꯉꯔꯣꯏ꯫" ꯍꯦ, ꯑꯁꯨꯝꯅ ꯍꯥꯏꯔꯒ ꯊꯣꯡꯖꯤꯜ ꯑꯗꯨꯗ ꯍꯥꯏꯐꯦꯠꯇꯪ ꯉꯥꯊꯔꯨꯕꯅꯤ꯫ ꯑꯗꯨꯕꯨ ꯀꯔꯤꯅꯣ ꯈꯪꯗꯕ ꯑꯃꯈꯛꯅ ꯃꯥꯕꯨ ꯏꯜꯂꯛꯄꯗꯧꯅ ꯇꯧꯏ꯫ ꯅꯤꯡꯊꯦꯝ ꯃꯁꯥꯗ ꯁ꯭ꯋꯥꯏ ꯂꯥꯎꯈ꯭ꯔꯦ꯫ "ꯑꯦ, ꯀꯅꯥꯅꯣ? ꯀꯅꯥ ꯏꯜꯂꯛꯏꯗꯨꯕꯣ? ꯀꯩꯅꯣ, ꯋꯥꯈꯜꯅꯔꯥ? ꯋꯥꯈꯜꯅꯔꯥ?" ꯑꯁꯨꯝꯅ ꯆꯤꯡꯅꯕ ꯑꯃꯗꯤ ꯐꯥꯎꯈꯤ, ꯀꯔꯤꯅꯣ ꯍꯥꯏꯕꯗꯤ ꯚꯥꯞ ꯇꯥꯍꯧꯗ꯭ꯔꯦ꯫ ꯌꯥꯝꯅ ꯊꯨꯅ ꯃꯍꯥꯛ ꯁ꯭ꯇꯦꯌꯔꯗꯨꯒꯤ ꯃꯈꯥꯔꯣꯝꯗ ꯀꯨꯝꯊꯅꯕ ꯁꯦꯝ ꯁꯥꯈꯤ, ꯃꯃꯥꯟꯅꯕ ꯑꯍꯨꯝꯗꯨꯅ ꯎꯈ꯭ꯔꯕꯗꯤ ꯃꯥꯕꯨ ꯂꯥꯟꯅ ꯈꯟꯈꯤꯅꯤ ꯍꯥꯏꯗꯨꯅ꯫ ꯑꯁꯨꯝꯅ ꯀꯨꯝꯊꯔꯛꯂꯦ, ꯋꯥꯈꯜ ꯅꯨꯡꯉꯥꯏ ꯅꯨꯡꯉꯥꯏꯅ ꯀꯨꯝꯊꯔꯛꯑꯦ꯫ ꯃꯃꯥꯟꯅꯕ ꯀꯣꯛꯆꯥꯎꯅ ꯇꯣꯝꯕ ꯁꯦꯟꯅꯔꯤ, ꯑꯗꯨꯒ ꯔꯟꯖꯤꯠꯅ ꯆꯥꯛ ꯊꯣꯡꯉꯤ꯫ ꯆꯥꯛ ꯊꯣꯡꯕꯗꯒꯤ ꯍꯧꯔꯦ ꯃꯈꯣꯏꯒꯤ ꯀꯥꯁꯦ ꯄꯨꯡꯅꯤꯟꯗ ꯅꯤꯜꯂꯛꯄ꯫ ꯑꯗꯨꯒ ꯇꯣꯝꯕ ꯑꯃꯨꯛꯀ ꯍꯦꯟꯅ ꯄꯪꯂꯥꯎꯗ ꯂꯥꯎꯈꯠꯂꯛꯏ꯫ ꯂꯥꯛꯅ ꯐꯥꯅꯕ ꯌꯥꯔꯛꯇ꯭ꯔꯦ꯫ ꯇꯣꯝꯕꯒꯤ ꯃꯑꯣꯡ ꯃꯇꯧ ꯀꯩꯅꯣꯝꯃ ꯇꯧꯔꯛꯂꯦ꯫ ꯃꯁꯥ ꯃꯇꯣꯝꯇ ꯃꯥꯅ ꯂꯤꯠꯂꯤꯕ ꯐꯤꯔꯣꯟ ꯐꯨꯔꯤꯠ ꯐꯥꯎꯕ ꯄꯪꯁꯦꯗ ꯁꯦꯒꯥꯏꯖꯩ꯫ ꯌꯥꯝꯅ ꯋꯥꯅ ꯆꯩꯅꯥ ꯈꯥꯡꯂꯦ꯫ ꯃꯃꯥꯟꯅꯕ ꯀꯣꯛꯆꯥꯎꯁꯨ ꯃꯊꯥ ꯁꯥꯔꯦ꯫ ꯔꯟꯖꯤꯠꯁꯨ ꯆꯥꯛ ꯊꯣꯡꯐꯝ ꯈꯪꯗ꯭ꯔꯦ꯫ ꯇꯣꯝꯕ ꯐꯃꯨꯡꯗ ꯂꯩꯔꯝꯕꯗꯒꯤ ꯑꯃꯨꯛ ꯆꯦꯟꯊꯣꯔꯛꯏ, ꯑꯗꯨꯒ ꯃꯈꯣꯏꯒꯤ ꯆꯥꯛ ꯊꯣꯡꯐꯝ ꯑꯗꯨꯒꯤ ꯃꯅꯥꯛꯇꯁꯨ ꯑꯃꯨꯛ ꯐꯗ꯭ꯔꯥꯛ ꯇꯥꯏ꯫ ꯉꯥꯎꯔꯕ꯭ꯔꯥ ꯍꯥꯏꯕꯁꯨ ꯉꯥꯎꯗꯦ, ꯆꯩꯅꯥ ꯈꯥꯡꯂꯤꯕ꯭ꯔꯥ ꯍꯥꯏꯕꯁꯨ ꯅꯠꯇꯦ꯫ ꯐꯗ꯭ꯔꯥꯛ ꯇꯥꯔꯕꯁꯨ ꯃꯥꯏꯊꯣꯡ ꯑꯗꯨ ꯐꯠ ꯑꯣꯟꯊꯣꯔꯛꯏ꯫ ꯑꯗꯨꯒ ꯔꯟꯖꯤꯠꯇ ꯌꯦꯡꯂꯒ, "ꯍꯦ ꯍꯦ, ꯆꯥꯛ ꯊꯣꯡꯕꯤꯔꯤ꯫" ꯋꯥꯍꯩꯗꯨ ꯇꯥꯕꯗ ꯔꯟꯖꯤꯠ, "ꯇꯣꯝꯕ, ꯀꯩꯅꯣ ꯇꯧꯔꯤꯗꯨꯕꯣ?" ꯇꯣꯝꯕꯅ, "ꯑꯁ, ꯍꯥꯒꯠꯆꯕ ꯀꯩꯅꯣꯝꯃ ꯇꯧꯏ꯫ ꯍꯦ ꯍꯦ, ꯑꯦ, ꯊꯣꯡꯉꯣ, ꯍꯥꯎꯅ ꯆꯥꯁꯦ꯫" ꯑꯁꯨꯝꯅ ꯍꯥꯏꯔꯒ ꯀꯣꯏꯆꯠ ꯆꯠꯀꯅꯤ꯫ ꯑꯃꯨꯛ ꯑꯃꯨꯛꯁꯨ ꯋꯥꯈꯜ ꯂꯥꯛꯄꯗꯧꯅ ꯇꯧꯔꯤ꯫ ꯑꯗꯨꯒ ꯑꯃꯨꯛꯁꯨ ꯃꯁꯥꯁꯦ ꯍꯩꯅꯗꯕꯗꯧꯅ, ꯀꯣꯛ ꯌꯥꯝꯅ ꯉꯥꯎꯕꯗꯧꯅ ꯀꯣꯏꯆꯠ ꯆꯠꯂꯤ꯫ ꯀꯥ ꯑꯗꯨꯒꯤ ꯃꯅꯨꯡꯂꯣꯝꯗ ꯑꯃꯨꯛ ꯆꯪꯂꯛꯏ꯫ ꯑꯗꯨꯒ ꯍꯪꯒꯠ ꯍꯟꯗ ꯀꯣꯏꯅ ꯀꯣꯏꯅ ꯆꯠꯂꯤ꯫ ꯐꯃꯨꯡ ꯃꯊꯛ ꯈꯪꯗꯦ, ꯃꯈꯥ ꯈꯪꯗꯦ, ꯀꯣꯏꯆꯠ ꯆꯠꯂꯒ ꯁꯥꯟꯅꯩ꯫ ꯃꯃꯥꯟꯅꯕ ꯀꯣꯛꯆꯥꯎꯅ ꯐꯥꯖꯤꯟꯗꯨꯅ, "ꯇꯣꯝꯕ, ꯀꯩꯅꯣ ꯅꯪ ꯇꯧꯔꯤꯗꯨꯕꯣ? ꯅꯪꯕꯨ ꯀꯩꯗꯧꯔꯒꯦꯕ? ꯁꯦ, ꯅꯪꯕꯨ ꯀꯩꯗꯧꯔꯒꯦꯕ?" ꯃꯃꯥꯟꯅꯕ ꯔꯟꯖꯤꯠꯅ, "ꯇꯣꯝꯕ, ꯅꯪꯒꯤ ꯅꯑꯣꯡ ꯅꯇꯧꯗꯣ ꯑꯩꯈꯣꯏ ꯈꯔ ꯅꯨꯡꯉꯥꯏꯇꯦ꯫ ꯀꯣꯛꯆꯥꯎ, ꯃꯈꯣꯏ ꯌꯨꯝꯒꯤ ꯃꯤꯁꯤꯡꯗ ꯄꯥꯎ ꯄꯤꯈ꯭ꯔꯁꯦ꯫ ꯑꯁꯨꯝꯅ ꯇꯧꯔꯕꯗꯤ ꯑꯩꯈꯣꯏ ꯇꯨꯏꯁꯟ ꯇꯧꯕꯁꯨ ꯌꯥꯔꯔꯣꯏ꯫ ꯌꯥꯝꯅ ꯋꯥꯔꯅꯤ꯫" ꯋꯥꯍꯩꯗꯣ ꯍꯥꯏꯔꯛꯄꯗ ꯑꯃꯨꯛ ꯇꯣꯝꯕ ꯒ꯭ꯌꯥꯟ ꯈꯪꯇꯥ ꯇꯥꯈꯤꯔꯝꯃꯤ꯫ "ꯑꯦ, ꯄꯥꯎ ꯄꯤꯒꯅꯨ, ꯑꯩ ꯀꯩꯁꯨꯝ ꯇꯧꯗꯦꯕ꯫ ꯑꯁ, ꯌꯨꯝꯒꯤ ꯃꯤꯁꯤꯡꯅ ꯄꯥꯎ ꯇꯥꯔꯗꯤ ꯇꯜꯂꯦ, ꯄꯥꯎ ꯄꯤꯅꯣꯕ꯫" ꯑꯁꯨꯝꯅ ꯑꯃ ꯍꯥꯏꯔꯛꯏ꯫ ꯇꯣꯝꯕꯒꯤ ꯃꯑꯣꯡ ꯃꯇꯧ ꯑꯁꯦ ꯐꯥꯒꯤꯁꯨ ꯃꯥꯜꯂꯦ꯫ ꯑꯁꯨꯝꯅ ꯑꯌꯨꯛꯀꯤ ꯆꯥꯛ ꯑꯗꯨ ꯂꯣꯏꯁꯤꯜꯂꯦ꯫ ꯆꯥꯛ ꯆꯥꯔꯁꯤ ꯍꯥꯏꯗꯨꯅ ꯇꯣꯝꯕ ꯆꯥꯛ ꯆꯥꯕ ꯌꯥꯎꯏ꯫ ꯆꯥꯛ ꯆꯥꯕ ꯌꯥꯎꯔꯕꯁꯨ ꯃꯥꯒꯤ ꯃꯅꯪꯒꯜ ꯑꯗꯣ ꯍꯥꯒꯠꯆꯩ ꯍꯥꯒꯠꯆꯩ ꯍꯥꯏꯗꯨꯅ ꯆꯥꯛ ꯆꯥꯅ ꯆꯥꯅ ꯃꯁꯥ ꯃꯇꯣꯝꯇ ꯄꯪꯈꯣꯠꯇ ꯈꯣꯠꯂꯤ꯫ ꯇꯣꯝꯕ ꯍꯟꯗꯛꯃꯛꯇꯤ ꯋꯥꯈꯜ ꯑꯃꯗ ꯑꯗꯨꯝ ꯇꯧꯔꯒ꯭ꯔꯦ꯫ ꯀꯔꯤꯅꯣ ꯈꯪꯗꯕ ꯋꯥꯈꯜ ꯑꯃꯅ ꯃꯥꯕꯨ ꯀꯧꯔꯤ, ꯃꯥꯕꯨ ꯆꯤꯡꯁꯤꯜꯂꯤ꯫ ꯃꯁꯤꯃꯛꯅ ꯃꯌꯥꯝ ꯇꯥꯏꯕꯪ ꯈꯨꯟꯅꯥꯏꯅ ꯈꯟꯅꯔꯤꯕ ꯋꯥꯈꯜ ꯑꯁꯦ ꯃꯥ ꯈꯜꯂꯛꯇꯕꯅꯤ꯫ ꯇꯣꯉꯥꯟꯕ ꯑꯃꯗ ꯑꯗꯨꯝ ꯆꯠꯄꯗꯧꯅ ꯇꯧꯔꯛꯏ꯫ ꯆꯥꯛ ꯆꯥꯕ ꯂꯣꯏꯔꯕ ꯃꯇꯨꯡ ꯃꯃꯥꯟꯅꯕ ꯑꯅꯤꯅ ꯃꯥꯕꯨ ꯁꯦꯟꯅꯩ꯫ ꯅꯨꯃꯤꯠ ꯑꯁꯦ ꯃꯈꯣꯏ ꯑꯅꯤꯁꯨ ꯂꯥꯏꯔꯤꯛ ꯄꯥꯈꯤꯗ꯭ꯔꯦ, ꯇꯣꯝꯕ ꯁꯦꯟꯅꯕꯗ꯫ ꯑꯁꯨꯝꯅ ꯅꯨꯃꯤꯗꯥꯡꯒꯤ ꯃꯇꯝ ꯑꯣꯏꯁꯤꯜꯂꯛꯂꯦ꯫ ꯅꯨꯃꯤꯗꯥꯡꯒꯤ ꯃꯇꯝ ꯍꯦꯛ ꯑꯣꯏꯁꯤꯜꯂꯛꯄꯗꯒꯤ ꯉꯁꯤꯗꯤ ꯅꯨꯃꯤꯗꯥꯡꯒꯤ ꯆꯥꯛ ꯑꯗꯨ ꯆꯥꯕ ꯍꯧꯗ꯭ꯔꯤꯉꯩ ꯔꯟꯖꯤꯠ ꯑꯃꯗꯤ ꯀꯣꯛꯆꯥꯎꯅ ꯆꯥꯛ ꯊꯣꯡꯂꯤꯉꯩ ꯃꯇꯝ ꯑꯁꯤꯗ ꯍꯧꯔꯛꯂꯦ꯫ ꯇꯣꯝꯕꯗꯤ ꯐꯃꯨꯡꯗ ꯇꯨꯝꯍꯧꯕꯅꯤ꯫ ꯑꯗꯨꯕꯨ ꯈꯪꯍꯧꯗꯦ, ꯉꯥꯏꯍꯥꯛꯇꯪꯒꯤ ꯃꯇꯨꯡꯗꯗꯤ ꯇꯣꯝꯕ ꯃꯁꯥꯗꯨ ꯀꯟꯅ ꯂꯥꯎꯔꯒ ꯆꯦꯟꯊꯣꯔꯛꯏ꯫ "ꯑꯩ ꯀꯤꯖꯩ, ꯑꯩ ꯀꯤꯖꯩ" ꯍꯥꯏꯔꯛꯏ꯫ ꯃꯃꯥꯟꯅꯕ ꯔꯟꯖꯤꯠ ꯑꯃꯗꯤ ꯀꯣꯛꯆꯥꯎ ꯆꯦꯟꯁꯤꯜꯂꯤ꯫ ꯑꯗꯨꯒ "ꯀꯩꯗꯧꯔꯦ? ꯀꯔꯤ ꯑꯃꯨꯛ ꯇꯧꯔꯦ?" ꯍꯥꯏꯗꯨꯅ ꯍꯪꯉꯤ꯫ ꯃꯈꯣꯏꯒꯤ ꯂꯩꯔꯤꯕ ꯀꯥ ꯑꯗꯨꯒꯤ ꯀꯥꯡꯈ ꯃꯈꯥꯗ ꯀꯩꯅꯣꯝꯃ ꯂꯩꯍꯧꯏ, ꯀꯩꯅꯣꯝꯃ ꯂꯩꯍꯧꯏ ꯍꯥꯏꯔꯛꯏ꯫ ꯃꯃꯥꯟꯅꯕ ꯑꯅꯤ ꯌꯥꯝꯅ ꯌꯥꯡ ꯆꯦꯟꯁꯤꯜꯂꯤ꯫ ꯆꯦꯟꯁꯤꯟꯕ ꯃꯇꯝꯗ ꯍꯥꯏꯕꯒ ꯇꯧꯕꯒ ꯀꯥꯡꯈꯗꯨꯒꯤ ꯃꯈꯥꯗ ꯀꯔꯤꯒꯨꯝꯕ ꯃꯨꯁꯨꯛ ꯃꯨꯕ ꯑꯃꯈꯛ ꯀꯨꯜꯂꯒ ꯂꯩꯔꯤꯕꯗꯣ ꯃꯃꯥꯟꯅꯕ ꯑꯅꯤꯁꯨ ꯎꯔꯦ꯫ ꯁꯨꯡꯊꯣꯛ ꯊꯣꯔꯛꯇꯦ꯫ ꯃꯈꯣꯏ ꯑꯅꯤꯅ ꯄꯥꯛꯊꯗꯨꯅ ꯌꯦꯡꯉꯤ꯫ ꯌꯦꯡꯕ ꯃꯇꯝꯗ ꯏꯔꯪ ꯂꯪꯕ ꯃꯥꯒꯤ ꯃꯤꯠ ꯑꯅꯤ ꯑꯗꯨꯅ ꯇꯣꯔꯆ ꯂꯥꯏꯠ ꯀꯥꯞꯊꯣꯔꯛꯄꯗꯧꯅ ꯀꯥꯞꯊꯣꯔꯛꯏ꯫ ꯃꯗꯨ ꯎꯕꯗ ꯃꯃꯥꯟꯅꯕ ꯑꯅꯤꯗꯨ ꯈꯪꯄ꯭ꯔꯦꯛ ꯈꯪꯅ, "ꯑꯦ, ꯂꯩꯅꯦ! ꯑꯦ, ꯁꯤꯗꯤ ꯀꯩꯅꯣ? ꯁꯤꯗꯤ ꯀꯩꯅꯣ?" ꯃꯈꯣꯏ ꯇꯥꯞ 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 ꯀꯣꯟꯁꯤꯟꯅꯩ꯫ ꯇꯣꯝꯕ ꯃꯥꯒꯤ ꯃꯁꯥꯗꯨ ꯀꯤꯊꯤ ꯀꯤꯔꯨꯝꯕ ꯌꯥꯝꯅ ꯍꯦꯟꯈ꯭ꯔꯦ꯫ ꯃꯃꯥꯟꯅꯕ ꯑꯅꯤꯗ ꯀꯟꯅ ꯀꯣꯟꯁꯤꯜꯂꯒ, "ꯌꯨꯝꯗ ꯊꯤꯟꯕꯤꯌꯨ, ꯌꯨꯝꯗ ꯊꯤꯟꯕꯤꯌꯨ" ꯍꯥꯏꯗꯨꯅ ꯀꯞꯂꯤ꯫ ꯃꯃꯥꯟꯅꯕ ꯑꯅꯤꯅ, "ꯉꯥꯏꯈꯣꯅꯦ, ꯂꯥꯂꯛ ꯑꯁꯤꯗ ꯌꯨꯝꯗ ꯊꯤꯟꯕꯤꯌꯨ ꯍꯥꯏꯅꯤ꯫ ꯉꯥꯏꯈꯣ, ꯉꯥꯏꯈꯣ꯫" ꯀꯣꯛꯆꯥꯎ ꯋꯥꯈꯜ ꯑꯃ ꯂꯥꯛꯄ ꯃꯥꯜꯂꯦ꯫ ꯀꯥꯡꯈꯗ ꯀꯨꯜꯂꯤꯕꯁꯦ ꯀꯔꯤꯃꯠꯇ ꯃꯆꯤ ꯂꯦꯡꯗꯕ ꯃꯇꯧ ꯑꯁꯤꯗ ꯀꯣꯛꯆꯥꯎꯅ, "ꯑꯦ, ꯔꯟꯖꯤꯠ, ꯃꯁꯤꯕꯨ ꯑꯩꯈꯣꯏꯒꯤ ꯋꯥꯈꯜꯅꯔꯥ? ꯀꯔꯤꯃꯠꯇ ꯂꯦꯡꯗꯦꯅꯦꯍꯦ꯫ ꯉꯥꯏꯈꯣ, ꯉꯥꯏꯈꯣ꯫" ꯑꯁꯨꯝꯅ ꯍꯥꯏꯔꯒ ꯆꯥꯛꯁꯪꯂꯣꯝꯗ ꯆꯪꯈꯤꯔꯝꯃꯤ꯫ ꯆꯥꯛꯁꯪꯗ ꯂꯩꯍꯧꯕ ꯇꯣꯔꯆ ꯂꯥꯏꯠꯇꯨ ꯄꯨꯔꯒ ꯌꯥꯝꯅ ꯊꯨꯅ ꯀꯣꯛꯆꯥꯎ ꯂꯥꯛꯏ꯫ ꯑꯗꯨꯒ ꯃꯈꯣꯏꯒꯤ ꯔꯨꯝ ꯑꯗꯨꯒꯤ ꯀꯥꯡꯈ ꯃꯈꯥꯗ ꯂꯩꯔꯤꯕꯗꯣ ꯀꯔꯤꯅꯣ ꯌꯦꯡꯒꯦ ꯍꯥꯏꯗꯨꯅ ꯄꯦꯠ ꯀꯥꯞꯁꯤꯜꯂꯤ꯫ ꯃꯇꯝ ꯑꯁꯤꯗ ꯎꯔꯦ, ꯂꯥꯏꯙꯤ ꯑꯃꯈꯛ ꯀꯥꯡꯈꯗꯨꯒꯤ ꯃꯈꯥꯗ ꯂꯩꯔꯝꯃꯤ꯫ ꯂꯥꯏꯙꯤ ꯑꯗꯨꯁꯨ ꯈꯔ ꯆꯥꯎꯏ, ꯇꯦꯗꯤ ꯕꯤꯌꯥꯔ ꯑꯃꯒꯤ ꯃꯑꯣꯡꯅꯤ꯫ ꯃꯗꯨ ꯎꯕꯗ ꯀꯣꯛꯆꯥꯎꯅ, "ꯍꯦ, ꯇꯨ, ꯀꯤꯕꯨ ꯀꯤꯔꯕꯗꯤ ꯄꯥꯡꯈꯣꯛ ꯂꯥꯅ ꯇꯝꯅꯩ ꯍꯥꯏꯕꯗꯨꯅꯤ꯫ ꯑꯁꯤꯅ ꯀꯅꯥꯏ ꯂꯥꯏꯙꯤꯅꯣ? ꯑꯩꯈꯣꯏꯗ ꯅꯍꯥꯟ ꯃꯈꯩ ꯎꯗꯦꯅ꯫ ꯇꯨ, ꯃꯥꯒꯤ ꯃꯃꯤꯠꯇ ꯌꯥꯎꯔꯤꯕ ꯃꯥꯔꯕꯣꯟꯒꯨꯝꯕꯁꯤꯅꯅꯤ ꯏꯔꯪ ꯂꯪꯉꯤꯁꯦ꯫ ꯍꯦ, ꯅꯪꯕꯨꯗꯤꯅ ꯑꯩꯈꯣꯏꯗ ꯇꯝꯅꯕ, ꯑꯩꯈꯣꯏꯗ ꯀꯤꯍꯟꯕ ꯅꯪꯕꯨꯗꯤꯅ꯫" ꯑꯁꯨꯝꯅ ꯍꯥꯏꯔꯒ ꯂꯥꯏꯙꯤ ꯑꯗꯨ ꯀꯥꯡꯈꯔꯣꯝꯗꯒꯤ ꯄꯨꯊꯣꯔꯛꯏ꯫ ꯑꯗꯨꯒ ꯀꯣꯛꯆꯥꯎꯅꯁꯨ ꯆꯕꯦꯠ ꯆꯕꯦꯠ ꯅꯦꯠꯂꯤ꯫ ꯇꯣꯝꯕꯁꯨ ꯃꯥꯅ ꯈꯔ ꯁꯥꯎꯅ ꯅꯦꯠꯂꯤ꯫ ꯑꯗꯨꯒ ꯔꯟꯖꯤꯠꯁꯨ ꯄꯪꯀꯥꯎꯗ ꯀꯥꯎꯁꯤꯜꯂꯤ, "ꯀꯤꯍꯜꯂꯣꯗꯅ, ꯍ, ꯀꯤꯍꯜꯂꯣꯗꯅ꯫" ꯇꯣꯝꯕꯅ, "ꯄꯤꯔꯣ ꯑꯗꯨ ꯂꯥꯏꯙꯤꯗꯣ, ꯃꯥꯅ ꯃꯤ ꯀꯤꯍꯟꯕꯒꯤ ꯑꯩꯒ ꯇꯨꯝꯒꯦ, ꯑꯩꯒ ꯇꯨꯝꯃꯤꯟꯅꯒꯦ꯫ ꯅꯈꯣꯏꯅ ꯆꯥꯛ ꯊꯣꯡꯉꯨꯔꯣ ꯆꯠꯂꯣ꯫" ꯇꯣꯝꯕ ꯀꯥꯗ ꯂꯩꯍꯧꯔꯦ꯫ ꯀꯣꯛꯆꯥꯎ ꯑꯃꯗꯤ ꯔꯟꯖꯤꯠ ꯑꯀꯤꯕ ꯐꯅꯌꯥꯝ ꯂꯩꯔꯝꯕꯗꯣ ꯈꯔꯗꯤ ꯐꯈ꯭ꯔꯦ꯫ ꯑꯅꯤ ꯑꯗꯣ ꯆꯥꯛꯁꯪꯗ ꯂꯩꯔꯒ ꯋꯥꯔꯤ ꯁꯥꯟꯅꯩ꯫ "ꯏꯁ, ꯉꯥꯏꯍꯥꯛꯇꯪꯗꯤ ꯀꯣꯛꯆꯥꯎꯕꯤ ꯀꯥꯔꯨꯔꯦꯗꯅ꯫" ꯑꯃꯁꯨ, "ꯅꯪꯗ ꯅꯠꯇꯦ ꯏꯕꯨꯡꯉꯣ, ꯑꯩꯗꯤ ꯀꯩꯅꯣꯝꯃ ꯇꯧꯔꯨꯔꯕꯅꯤ꯫" ꯑꯁꯣꯝꯗꯅ ꯇꯣꯝꯕ ꯂꯥꯏꯙꯤ ꯑꯗꯨ ꯀꯣꯜꯂꯒ ꯇꯨꯝꯍꯧꯔꯤ꯫ ꯃꯇꯣꯝꯇ ꯃꯨꯔꯨꯝ ꯃꯨꯔꯨꯝ ꯁꯣꯜꯂꯤ꯫ ꯀꯦꯖꯨꯕꯤꯒꯤ ꯋꯥꯈꯜ ꯃꯉꯣꯟꯗ ꯅꯤꯡꯁꯤꯡꯕ ꯍꯥꯏꯕꯗꯣ ꯐꯥꯎꯔꯛꯇꯦ꯫ ꯂꯥꯏꯙꯤ ꯑꯗꯨ ꯃꯨꯟꯅ ꯌꯦꯡꯂꯒ, "ꯍꯦ, ꯅꯪꯅ ꯃꯤ ꯀꯤꯍꯜꯂꯤꯕ? ꯏꯁ, ꯏꯆꯥꯎ ꯍꯦꯛ ꯆꯥꯎꯕ ꯃꯈꯩ ꯃꯃꯤꯠ ꯑꯁꯤꯗꯅ ꯑꯔꯪꯕ ꯃꯥꯔꯕꯣꯟꯒ ꯍꯥꯞꯂꯗꯅ꯫ ꯅꯌꯥ ꯊꯤꯟꯕꯕꯨ꯫" ꯑꯁꯨꯝꯅ ꯍꯥꯏꯕꯒ ꯂꯥꯏꯙꯤ ꯑꯗꯣ ꯇꯞꯅ ꯃꯔꯩ ꯇꯤꯡꯊꯣꯔꯛꯄꯒꯨꯝ ꯇꯧꯏ꯫ ꯇꯣꯝꯕ ꯃꯗꯨ ꯍꯦꯛ ꯎꯕꯒ ꯂꯥꯏꯙꯤ ꯑꯗꯨ ꯂꯥꯛꯇꯨꯅ ꯂꯪꯊꯣꯛꯈꯤꯔꯝꯃꯤ꯫ "ꯑꯦ, ꯀꯩꯅꯣꯅꯦ? ꯀꯩꯅꯣ?" ꯑꯃꯨꯛꯁꯨ ꯋꯥꯈꯜꯅꯔ ꯍꯥꯏꯗꯨꯅ ꯈꯟꯕꯒꯨꯝ ꯇꯧꯈꯤ꯫ ꯇꯞꯅ ꯂꯥꯏꯙꯤꯗꯨꯒꯤ ꯃꯅꯥꯛ ꯆꯪꯉꯤ꯫ ꯑꯗꯨꯒ ꯂꯥꯏꯙꯤꯗꯨꯒꯤ ꯃꯆꯤꯜ ꯑꯗꯨ ꯃꯥꯅ ꯍꯪꯒꯥꯏꯗꯨꯅ ꯌꯦꯡꯉꯤ꯫ ꯑꯗꯨꯕꯨ ꯀꯔꯤꯃꯠꯇ ꯇꯧꯗꯦ꯫ "ꯀꯩꯅꯣ? ꯍꯧꯖꯤꯛꯀꯤꯗꯨꯕꯨ ꯀꯩꯅꯣ?" ꯋꯥꯈꯜ ꯑꯃꯗꯤ ꯇꯣꯝꯕ ꯐꯥꯎꯈ꯭ꯔꯕꯅꯤ꯫ ꯊꯣꯏꯅ ꯍꯦꯟꯅ ꯃꯥꯒꯤ ꯃꯁꯥꯗ ꯀꯔꯤꯃꯠꯇ ꯈꯟꯗꯦ꯫ ꯂꯥꯏꯙꯤ ꯑꯗꯨ ꯀꯣꯜꯂꯒ ꯑꯗꯨꯝ ꯇꯨꯝꯃꯤ꯫ ꯆꯥꯛ ꯂꯣꯏꯕ ꯉꯥꯏꯔꯤ꯫ ꯃꯃꯥꯟꯅꯕ ꯑꯅꯤꯁꯨ ꯉꯁꯤ ꯇꯣꯝꯕꯒꯤ ꯃꯇꯧ ꯑꯁꯤꯗ ꯃꯈꯣꯏꯅ ꯋꯥ ꯀꯔꯤꯃꯠꯇ ꯍꯥꯏꯕꯤꯗ꯭ꯔꯕꯅꯤ꯫ ꯑꯗꯨꯕꯨ ꯆꯥꯛ ꯂꯣꯏꯁꯤꯜꯂꯛꯄ ꯃꯇꯝ ꯑꯁꯤꯗ ꯇꯣꯝꯕꯗꯤ ꯀꯔꯤ ꯀꯝꯗꯧꯔꯛꯂꯦ? "ꯑꯌꯣ! ꯑꯌꯣ! ꯀꯥꯎꯔꯦ! ꯀꯥꯎꯔꯦ! ꯑꯌꯣ! ꯑꯌꯣ!" ꯃꯁꯥ ꯃꯇꯣꯝꯇ ꯄꯪꯁꯣꯟꯗ ꯁꯣꯜꯂꯛꯏ꯫ ꯃꯃꯥꯟꯅꯕ ꯔꯟꯖꯤꯠꯅ ꯆꯥꯛ ꯆꯥꯁꯤ ꯂꯥꯎ ꯍꯥꯏꯗꯨꯅ ꯀꯧꯕ ꯂꯥꯛꯄ ꯃꯇꯝꯗ ꯇꯣꯝꯕꯅ ꯃꯁꯥ ꯃꯇꯣꯝꯇ "ꯑꯌꯣ, ꯑꯌꯣ" ꯇꯧꯔꯤꯕ ꯃꯇꯧ ꯑꯁꯤꯗ ꯇꯣꯝꯕ ꯀꯩꯗꯧꯔꯦ, ꯀꯩꯗꯧꯔꯦ ꯍꯪꯉꯤ꯫ ꯑꯩꯉꯣꯟꯗ ꯂꯥꯏꯙꯤꯅ ꯀꯥꯎꯔꯦ, ꯂꯥꯏꯙꯤꯅ ꯀꯥꯎꯔꯦ ꯍꯥꯏꯔꯝꯃꯤ꯫ ꯃꯁꯤꯗ ꯔꯟꯖꯤꯠ ꯅꯣꯛꯂꯛꯏ꯫ "ꯆꯠꯂꯣꯍꯦ, ꯂꯥꯏꯙꯤꯅ ꯀꯥꯎꯔꯦ ꯀꯥꯏꯅ꯫ ꯀꯨꯝꯃꯣ ꯂꯥꯎ, ꯀꯨꯝꯃꯣ ꯂꯥꯎꯅꯦ꯫ ꯃꯪ ꯃꯪꯂꯗꯅ ꯃꯁꯤ ꯅꯨꯄꯥꯁꯦ꯫ ꯂꯥꯎ, ꯆꯥꯛ ꯆꯥꯁꯤ ꯂꯥꯎ꯫" ꯇꯁꯦꯡꯕꯃꯛꯇꯤ ꯀꯥꯎꯔꯛꯄꯒꯨꯝ ꯇꯧꯈꯤꯕꯅꯤ꯫ ꯇꯣꯝꯕ ꯐꯠ ꯑꯣꯟꯊꯣꯛꯇꯨꯅ ꯂꯥꯏꯙꯤꯗꯨ ꯌꯦꯡꯉꯤ꯫ ꯂꯥꯏꯙꯤꯗꯨ ꯍꯥꯟꯅꯒꯤ ꯃꯑꯣꯡꯗ ꯇꯨꯃꯤꯟ ꯇꯥꯔꯤ꯫ ꯑꯁꯨꯝꯅ ꯃꯈꯣꯏ ꯑꯍꯨꯝ ꯆꯥꯛ ꯆꯥꯕ ꯂꯥꯛꯏ꯫ ꯆꯥꯛꯁꯪꯗꯒꯤ ꯆꯥꯛꯁꯤꯡ ꯑꯗꯨ ꯄꯨꯟꯅ ꯄꯨꯊꯣꯔꯛꯂꯒ ꯃꯈꯣꯏꯒꯤ ꯆꯥꯛ ꯆꯥꯐꯝ ꯑꯍꯥꯡꯕ ꯌꯨꯝꯖꯥꯏ ꯃꯇꯦꯛ ꯑꯗꯨꯗ ꯃꯈꯣꯏꯅ ꯆꯥꯔꯤ꯫ ꯑꯁꯨꯝꯅ ꯆꯥꯔꯤꯉꯩ ꯑꯁꯣꯝꯒꯤ ꯁꯣꯔꯣꯛ ꯋꯥꯡꯃ ꯇꯥꯏꯅꯕ ꯃꯈꯣꯏꯒꯤ ꯂꯩꯐꯝ ꯑꯗꯨꯒꯤ ꯀꯥꯒꯤ ꯃꯤꯡꯁꯦꯜ ꯈꯥꯔꯤꯕꯗꯣ ꯉꯁꯤꯗꯤ ꯃꯄꯥꯟꯂꯣꯝꯗꯒꯤ ꯈꯔ ꯃꯉꯥꯜ ꯑꯗꯨ ꯐꯥꯎꯖꯤꯜꯂꯛꯄꯒꯨꯝ ꯎꯔꯦ꯫ ꯆꯥꯛ ꯆꯥꯅ ꯆꯥꯅ ꯇꯣꯝꯕꯅ ꯍꯥꯟꯅ ꯐꯠ ꯑꯣꯟꯊꯣꯛꯂꯨꯕꯅꯤ꯫ ꯑꯗꯨꯕꯨ ꯃꯤꯡꯁꯦꯜꯗꯨꯒꯤ ꯃꯄꯥꯟꯂꯣꯝꯗ ꯀꯔꯤꯒꯨꯝꯕ ꯃꯃꯤ ꯁꯥꯃꯤ ꯑꯃꯈꯛ ꯇꯥꯎꯔ ꯇꯥꯎꯔꯒ ꯍꯪꯒꯠ ꯍꯟꯗꯥ ꯆꯠꯂꯤꯕꯗꯣ ꯇꯣꯝꯕꯅ ꯎꯔꯦ꯫ ꯆꯥꯛ ꯍꯨꯞꯂꯝꯕ ꯇꯣꯝꯕ ꯀꯔꯤꯃꯠꯇ ꯇꯧꯕ ꯉꯝꯈꯤꯗ꯭ꯔꯦ꯫ ꯃꯈꯨꯠ ꯑꯗꯨ ꯊꯥꯡꯒꯠꯂꯒ ꯇꯨꯃꯤꯟ ꯂꯦꯡꯗꯅ ꯂꯩꯔꯦ꯫ ꯇꯣꯝꯕꯒꯤ ꯃꯇꯧ ꯑꯗꯨꯗ ꯃꯃꯥꯟꯅꯕ ꯔꯟꯖꯤꯠ ꯑꯃꯗꯤ ꯀꯣꯛꯆꯥꯎꯁꯨ, "ꯇꯣꯝꯕ, ꯀꯩꯗꯧꯔꯦ? ꯀꯩꯗꯧꯔꯦ?" ꯇꯣꯝꯕꯅ ꯇꯞꯅ ꯇꯞꯅ ꯃꯈꯨꯠꯇꯨꯅ ꯊꯤꯜꯂꯤ, "ꯌꯦꯡꯉꯨ" ꯍꯥꯏꯅ꯫ ꯃꯁꯤꯗꯒꯤ ꯃꯃꯥꯟꯅꯕ ꯑꯅꯤꯗꯨꯁꯨ ꯐꯠ ꯑꯣꯟꯊꯣꯛꯏ꯫ ꯑꯣꯟꯊꯣꯔꯛꯄ ꯃꯇꯝꯗꯗꯤ ꯃꯈꯣꯏ ꯑꯅꯤꯁꯨ ꯃꯌꯦꯛ ꯁꯦꯡꯅ ꯎꯔꯦ꯫ ꯃꯤꯡꯁꯦꯜ ꯑꯗꯨꯒꯤ ꯃꯄꯥꯟꯗ ꯑꯀꯤꯕ ꯐꯪꯅꯕ ꯃꯃꯤ ꯁꯥꯃꯤ ꯑꯃꯅ ꯀꯣꯏꯆꯠ ꯆꯠꯂꯤꯕ ꯍꯥꯏꯔꯤꯕꯗꯣ, ꯃꯗꯨ ꯎꯕꯗꯒꯤ ꯃꯈꯣꯏ ꯑꯍꯨꯝ ꯆꯥꯛ ꯆꯥꯕ ꯇꯣꯛꯈ꯭ꯔꯦ꯫ ꯌꯥꯝꯅ ꯌꯥꯡꯅ ꯃꯈꯣꯏꯒꯤ ꯇꯨꯝꯐꯝ ꯀꯥ ꯑꯗꯣꯝꯇ ꯆꯦꯟꯁꯤꯜꯂꯛꯏ꯫ ꯑꯗꯨꯒ ꯐꯃꯨꯡꯗ ꯃꯈꯣꯏ ꯑꯍꯨꯝ ꯄꯨꯟꯅ ꯃꯇꯨꯝ ꯇꯥꯁꯤꯜꯂꯤ꯫ "ꯏ, ꯍꯧꯖꯤꯛꯀꯤꯗꯨꯕꯣ, ꯍꯧꯖꯤꯛꯀꯤꯗꯨꯕꯣ?" ꯃꯈꯣꯏ ꯑꯍꯨꯝ ꯀꯔꯤꯅꯣ ꯈꯪꯗꯅ ꯄꯪꯁꯣꯟꯗ ꯁꯣꯟꯅꯩ꯫ ꯑꯁꯨꯝꯅ ꯁꯣꯟꯅꯗꯨꯅ ꯇꯣꯝꯕꯒꯤ ꯐꯃꯨꯡ ꯑꯗꯨꯗ ꯃꯈꯣꯏ ꯑꯍꯨꯝ ꯇꯥꯁꯤꯜꯂꯤꯉꯩ ꯉꯥꯏꯍꯥꯛꯇꯪꯒꯤ ꯃꯇꯨꯡꯗꯗꯤ ꯇꯣꯝꯕꯅ, "ꯑꯦ, ꯂꯥꯏꯙꯤꯗꯤ? ꯂꯥꯏꯙꯤꯗꯤ?" ꯃꯃꯥꯟꯅꯕ ꯀꯣꯛꯆꯥꯎꯅ, "ꯏꯁ, ꯂꯥꯏꯙꯤ ꯑꯃꯨꯛ ꯁꯣꯜꯂꯤꯅꯦ꯫ ꯂꯩꯔꯝꯒꯅꯤ, ꯑꯁ꯭ꯋꯥꯏ ꯂꯩꯔꯝꯒꯅꯤ꯫" ꯑꯗꯨꯕꯨ ꯐꯅ ꯀꯟꯅ ꯁꯣꯟꯕ ꯇꯥꯔꯕꯁꯨ ꯃꯃꯥꯟꯅꯕ ꯔꯟꯖꯤꯠꯁꯨ ꯑꯣꯟꯊꯣꯔꯛꯏ꯫ "ꯑꯦ, ꯂꯩꯇꯦꯅꯦꯍꯦ, ꯂꯩꯇꯦꯅꯦꯍꯦ꯫ ꯂꯥꯏꯙꯤꯗꯨꯕꯨ ꯑꯁꯤ ꯂꯩꯍꯧꯗꯥꯏꯅꯦ, ꯑꯁꯤ ꯂꯩꯍꯧꯗꯥꯏꯅꯦ?" ꯀꯣꯏꯊꯤ ꯊꯤ, ꯂꯥꯏꯙꯤꯁꯨ ꯂꯩꯔꯝꯗ꯭ꯔꯦ꯫ ꯂꯥꯏꯙꯤ ꯂꯩꯔꯝꯗꯕꯗꯒꯤ ꯃꯈꯣꯏꯅ ꯑꯗꯨꯝꯅ ꯉꯛꯅꯔꯤꯉꯩ ꯉꯥꯏꯍꯥꯛꯇꯪꯒꯤ ꯃꯇꯨꯡꯗꯗꯤ ꯃꯈꯣꯏꯒꯤ ꯂꯥꯏꯔꯤꯛ ꯄꯥꯐꯝꯒꯤ ꯇꯦꯕꯜ, ꯑꯗꯨꯒ ꯀꯥꯡꯈꯜ, ꯑꯇꯩ ꯑꯀꯣꯏꯕꯁꯤꯡ ꯄꯪꯍꯥꯏꯗ ꯍꯥꯏꯕ, ꯄꯪꯅꯣꯝꯗ ꯅꯣꯝꯕ ꯀꯌꯥ ꯑꯃ ꯇꯧꯔꯛꯏ꯫ ꯌꯥꯝꯅ ꯀꯟꯅ ꯀꯤꯍꯟꯕ, ꯌꯥꯝꯅ ꯀꯟꯅ ꯋꯥꯍꯟꯕ ꯍꯥꯏꯕꯗꯨ ꯃꯤꯀꯨꯞ ꯑꯁꯤꯗ ꯑꯣꯏꯔꯛꯏ꯫ ꯃꯈꯣꯏ ꯑꯍꯨꯝ ꯀꯔꯤꯅꯣ ꯍꯥꯏꯕ ꯈꯪꯗ꯭ꯔꯦ꯫ ꯇꯝꯅꯕꯅ ꯑꯃꯨꯛꯇ ꯑꯣꯏꯕ ꯀꯥ ꯑꯁꯦ ꯂꯩꯐꯝ ꯈꯪꯗꯕ ꯍꯥꯏꯕꯗꯨ ꯑꯣꯏꯈꯤ꯫ ꯃꯈꯣꯏ ꯑꯍꯨꯝ ꯆꯦꯠꯅ ꯀꯣꯏꯁꯤꯜꯂꯛꯏ꯫ ꯌꯥꯝꯅ ꯋꯥꯅ ꯅꯨꯃꯤꯗꯥꯡ ꯑꯁꯦ ꯈꯥꯡꯅꯕ ꯍꯣꯠꯅꯩ꯫ ꯑꯗꯨꯕꯨ ꯀꯤꯔꯤꯉꯩꯒꯤ ꯇꯥꯂꯛ ꯑꯁꯤꯗ ꯇꯣꯝꯕꯅ ꯉꯁꯥꯏ ꯉꯜꯂꯤꯉꯩꯒꯤ ꯃꯇꯝꯗ ꯃꯥꯅ ꯇꯨꯃꯤꯟꯅ ꯍꯧꯕ ꯂꯥꯏꯙꯤꯗꯣ ꯑꯃꯨꯛ ꯂꯩꯔꯝꯗ꯭ꯔꯦ꯫ ꯂꯥꯏꯙꯤꯗꯨ ꯃꯥꯡꯈꯤꯔꯝꯃꯤ꯫ ꯂꯥꯏꯙꯤꯗꯨ ꯃꯥꯡꯈꯤꯕꯗꯒꯤ ꯇꯣꯝꯕꯁꯨ ꯀꯤꯅ ꯀꯤꯅ ꯁꯣꯜꯂꯛꯈꯤ꯫ "ꯑꯦ, ꯂꯥꯏꯙꯤꯗꯤ, ꯂꯥꯏꯙꯤ ꯂꯩꯔꯝꯗ꯭ꯔꯦ, ꯂꯥꯏꯙꯤ ꯂꯩꯔꯝꯗ꯭ꯔꯦ꯫" ꯃꯥꯒꯤ ꯋꯥꯍꯩꯗꯨ ꯇꯥꯕꯗ ꯀꯣꯛꯆꯥꯎꯅ ꯈꯔ ꯁꯥꯎꯅꯗꯤ ꯉꯥꯡꯈꯤ꯫ "ꯂꯥꯏꯙꯤꯒꯤ ꯋꯥ ꯇꯣꯛꯑꯣ, ꯇꯧꯔꯤꯕꯁꯤ ꯑꯃꯨꯛꯇ ꯈꯥꯡꯉꯨ" ꯍꯥꯏꯗꯨꯅ ꯃꯥꯅ ꯋꯥ ꯈꯔꯗꯤ ꯉꯥꯡꯈꯤ꯫ ꯑꯗꯨꯕꯨ ꯔꯟꯖꯤꯠꯁꯨ ꯇꯣꯝꯕꯅ ꯑꯗꯨꯝꯅ ꯍꯥꯏꯔꯕꯅꯤꯅ ꯃꯥꯒꯤ ꯃꯉꯛ ꯑꯗꯨꯅ ꯀꯣꯏꯔꯤ ꯂꯩꯗꯨꯅ ꯌꯦꯡꯉꯤ꯫ ꯑꯗꯨꯕꯨ ꯂꯥꯏꯙꯤ ꯑꯗꯨ ꯃꯅꯥꯛ ꯑꯗꯨꯋꯥꯏꯗ ꯂꯩꯕ ꯎꯗ꯭ꯔꯦ꯫ ꯀꯥꯡꯈ ꯂꯨꯈꯥꯗꯁꯨ ꯃꯥꯅ ꯄꯥꯛꯊꯗꯨꯅ ꯌꯦꯡꯉꯤ, ꯂꯩꯕ ꯎꯗ꯭ꯔꯦ꯫ ꯎꯗꯕꯗꯒꯤ ꯔꯟꯖꯤꯠ ꯑꯃꯨꯛ ꯁꯣꯜꯂꯛꯏ꯫ "ꯂꯩꯇꯦꯅꯦꯍꯦ, ꯑꯁꯦꯡꯕ ꯂꯩꯇꯦꯅꯦꯍꯦ꯫ ꯉꯁꯥꯏ ꯅꯪꯒ ꯀꯣꯜꯂꯒ ꯇꯨꯝꯍꯧꯕꯗꯥꯏꯅꯦ?" ꯇꯣꯝꯕꯅ, "ꯑꯩꯅ ꯆꯥꯛ ꯆꯥꯕ ꯆꯪꯂꯛꯄ ꯐꯥꯎꯕ ꯂꯩꯍꯧꯕꯅꯤ꯫ ꯀꯗꯥꯏ ꯂꯩꯈ꯭ꯔꯕꯅꯣ? ꯀꯗꯥꯏ ꯂꯩꯈ꯭ꯔꯕꯅꯣ?" ꯀꯣꯏꯌꯦꯡ ꯌꯦꯡꯂꯤꯉꯩ ꯇꯥꯂꯛ ꯑꯁꯤꯗ ꯍꯦꯟꯅ ꯀꯤꯕ ꯇꯝꯅꯕꯒꯤ ꯃꯑꯣꯡ ꯃꯇꯧ ꯁꯥꯊꯤꯅ ꯇꯧꯔꯛꯈꯤꯔꯝꯃꯤ꯫ ꯃꯈꯣꯏ ꯑꯍꯨꯝ ꯆꯦꯠꯅ ꯀꯣꯟꯁꯤꯟꯅꯩ, ꯑꯗꯨꯒ ꯑꯀꯤꯕꯗꯨꯕꯨ ꯈꯥꯡꯉꯤ꯫ ꯇꯣꯝꯕꯗꯤ ꯋꯥꯈꯜ ꯑꯃꯅꯤ꯫ ꯐꯅ ꯀꯤꯕ ꯇꯥꯔꯕꯁꯨ ꯃꯥꯒꯤ ꯇꯣꯉꯥꯟꯕ ꯋꯥꯈꯜ ꯑꯃ ꯑꯗꯨꯝ ꯇꯧꯏ꯫ ꯃꯈꯣꯏꯗꯒꯤ ꯃꯥꯅ ꯈꯔ ꯍꯦꯟꯅ ꯀꯤꯕꯁꯨ ꯍꯦꯜꯂꯤ, ꯁꯥꯊꯤꯕꯁꯨ ꯍꯦꯜꯂꯤ꯫ "ꯃꯌꯨꯝꯗ ꯊꯤꯟꯕꯤꯌꯨ, ꯃꯌꯨꯝꯗ ꯊꯤꯟꯕꯤꯌꯨ" ꯍꯥꯏꯗꯨꯅ ꯐꯥꯎꯕ ꯀꯞꯏ꯫ ꯃꯃꯥꯟꯅꯕ ꯑꯅꯤ ꯁꯥꯎꯔꯤ꯫ "ꯑꯁꯨꯛ ꯌꯧꯅ ꯋꯥꯔꯕ, ꯑꯁꯤ ꯌꯧꯅ ꯇꯝꯅꯔꯤꯉꯩ ꯃꯅꯨꯡ ꯑꯁꯤꯗ ꯀꯗꯥꯏꯗꯒꯤ ꯌꯨꯝ ꯊꯤꯟꯗꯣꯏꯅꯣ? ꯈꯔ ꯈꯥꯡꯁꯤ꯫ ꯉꯁꯤꯒꯤ ꯅꯨꯃꯤꯠꯁꯤꯕꯨ ꯀꯔꯤꯅꯣ? ꯑꯩꯈꯣꯏꯒꯤ ꯂꯩꯐꯝꯁꯤꯕꯨ ꯍꯥꯟꯅ ꯀꯔꯤꯒꯨꯝꯕ ꯕꯦꯔꯥ ꯈꯔ ꯊꯥꯡꯕ ꯖꯥꯠꯂꯥ?" ꯍꯥꯏꯗꯨꯅ ꯃꯈꯣꯏ ꯋꯥꯈꯜ ꯀꯌꯥ ꯑꯃ ꯈꯟꯅꯩ꯫ ꯐꯅ ꯀꯨꯏꯅ ꯇꯝꯅꯩ, ꯐꯅ ꯀꯨꯏꯅ ꯋꯥꯍꯜꯂꯤ꯫ ꯇꯦꯕꯜꯗ ꯅꯠꯇꯦ, ꯐꯃꯨꯡꯗ ꯅꯠꯇꯦ, ꯑꯇꯣꯞꯄ ꯂꯩꯔꯝꯕ ꯄꯣꯠꯆꯩ ꯃꯈꯩ ꯄꯪꯍꯥꯏꯗ ꯍꯥꯏꯔꯛꯄ, ꯇꯦꯕꯜ ꯃꯊꯛꯇ ꯊꯜꯂꯝꯕ ꯄꯣꯠꯆꯩ ꯐꯥꯎꯕ ꯃꯈꯥꯗ ꯇꯥꯕ ꯀꯌꯥ ꯑꯃ ꯌꯥꯎꯈ꯭ꯔꯕꯅꯤ꯫ ꯑꯁꯨꯝꯅ ꯀꯤꯅ ꯀꯤꯅ ꯈꯥꯡꯕꯁꯤꯅ ꯅꯨꯃꯤꯗꯥꯡ ꯈꯔ ꯊꯦꯡꯅ ꯐꯥꯎꯕꯗ ꯑꯁꯨꯝꯅ ꯇꯝꯅꯕ ꯑꯀꯤꯕꯒꯤ ꯃꯑꯣꯡ ꯃꯇꯧ ꯑꯁꯦ ꯌꯥꯝ ꯁꯥꯊꯤꯅ ꯇꯧꯈꯤꯔꯝꯃꯤ꯫ ꯇꯣꯝꯕ ꯃꯔꯛ ꯃꯔꯛꯇ ꯑꯃꯨꯛ ꯑꯃꯨꯛꯁꯨ ꯃꯥ ꯒ꯭ꯌꯥꯟ ꯂꯥꯛꯄꯒꯨꯝ ꯇꯧꯏ꯫ ꯃꯥꯒꯤ ꯒ꯭ꯌꯥꯟ ꯑꯁꯤ ꯂꯥꯛꯄ ꯃꯇꯝꯗ ꯃꯥꯅ ꯅꯤꯡꯁꯤꯡꯂꯤ, ꯃꯥꯅ ꯀꯧꯔꯤ, "ꯀꯦꯆꯨꯕꯤ, ꯑꯩꯈꯣꯏ ꯌꯥꯝꯅ ꯋꯥꯔꯦ, ꯑꯃꯨꯛꯇ ꯀꯟꯕꯤꯌꯣ, ꯑꯃꯨꯛꯇ ꯀꯟꯕꯤꯌꯨ꯫ ꯀꯦꯆꯨ, ꯀꯦꯆꯨꯕꯤ꯫" ꯃꯥꯒꯤ ꯋꯥꯗꯨ ꯇꯥꯕꯗ ꯀꯣꯛꯆꯥꯎꯅ ꯉꯥꯡꯉꯤ꯫ "ꯅꯪꯅ ꯀꯩꯅꯣꯝꯃ ꯇꯧꯕꯒ ꯀꯦꯆꯨ ꯀꯦꯆꯨꯗ ꯄꯜꯂꯤ꯫ ꯀꯦꯆꯨꯁꯤ ꯀꯔꯤꯅꯣ? ꯀꯩꯅꯣ ꯅꯪꯅ ꯀꯦꯆꯨ ꯍꯥꯏꯔꯤꯁꯤꯕꯣ? ꯑꯁꯤꯒ ꯇꯝꯅꯕꯁꯤꯕꯨ ꯀꯦꯆꯨꯅ ꯀꯟꯕ ꯉꯝꯒꯗ꯭ꯔꯕ?" ꯃꯇꯝ ꯑꯁꯤꯗ ꯇꯣꯝꯕꯅ ꯈꯨꯝꯃꯤ, "ꯉꯝꯒꯅꯤ꯫ ꯑꯩꯒꯤ ꯀꯦꯆꯨꯕꯤꯅ ꯉꯝꯒꯅꯤ꯫ ꯑꯩꯒꯤ ꯀꯦꯆꯨꯕꯤꯅ ꯉꯝꯒꯅꯤꯌꯦ꯫" ꯔꯟꯖꯤꯠꯅ, "ꯀꯩꯅꯣ? ꯀꯦꯆꯨꯕꯤ ꯍꯥꯏꯗꯤ ꯀꯩꯅꯣ?" ꯑꯁꯨꯝꯅ ꯍꯥꯏꯔꯤꯉꯩ ꯇꯝꯅꯕꯒꯤ ꯑꯀꯟꯕ ꯃꯈꯣꯜ ꯑꯁꯤꯗ ꯑꯃꯨꯛꯁꯨ ꯃꯈꯣꯏ ꯆꯦꯠꯅ ꯀꯣꯏꯁꯤꯟꯅꯔꯤ꯫ ꯇꯣꯝꯕꯁꯨ ꯋꯥꯔꯤ ꯑꯁꯦ ꯂꯤꯊꯣꯛꯀꯦ ꯍꯥꯏꯗꯨꯅ ꯇꯧꯏ꯫ ꯑꯗꯨꯕꯨ ꯂꯤꯕ ꯅꯪꯗ꯭ꯔꯤꯉꯩ ꯍꯦꯟꯅ ꯁꯥꯊꯤꯕ, ꯃꯈꯣꯏꯒꯤ ꯂꯩꯔꯤꯕ ꯀꯥꯡꯊꯣꯜ ꯑꯗꯨꯒꯤ ꯍꯦꯛ ꯃꯔꯨꯝꯗꯒꯤ ꯀꯅꯥꯒꯨꯝꯕ ꯑꯃꯅ ꯌꯥꯛꯅ ꯌꯥꯛꯅ ꯀꯟꯅ ꯀꯟꯅ ꯃꯈꯣꯏꯕꯨ ꯎꯕꯗꯧꯅ ꯅꯣꯛꯂꯛꯄꯒꯤ ꯃꯈꯣꯜ ꯑꯁꯤ ꯇꯥꯕꯗ ꯃꯈꯣꯏ ꯈꯪꯗꯨꯅ ꯃꯈꯣꯏꯅ ꯂꯩꯔꯤꯕ ꯀꯥ ꯑꯗꯣꯝꯗꯒꯤ ꯑꯃꯨꯛ ꯆꯦꯟꯊꯣꯔꯛꯏ꯫ ꯑꯗꯨꯒ ꯃꯈꯣꯏꯒꯤ ꯆꯥꯛ ꯆꯥꯐꯝ ꯑꯣꯏꯔꯤꯕ ꯑꯗꯣꯝꯗ ꯑꯃꯨꯛ ꯆꯦꯟꯊꯣꯔꯛꯄꯅꯤ꯫ ꯆꯦꯟꯊꯣꯔꯛꯄ ꯃꯇꯝꯗ ꯇꯣꯝꯕꯗꯤ ꯆꯤꯡꯂꯦꯝꯕꯒꯤ ꯀꯥ ꯑꯗꯨꯒꯤ ꯊꯣꯡ ꯂꯣꯟꯁꯤꯜꯂꯤꯕꯗꯣ ꯑꯗꯨꯗ ꯃꯥꯅ ꯀꯟꯅ ꯀꯟꯅ ꯊꯤꯜꯂꯤ꯫ "ꯑꯁꯤꯒꯤ ꯀꯥ ꯑꯁꯤ ꯊꯣꯡ ꯍꯥꯡꯉꯨ, ꯑꯁꯤꯒꯤ ꯀꯥ ꯑꯁꯤ ꯊꯣꯡ ꯍꯥꯡꯉꯨ, ꯊꯣꯡ ꯍꯥꯡꯉꯨ!" ꯃꯥꯅ ꯀꯟꯅ ꯂꯥꯎꯔꯤ꯫ ꯃꯃꯥꯟꯅꯕ ꯑꯅꯤꯅ ꯃꯥꯒꯤ ꯃꯈꯨꯠ ꯄꯥꯏꯗꯨꯅ ꯆꯤꯡꯊꯣꯛꯏ꯫ ꯑꯗꯨꯒ ꯆꯥꯛ ꯆꯥꯐꯝꯒꯤ ꯁꯣꯝ ꯅꯥꯀꯟꯗ ꯈꯔ ꯍꯥꯡꯕꯗꯨꯗ ꯃꯈꯣꯏ ꯑꯍꯨꯝ ꯄꯨꯟꯅ ꯇꯥꯁꯤꯟꯗꯨꯅ ꯈꯥꯡꯉꯤ꯫ ꯃꯤꯡꯁꯦꯜꯂꯣꯝꯗꯁꯨ ꯌꯦꯡꯉꯤ꯫ ꯉꯁꯥꯏꯒꯤ ꯊꯣꯡꯅꯥꯎꯔꯣꯝꯗ ꯊꯣꯔꯛꯈꯤꯕ ꯑꯀꯤꯕ ꯐꯪꯂꯕ ꯁꯛꯇꯝ ꯑꯗꯣ ꯃꯗꯨꯁꯨ ꯃꯈꯣꯏꯅ ꯊꯣꯔꯛꯄ꯭ꯔꯥ ꯍꯥꯏꯗꯨꯅ ꯌꯦꯡꯉꯤ꯫ ꯍꯧꯖꯤꯛ ꯐꯥꯎꯕꯗꯤ ꯑꯃꯨꯛ ꯊꯣꯛꯂꯝꯗ꯭ꯔꯦ꯫ ꯑꯁꯣꯝꯒꯤ ꯀꯥꯡꯊꯣꯜ ꯑꯗꯨꯒꯤ ꯃꯈꯥꯔꯣꯝꯗꯒꯤꯗꯤ ꯇꯁꯦꯡ ꯇꯁꯦꯡꯅ ꯊꯣꯔꯛꯈ꯭ꯔꯕꯅꯤ, ꯂꯥꯛꯈ꯭ꯔꯕꯅꯤ꯫ ꯑꯁꯨꯝꯅ ꯃꯈꯣꯏꯅ ꯀꯥꯆꯤꯜ ꯑꯃꯗ ꯇꯥꯁꯤꯜꯂꯒ ꯂꯩꯔꯤꯉꯩ ꯇꯥꯂꯛ ꯑꯁꯤꯗ ꯀꯔꯤ ꯀꯝꯗꯧꯔꯛꯂꯤ? ꯉꯁꯥꯏꯒꯤ ꯃꯥꯡꯈ꯭ꯔꯕ ꯂꯥꯏꯙꯤ ꯑꯗꯣ ꯇꯞꯅ ꯃꯈꯣꯏꯒꯤ ꯂꯩꯔꯤꯕ ꯑꯗꯣꯝꯒꯤ ꯃꯥꯏꯀꯩꯗ ꯍꯦꯛ ꯃꯈꯣꯏꯒꯤ ꯃꯅꯥꯛꯃꯛꯇꯗ ꯎꯅꯕ ꯃꯈꯣꯏꯒꯤ ꯇꯨꯝꯂꯤꯕ ꯀꯥ ꯑꯗꯨꯒꯤ ꯍꯦꯛ ꯇꯥꯏꯅꯕ ꯑꯗꯣꯝꯗꯒꯤꯅꯤ꯫ ꯃꯀꯣꯛꯇ ꯃꯀꯣꯛ ꯇꯞꯅ ꯊꯤꯟꯗꯣꯛꯇꯨꯅ ꯃꯈꯣꯏ ꯑꯍꯨꯝꯗꯤ ꯌꯦꯡꯉꯤ꯫ ꯇꯁꯦꯡꯅ ꯃꯤ ꯑꯃꯅ ꯂꯦꯞꯂꯒ ꯂꯣꯟꯅ ꯌꯦꯡꯕꯒꯤ ꯃꯑꯣꯡꯒ ꯆꯞ ꯃꯥꯟꯅꯩ꯫ ꯂꯥꯏꯙꯤ ꯑꯗꯣ ꯈꯔꯁꯨ ꯆꯥꯎꯏ, ꯈꯔꯁꯨ ꯋꯥꯡꯏ꯫ ꯃꯗꯨꯒꯤ ꯊꯕꯛ ꯑꯁꯤꯁꯨ ꯇꯣꯝꯕꯅ ꯍꯥꯟꯅ ꯍꯦꯛꯇ ꯎꯔꯨꯕꯅꯤ꯫ ꯇꯣꯝꯕꯗꯤ ꯃꯥꯒꯤ ꯃꯃꯤꯠ ꯑꯁꯤ ꯄꯨꯡꯇꯥꯎ ꯇꯥꯎꯏ, ꯀꯣꯏꯔꯤ ꯂꯩꯗꯨꯅ ꯌꯦꯡꯕ ꯇꯥꯟꯖꯥꯅꯤ꯫ ꯃꯥꯅ ꯑꯣꯟꯊꯣꯔꯛꯇꯨꯅ ꯃꯈꯣꯏꯒꯤ ꯀꯥꯔꯣꯝꯗ ꯍꯦꯛ ꯑꯣꯟꯊꯣꯔꯛꯄ ꯃꯇꯝꯗꯅꯤ ꯁꯛꯇꯝ ꯑꯁꯤ ꯎꯔꯛꯂꯦ꯫ ꯂꯥꯏꯙꯤꯗꯨ ꯎꯔꯛꯄꯗꯒꯤ ꯇꯣꯝꯕꯅ ꯃꯈꯨꯠ ꯑꯗꯣ ꯋꯥ ꯉꯥꯡꯕ ꯉꯝꯗꯅ ꯊꯤꯜꯂꯛꯏ꯫ ꯇꯣꯝꯕꯅ ꯈꯨꯠ ꯊꯤꯜꯂꯛꯄꯗ ꯃꯃꯥꯟꯅꯕ ꯑꯅꯤꯁꯨ ꯀꯔꯤꯅꯣ ꯍꯥꯏꯗꯨꯅ ꯌꯦꯡꯉꯤ꯫ ꯃꯁꯤꯗꯁꯨ ꯎꯔꯔꯦ꯫ ꯂꯥꯏꯙꯤ ꯑꯁꯤꯒꯤ ꯏꯔꯪ ꯂꯪꯕ ꯃꯤꯠ ꯑꯗꯨꯅ ꯃꯈꯣꯏ ꯑꯍꯨꯝꯕꯨ ꯄꯥꯛꯊꯗꯨꯅ ꯌꯦꯡꯂꯤꯕꯗꯣ꯫ ꯃꯁꯤꯗꯒꯤ ꯃꯈꯣꯏ ꯑꯍꯨꯝꯅ ꯊꯣꯛꯂꯤꯕ ꯂꯥꯏꯙꯤ ꯑꯁꯤ ꯂꯥꯏꯅꯤ, ꯇꯁꯦꯡꯅ ꯇꯝꯅꯕꯒꯤ ꯂꯥꯏꯅꯤ ꯍꯥꯏꯕꯁꯦ ꯈꯪꯏ꯫ ꯀꯔꯤ ꯍꯥꯏꯅꯤ, ꯆꯦꯟꯕꯁꯨ ꯃꯉꯝꯗ ꯃꯈꯣꯏ ꯑꯍꯨꯝ ꯀꯟꯅ ꯀꯣꯟꯁꯤꯟꯅꯗꯨꯅ ꯀꯞꯏ꯫ ꯅꯨꯄꯥ ꯑꯣꯏꯔꯕꯁꯨ ꯑꯁꯤꯒꯨꯝꯕ ꯑꯀꯤꯕꯒꯤ ꯃꯑꯣꯡ ꯃꯇꯧ ꯑꯁꯤꯗ ꯃꯈꯣꯏꯁꯦ ꯀꯞꯇꯕ ꯉꯝꯗ꯭ꯔꯦ꯫ ꯃꯃꯤꯠ ꯑꯗꯨ ꯈꯨꯝꯖꯤꯟꯅꯗꯨꯅ, "ꯑꯩꯈꯣꯏꯕꯨ ꯀꯟꯕꯤꯌꯨ, ꯑꯩꯈꯣꯏꯕꯨ ꯀꯟꯕꯤꯌꯨ" ꯍꯥꯏꯕꯁꯦ ꯃꯈꯣꯏꯅ ꯂꯥꯎ ꯂꯥꯎꯗꯨꯅ ꯀꯞꯏ꯫ ꯃꯈꯥꯔꯣꯝꯗ ꯀꯨꯝꯊꯒꯗꯕ, ꯆꯦꯟꯊꯣꯛꯀꯗꯕꯁꯨ ꯃꯈꯣꯏ ꯉꯝꯗ꯭ꯔꯕꯅꯤ꯫ ꯂꯥꯏꯙꯤ ꯑꯗꯨ ꯃꯈꯣꯏꯒꯤ ꯃꯅꯥꯛ ꯇꯝꯅ ꯆꯪꯂꯛꯇꯦ꯫ ꯆꯪꯂꯛꯇ꯭ꯔꯕꯁꯨ ꯌꯥꯝꯅ ꯀꯥ ꯍꯦꯟꯅ ꯀꯤꯍꯟꯕꯒꯤ ꯃꯑꯣꯡ ꯃꯇꯧꯗꯤ ꯇꯠꯇꯅ ꯎꯠꯂꯤ꯫ ꯉꯁꯥꯏ ꯑꯃꯨꯛ ꯊꯣꯡꯅꯥꯎ ꯑꯗꯨꯒꯤ ꯃꯄꯥꯟꯂꯣꯝꯗ ꯎꯔꯝꯕ ꯃꯃꯤ ꯁꯥꯃꯤꯒꯤ ꯁꯛꯇꯝ ꯑꯗꯨ ꯃꯥꯡꯈ꯭ꯔꯕꯗꯣ ꯑꯃꯨꯛ ꯊꯣꯔꯛꯂꯦ꯫ ꯑꯗꯨꯒ ꯃꯥꯅ ꯃꯄꯥꯟꯂꯣꯝꯗꯒꯤ ꯌꯥꯛꯅ ꯌꯥꯛꯅ ꯅꯣꯛꯄꯒꯤ ꯈꯣꯟꯖꯦꯜ ꯑꯁꯦ ꯃꯅꯨꯡꯂꯣꯝꯗ ꯈꯣꯟꯖꯦꯜ ꯑꯗꯨ ꯐꯥꯎꯖꯤꯜꯂꯛꯏ꯫ ꯃꯈꯣꯏ ꯑꯍꯨꯝꯅ ꯇꯥꯔꯔꯦ꯫ ꯈꯣꯟꯖꯦꯜꯗꯨ ꯇꯥꯕꯗꯒꯤ ꯃꯥꯒꯤ ꯃꯥꯒꯤ ꯈꯨꯝꯖꯤꯜꯂꯝꯕ ꯃꯥꯏꯊꯣꯡꯁꯤꯡ ꯑꯗꯨ ꯐꯠ ꯑꯣꯟꯊꯣꯛꯅꯔꯛꯏ꯫ ꯑꯗꯨꯒ ꯀꯗꯣꯝꯗꯅꯣ ꯍꯥꯏꯗꯨꯅ ꯌꯦꯡꯂꯛꯏ꯫ ꯌꯦꯡꯂꯛꯄ ꯃꯇꯝꯗ ꯊꯣꯡꯅꯥꯎ ꯑꯗꯨꯒꯤ ꯃꯄꯥꯟꯂꯣꯝꯗ ꯇꯧꯔꯤꯕ ꯂꯤꯂꯥꯁꯤꯡ ꯑꯗꯨ ꯎꯔꯦ꯫ ꯃꯗꯨ ꯎꯕꯗꯒꯤ ꯄꯪꯂꯥꯎꯗ ꯂꯥꯎꯏ꯫ ꯆꯦꯟꯕꯁꯨ ꯉꯝꯗ ꯋꯥꯅ ꯈꯥꯡꯏ꯫ ꯅꯥꯀꯜ ꯑꯃꯗꯅ ꯂꯥꯏꯙꯤ, ꯑꯗꯨꯒ ꯅꯥꯀꯜ ꯑꯃꯗꯅ ꯊꯣꯡꯅꯥꯎꯒꯤ ꯃꯄꯥꯟꯗ ꯂꯥꯏ ꯑꯃꯅ ꯂꯥꯏ ꯁꯥꯔꯤ, ꯃꯥꯅ ꯖꯒꯣꯏ ꯁꯥꯔꯤ, ꯉꯥꯎꯔꯤ꯫ ꯇꯣꯝꯕꯗꯤ ꯑꯀꯤꯕꯗꯨ ꯌꯥꯝꯅ ꯍꯦꯜꯂꯛꯄꯗꯒꯤ ꯆꯣꯏꯔꯣꯜ ꯂꯣꯟꯕ ꯍꯧꯔꯛꯂꯦ꯫ "ꯀꯔꯤ ꯆꯥꯒꯦꯅ ꯈꯜꯂꯤꯕꯅꯣ ꯁꯤꯕꯣ? ꯈꯔ ꯀꯤꯍꯜꯂꯕ, ꯈꯔ ꯇꯝꯅꯔꯗꯤ ꯌꯥꯔꯦ꯫ ꯑꯗꯨꯝ ꯀꯣꯏꯆꯠ ꯆꯠꯇ ꯂꯩꯁꯤ ꯀꯩꯒꯤꯅꯣ? ꯅꯥꯀꯜ ꯑꯃꯗꯅ ꯂꯥꯏꯙꯤ, ꯅꯥꯀꯜ ꯑꯃꯗꯅ, ꯑꯁ! ꯀꯣꯛꯆꯥꯎ, ꯔꯟꯖꯤꯠ, ꯑꯩꯈꯣꯏ ꯑꯍꯨꯝ ꯆꯦꯜꯂꯁꯨ ꯍꯤꯡꯉꯔꯣꯏ꯫ ꯑꯗꯨꯅ ꯑꯩꯗꯤ ꯂꯥꯟꯊꯦꯡꯅꯔꯒꯅꯤ꯫ ꯑꯩ ꯁꯤꯔꯒ ꯁꯤ, ꯃꯈꯣꯏ ꯁꯤꯔꯒ ꯁꯤ, ꯃꯁꯤꯒꯤ ꯂꯥꯏꯙꯤ ꯑꯁꯤ ꯍꯥꯟꯅ ꯀꯥꯎꯒꯦ꯫ ꯑꯩ ꯑꯁꯤ ꯍꯥꯟꯅ ꯀꯥꯎꯒꯦ꯫" ꯇꯣꯝꯕ ꯆꯪꯁꯤꯟꯒꯦ ꯇꯧꯏ, ꯆꯦꯟꯁꯤꯟꯒꯦ ꯇꯧꯏ꯫ ꯃꯃꯥꯟꯅꯕ ꯑꯅꯤꯅ ꯃꯥꯕꯨ ꯀꯟꯅ ꯌꯥꯜꯂꯤ꯫ "ꯆꯦꯟꯁꯤꯟꯒꯅꯨ, ꯆꯦꯟꯁꯤꯟꯒꯅꯨ" ꯇꯠꯇꯅ ꯍꯥꯏꯔꯤ꯫ ꯑꯗꯨꯕꯨ ꯇꯣꯝꯕꯗꯤ ꯌꯥꯗ꯭ꯔꯦ꯫ ꯑꯁꯤꯒꯨꯝꯕ ꯑꯀꯤꯕ ꯌꯥꯝꯅ ꯍꯦꯜꯂꯛꯂꯕꯗꯤ ꯃꯁꯥꯅ ꯃꯁꯥꯁꯦ ꯊꯋꯥꯏ ꯐꯥꯎꯕ ꯄꯥꯝꯃꯨꯔꯛꯇꯦ ꯍꯥꯏꯕꯗꯨꯅꯤ ꯇꯣꯝꯕꯅ ꯇꯧꯔꯛꯂꯤꯕ꯫ ꯇꯣꯝꯕ ꯌꯥꯝ ꯃꯆꯥꯡ ꯆꯦꯟꯁꯤꯜꯂꯤ꯫ ꯇꯣꯝꯕꯅ ꯈꯪꯆꯣꯡ ꯆꯣꯡꯁꯤꯜꯂꯛꯄ, ꯈꯪꯆꯦꯟ ꯆꯦꯟꯁꯤꯜꯂꯛꯄ ꯃꯇꯝꯗꯗꯤ ꯂꯥꯏꯙꯤ ꯑꯗꯣ ꯉꯁꯥꯏ ꯃꯈꯩ ꯃꯈꯣꯏ ꯑꯍꯨꯝꯅ ꯇꯝꯅꯔꯝꯕꯗꯣ ꯃꯥꯁꯨ ꯇꯣꯝꯕꯅ ꯆꯣꯡꯁꯤꯜꯂꯛꯄꯗꯨꯗ ꯈꯔ ꯀꯤꯕ꯭ꯔꯥ ꯀꯩꯅꯣ ꯈꯪꯗꯦ, ꯃꯅꯤꯡ ꯈꯪꯍꯟ ꯍꯜꯂꯤ꯫ ꯂꯥꯏꯙꯤ ꯑꯗꯣ ꯂꯣꯡꯅꯁꯨ ꯇꯥꯔꯤꯕꯅꯤ꯫ ꯇꯣꯝꯕꯅ, "ꯍꯦ, ꯇꯨꯒꯦꯔꯥ ꯇꯨꯔꯣꯏꯔꯥ, ꯅꯪ ꯍꯥꯟꯅ ꯅꯝꯅꯕ ꯇꯥꯕꯅꯤ, ꯅꯪ ꯍꯥꯟꯅ ꯅꯝꯅꯕ ꯇꯥꯕꯅꯤ꯫" ꯑꯁꯥꯎꯕꯅ ꯍꯦꯟꯈꯤꯕꯅ ꯇꯣꯝꯕ ꯆꯣꯡꯁꯤꯜꯂꯤ, ꯑꯗꯨꯒ ꯂꯥꯏꯙꯤ ꯑꯗꯨ ꯇꯥꯞ ꯀꯣꯠꯁꯤꯜꯂꯒ ꯀꯦꯠ ꯀꯦꯠ ꯅꯝꯅꯩ꯫ ꯂꯥꯏꯙꯤ ꯑꯗꯣ ꯇꯣꯝꯕꯅ ꯆꯣꯡꯁꯤꯟꯗꯨꯅ ꯍꯦꯛ ꯅꯝꯈꯤꯕꯗꯒꯤ ꯑꯗꯨꯝ ꯂꯥꯏꯙꯤ ꯑꯃꯒꯤ ꯃꯑꯣꯡ ꯃꯇꯧꯗ ꯇꯨꯃꯤꯟ ꯂꯩꯈꯤꯔꯝꯃꯤ꯫ ꯀꯔꯤꯃꯠꯇ ꯇꯧꯔꯛꯇꯦ꯫ ꯑꯗꯨꯕꯨ ꯇꯣꯝꯕꯗꯤ ꯑꯁꯥꯎꯕ ꯅꯨꯡꯉꯥꯏꯇꯕꯒꯤ ꯃꯩꯗꯨꯅ ꯂꯥꯏꯙꯤ ꯑꯗꯨ ꯆꯣꯛ ꯆꯣꯛ ꯊꯤꯜꯂꯤ, ꯄꯪꯊꯥ ꯊꯥꯖꯤꯜꯂꯤ꯫ ꯂꯥꯏꯙꯤ ꯑꯗꯨ ꯀꯔꯤꯃꯠꯇ ꯂꯦꯡꯗꯦ, ꯀꯔꯤꯃꯠꯇ ꯇꯧꯗꯦ꯫ ꯃꯥꯅ ꯑꯗꯨꯝꯅ ꯇꯧꯔꯤꯕ ꯃꯇꯧ ꯑꯁꯤꯗ ꯑꯁꯣꯝ ꯊꯣꯡꯅꯥꯎꯔꯣꯝꯗ ꯂꯩꯔꯝꯕꯗꯨꯁꯨ ꯑꯗꯨꯝ ꯃꯥꯡꯈ꯭ꯔꯕꯅꯤ꯫ ꯃꯃꯥꯟꯅꯕ ꯑꯅꯤ ꯆꯦꯟꯁꯤꯜꯂꯛꯏ꯫ ꯇꯣꯝꯕꯒꯤ ꯃꯇꯦꯡ ꯄꯥꯡꯗꯨꯅ ꯃꯈꯣꯏ ꯑꯅꯤꯅꯁꯨ ꯍꯦꯛꯇ ꯂꯥꯏꯙꯤ ꯑꯗꯨꯕꯨ ꯀꯥꯎꯕꯒ ꯅꯦꯠꯄꯒ ꯊꯤꯟꯕꯒ ꯇꯧꯏ꯫ ꯑꯗꯨꯕꯨ ꯂꯥꯏꯙꯤ ꯑꯗꯨ ꯀꯔꯤꯃꯠꯇ ꯂꯦꯡꯗ꯭ꯔꯦ꯫ ꯇꯝꯅꯔꯝꯕ ꯆꯔꯣꯛ ꯆꯔꯥꯎ ꯀꯌꯥ ꯑꯃ ꯂꯥꯎꯔꯝꯕ, ꯅꯣꯛꯂꯝꯕ ꯂꯥꯎꯔꯝꯕ ꯀꯌꯥ ꯑꯗꯨ ꯖꯤꯞ ꯂꯥꯎꯈ꯭ꯔꯦ꯫ ꯃꯈꯣꯏ ꯑꯍꯨꯝ ꯑꯃꯨꯛꯁꯨ ꯉꯛꯏ꯫ "ꯑꯦ, ꯑꯁꯤꯗꯤ ꯀꯔꯤꯃꯠꯇ ꯇꯧꯗꯦ꯫ ꯇꯨꯃꯤꯟ ꯂꯩꯈ꯭ꯔꯦ, ꯇꯨꯃꯤꯟ ꯂꯩꯈ꯭ꯔꯦ꯫" ꯇꯨꯃꯤꯟ ꯂꯩꯈꯤꯕꯗꯒꯤ ꯃꯈꯣꯏ ꯑꯍꯨꯝ ꯀꯥꯗ ꯇꯨꯃꯤꯟ ꯆꯪꯉꯁꯤ, ꯑꯩꯈꯣꯏ ꯄꯣꯊꯥꯔꯁꯤ ꯍꯥꯏꯗꯨꯅ ꯆꯪꯅꯕ ꯁꯦꯝ ꯁꯥꯏ꯫ ꯇꯣꯝꯕꯒ ꯀꯣꯛꯆꯥꯎꯒꯗꯤ ꯆꯪꯕ ꯍꯧꯈ꯭ꯔꯦ꯫ ꯔꯟꯖꯤꯠꯇꯤ ꯃꯅꯤꯡ ꯊꯪꯍꯧꯕꯅꯤ꯫ ꯃꯅꯤꯡ ꯊꯥꯡꯂꯤꯕ ꯔꯟꯖꯤꯠꯅ ꯑꯗꯨꯝ ꯆꯪꯒꯦ ꯇꯧꯔꯛꯄ ꯃꯇꯝ ꯑꯁꯤꯗ ꯂꯩꯗꯤ ꯇꯥꯍꯧꯔꯤꯕꯗꯨ ꯃꯨꯟꯅ ꯌꯦꯡꯉꯤ꯫ "ꯍꯦ, ꯅꯪꯅ ꯇꯝꯅꯕꯒ ꯁꯥꯏꯅꯦ꯫ ꯑꯩꯈꯣꯏꯁꯨ ꯅꯨꯄꯥ ꯉꯥꯛꯇꯅꯤ, ꯅꯨꯄꯤ ꯅꯠꯇꯦ, ꯃꯤꯍꯨꯟ ꯁꯣꯟꯕ ꯅꯠꯇꯦꯅꯦ꯫ ꯅꯪ ꯌꯦꯡꯉꯨ꯫" ꯋꯥꯍꯩꯁꯤ ꯍꯥꯏꯔꯒ ꯃꯥꯅ ꯂꯩꯗꯤ ꯑꯗꯨ ꯃꯈꯣꯡꯗꯨꯅ ꯈꯔ ꯀꯟꯅ ꯀꯥꯎꯊꯣꯛꯂꯤ꯫ ꯑꯗꯨꯒ ꯃꯈꯣꯏꯒꯤ ꯀꯥ ꯑꯗꯨꯒꯤ ꯇꯨꯝꯐꯝꯂꯣꯝꯗ ꯆꯪꯂꯛꯏ꯫ ꯃꯥꯒꯤ ꯃꯥꯒꯤ ꯐꯃꯨꯡꯁꯤꯡ ꯁꯦꯝꯃꯤ, ꯀꯥꯡꯈ ꯂꯨꯈꯥ ꯑꯇꯩꯁꯤꯡ ꯀꯣꯏꯌꯦꯡ ꯌꯦꯡꯉꯤ꯫ ꯉꯁꯥꯏ ꯃꯈꯩ ꯍꯥꯏꯔꯝꯕ ꯅꯣꯝꯂꯝꯕꯁꯤꯡ ꯇꯨꯃꯤꯟ ꯂꯩꯈ꯭ꯔꯕꯅꯤꯅ ꯇꯨꯝꯅꯕ ꯁꯦꯝ ꯁꯥꯁꯦ ꯍꯥꯏꯗꯨꯅ ꯐꯃꯨꯡ ꯐꯤꯔꯣꯟꯁꯤꯡ ꯊꯥꯔꯤ꯫ ꯑꯁꯨꯝꯅ ꯊꯥꯔꯤꯉꯩ ꯔꯟꯖꯤꯠꯁꯨ ꯃꯈꯣꯏ ꯑꯅꯤꯒꯤ ꯃꯅꯥꯛꯇ ꯑꯃ ꯆꯪꯁꯤꯜꯂꯛꯏ꯫ ꯃꯈꯣꯏ ꯑꯅꯤꯒꯤ ꯃꯅꯥꯛꯇ ꯂꯦꯞꯂꯔꯦ꯫ ꯇꯣꯝꯕꯅ ꯐꯃꯨꯡ ꯊꯥꯕ ꯂꯣꯏꯔꯒ ꯑꯣꯟꯊꯣꯔꯛꯄ ꯃꯇꯝꯗꯅꯤ ꯔꯟꯖꯤꯠꯇ, "ꯑꯦ, ꯔꯟꯖꯤꯠ, ꯔꯟꯖꯤꯠ!" ꯋꯥꯍꯩꯁꯤ ꯍꯥꯏꯔꯒ ꯃꯥꯅ ꯃꯈꯨꯠꯇꯨ ꯊꯤꯜꯂꯤ꯫ ꯃꯈꯨꯠ ꯊꯤꯜꯂꯛꯂꯤꯕꯗꯨ ꯑꯇꯩ ꯑꯃꯠꯇ ꯅꯠꯇꯦ, ꯉꯁꯥꯏ ꯀꯥꯎꯊꯣꯛꯈ꯭ꯔꯕ ꯑꯁꯣꯝꯅ ꯇꯥꯍꯧꯔꯕ ꯂꯥꯏꯙꯤ ꯑꯗꯨꯅ ꯔꯟꯖꯤꯠꯀꯤ ꯃꯈꯣꯡꯗ ꯂꯣꯡꯅ ꯌꯥꯜꯂꯒ ꯃꯥꯗꯤ ꯀꯟꯅ ꯅꯣꯛꯂꯒ ꯂꯥꯛꯂꯦ꯫ ꯅꯣꯛꯄꯒꯤ ꯈꯣꯟꯖꯦꯜꯗꯤ ꯇꯥꯗꯦ, ꯇꯥꯗ꯭ꯔꯕꯁꯨ ꯂꯥꯏꯙꯤ ꯑꯗꯣ ꯅꯣꯛꯐꯦꯠ ꯇꯧꯅ ꯃꯆꯤꯜ ꯑꯗꯨ ꯀꯥꯔꯦ꯫ ꯃꯇꯧ ꯑꯁꯤ ꯇꯣꯝꯕꯅ ꯎꯕꯅꯤ꯫ ꯇꯣꯝꯕꯅ ꯎꯕꯗ ꯇꯣꯝꯕꯗ ꯂꯥꯏꯙꯤ ꯑꯗꯨꯅ ꯃꯨꯟꯅ ꯌꯦꯡꯂꯛꯈ꯭ꯔꯕꯅꯤ꯫ ꯇꯣꯝꯕ ꯋꯥ ꯂꯥꯟ ꯉꯥꯡꯕ ꯉꯝꯗ꯭ꯔꯦ꯫ ꯃꯍꯥꯛ ꯃꯀ꯭ꯂꯥꯛ ꯐꯥꯎꯕ ꯊꯛꯊꯛ ꯅꯤꯛꯏ꯫ ꯀꯣꯛꯆꯥꯎꯁꯨ ꯑꯣꯟꯊꯣꯔꯛꯏ, ꯀꯣꯛꯆꯥꯎꯁꯨ ꯌꯦꯡꯏ, ꯑꯗꯨꯒ ꯔꯟꯖꯤꯠꯁꯨ ꯌꯦꯡꯏ꯫ ꯔꯟꯖꯤꯠꯇꯤ ꯃꯈꯣꯡꯗ ꯌꯥꯜꯂꯝꯂꯤꯕꯗꯨ ꯎꯕ ꯃꯇꯝꯗ ꯃꯥꯗꯤ ꯃꯈꯣꯡ ꯑꯗꯨ ꯀꯟꯅ ꯀꯟꯅ ꯀꯥꯎꯊꯣꯛꯏ꯫ ꯑꯗꯨꯕꯨ ꯀꯥꯎꯊꯣꯛꯂꯕꯁꯨ ꯃꯃꯥꯏ ꯌꯥꯝꯅ ꯀꯟꯕ ꯂꯥꯏꯙꯤꯅꯤ꯫ ꯔꯟꯖꯤꯠꯅ ꯐꯅ ꯀꯥꯎꯊꯣꯛꯂꯕꯁꯨ ꯃꯍꯥꯛ ꯁꯨꯡꯊꯥ ꯊꯥꯗꯣꯛꯇꯦ, ꯅꯥꯟꯊꯣꯛꯎ ꯍꯥꯏꯕ ꯌꯥꯗꯦ꯫ ꯀꯣꯛꯆꯥꯎꯅꯁꯨ ꯂꯥꯏꯙꯤ ꯑꯗꯨ ꯅꯦꯠꯄꯒ ꯀꯥꯎꯕꯒ ꯅꯥꯟꯊꯣꯛꯅꯕ ꯀꯟꯅ ꯍꯣꯠꯅꯩ꯫ ꯑꯗꯨꯕꯨ ꯇꯥꯟꯖꯥ ꯑꯁꯤꯗ ꯇꯣꯝꯕꯗꯤ ꯃꯇꯦꯡ ꯄꯥꯡꯕ, ꯂꯥꯏꯙꯤ ꯑꯗꯨꯕꯨ ꯅꯥꯟꯊꯣꯛꯅꯕ ꯍꯣꯠꯅꯈꯤꯕ ꯀꯔꯤꯃꯠꯇ ꯌꯥꯎꯗꯦ꯫ ꯇꯣꯉꯥꯟꯕ ꯋꯥꯈꯜ ꯑꯃ ꯇꯧꯔꯛꯏ꯫ ꯀꯥꯗꯨꯗꯒꯤ ꯆꯦꯟꯊꯣꯛꯈ꯭ꯔꯦ꯫ ꯑꯁꯣꯝꯗ ꯑꯅꯤ ꯑꯗꯨꯅ ꯀꯟꯅ ꯂꯥꯛꯅꯔꯤ, ꯀꯟꯅ ꯂꯥꯏꯙꯤ ꯑꯗꯨꯕꯨ ꯅꯥꯟꯊꯣꯛꯅꯕ ꯍꯣꯠꯅꯩ꯫ ꯌꯥꯝꯅ ꯁꯥꯊꯤꯕ, ꯏꯀꯥꯏꯕ ꯀꯔꯤꯃꯠꯇ ꯈꯪꯗꯕ ꯂꯥꯏꯙꯤ ꯍꯥꯏꯕꯗꯨ ꯑꯣꯏꯔꯦ꯫ ꯀꯣꯛꯆꯥꯎꯅ ꯆꯕꯦꯠ ꯆꯕꯦꯠ ꯅꯦꯠꯂꯤ, ꯑꯗꯨꯒ ꯔꯟꯖꯤꯠꯀꯤ ꯃꯈꯣꯡ ꯑꯃꯗ ꯌꯥꯟꯈ꯭ꯔꯕꯁꯨ ꯑꯃꯗꯨꯅꯁꯨ ꯀꯟꯅ ꯀꯟꯅ ꯅꯦꯠꯁꯤꯜꯂꯒ ꯅꯥꯟꯊꯣꯛꯅꯕ ꯍꯣꯠꯅꯩ꯫ ꯃꯈꯨꯠꯅ ꯐꯥꯎꯕ ꯐꯨꯛꯇꯣꯛꯏ꯫ ꯑꯗꯨꯕꯨ ꯐꯨꯛꯇꯣꯛꯄ ꯁꯨꯡꯉꯝ ꯉꯝꯗꯦ꯫ ꯀꯟꯅ ꯅꯞꯁꯤꯟꯗꯨꯅ ꯑꯗꯨꯝ ꯂꯩꯔꯤ꯫ ꯀꯥꯛꯐꯩ ꯇꯤꯟꯐꯥꯅ ꯅꯞꯄꯒꯨꯝꯕꯅꯤ꯫ ꯃꯈꯣꯏꯅ ꯀꯥꯎꯕ ꯈꯨꯗꯤꯡꯒꯤ ꯂꯥꯏꯙꯤ ꯑꯗꯣ ꯅꯣꯛꯐꯦꯠ ꯅꯣꯛꯐꯦꯠ ꯇꯧꯅ ꯃꯈꯣꯏ ꯑꯅꯤꯗ ꯌꯦꯡꯉꯤ꯫ ꯃꯇꯧ ꯑꯁꯤ ꯃꯈꯣꯏ ꯑꯅꯤꯁꯨ ꯀꯤ꯫ ꯑꯗꯨꯕꯨ ꯎꯆꯤꯟ ꯅꯥꯆꯤꯟꯅ ꯀꯣꯟꯅꯊꯪꯗꯗꯤ ꯃꯈꯣꯏ ꯑꯅꯤꯅ ꯉꯝꯗꯨꯅ ꯂꯥꯏꯙꯤ ꯑꯗꯣ ꯅꯥꯟꯊꯣꯛꯂꯦ꯫ ꯅꯥꯟꯊꯣꯛꯂꯕꯁꯨ ꯂꯥꯏꯙꯤ ꯑꯗꯨ ꯂꯣꯡꯅ ꯇꯥꯍꯧꯗ꯭ꯔꯦ, ꯎꯞꯂꯒ ꯇꯥꯍꯧꯔꯤꯕꯅꯤ꯫ ꯆꯦꯟꯊꯣꯔꯛꯄ ꯃꯇꯝꯗ ꯂꯥꯏꯙꯤ ꯑꯗꯨ ꯎꯞꯁꯤꯠ ꯎꯞꯁꯤꯠ ꯇꯧꯔꯒ ꯃꯈꯣꯏ ꯑꯅꯤꯕꯨ ꯇꯥꯟꯅ ꯇꯥꯜꯂꯛꯈꯤ꯫ ꯑꯗꯨꯕꯨ ꯃꯈꯣꯏꯅ ꯆꯦꯟꯊꯣꯔꯛꯄ ꯃꯇꯝꯗꯗꯤ ꯇꯣꯝꯕꯗꯤ ꯀꯔꯤ ꯀꯝꯗꯧꯔꯝꯂꯤ? ꯆꯤꯡꯂꯦꯝꯕꯒꯤ ꯀꯥ ꯑꯗꯨꯒꯤ ꯁꯣ ꯂꯣꯟꯁꯤꯜꯂꯕ ꯀꯥ ꯑꯗꯣ ꯊꯥꯡ ꯑꯃ ꯄꯥꯏꯔꯒ ꯃꯥꯅ ꯁꯣ ꯑꯗꯨ ꯍꯥꯡꯗꯣꯛꯅꯕ, ꯐꯨꯛꯇꯣꯛꯅꯕ ꯀꯟꯅ ꯀꯟꯅ ꯌꯥꯟꯁꯤꯜꯂꯝꯃꯤ꯫ ꯃꯃꯥꯟꯅꯕ ꯑꯅꯤꯅ ꯇꯣꯝꯕꯗ "ꯑꯗꯨꯝꯅ ꯇꯧꯅꯨ, ꯑꯩꯈꯣꯏ ꯆꯦꯜꯍꯧꯔꯁꯤ ꯂꯥꯎ, ꯃꯈꯥꯗ ꯀꯨꯝꯊꯔꯁꯤ ꯂꯥꯎ" ꯍꯥꯏꯗꯨꯅ ꯇꯣꯝꯕꯕꯨ ꯌꯥꯜꯂꯒ ꯆꯤꯡꯏ꯫ ꯇꯣꯝꯕ ꯁꯨꯡꯌꯥ ꯌꯥꯗꯦ꯫ ꯃꯃꯥꯟꯅꯕ ꯑꯅꯤꯅ ꯀꯟꯅ ꯃꯨꯛꯇꯨꯅ, "ꯅꯪ ꯑꯁꯤꯗ ꯂꯩꯔꯕꯗꯤ ꯁꯤꯍꯧꯔꯒꯅꯤ, ꯑꯩꯈꯣꯏ ꯄꯨꯟꯅ ꯑꯋꯥꯕ ꯇꯥꯕ ꯇꯥꯕꯅꯤ꯫ ꯂꯥꯛꯑꯣ, ꯆꯦꯜꯂꯁꯤ, ꯊꯣꯔꯛꯀꯗꯧꯔꯦ, ꯊꯣꯔꯛꯀꯗꯧꯔꯦ" ꯍꯥꯏꯗꯨꯅ ꯃꯥꯕꯨ ꯆꯤꯡꯏ꯫ ꯑꯗꯨꯕꯨ ꯇꯣꯝꯕ ꯀꯥꯗꯨꯒꯤ ꯊꯣꯡ ꯍꯥꯡꯗꯣꯛꯅꯕ ꯍꯣꯠꯅꯈꯤꯕꯗꯨꯅ ꯁꯨꯡꯌꯥ ꯌꯥꯗꯦ꯫ ꯌꯥꯗꯕꯗꯒꯤ ꯑꯅꯤ ꯑꯗꯨꯅ, "ꯅꯪ ꯂꯩꯍꯧꯔꯣ, ꯑꯩꯈꯣꯏ ꯆꯦꯜꯂꯒꯦ" ꯍꯥꯏꯗꯨꯅ ꯆꯦꯟꯊꯣꯔꯛꯏ꯫ ꯑꯗꯨꯕꯨ ꯃꯈꯥꯔꯣꯝꯗ ꯀꯨꯝꯊꯅꯕ ꯊꯣꯡ ꯑꯗꯨ ꯍꯥꯡꯗꯣꯛꯀꯦ ꯇꯧꯕ ꯃꯇꯝꯗ ꯃꯄꯥꯟꯂꯣꯝꯗ ꯃꯁꯥꯅ ꯂꯣꯟꯁꯤꯜꯂꯝꯕꯗꯧꯅ ꯊꯣꯡ ꯑꯗꯨ ꯍꯥꯡꯗꯣꯛꯄ ꯉꯝꯗ꯭ꯔꯦ꯫ ꯃꯅꯨꯡꯗꯒꯤꯗꯤ ꯄꯣꯅꯥ ꯊꯥꯔꯤꯕꯗꯨ ꯍꯥꯡꯗꯣꯛꯂꯕꯅꯤ, ꯑꯗꯨꯕꯨ ꯃꯄꯥꯟꯂꯣꯝꯗꯒꯤꯗꯤ ꯄꯣꯅꯥ ꯑꯗꯨ ꯍꯥꯡꯗꯣꯛꯄ ꯉꯝꯗ꯭ꯔꯦ꯫ ꯃꯁꯤꯁꯨ ꯅꯤꯡꯊꯦꯝꯅ ꯉꯁꯥꯏ ꯃꯔꯛ ꯑꯃꯗ ꯂꯥꯛꯂꯒ ꯇꯧꯔꯝꯕꯅꯤ꯫ ꯃꯄꯥꯟꯂꯣꯝꯗꯒꯤ ꯃꯥꯅ ꯄꯣꯅꯥ ꯑꯁꯦ ꯍꯥꯟꯅ ꯊꯥꯖꯤꯜꯂꯝꯕꯅꯤ꯫ ꯑꯇꯣꯞꯄꯅ ꯇꯧꯔꯝꯕ ꯅꯠꯇꯦ, ꯑꯗꯨꯒ ꯇꯝꯅꯔꯤꯕꯁꯤꯅ ꯇꯧꯍꯟꯕꯁꯨ ꯅꯠꯇꯦ꯫ ꯅꯤꯡꯊꯦꯝꯅ ꯉꯜꯂꯤꯉꯩꯒꯤ ꯃꯇꯝꯗ ꯅꯨꯃꯤꯗꯥꯡ ꯑꯁꯤ ꯃꯈꯣꯏ ꯌꯥꯝꯅ ꯋꯥꯍꯜꯂꯒꯦ, ꯃꯈꯣꯏ ꯆꯦꯟꯊꯣꯔꯛꯇꯅꯕ ꯍꯥꯏꯗꯨꯅ ꯇꯧꯔꯝꯂꯤꯕ ꯃꯥꯅ ꯁꯤꯜꯂꯝꯕ ꯂꯤꯂꯥ ꯉꯥꯛꯇꯅꯤ꯫ ꯃꯃꯥꯟꯅꯕ ꯑꯅꯤꯅ ꯊꯣꯡ ꯑꯗꯨ ꯀꯟꯅ ꯀꯟꯅ ꯅꯝꯈꯥꯏꯗꯨꯅ ꯐꯨꯛꯇꯣꯛꯅꯕ ꯍꯣꯠꯅꯩ, ꯐꯨꯛꯇꯣꯛꯄ ꯉꯝꯗꯦ꯫ ꯑꯁꯣꯝꯗꯗꯤ ꯂꯥꯏꯙꯤ ꯑꯗꯨ ꯎꯁꯤꯠ ꯎꯁꯤꯠ ꯇꯧꯔꯒ ꯊꯣꯔꯛꯄꯗꯨꯅ ꯇꯣꯝꯕꯒꯤ ꯃꯅꯥꯛ ꯌꯧꯁꯤꯜꯂꯛꯂꯦ꯫ ꯃꯃꯥꯟꯅꯕ ꯑꯅꯤꯅ ꯎꯔꯦ꯫ ꯃꯗꯨ ꯎꯕꯗꯒꯤ ꯇꯣꯝꯕꯒꯤ ꯃꯈꯣꯡꯗ ꯌꯥꯟꯒꯗꯧꯔꯦ ꯍꯥꯏꯕꯁꯤ ꯈꯪꯕꯅꯤꯅ ꯃꯈꯣꯏꯅ "ꯇꯣꯝꯕ ꯂꯥꯛꯑꯣ, ꯇꯣꯝꯕ ꯂꯥꯛꯑꯣ, ꯑꯁꯣꯝꯗ ꯆꯦꯜꯂꯛꯑꯣ, ꯑꯁꯣꯝ ꯆꯦꯜꯂꯛꯑꯣ" ꯀꯧꯔꯤ꯫ ꯑꯗꯨꯕꯨ ꯇꯣꯝꯕꯗꯤ ꯁꯣ ꯑꯗꯨ ꯐꯨꯛꯇꯣꯛꯅꯕꯒꯤ ꯋꯥꯈꯜꯗ ꯃꯥꯅ ꯀꯟꯅ ꯀꯟꯅ ꯌꯥꯟꯈꯥꯏꯕꯗꯨꯅ ꯂꯥꯏꯙꯤ ꯑꯗꯨꯅ ꯃꯥꯒꯤ ꯃꯈꯣꯡ ꯃꯅꯥꯛ ꯆꯪꯂꯛꯂ ꯐꯥꯎꯕꯗ ꯍꯟꯅ ꯐꯥꯎꯕ ꯌꯦꯡꯗꯦ, ꯀꯔꯤꯃꯠꯇ ꯅꯥꯆꯨꯡꯗ꯭ꯔꯦ꯫ ꯊꯣꯡ ꯑꯁꯤꯇꯕꯨ ꯍꯥꯡꯕ ꯉꯝꯂꯕꯗꯤ ꯍꯥꯏꯗꯨꯅ ꯇꯣꯝꯕꯅ ꯇꯧꯕꯅꯤ꯫ ꯑꯗꯨꯕꯨ ꯎꯆꯤꯟ ꯅꯥꯆꯤꯟꯅ ꯁꯣ ꯑꯗꯨꯕꯨꯗꯤ ꯐꯛꯀꯥꯏꯕ ꯌꯥꯔꯦ꯫ ꯍꯦꯛ ꯐꯛꯀꯥꯏꯕ ꯌꯥꯕꯗꯒꯤ ꯂꯥꯏꯙꯤ ꯑꯗꯨꯅ ꯃꯥꯒꯤ ꯃꯈꯣꯡꯅ ꯇꯥꯞ ꯌꯥꯟꯈ꯭ꯔꯦ, ꯅꯞꯈ꯭ꯔꯦ꯫ ꯇꯣꯝꯕ ꯄꯣꯅꯥ ꯑꯗꯨ ꯍꯥꯡꯗꯣꯛꯂꯒ ꯃꯥ ꯆꯪꯅꯕ ꯇꯧꯏ꯫ ꯑꯗꯨꯕꯨ ꯂꯥꯏꯙꯤ ꯑꯗꯨꯒꯤ ꯀꯟꯅ ꯌꯥꯟꯕꯗꯨꯅ ꯆꯪꯁꯤꯟꯕ ꯉꯝꯗ꯭ꯔꯦ꯫ ꯑꯗꯨꯕꯨ ꯇꯣꯝꯕꯅ ꯌꯥꯝꯅ ꯀꯟꯅ ꯍꯣꯠꯅꯗꯨꯅ, "ꯌꯥꯜꯂꯣ, ꯅꯪꯅ ꯉꯝꯂꯤ ꯐꯥꯎꯕ ꯀꯟꯅ ꯌꯥꯜꯂꯣ, ꯑꯩꯅ ꯉꯝꯂꯤ ꯐꯥꯎꯕ ꯑꯩ ꯊꯣꯛꯄ ꯉꯝꯅꯕ ꯁꯪꯒꯅꯤ꯫ ꯌꯥꯜꯂꯨ ꯌꯦꯡꯒꯦ, ꯉꯥꯏꯍꯥꯛꯇ ꯉꯥꯏꯔꯦ ꯅꯪ, ꯑꯩꯒꯤ ꯀꯦꯆꯨꯅ, ꯑꯩꯒꯤ ꯀꯦꯆꯨꯅ꯫" ꯋꯥꯍꯩꯁꯤ ꯍꯥꯏꯔ ꯍꯥꯏꯔꯒ ꯇꯣꯝꯕꯗꯤ ꯃꯈꯣꯡ ꯑꯗꯨ ꯁꯤꯠꯂ ꯁꯤꯠꯂꯒ ꯑꯗꯨꯝ ꯆꯪꯈ꯭ꯔꯦ꯫ ꯃꯃꯥꯟꯅꯕ ꯑꯅꯤꯅ ꯑꯁꯣꯝꯒꯤ ꯊꯣꯡꯖꯤꯟ ꯃꯄꯥꯟꯗꯒꯤ ꯀꯤꯅ ꯀꯤꯅ ꯌꯦꯡꯕꯅꯤ꯫ ꯑꯗꯨꯕꯨ ꯇꯣꯝꯕꯒꯤ ꯃꯇꯧ ꯑꯁꯤꯗ ꯃꯈꯣꯏꯁꯨ ꯉꯛꯏ꯫ ꯀꯔꯤꯒꯤ ꯁꯣ ꯐꯛꯀꯥꯏꯔꯤꯕꯅꯣ, ꯀꯔꯤꯒꯤ ꯃꯅꯨꯡꯗ ꯆꯪꯂꯤꯕꯅꯣ ꯍꯥꯏꯗꯨꯅ ꯃꯈꯣꯏꯁꯨ ꯉꯛꯏ꯫ ꯃꯈꯣꯏ ꯉꯥꯏꯍꯥꯛꯇꯪ ꯉꯛꯅ ꯑꯗꯨꯝ ꯌꯦꯡꯉꯤ꯫ ꯑꯗꯨꯕꯨ ꯃꯅꯨꯡꯗ ꯂꯥꯏꯙꯤ ꯑꯗꯨꯅ ꯃꯈꯣꯡꯅ ꯌꯥꯜꯂꯒ ꯆꯪꯈꯤꯕ ꯇꯣꯝꯕ ꯁꯨꯡꯊꯣꯛ ꯊꯣꯔꯛꯄ ꯀꯧꯕ ꯂꯩꯇ꯭ꯔꯦ꯫ ꯃꯤꯅꯤꯠ 5-10 ꯍꯦꯟꯈ꯭ꯔꯦ, ꯄꯨꯡꯈꯥꯏꯃꯨꯛ ꯐꯥꯔꯛꯀꯗꯧꯔꯦ꯫ ꯑꯁꯣꯝꯅ ꯇꯝꯅꯔꯝꯕ ꯀꯤꯍꯜꯂꯝꯕ ꯀꯌꯥ ꯑꯗꯨꯁꯨ ꯖꯤꯞ ꯂꯥꯎꯈ꯭ꯔꯕꯅꯤ꯫ ꯃꯃꯥꯟꯅꯕ ꯑꯅꯤꯗꯣ ꯉꯛꯂꯛꯏ꯫ "ꯑꯦ, ꯀꯔꯤꯃꯠꯇ ꯇꯧꯈꯤꯗ꯭ꯔꯦꯅꯦ꯫ ꯇꯣꯝꯕꯁꯨ ꯋꯥ ꯂꯥꯜ ꯑꯝꯇ ꯉꯥꯡꯂꯛꯇ꯭ꯔꯦ꯫ ꯃꯅꯨꯡꯗ ꯃꯥꯕꯨ ꯁꯤꯔꯒ ꯇꯥꯈ꯭ꯔꯕ ꯖꯥꯠꯂꯥ? ꯂꯥꯏꯙꯤ ꯑꯗꯨꯅ ꯆꯞꯄꯗꯒꯤ ꯃꯔꯩ ꯇꯤꯡꯊꯣꯛꯇꯨꯅ ꯁꯤꯔꯕ ꯖꯥꯠꯂꯅꯦ? ꯑꯃꯨꯛꯇ ꯌꯦꯡꯁꯤꯔꯥ? ꯑꯃꯨꯛꯇ ꯌꯦꯡꯁꯤꯔꯥ?" ꯑꯃꯅ ꯍꯥꯏꯔꯛꯄꯗ ꯑꯃꯅ ꯈꯔ ꯁꯥꯎꯅ ꯈꯨꯝꯃꯤ꯫ "ꯃꯗꯨꯒꯤ ꯅꯨꯄꯥꯗꯨ ꯉꯥꯎꯅꯤꯅꯦ꯫ ꯃꯥꯅꯅꯦ ꯖꯥꯠ ꯖꯥꯠ ꯊꯣꯛꯍꯜꯂꯤꯕ꯫ ꯑꯗꯨꯕꯨ ꯑꯩꯈꯣꯏ ꯄꯨꯟꯅ ꯂꯩꯃꯤꯟꯅꯕꯅꯤ꯫ ꯌꯦꯡꯁꯤꯔꯥ? ꯌꯦꯡꯁꯤꯔꯥ?" ꯃꯈꯣꯏ ꯑꯅꯤ ꯃꯥꯟꯅꯗꯨꯅ ꯀꯦꯔꯨ ꯀꯦꯔꯨ ꯀꯤꯅ ꯀꯤꯅ ꯌꯦꯡꯂ ꯌꯦꯡꯂꯒ ꯑꯗꯨꯝ ꯆꯠꯂꯛꯏ꯫ ꯆꯤꯡꯂꯦꯝꯕꯒꯤ ꯀꯥꯗꯨꯒꯤ ꯍꯦꯛ ꯊꯣꯡꯖꯤꯟ ꯃꯄꯥꯟꯗꯒꯤ ꯃꯅꯨꯡꯂꯣꯝꯗ ꯇꯣꯝꯕꯗꯨ ꯀꯩꯗꯧꯔꯤꯕꯅꯣ ꯍꯥꯏꯗꯨꯅ ꯃꯈꯣꯏꯅ ꯌꯦꯡꯉꯤ꯫ ꯑꯗꯨꯕꯨ ꯇꯣꯝꯕꯗꯤ ꯆꯤꯡꯂꯦꯝꯕꯒꯤ ꯀꯥꯒꯤ ꯐꯃꯨꯡ ꯑꯗꯨꯒꯤ ꯃꯊꯛꯇ ꯂꯣꯡꯅ ꯇꯥꯅ ꯋꯥꯟꯊꯔꯤ꯫ ꯃꯥꯒꯤ ꯃꯊꯛꯇ ꯂꯥꯏꯔꯤꯛ ꯑꯃ ꯂꯩꯔꯤ꯫ ꯑꯁꯣꯝ ꯅꯥꯀꯟꯗ ꯂꯩꯔꯤꯕ ꯎꯄꯨ ꯑꯗꯨꯁꯨ ꯊꯣꯡ ꯍꯥꯡꯗꯣꯛꯏ꯫ ꯂꯥꯏꯔꯤꯛ ꯑꯗꯨꯅ ꯇꯣꯝꯕꯒꯤ ꯃꯊꯕꯥꯛꯇ ꯎꯞꯁꯤꯟꯗꯨꯅ ꯊꯝꯂꯤ꯫ ꯇꯣꯝꯕꯅ ꯐꯃꯨꯡꯗ ꯋꯥꯟꯊꯔꯤ꯫ ꯑꯗꯨꯒ ꯀꯥꯡꯊꯣꯜ ꯑꯗꯨꯒꯤ ꯍꯦꯛ ꯃꯈꯥꯗꯅ ꯉꯁꯥꯏꯒꯤ ꯂꯥꯏꯙꯤ ꯑꯗꯣ꯫ ꯃꯅꯥꯛꯇ ꯀꯅꯥꯒꯨꯝꯕ ꯑꯃꯠꯇꯁꯨ ꯂꯩꯕ ꯎꯗꯦ꯫ ꯎꯗ꯭ꯔꯕꯁꯨ ꯂꯥꯏꯙꯤ ꯑꯗꯨꯕꯨ ꯀꯅꯥꯒꯨꯝꯕ ꯑꯃꯅ ꯁꯥꯐꯨ ꯀꯟꯅ ꯀꯟꯅ ꯐꯨꯕ ꯌꯩꯕꯗꯧꯅ ꯃꯁꯥ ꯃꯇꯣꯝꯇ ꯆꯩꯅꯥ ꯈꯥꯡꯅ "ꯑꯌꯥ! ꯑꯥ! ꯑꯥ!" ꯇꯧꯔ ꯇꯧꯔꯒ ꯃꯥꯏꯊꯣꯡ ꯑꯗꯨ ꯑꯣꯟꯊꯣꯛ ꯑꯣꯟꯊꯣꯛ ꯑꯗꯨꯝ ꯈꯥꯡꯂꯤ꯫ ꯃꯇꯧ ꯑꯁꯦ ꯃꯈꯣꯏ ꯑꯅꯤ ꯌꯥꯝꯅ ꯉꯛꯏ꯫ ꯀꯤꯁꯨ ꯀꯤ, ꯑꯗꯨꯒ ꯇꯣꯝꯕꯅ ꯐꯃꯨꯡꯗꯨꯒꯤ ꯃꯊꯛꯇ ꯇꯥꯔꯤꯕ ꯃꯇꯧ ꯑꯁꯤꯗ ꯃꯈꯣꯏ ꯉꯛꯏ꯫ ꯑꯗꯨꯕꯨ ꯇꯧꯔꯤꯕꯁꯤꯡ ꯑꯁꯤꯗꯤ ꯇꯣꯝꯕꯒꯤ ꯀꯦꯆꯨ ꯊꯣꯔꯛꯈ꯭ꯔꯕꯅꯤ꯫ ꯇꯣꯝꯕꯅ ꯌꯥꯝꯅ ꯋꯥꯅ ꯎꯄꯨꯗꯨꯒꯤ ꯃꯅꯨꯡꯗꯒꯤ ꯂꯥꯏꯔꯤꯛ ꯑꯗꯨ ꯂꯧꯊꯣꯔꯛꯏ꯫ ꯑꯗꯨꯒ ꯐꯃꯨꯡꯗꯨꯗ ꯊꯝꯂꯒ ꯃꯥꯅ ꯂꯥꯏꯔꯤꯛ ꯑꯗꯨꯒꯤ ꯃꯔꯣꯜꯁꯤꯡ ꯁꯣꯜꯂꯤ, ꯑꯗꯨꯒ ꯃꯥꯅ ꯀꯦꯖꯨꯕꯤꯕꯨ ꯀꯧꯊꯣꯛꯏ꯫ ꯍꯟꯖꯤꯟ ꯍꯟꯖꯤꯟ ꯀꯧꯏ꯫ ꯑꯍꯥꯟꯕꯗ ꯄꯥꯛ ꯊꯣꯔꯛꯈꯤꯕ ꯂꯩꯇꯦ꯫ ꯇꯥꯟꯖꯥ ꯑꯁꯤꯗ ꯂꯥꯏꯙꯤ ꯑꯗꯨꯅ ꯇꯣꯝꯕꯒꯤ ꯃꯈꯣꯡꯗ ꯀꯟꯅ ꯆꯤꯛꯈꯤꯕꯅꯤ꯫ ꯆꯩꯅꯥ ꯈꯥꯡꯂꯕꯁꯨ ꯈꯥꯡꯅ ꯇꯣꯝꯕꯅ "ꯊꯣꯔꯛꯄꯤꯌꯨ, ꯊꯣꯔꯛꯄꯤꯌꯨ" ꯍꯥꯏꯗꯨꯅ ꯀꯧꯊꯣꯛꯈꯤ꯫ ꯀꯣꯟꯅꯊꯪꯗ ꯀꯦꯆꯨꯕꯤ ꯊꯣꯔꯛꯏ꯫ ꯃꯥ ꯍꯦꯛ ꯊꯣꯔꯛꯄꯒꯗꯤ ꯇꯣꯝꯕ ꯍꯔꯥꯎꯕꯣꯏ ꯀꯔꯤꯑꯣꯏ ꯑꯗꯨꯝ ꯋꯥꯟꯊꯗꯨꯅ ꯂꯥꯏꯔꯤꯛ ꯑꯗꯨꯅ ꯃꯥꯒꯤ ꯃꯊꯛꯇ ꯀꯨꯞꯁꯤꯜꯂꯒ ꯇꯥꯈꯤ꯫ ꯃꯥꯒꯤ ꯑꯣꯖꯥꯗ ꯑꯁꯨꯝꯅ ꯂꯥꯏꯙꯤ ꯑꯗꯨꯅ ꯆꯩꯅꯥ ꯄꯤꯔꯝꯕ, ꯋꯥꯍꯜꯂꯝꯕ ꯀꯌꯥ ꯑꯁꯤꯗ ꯀꯦꯆꯨꯕꯤ ꯌꯥꯝꯅ ꯁꯥꯎꯈꯤ꯫ ꯃꯁꯤꯗꯒꯤ ꯂꯥꯏꯙꯤ ꯑꯗꯨꯕꯨ ꯃꯥꯅ ꯀꯥꯡꯊꯣꯟꯗꯨꯒꯤ ꯃꯈꯥꯗ ꯀꯤꯠ ꯅꯝꯂꯒ, "ꯑꯩꯒꯤ ꯑꯣꯖꯥ ꯐꯨꯕ ꯌꯥꯕ꯭ꯔꯥ? ꯑꯩꯒꯤ ꯑꯣꯖꯥꯗ ꯆꯩꯊꯦꯡ ꯄꯤꯕ ꯌꯥꯕ꯭ꯔꯥ? ꯑꯩꯁꯤ ꯀꯔꯤ ꯑꯣꯏꯅ ꯎꯏ? ꯑꯩꯁꯤ ꯀꯔꯤ ꯑꯣꯏꯅ ꯎꯏ?" ꯍꯥꯏꯗꯨꯅ ꯃꯥꯅ ꯌꯩꯕ ꯌꯥꯕ ꯌꯩꯔꯤ꯫ ꯇꯧꯔꯤꯕ ꯃꯇꯧ ꯑꯁꯦ ꯀꯣꯛꯆꯥꯎ ꯑꯃꯗꯤ ꯔꯟꯖꯤꯠꯅ ꯎꯗꯕꯒꯤ ꯋꯥꯅꯤ꯫ ꯃꯁꯤꯒꯤꯁꯨ ꯃꯊꯛꯇ ꯀꯦꯆꯨꯕꯤ ꯍꯦꯟꯅ ꯊꯋꯥꯏ ꯆꯥꯛꯈ꯭ꯔꯕꯅꯤ꯫ ꯃꯥꯒꯤ ꯑꯣꯖꯥꯒꯤ ꯃꯈꯣꯡꯗ ꯄꯣꯝꯈꯠꯂꯤꯕ, ꯃꯥꯅ ꯆꯩꯅꯥ ꯈꯥꯡꯅ ꯋꯥꯟꯊꯔꯤꯕ, ꯃꯥꯒꯤ ꯋꯥꯈꯜ ꯃꯑꯣꯡ ꯃꯇꯧ ꯑꯁꯤ ꯀꯦꯆꯨꯕꯤꯗꯤ ꯑꯗꯨꯝ ꯎꯕꯗ ꯈꯪꯂꯕꯅꯤ꯫ ꯑꯁꯥꯎꯕꯗꯨꯅ ꯃꯥꯅ ꯀꯟꯅ ꯀꯟꯅ ꯌꯩꯔꯤ, ꯊꯤꯜꯂꯤ꯫ "ꯅꯈꯣꯏ ꯂꯥꯏ ꯁꯥꯟꯅꯕ, ꯂꯥꯏ ꯇꯝꯅꯕꯁꯤꯡꯁꯤꯗ ꯍꯥꯠꯂꯒꯦ, ꯍꯥꯠꯂꯒꯦ" ꯍꯥꯏꯗꯨꯅ ꯃꯥꯅ ꯌꯩꯕ ꯌꯥꯕ ꯌꯩꯔꯤ꯫ ꯈꯨꯗꯤꯡꯃꯛ ꯈꯪꯉꯤ ꯑꯇꯣꯞꯄꯅ ꯊꯥꯔꯛꯄꯅꯤ ꯍꯥꯏꯕꯁꯦ꯫ ꯑꯁꯣꯝꯗꯗꯤ ꯅꯤꯡꯊꯦꯝ ꯑꯃꯗꯤ ꯃꯥꯒꯤ ꯃꯄꯨꯗꯤ ꯋꯥꯈꯜ ꯌꯥꯝꯅ ꯅꯨꯡꯉꯥꯏꯈ꯭ꯔꯕꯅꯤ꯫ ꯃꯈꯣꯏꯅ ꯇꯧꯈꯤꯕ ꯊꯕꯛꯁꯤꯡ ꯃꯥꯏ ꯄꯥꯛꯂꯒꯅꯤ꯫ ꯑꯃꯨꯛ ꯍꯟꯅ ꯃꯐꯝ ꯑꯁꯤꯗ ꯂꯥꯛꯂꯒ ꯃꯈꯣꯏꯅ ꯂꯥꯏ ꯊꯣꯛꯄ ꯂꯥꯏ ꯇꯝꯅꯕꯁꯤꯡꯕꯨ ꯐꯥꯖꯤꯟꯕꯤꯕ ꯁꯥꯗꯨꯅ ꯄꯩꯁꯥ ꯍꯦꯟꯅꯁꯨ ꯇꯥꯟꯕ ꯐꯪꯂꯒꯅꯤ꯫ ꯑꯗꯨꯒ ꯅꯤꯡꯊꯦꯝ ꯃꯁꯥꯃꯛꯀꯤꯁꯨ ꯃꯥꯒꯤ ꯅꯤꯡꯕ ꯊꯨꯡꯂꯒꯅꯤ꯫ ꯃꯁꯤ ꯈꯨꯗꯤꯡꯃꯛꯁꯤꯡ ꯑꯁꯤ ꯅꯤꯡꯊꯦꯝꯅ ꯈꯟꯈꯤꯕ ꯉꯥꯛꯇꯅꯤ꯫ ꯇꯣꯝꯕꯗꯤ ꯃꯔꯛ ꯃꯔꯛꯇ ꯀꯣꯛ ꯆꯤꯛꯄꯤ ꯀꯣꯛ ꯉꯥꯎꯕꯤ ꯍꯧꯕꯗꯨꯅ ꯂꯥꯏꯔꯤꯛ ꯄꯥꯕ ꯈꯣꯠꯄ ꯀꯔꯤꯃꯠꯇ ꯌꯥꯔꯔꯣꯏ ꯍꯥꯏꯗꯨꯅ ꯈꯟꯕꯅꯤ꯫ ꯑꯗꯨꯕꯨ ꯈꯨꯗꯤꯡꯃꯛꯁꯤꯡ ꯑꯁꯤꯗꯤ ꯀꯦꯖꯨ ꯊꯣꯔꯛꯄꯅ ꯍꯥꯟꯕꯗꯒꯤ ꯃꯈꯣꯏꯅ ꯇꯧꯔꯤꯕ ꯊꯕꯛꯁꯤꯡ ꯃꯥꯏꯊꯤꯕ ꯍꯥꯏꯕꯗꯨ ꯑꯣꯏꯔꯛꯂꯕꯅꯤ꯫ ꯂꯥꯏꯙꯤ ꯑꯁꯤꯃꯛꯁꯨ ꯅꯤꯡꯊꯦꯝꯅ ꯉꯜꯂꯤꯉꯩꯒꯤ ꯃꯇꯝꯗ ꯂꯥꯛꯇꯨꯅ ꯇꯣꯝꯕꯒꯤ ꯇꯨꯝꯂꯤꯕ ꯐꯃꯨꯡ ꯑꯗꯨꯒꯤ ꯃꯈꯥꯗ ꯃꯥꯅ ꯊꯝꯂꯤꯕꯗꯨ ꯌꯥꯝꯅ ꯄꯤꯁꯛ ꯄꯤꯛꯄ ꯂꯥꯏꯙꯤ ꯃꯆꯥ ꯑꯃꯅꯤ꯫ ꯃꯈꯣꯏꯒꯤ ꯀꯜꯂꯕ ꯃꯍꯩꯅ ꯄꯨꯡ ꯈꯔꯒꯤ ꯃꯇꯨꯡꯗ ꯑꯆꯧꯕ ꯂꯥꯏꯙꯤ ꯑꯣꯜꯂꯛꯇꯨꯅ ꯃꯗꯨꯗ ꯂꯥꯏꯒꯤ ꯊꯋꯥꯏ ꯇꯣꯡꯁꯤꯟꯗꯨꯅ ꯁꯥꯊꯤꯕ ꯁꯛꯂꯣꯟ ꯀꯌꯥ ꯑꯃ ꯂꯧꯍꯟꯕ ꯁꯥꯊꯤꯕ ꯂꯥꯏꯙꯤꯅꯤ꯫ ꯑꯗꯨꯕꯨ ꯍꯧꯖꯤꯛꯇꯤ ꯂꯥꯏꯙꯤ ꯑꯗꯨ ꯄꯨꯡꯄꯣꯞ ꯄꯣꯞꯂꯦ꯫ ꯌꯩꯕ ꯌꯥꯕ ꯌꯩꯔꯤ, ꯋꯥ ꯍꯪꯂ ꯍꯪꯂꯒ ꯁꯤꯕꯥꯏꯅ ꯄꯨꯂꯤꯁꯅ ꯋꯥꯔꯛꯄꯗꯧꯅ ꯇꯧꯕ ꯃꯑꯣꯡ ꯃꯇꯧ ꯑꯗꯨꯒ ꯆꯞ ꯃꯥꯟꯅꯅ ꯀꯦꯆꯨꯕꯤꯅ ꯅꯣꯛꯐꯦꯠ ꯅꯣꯛꯐꯦꯠ ꯇꯧꯅ, "ꯐꯅꯗꯨꯝ ꯅꯨꯡꯉꯥꯏꯅꯦ, ꯃꯁꯤꯗꯤ ꯌꯩꯕ ꯐꯅꯗꯨꯝ ꯅꯨꯡꯉꯥꯏꯅꯦ" ꯍꯥꯏꯗꯨꯅ ꯇꯤꯡꯈꯠꯇꯅ ꯌꯩꯔꯤ, ꯇꯤꯡꯈꯠꯇꯅ ꯀꯥꯎꯔꯤ, ꯐꯨꯔꯤ꯫ ꯎꯆꯤꯟ ꯅꯥꯆꯤꯟꯅ ꯂꯥꯏꯙꯤ ꯑꯗꯨ ꯐꯨꯕ ꯌꯥꯕ ꯐꯨꯕ ꯂꯣꯏꯔꯕ ꯇꯨꯡ ꯀꯦꯆꯨꯕꯤꯅ ꯁꯥꯎꯗꯨꯅ, "ꯅꯪ ꯌꯦꯡꯉꯣ, ꯂꯪꯊꯣꯛꯈꯤꯕ ꯇꯥꯕꯅꯤ ꯅꯪ꯫ ꯑꯩꯅ ꯀꯩꯗꯧꯒꯦ ꯌꯦꯡꯉꯣ, ꯂꯪꯊꯣꯛꯀꯦ ꯅꯪ꯫" ꯑꯁꯨꯝꯅꯃꯛ ꯂꯥꯏꯙꯤ ꯑꯗꯨꯒꯤ ꯃꯈꯣꯡꯗ ꯄꯥꯏꯔꯒ ꯃꯥꯅ ꯑꯁꯣꯝ ꯃꯄꯥꯟꯂꯣꯝꯗ ꯂꯪꯊꯣꯛꯀꯦ ꯍꯥꯏꯗꯨꯅ ꯊꯣꯔꯛꯏ꯫ ꯃꯈꯣꯏ ꯑꯅꯤꯒꯤ ꯃꯤꯠꯇꯗꯤ ꯂꯥꯏꯙꯤ ꯑꯗꯣ ꯐꯠ ꯐꯠ ꯍꯥꯏꯗꯨꯅ ꯆꯩꯅꯥ ꯈꯥꯡꯂꯝꯕꯗꯨ ꯍꯧꯖꯤꯛꯇꯤ ꯃꯊꯛꯂꯣꯝꯗꯅ ꯄꯥꯏꯈꯠꯂꯛꯏ, ꯇꯥꯎꯈꯠꯂꯛꯏ꯫ ꯄꯥꯏꯔꯤꯕꯗꯨꯗꯤ ꯑꯁꯣꯝꯗ ꯀꯦꯆꯨꯕꯤꯅ ꯃꯈꯣꯡꯗ ꯌꯥꯟꯕꯒꯤ ꯄꯥꯏꯔꯤꯕꯅꯤ꯫ ꯃꯇꯧ ꯑꯁꯤ ꯎꯕꯗ ꯃꯈꯣꯏ ꯑꯅꯤ ꯆꯦꯟꯊꯣꯛꯀꯦ ꯇꯧꯏ꯫ ꯑꯗꯨꯕꯨ ꯀꯦꯆꯨꯕꯤꯅ, "ꯀꯤꯅꯨ, ꯀꯤꯅꯨ, ꯆꯦꯟꯒꯅꯨ!" ꯃꯥꯅꯗꯤ ꯂꯥꯎꯖꯩ, ꯃꯈꯣꯏ ꯑꯅꯤꯅ ꯎꯗꯕꯒꯤꯅꯤ꯫ ꯑꯗꯨꯕꯨ ꯆꯦꯟꯗꯤ ꯆꯦꯟꯊꯣꯛꯇ꯭ꯔꯦ꯫ ꯅꯥꯀꯜ ꯑꯃꯗ ꯊꯩꯗꯣꯛꯏ, ꯃꯈꯣꯏ ꯑꯅꯤ ꯃꯤꯠ ꯈꯨꯝꯖꯤꯜꯂꯤ꯫ ꯃꯈꯣꯏꯗ ꯀꯔꯤ ꯇꯧꯔꯛꯀꯗꯕꯅꯣ ꯍꯥꯏꯗꯨꯅ ꯌꯦꯡꯏ꯫ ꯑꯗꯨꯕꯨ ꯃꯈꯣꯏ ꯑꯅꯤꯅ ꯃꯤꯠ ꯈꯨꯝꯂꯤꯉꯩ ꯑꯗꯨꯝ ꯂꯥꯏꯙꯤ ꯑꯗꯨꯒꯤ ꯃꯈꯣꯡ ꯄꯥꯏꯔꯒ ꯍꯧꯖꯤꯛꯀꯤ ꯀꯦꯆꯨꯕꯤꯗꯤ ꯆꯦꯟꯊꯣꯛꯈ꯭ꯔꯦ꯫ ꯑꯗꯨꯒ ꯑꯁꯣꯝꯗ ꯉꯁꯥꯏ ꯂꯥꯏ ꯊꯣꯛꯂꯝꯕ ꯃꯃꯤ ꯁꯥꯃꯤ ꯑꯣꯏꯅ ꯎꯍꯜꯂꯝꯕ ꯊꯣꯡꯅꯥꯎ ꯑꯗꯨ ꯃꯥꯅ ꯍꯥꯡꯗꯣꯛꯇꯨꯅ ꯂꯥꯏꯙꯤ ꯑꯗꯣ ꯌꯥꯝꯅ ꯁꯥꯟꯅ ꯂꯪꯈꯤꯔꯝꯃꯤ꯫ ꯑꯁꯨꯝꯅ ꯂꯥꯏꯙꯤ ꯑꯗꯨ ꯃꯄꯥꯟꯗ ꯇꯥꯈ꯭ꯔꯦ꯫ ꯃꯈꯣꯏ ꯑꯅꯤ ꯃꯃꯤꯠ ꯎꯏꯁꯤꯜꯂꯝꯕꯗꯨ ꯄꯥꯡꯊꯣꯛꯇꯨꯅ ꯌꯦꯡꯉꯤ꯫ "ꯀꯗꯣꯝꯗ, ꯀꯗꯣꯝꯗꯅꯣ? ꯀꯗꯣꯝ ꯄꯥꯏꯈ꯭ꯔꯦ? ꯀꯗꯣꯝ ꯄꯥꯏꯈ꯭ꯔꯦ?" ꯑꯃꯨꯛ ꯍꯟꯅ ꯆꯪꯂꯛꯈꯤꯗ꯭ꯔꯦ꯫ ꯀꯦꯆꯨꯕꯤꯒꯤ ꯃꯁꯛ ꯎꯗꯕꯒꯤ ꯃꯈꯣꯏꯅ ꯍꯦꯟꯅ ꯀꯤꯔꯤꯕꯅꯤ꯫ ꯃꯈꯣꯏ ꯑꯅꯤ ꯍꯧꯖꯤꯛ ꯐꯥꯎꯕ ꯇꯥꯗꯨꯅ ꯂꯩꯔꯤꯕ ꯇꯣꯝꯕꯒꯤ ꯃꯅꯥꯛꯇꯁꯨ ꯆꯪꯕ ꯉꯝꯗꯦ꯫ ꯑꯁꯣꯝ ꯅꯥꯀꯟꯗ ꯄꯥꯏꯊꯣꯛꯈ꯭ꯔꯤꯕ ꯂꯥꯏꯙꯤ ꯑꯗꯨꯒꯤ ꯃꯥꯏꯀꯩ ꯑꯗꯣꯝꯗ ꯌꯦꯡꯂꯒ ꯑꯗꯨꯝ ꯂꯩꯔꯤ꯫ ꯀꯦꯆꯨꯕꯤ ꯆꯪꯁꯤꯜꯂꯛꯏ, ꯑꯗꯨꯒ ꯃꯥꯒꯤ ꯑꯣꯖꯥ ꯑꯗꯨꯕꯨ ꯂꯦꯡꯍꯜ ꯂꯦꯡꯍꯜ ꯃꯥꯅ ꯀꯧꯔꯤ꯫ ꯃꯥꯒꯤꯗꯤ ꯑꯣꯖꯥꯁꯨꯅꯤ, ꯃꯔꯨꯞꯁꯨꯅꯤ, ꯑꯗꯨꯒ ꯌꯥꯝꯅ ꯅꯨꯡꯁꯤꯕ ꯃꯤ ꯑꯃꯁꯨ ꯑꯣꯏꯔꯤ꯫ ꯃꯥꯅ ꯀꯧꯔꯤ, "ꯇꯣꯝꯕ, ꯇꯣꯝꯕ, ꯍꯧꯒꯠꯂꯣ, ꯍꯧꯒꯠꯂꯣ, ꯅꯪ ꯁꯣꯛꯄ ꯌꯥꯔꯣꯏꯌꯦ, ꯅꯪꯗꯤ ꯑꯩꯒꯤ ꯑꯣꯖꯥꯅꯦ꯫ ꯅꯪꯅ ꯑꯩꯕꯨ ꯇꯥꯏꯕꯪ ꯃꯤꯔꯝꯂꯦꯟꯗ ꯂꯩꯍꯟꯕꯅꯤ꯫ ꯅꯪ ꯀꯩꯁꯨꯝ ꯇꯧꯔꯣꯏꯌꯦ꯫ ꯍꯧꯒꯠꯂꯣ, ꯇꯣꯝꯕ, ꯇꯣꯝꯕ, ꯍꯧꯒꯠꯂꯣ, ꯍꯧꯒꯠꯂꯣ꯫" ꯇꯣꯏꯅ ꯇꯣꯏꯅ ꯀꯧꯔꯨꯕꯗ ꯇꯣꯝꯕ ꯒ꯭ꯌꯥꯟ ꯇꯥꯗ꯭ꯔꯦ꯫ ꯑꯗꯨꯕꯨ ꯇꯣꯝꯕꯒꯤ ꯃꯀꯣꯛꯇ ꯀꯦꯆꯨꯕꯤꯅ ꯍꯥꯏꯐꯦꯠꯇꯪ ꯊꯦꯡꯕ ꯃꯇꯝꯗ ꯃꯥꯅ ꯈꯪꯂꯦ, ꯃꯉꯣꯟꯗ ꯆꯩꯊꯦꯡ ꯆꯩꯅꯥ ꯑꯗꯨ ꯐꯥꯎꯔꯔꯦ꯫ ꯇꯣꯝꯕꯗ ꯃꯥꯒꯤ ꯃꯀꯣꯛꯇ ꯀꯔꯤꯒꯨꯝꯕ ꯈꯔ ꯂꯩꯁꯤꯟꯕꯗꯒꯤ ꯋꯥꯈꯜ ꯑꯁꯤꯗ ꯄꯨꯕ ꯊꯥꯡꯕ ꯉꯝꯗꯕ ꯑꯋꯥꯕ ꯀꯌꯥ ꯑꯃ ꯌꯥꯎꯔꯤꯕ, ꯃꯥꯒꯤ ꯃꯀꯣꯛꯇ ꯃꯀꯣꯛ ꯆꯤꯛꯄꯤ ꯑꯋꯥꯕ ꯀꯌꯥ ꯑꯃ ꯐꯥꯎꯔꯤꯕꯁꯦ ꯄꯨꯟꯅ ꯀꯦꯆꯨꯕꯤꯅ ꯎꯔꯦ꯫ ꯃꯁꯤ ꯎꯕꯗꯒꯤ ꯀꯦꯆꯨꯕꯤ ꯑꯃꯨꯛ ꯍꯦꯟꯅ ꯁꯥꯎꯕ ꯍꯦꯜꯂꯦ꯫ "ꯑꯆꯥ ꯆꯥ, ꯑꯩꯒꯤ ꯑꯣꯖꯥꯗꯕꯨ ꯑꯁꯤꯒꯨꯝꯕ ꯐꯠꯇꯕ ꯃꯍꯩ ꯊꯥꯖꯤꯟꯕ? ꯑꯦ, ꯈꯪꯒꯅꯤ, ꯅꯈꯣꯏ ꯈꯪꯒꯅꯤ꯫" ꯃꯍꯥꯛꯇꯤ ꯁꯥꯎꯕꯗꯨꯅ ꯃꯁꯥ ꯃꯇꯣꯝꯇ ꯀꯟꯅ ꯁꯣꯜꯂꯤ꯫ ꯑꯗꯨꯒ ꯃꯥꯅ ꯑꯃꯨꯛ ꯃꯥꯒꯤ ꯇꯣꯝꯕꯒꯤ ꯃꯀꯣꯛꯇ ꯃꯔꯥꯏꯕꯛꯇ ꯇꯞꯅ ꯇꯞꯅ ꯅꯥꯟꯊꯩ꯫ ꯍꯥꯟꯅꯒꯤ ꯀꯣꯛ ꯆꯤꯛꯄꯤ, ꯀꯣꯛ ꯉꯥꯎꯕꯤ, ꯑꯋꯥꯕ ꯋꯥꯈꯜ ꯀꯌꯥ ꯑꯃ ꯂꯩꯔꯤꯕꯗꯨ ꯀꯣꯛꯅꯕ ꯃꯥꯅ ꯅꯥꯟꯕꯤꯔꯤꯅꯤ꯫ ꯑꯁꯨꯝꯅ ꯃꯤꯀꯨꯞ ꯈꯔꯒꯤ ꯃꯇꯨꯡꯗꯗꯤ ꯇꯣꯝꯕ ꯒ꯭ꯌꯥꯟ ꯂꯥꯛꯏ, ꯒ꯭ꯌꯥꯟ ꯇꯥꯔꯛꯏ꯫ ꯇꯣꯝꯕꯅ ꯒ꯭ꯌꯥꯟ ꯇꯥꯔꯛꯇꯨꯅ ꯃꯥꯒꯤ ꯊꯕꯥꯛꯇ ꯊꯝꯂꯤꯕ ꯂꯥꯏꯔꯤꯛ ꯑꯗꯨ ꯂꯧꯊꯣꯛꯇꯨꯅ ꯃꯥꯅ ꯂꯦꯡꯂꯛꯄ ꯃꯇꯝ ꯑꯁꯤꯗ ꯑꯁꯣꯝ ꯊꯣꯡꯖꯤꯟ ꯃꯄꯥꯟꯗ ꯀꯤꯅ ꯀꯤꯅ ꯂꯩꯔꯤꯕ ꯔꯟꯖꯤꯠ ꯑꯃꯗꯤ ꯀꯣꯛꯆꯥꯎꯁꯨ ꯇꯣꯝꯕꯅ ꯂꯦꯡꯂꯛꯄꯗꯨ ꯎꯕ ꯃꯇꯝꯗ ꯃꯈꯣꯏꯅ ꯆꯦꯟꯁꯤꯜꯂꯤ꯫ ꯑꯗꯨꯒ ꯇꯣꯝꯕꯗ, "ꯇꯣꯝꯕ, ꯅꯪ ꯐꯔꯕꯣ? ꯅꯪ ꯐꯔꯕꯣ?" ꯑꯁꯨꯝꯅ ꯍꯥꯏꯔꯤ꯫ ꯑꯁꯨꯝꯅ ꯍꯥꯏꯔꯛꯄ ꯃꯇꯝꯗ ꯐꯃꯨꯡꯗ ꯐꯝꯂꯤꯕ ꯀꯦꯆꯨꯕꯤꯅ, "ꯍꯤ ꯍꯤ, ꯃꯔꯤꯟꯗꯤ ꯄꯥꯟꯗꯦ꯫ ꯂꯦꯡꯕ ꯃꯇꯝ ꯑꯁꯤꯗ ꯈꯛꯇꯗ ꯅꯨꯡꯁꯤꯕ ꯁꯥꯗꯨꯅ ꯐꯔꯕ ꯐꯔꯕ ꯍꯥꯏꯅꯤ꯫ ꯍꯦ, ꯌꯥꯝꯅ ꯍꯥꯎꯅ ꯆꯥꯛ ꯆꯔꯥ ꯑꯃꯃꯝꯗꯪ ꯀꯧꯔꯒ ꯅꯕꯥꯅꯤꯁꯤꯗꯤ ꯄꯦꯟꯅ ꯐꯨꯔꯁꯨ ꯄꯦꯜꯂꯣꯏꯍꯦ꯫" ꯑꯁꯨꯝꯅ ꯃꯇꯣꯝꯇ ꯁꯣꯜꯂꯤ꯫ ꯇꯥꯟꯖꯥꯁꯤꯗ ꯇꯣꯝꯕꯅ ꯑꯣꯟꯊꯣꯔꯛꯄꯗ ꯃꯥꯒꯤ ꯅꯨꯡꯁꯤꯔꯕ ꯀꯦꯆꯨꯕꯤ ꯂꯩꯔꯝꯕꯗ ꯇꯣꯝꯕ ꯍꯔꯥꯎꯕꯅ ꯈꯝ ꯊꯦꯡꯉꯤ꯫ "ꯀꯦꯆꯨꯕꯤ, ꯑꯦ, ꯀꯦꯆꯨ, ꯀꯦꯆꯨꯕꯤ!" ꯑꯁꯨꯝꯅ ꯁꯛꯇꯝꯗꯤ ꯎꯗꯅ ꯃꯁꯥ ꯃꯇꯣꯝꯇ ꯀꯦꯆꯨ ꯀꯦꯆꯨ ꯁꯣꯟꯗꯨꯅ ꯃꯥꯅ ꯀꯣꯟꯁꯤꯜꯂꯤ, ꯃꯥꯅ ꯅꯨꯡꯁꯤꯅ ꯅꯥꯜꯂꯤ꯫ ꯃꯈꯣꯏ ꯑꯅꯤꯗꯤ ꯃꯤꯀꯨꯞ ꯑꯁꯦ ꯃꯪꯂꯥꯟꯒ ꯆꯞ ꯃꯥꯟꯅꯩ꯫ ꯀꯔꯤꯅꯣ ꯍꯥꯏꯕ ꯎꯕ ꯅꯠꯇꯦ, ꯑꯍꯥꯡꯕꯅꯤ꯫ ꯃꯈꯣꯏꯅ ꯉꯛꯂꯤꯕ ꯃꯇꯧ ꯑꯁꯤꯗ ꯀꯦꯆꯨꯕꯤꯅ ꯑꯃꯨꯛ ꯅꯥꯀꯟꯗꯒꯤ ꯍꯥꯏꯔꯤ, "ꯍꯦ ꯍꯦ, ꯉꯛꯀꯅꯨ, ꯉꯛꯀꯅꯨ, ꯀꯣꯟꯅ ꯈꯪꯂꯛꯀꯅꯤ꯫ ꯃꯁꯤ ꯑꯩꯒꯤ ꯃꯍꯩ ꯇꯧꯕ ꯉꯝꯕꯗꯣ ꯅꯈꯣꯏ ꯇꯞꯅ ꯇꯞꯅ ꯈꯪꯂꯛꯀꯅꯤ꯫ ꯂꯤꯂꯥ ꯅꯨꯡꯉꯥꯏꯔꯛꯀꯗꯧꯔꯤꯕꯅꯤ꯫ ꯍꯦ, ꯃꯔꯤꯟ ꯄꯥꯟꯗꯕ ꯃꯃꯥꯟꯅꯕꯅꯤ ꯀꯥꯏꯅ꯫" ꯑꯁꯨꯝꯅ ꯍꯥꯏꯔꯒ ꯀꯦꯆꯨꯕꯤꯅꯁꯨ ꯇꯣꯝꯕꯒꯤ ꯆꯩꯅꯥ ꯐꯥꯎꯔꯕ ꯃꯈꯣꯡ ꯑꯗꯨ ꯇꯞꯅ ꯅꯥꯟꯊꯕꯤꯗꯨꯅ ꯃꯥꯒꯤ ꯑꯣꯖꯥ ꯅꯨꯡꯁꯤꯕꯕꯨ ꯃꯥꯅ ꯅꯨꯡꯁꯤꯅ ꯉꯥꯊꯔꯤ꯫ ꯇꯣꯝꯕꯅ ꯃꯥꯅ ꯑꯣꯟꯊꯣꯔꯛꯄ ꯃꯇꯝꯗ ꯀꯦꯆꯨꯕꯤꯅ ꯃꯥꯒꯤ ꯃꯅꯥꯛꯇ ꯂꯩꯔꯝꯕ, ꯑꯗꯨꯒ ꯃꯥꯒꯤ ꯃꯇꯦꯡ ꯀꯌꯥ ꯑꯃ ꯄꯥꯡꯕꯤꯔꯝꯕꯁꯤꯗ ꯄꯦꯟꯕ ꯍꯔꯥꯎꯕ ꯍꯦꯟꯗꯣꯛꯇꯨꯅ ꯃꯥꯅ ꯀꯦꯆꯨ ꯀꯦꯆꯨ ꯀꯧꯗꯨꯅ ꯃꯥꯅ ꯅꯨꯡꯁꯤꯅ ꯀꯣꯜꯂꯤ꯫ ꯀꯦꯆꯨꯕꯤꯅꯁꯨ ꯃꯉꯣꯟꯗ ꯉꯥꯊꯔꯤ꯫ ꯃꯁꯤꯒꯤ ꯃꯇꯧ ꯑꯁꯦ ꯃꯃꯥꯟꯅꯕ ꯑꯅꯤꯗꯤ ꯉꯛꯄꯅ ꯂꯣꯏꯔꯕꯅꯤ꯫ ꯀꯔꯤꯅꯣ ꯍꯥꯏꯕꯁꯨ ꯈꯪꯗꯦ, ꯑꯗꯨꯒ ꯎꯕꯁꯨ ꯉꯝꯗꯕꯅꯤ꯫ ꯉꯁꯥꯏ ꯋꯥꯏ ꯇꯣꯝꯕꯒꯤ ꯃꯑꯣꯡ ꯃꯇꯧ ꯀꯌꯥ ꯑꯃ ꯇꯧꯔꯛꯄ, ꯑꯗꯨꯒ ꯉꯁꯤꯒꯤ ꯑꯌꯨꯛꯀꯤ ꯃꯇꯝꯗ ꯃꯥꯅ ꯍꯩꯅꯗꯕ ꯃꯑꯣꯡ ꯃꯇꯧ ꯀꯌꯥ ꯑꯃ ꯎꯠꯈꯤꯕꯁꯤꯅ ꯇꯣꯝꯕꯁꯦ ꯋꯥꯈꯜ ꯆꯣꯏꯔꯤꯕ꯭ꯔꯥ, ꯀꯩꯅꯣꯝꯃ ꯇꯧꯔꯤꯕ꯭ꯔꯥ ꯍꯥꯏꯗꯨꯅ ꯃꯃꯥꯟꯅꯕ ꯑꯅꯤꯒꯤ ꯋꯥꯈꯜꯗ ꯈꯜꯂꯤ꯫ ꯑꯗꯨꯕꯨ ꯉꯁꯤꯒꯤ ꯇꯝꯅꯈꯤꯕ ꯑꯀꯤꯕ ꯃꯇꯧ ꯀꯌꯥ ꯑꯁꯤꯅꯁꯨ ꯇꯣꯝꯕꯕꯨ ꯃꯈꯣꯏꯅ ꯐꯖꯅ ꯊꯦꯝꯗꯨꯅ ꯃꯈꯣꯏꯒꯤ ꯀꯥꯔꯣꯝꯗꯅ ꯄꯨꯁꯤꯟꯅꯕ ꯍꯣꯠꯅꯩ꯫ ꯇꯣꯝꯕꯗꯤ ꯀꯦꯆꯨꯕꯤꯒ ꯃꯥꯒ ꯋꯥꯔꯤ ꯁꯥꯔꯤ, ꯑꯗꯨꯕꯨ ꯃꯃꯥꯟꯅꯕ ꯑꯅꯤꯒꯤ ꯋꯥꯈꯜꯗꯅ ꯃꯈꯣꯏꯅ ꯎꯕ ꯃꯇꯝꯗꯅ ꯇꯣꯝꯕ ꯁꯣꯏꯔꯣꯜ ꯂꯣꯔꯤ ꯃꯥꯕꯨ ꯉꯥꯎꯔꯛꯂꯦ ꯍꯥꯏꯗꯨꯅ ꯈꯟꯕꯅꯤ꯫ ꯀꯣꯛꯆꯥꯎꯅ ꯇꯣꯝꯕꯗ ꯏꯪꯅ ꯇꯞꯅ ꯊꯦꯝꯗꯨꯅ ꯍꯥꯏꯔꯝꯃꯤ, "ꯇꯣꯝꯕ, ꯂꯥꯛꯑꯣ, ꯑꯩꯈꯣꯏ ꯀꯥꯗꯨꯅ ꯆꯠꯁꯤ꯫ ꯑꯁꯤ ꯃꯤꯒꯤ ꯀꯥꯅꯤ꯫ ꯑꯗꯨꯒꯤꯁꯨ ꯃꯊꯛꯇ ꯅꯪꯅ ꯀꯥ ꯑꯁꯦ ꯁꯣ ꯐꯛꯎꯔꯦ꯫ ꯍꯌꯦꯡꯗꯤ ꯌꯨꯝꯕꯨꯅ ꯋꯥ ꯉꯥꯡꯂꯛꯄ ꯌꯥꯏ꯫ ꯑꯗꯨꯒ ꯑꯩꯈꯣꯏꯅ ꯂꯩꯔꯤꯕ ꯀꯥ ꯑꯁꯤꯁꯨ ꯀꯔꯤ ꯀꯔꯤ ꯂꯩꯕꯅꯣ ꯍꯥꯏꯗꯨꯅ ꯌꯨꯝꯕꯨꯗ ꯍꯪꯗꯕ ꯌꯥꯔꯣꯏ꯫ ꯉꯁꯤꯒꯤ ꯃꯇꯧ ꯑꯁꯤ ꯇꯁꯦꯡ ꯇꯁꯦꯡꯅ ꯀꯤ꯫ ꯃꯈꯥ ꯇꯥꯔꯛꯄꯗꯁꯨ ꯀꯔꯤ ꯀꯔꯤ ꯊꯣꯛꯂꯛꯀꯗꯕꯅꯣ ꯑꯩꯈꯣꯏ ꯍꯥꯏꯕ ꯉꯝꯗꯦ꯫" ꯔꯟꯖꯤꯠꯅꯁꯨ ꯇꯣꯝꯕꯕꯨ ꯐꯖꯅ ꯊꯦꯝꯃꯤ꯫ "ꯑꯩꯈꯣꯏ ꯀꯥꯗ ꯆꯪꯉꯁꯤ, ꯇꯨꯃꯤꯟꯅ ꯄꯣꯊꯥꯔꯁꯤ ꯂꯥꯎ꯫ ꯉꯁꯤꯗꯤ ꯀꯤꯁꯨ ꯌꯥꯝꯅ ꯀꯤꯈ꯭ꯔꯦ, ꯋꯥꯁꯨ ꯌꯥꯝꯅ ꯋꯥꯏ ꯂꯥꯎ" ꯍꯥꯏꯗꯨꯅ ꯇꯣꯝꯕꯒꯤ ꯃꯈꯨꯠ ꯄꯥꯏꯗꯨꯅ ꯆꯤꯡꯅꯕ ꯇꯧꯏ꯫ ꯑꯗꯨꯕꯨ ꯇꯣꯝꯕꯗꯤ ꯀꯦꯆꯨꯕꯤꯒ ꯋꯥꯔꯤ ꯁꯥꯟꯅꯅꯤꯡꯂꯤ꯫ ꯀꯦꯆꯨꯕꯤꯕꯨ ꯃꯥꯒꯤ ꯃꯅꯥꯛꯇ ꯊꯝꯅꯤꯡꯂꯤ꯫ ꯇꯣꯝꯕꯅ, "ꯅꯕꯥꯅꯤ ꯆꯠꯂꯝꯂꯣ, ꯑꯩ ꯇꯞꯅ ꯂꯥꯛꯑꯒꯦ꯫" ꯇꯣꯝꯕꯅ ꯑꯗꯨꯝꯅ ꯍꯥꯏꯔꯛꯄꯗ ꯃꯃꯥꯟꯅꯕ ꯑꯅꯤꯅ ꯌꯥꯗꯦ꯫ "ꯌꯥꯔꯣꯏꯌꯦ, ꯅꯪꯕꯨꯅꯦ ꯑꯩꯈꯣꯏꯅ ꯁꯦꯟꯅꯒꯗꯧꯔꯤꯕꯁꯦ꯫ ꯅꯪ ꯀꯩꯅꯣꯝꯃ ꯇꯧꯔꯕꯅꯤ꯫ ꯅꯁꯥꯅ ꯈꯪꯗꯕꯒꯤꯅꯦ, ꯅꯪꯁꯤ ꯀꯩꯅꯣꯝꯃ ꯇꯧꯔꯕꯅꯤ꯫" ꯃꯗꯨꯒꯤ ꯋꯥꯗꯨ ꯇꯥꯕꯗ ꯀꯦꯆꯨꯕꯤꯅ ꯅꯥꯀꯟꯗꯒꯤ ꯉꯥꯡꯂꯛꯏ, "ꯑꯦ, ꯀꯔꯤ ꯇꯧꯔꯕ? ꯃꯥ ꯀꯔꯤ ꯇꯧꯔꯕ?" ꯇꯣꯝꯕꯅ ꯃꯥꯒꯤ ꯀꯦꯆꯨꯕꯤꯗ ꯇꯞꯅ ꯏꯪꯒꯤꯠ ꯇꯧꯔꯤ, ꯋꯥ ꯉꯥꯡꯒꯅꯨ ꯍꯥꯏꯅ꯫ ꯀꯦꯆꯨꯕꯤꯅ, "ꯉꯥꯡꯗꯕ ꯌꯥꯔꯣꯏꯅꯦ꯫ ꯑꯩꯒꯤ ꯑꯣꯖꯥꯗꯕꯣ ꯃꯈꯣꯏꯅ ꯍꯦꯛꯇ ꯃꯔꯥꯟ ꯁꯤꯕ ꯌꯥꯕ꯭ꯔꯥ? ꯃꯁꯤ ꯌꯦꯡꯉꯨꯅꯦ, ꯃꯁꯤꯒꯤ ꯑꯅꯤꯁꯤ ꯀꯤꯅ ꯀꯤꯒꯜꯂꯤꯕ, ꯑꯗꯨꯒ ꯑꯩꯒꯤ ꯑꯣꯖꯥꯕꯨ ꯀꯩꯅꯣꯝꯃ ꯇꯧꯔꯦ ꯀꯥꯏ ꯍꯥꯏꯅꯦ꯫ ꯑꯣꯖꯥ, ꯑꯣꯖꯥ ꯇꯣꯝꯕ, ꯑꯅꯤꯁꯤ ꯊꯤꯛ ꯇꯧꯔꯒꯦ, ꯑꯅꯤꯁꯤ ꯍꯦꯛꯇ ꯅꯩꯊꯠꯂꯒꯦ꯫" ꯇꯣꯝꯕꯅ ꯅꯥꯀꯜ ꯑꯃꯗ ꯑꯣꯟꯊꯣꯛꯂꯒ ꯇꯧꯅꯨ ꯇꯧꯅꯨ ꯍꯥꯏꯔꯦ꯫ ꯃꯥꯅ ꯑꯗꯨꯝꯅ ꯇꯧꯕ ꯈꯨꯗꯤꯡꯒꯤ ꯃꯃꯥꯟꯅꯕ ꯑꯅꯤꯅ ꯃꯥꯁꯤ ꯉꯥꯎꯔꯦ ꯉꯥꯎꯔꯦ, ꯋꯥꯈꯜ ꯀꯩꯅꯣꯝꯃ ꯇꯧꯔꯦ ꯍꯥꯏꯗꯨꯅ ꯈꯜꯂꯤ꯫ ꯃꯈꯨꯠꯇ ꯄꯥꯏꯗꯨꯅ ꯁꯤꯡꯉꯤ, "ꯂꯥꯛꯇꯕ ꯌꯥꯔꯣꯏ, ꯑꯁꯤꯗ ꯂꯩꯒꯅꯨ, ꯃꯤꯒꯤ ꯎꯄꯨ ꯍꯥꯡꯗꯣꯛꯂꯤꯕ, ꯃꯤꯒꯤ ꯂꯥꯏꯔꯤꯛ ꯂꯧꯊꯣꯛꯂꯤꯕꯗꯨ ꯂꯧꯊꯣꯛꯀꯅꯨ" ꯍꯥꯏꯗꯨꯅ ꯂꯥꯏꯔꯤꯛ ꯑꯗꯨ ꯃꯨꯜꯂꯒ ꯎꯄꯨꯔꯣꯝꯗ ꯍꯥꯞꯆꯤꯟꯅꯕ ꯇꯧꯏ꯫ ꯑꯗꯨꯒ ꯇꯣꯝꯕꯕꯨ ꯆꯤꯡꯊꯣꯛꯅꯕ ꯇꯧꯏ꯫ ꯇꯣꯝꯕꯁꯨ ꯀꯔꯤ ꯇꯧꯅꯤ? ꯃꯃꯥꯟꯅꯕ ꯑꯅꯤꯅ ꯆꯤꯡꯂꯕꯅꯤꯅ ꯆꯠꯇꯕ ꯌꯥꯔꯣꯏ꯫ ꯑꯗꯨꯕꯨ ꯀꯦꯆꯨꯕꯤꯗꯤ ꯁꯥꯎꯔꯤ꯫ ꯃꯥꯒꯤ ꯑꯣꯖꯥꯗ ꯃꯈꯣꯏ ꯑꯅꯤꯅ ꯆꯤꯡꯕꯁꯤꯗ ꯃꯈꯣꯏ ꯑꯅꯤꯁꯦ ꯃꯥꯒꯤ ꯇꯧꯕ ꯉꯝꯕ ꯈꯔ ꯎꯠꯂꯒꯦ ꯍꯥꯏꯗꯨꯅ ꯃꯈꯣꯏꯅ ꯀꯟꯅ ꯆꯤꯡꯕ ꯂꯥꯛꯅꯔꯤꯉꯩ, ꯉꯁꯥꯏ ꯃꯈꯣꯏꯅ ꯇꯣꯝꯕꯗꯒꯤ ꯃꯨꯜꯂꯒ ꯊꯝꯈ꯭ꯔꯕ ꯂꯥꯏꯔꯤꯛ ꯑꯗꯨ ꯀꯦꯆꯨꯕꯤꯅ ꯄꯥꯏꯗꯨꯅ ꯊꯣꯔꯛꯏ꯫ ꯀꯦꯆꯨꯕꯤꯒꯤ ꯃꯁꯛꯇꯤ ꯃꯈꯣꯏꯅ ꯎꯕ ꯅꯠꯇꯦ꯫ ꯂꯥꯏꯔꯤꯛ ꯑꯗꯨ ꯃꯥꯅ ꯄꯨꯔꯒ ꯊꯣꯔꯛꯂꯒ ꯇꯦꯕꯜꯗꯨꯒꯤ ꯃꯊꯛꯇ ꯊꯝꯕꯒꯤ ꯃꯑꯣꯡ ꯑꯗꯨꯗ ꯃꯈꯣꯏ ꯑꯅꯤꯅ ꯑꯣꯟꯊꯣꯔꯛꯄ ꯃꯇꯝꯗ ꯎꯕꯅꯤ꯫ ꯃꯇꯧ ꯑꯁꯤ ꯎꯕꯗ ꯃꯈꯣꯏ ꯑꯅꯤꯗꯤ ꯀꯤꯕ ꯍꯦꯟꯕꯗꯒꯤ ꯇꯣꯝꯕꯒꯤ ꯃꯈꯨꯠꯇ ꯄꯥꯏꯔꯝꯕꯗꯨ ꯊꯥꯗꯣꯛꯂꯦ꯫ ꯆꯦꯟꯕꯁꯨ ꯉꯝꯗ ꯃꯈꯨꯠ ꯑꯅꯤꯃꯛ ꯊꯥꯡꯒꯠꯇꯨꯅ, "ꯑꯦ, ꯑꯦ!" ꯋꯥꯁꯨ ꯃꯈꯥ ꯇꯥꯕ ꯅꯠꯇꯦ꯫ ꯇꯣꯝꯕꯗꯤ ꯃꯈꯣꯏ ꯑꯅꯤꯒꯤ ꯑꯀꯤꯕ ꯃꯇꯧ ꯑꯁꯤꯗ ꯅꯣꯛꯅꯤꯡꯕ ꯑꯃ ꯐꯥꯎꯔꯤ꯫ ꯍꯧꯖꯤꯛꯇꯤ ꯃꯥ ꯐꯖꯅ ꯒ꯭ꯌꯥꯟ ꯇꯥꯔꯦ꯫ ꯃꯉꯣꯟꯗ ꯀꯤꯊꯤ ꯀꯤꯔꯨꯝ ꯇꯧꯔꯝꯕ, ꯃꯀꯣꯛꯇ ꯀꯩꯅꯣꯝꯃ ꯇꯧꯔꯝꯕꯗꯨꯁꯨ ꯄꯨꯟꯅ ꯐꯈ꯭ꯔꯕꯅꯤ꯫ ꯃꯅꯥꯛꯇ ꯀꯦꯆꯨꯕꯤ ꯂꯩꯔꯕꯗ ꯃꯉꯣꯟꯗ ꯑꯀꯤꯕ ꯀꯔꯤꯃꯠꯇ ꯂꯩꯇ꯭ꯔꯦ꯫ ꯃꯈꯣꯏ ꯑꯅꯤꯅ ꯀꯤꯅ ꯀꯤꯅ, "ꯀꯥꯁꯤꯗ ꯂꯩꯔꯒꯨꯝꯁꯤ, ꯑꯩꯈꯣꯏ ꯆꯦꯜꯂꯁꯤ ꯂꯥꯎ, ꯆꯦꯜꯂꯁꯤ ꯂꯥꯎ" ꯍꯥꯏꯗꯨꯅ ꯇꯣꯝꯕꯗ ꯀꯟꯅ ꯀꯟꯅ ꯋꯥ ꯍꯥꯏꯔꯛꯏ꯫ ꯑꯗꯨꯕꯨ ꯇꯣꯝꯕꯅ, "ꯀꯩꯁꯨꯝ ꯇꯧꯔꯣꯏ, ꯉꯥꯛꯇ ꯉꯥꯏꯈꯣ, ꯉꯥꯛꯇ ꯉꯥꯏꯈꯣ" ꯍꯥꯏꯗꯨꯅ ꯃꯈꯣꯏ ꯑꯅꯤꯕꯨ ꯈꯥꯝꯅꯕ ꯍꯣꯠꯅꯩ꯫ ꯃꯈꯣꯏ ꯑꯅꯤꯗꯤ ꯌꯥꯗ꯭ꯔꯦ꯫ ꯑꯗꯨꯃꯛ ꯀꯥꯗꯨꯒꯤ ꯃꯅꯨꯡꯗ ꯆꯦꯟꯊꯣꯛꯈ꯭ꯔꯒ ꯃꯈꯣꯏꯒꯤ ꯂꯩꯐꯝ ꯀꯥꯗꯨꯒꯤ ꯐꯃꯨꯡꯗ ꯃꯇꯨꯝ ꯇꯥꯁꯤꯟꯗꯨꯅ ꯂꯩꯔꯝꯃꯤ꯫ ꯃꯈꯣꯏꯒꯤ ꯑꯀꯤꯕ ꯃꯇꯧ ꯑꯁꯤꯗ ꯇꯣꯝꯕꯅ, "ꯑꯁ, ꯀꯦꯆꯨꯕꯤ, ꯀꯔꯤꯒꯤ ꯅꯪꯅ ꯑꯗꯨꯃꯥꯏꯅ ꯀꯤꯍꯜꯂꯤꯕꯅꯣ? ꯅꯪꯒꯤ ꯃꯁꯛꯇꯤ ꯃꯈꯣꯏꯅ ꯎꯕ ꯅꯠꯇꯦ꯫ ꯅꯪ ꯂꯥꯏꯔꯤꯛ ꯄꯨꯔꯒ ꯊꯣꯔꯛꯄꯗꯗꯤ ꯑꯅꯤ ꯑꯁꯦ ꯀꯟꯅ ꯆꯦꯟꯈ꯭ꯔꯦ꯫" ꯀꯦꯆꯨꯕꯤꯅ, "ꯅꯨꯄꯥ ꯑꯣꯏꯔꯗꯤ ꯈꯔ ꯊꯧꯅꯥ ꯂꯩꯒꯗꯕꯅꯤ꯫ ꯍꯦ, ꯀꯤꯒꯦ ꯀꯤꯁꯅꯨ꯫ ꯑꯩ ꯀꯔꯤꯒꯨꯝꯕ ꯈꯔ ꯇꯧꯔꯛꯀꯅꯤ꯫" ꯇꯣꯝꯕꯅ, "ꯑꯗꯨ ꯉꯥꯏꯈꯣꯅꯦ, ꯑꯩꯉꯣꯟꯗ ꯐꯥꯎꯔꯤꯕ ꯆꯩꯅꯥ, ꯑꯗꯨꯒ ꯉꯁꯤꯒꯤ ꯅꯨꯃꯤꯗꯥꯡ ꯑꯁꯤꯗ ꯊꯣꯛꯂꯤꯕ ꯊꯧꯗꯣꯛꯁꯤꯡ ꯑꯁꯤꯕꯨ ꯀꯔꯤ ꯃꯥꯟꯒꯦ? ꯅꯪꯕꯨ ꯈꯪꯕ꯭ꯔꯥ?" ꯀꯦꯆꯨꯕꯤꯅ ꯏꯪꯅ ꯇꯞꯅ ꯈꯨꯝꯃꯤ, "ꯑꯩꯅ ꯆꯤꯡꯅꯕ ꯀꯔꯤꯒꯨꯝꯕ ꯈꯔꯗꯤ ꯂꯩ꯫ ꯃꯁꯤ ꯑꯇꯣꯞꯄ ꯀꯅꯥꯒꯨꯝꯕꯅ ꯂꯥꯏ ꯊꯥꯖꯤꯜꯂꯛꯄ ꯂꯥꯏ ꯁꯥꯟꯅꯕꯒꯤ ꯃꯑꯣꯡꯅꯤ꯫ ꯆꯞ ꯆꯥꯅ ꯀꯅꯥꯅꯅꯣ ꯍꯥꯏꯕꯗꯣ ꯑꯩꯅ ꯈꯪꯕ ꯉꯝꯗꯦ, ꯑꯗꯨꯕꯨ ꯁꯣꯏꯗꯅꯃꯛꯀꯤꯗꯤ ꯈꯪꯕ ꯉꯝꯂꯒꯅꯤ꯫" ꯇꯣꯝꯕꯅ, "ꯑꯣ, ꯂꯥꯏ ꯊꯥꯖꯤꯜꯂꯛꯄ ꯍꯥꯏꯕ? ꯀꯅꯥꯅ ꯑꯣꯏꯔꯕꯖꯥꯠꯅꯣꯅꯦ?" ꯀꯦꯆꯨꯕꯤꯅ, "ꯈꯪꯗ꯭ꯔꯦ, ꯑꯗꯨꯕꯨ ꯅꯈꯣꯏꯒꯤ ꯃꯔꯛꯇꯒꯤ ꯅꯈꯣꯏꯕꯨ ꯅꯨꯡꯁꯤꯗꯕꯁꯤꯡꯅ ꯇꯧꯔꯛꯄ ꯃꯥꯜꯂꯦ꯫ ꯑꯩꯅ ꯀꯗꯥꯏ ꯐꯥꯎꯕ ꯀꯔꯤ ꯉꯝꯃꯤ ꯍꯥꯏꯕꯁꯦ ꯃꯈꯣꯏꯅ ꯈꯪꯗꯕꯒꯤꯅꯤ꯫ ꯅꯪꯁꯨ ꯉꯥꯎꯕ, ꯑꯩꯅ ꯀꯥ ꯑꯁꯤꯒꯤ ꯃꯅꯨꯡꯗ ꯋꯥꯅ ꯈꯥꯡꯂꯦ ꯈꯪꯂꯕꯗꯤ ꯅꯪ ꯂꯧꯊꯣꯛꯄ ꯌꯥꯗꯕ꯭ꯔꯕ? ꯅꯪꯁꯨ ꯃꯃꯥꯡꯗ ꯂꯩꯔꯝꯕ ꯆꯤꯡꯂꯦꯝꯕꯗꯧꯅ ꯇꯧꯒꯗꯧꯔꯤꯕ꯭ꯔꯥ?" ꯀꯦꯆꯨꯕꯤꯒꯤ ꯅꯨꯡꯉꯥꯏꯇꯕ ꯃꯇꯧ ꯑꯗꯨꯗ ꯇꯣꯝꯕꯅ ꯈꯨꯝꯃꯤ, "ꯑꯩ ꯅꯪꯕꯨ ꯂꯧꯊꯣꯛꯅꯕ ꯍꯣꯠꯅꯈꯤ, ꯑꯗꯨꯕꯨ ꯑꯩꯒꯤ ꯋꯥꯈꯜ ꯑꯁꯦ ꯀꯩꯅꯣꯝꯃ ꯇꯧꯈꯤ꯫ ꯏꯁꯥꯅ ꯏꯁꯥꯁꯦ ꯇꯧꯔꯤꯕ ꯊꯕꯛ ꯑꯁꯤ ꯈꯪꯈꯤꯗꯦ꯫ ꯑꯩ ꯉꯥꯏꯍꯥꯛ ꯂꯩꯇꯅ ꯀꯣꯛ ꯉꯥꯎꯕ, ꯀꯣꯛ ꯆꯤꯛꯄ ꯀꯌꯥ ꯑꯃ ꯇꯧꯏ꯫ ꯑꯩꯅ ꯑꯃꯨꯛ ꯅꯤꯡꯁꯤꯡꯂꯛꯄ ꯃꯇꯝꯗ ꯑꯩꯅ ꯅꯪꯒꯤ ꯊꯣꯡꯁꯦ ꯍꯥꯡꯗꯣꯛꯅꯕ ꯍꯣꯠꯅꯩ, ꯑꯗꯨꯕꯨ ꯑꯩ ꯀꯨꯏꯅ ꯅꯤꯡꯁꯤꯡꯕ ꯉꯝꯗꯦ꯫" ꯀꯦꯆꯨꯕꯤꯁꯨ ꯇꯣꯝꯕꯅ ꯍꯥꯏꯔꯤꯕꯗꯨ ꯈꯪꯉꯤ꯫ ꯃꯥꯅ ꯌꯦꯡꯕ ꯃꯇꯝꯗꯁꯨ ꯇꯣꯝꯕꯒꯤ ꯃꯁꯥꯗ ꯀꯔꯤꯒꯨꯝꯕ ꯈꯔ ꯇꯧꯈꯤꯕꯗꯣ ꯊꯦꯡꯅꯩ꯫ ꯀꯦꯆꯨꯕꯤꯅ, "ꯑꯗꯣ ꯃꯇꯨꯡꯗꯗꯤ ꯌꯨꯝꯕꯨ ꯑꯁꯤꯅ ꯀꯥ ꯑꯁꯦ ꯑꯃꯨꯛꯀꯁꯨ ꯊꯣꯡ ꯂꯣꯟꯁꯤꯟꯒꯦ ꯍꯥꯏꯒꯅꯤ꯫ ꯅꯍꯥꯛꯅ ꯑꯩꯕꯨ ꯃꯐꯝ ꯆꯥꯕ ꯑꯃꯗ ꯊꯝꯅꯕ ꯍꯣꯠꯅꯧ꯫ ꯀꯔꯤꯒꯨꯝꯕ ꯎꯄꯨ ꯑꯁꯤꯒꯤ ꯃꯅꯨꯡꯗ ꯑꯃꯨꯛ ꯍꯟꯅ ꯃꯄꯨ ꯑꯗꯨꯅ ꯂꯥꯏꯔꯤꯛꯁꯦ ꯊꯝꯈꯤꯕ ꯇꯥꯔꯕꯗꯤ ꯑꯩꯗꯤ ꯑꯃꯨꯛ ꯍꯟꯅ ꯆꯪꯈ꯭ꯔꯒꯅꯤ, ꯊꯣꯔꯛꯄ ꯌꯥꯔꯣꯏ꯫" ꯇꯣꯝꯕꯅ, "ꯀꯔꯤꯒꯤꯅꯣ? ꯎꯄꯨꯁꯤꯒꯤ ꯃꯅꯨꯡꯗ ꯍꯦꯛ ꯌꯥꯎꯕꯒ ꯅꯪꯅ ꯊꯣꯛꯄ ꯌꯥꯗ꯭ꯔꯤꯕꯗꯤ? ꯑꯗꯨꯒ ꯑꯇꯣꯞꯄ ꯃꯐꯝꯗ ꯂꯩꯔꯒꯅ ꯅꯪ ꯍꯦꯛꯇ ꯊꯣꯛꯄ ꯑꯃ ꯌꯥꯏ?" ꯀꯦꯆꯨꯕꯤꯅ ꯇꯞꯅ ꯈꯨꯝꯃꯤ, "ꯅꯪꯅ ꯃꯁꯤꯒꯤ ꯃꯔꯝ ꯈꯪꯂꯣꯏ꯫ ꯆꯤꯡꯂꯦꯝꯕ ꯂꯧꯁꯤꯡ ꯐꯖꯅ ꯂꯩꯕ ꯅꯨꯄꯥ ꯃꯆꯥ ꯑꯃꯅꯤ꯫ ꯎꯄꯨ ꯑꯁꯦ ꯃꯥꯅ ꯁꯦꯝꯕ ꯃꯇꯝꯗꯁꯨ ꯃꯍꯥꯛꯅ ꯂꯥꯏꯔꯤꯛ ꯑꯁꯤꯒꯤ ꯃꯅꯨꯡꯗ ꯍꯦꯛ ꯌꯥꯎꯈꯤꯕ ꯃꯇꯝꯗ ꯑꯩꯅ ꯊꯣꯛꯄ ꯉꯝꯗꯅꯕ ꯃꯥꯅ ꯀꯔꯤꯒꯨꯝꯕ ꯄꯣꯠꯂꯝ ꯈꯔ ꯌꯥꯟꯁꯤꯜꯂꯤ, ꯑꯗꯨꯒ ꯍꯥꯞꯄꯤ꯫ ꯂꯥꯏꯔꯤꯛ ꯑꯁꯤꯅ ꯑꯇꯣꯞꯄ ꯃꯐꯝꯗ ꯂꯩꯕ ꯃꯇꯝꯗ ꯑꯩꯅ ꯊꯣꯛꯅꯤꯡꯕ ꯊꯣꯛꯄ ꯐꯪꯉꯤ, ꯆꯠꯅꯤꯡꯕ ꯆꯠꯄ ꯐꯪꯉꯤ꯫ ꯑꯗꯨꯕꯨ ꯎꯄꯨꯁꯤꯒꯤ ꯃꯅꯨꯡꯗ ꯑꯩꯅ ꯀꯔꯤꯒꯨꯝꯕ ꯂꯩꯈꯤꯕ ꯇꯥꯔꯕꯗꯤ ꯑꯩꯍꯥꯛ ꯃꯥꯅ ꯀꯧꯗ꯭ꯔꯤ ꯐꯥꯎꯕ, ꯂꯥꯏꯔꯤꯛ ꯑꯁꯤꯕꯨ ꯂꯧꯊꯣꯛꯇꯨꯅ ꯑꯩꯕꯨ ꯍꯧꯗꯣꯛꯇ꯭ꯔꯤ ꯐꯥꯎꯕ ꯑꯩ ꯊꯣꯛꯄ ꯐꯪꯗꯦ꯫ ꯑꯗꯨꯅꯅꯤ, ꯑꯩꯅ ꯀꯔꯤꯒꯨꯝꯕ ꯊꯣꯛꯄ ꯌꯥꯔꯝꯂꯕꯗꯤ ꯃꯈꯣꯏꯅ ꯁꯣ ꯂꯣꯟꯅꯤꯡꯕ ꯂꯣꯟꯁꯅꯨ, ꯊꯣꯛꯄ ꯐꯪꯒꯅꯤ꯫ ꯇꯦꯕꯜꯁꯤꯒꯤ ꯃꯊꯛꯇ, ꯐꯃꯨꯡꯁꯤꯒꯤ ꯃꯊꯛꯇ ꯂꯥꯏꯔꯤꯛꯁꯤꯅ ꯂꯩꯔꯝꯕ ꯇꯥꯔꯕꯗꯤ ꯑꯩꯅ ꯀꯣꯏꯆꯠ ꯆꯠꯄ ꯐꯪꯒꯅꯤ, ꯊꯣꯛꯄ ꯐꯪꯒꯅꯤ꯫ ꯎꯄꯨꯒꯤ ꯃꯅꯨꯡꯗ ꯌꯥꯎꯈꯤꯕ ꯇꯥꯔꯕꯗꯤ ꯈꯨꯗꯤꯡꯃꯛ ꯑꯔꯦꯝꯕꯅꯤ꯫ ꯅꯍꯥꯛꯅ ꯑꯩꯕꯨ ꯃꯐꯝ ꯆꯥꯕ ꯑꯃꯗ ꯂꯥꯏꯔꯤꯛ ꯑꯁꯦ ꯊꯝꯅꯕ ꯍꯣꯠꯅꯧ꯫ ꯂꯥꯏꯔꯤꯛꯀꯤ ꯃꯇꯨꯡ ꯏꯜꯂꯒ ꯑꯩꯗꯤ ꯂꯥꯛꯀꯅꯤ꯫ ꯑꯩꯒꯤ ꯄꯣꯊꯥꯐꯝꯗꯤ ꯂꯥꯏꯔꯤꯛ ꯑꯁꯤꯒꯤ ꯃꯅꯨꯡꯗꯅꯤ꯫" ꯇꯣꯝꯕ ꯈꯨꯗꯤꯡꯃꯛꯁꯤꯡ ꯑꯁꯤ ꯒ꯭ꯌꯥꯟ ꯇꯥꯔꯦ꯫ ꯆꯤꯡꯂꯦꯝꯕꯒꯤ ꯄꯥꯏꯔꯛ ꯂꯧꯁꯤꯡ, ꯃꯥꯅ ꯁꯦꯝꯂꯝꯕ ꯎꯄꯨ, ꯎꯄꯨꯁꯤꯒꯤ ꯃꯅꯨꯡꯗ ꯂꯥꯏꯔꯤꯛꯁꯤ ꯌꯥꯎꯈꯤꯕ ꯇꯥꯔꯕꯗꯤ ꯃꯍꯥꯛꯅ ꯊꯣꯛꯄ ꯌꯥꯗꯦ ꯍꯥꯏꯕꯒꯤ ꯋꯥꯔꯤ ꯈꯨꯗꯤꯡꯃꯛꯁꯨ ꯄꯨꯟꯅ ꯇꯣꯝꯕꯅ ꯈꯪꯖꯤꯜꯍꯧꯔꯦ꯫ ꯀꯦꯆꯨꯕꯤꯅ ꯃꯈꯥ ꯑꯃꯨꯛ ꯇꯥꯔꯛꯂꯦ꯫ "ꯃꯁꯤꯃꯛꯅ ꯃꯔꯝ ꯑꯣꯏꯗꯨꯅ ꯃꯥꯅ ꯑꯩꯕꯨ ꯎꯄꯨꯁꯤꯒꯤ ꯃꯅꯨꯡꯗ ꯊꯂꯝꯂꯒ ꯃꯥꯗꯤ ꯃꯥꯡꯈꯤꯕꯅꯤ꯫ ꯑꯩꯍꯥꯛꯄꯨ ꯀꯅꯥꯅꯁꯨ ꯑꯃꯨꯛ ꯍꯟꯅ ꯂꯧꯊꯣꯛꯄ ꯉꯝꯃꯣꯏ, ꯁꯤꯖꯤꯟꯅꯕ ꯉꯝꯂꯣꯏ ꯈꯪꯕꯗꯒꯤ ꯃꯍꯥꯛꯅ ꯃꯁꯤꯒꯤ ꯂꯧꯁꯤꯡ ꯑꯁꯤ ꯇꯧꯔꯝꯕꯅꯤ꯫ ꯑꯗꯨꯕꯨ ꯅꯍꯥꯛꯅ ꯂꯥꯏꯔꯤꯛ ꯑꯁꯤ ꯍꯥꯡꯗꯣꯛꯇꯨꯅ ꯄꯥꯔꯨꯔꯦ꯫ ꯅꯪꯒꯤ ꯃꯔꯣꯜ ꯑꯗꯨ ꯆꯨꯝꯕꯗꯒꯤ ꯑꯩꯅ ꯊꯣꯛꯂꯛꯄꯅꯤ꯫ ꯑꯗꯨꯒ ꯅꯈꯣꯏ ꯀꯅꯥ ꯑꯃꯠꯇꯅ ꯂꯥꯏꯔꯤꯛꯁꯤ ꯄꯥꯗ꯭ꯔꯕꯁꯨ, ꯎꯄꯨꯁꯤꯒꯤ ꯃꯅꯨꯡꯗꯒꯤ ꯂꯧꯊꯣꯛꯇꯕ ꯇꯥꯔꯕꯁꯨ, ꯊꯥ ꯑꯃꯒꯤ ꯅꯣꯡꯃ ꯄꯥꯟꯕ ꯑꯍꯤꯡ ꯈꯨꯗꯤꯡ ꯑꯩꯅ ꯊꯣꯛꯏ꯫" ꯇꯣꯝꯕꯅ, "ꯑꯗꯨꯃꯗꯤ ꯈꯪꯉꯤꯅꯤ, ꯍꯟꯖꯤꯟ ꯍꯟꯖꯤꯟ ꯑꯗꯨꯝ ꯉꯥꯡꯉꯤ ꯅꯪꯁꯨ꯫" ꯀꯦꯆꯨꯕꯤꯅ, "ꯑꯦ, ꯑꯩ ꯃꯃꯥꯡꯗ ꯍꯥꯏꯈ꯭ꯔꯕ꯭ꯔꯥ?" ꯇꯣꯝꯕꯅ, "ꯍꯥꯏꯈ꯭ꯔꯦ꯫ ꯑꯩ ꯏꯃꯥꯟꯅꯕ ꯑꯅꯤꯒꯤ ꯃꯅꯥꯛꯇ ꯆꯪꯒꯦ꯫ ꯉꯁꯤꯒꯤ ꯃꯇꯧ ꯑꯁꯤꯗ ꯃꯈꯣꯏ ꯑꯅꯤ ꯌꯥꯝꯅ ꯀꯤꯔꯝꯂꯒꯅꯤ꯫ ꯑꯗꯣ ꯂꯥꯏꯔꯤꯛꯁꯦ ꯑꯁꯣꯝ ꯀꯥꯗ ꯊꯝꯃꯒꯦ꯫ ꯑꯩ ꯂꯣꯟꯅ ꯄꯨꯔꯒ ꯆꯪꯂꯒꯦ꯫" ꯑꯁꯨꯝꯅ ꯃꯈꯣꯏ ꯑꯅꯤ ꯌꯥꯅꯕ ꯄꯨꯔꯛꯄꯗꯒꯤ ꯇꯣꯝꯕꯅ ꯂꯥꯏꯔꯤꯛ ꯑꯗꯨ ꯃꯥꯒꯤ ꯐꯨꯔꯤꯠ ꯃꯅꯨꯡ ꯃꯕꯨꯛꯂꯣꯝꯗ ꯌꯦꯞꯁꯤꯜꯂꯒ ꯇꯞꯅ ꯊꯣꯔꯛꯏ꯫ ꯑꯗꯨꯒ ꯃꯥꯅ ꯐꯛꯀꯥꯏꯈ꯭ꯔꯕ ꯁꯣ ꯑꯗꯨꯕꯨꯗꯤ ꯂꯪꯊꯣꯛꯈ꯭ꯔꯦ꯫ ꯑꯗꯨꯒ ꯄꯣꯅꯥ ꯊꯥꯖꯤꯟꯗꯨꯅ ꯀꯥꯗꯨ ꯊꯜꯂꯝꯃꯤ꯫ ꯎꯄꯨ ꯑꯗꯨꯁꯨ ꯀꯅꯥ ꯑꯃꯠꯇꯅ ꯄꯥꯏꯔꯝꯗꯕ ꯊꯦꯡꯂꯝꯗꯕꯒꯤ ꯃꯑꯣꯡꯗ ꯃꯍꯥꯛꯅ ꯁꯣ ꯂꯣꯟꯁꯤꯜꯂꯝꯃꯤ꯫ ꯑꯁꯨꯝꯅ ꯂꯥꯛꯄꯗꯨꯅ ꯍꯧꯖꯤꯛꯇꯤ ꯇꯣꯝꯕ ꯃꯈꯣꯏꯒꯤ ꯂꯩꯐꯝ ꯀꯥ ꯑꯗꯨꯒꯤ ꯃꯅꯨꯡ ꯌꯧꯔꯛꯂꯦ꯫ ꯃꯃꯥꯟꯅꯕ ꯑꯅꯤꯗꯨꯗꯤ ꯃꯁꯥꯗꯨ ꯊꯛꯊꯛ ꯅꯤꯛꯂꯒ ꯇꯣꯝꯕꯅ ꯊꯣꯡꯖꯤꯟ ꯀꯥꯟꯁꯤꯜꯂꯛꯄ ꯃꯇꯝꯗ ꯐꯥꯎꯕ ꯃꯈꯣꯏ ꯑꯅꯤ ꯐ꯭ꯔꯪ ꯆꯣꯡꯉꯤ꯫ ꯇꯣꯝꯕꯅ, "ꯏ, ꯀꯤꯔꯤꯁꯤ ꯌꯦꯡꯉꯨꯅꯦ꯫" ꯀꯣꯛꯆꯥꯎꯅ, "ꯏꯁ, ꯍꯧꯖꯤꯛꯇꯃꯛ ꯀꯤꯗꯕ ꯁꯥꯅꯣ꯫ ꯅꯪꯅꯅꯤ ꯑꯀꯤꯕꯒꯤ ꯃꯑꯣꯡ ꯃꯇꯧ ꯍꯥꯟꯅ ꯇꯧꯔꯤꯕ꯫ ꯈꯨꯗꯤꯡꯃꯛ ꯇꯝꯅꯕ ꯀꯌꯥ ꯑꯃ ꯊꯣꯛꯂꯤꯕꯁꯦ ꯅꯪꯅ ꯍꯥꯟꯅ ꯊꯦꯡꯅꯕ ꯉꯥꯛꯇꯅꯤ꯫ ꯍꯦ, ꯅꯪ ꯉꯁꯥꯏꯋꯥꯏꯗ ꯅꯪ ꯌꯥꯝꯅ ꯆꯣꯡꯕꯗꯥꯏꯅꯦ? ꯌꯥꯝꯅ ꯀꯤꯕꯗꯥꯏꯅꯦ? ꯅꯪꯒꯤ ꯃꯤꯠꯇ ꯐꯥꯎꯕ ꯎꯔꯕ ꯅꯠꯇ꯭ꯔꯕ? ꯍꯦ, ꯑꯗꯨꯒ ꯑꯩꯈꯣꯏꯅꯤꯗ ꯀꯤꯕꯒ ꯁꯥꯏꯅꯦ ꯍꯥꯏꯔꯤ꯫ ꯃꯈꯣꯏ ꯑꯅꯤꯒꯤ ꯑꯀꯤꯕ ꯃꯇꯧ ꯑꯗꯨꯗ ꯀꯦꯆꯨꯕꯤꯗꯤ ꯇꯦꯕꯜꯗꯨꯒꯤ ꯃꯊꯛꯇ ꯐꯝꯂꯒ ꯂꯩꯈ꯭ꯔꯦ, ꯑꯗꯨꯒ ꯃꯈꯣꯏ ꯑꯅꯤꯒꯤ ꯀꯨꯝꯍꯩ ꯌꯦꯡꯂꯤ꯫ ꯇꯣꯝꯕꯅ ꯌꯥꯝꯅ ꯈꯪꯕ ꯍꯩꯕ ꯁꯥꯗꯨꯅ ꯃꯥꯅ ꯋꯥ ꯉꯥꯡꯂꯛꯏ꯫ "ꯅꯈꯣꯏ ꯉꯁꯤ ꯅꯨꯃꯤꯗꯥꯡꯒꯤ ꯑꯀꯤꯕ ꯃꯇꯧ ꯑꯁꯤ ꯀꯔꯤꯅꯣ ꯈꯪꯂꯕ꯭ꯔꯥ?" ꯔꯟꯖꯤꯠꯅ, "ꯑꯦ, ꯈꯪꯕ ꯁꯥꯔꯨꯅꯨ ꯏꯕꯨꯡꯉꯣ꯫ ꯅꯪꯒꯤ ꯋꯥꯈꯜ ꯆꯣꯏꯔꯤꯕ ꯑꯉꯥꯎꯕꯗꯣ ꯑꯗꯨ ꯍꯥꯟꯅ ꯐꯅꯕ ꯍꯣꯠꯅꯧ꯫" ꯑꯉꯥꯎꯕ ꯋꯥꯈꯜ ꯆꯣꯏꯕ ꯍꯥꯏꯔꯛꯄꯁꯤꯗꯅꯤ ꯀꯦꯆꯨꯕꯤꯅ ꯍꯦꯟꯅ ꯁꯥꯎꯔꯤꯕ꯫ ꯇꯦꯕꯜ ꯃꯊꯛꯇ ꯂꯦꯞꯂꯒ ꯃꯥꯅ ꯐꯥꯜ ꯑꯗꯨꯗ ꯗꯪ ꯗꯪ ꯊꯤꯜꯂꯒ, "ꯍꯦ, ꯍꯥꯏꯒꯅꯨ꯫ ꯑꯩꯒꯤ ꯑꯣꯖꯥꯗ ꯑꯉꯥꯎꯕ ꯍꯥꯏꯒꯅꯨ, ꯋꯥꯈꯜ ꯆꯣꯏꯕ ꯍꯥꯏꯒꯅꯨ꯫" ꯀꯦꯆꯨꯕꯤꯒꯤ ꯑꯣꯖꯥꯕꯨ ꯌꯥꯝꯅ ꯈꯟꯖꯕ ꯅꯤꯡꯖꯕ ꯃꯇꯧ ꯑꯗꯨꯗ ꯇꯣꯝꯕ ꯍꯔꯥꯎꯖꯩ, ꯅꯣꯛꯐꯦꯠ ꯅꯣꯛꯐꯦꯠ ꯇꯧꯅ ꯇꯦꯕꯜꯗꯨꯒꯤ ꯃꯊꯛꯇ ꯌꯦꯡꯉꯤ꯫ ꯇꯣꯝꯕꯅ ꯑꯗꯨꯝꯅ ꯀꯤꯔꯨ ꯀꯤꯔꯨ ꯌꯦꯡꯂꯒ ꯅꯣꯛꯄ, ꯃꯈꯣꯏ ꯑꯅꯤꯒꯤ ꯋꯥꯗꯨꯗ ꯅꯣꯛꯂꯤꯕ꯭ꯔꯥ ꯀꯔꯦꯝꯅꯔꯤꯕ꯭ꯔꯥ ꯍꯥꯏꯗꯨꯅ ꯀꯣꯛꯆꯥꯎꯅ ꯁꯥꯎꯒꯠꯂꯛꯏ꯫ "ꯀꯔꯤꯒꯤꯅꯣ ꯑꯩꯈꯣꯏꯅ ꯋꯥ ꯉꯥꯡꯕ ꯈꯨꯗꯤꯡꯒꯤ ꯅꯪꯅ ꯅꯣꯛꯂꯤꯕꯗꯤ?" ꯇꯣꯝꯕꯅ, "ꯍꯦ, ꯅꯠꯇꯦꯍꯦ, ꯅꯈꯣꯏ ꯑꯅꯤꯗ ꯅꯠꯇꯦ꯫ ꯑꯩ ꯁꯣꯝꯗ ꯀꯩꯅꯣꯝꯃ꯫" ꯑꯁꯨꯝꯅ ꯍꯥꯏꯔꯒ ꯅꯥꯀꯟꯗ ꯑꯣꯟꯊꯣꯛꯂꯒ ꯇꯣꯝꯕꯅ ꯌꯥꯄꯪ ꯆꯤꯛꯇꯨꯅ, "ꯋꯥ ꯉꯥꯡꯂꯛꯀꯅꯨ, ꯅꯪꯅ ꯋꯥ ꯉꯥꯡꯂꯛꯄ ꯈꯨꯗꯤꯡꯒꯤ ꯑꯩ ꯅꯣꯛꯅꯤꯡꯉꯦ" ꯍꯥꯏꯔꯝꯃꯤ꯫ ꯑꯁꯨꯝꯅ ꯑꯃꯨꯛ ꯑꯣꯟꯁꯤꯜꯂꯛꯂꯒ ꯃꯃꯥꯟꯅꯕ ꯔꯟꯖꯤꯠꯇ ꯇꯣꯝꯕꯅ ꯐꯖꯅ ꯊꯦꯝꯃꯤ꯫ "ꯑꯩ ꯅꯈꯣꯏꯗ ꯅꯣꯛꯄ ꯅꯠꯇꯦ, ꯅꯈꯣꯏꯒꯤ ꯋꯥꯗ ꯑꯩꯅ ꯀꯔꯦꯝꯅꯕ ꯅꯠꯇꯦ꯫ ꯑꯗꯨꯕꯨ ꯑꯩ ꯋꯥ ꯑꯃꯗꯤ ꯍꯥꯏꯒꯦ, ꯃꯨꯟꯅ ꯇꯥꯎ" ꯍꯥꯏꯔꯝꯃꯤ꯫ ꯃꯃꯥꯟꯅꯕ ꯑꯅꯤ ꯁꯥꯎꯕꯅ ꯐꯤ ꯐꯤ ꯀꯥꯝꯃꯤ꯫ ꯉꯁꯤꯒꯤ ꯅꯨꯃꯤꯗꯥꯡ ꯑꯁꯤꯗ ꯇꯝꯅꯈꯤꯕꯒꯤ ꯈꯔꯅꯒ ꯀꯤꯕꯒ ꯇꯣꯝꯕꯅ ꯑꯁꯨꯝꯅ ꯅꯣꯛꯁꯤꯜꯂꯛꯄꯁꯤꯗ ꯍꯦꯟꯅ ꯁꯥꯎꯔꯤ꯫ ꯇꯣꯝꯕꯅ ꯍꯥꯏꯔꯤ, "ꯉꯁꯤꯒꯤ ꯅꯨꯃꯤꯗꯥꯡꯗ ꯇꯝꯅꯔꯤꯕꯁꯦ ꯑꯇꯣꯞꯄꯁꯤꯡꯅ ꯂꯥꯏ ꯊꯥꯖꯤꯜꯂꯛꯄ ꯃꯥꯜꯂꯤ꯫ ꯃꯁꯤ ꯍꯌꯦꯡꯒꯤ ꯅꯨꯃꯤꯠꯇꯗꯤ ꯁꯣꯏꯗꯅꯃꯛꯀꯤ ꯈꯪꯂꯒꯅꯤ꯫ ꯅꯈꯣꯏ ꯑꯅꯤ ꯀꯔꯤꯃꯠꯇ ꯋꯥꯒꯅꯨ꯫ ꯑꯩꯁꯨ ꯀꯤꯔꯔꯣꯏ꯫ ꯅꯨꯄꯥ ꯑꯣꯏꯔꯕꯗꯤ ꯑꯩꯈꯣꯏ ꯅꯨꯄꯥ ꯊꯣꯛꯁꯤ꯫ ꯊꯧꯅꯥ ꯂꯩꯁꯤꯅꯦ꯫" ꯇꯣꯝꯕ ꯑꯁꯨꯝꯅ ꯍꯥꯏꯔꯝꯕꯗꯒꯤ, "ꯏꯁ, ꯉꯁꯥꯏꯁꯨ ꯆꯥꯛ ꯅꯤꯡꯊꯤꯅ ꯆꯥꯈꯤꯗ꯭ꯔꯦ꯫ ꯆꯥꯛꯁꯨ ꯆꯥꯐꯝ ꯈꯪꯈꯤꯗ꯭ꯔꯕꯅꯤ꯫ ꯏꯁꯤꯡ ꯈꯧꯔꯥꯡꯈ꯭ꯔꯦꯗ꯫ ꯏꯁꯤꯡ ꯈꯧꯔꯥꯡꯈ꯭ꯔꯦ" ꯍꯥꯏꯕꯒ ꯃꯥꯒꯤ ꯃꯅꯥꯏ ꯀꯦꯆꯨꯕꯤꯗꯤ ꯀꯌꯥꯗ ꯊꯋꯥꯏ ꯌꯥꯎꯔꯤꯕꯅꯣ꯫ ꯇꯦꯕꯜꯗꯨꯒꯤ ꯃꯊꯛꯇꯒꯤ ꯐꯠ ꯀꯨꯝꯊꯈ꯭ꯔꯦ꯫ ꯑꯗꯨꯒ ꯃꯈꯣꯏꯒꯤ ꯆꯥꯛꯈꯨꯝꯗꯨꯗꯒꯤ ꯏꯁꯤꯡ ꯄꯨꯔꯒ ꯂꯥꯛꯏ꯫ ꯏꯁꯤꯡ ꯑꯗꯨ ꯃꯥꯅ ꯃꯈꯨꯠꯇꯨꯅ ꯄꯥꯏꯔꯒ ꯂꯥꯛꯄ ꯃꯇꯝꯗꯗꯤ ꯃꯃꯥꯟꯅꯕ ꯑꯅꯤ ꯐꯃꯨꯡꯗ ꯐꯝꯂꯤ꯫ ꯑꯗꯨꯒ ꯇꯣꯝꯕꯅ ꯀꯥꯡꯊꯣꯟꯗꯨꯒꯤ ꯃꯈꯥꯗ ꯂꯦꯞꯂꯒ ꯃꯃꯥꯟꯅꯕ ꯑꯅꯤꯗ ꯋꯥꯔꯤ ꯁꯥꯔꯤꯉꯩ ꯇꯥꯟꯖꯥꯅꯤ꯫ ꯀꯣꯛꯆꯥꯎꯅ ꯃꯥꯏ ꯑꯗꯨ ꯑꯣꯟꯊꯣꯔꯛꯄ ꯃꯇꯝꯗ ꯊꯣꯡꯖꯤꯟꯗꯨꯒꯤ ꯃꯌꯥꯗ ꯒ꯭ꯂꯥꯁ ꯑꯃ ꯄꯥꯏꯔꯒ ꯂꯥꯛꯂꯤꯕꯗꯨ ꯎꯔꯦ꯫ ꯃꯗꯨ ꯎꯕꯗꯒꯤ ꯃꯥꯗꯤ ꯔꯟꯖꯤꯠꯇ ꯀꯟꯅ ꯀꯣꯟꯁꯤꯜꯂꯒ "ꯏꯃꯥ" ꯍꯥꯏꯔꯒ ꯑꯗꯨꯝ ꯂꯣꯡꯅ ꯍꯥꯏꯊꯔꯛꯏ꯫ ꯔꯟꯖꯤꯠꯁꯨ ꯀꯣꯛꯆꯥꯎꯒꯤ ꯃꯇꯧꯗꯨꯗ ꯀꯔꯤꯅꯣ ꯍꯥꯏꯗꯨꯅ ꯊꯣꯡꯖꯤꯟ ꯃꯄꯥꯟꯗ ꯌꯦꯡꯂꯨꯏ꯫ ꯑꯗꯨꯒꯗꯤ ꯒ꯭ꯂꯥꯁ ꯑꯗꯣ ꯀꯦꯆꯨꯕꯤꯅ ꯄꯥꯏꯔꯒ ꯄꯨꯔꯒ ꯂꯥꯛꯄꯅꯤ꯫ ꯑꯗꯨꯕꯨ ꯒ꯭ꯂꯥꯁꯇ ꯒ꯭ꯂꯥꯁ ꯄꯥꯏꯔꯒ ꯂꯥꯛꯄ ꯀꯦꯆꯨꯕꯤꯒꯤ ꯃꯁꯛꯇꯤ ꯎꯗꯕꯅꯤꯅ ꯔꯟꯖꯤꯠꯁꯨ ꯄꯥꯈꯠꯄ ꯌꯥꯝꯅ ꯍꯦꯟꯕꯗꯒꯤ ꯃꯃꯥꯟꯅꯕ ꯀꯣꯛꯆꯥꯎꯅ ꯃꯅꯥꯛꯇ ꯇꯥꯈꯤꯕꯗꯨꯗ ꯃꯃꯥꯟꯅꯕ ꯀꯣꯛꯆꯥꯎꯒꯤ ꯃꯈꯨꯠꯇ ꯀꯟꯅ ꯌꯥꯜꯂꯒ ꯃꯥꯁꯨ "ꯏ" ꯍꯥꯏꯔꯒ ꯑꯗꯨꯝ ꯇꯥꯈꯤꯔꯝꯃꯤ꯫ ꯀꯔꯤꯅꯣ ꯍꯥꯏꯕꯗꯤ ꯈꯪꯗꯦ, ꯇꯣꯝꯕꯁꯨ ꯚꯥꯞ ꯑꯣꯏꯔꯨꯗ꯭ꯔꯕꯅꯤ꯫ ꯑꯗꯨꯕꯨ ꯃꯥꯅ ꯑꯣꯟꯊꯣꯔꯛꯄ ꯃꯇꯝꯗ ꯒ꯭ꯂꯥꯁ ꯄꯨꯔꯒ ꯆꯠꯂꯛꯂꯤꯕꯗꯨ ꯎꯔꯦ꯫ ꯎꯕꯗꯒꯤ ꯇꯣꯝꯕꯅ, "ꯑꯁ, ꯁꯣꯏꯅꯕ ꯇꯥꯔꯦꯅꯦ꯫ ꯑꯣꯟꯊꯣꯛꯅ ꯊꯋꯥꯏ ꯌꯥꯎꯏꯗꯀꯣ ꯅꯪꯁꯦ꯫ ꯑꯅꯤꯁꯤ ꯌꯦꯡꯉꯣ, ꯋꯥꯟꯊꯈ꯭ꯔꯦ꯫ ꯑꯁ, ꯀꯃꯥꯏꯅ ꯇꯧꯅꯤ? ꯀꯃꯥꯏꯅ ꯇꯧꯅꯤ?" ꯔꯟꯖꯤꯠꯇꯤ ꯋꯥꯟꯊꯕ ꯅꯠꯇꯦ, ꯄꯥꯈꯠꯈꯤꯕꯗꯨꯅ ꯏꯄꯥꯏ ꯀꯥꯡꯕꯅꯤ꯫ ꯑꯗꯨꯒ ꯃꯃꯥꯟꯅꯕ ꯑꯃ ꯀꯣꯛꯆꯥꯎꯗꯨꯗꯤ ꯃꯤꯠ ꯄꯥꯡꯅ ꯄꯥꯡꯅ ꯋꯥꯟꯊꯕ ꯍꯥꯏꯕꯗꯨ ꯑꯣꯏꯔꯤ꯫ ꯃꯥꯅ ꯋꯥꯟꯊꯔꯒ ꯇꯥꯕꯗꯨ ꯇꯣꯝꯕꯅ ꯆꯪꯁꯤꯟꯗꯨꯅ ꯂꯦꯡꯍꯜꯂꯤ꯫ "ꯔꯟꯖꯤꯠ! ꯔꯟꯖꯤꯠ! ꯀꯣꯛꯆꯥꯎ! ꯀꯣꯛꯆꯥꯎ!" ꯔꯟꯖꯤꯠꯇꯤ ꯒ꯭ꯌꯥꯟ ꯇꯥꯔꯦ꯫ ꯑꯗꯨꯒ ꯀꯣꯛꯆꯥꯎꯗꯤ ꯒ꯭ꯌꯥꯟ ꯇꯥꯔꯛꯇ꯭ꯔꯦ꯫ ꯃꯁꯤꯗꯒꯤ ꯇꯣꯝꯕꯅ, "ꯏꯁ, ꯏꯁꯤꯡ ꯈꯔ ꯊꯥꯗꯕꯗꯤ ꯌꯥꯔꯣꯏꯅꯦ꯫" ꯑꯁꯨꯝꯅ ꯍꯥꯏꯐꯥꯠꯇ꯭ꯔꯤꯉꯩꯗ ꯐꯃꯨꯡꯗꯨꯒꯤ ꯃꯊꯛꯇ ꯀꯦꯆꯨꯕꯤꯗꯤ ꯀꯥꯈꯠꯂꯛꯂꯦ꯫ ꯑꯗꯨꯒ ꯏꯁꯤꯡ ꯑꯗꯨ ꯃꯥꯅ ꯃꯇꯦꯡ ꯄꯥꯡꯗꯨꯅ ꯊꯥꯅꯕ ꯍꯣꯠꯅꯩ꯫ ꯃꯁꯤꯒꯤ ꯃꯇꯧ ꯑꯁꯤ ꯒ꯭ꯂꯥꯁꯇ ꯒ꯭ꯂꯥꯁ ꯄꯥꯏꯈꯠꯂꯛꯄ, ꯏꯁꯤꯡ ꯍꯩꯅꯕ ꯇꯧꯕ ꯃꯇꯧ ꯑꯁꯤꯗ ꯔꯟꯖꯤꯠꯇꯤ ꯀꯞꯂꯛꯂꯦ꯫ ꯃꯥꯗꯤ ꯋꯥꯁꯨ ꯉꯥꯡꯕ ꯉꯝꯗ꯭ꯔꯦ꯫ ꯏ, ꯏ, ꯏ ꯇꯧꯔꯒ ꯑꯗꯨꯝ ꯀꯥꯡꯊꯣꯟꯗꯨꯒꯤ ꯃꯣꯟꯕꯥꯛꯇꯨꯗ ꯃꯈꯨꯠꯇꯨꯅ ꯀꯟꯅ ꯈꯣꯠꯇꯨꯅ ꯈꯥꯡꯅꯕ ꯍꯣꯠꯅꯩ꯫ ꯇꯣꯝꯕꯅ, "ꯑꯁ, ꯅꯪ ꯉꯥꯛꯇ ꯂꯦꯞꯄꯨ ꯀꯩꯗꯧꯔꯒꯦ? ꯅꯪꯅ ꯒ꯭ꯂꯥꯁ ꯄꯥꯏꯈꯠꯂꯛꯄꯁꯤꯗ ꯑꯁꯤ ꯌꯦꯡꯉꯨꯗꯣ, ꯏꯄꯥꯏ ꯍꯧꯕꯅ ꯀꯩꯅꯣꯝꯃ ꯇꯧꯔꯦ꯫ ꯑꯩ ꯏꯁꯤꯡ ꯍꯩꯒꯦ, ꯑꯩ ꯑꯃꯨꯛꯇ ꯏꯁꯤꯡ ꯊꯥꯒꯦꯕ꯫ ꯅꯪ ꯉꯥꯛꯇ ꯄꯣꯊꯥꯎꯁꯦ꯫ ꯅꯪ ꯊꯋꯥꯏ ꯌꯥꯝ ꯌꯥꯎꯃꯜꯂꯦ꯫ ꯀꯦꯆꯨꯕꯤ, ꯅꯪ ꯊꯋꯥꯏ ꯌꯥꯎꯃꯜꯂꯦꯕ꯫ ꯉꯥꯛꯇ ꯄꯣꯊꯥꯎꯁꯦ꯫ ꯃꯈꯣꯏꯒꯤ ꯃꯤꯠꯇ ꯅꯪ ꯎꯗꯕꯅꯤꯅ ꯀꯤꯔꯦꯅꯦꯍꯦ, ꯀꯤꯔꯦꯅꯦꯍꯦ꯫" ꯑꯁꯨꯝꯅ ꯇꯣꯝꯕꯅ ꯀꯦꯆꯨꯕꯤꯕꯨ ꯊꯦꯝꯗꯨꯅ ꯇꯦꯕꯜꯗꯨꯒꯤ ꯃꯊꯛꯇ ꯑꯣꯏꯅ ꯐꯝꯃꯨ ꯍꯥꯏꯔꯦ꯫ ꯀꯦꯆꯨꯕꯤꯗꯤ ꯃꯥꯒꯤ ꯑꯣꯖꯥꯒꯤ ꯊꯕꯛꯅꯦꯕꯨ ꯍꯥꯏꯔꯕꯗꯤ ꯊꯋꯥꯏ ꯌꯥꯝꯅ ꯌꯥꯎꯖꯕ, ꯑꯣꯖꯥ ꯌꯥꯝꯅ ꯅꯤꯡꯕ ꯍꯥꯏꯕꯗꯨ ꯑꯣꯏꯔꯦ꯫ ꯇꯣꯝꯕꯅ ꯃꯃꯥꯟꯅꯕ ꯀꯣꯛꯆꯥꯎꯒꯤ ꯂꯥꯏꯕꯛꯇ ꯃꯀꯣꯛꯇ ꯏꯁꯤꯡ ꯊꯥ ꯊꯥꯗꯨꯅ ꯂꯦꯡꯍꯜꯂꯤ꯫ ꯀꯣꯟꯅꯊꯪꯗ ꯒ꯭ꯌꯥꯟ ꯇꯥꯔꯛꯏ꯫ ꯑꯗꯨꯒ ꯏꯄꯥꯏ ꯀꯥꯡꯂꯤꯕ, ꯃꯃꯤꯠ ꯑꯗꯨ ꯏꯔꯥꯎ ꯂꯥꯎꯊꯣꯛꯇꯨꯅ ꯌꯨꯡꯈꯠꯇꯨꯅ ꯂꯩꯔꯤꯕ ꯔꯟꯖꯤꯠꯄꯨꯁꯨ ꯃꯃꯥꯏꯗ ꯏꯁꯤꯡ ꯈꯤꯛꯆꯤꯜꯂꯤ꯫ ꯃꯇꯝ ꯑꯁꯤꯗ ꯔꯟꯖꯤꯠ ꯈꯪꯄ꯭ꯔꯦꯛ ꯈꯪꯅ "ꯑꯦ, ꯑꯦ, ꯑꯦ, ꯑꯦ" ꯑꯁꯨꯝꯅ ꯌꯦꯡꯂꯤ꯫ ꯇꯣꯝꯕꯅ ꯒ꯭ꯂꯥꯁꯇꯨ ꯄꯥꯏꯕꯗꯨꯗ ꯃꯈꯣꯏ ꯑꯅꯤ ꯒ꯭ꯌꯥꯟ ꯇꯥꯔꯛꯄ ꯇꯥꯔꯕꯁꯨ ꯀꯤꯔꯤ꯫ ꯃꯈꯣꯏ ꯑꯅꯤ ꯀꯣꯟꯁꯤꯟꯅꯔꯤ꯫ "ꯒ꯭ꯂꯥꯁꯇꯨ ꯂꯪꯊꯣꯛꯈꯣ, ꯒ꯭ꯂꯥꯁꯇꯨ ꯂꯪꯊꯣꯛꯈꯣ" ꯍꯥꯏꯔꯤ꯫ ꯇꯣꯝꯕꯅ, "ꯑꯁ, ꯀꯩꯁꯨꯝ ꯇꯧꯔꯣꯏꯕ, ꯀꯤꯒꯅꯨ, ꯀꯩꯁꯨꯝ ꯇꯧꯔꯣꯏꯕ꯫ ꯏꯁ, ꯅꯈꯣꯏꯅ ꯃꯔꯣꯜ ꯑꯃ ꯑꯣꯏꯕꯅꯦ꯫ ꯃꯁꯤꯗ ꯑꯩꯒꯤ ꯅꯥꯀꯟꯗ ꯑꯃꯇꯪ ꯂꯩꯔꯤꯌꯦ꯫ ꯍꯦ?" ꯅꯥꯀꯟꯗ ꯍꯥꯏꯔꯛꯄꯗꯨꯗ ꯑꯅꯤꯗꯨꯅ, "ꯍꯥ? ꯅꯥꯀꯟꯗ ꯀꯅꯥ? ꯅꯥꯀꯟꯗ ꯀꯅꯥ? ꯀꯅꯥ ꯂꯩꯕ? ꯀꯅꯥ ꯂꯩꯕ? ꯍꯥꯏꯌꯨ, ꯅꯪ ꯂꯥꯏ ꯁꯥꯟꯅꯕ꯭ꯔꯥ? ꯅꯪ ꯂꯥꯏ ꯁꯥꯟꯅꯕ꯭ꯔꯥ? ꯁꯣꯏꯔꯣꯏ, ꯅꯪ ꯂꯥꯏ ꯁꯥꯟꯅꯕ꯭ꯔꯥ? ꯅꯪ ꯂꯥꯏ ꯁꯥꯟꯅꯕ꯭ꯔꯥ?" ꯑꯅꯤ ꯑꯗꯣ ꯇꯣꯝꯕꯅ ꯀꯤꯔꯛꯇꯕ, ꯒ꯭ꯂꯥꯁꯇꯨꯁꯨ ꯃꯥꯅ ꯄꯥꯏꯔꯛꯄ, ꯑꯗꯨꯒ ꯅꯥꯀꯟꯗ ꯀꯩꯅꯣꯝꯃ ꯂꯩ ꯍꯥꯏꯔꯛꯄꯁꯤꯗ ꯇꯣꯝꯕꯗ ꯍꯟꯗꯅ ꯇꯥꯏꯅꯗꯨꯅ, "ꯅꯪ ꯂꯥꯏ ꯁꯥꯟꯅꯕ꯭ꯔꯥ, ꯂꯥꯏ ꯁꯥꯟꯅꯕ꯭ꯔꯥ?" ꯍꯥꯏꯗꯨꯅ ꯃꯈꯣꯏ ꯑꯅꯤꯅ ꯃꯔꯥꯟ ꯁꯤꯔꯝꯃꯤ꯫ ꯇꯣꯝꯕꯅ ꯅꯣꯛꯂꯒ, "ꯆꯠꯂꯣ ꯍꯣꯏ, ꯀꯗꯥꯏꯗ ꯂꯥꯏ ꯁꯥꯟꯅꯕꯅꯣ? ꯏꯁ, ꯑꯩꯅ ꯂꯥꯏ ꯁꯥꯟꯅꯕ ꯇꯥꯔꯕꯗꯤ ꯉꯁꯤ ꯑꯌꯨꯛꯀꯤ ꯃꯇꯝꯗ, ꯑꯗꯨꯒ ꯅꯨꯃꯤꯗꯥꯡꯒꯤ ꯃꯇꯝꯗ ꯑꯩꯅ ꯇꯧꯔꯤꯗꯨꯕꯨ ꯇꯧꯒꯗ꯭ꯔꯕ? ꯁꯦ, ꯐꯖꯅ ꯑꯝꯇ ꯂꯩꯌꯨꯁꯦ꯫ ꯅꯈꯣꯏꯕꯨ ꯀꯔꯤ ꯎꯔꯤꯕꯅꯣ? ꯀꯔꯤ ꯎꯔꯤꯕꯅꯣꯕ? ꯑꯩꯅ ꯈꯔ ꯁꯣꯏꯔꯣꯏ ꯉꯥꯡꯕꯁꯤꯗ ꯅꯈꯣꯏ ꯑꯩꯕꯨ ꯂꯥꯟꯅ ꯈꯜꯂꯤꯅꯦ꯫" ꯃꯃꯥꯟꯅꯕ ꯔꯟꯖꯤꯠ ꯑꯃꯗꯤ ꯀꯣꯛꯆꯥꯎ ꯆꯞ ꯃꯥꯟꯅꯔꯒ, "ꯍꯧꯖꯤꯛꯀꯤ ꯒ꯭ꯂꯥꯁꯇꯨ ꯅꯪ ꯎꯗꯕ꯭ꯔꯥ? ꯇꯨ, ꯅꯪꯅ ꯄꯥꯏꯔꯤꯕ ꯒ꯭ꯂꯥꯁꯇꯣ ꯑꯗꯨ ꯄꯥꯏꯔꯒ ꯂꯥꯛꯏꯅꯤꯅꯦ꯫ ꯅꯪꯅ ꯏꯁꯤꯡ ꯈꯧꯔꯥꯡꯉꯦ ꯍꯥꯏꯕꯗ ꯄꯥꯏꯁꯤꯜꯂꯛꯏꯕꯅꯤꯅꯦ꯫ ꯅꯪ ꯎꯗꯕ꯭ꯔꯕ?" ꯇꯣꯝꯕ ꯃꯤꯅꯝ ꯉꯥꯡꯗꯨꯅ ꯃꯥꯅ ꯈꯨꯝꯃꯤ, "ꯑꯩꯗꯤ ꯀꯔꯤꯃꯠꯇ ꯎꯗꯦꯕꯣ꯫ ꯑꯩꯅ ꯑꯣꯟꯊꯣꯔꯛꯄꯗ ꯃꯁꯤꯒꯤ ꯒ꯭ꯂꯥꯁꯁꯤꯗꯤ ꯇꯦꯕꯜꯒꯤ ꯃꯊꯛꯇ ꯂꯩꯔꯝꯃꯤ꯫ ꯀꯩꯗꯧꯔꯒꯦꯕ? ꯍꯥ? ꯀꯩꯗꯧꯔꯒꯦꯕ?" ꯋꯥꯍꯩꯗꯣ ꯍꯥꯏꯔꯛꯄꯗ ꯀꯣꯛꯆꯥꯎꯅ ꯒ꯭ꯂꯥꯁꯇꯨ ꯃꯥꯒꯤ ꯃꯈꯨꯠꯇꯒꯤ ꯇꯥꯞ ꯃꯨꯜꯂꯦ꯫ ꯑꯗꯨꯒ, "ꯃꯁꯤ ꯂꯥꯏꯅꯤ꯫ ꯀꯥ ꯑꯁꯤꯗ ꯃꯈꯥ ꯇꯥꯅ ꯇꯝꯅꯕ ꯂꯦꯞꯇ꯭ꯔꯦ꯫ ꯇꯝꯅꯔꯛꯈꯤꯅꯤ꯫ ꯍꯦ!" ꯑꯁꯨꯝꯅ ꯈꯔ ꯁꯥꯎꯅ ꯒ꯭ꯂꯥꯁꯇꯨ ꯂꯥꯛꯇꯨꯅ ꯂꯪꯈꯤꯔꯝꯃꯤ꯫ ꯒ꯭ꯂꯥꯁꯇꯨ ꯂꯪꯕꯗꯒꯤ ꯇꯣꯝꯕꯅ ꯃꯥꯏꯊꯣꯡꯗ ꯑꯣꯟꯊꯣꯛꯂꯒ, "ꯏꯁ! ꯀꯩꯗꯧꯕꯒꯤ ꯂꯪꯂꯤꯕ? ꯀꯩꯁꯨꯝ ꯇꯧꯗꯕ ꯒ꯭ꯂꯥꯁꯁꯦ ꯀꯩꯗꯧꯕꯒꯤ ꯂꯪꯉꯤꯅꯣꯕ?" ꯑꯁꯨꯝꯅ ꯍꯥꯏꯔꯒ ꯃꯥꯅ ꯃꯃꯥꯟꯅꯕ ꯑꯅꯤꯒꯤ ꯋꯥꯈꯜ ꯄꯨꯛꯅꯤꯡꯕꯨ ꯊꯦꯝꯂꯤ꯫ ꯀꯦꯆꯨꯕꯤꯁꯤ ꯌꯦꯡꯉꯨ, ꯒ꯭ꯂꯥꯁꯇꯣ ꯂꯪꯊꯣꯛꯇꯨꯅ ꯑꯁꯣꯝꯗ ꯀꯣꯗ꯭ꯔꯣꯡ ꯀꯣꯗ꯭ꯔꯣꯡ ꯇꯥꯈꯤꯕꯗꯨꯗ ꯃꯥꯗꯤ ꯆꯦꯟꯁꯤꯜꯂꯒ ꯒ꯭ꯂꯥꯁꯇꯣ ꯑꯃꯨꯛ ꯈꯨꯜꯂꯨꯔ ꯃꯥꯜꯂꯦ, ꯑꯗꯨꯒ ꯄꯨꯔꯒ ꯂꯥꯛꯑꯝꯃꯤ꯫ ꯒ꯭ꯂꯥꯁꯇꯣ ꯇꯥꯔꯝꯕꯗꯒꯤ ꯑꯃꯨꯛ ꯊꯔꯣ ꯊꯔꯣ ꯑꯣꯜꯂꯝꯕꯗꯒꯤ ꯇꯞꯅ ꯑꯃꯨꯛ ꯂꯦꯞꯈꯠꯂꯒ ꯃꯈꯣꯏꯒꯤ ꯃꯅꯥꯛ ꯇꯝꯅ ꯄꯥꯏꯁꯤꯜꯂꯛꯄꯗꯨꯗ ꯑꯅꯤꯗꯣ ꯑꯃꯨꯛꯀꯁꯨ ꯐꯂꯥꯡꯂꯣꯝꯗ ꯉꯥꯁꯤꯟꯗꯨꯅ ꯃꯈꯨꯠ ꯊꯤꯜꯂꯒ "ꯏ, ꯏ, ꯏ, ꯏ" ꯑꯅꯤ ꯑꯗꯣ ꯆꯞ ꯆꯞ ꯃꯥꯟꯅꯔꯒ ꯍꯥꯏꯔꯛꯏ꯫ ꯇꯣꯝꯕ ꯑꯣꯟꯊꯣꯔꯛꯏ꯫ ꯑꯃꯨꯛꯀꯁꯨ ꯀꯦꯆꯨꯕꯤꯅ ꯊꯋꯥꯏ ꯌꯥꯎꯅ ꯒ꯭ꯂꯥꯁꯇꯨ ꯄꯨꯔꯒ ꯂꯥꯛꯄꯗ ꯇꯣꯝꯕꯅ, "ꯍꯥꯏꯅ ꯇꯥꯅꯕ ꯌꯥꯗꯕ ꯑꯉꯥꯡ ꯑꯃ ꯆꯞ ꯃꯥꯟꯅꯩꯍꯦ꯫ ꯃꯃꯥ ꯄꯨꯛꯅꯨꯡꯗꯒꯤ ꯍꯥꯏꯕ ꯏꯜꯂꯛꯇꯕꯗꯨ ꯉꯥꯏꯅꯦ꯫" ꯑꯣ! ꯀꯔꯤ ꯍꯥꯏꯅꯤ, ꯃꯀꯣꯛ ꯄꯥꯏꯔ ꯈꯥꯡꯉꯤ꯫ ꯑꯅꯤꯗꯨ ꯄꯪꯀꯤꯗ ꯀꯤꯔꯦ꯫ ꯑꯗꯨꯕꯨ ꯑꯅꯤꯗꯨꯒꯤ ꯀꯤꯕꯗꯨꯗ ꯃꯥꯁꯨ ꯌꯥꯎꯗꯕ ꯌꯥꯗꯕꯅꯤꯅ ꯇꯣꯝꯕꯅ ꯃꯥꯁꯨ ꯀꯤꯕ ꯁꯥꯗꯨꯅ ꯐꯛꯂꯥꯡꯂꯣꯝꯗ ꯃꯥꯁꯨ ꯉꯥꯁꯤꯜꯂꯒ, "ꯏ, ꯏ, ꯍꯩꯃꯥ, ꯀꯩꯅꯣ ꯁꯤꯕꯨ? ꯀꯩꯅꯣ ꯁꯤꯕꯨ? ꯀꯩꯅꯣ ꯁꯤꯕꯨ?" ꯃꯥꯁꯨ ꯑꯅꯤꯗꯨꯒꯤ ꯃꯇꯦꯡ ꯄꯥꯡꯁꯤꯟꯗꯨꯅ ꯇꯧꯔꯤ꯫ ꯃꯁꯤꯗ ꯀꯦꯆꯨꯕꯤꯗꯤ ꯈꯪꯗꯕꯅꯤꯅ ꯇꯣꯝꯕꯅ ꯀꯤꯔꯛꯄ ꯁꯥꯕ ꯃꯇꯧ ꯑꯗꯨꯗ ꯒ꯭ꯂꯥꯁ ꯑꯗꯨ ꯃꯥꯅ ꯄꯥꯏꯔꯒ ꯆꯦꯟꯁꯤꯜꯂꯛꯄꯗꯨ ꯑꯃꯨꯛ ꯃꯈꯥꯗ ꯊꯥꯗꯔꯝꯂꯒ, "ꯑꯣꯖꯥ, ꯑꯣꯖꯥ, ꯑꯣꯖꯥ, ꯅꯪ ꯀꯩꯗꯧꯔꯒꯦ? ꯑꯣꯖꯥ, ꯅꯪ ꯀꯩꯗꯧꯔꯒꯦ? ꯑꯣꯖꯥ, ꯑꯣꯖꯥ, ꯅꯪ ꯀꯩꯗꯧꯔꯒꯦ?" ꯃꯥꯅ ꯇꯣꯝꯕꯕꯨ ꯂꯦꯡꯍꯟ ꯂꯦꯡꯍꯟ, "ꯀꯩꯗꯧꯔꯒꯦ, ꯀꯩꯗꯧꯔꯒꯦ?" ꯍꯥꯏꯗꯨꯅ ꯃꯁꯥꯗꯨ ꯅꯣꯝꯍꯟ ꯅꯣꯝꯍꯟ ꯍꯪꯕ ꯃꯇꯝꯗ ꯇꯣꯝꯕꯗꯤ ꯁꯥꯎꯅꯤꯡꯕ ꯐꯥꯎꯔꯨꯔ ꯃꯥꯜꯂꯦ꯫ ꯃꯥꯏꯊꯣꯡ ꯑꯗꯣ ꯐꯠ ꯑꯣꯟꯈꯠꯂꯛꯇꯨꯅ ꯀꯦꯆꯨꯕꯤꯗ ꯃꯨꯟꯅ ꯌꯦꯡꯂꯒ, "ꯅꯄꯥ ꯇꯧꯔꯦ, ꯍꯥ?" ꯑꯁꯨꯝꯅ ꯍꯥꯏꯔꯛꯑꯦ꯫ ꯀꯦꯆꯨꯕꯤꯅ, "ꯑꯦ, ꯑꯣꯖꯥꯗꯨꯗꯤ ꯀꯔꯤꯒꯤꯅꯣ?" ꯇꯣꯝꯕꯅ, "ꯅꯪ ꯉꯥꯏꯍꯥꯛꯀ ꯇꯨꯃꯤꯟ ꯂꯩꯌꯨ ꯍꯥꯏꯗ꯭ꯔꯥ? ꯍꯥ? ꯑꯩꯅ ꯇꯨꯃꯤꯟ ꯂꯩꯌꯨ ꯍꯥꯏꯗ꯭ꯔꯥ? ꯑꯅꯤꯁꯤ ꯌꯦꯡꯉꯣ꯫ ꯑꯅꯤ ꯑꯁꯤꯅ ꯅꯪꯕꯨ ꯃꯁꯛ ꯎꯗꯕꯅꯤ꯫ ꯃꯈꯣꯏ ꯑꯅꯤ ꯀꯤꯔꯦ꯫ ꯑꯩꯁꯨ ꯀꯤꯕ ꯁꯥꯔꯤꯕꯅꯤꯅꯦ꯫ ꯇꯦꯕꯜꯗ ꯂꯩꯌꯨ, ꯇꯦꯕꯜꯗ ꯂꯩꯌꯨ ꯍꯥꯏꯕꯅꯦ꯫" ꯀꯦꯆꯨꯕꯤ ꯒ꯭ꯌꯥꯟ ꯇꯥꯔꯛꯂꯦ꯫ "ꯑꯣ, ꯂꯩꯒꯦ, ꯂꯩꯒꯦ꯫" ꯑꯁꯨꯝꯅ ꯀꯦꯆꯨꯕꯤ ꯇꯦꯕꯜꯗꯨꯒꯤ ꯃꯊꯛꯇ ꯇꯨꯃꯤꯟ ꯆꯪꯈꯤꯔꯝꯃꯤ꯫ ꯑꯗꯨꯒ ꯃꯈꯣꯏ ꯑꯅꯤꯒꯤ ꯃꯇꯦꯡ ꯄꯥꯡꯁꯤꯟꯗꯨꯅ ꯇꯣꯝꯕ ꯉꯥꯏꯍꯥꯛꯇꯪ ꯀꯤꯕ ꯁꯥꯔꯝꯃꯤ, ꯑꯗꯨꯒ ꯑꯃꯨꯛ ꯍꯧꯒꯠꯂꯛꯏ꯫ ꯃꯈꯣꯏ ꯑꯍꯨꯝ ꯒ꯭ꯂꯥꯁꯇꯨꯅ ꯃꯈꯣꯏꯒꯤ ꯐꯃꯨꯡ ꯑꯗꯨꯒꯤ ꯍꯦꯛ ꯃꯃꯥꯡ ꯌꯨꯝꯖꯥꯏ ꯍꯥꯏꯒꯗ꯭ꯔꯥ, ꯑꯗꯨꯗ ꯇꯥꯔꯤꯕꯗꯨ ꯎꯔꯒ ꯃꯈꯣꯏ ꯑꯍꯨꯝꯅ, "ꯏꯁ, ꯁꯤꯗꯤ ꯀꯃꯥꯏ ꯇꯧꯅꯤ? ꯀꯃꯥꯏ ꯇꯧꯅꯤ?" ꯇꯣꯝꯕꯅ ꯈꯔ ꯊꯧꯅꯥ ꯐꯕ ꯁꯥꯗꯨꯅ, "ꯃꯁꯤ ꯒ꯭ꯂꯥꯁꯁꯦ ꯂꯪꯊꯣꯛꯈ꯭ꯔꯁꯤ꯫ ꯃꯁꯤ ꯂꯥꯏ ꯑꯣꯏꯔ ꯃꯥꯜꯂꯦ꯫ ꯑꯩ ꯇꯧꯒꯦ, ꯑꯩ ꯇꯧꯒꯦ꯫" ꯇꯣꯝꯕ ꯐꯃꯨꯡꯗꯒꯤ ꯐꯠ ꯀꯨꯝꯊꯔꯛꯏ꯫ ꯑꯗꯨꯒ ꯒ꯭ꯂꯥꯁ ꯑꯗꯨ ꯑꯁꯣꯝ ꯃꯄꯥꯟꯂꯣꯝꯗ ꯂꯪꯊꯣꯛꯂꯨꯒꯦ ꯍꯥꯏꯗꯨꯅ ꯃꯥ ꯄꯔꯞ ꯄꯔꯞ ꯊꯣꯛꯏ꯫ ꯑꯗꯨꯒ ꯂꯪꯊꯣꯛꯄꯒꯤ ꯃꯍꯨꯠꯇ ꯆꯥꯛꯁꯪꯗ ꯃꯥꯅ ꯒ꯭ꯂꯥꯁꯇꯨ ꯊꯝꯂꯝꯃꯤ꯫ ꯑꯗꯨꯒ ꯐꯤꯡꯅ ꯆꯦꯟꯁꯤꯜꯂꯛꯏ꯫ ꯁꯣꯔ ꯀꯟꯅ ꯀꯟꯅ ꯍꯣꯜꯂꯗꯨꯅ, "ꯑꯦ, ꯂꯪꯊꯣꯛꯈ꯭ꯔꯕꯅꯤ꯫ ꯊꯣꯡꯅꯥꯎꯒꯤ ꯋꯥꯡꯃꯗ ꯂꯪꯊꯣꯛꯈ꯭ꯔꯕꯅꯤ꯫" ꯃꯥꯅ ꯇꯧꯁꯤꯟꯅꯔꯤꯕ ꯈꯨꯗꯤꯡꯃꯛꯇꯤ ꯀꯦꯆꯨꯕꯤꯗꯤ ꯄꯨꯟꯅ ꯈꯪꯂꯤꯕꯅꯤ꯫ ꯀꯦꯆꯨꯕꯤ ꯅꯥꯀꯟꯗꯒꯤ ꯀꯟꯅ ꯀꯟꯅ ꯅꯣꯛꯈꯠꯂꯛꯏ꯫ "ꯌꯥꯏꯍꯦ, ꯋꯥꯉꯥꯡ ꯐꯥꯎꯕꯗꯤ ꯄꯨꯔꯥ ꯑꯅꯩꯕꯤꯅꯤ꯫ ꯇꯧꯁꯨ ꯇꯧꯗꯕꯗ ꯃꯆꯤꯟ ꯊꯤꯕꯗꯤ ꯍꯩꯌꯦ, ꯇꯥꯏꯕꯪ ꯃꯤꯁꯦ꯫" ꯑꯁꯨꯝꯅ ꯉꯥꯡꯂꯒ ꯃꯥ ꯅꯣꯛꯏ꯫ ꯑꯁꯨꯝꯅ ꯅꯨꯃꯤꯗꯥꯡ ꯑꯗꯨ ꯀꯤꯔꯕꯁꯨ ꯀꯤꯅ ꯋꯥꯔꯤ ꯁꯥꯅ ꯁꯥꯅ ꯑꯗꯨꯝ ꯍꯧꯈꯤ꯫ ꯀꯦꯆꯨꯕꯤ ꯀꯔꯟꯗꯤ ꯈꯔ ꯑꯗꯨꯝ ꯇꯥꯗꯤ ꯇꯥꯕꯖꯥꯠꯅꯤ꯫ ꯑꯁꯨꯝꯅ ꯅꯣꯡꯉꯥꯜꯂꯛꯄ ꯃꯇꯝꯗꯗꯤ ꯀꯔꯤ ꯀꯝꯗꯧꯔꯤ? ꯅꯤꯡꯊꯦꯝ ꯋꯥꯈꯜ ꯌꯥꯝꯅ ꯅꯨꯡꯉꯥꯏꯔꯦ꯫ ꯑꯗꯨꯕꯨ ꯃꯃꯥꯟꯅꯕ ꯑꯍꯨꯝ ꯑꯗꯨꯗꯤ ꯉꯁꯤꯒꯤ ꯅꯨꯃꯤꯠꯇ ꯇꯨꯏꯁꯟ ꯑꯗꯨ ꯆꯠꯇ꯭ꯔꯦ꯫ ꯃꯈꯣꯏꯅ ꯇꯨꯏꯁꯟ ꯆꯠꯇꯕꯒꯤ ꯃꯔꯝꯗꯤ ꯉꯔꯥꯡꯒꯤ ꯅꯨꯃꯤꯗꯥꯡꯒꯤ ꯃꯇꯝꯗ ꯊꯣꯛꯈꯤꯕ ꯑꯀꯤꯕ ꯐꯪꯂꯕ ꯊꯧꯗꯣꯛꯁꯤꯡ ꯑꯁꯤꯒꯤ ꯃꯔꯝꯗ ꯀꯔꯤꯒꯨꯝꯕ ꯈꯔ ꯈꯪꯁꯤ ꯍꯥꯏꯗꯨꯅ ꯃꯃꯥꯟꯅꯕ ꯑꯅꯤꯅ ꯍꯣꯠꯅꯕꯅꯤ꯫ ꯑꯗꯨꯕꯨ ꯇꯣꯝꯕꯅꯗꯤ ꯍꯣꯔꯦꯟ ꯇꯨꯏꯁꯟ ꯍꯜꯂꯒ ꯈꯟꯅꯁꯤ ꯍꯥꯏꯕꯅꯤ꯫ ꯃꯃꯥꯟꯅꯕ ꯑꯅꯤꯅ ꯌꯥꯗꯕꯗꯒꯤ ꯌꯨꯝꯕꯨ ꯑꯗꯨ ꯂꯥꯛꯄ ꯉꯥꯏꯔꯝꯃꯤ꯫ ꯌꯨꯝꯕꯨ ꯑꯗꯨ ꯅꯣꯡꯃꯒꯤ ꯃꯅꯨꯡꯗ ꯑꯃꯨꯛ ꯑꯃꯨꯛꯇꯤ ꯂꯥꯛꯄꯅꯤ꯫ ꯑꯗꯨꯕꯨ ꯉꯁꯤꯗꯤ ꯀꯔꯝꯕ ꯀꯥꯟꯗ ꯂꯥꯛꯀꯗꯕꯅꯣ ꯍꯥꯏꯗꯨꯅ ꯃꯈꯣꯏꯅ ꯆꯥꯛ ꯆꯥꯗꯕ ꯃꯈꯩ, ꯆꯥꯛ ꯊꯣꯡꯗꯕ ꯃꯈꯩ ꯑꯌꯨꯛꯀꯤ ꯃꯇꯝꯗ ꯉꯥꯏꯔꯤ꯫ ꯑꯗꯨꯒ ꯉꯔꯥꯡꯒꯤ ꯊꯣꯛꯈꯤꯕ ꯊꯧꯗꯣꯛꯇꯨꯒꯤ ꯃꯔꯝꯗꯁꯨ ꯋꯥꯔꯤ ꯑꯗꯨꯝ ꯁꯥꯔꯤ꯫ ꯍꯥꯏꯕꯒ ꯇꯧꯕꯒ ꯅꯤꯡꯊꯦꯝꯗꯤ ꯇꯨꯏꯁꯟ ꯍꯥꯟꯅ ꯆꯠꯂꯨꯕꯅꯤ꯫ ꯑꯗꯨꯕꯨ ꯃꯈꯣꯏ ꯑꯍꯨꯝ ꯂꯥꯛꯇꯕꯗꯒꯤ ꯇꯨꯏꯁꯟ ꯑꯗꯣ ꯈꯔ ꯉꯟꯅ ꯃꯥꯅ ꯁꯨꯇꯤ ꯂꯧꯔꯒ ꯃꯈꯣꯏ ꯑꯍꯨꯝꯒꯤ ꯀꯥ ꯚꯔꯥꯒꯤ ꯂꯩꯐꯝꯗꯨꯗ ꯆꯪꯂꯛꯏ꯫ ꯃꯈꯣꯏ ꯑꯍꯨꯝꯁꯨ ꯌꯨꯝꯕꯨ ꯂꯥꯛꯄ ꯉꯥꯏꯔꯝꯕꯅꯤ꯫ ꯉꯔꯥꯡꯒꯤ ꯅꯨꯃꯤꯗꯥꯡꯒꯤ ꯃꯇꯝꯗꯒ ꯆꯥꯛ ꯆꯥꯗ꯭ꯔꯦ꯫ ꯆꯥꯛ ꯊꯣꯡꯂꯁꯤ ꯍꯥꯏꯗꯨꯅ ꯆꯥꯛ ꯊꯣꯡꯐꯝ ꯀꯥꯗ ꯃꯈꯣꯏ ꯑꯍꯨꯝ ꯄꯨꯟꯅ ꯂꯩꯔꯤꯉꯩ ꯃꯥꯅ ꯍꯦꯛ ꯆꯪꯂꯛꯄꯒꯗꯤ ꯑꯗꯨꯝ ꯊꯦꯡꯅꯔꯦ꯫ ꯋꯥꯔꯤ ꯁꯥꯟꯅꯩ꯫ ꯅꯤꯡꯊꯦꯝꯅ ꯅꯈꯣꯏ ꯇꯨꯏꯁꯟ ꯂꯥꯛꯇꯕꯗꯤ ꯀꯔꯤꯒꯤꯅꯣ ꯍꯪꯉꯤ꯫ ꯃꯈꯣꯏꯁꯨ ꯂꯥꯛꯇꯕꯒꯤ ꯃꯔꯝꯁꯤꯡ ꯍꯥꯏꯔꯦ꯫ ꯉꯔꯥꯡꯒꯤ ꯅꯨꯃꯤꯗꯥꯡꯗ ꯇꯝꯅꯕ ꯌꯥꯝꯅ ꯊꯣꯛꯏ꯫ ꯃꯁꯤꯒꯤ ꯃꯔꯝꯗ ꯀꯔꯤꯒꯨꯝꯕꯁꯨ ꯈꯔ ꯈꯪꯅꯤꯡꯏ꯫ ꯑꯗꯨꯒ ꯌꯨꯝꯕꯨꯗꯁꯨ ꯍꯥꯟꯅ ꯃꯃꯥꯡꯗ ꯀꯔꯤ ꯀꯔꯤ ꯇꯧꯈꯤꯕ ꯂꯩꯕꯅꯣ ꯍꯪꯒꯦ ꯍꯥꯏꯗꯨꯅ ꯃꯈꯣꯏ ꯂꯥꯛꯇꯕꯅꯤ ꯍꯥꯏꯔꯝꯃꯤ꯫ ꯋꯥꯔꯤ ꯈꯨꯗꯤꯡꯃꯛꯇꯤ ꯃꯈꯣꯏꯅ ꯌꯥꯝꯅ ꯆꯝꯅ ꯂꯤꯔꯝꯃꯤ꯫ ꯇꯟꯖꯥ ꯑꯁꯦ ꯀꯦꯆꯨꯕꯤꯁꯨ ꯉꯔꯥꯡꯒꯤ ꯃꯇꯝꯗ ꯀꯥꯔꯟ ꯈꯔ ꯇꯥꯔꯨꯕꯒꯤ ꯑꯁꯣꯝ ꯃꯈꯣꯏꯒꯤ ꯀꯥ ꯂꯩꯐꯝꯗꯨꯒꯤ ꯂꯥꯏꯔꯤꯛ ꯃꯅꯨꯡꯗ ꯃꯥꯗꯤ ꯇꯨꯝꯂꯤ꯫ ꯀꯦꯆꯨꯕꯤ ꯊꯣꯔꯛꯇꯕ ꯇꯟꯖꯥꯅꯤ꯫ ꯅꯤꯡꯊꯦꯝꯅ ꯑꯁꯨꯃꯥꯏꯅ ꯇꯝꯅꯕ ꯑꯀꯤꯕ ꯊꯦꯡꯅꯕ ꯊꯣꯛꯄ ꯇꯥꯔꯕꯗꯤ ꯑꯩꯈꯣꯏꯒꯤ ꯂꯩꯀꯥꯏꯗ ꯑꯍꯜ ꯑꯃ ꯂꯩ꯫ ꯃꯥꯒꯤ ꯃꯄꯨꯅꯤ ꯍꯥꯏꯕꯗꯤ ꯇꯥꯛꯇ꯭ꯔꯦ꯫ ꯃꯥꯗꯤ ꯑꯗꯨꯒꯨꯝꯕ ꯌꯦꯡꯕꯁꯦ ꯌꯥꯝꯅ ꯍꯩ꯫ ꯃꯉꯣꯟꯗ ꯀꯧꯔꯒ ꯑꯃꯨꯛꯇ ꯌꯦꯡꯍꯟꯁꯤꯔꯥ ꯍꯥꯏꯗꯨꯅ ꯍꯥꯏꯔꯝꯃꯤ꯫ ꯃꯈꯣꯏ ꯑꯍꯨꯝꯁꯨ ꯆꯞ ꯃꯥꯟꯅꯅ ꯌꯥꯔꯦ꯫ ꯅꯤꯡꯊꯦꯝꯅ ꯃꯈꯥ ꯇꯥꯅ ꯈꯪꯗꯕ ꯁꯥꯗꯨꯅ ꯍꯪꯂꯛꯏ, "ꯉꯔꯥꯡ ꯊꯣꯔꯛꯂꯤꯕ ꯇꯝꯅꯕꯒꯤ ꯃꯑꯣꯡ ꯃꯇꯧ ꯀꯌꯥ ꯑꯃ ꯇꯧꯔꯤꯕꯗꯨꯕꯨ ꯀꯗꯥꯏꯋꯥꯏꯗꯅꯣ? ꯀꯗꯥꯏ ꯀꯗꯥꯏꯗꯅꯣ?" ꯑꯁꯨꯝꯅ ꯍꯥꯏꯔꯒ ꯃꯈꯣꯏꯒꯤ ꯇꯨꯝꯐꯝ ꯀꯥꯒꯤ ꯂꯩꯐꯝ ꯑꯗꯣꯝꯗ ꯑꯃꯨꯛꯀꯁꯨ ꯅꯤꯡꯊꯦꯝ ꯆꯪꯂꯛꯏ꯫ ꯇꯧꯁꯤꯟꯅꯗꯨꯅ ꯉꯁꯤꯁꯨ ꯀꯔꯤꯒꯨꯝꯕ ꯑꯃ ꯊꯝꯗꯨꯅ ꯍꯦꯟꯅ ꯑꯃꯨꯛꯀ ꯀꯤꯍꯟꯅꯕ ꯃꯤꯀꯨꯞ ꯑꯁꯤꯗ ꯍꯣꯠꯅꯔꯛꯄꯅꯤ꯫ ꯑꯗꯨꯕꯨ ꯃꯥꯅ ꯆꯪꯁꯤꯜꯂꯛꯄ ꯃꯃꯥꯟꯅꯕ ꯀꯣꯛꯆꯥꯎꯁꯨ ꯃꯇꯨꯡ ꯏꯜꯂꯛꯄꯅꯤ꯫ ꯑꯅꯤꯗꯨꯅ ꯆꯥꯛ ꯊꯣꯡꯍꯧꯔꯤ꯫ ꯇꯣꯝꯕꯗꯤ ꯂꯩꯍꯧꯔꯦ, ꯆꯪꯂꯛꯇꯦ꯫ ꯅꯤꯡꯊꯦꯝ ꯀꯔꯤꯒꯨꯝꯕ ꯑꯃ ꯊꯝꯒꯦ ꯐꯃꯨꯡꯁꯤꯒꯤ ꯃꯅꯥꯛꯇ ꯈꯜꯂꯝꯕꯅꯤ꯫ ꯑꯗꯨꯕꯨ ꯍꯦꯛ ꯆꯪꯁꯤꯜꯂꯛꯄ ꯇꯦꯕꯜꯗꯨꯒꯤ ꯃꯌꯥ ꯌꯧꯔꯛꯄ ꯃꯇꯝꯗ ꯃꯁꯥꯗ ꯍꯩꯅꯗꯕ ꯀꯔꯤꯒꯨꯝꯕ ꯁꯥꯎꯕ ꯑꯃ ꯐꯪꯂꯛꯏ꯫ ꯃꯁꯤ ꯐꯪꯂꯛꯄꯗꯒꯤ ꯀꯥ ꯑꯁꯤꯗ ꯃꯥꯅ ꯄꯨꯔꯛꯄ ꯂꯥꯏꯁꯤ ꯅꯠꯇꯕ ꯑꯇꯣꯞꯄ ꯀꯔꯤꯒꯨꯝꯕ ꯑꯃ ꯂꯩ ꯍꯥꯏꯕꯁꯤ ꯅꯤꯡꯊꯦꯝ ꯆꯤꯡꯅꯈꯤꯔꯝꯃꯤ꯫ ꯆꯤꯡꯅꯔꯛꯄꯗꯒꯤ ꯃꯍꯥꯛ ꯌꯥꯝꯅ ꯊꯨꯅ ꯀꯥ ꯑꯗꯨꯒꯤ ꯃꯅꯨꯡꯗꯒꯤ ꯐꯠ ꯊꯣꯔꯛꯏ꯫ ꯀꯣꯛꯆꯥꯎꯅ, "ꯉꯥꯏꯈꯣ, ꯑꯁꯤꯗ ꯇꯝꯅꯕꯁꯤꯡꯗꯨ ꯇꯥꯛꯀꯦ ꯂꯥꯎ" ꯍꯥꯏꯗꯨꯅ ꯀꯧꯔ ꯐꯥꯎꯕꯗꯤ ꯌꯥꯈꯤꯗꯦ꯫ ꯄꯔꯞ ꯄꯔꯞ ꯊꯣꯔꯛꯄꯗꯨꯅ ꯃꯃꯥꯟꯅꯕ ꯑꯅꯤꯗꯨꯒꯤ ꯃꯅꯥꯛ ꯑꯃꯨꯛ ꯌꯧꯔꯦ꯫ ꯑꯅꯤꯗꯨꯅ ꯀꯩꯗꯧꯔꯦ ꯐꯤꯡꯅ ꯊꯣꯔꯛꯂꯤꯕꯗ ꯍꯪꯉꯤ꯫ ꯅꯤꯡꯊꯦꯝ ꯋꯥ ꯊꯥꯗꯣꯛꯇꯨꯅ, "ꯑꯩ ꯁꯥꯏꯀꯜꯗꯣ ꯑꯥꯗ ꯈꯝꯍꯧꯕꯅꯤ, ꯁꯣꯜꯍꯧꯗꯦ꯫ ꯍꯧꯖꯤꯛꯀꯥꯟꯁꯦ ꯃꯇꯝꯅꯒ ꯐꯠꯇꯕꯅꯤꯅ ꯃꯥꯡꯕ ꯇꯥꯔꯦ꯫ ꯅꯨꯡꯊꯤꯟꯗꯣ ꯑꯩ ꯑꯍꯥꯜꯂꯣ ꯊꯥꯔꯛꯂꯒꯦ꯫ ꯑꯩ ꯁꯥꯏꯀꯜ ꯑꯝꯇ ꯌꯦꯡꯂꯨꯒꯦ꯫" ꯑꯁꯨꯝꯅ ꯌꯥꯝꯅ ꯐꯤꯡꯅ ꯆꯦꯟꯊꯣꯛꯈꯤꯔꯝꯃꯤ꯫ ꯅꯤꯡꯊꯦꯝꯗꯤ ꯈꯪꯈ꯭ꯔꯦ, ꯃꯈꯣꯏꯒꯤ ꯇꯨꯝꯐꯝ ꯀꯥ ꯑꯗꯨꯒꯤ ꯃꯅꯨꯡꯗ ꯀꯔꯤꯒꯨꯝꯕ ꯑꯃ ꯂꯩꯔꯦ ꯍꯥꯏꯕꯁꯦ꯫ ꯀꯗꯥꯏꯋꯥꯏꯗ ꯂꯩꯕꯅꯣ, ꯀꯅꯥꯅꯣ, ꯀꯔꯤꯅꯣ ꯆꯞ ꯆꯥꯅ ꯈꯪꯗ꯭ꯔꯕꯁꯨ ꯃꯁꯥꯗ ꯁꯥꯎꯃꯗꯨ ꯐꯪꯈ꯭ꯔꯦ꯫ ꯑꯁꯨꯝꯅ ꯃꯥꯒꯤ ꯂꯩꯐꯝ ꯑꯗꯨ ꯌꯧꯅꯕ ꯆꯠꯈꯤꯕꯅꯤ꯫ ꯇꯣꯝꯕꯁꯨ ꯃꯤꯀꯨꯞ ꯑꯁꯤ ꯃꯥꯒꯤ ꯑꯁꯣꯏꯕ ꯍꯥꯏꯕꯗꯨꯅꯤ꯫ ꯅꯤꯡꯊꯦꯝ ꯂꯥꯛꯄ ꯃꯇꯝꯗ ꯃꯍꯥꯛꯅ ꯃꯥꯒꯤ ꯀꯦꯆꯨꯕꯤꯕꯨ ꯍꯧꯗꯣꯛꯂꯝꯗꯕ, ꯀꯧꯔꯨꯗꯕꯁꯤꯅ ꯀꯦꯆꯨꯕꯤꯅ ꯇꯨꯝꯂꯤꯉꯩ ꯀꯦꯆꯨꯕꯤꯅꯁꯨ ꯅꯤꯡꯊꯦꯝ ꯆꯪꯂꯛꯄꯁꯦ ꯎꯈꯤꯗꯕꯅꯤ, ꯈꯪꯈꯤꯗꯕꯅꯤ꯫ ꯀꯔꯤꯒꯨꯝꯕ ꯃꯥꯅ ꯈꯪꯂꯝꯕ ꯇꯥꯔꯕꯗꯤ ꯉꯔꯥꯡꯒꯤ ꯊꯧꯗꯣꯛꯁꯤꯡ ꯑꯗꯨꯒꯤ ꯃꯔꯝꯗꯁꯨ ꯈꯪꯂꯝꯕ ꯌꯥꯕꯅꯤ꯫ ꯑꯁꯨꯝ ꯇꯧꯅ ꯃꯈꯣꯏꯒꯤ ꯆꯥꯛ ꯂꯣꯏꯅꯔꯛꯄ ꯃꯇꯝ ꯑꯁꯤꯗ ꯃꯃꯥꯟꯅꯕ ꯃꯈꯣꯏ ꯑꯅꯤ ꯑꯍꯨꯝ ꯊꯧꯔꯥꯡ ꯇꯧꯔꯦ꯫ ꯑꯗꯨꯒ ꯇꯣꯝꯕꯗꯤ ꯂꯣꯟꯅ ꯆꯪꯈ꯭ꯔꯒ ꯃꯥꯒꯤ ꯀꯦꯆꯨꯕꯤꯕꯨ ꯍꯧꯗꯣꯛꯄ ꯄꯥꯎ ꯄꯤꯕ ꯆꯪꯈꯤꯔꯝꯃꯤ꯫ ꯀꯦꯆꯨꯕꯤ ꯃꯥꯒꯤ ꯃꯔꯣꯟꯁꯤꯡꯗꯨ ꯁꯣꯟꯕꯗꯒꯤ ꯊꯣꯔꯛꯏ꯫ ꯊꯣꯔꯛꯄ ꯃꯇꯝꯗ ꯀꯦꯆꯨꯕꯤꯁꯨ ꯃꯁꯥꯗ ꯀꯔꯤꯒꯨꯝꯕ ꯁꯥꯎꯝ ꯁꯅꯤꯟ ꯈꯔ ꯑꯗꯨꯝ ꯐꯪꯏ꯫ ꯃꯅꯥꯛ ꯅꯛꯄ ꯑꯗꯨꯋꯥꯏꯗ ꯀꯣꯏꯌꯦꯡ ꯌꯦꯡꯏ꯫ ꯋꯥꯗꯤ ꯑꯃꯠꯇ ꯉꯥꯡꯗꯦ, ꯑꯗꯨꯕꯨ ꯀꯔꯤꯒꯨꯝꯕ ꯆꯤꯡꯅꯕ ꯑꯃ ꯂꯩꯕꯗꯒꯤ ꯃꯥꯅ ꯌꯦꯡꯂꯤꯕꯅꯤ꯫ ꯇꯣꯝꯕꯅ, "ꯅꯪꯁꯨ ꯌꯥꯍꯧ ꯊꯦꯡꯃꯜꯂꯦ꯫ ꯈꯔ ꯉꯟꯅ ꯍꯧꯕ ꯇꯝꯃꯨꯅꯦ, ꯅꯁꯥꯗꯨ ꯅꯨꯡꯉꯥꯏꯔꯣꯏꯅꯦ꯫ ꯑꯩꯈꯣꯏ ꯆꯥꯛ ꯆꯥꯔꯨꯒꯦ꯫ ꯂꯩꯔꯝꯃꯨꯀꯣ꯫ ꯅꯪ ꯂꯩ ꯍꯥꯏꯕꯁꯦ ꯏꯃꯥꯟꯅꯕ ꯑꯅꯤꯁꯤ ꯆꯤꯡꯅꯕ꯭ꯔꯥ ꯀꯩꯅꯣꯝꯃ ꯇꯧꯏꯅꯦ꯫ ꯃꯈꯣꯏꯗꯒ ꯈꯪꯍꯟꯕ ꯌꯥꯕ ꯅꯠꯇꯦ꯫ ꯑꯩ ꯆꯥꯔꯨꯒꯦ꯫" ꯀꯦꯆꯨꯕꯤꯅ, "ꯅꯇꯣꯝꯇ ꯆꯥꯎ꯫ ꯑꯗꯨ ꯉꯁꯤꯁꯤꯕꯨ ꯀꯅꯥ ꯂꯥꯛꯑꯝꯒꯦ?" ꯇꯣꯝꯕꯅ, "ꯏꯃꯥꯟꯅꯕ ꯑꯃ ꯂꯥꯛꯑꯝꯃꯦ꯫ ꯀꯩꯗꯧꯔꯒꯦ?" ꯀꯦꯆꯨꯕꯤ ꯃꯁꯤꯒꯤ ꯃꯔꯝꯗ ꯃꯈꯥ ꯇꯥꯅ ꯋꯥꯗꯤ ꯉꯥꯡꯗꯦ, ꯑꯗꯨꯕꯨ ꯀꯩꯁꯨꯝ ꯅꯠꯇꯦꯗꯤ ꯍꯥꯏꯔꯒ ꯑꯗꯨꯝ ꯂꯩꯍꯧꯏ꯫ ꯇꯣꯝꯕꯅ ꯑꯁꯣꯝꯗ ꯃꯈꯣꯏ ꯑꯅꯤꯒ ꯆꯥꯛ ꯆꯥꯕ ꯆꯪꯈ꯭ꯔꯤꯉꯩ ꯀꯦꯆꯨꯕꯤꯅ ꯑꯀꯣꯏꯕ ꯁꯥꯏꯁꯦ ꯀꯣꯏꯆꯠ ꯆꯠꯂꯒ ꯌꯦꯡꯉꯤ꯫ ꯀꯔꯤꯒꯨꯝꯕ ꯈꯔ ꯊꯤꯔꯤ, ꯀꯔꯤꯒꯨꯝꯕ ꯈꯔ ꯈꯪꯅꯤꯡꯕꯗꯨꯅ ꯃꯥꯅ ꯌꯦꯡꯕꯅꯤ꯫ ꯃꯇꯣꯝꯇꯁꯨ ꯀꯦꯆꯨꯕꯤꯅ ꯃꯨꯔꯨꯝ ꯃꯨꯔꯨꯝ ꯁꯣꯜꯂꯤ꯫ ꯀꯥꯁꯤꯗ ꯂꯥꯛꯂꯤꯕ ꯃꯍꯥꯛꯇꯣ ꯑꯆꯝꯕ ꯃꯤꯗꯤ ꯑꯣꯏꯔꯣꯏ, ꯈꯔ ꯃꯍꯩ ꯍꯩꯕ ꯁꯥꯊꯤꯕ ꯑꯃꯗꯤ ꯑꯣꯏꯔꯒꯅꯤ꯫ ꯃꯥꯅ ꯀꯥꯁꯤꯗ ꯀꯔꯤ ꯇꯧꯔꯝꯂꯤꯕꯅꯣꯅꯦ? ꯃꯁꯤꯗꯒꯤ ꯃꯥꯅ ꯒꯣꯔꯣ ꯒꯣꯔꯣ ꯑꯣꯠꯇꯨꯅ ꯑꯇꯩ ꯂꯩꯔꯤꯕ ꯄꯣꯠꯆꯩꯁꯤꯡꯁꯨ ꯀꯣꯏꯊꯤ ꯊꯤꯔꯝꯃꯤ꯫ ꯑꯁꯣꯝꯗꯅ ꯀꯝꯗꯧꯔꯤ? ꯃꯈꯣꯏ ꯑꯍꯨꯝ ꯆꯥꯛ ꯆꯥꯅ ꯆꯥꯅ ꯋꯥꯔꯤ ꯁꯥꯟꯅꯔꯤ꯫ ꯀꯣꯛꯆꯥꯎꯅ ꯍꯥꯟꯅ ꯋꯥ ꯍꯪꯂꯛꯏ꯫ "ꯉꯁꯥꯏꯒꯤ ꯅꯤꯡꯊꯦꯝꯅ ꯍꯥꯏꯔꯤꯕꯗꯨꯕꯨ ꯇꯧꯗꯣꯏꯖꯥꯠꯂꯣ? ꯃꯈꯣꯏ ꯊꯪꯅꯕꯗ ꯑꯍꯜ ꯑꯃ ꯂꯩ, ꯅꯨꯡꯊꯤꯟꯗ ꯂꯥꯛꯀꯦ ꯍꯥꯏꯅꯦ꯫ ꯑꯁ, ꯇꯥꯟ ꯌꯥꯝ ꯆꯥꯔꯦ꯫ ꯑꯗꯨ ꯂꯥꯛꯂꯕꯗꯤ ꯐꯖꯅ ꯌꯦꯡꯍꯟꯁꯤꯀꯣ꯫" ꯇꯣꯝꯕ ꯑꯃꯗꯤ ꯃꯃꯥꯟꯅꯕ ꯔꯟꯖꯤꯠꯁꯨ ꯆꯞ ꯃꯥꯟꯅꯅ, "ꯌꯦꯡꯍꯜꯂꯒ ꯄꯨꯟꯅ ꯈꯪꯂꯒꯅꯤ꯫ ꯃꯤꯅ ꯁꯥꯟꯅꯔꯤꯕ꯭ꯔꯥ ꯅꯠꯇ꯭ꯔꯒ ꯃꯁꯥꯒꯤ ꯊꯣꯛꯂꯤꯕ꯭ꯔꯥ ꯍꯥꯏꯕꯗꯨ ꯈꯪꯂꯒꯅꯤ꯫ ꯌꯨꯝꯕꯨ ꯀꯀꯥꯗꯨꯁꯨ ꯆꯪꯂꯕꯗꯤ ꯐꯒꯗꯕꯅꯤꯅꯦ꯫ ꯅꯨꯡꯇꯤꯒꯤꯗꯤ ꯂꯥꯛꯄꯅꯤ, ꯑꯗꯨꯒ ꯉꯁꯤꯗꯤ ꯂꯥꯛꯇꯦ, ꯀꯩꯗꯧꯔꯕꯖꯥꯠꯅꯣꯅꯦ?" ꯋꯥꯔꯤ ꯁꯥꯟꯅ ꯁꯥꯟꯅ ꯃꯈꯣꯏ ꯑꯗꯨꯝ ꯆꯥꯛ ꯆꯥꯔꯤ꯫ ꯆꯥꯛ ꯆꯥꯔꯤꯕꯗꯨꯁꯨ ꯉꯥꯏꯍꯥꯛꯇ ꯅꯦꯅꯥ ꯇꯥꯅ ꯆꯥꯕ ꯉꯝꯕ ꯅꯠꯇꯦ꯫ ꯆꯥꯛ ꯆꯥꯕ ꯇꯪꯈꯥꯏ ꯆꯜꯂꯛꯄ ꯃꯇꯝꯗ ꯀꯣꯛꯆꯥꯎ ꯆꯥꯛꯈꯣꯝ ꯑꯗꯨ ꯍꯨꯞꯅ ꯍꯨꯞꯅ ꯃꯥꯒꯤ ꯃꯥꯏꯊꯣꯡ ꯑꯗꯨ ꯑꯁꯣꯝ ꯀꯥꯒꯤ ꯊꯣꯡꯖꯤꯜꯂꯣꯝꯗ ꯑꯣꯟꯊꯣꯔꯛꯄꯅꯤ꯫ ꯑꯣꯟꯊꯣꯔꯛꯄ ꯃꯇꯝꯗꯗꯤ ꯀꯔꯤ ꯀꯝꯗꯧꯔꯤ? ꯆꯩ ꯑꯃ ꯄꯥꯏꯔꯛꯏ, ꯑꯗꯨꯒ ꯆꯩꯗꯨꯒꯤ ꯃꯇꯣꯟꯗ ꯁꯝꯒꯨꯝꯕ ꯆꯕꯨꯜ ꯑꯃꯁꯨ ꯌꯥꯎꯔꯤ꯫ ꯃꯗꯨ ꯄꯥꯏꯁꯤꯜꯂꯛꯄꯗꯨ ꯎꯕꯗꯒꯤ ꯀꯣꯛꯆꯥꯎ ꯑꯗꯨꯃꯛ ꯆꯥꯛ ꯍꯨꯞꯇ꯭ꯔꯦ꯫ ꯃꯆꯤꯟꯗꯒꯤ ꯃꯨꯔꯨꯝ ꯃꯨꯔꯨꯝ ꯁꯣꯟꯕ ꯍꯧꯔꯛꯂꯦ꯫ "ꯑꯦ, ꯍꯧꯔꯛꯂꯦ, ꯍꯧꯔꯛꯂꯦ꯫ ꯑꯦ, ꯑꯦ, ꯇꯣꯝꯕ, ꯇꯣꯝꯕ, ꯔꯟꯖꯤꯠ, ꯌꯦꯡꯉꯣ, ꯌꯦꯡꯉꯣ꯫" ꯋꯥꯍꯩꯗꯨ ꯍꯥꯏꯔꯛꯄꯗ ꯇꯣꯝꯕ ꯑꯃꯗꯤ ꯔꯟꯖꯤꯠ ꯆꯞ ꯃꯥꯟꯅꯅ ꯌꯦꯡꯉꯤ꯫ ꯔꯟꯖꯤꯠꯁꯨ ꯆꯩ ꯃꯆꯥ ꯑꯃ ꯄꯥꯏꯁꯤꯜꯂꯛꯄꯗꯨ ꯎꯕ, ꯃꯇꯣꯟꯗꯅ ꯁꯝꯒꯨꯝꯕ ꯀꯔꯤꯒꯨꯝꯕ ꯈꯔ ꯌꯥꯎꯔꯤꯕꯗꯨ ꯎꯕꯗ ꯃꯥꯁꯨ ꯆꯥꯛ ꯍꯨꯞꯄ ꯉꯝꯗ꯭ꯔꯦ꯫ ꯐꯝꯂꯝꯕꯗꯒꯤ ꯑꯗꯨꯝ ꯇꯨꯡꯍꯜꯂꯤ꯫ ꯑꯗꯨꯕꯨ ꯇꯣꯝꯕꯗꯤ ꯃꯇꯧ ꯑꯗꯨ ꯎꯕ ꯃꯇꯝꯗ, "ꯏꯁ, ꯑꯃꯨꯛꯁꯨ ꯍꯧꯔꯛꯂꯦꯅꯦ꯫ ꯀꯗꯥꯏꯗꯒꯤ ꯂꯥꯛꯂꯤꯕꯅꯣ ꯁꯤꯕꯣ? ꯉꯥꯏꯍꯥꯛꯀ ꯇꯨꯃꯤꯟ ꯂꯩꯒꯦ ꯇꯗꯅ, ꯍꯥ?" ꯂꯥꯛꯂꯤꯕꯗꯣ ꯀꯦꯆꯨꯕꯤꯅꯤ꯫ ꯀꯦꯆꯨꯕꯤꯅ ꯁꯝ ꯑꯗꯨ ꯃꯈꯨꯠꯅ ꯄꯥꯏꯕ ꯇꯟꯕꯗꯒꯤ ꯆꯩ ꯃꯆꯥ ꯑꯃꯗ ꯂꯦꯡꯁꯤꯜꯂꯒ ꯃꯥꯅ ꯇꯣꯝꯕꯒꯤ ꯃꯅꯥꯛꯇ, "ꯑꯣꯖꯥ, ꯑꯣꯖꯥ, ꯇꯨ, ꯁꯝ ꯃꯄꯨꯜ ꯑꯃ ꯃꯣꯟ ꯃꯈꯥꯗ ꯂꯩꯔꯝꯂꯤꯕ, ꯃꯣꯟ ꯃꯈꯥꯗ ꯂꯩꯔꯝꯂꯤꯕ!" ꯑꯁꯨꯝꯅ ꯍꯥꯏꯔꯒ ꯇꯥꯛꯄ ꯆꯠꯂꯛꯄꯅꯤ꯫ ꯃꯈꯣꯏ ꯑꯅꯤꯗꯤ ꯀꯤꯕꯗꯒꯤ ꯇꯨꯡ ꯍꯜꯂꯤ꯫ ꯑꯗꯨꯕꯨ ꯇꯣꯝꯕꯗꯤ ꯀꯦꯆꯨꯕꯤꯗꯨ ꯃꯥꯅ ꯎꯕꯅꯤꯅ ꯃꯇꯣꯝꯇ ꯃꯆꯤꯟꯗꯒꯤ ꯃꯨꯔꯨꯝ ꯁꯣꯜꯂꯤ꯫ ꯀꯦꯆꯨꯕꯤꯗ ꯃꯥꯅ ꯌꯥꯄꯪ ꯆꯤꯛꯂꯤ꯫ "ꯀꯩꯗꯧꯕꯒꯤ ꯂꯥꯛꯂꯤꯕꯅꯣ? ꯀꯩꯗꯧꯕꯒꯤ ꯆꯠꯂꯛꯂꯤꯕꯅꯣ?" ꯉꯥꯡꯂꯤ꯫ ꯀꯦꯆꯨꯕꯤ ꯄꯤꯛꯅꯒ ꯄꯤꯛꯄꯅꯦ, ꯊꯧꯋꯥ ꯀꯔꯤꯃꯠꯇ ꯁꯥꯕ ꯅꯠꯇꯦ꯫ "ꯑꯣꯖꯥ, ꯑꯣꯖꯥ" ꯁꯣꯟꯗꯨꯅ ꯑꯗꯨꯝ ꯆꯠꯂꯛꯏ꯫ ꯃꯅꯥꯛ ꯍꯦꯛ ꯌꯧꯁꯤꯜꯂꯛꯄꯗ ꯇꯣꯝꯕꯅ ꯆꯩ ꯑꯗꯨꯕꯨ ꯄꯠ ꯀꯟꯊꯔꯝꯃꯤ꯫ ꯀꯟꯊꯕ ꯃꯇꯝꯗ ꯀꯦꯆꯨꯕꯤꯅ ꯌꯥꯝꯅ ꯉꯛꯅ ꯌꯦꯡꯉꯤ꯫ ꯑꯅꯤꯗꯨꯁꯨ ꯇꯣꯝꯕꯅ ꯀꯟꯊꯔꯤꯕꯗꯨ ꯎꯕꯗ ꯉꯛꯏ꯫ ꯑꯗꯨꯕꯨ ꯑꯅꯤꯗꯨꯒꯤ ꯃꯥꯡꯅ ꯇꯧꯁꯤꯟꯅꯗꯨꯅ ꯇꯣꯝꯕꯅ, "ꯏ, ꯀꯤꯌꯦꯅꯦ, ꯏ, ꯀꯤꯌꯦ, ꯀꯤꯌꯦ" ꯇꯧꯁꯤꯟꯅꯔꯤ꯫ ꯀꯦꯆꯨꯕꯤꯅ, "ꯑꯣꯖꯥ, ꯀꯔꯤꯒꯤ ꯀꯤꯔꯤꯅꯣ? ꯃꯁꯦ ꯃꯣꯟ ꯃꯈꯥꯗ ꯂꯩꯔꯝꯂꯤꯕ, ꯃꯣꯟ ꯃꯈꯥ ꯂꯩꯔꯝꯂꯤꯕꯅꯤꯅꯦ꯫ ꯑꯣꯖꯥ, ꯑꯩ ꯂꯧꯈꯠꯂꯛꯀꯦ꯫" ꯇꯣꯝꯕ ꯁꯥꯎꯅꯤꯡꯉꯤ, ꯌꯥꯄꯪ ꯆꯤꯛꯏ꯫ "ꯂꯧꯈꯠꯀꯅꯨ, ꯄꯥꯏꯒꯅꯨ" ꯍꯥꯏꯗꯨꯅ ꯏꯪꯒꯤꯠ ꯇꯧꯔꯤ꯫ "ꯃꯃꯥꯟꯅꯕ ꯑꯅꯤꯁꯤꯅ ꯈꯪꯒꯅꯤ, ꯃꯃꯥꯟꯅꯕ ꯑꯅꯤꯁꯤꯅ ꯎꯒꯅꯤ, ꯅꯪ ꯆꯠꯈꯣ, ꯆꯠꯈꯣ" ꯍꯥꯏꯗꯨꯅ ꯏꯪꯒꯤꯠ ꯇꯧꯔꯤ꯫ ꯀꯦꯆꯨꯕꯤꯗꯤ ꯑꯉꯥꯡꯗ ꯑꯉꯥꯡ ꯇꯧꯕꯅꯤ꯫ ꯏꯄꯪ ꯄꯪꯉꯤ, ꯃꯕꯨꯛꯇꯤ ꯌꯥꯝꯅ ꯐꯩ꯫ ꯇꯣꯝꯕꯅ ꯑꯅꯤꯗꯨ ꯊꯦꯝꯃꯤ, ꯑꯗꯨꯒ ꯃꯈꯥ ꯇꯥꯅ ꯀꯔꯤꯃꯠꯇ ꯇꯧꯔꯛꯇꯕꯗꯨꯗ ꯆꯩ ꯑꯗꯣ ꯑꯃꯨꯛꯀꯁꯨ ꯁꯝ ꯑꯗꯨꯒ ꯀꯣꯟꯅꯅ ꯄꯥꯏꯔꯒ ꯇꯣꯝꯕꯅ ꯂꯪꯊꯣꯛꯈꯤꯁꯤ ꯍꯥꯏꯗꯨꯅ ꯃꯄꯥꯟꯂꯣꯝꯗ ꯂꯪꯊꯣꯛꯈꯤꯔꯝꯃꯤ꯫ ꯂꯪꯊꯣꯛꯈꯤꯕ ꯃꯇꯝꯗ ꯃꯥꯅ ꯑꯣꯟꯁꯤꯜꯂꯛꯇꯨꯅ ꯀꯦꯆꯨꯕꯤꯗ "ꯅꯪ ꯆꯠꯈꯣ, ꯀꯥꯗ ꯂꯩꯔꯨ, ꯀꯥꯗ ꯂꯩꯔꯨ" ꯍꯥꯏꯔꯤ꯫ ꯀꯦꯆꯨꯕꯤꯁꯨ ꯑꯗꯨꯝ ꯆꯪꯈ꯭ꯔꯦ꯫ ꯑꯁꯨꯝꯅ ꯑꯅꯤ ꯑꯗꯣ ꯇꯣꯝꯕꯅ ꯐꯖꯅ ꯀꯩꯁꯨꯝ ꯇꯧꯔꯔꯣꯏ ꯂꯪꯊꯣꯛꯈ꯭ꯔꯕꯅꯤ꯫ ꯍꯣꯔꯦꯟ ꯃꯥꯏꯕꯗꯨ ꯂꯥꯛꯄꯗꯒꯤ ꯐꯔꯅꯤ, ꯑꯩꯈꯣꯏ ꯆꯥꯛ ꯆꯥꯁꯤ ꯍꯥꯏꯗꯨꯅ ꯃꯈꯥ ꯇꯥꯅ ꯆꯥꯛ ꯆꯥꯔꯦ꯫ ꯆꯥꯛ ꯆꯥꯕ ꯂꯣꯏꯔꯦ, ꯑꯗꯨꯒ ꯃꯥꯏꯕꯗꯨ ꯂꯥꯛꯄ꯭ꯔꯥ ꯍꯥꯏꯗꯨꯅ ꯃꯈꯣꯏ ꯄꯨꯟꯅ ꯐꯝꯂꯤ, ꯋꯥꯔꯤ ꯁꯥꯟꯅꯔꯤ꯫ ꯀꯦꯆꯨꯕꯤꯗꯤ ꯌꯥꯝꯅꯁꯨ ꯌꯥꯎꯏ꯫ ꯃꯈꯣꯏꯅ ꯋꯥꯔꯤ ꯁꯥꯔꯤꯉꯩ ꯇꯦꯕꯜꯗꯨꯒꯤ ꯃꯊꯛꯇ ꯐꯝꯂꯝꯕꯗꯒꯤ ꯑꯃꯨꯛ ꯀꯗꯣꯝꯗꯅꯣ ꯆꯠꯈꯤꯅꯤ, ꯀꯗꯣꯝꯗꯅꯣ ꯆꯦꯟꯈꯤꯅꯤ꯫ ꯀꯥꯗꯨꯗ ꯀꯔꯤ ꯀꯔꯤ ꯂꯩꯕꯅꯣ ꯍꯥꯏꯗꯨꯅꯁꯨ ꯀꯣꯏꯊꯤ ꯀꯣꯏꯊꯤ ꯊꯤꯒꯅꯤ꯫ ꯃꯥꯒꯤꯗꯤ ꯇꯧꯗꯕ ꯌꯥꯗꯕ ꯃꯊꯧꯅꯤ꯫ ꯌꯦꯡꯁꯤꯟꯕ ꯊꯤꯖꯤꯟꯕ ꯍꯥꯏꯕꯁꯤ ꯃꯥꯒꯤ ꯃꯊꯧꯅꯤ꯫ ꯃꯈꯣꯏꯅ ꯑꯁꯣꯝꯗ ꯂꯩꯍꯧꯔꯤ, ꯑꯗꯨꯒ ꯀꯦꯆꯨꯕꯤꯗꯤ ꯑꯁꯣꯝ ꯆꯥꯛꯁꯪꯂꯣꯝꯗ ꯀꯣꯏꯆꯠ ꯆꯠꯇꯨꯅ ꯀꯣꯏꯊꯤ ꯊꯤꯔꯤ, ꯀꯔꯤꯒꯨꯝꯕ ꯈꯔ ꯌꯦꯡꯂꯤ꯫ ꯑꯁꯣꯝꯂꯣꯝꯗꯅ ꯑꯃꯨꯛ ꯀꯔꯤ ꯀꯝꯗꯧꯔꯤ? ꯅꯤꯡꯊꯦꯝꯅ ꯃꯥꯒꯤ ꯃꯄꯨꯗ ꯃꯥꯅ ꯊꯦꯡꯅꯈꯤꯕ ꯈꯨꯗꯤꯡꯃꯛ ꯄꯨꯟꯅ ꯇꯝꯂꯦ꯫ ꯃꯈꯣꯏꯒꯤ ꯀꯥ ꯑꯗꯨꯗ ꯀꯔꯤꯒꯨꯝꯕ ꯁꯥꯅꯤꯟ ꯁꯥꯎꯝ ꯈꯔ ꯐꯪꯉꯤ꯫ ꯃꯈꯣꯏꯒꯤ ꯀꯥ ꯑꯁꯤꯗ ꯀꯔꯤꯒꯨꯝꯕ ꯈꯔ ꯂꯩꯕ ꯃꯥꯜꯂꯦ ꯍꯥꯏꯔꯝꯃꯤ꯫ ꯃꯄꯨꯗꯨꯅ ꯇꯔꯥꯏ ꯊꯣꯛꯇꯨꯅ ꯃꯥꯅ ꯈꯨꯝꯃꯤ, "ꯀꯔꯤꯕꯨ ꯂꯩꯒꯗꯕꯅꯣꯗ? ꯑꯩꯈꯣꯏꯅ ꯊꯥꯖꯤꯜꯂꯤꯕꯗꯨꯗ ꯃꯈꯣꯏꯗꯕꯨ ꯆꯪꯕ ꯉꯝꯗꯕ ꯖꯥꯠꯂꯥ?" ꯅꯤꯡꯊꯦꯝꯅ, "ꯆꯪꯕꯗꯤ ꯉꯝꯃꯤ, ꯑꯗꯨꯕꯨ ꯑꯩꯅ ꯃꯈꯣꯏꯒꯤ ꯇꯨꯝꯐꯝ ꯀꯥꯔꯣꯝꯗ ꯆꯪꯕ ꯃꯇꯝꯗ ꯀꯔꯤꯒꯨꯝꯕ ꯈꯔꯗꯤ ꯂꯩꯕ ꯃꯥꯜꯂꯤꯅꯦ꯫" ꯃꯄꯨ ꯑꯗꯨꯅ ꯊꯥꯖꯕ ꯉꯝꯗꯦ꯫ ꯊꯥꯖꯕ ꯉꯝꯗꯕꯗꯒꯤ ꯅꯤꯡꯊꯦꯝꯅ ꯃꯥꯅ ꯎꯔꯛꯄ, ꯃꯥꯅ ꯊꯦꯡꯅꯕ ꯁꯑꯣꯝ ꯑꯗꯨꯒꯤ ꯃꯔꯝꯗ ꯍꯥꯏ꯫ ꯑꯗꯨꯒꯨꯝꯕ ꯁꯥꯅꯤꯟ ꯁꯑꯣꯝ ꯑꯗꯨ ꯐꯪꯂꯕꯗꯤ ꯃꯄꯨ ꯑꯗꯨꯁꯨ ꯀꯔꯤꯒꯨꯝꯕ ꯑꯃ ꯂꯩꯔꯦ ꯍꯥꯏꯕꯗꯤ ꯈꯪꯂꯦ꯫ ꯃꯁꯤꯗꯒꯤ ꯑꯍꯥꯟꯕ ꯆꯥꯡꯌꯦꯡ ꯑꯣꯏꯅ ꯃꯈꯣꯏ ꯂꯥꯛꯇ꯭ꯔꯤꯉꯩ ꯃꯇꯝ ꯑꯁꯤꯗ, ꯑꯉꯥꯟꯕ ꯃꯇꯝ ꯑꯁꯤꯗꯅꯤ꯫ ꯃꯄꯨ ꯑꯗꯨꯅ ꯃꯥꯅ ꯁꯥꯟꯅꯕ, ꯃꯥꯅ ꯊꯥꯗꯣꯛꯄ ꯀꯔꯤꯒꯨꯝꯕ ꯑꯃꯈꯛ ꯍꯧꯖꯤꯛꯀꯤ ꯃꯈꯣꯏꯒꯤ ꯂꯩꯐꯝ ꯑꯁꯤ ꯇꯝꯅ ꯊꯥꯔꯛꯏ꯫ ꯇꯥꯟꯖꯥ ꯑꯁꯦ ꯃꯈꯣꯏ ꯑꯍꯨꯝꯗꯤ ꯀꯥꯗ ꯋꯥꯔꯤ ꯁꯥꯟꯅꯔꯤ, ꯃꯈꯣꯏ ꯑꯍꯨꯝ ꯐꯝꯂꯤ꯫ ꯀꯦꯆꯨꯕꯤꯅ ꯆꯥꯛꯁꯪꯂꯣꯝꯗ ꯂꯩꯔꯤꯉꯩ ꯇꯥꯂꯛ ꯑꯁꯤꯗꯅꯤ꯫ ꯊꯣꯡꯅꯥꯎ ꯑꯗꯨ ꯍꯥꯡꯗꯣꯛꯏ꯫ ꯊꯣꯡꯅꯥꯎ ꯍꯥꯡꯗꯣꯛꯄꯗꯒꯤ ꯊꯣꯡꯅꯥꯎ ꯑꯗꯨꯒꯤ ꯃꯅꯨꯡꯂꯣꯝꯗ ꯃꯥꯗꯤ ꯑꯗꯨꯝ ꯐꯥꯎꯖꯤꯜꯂꯛꯂꯦ, ꯑꯗꯨꯝ ꯆꯪꯁꯤꯜꯂꯛꯂꯦ꯫ ꯃꯗꯨ ꯆꯪꯁꯤꯜꯂꯛꯂꯤꯕꯗꯨ ꯀꯦꯆꯨꯕꯤꯅ ꯎꯔꯨꯔꯦ꯫ ꯃꯗꯨ ꯎꯕꯗꯒꯤ ꯀꯦꯆꯨꯕꯤꯗꯤ ꯁꯥꯎꯅꯤꯡꯕꯒ ꯀꯔꯤꯒ, ꯃꯇꯝ ꯐꯅ ꯀꯨꯏꯔꯦ ꯂꯥꯏ ꯐꯨꯔꯛꯇꯕ, ꯂꯥꯏ ꯌꯩꯔꯛꯇꯕ ꯍꯥꯏꯕꯗꯨꯅ ꯉꯁꯤꯗꯤ ꯇꯞ ꯇꯥꯅ ꯌꯩꯔꯒꯦ ꯍꯥꯏꯗꯨꯅ ꯆꯪꯂꯛꯄꯒ ꯑꯗꯨꯝ ꯃꯥꯅ ꯑꯣꯛꯈ꯭ꯔꯦ꯫ ꯃꯈꯣꯏ ꯑꯅꯤ ꯀꯤꯠ ꯀꯤꯠ ꯅꯝꯅꯩ, ꯄꯪꯐꯨꯗ ꯐꯨꯅꯩ꯫ ꯑꯃꯅꯁꯨ ꯍꯦꯟꯗꯦ, ꯑꯃꯅꯁꯨ ꯇꯥꯗꯦ꯫ ꯃꯁꯤꯗꯒꯤ ꯄꯪꯐꯨꯗ ꯐꯨꯅꯔꯛꯄꯗꯨꯅ ꯃꯈꯣꯏꯒꯤ ꯆꯥꯛꯁꯪꯒꯤ ꯂꯩꯔꯝꯕ ꯑꯇꯩ ꯀꯨꯂꯤ ꯀꯣꯟꯇꯥꯏ ꯄꯣꯠꯆꯩꯁꯤꯡ ꯒꯣꯗ꯭ꯔꯣꯡ ꯒꯣꯗ꯭ꯔꯣꯡ ꯅꯤꯡꯈꯥꯏꯔꯛꯏ, ꯇꯥꯔꯛꯏ꯫ ꯃꯗꯨ ꯅꯤꯡꯈꯥꯏꯔꯛꯄ ꯇꯥꯔꯛꯄꯒꯤ ꯃꯈꯣꯟꯗꯨ ꯇꯥꯕꯗ ꯃꯈꯣꯏ ꯑꯍꯨꯝ ꯋꯥꯔꯤ ꯁꯥꯔꯝꯕꯗꯒꯤ, "ꯍꯦꯁ, ꯍꯧꯔꯦ, ꯍꯧꯔꯦ, ꯍꯧꯔꯦ" ꯍꯥꯏꯅꯔꯛꯏ꯫ ꯃꯈꯣꯏ ꯑꯍꯨꯝ ꯄꯨꯟꯅ ꯆꯦꯟꯊꯣꯔꯛꯏ, ꯑꯗꯨꯒ ꯌꯦꯡꯏ꯫ ꯇꯣꯝꯕꯗꯤ ꯀꯦꯆꯨꯕꯤ ꯎꯏ, ꯑꯗꯨꯕꯨ ꯑꯇꯣꯞꯄ ꯆꯪꯂꯛꯂꯤꯕ ꯑꯃꯗꯨꯗꯤ ꯃꯈꯣꯏ ꯑꯍꯨꯝꯒꯤ ꯃꯤꯠꯇ ꯀꯔꯤꯃꯠꯇ ꯎꯗꯦ꯫ ꯀꯦꯆꯨꯕꯤꯅ ꯑꯃꯨꯛ ꯗꯝ ꯇꯥꯅꯤ, ꯑꯃꯨꯛ ꯍꯧꯒꯠꯂꯛꯀꯅꯤ, ꯑꯃꯨꯛ ꯌꯥ ꯌꯥ ꯇꯧꯔꯒ ꯅꯝꯅꯕꯁꯤ ꯇꯣꯝꯕ ꯎꯔꯤ꯫ ꯇꯣꯝꯕꯁꯨ ꯉꯛꯏ꯫ ꯑꯗꯨꯒ ꯑꯅꯤꯗꯨꯒꯤ ꯃꯤꯠꯇꯗꯤ ꯃꯥꯂꯪ ꯇꯔꯪꯅꯤ꯫ ꯃꯈꯣꯏꯒꯤ ꯃꯤꯠꯇꯅ ꯀꯣꯜꯂꯤꯛ ꯀꯣꯟꯇꯥꯏ ꯑꯇꯩ ꯄꯣꯠꯆꯩꯁꯤꯡꯁꯤ ꯄꯪꯇꯥꯔ ꯇꯥꯔꯛꯄ, ꯑꯃꯨꯛ ꯅꯤꯡꯈꯥꯏꯔꯛꯄ, ꯑꯇꯩ ꯄꯣꯠꯆꯩꯁꯤꯡꯁꯨ ꯄꯪꯀꯦꯟꯗ ꯀꯦꯜꯂꯛꯄꯁꯤ ꯎꯕꯗ ꯃꯈꯣꯏ ꯑꯅꯤ ꯀꯤ, ꯃꯁꯥ ꯄꯨꯝꯕ ꯅꯤꯛꯂꯦ꯫ ꯇꯣꯝꯕꯅ ꯉꯛꯅ, "ꯀꯩꯅꯣꯅꯦ? ꯀꯔꯤ ꯃꯇꯧꯅꯣ ꯁꯤꯕꯣ? ꯑꯦ, ꯀꯦꯆꯨꯕꯤꯁꯤꯕꯨ ꯉꯥꯎꯔꯕ ꯖꯥꯠꯂꯥ? ꯃꯊꯣꯟꯇ ꯗꯣꯝ ꯗꯣꯝ ꯇꯨꯔꯤꯁꯤꯕꯨ ꯀꯔꯤ ꯆꯥꯔꯨꯕꯅꯣ ꯁꯤꯕꯣ? ꯏꯁ, ꯆꯥꯍꯩꯗꯕꯒ ꯆꯥꯈ꯭ꯔꯕ ꯖꯥꯠꯂꯅꯦ? ꯑꯦ, ꯑꯁꯤꯗꯤ ꯀꯩꯗꯧꯔꯤꯕ?" ꯃꯥꯗꯤ ꯈꯪꯗꯕꯗꯒꯤ ꯁꯣꯜꯂꯤꯕꯅꯤ꯫ ꯃꯇꯣꯝꯇ ꯑꯃꯨꯛ ꯆꯦꯞꯀꯅꯤ, ꯑꯃꯨꯛ ꯍꯧꯒꯠꯂꯛꯀꯅꯤ, ꯑꯃꯨꯛ ꯗꯝ ꯗꯝ ꯇꯥꯔꯒ ꯑꯃꯨꯛꯁꯨ ꯌꯥ ꯌꯥ ꯂꯥꯎꯕꯁꯤꯗ ꯇꯣꯝꯕꯒꯤ ꯋꯥꯈꯜꯗꯅ ꯃꯥꯁꯤ ꯉꯥꯎꯔꯕ꯭ꯔꯥ ꯍꯥꯏꯅ ꯈꯟꯕꯅꯤ꯫ ꯑꯗꯨꯕꯨ ꯉꯥꯎꯕ ꯅꯠꯇꯦ, ꯂꯥꯏ ꯑꯗꯨꯒ ꯃꯥꯒ ꯅꯝꯅꯔꯤꯕꯅꯤ, ꯌꯩꯅꯔꯤꯕꯅꯤ꯫ ꯃꯃꯥꯟꯅꯕ ꯑꯅꯤꯗꯨꯒꯤ ꯃꯥꯡꯗ ꯍꯦꯛ ꯀꯧꯔꯨꯕ ꯉꯥꯡꯂꯨꯕꯁꯨ ꯌꯥꯗꯕꯅꯤꯅ ꯇꯣꯝꯕ ꯃꯊꯥ ꯌꯥꯝꯅ ꯁꯥꯏ꯫ ꯀꯃꯥꯏꯅ ꯍꯥꯏꯁꯤꯒꯦ, ꯀꯃꯥꯏꯅ ꯀꯧꯁꯤꯒꯦ ꯈꯜꯂꯤ꯫ ꯑꯅꯤꯗꯨꯗꯤ ꯀꯤꯕ ꯍꯦꯟꯕꯗꯒꯤ ꯇꯣꯝꯕꯅ ꯆꯪꯒꯦ ꯇꯧꯕ ꯃꯇꯝ ꯑꯁꯤꯗ ꯇꯣꯝꯕꯗꯤ ꯌꯥꯜꯂꯤ꯫ "ꯆꯪꯒꯅꯨ, ꯆꯪꯒꯅꯨ, ꯆꯪꯒꯅꯨ, ꯇꯝꯅꯕ ꯍꯧꯔꯦ, ꯇꯝꯅꯕ ꯍꯧꯔꯦ" ꯍꯥꯏꯔꯤ꯫ ꯇꯣꯝꯕꯗꯤ ꯈꯪꯂꯤꯕꯅꯤ, ꯀꯦꯆꯨꯕꯤꯕꯨ ꯃꯥꯅ ꯇꯧꯔꯤꯕꯗꯨ ꯀꯔꯤꯅꯣ ꯐꯥꯒꯦ ꯍꯥꯏꯗꯨꯅ ꯆꯪꯕꯅꯤ꯫ ꯇꯞꯅ ꯇꯞꯅ ꯆꯪꯉꯤ꯫ ꯑꯗꯨꯒ ꯃꯃꯥꯟꯅꯕ ꯑꯅꯤꯗꯨꯗ ꯈꯪꯍꯟꯗꯅ ꯃꯥꯅ ꯀꯦꯆꯨꯕꯤꯅ ꯅꯣꯝꯂꯤꯕ, ꯃꯥꯅ ꯍꯥꯏꯔꯤꯕ ꯃꯄꯥꯗꯨꯗ ꯆꯪꯂꯒ ꯀꯦꯆꯨꯕꯤꯕꯨ ꯃꯥꯅ ꯆꯤꯡꯊꯣꯛꯏ꯫ ꯃꯇꯝ ꯑꯁꯤꯗ ꯀꯦꯆꯨꯕꯤꯅ, "ꯑꯦ, ꯌꯥꯜꯂꯛꯀꯅꯣ, ꯑꯀꯟꯕ ꯂꯥꯟꯅꯤ꯫ ꯉꯥꯏꯈꯣ ꯑꯣꯖꯥ, ꯌꯥꯜꯂꯛꯀꯅꯣ, ꯑꯀꯟꯕ ꯂꯥꯟꯅꯤꯅꯦ꯫" ꯇꯣꯝꯕꯅ ꯂꯣꯟꯅ ꯁꯣꯜꯂꯤ, "ꯀꯗꯥꯏꯗꯒꯤ ꯂꯥꯟꯅꯣ? ꯍꯥ? ꯀꯥꯏꯗꯒꯤ ꯂꯥꯟꯅꯣꯕ?" ꯀꯦꯆꯨꯕꯤꯅ, "ꯑꯣꯖꯥ, ꯅꯪꯅ ꯎꯔꯣꯏꯅꯦ, ꯃꯤꯅ ꯉꯝꯕ ꯇꯥꯔꯦ꯫ ꯑꯣꯖꯥ, ꯐꯥꯔꯣ, ꯊꯥꯗꯣꯛꯑꯣ, ꯃꯤꯅ ꯉꯝꯕ ꯇꯥꯔꯦ꯫ ꯑꯩ ꯇꯧꯒꯦ, ꯑꯩ ꯊꯤꯛ ꯇꯧꯒꯦ ꯌꯦꯡꯉꯣ꯫ ꯍꯦ, ꯑꯩꯕꯨ ꯄꯤꯛꯑꯦꯅ ꯎꯁꯤꯠꯇꯕꯒ ꯁꯥꯏꯅꯦ꯫ ꯃꯁꯤꯒꯤ ꯂꯥꯏꯁꯤ ꯌꯦꯡꯉꯣ꯫ ꯑꯣꯖꯥ, ꯂꯥꯏ ꯆꯠꯂꯛꯂꯦ꯫ ꯀꯥꯁꯤꯗ ꯂꯥꯏ ꯂꯩꯔꯦ꯫ ꯑꯣꯖꯥ, ꯊꯥꯗꯣꯛꯑꯣ꯫" ꯇꯣꯝꯕ ꯋꯥꯍꯩꯗꯨ ꯍꯥꯏꯔꯛꯄꯗꯒꯤ ꯐꯠ ꯊꯥꯗꯣꯛꯏ꯫ ꯀꯦꯆꯨꯕꯤꯅ ꯁꯥꯎꯅ ꯁꯥꯎꯅ ꯀꯤꯠ ꯀꯤꯠ ꯅꯝꯁꯤꯜꯂꯤ, ꯑꯗꯨꯒ ꯄꯪꯖꯩꯗ ꯌꯩꯔꯛꯏ꯫ ꯀꯣꯟꯅꯊꯪꯗꯗꯤ ꯀꯦꯆꯨꯕꯤꯅ ꯉꯝꯂꯦ꯫ ꯉꯝꯕꯗꯒꯤ ꯀꯦꯆꯨꯕꯤꯅ ꯍꯔꯥꯎꯅ ꯁꯣꯜꯂꯤ, "ꯇꯁ, ꯀꯝꯗꯧꯏ? ꯑꯩꯉꯣꯟꯗꯒ ꯁꯤꯡꯅꯕ ꯁꯥꯏꯅꯦ꯫ ꯆꯠꯂꯣ, ꯅꯪꯕꯨ ꯁꯥꯟꯅꯔꯤꯕ ꯃꯤꯗꯨꯗ ꯇꯝꯃꯣ꯫ ꯑꯩꯅ ꯅꯪꯕꯨ ꯃꯇꯤꯛ ꯊꯣꯛꯄ ꯃꯈꯩ ꯂꯛꯅꯔꯛꯏ꯫ ꯑꯩꯅ ꯅꯪꯕꯨ ꯐꯨꯏ ꯍꯥꯏꯔꯛꯑꯣ꯫ ꯍꯦ, ꯂꯥꯏ ꯁꯥꯟꯅꯕꯁꯤꯡꯒꯤ ꯃꯅꯥꯏꯁꯤꯡ ꯈꯪꯒꯅꯤ ꯅꯈꯣꯏ꯫ ꯂꯥꯛꯇ ꯂꯥꯛꯑꯣ꯫ ꯍꯥꯏꯌꯨ, ꯅꯈꯣꯏꯒꯤ ꯑꯣꯖꯥꯗꯣ ꯑꯁꯤꯗ ꯂꯥꯛꯑꯣ ꯍꯥꯏꯌꯣ꯫" ꯀꯦꯆꯨꯕꯤꯅ ꯈꯔ ꯁꯥꯎꯅ ꯉꯥꯡꯈꯤ꯫ ꯃꯁꯤꯗꯒꯤ ꯇꯣꯝꯕ ꯈꯪꯂꯦ, ꯂꯥꯏ ꯁꯥꯟꯅꯕ ꯃꯤꯅ ꯀꯥꯁꯤꯗ ꯂꯥꯏ ꯊꯥꯖꯤꯜꯂꯛꯂꯦ ꯍꯥꯏꯕꯁꯦ꯫ ꯀꯦꯆꯨꯕꯤ ꯁꯣꯔ ꯀꯟꯅ ꯀꯟꯅ ꯍꯣꯜꯂꯤ, ꯌꯥꯝꯅ ꯋꯥꯅ ꯈꯥꯡꯉꯤ꯫ ꯑꯅꯤꯗꯨꯅ ꯑꯁꯣꯝꯒꯤ ꯊꯣꯡꯖꯤꯟ ꯃꯄꯥꯟꯗ ꯉꯁꯥꯏꯒꯤ ꯒꯣꯗ꯭ꯔꯣꯡ ꯒꯗꯥꯡ ꯇꯧꯔꯤꯕ ꯍꯥꯏꯔꯤꯕꯁꯤꯡ ꯑꯗꯨꯕꯨ ꯉꯛꯅ ꯌꯦꯡꯉꯝꯃꯤ꯫ ꯇꯣꯝꯕꯅ ꯇꯞꯅ ꯆꯪꯁꯤꯜꯂꯤ, ꯑꯗꯨꯒ ꯃꯈꯥꯗ ꯇꯥꯈ꯭ꯔꯕ ꯆꯥꯏꯔꯕ ꯄꯣꯠꯆꯩꯁꯤꯡ ꯑꯗꯨꯕꯨ ꯂꯧꯈꯠꯂꯤ꯫ ꯂꯧꯈꯠꯄꯗꯨꯗ ꯊꯋꯥꯏ ꯌꯥꯎꯅ ꯀꯦꯆꯨꯕꯤꯅ ꯃꯇꯦꯡ ꯄꯥꯡꯁꯤꯜꯂꯛꯏ, ꯃꯥꯒ ꯌꯩꯅꯕꯗ ꯇꯥꯈꯤꯕꯅꯤ ꯍꯥꯏꯗꯨꯅ꯫ ꯃꯗꯨꯗ ꯃꯥꯅ ꯂꯧꯈꯠꯂꯛꯄ ꯃꯇꯝ ꯈꯨꯗꯤꯡꯗꯅꯤ ꯀꯣꯜ ꯂꯤꯛ ꯀꯣꯟꯇꯥꯏ ꯑꯇꯩꯁꯤꯡ ꯄꯥꯏꯈꯠꯂꯛꯂꯤꯕ꯫ ꯃꯗꯨꯒꯤ ꯃꯇꯧ ꯑꯁꯦ ꯑꯅꯤꯗꯨꯅ ꯎꯈꯤꯅꯤ ꯍꯥꯏꯗꯨꯅ ꯇꯣꯝꯕꯅ ꯁꯥꯎꯅ, "ꯅꯪ ꯉꯥꯛꯇ ꯌꯥꯎꯔꯛꯀꯅꯨ ꯍꯥꯏꯕꯅꯤ, ꯃꯈꯣꯏꯅ ꯎꯅꯤꯕ꯫ ꯅꯪ ꯊꯋꯥꯏ ꯌꯥꯎꯃꯜꯂꯦ꯫ ꯑꯁꯤꯗ ꯉꯥꯛꯇ ꯂꯩꯔꯨꯁꯦ꯫ ꯅꯪꯒꯤ ꯅꯁꯥꯗꯣ ꯍꯨꯃꯥꯡ ꯌꯥꯝꯅ ꯀꯥꯡꯂꯦ꯫ ꯑꯩ ꯂꯣꯏꯁꯤꯟꯒꯦ꯫ ꯆꯠꯂꯣ, ꯑꯁꯨꯝ ꯂꯩꯔꯝꯃꯣ꯫" ꯀꯦꯆꯨꯕꯤ ꯌꯥꯔꯦ, ꯑꯁꯣꯝ ꯀꯥꯗ ꯆꯪꯈ꯭ꯔꯦ꯫ ꯇꯣꯝꯕꯒꯤ ꯃꯇꯧ ꯑꯁꯤꯗ ꯃꯃꯥꯟꯅꯕ ꯑꯅꯤ ꯆꯤꯡꯅꯕ ꯈꯔ ꯈꯔꯗꯤ ꯐꯥꯎꯏ꯫ ꯇꯧꯔꯤꯕꯁꯤꯕꯨ ꯀꯔꯤꯅꯣ? ꯉꯔꯥꯡꯗꯤ ꯌꯥꯝꯅ ꯀꯤꯈꯤꯕꯅꯤ, ꯑꯗꯨꯒ ꯉꯔꯥꯡꯒꯤ ꯅꯨꯃꯤꯗꯥꯡ ꯑꯊꯦꯡꯕꯗꯒꯤ ꯍꯧꯔꯦ ꯃꯁꯥꯗ ꯊꯧꯅꯥ ꯂꯥꯛꯄ꯫ ꯑꯗꯨꯒ ꯃꯇꯣꯝꯇꯁꯨ ꯃꯨꯔꯨꯝ ꯃꯨꯔꯨꯝ ꯁꯣꯜꯂꯤꯕꯁꯤꯕꯨ ꯇꯣꯝꯕꯁꯤ ꯀꯩꯗꯧꯔꯕꯅꯣ ꯍꯥꯏꯗꯨꯅ ꯃꯈꯣꯏꯅ ꯈꯜꯂꯤ꯫ ꯇꯝꯅꯕ ꯀꯌꯥ ꯑꯃ ꯊꯣꯛꯈ꯭ꯔꯦ꯫ ꯑꯗꯨꯕꯨ ꯇꯣꯝꯕꯗ ꯑꯀꯤꯕ ꯍꯥꯏꯕꯁꯤ ꯊꯣꯏꯅ ꯐꯥꯎꯗꯕꯅꯤꯅ ꯃꯃꯥꯟꯅꯕ ꯔꯟꯖꯤꯠ ꯑꯃꯗꯤ ꯀꯣꯛꯆꯥꯎ ꯈꯔ ꯈꯔ ꯆꯤꯡꯅꯩ꯫ ꯑꯁꯣꯝꯗꯅ ꯀꯝꯗꯧꯔꯤ? ꯅꯤꯡꯊꯦꯝ ꯃꯄꯨ ꯑꯗꯨꯅ ꯁꯥꯟꯅꯈꯤꯕ ꯂꯥꯏ ꯑꯗꯣ ꯃꯥꯏꯊꯤꯗꯨꯅ ꯍꯜꯂꯛꯂꯦ꯫ ꯃꯗꯨ ꯍꯜꯂꯛꯄꯗꯒꯤ ꯃꯄꯨ ꯑꯗꯨ ꯁꯥꯎꯕꯅ ꯃꯩ ꯍꯧꯔꯦ꯫ "ꯑꯆꯥ ꯆꯥ, ꯑꯁꯨꯛ ꯀꯨꯏꯕꯗ ꯑꯩꯅ ꯊꯥꯈꯤꯕ ꯂꯥꯏ ꯀꯅꯥ ꯑꯃꯠꯇꯅ ꯃꯥꯏꯊꯤꯕ ꯄꯤꯕ ꯉꯝꯗꯕꯅꯤ꯫ ꯑꯗꯨꯒ ꯀꯅꯥ ꯑꯣꯏꯔꯤꯒꯕ? ꯏꯁꯨ, ꯅꯤꯡꯊꯦꯝ, ꯌꯥꯔꯔꯣꯏ꯫ ꯑꯩ ꯆꯠꯀꯦ꯫ ꯑꯩ ꯊꯤꯛ ꯇꯧꯒꯦ꯫ ꯀꯅꯥꯅ ꯊꯥꯖꯤꯜꯂꯒ ꯀꯅꯥꯅ ꯊꯝꯂꯤꯕ ꯂꯥꯏꯅꯣ? ꯀꯔꯝꯕꯅꯣ ꯑꯩꯅ ꯌꯦꯡꯕ ꯇꯥꯕꯅꯤ꯫ ꯂꯥꯎ, ꯆꯠꯁꯤ ꯂꯥꯎ꯫" ꯅꯤꯡꯊꯦꯝꯅ, "ꯄꯨꯄꯨ, ꯑꯩꯈꯣꯏꯅ ꯆꯠꯂꯕꯗꯤ ꯑꯩꯈꯣꯏꯅ ꯇꯧꯕꯅꯤ ꯍꯥꯏꯕꯗꯨ ꯈꯪꯂꯣꯏꯗ꯭ꯔꯥ?" ꯃꯄꯨꯗꯨꯅ, "ꯈꯪꯂꯣꯏ꯫ ꯅꯪꯅ ꯀꯧꯔꯨꯕ ꯁꯥꯔꯒ ꯑꯩ ꯆꯪꯒꯦ꯫ ꯑꯗꯨꯒ ꯊꯣꯛꯂꯤꯕ ꯂꯥꯏ ꯑꯗꯣ ꯑꯩꯅ ꯃꯇꯤꯛ ꯊꯣꯛꯄ ꯃꯈꯩ ꯂꯥꯛꯅꯒꯅꯤ꯫ ꯑꯩꯅ ꯊꯥꯈꯤꯕꯗꯨꯕꯨ ꯑꯁꯨꯛ ꯃꯇꯤꯛ ꯊꯣꯛꯅ ꯂꯥꯛꯅꯕ ꯇꯞ ꯇꯥꯅ ꯌꯩꯔꯛꯄ꯫ ꯂꯥꯎ, ꯆꯠꯁꯤ ꯂꯥꯎ꯫" ꯑꯁꯨꯝꯅ ꯁꯥꯎꯅ ꯅꯤꯡꯊꯦꯝꯒꯤ ꯃꯄꯨ ꯑꯃꯗꯤ ꯅꯤꯡꯊꯦꯝ ꯃꯈꯣꯏ ꯑꯅꯤ ꯂꯥꯛꯏ꯫ ꯑꯁꯣꯝꯗ ꯃꯈꯣꯏꯒꯤ ꯄꯣꯠꯆꯩꯁꯤꯡ ꯂꯣꯏꯁꯤꯟꯕ ꯂꯣꯏꯔꯦ꯫ ꯑꯗꯨꯒ ꯀꯥꯗ ꯃꯈꯣꯏ ꯑꯍꯨꯝ ꯄꯨꯟꯅ ꯐꯝꯂꯤ꯫ ꯇꯣꯝꯕꯅ ꯃꯥꯒꯤ ꯀꯦꯆꯨꯕꯤꯒꯤ ꯑꯋꯥꯕ, ꯃꯥꯅ ꯇꯦꯕꯜ ꯃꯊꯛꯇ ꯁꯣꯔ ꯀꯟꯅ ꯀꯟꯅ ꯍꯣꯜꯂꯤꯕꯗꯨꯕꯨ ꯅꯨꯡꯉꯥꯏꯇꯅ ꯌꯦꯡꯉꯤ꯫ ꯑꯁꯨꯝꯅ ꯌꯦꯡꯂꯤꯉꯩ ꯑꯁꯣꯝꯒꯤ ꯃꯈꯣꯏꯒꯤ ꯊꯣꯡꯖꯤꯟꯗ ꯑꯗꯨꯝ ꯊꯣꯡ ꯊꯤꯜꯂꯛꯈ꯭ꯔꯦ꯫ ꯊꯣꯡ ꯊꯤꯜꯂꯛꯄꯗꯒꯤ ꯀꯦꯆꯨꯕꯤꯅ ꯍꯥꯟꯅ ꯆꯦꯟꯊꯣꯛꯈꯤꯔꯝꯃꯤ꯫ ꯌꯨꯝꯗ ꯂꯣꯏꯕ ꯍꯨꯏꯅꯥꯎ ꯃꯆꯥ ꯑꯃꯒ ꯆꯞ ꯃꯥꯟꯅꯩ꯫ ꯃꯈꯣꯜ ꯑꯃꯠꯇ ꯇꯥꯕ ꯌꯥꯗꯕ, ꯐꯠ ꯄꯥꯏꯊꯣꯛꯈꯤꯕ꯫ ꯃꯥꯅ ꯆꯦꯟꯊꯣꯛꯈꯤꯕꯗ ꯇꯣꯝꯕꯅ ꯃꯇꯨꯡ ꯏꯟꯅꯗꯨꯅ ꯊꯣꯡ ꯊꯤꯜꯂꯛꯄꯒꯤ ꯃꯈꯣꯟꯗꯨ ꯇꯥꯕꯗꯒꯤ ꯃꯥꯅ ꯑꯣꯏꯅ ꯍꯥꯡꯕ ꯆꯦꯟꯊꯣꯛꯏ꯫ ꯑꯗꯨꯕꯨ ꯊꯣꯡꯖꯤꯟꯗꯨꯒꯤ ꯃꯌꯥ ꯍꯦꯛ ꯌꯧꯔꯛꯄꯗ ꯀꯦꯆꯨꯕꯤꯗꯤ ꯈꯪꯈ꯭ꯔꯦ꯫ ꯆꯪꯂꯛꯀꯗꯧꯔꯤꯕꯁꯤꯡ ꯑꯁꯤ ꯇꯣꯉꯥꯟꯕ ꯃꯍꯩ ꯍꯩꯕ ꯂꯥꯏ ꯁꯥꯟꯅꯕꯁꯤꯡꯅꯤ ꯍꯥꯏꯕꯁꯤ ꯀꯦꯆꯨꯕꯤꯅ ꯈꯪꯕꯗꯒꯤ ꯃꯍꯥꯛ ꯃꯅꯥꯛꯇꯨꯗ ꯂꯩꯇ꯭ꯔꯦ꯫ ꯑꯁꯣꯝ ꯃꯆꯤ ꯃꯔꯨꯝ ꯑꯃꯗ ꯇꯨꯃꯤꯟ ꯂꯨꯝꯂꯒ ꯂꯩꯈꯤꯔꯝꯃꯤ꯫ ꯇꯣꯝꯕꯅ ꯊꯣꯡ ꯍꯥꯡꯗꯣꯛꯏ꯫ ꯆꯪꯂꯛꯂꯤꯕꯗꯨ ꯀꯅꯥꯃꯠꯇ ꯑꯣꯏꯔꯝꯗꯦ, ꯅꯤꯡꯊꯦꯝ ꯑꯃꯗꯤ ꯃꯥꯒꯤ ꯃꯄꯨ ꯑꯣꯏꯔꯝꯃꯤ꯫ ꯅꯤꯡꯊꯦꯝ ꯎꯕꯗ ꯇꯣꯝꯕꯅ, "ꯑꯦ, ꯅꯤꯡꯊꯦꯝ!" ꯅꯤꯡꯊꯦꯝꯅ ꯑꯃꯨꯛ, "ꯇꯣꯝꯕ, ꯑꯩꯅ ꯍꯥꯏꯕꯗꯨꯅꯤ꯫" ꯇꯣꯝꯕꯅ ꯃꯨꯟꯅ ꯌꯦꯡꯉꯤ ꯑꯍꯟꯗꯨꯗ, ꯑꯗꯨꯒ, "ꯑꯣ, ꯆꯪꯕꯤꯔꯛꯑꯣ꯫" ꯃꯍꯥꯛꯅ ꯐꯖꯕ ꯕꯦꯕꯥꯔ ꯎꯠꯇꯨꯅ ꯃꯈꯣꯏ ꯑꯅꯤꯕꯨ ꯀꯧꯁꯤꯜꯂꯤ, ꯏꯃꯨꯡ ꯆꯪꯍꯜꯂꯤ꯫ ꯃꯈꯣꯏ ꯑꯅꯤ ꯍꯦꯛ ꯆꯪꯂꯛꯄꯒ ꯑꯁꯣꯝꯗꯒꯤ ꯈꯔ ꯂꯥꯞꯅ ꯑꯗꯨꯝ ꯀꯦꯆꯨꯕꯤꯅ ꯎꯈ꯭ꯔꯦ꯫ ꯑꯍꯜ ꯑꯁꯦ ꯌꯥꯝꯅ ꯃꯇꯤꯛ ꯃꯌꯥꯏ ꯆꯦꯟꯕ ꯑꯍꯜ ꯑꯃꯅꯤ ꯍꯥꯏꯕꯁꯤ ꯈꯪꯉꯤ꯫ ꯑꯗꯨꯒ ꯅꯤꯡꯊꯦꯝ ꯃꯁꯥꯃꯛꯁꯨ ꯀꯦꯆꯨꯕꯤꯅ ꯍꯥꯟꯅ ꯈꯪꯈꯤꯕ, ꯎꯈꯤꯕ ꯑꯃꯗꯧꯅ ꯇꯧꯔꯤ꯫ ꯑꯅꯤꯁꯤ ꯎꯕꯗ ꯀꯦꯆꯨꯕꯤ ꯁꯥꯎꯔꯝꯃꯤ꯫ "ꯏꯁ, ꯑꯣꯟꯊꯣꯛꯅ ꯕꯦꯕꯥꯔ ꯐꯩꯅꯦ꯫ ꯀꯧꯁꯤꯜꯂꯤꯁꯤ ꯌꯦꯡꯉꯨꯅꯦ꯫ ꯍꯦ, ꯑꯩꯒꯤ ꯑꯣꯖꯥꯁꯤ ꯌꯦꯡꯉꯨ꯫ ꯑꯩꯒꯤ ꯑꯣꯖꯥ ꯆꯩ ꯆꯥꯕ ꯁꯣꯏꯔꯣꯏꯅꯦ꯫" ꯃꯇꯣꯝꯗ ꯁꯥꯎꯅ ꯁꯣꯜꯂꯤ꯫ ꯆꯪꯂꯛꯏ꯫ ꯃꯈꯣꯏ ꯑꯅꯤ ꯑꯁꯣꯝꯗ ꯂꯩꯍꯧꯔꯤꯕꯗꯨꯒꯤ ꯃꯅꯥꯛꯇ ꯀꯥꯔ ꯆꯪꯉꯤ꯫ ꯑꯗꯨꯒ ꯃꯈꯣꯏ ꯄꯨꯟꯅ ꯂꯩꯔꯦ꯫ ꯅꯤꯡꯊꯦꯝꯅ ꯌꯥꯝꯅ ꯍꯩꯕ ꯃꯥꯏꯕꯅꯤ꯫ ꯃꯁꯤꯗ ꯇꯧꯔꯤꯕ ꯊꯣꯛꯂꯤꯕꯁꯤ ꯑꯃꯨꯛꯇ ꯌꯦꯡꯍꯟꯁꯤ ꯍꯥꯏꯕꯗꯒꯤ ꯑꯩꯅ ꯄꯨꯔꯛꯄꯅꯤ꯫ ꯃꯈꯣꯏ ꯑꯅꯤ ꯑꯍꯨꯝ ꯍꯔꯥꯎꯔꯤ꯫ ꯑꯃꯨꯛꯇ ꯌꯦꯡꯕꯤꯌꯨ, ꯑꯃꯨꯛꯇ ꯌꯦꯡꯕꯤꯌꯨ ꯍꯥꯏꯗꯨꯅ ꯚꯛꯇꯤꯕꯨ ꯀꯠꯄꯅꯤ ꯌꯥꯝꯅ ꯇꯧꯏ꯫ ꯀꯦꯆꯨꯕꯤꯗꯤ ꯇꯥꯟꯖꯥ ꯑꯁꯤ ꯀꯥꯔ ꯆꯪꯂꯛꯇꯦ, ꯑꯁꯣꯝꯗ ꯂꯩꯔꯤ꯫ ꯑꯍꯜ ꯑꯗꯨꯁꯨ ꯌꯦꯡꯉꯤ, ꯁꯅꯤꯟ ꯁꯍꯨꯝ ꯂꯩꯕ꯭ꯔꯥ ꯍꯥꯏꯅ꯫ ꯑꯗꯨꯕꯨ ꯁꯅꯤꯟ ꯁꯍꯨꯝ ꯂꯩ ꯍꯥꯏꯕ ꯈꯪꯉꯤ꯫ ꯈꯪꯂꯕꯁꯨ ꯃꯥꯅ ꯐꯥꯕ ꯌꯥꯅꯕ, ꯃꯥꯅ ꯐꯥꯔꯒ ꯄꯨꯅꯕꯒꯤ ꯊꯧꯔꯥꯡꯅꯤ ꯑꯍꯜ ꯃꯥꯏꯕ ꯑꯗꯨꯅ ꯈꯜꯂꯤꯕ꯫ ꯅꯤꯡꯊꯦꯝꯁꯨ ꯑꯗꯨꯝ ꯂꯦꯞꯅ ꯂꯦꯞꯅ ꯀꯣꯏꯌꯦꯡ ꯌꯦꯡꯉꯤ꯫ ꯑꯁꯨꯝꯅ ꯃꯈꯣꯏꯒꯤ ꯊꯕꯛꯁꯤꯡ ꯍꯧꯔꯛꯅꯕ ꯁꯦꯝ ꯁꯥꯔꯤ꯫ ꯑꯗꯨꯕꯨ ꯀꯦꯆꯨꯕꯤ ꯑꯔꯥꯏꯕ ꯂꯥꯏ ꯑꯃꯗꯤ ꯅꯠꯇꯦ, ꯌꯥꯝꯅ ꯁꯥꯊꯤꯕ, ꯌꯥꯝꯅ ꯁꯔꯤꯠ ꯁꯔꯥꯠ ꯍꯩꯕ ꯂꯥꯏ ꯑꯃꯁꯨ ꯃꯥꯅ ꯑꯣꯏꯔꯤ꯫ ꯑꯍꯜ ꯑꯗꯨꯅ ꯃꯥꯒꯤ ꯂꯥꯏꯔꯣꯟ ꯁꯣꯟꯁꯤꯟꯅꯗꯨꯅ ꯂꯥꯏ ꯊꯣꯛꯄ ꯇꯝꯅꯕꯁꯤꯡ ꯐꯥꯖꯤꯟꯅꯕ ꯍꯣꯠꯅꯕ ꯁꯥꯗꯨꯅ ꯃꯥꯅ ꯀꯦꯆꯨꯕꯤꯕꯨ ꯀꯧꯅꯕ, ꯀꯦꯆꯨꯕꯤꯕꯨ ꯐꯥꯖꯤꯟꯅꯕ ꯍꯣꯠꯅꯩ꯫ ꯑꯁꯨꯝꯅ ꯃꯈꯣꯏꯒꯤ ꯇꯨꯝꯐꯝ ꯀꯥ ꯑꯗꯨꯒꯤ ꯍꯦꯛ ꯐꯃꯥꯡꯃꯛꯇꯗ ꯑꯍꯜ ꯑꯗꯨꯅ ꯈꯣꯡꯒꯥꯏ ꯆꯟꯗꯨꯅ ꯐꯝꯊꯩ, ꯑꯗꯨꯒ ꯀꯦꯆꯨꯕꯤꯕꯨ ꯃꯥꯅ ꯀꯧꯅꯕ ꯇꯧꯔꯤ꯫ ꯇꯟꯖꯥ ꯑꯁꯤꯗ ꯀꯦꯆꯨꯕꯤ ꯑꯣꯏꯅ ꯂꯥꯛꯄ ꯅꯠꯇꯦ, ꯑꯁꯣꯝ ꯇꯦꯕꯜ ꯃꯊꯛꯇ ꯂꯩꯔꯝꯕ ꯂꯥꯏꯔꯤꯛ ꯑꯗꯨ ꯑꯣꯏꯅ ꯇꯞꯅ ꯇꯞꯅ ꯅꯤꯡꯈꯥꯏꯔꯛꯏ꯫ ꯂꯥꯏꯔꯤꯛ ꯑꯗꯨ ꯅꯤꯡꯈꯥꯏꯔꯛꯄꯗꯒꯤ ꯇꯣꯝꯕ ꯉꯛꯏ, ꯑꯗꯨꯒ ꯃꯃꯥꯟꯅꯕ ꯑꯅꯤꯗꯨꯁꯨ ꯉꯛꯏ꯫ ꯅꯤꯡꯊꯦꯝꯁꯨ ꯂꯥꯏꯔꯤꯛꯇꯨꯅ ꯃꯈꯥꯗ ꯇꯥꯔꯛꯄ ꯃꯇꯝꯗ ꯌꯥꯝ ꯉꯛꯅ ꯌꯦꯡꯉꯤ꯫ ꯀꯦꯆꯨꯕꯤ ꯂꯥꯜꯂꯛꯇꯨꯅ ꯇꯥꯈꯤꯕꯗꯒꯤ ꯑꯁꯣꯝꯗ ꯂꯩꯔꯝꯕꯗꯒꯤ ꯃꯥꯒꯤ ꯃꯁꯥꯁꯦ ꯂꯩꯐꯝ ꯈꯪꯂꯛꯇꯕꯗꯒꯤ ꯄꯥꯏꯁꯤꯜꯂꯛꯂꯦ꯫ ꯄꯥꯏꯁꯤꯜꯂꯛꯄ ꯃꯇꯝꯗ ꯑꯍꯜ ꯃꯥꯏꯕꯗꯨꯅ ꯎꯔꯦ ꯀꯦꯆꯨꯕꯤ ꯆꯠꯂꯛꯂꯤꯕꯗꯣ꯫ ꯀꯦꯆꯨꯕꯤꯒꯤ ꯃꯁꯛ ꯑꯁꯤ ꯍꯥꯟꯅ ꯎꯈꯤꯕꯁꯨ ꯂꯩꯇꯦ, ꯈꯪꯕꯁꯨ ꯂꯩꯇꯦ꯫ ꯂꯥꯏꯔꯤꯛꯇꯨ ꯅꯠꯇꯦ ꯃꯈꯣꯏꯅ ꯌꯦꯡꯂꯤꯕ, ꯑꯁꯣꯝ ꯊꯣꯡꯖꯤꯜꯂꯣꯝꯗꯒꯤ ꯄꯥꯏꯁꯤꯜꯂꯛꯂꯤꯕ ꯆꯪꯂꯛꯂꯤꯕ ꯀꯦꯆꯨꯕꯤꯁꯦ ꯑꯍꯜ ꯑꯗꯨꯅ ꯎꯔꯦ꯫ ꯅꯤꯡꯊꯦꯝꯁꯨ ꯁꯅꯤꯟ ꯁꯣꯟꯕꯗꯨ ꯐꯪꯕꯗ ꯐꯠ ꯑꯣꯟꯊꯣꯔꯛꯏ꯫ ꯃꯁꯤꯒꯤ ꯇꯥꯟꯖꯥ ꯑꯁꯤꯗ ꯀꯦꯆꯨꯕꯤꯒꯤ ꯃꯁꯛ ꯑꯁꯦ ꯅꯤꯡꯊꯦꯝꯁꯨ ꯎꯔꯦ꯫ ꯅꯤꯡꯊꯦꯝ ꯃꯥꯕꯨ ꯎꯕꯗ ꯉꯛꯄꯅ ꯂꯣꯏꯔꯝꯃꯤ꯫ ꯀꯅꯥꯅꯣ ꯀꯔꯤꯅꯣ ꯃꯥ ꯈꯪꯗꯦ꯫ ꯑꯍꯜ ꯑꯗꯣ ꯃꯔꯣꯟ ꯁꯣꯜꯂꯤ, ꯑꯗꯨꯒ ꯃꯥꯒꯤ ꯃꯅꯥꯛꯇ ꯀꯧꯁꯤꯟꯅꯕ ꯍꯣꯠꯅꯩ꯫ ꯑꯗꯨꯕꯨ ꯀꯧꯁꯤꯟꯕ ꯆꯤꯡꯁꯤꯟꯕꯗꯤ ꯄꯥꯛ ꯉꯝꯗꯦ꯫ ꯀꯦꯆꯨꯕꯤ ꯈꯔ ꯁꯥꯎꯅ ꯆꯪꯉꯤ꯫ ꯑꯍꯜ ꯑꯗꯨꯅ ꯃꯃꯤꯠ ꯎꯏꯁꯤꯟꯗꯨꯅ ꯂꯩꯔꯝꯕꯗꯒꯤ ꯄꯥꯡꯊꯣꯛꯇꯨꯅ ꯀꯦꯆꯨꯕꯤꯗ ꯌꯦꯡꯂꯤꯕ ꯃꯈꯣꯏ ꯑꯅꯤ ꯃꯤꯠꯆꯥꯟꯅꯗꯨꯅ ꯀꯦꯆꯨꯕꯤꯅ ꯃꯥꯕꯨ ꯀꯔꯦꯝꯅꯗꯨꯅ ꯋꯥ ꯉꯥꯡꯂꯛꯏ꯫ "ꯂꯥꯏ ꯈꯨꯔꯨꯝꯕ ꯂꯥꯛꯄꯤꯔꯦ꯫ ꯍꯦ ꯍꯦ, ꯑꯩꯕꯨ ꯐꯥꯕ ꯂꯥꯛꯄꯤꯔꯦ꯫" ꯑꯁꯨꯝꯅ ꯍꯥꯏꯔꯒ ꯃꯥꯒꯤ ꯑꯣꯖꯥ ꯇꯣꯝꯕꯗꯨ ꯑꯣꯟꯈꯠꯂꯛꯏ꯫ ꯇꯣꯝꯕꯅ ꯇꯥꯅꯕ ꯈꯪꯅꯕ ꯇꯧꯔꯤꯕꯅꯤ꯫ "ꯅꯈꯣꯏ ꯑꯅꯤꯅ ꯂꯥꯏ ꯁꯥꯟꯅꯗꯨꯅ ꯀꯥ ꯑꯁꯤꯗ ꯂꯩꯕ ꯃꯤ ꯈꯨꯗꯤꯡꯃꯛꯄꯨ ꯀꯤꯍꯟꯕ, ꯑꯗꯨꯒ ꯑꯩꯕꯨꯁꯨ ꯅꯪꯅ ꯐꯥꯅꯕ ꯍꯣꯠꯅꯕ꯫ ꯐꯥꯎ, ꯐꯥꯎ, ꯑꯩꯕꯨ ꯐꯥꯕ ꯉꯝꯕ꯭ꯔꯥ ꯌꯦꯡꯉꯣ꯫ ꯅꯪ ꯉꯁꯤꯗꯤ ꯀꯗꯥꯏ ꯆꯦꯟꯒꯅꯤ? ꯅꯕꯥꯅꯤ ꯀꯗꯥꯏ ꯆꯦꯟꯒꯅꯤ? ꯂꯣꯏꯁꯤꯟꯕ ꯇꯥꯕꯅꯤ꯫ ꯍꯦ, ꯑꯩꯅꯗꯤ ꯐꯨꯔꯣꯏ꯫ ꯑꯣꯖꯥ, ꯑꯣꯖꯥ, ꯈꯨꯇꯨꯝ ꯇꯥꯔꯣ, ꯊꯤꯟꯗꯠꯂꯣ, ꯐꯨꯔꯣ, ꯐꯨꯔꯣ꯫ ꯃꯁꯤ ꯂꯥꯏ ꯁꯥꯟꯅꯕꯅꯤ, ꯂꯥꯏ ꯀꯧꯕꯅꯤ꯫ ꯃꯈꯣꯏꯅ ꯋꯥꯍꯟꯕꯅꯤ ꯑꯩꯈꯣꯏꯕꯨ, ꯃꯈꯣꯏꯅ ꯋꯥꯍꯟꯕꯅꯤ꯫" ꯃꯥꯅ ꯀꯟꯅ ꯀꯟꯅ ꯋꯥ ꯉꯥꯡꯂꯛꯄꯗ ꯇꯣꯝꯕ ꯁꯥꯎꯒꯠꯂꯛꯂꯦ꯫ ꯁꯥꯎꯒꯠꯂꯛꯄꯗꯒꯤ ꯀꯦꯆꯨꯕꯤꯅ ꯍꯥꯏꯔꯤꯕꯁꯤ ꯆꯨꯝꯕ ꯇꯥꯔꯦ ꯍꯥꯏꯗꯨꯅ ꯃꯥꯅ ꯃꯥꯏꯕ ꯂꯥꯏ ꯈꯨꯔꯨꯝꯂꯤꯕꯗꯨ ꯄꯥꯛ ꯀꯥꯎꯔꯝꯃꯤ꯫ ꯑꯗꯨꯝꯅ ꯀꯥꯎꯕꯗꯒꯤ ꯃꯃꯥꯟꯅꯕ ꯑꯅꯤ ꯁꯥꯎꯔꯦ꯫ ꯀꯔꯤꯒꯤꯅꯣ ꯂꯥꯏ ꯈꯨꯔꯨꯝꯂꯤꯕ ꯑꯣꯖꯥ ꯑꯃꯗ ꯀꯥꯎꯔꯤꯕ ꯍꯥꯏꯗꯨꯅ꯫ ꯃꯈꯣꯏ ꯑꯅꯤꯅ ꯐꯥꯔ ꯐꯥꯎꯕꯗ ꯇꯣꯝꯕ ꯌꯥꯗ꯭ꯔꯦ꯫ ꯇꯣꯝꯕꯅ ꯀꯟꯅ ꯀꯟꯅ ꯌꯩꯈꯠꯂꯛꯏ꯫ ꯅꯤꯡꯊꯦꯝꯁꯨ ꯀꯔꯤ ꯇꯧꯅꯤ? ꯈꯥꯝꯗꯣꯛꯅꯕ ꯍꯣꯠꯅꯩ꯫ ꯈꯥꯝꯗꯣꯔꯛꯄꯒ ꯅꯤꯡꯊꯦꯝꯁꯨ ꯑꯃꯨꯛ ꯇꯣꯝꯕꯅ ꯊꯥꯖꯤꯜꯂꯤ꯫ ꯇꯣꯝꯕ ꯃꯄꯥꯡꯒꯜꯁꯨ ꯀꯜꯂꯤ꯫ ꯑꯍꯜ ꯑꯁꯤ ꯃꯥꯅ ꯄꯪꯐꯨꯗ ꯐꯨꯔꯛꯄꯗꯒꯤ ꯃꯃꯥꯟꯅꯕ ꯑꯅꯤꯗꯨꯅ ꯇꯣꯝꯕ ꯈꯥꯝꯗꯣꯛꯄ ꯌꯥꯗꯕꯗ ꯇꯣꯝꯕꯁꯨ ꯃꯈꯣꯏ ꯑꯅꯤꯅ ꯈꯨꯠ ꯊꯥꯔꯝꯃꯤ꯫ ꯂꯥꯏ ꯈꯨꯔꯨꯝꯕ ꯂꯥꯛꯄ ꯃꯥꯏꯕꯗ ꯅꯪꯅ ꯈꯨꯠ ꯊꯥꯔꯤꯕ ꯀꯔꯤꯒꯤꯅꯣ ꯍꯥꯏꯗꯨꯅ ꯃꯈꯣꯏ ꯑꯅꯤꯅ ꯐꯃꯨꯡꯂꯣꯝꯗ ꯅꯝꯁꯤꯜꯂꯤ꯫ ꯇꯣꯝꯕꯕꯨ ꯅꯝꯁꯤꯜꯂꯛꯄꯗꯒꯤ ꯀꯦꯆꯨꯕꯤꯅ ꯁꯥꯎꯗꯨꯅ ꯑꯩꯒꯤ ꯑꯣꯖꯥꯗ ꯌꯩꯕ ꯍꯥꯏꯗꯨꯅ ꯃꯈꯣꯏ ꯀꯣꯛꯆꯥꯎ ꯑꯃꯗꯤ ꯔꯟꯖꯤꯠ ꯃꯈꯣꯏ ꯑꯅꯤꯕꯨ ꯃꯥꯅ ꯄꯥꯏꯔ ꯄꯥꯏꯔꯒ ꯅꯪꯒꯟꯗꯨꯗ ꯗꯪ ꯗꯪ ꯅꯦꯠꯂꯤ꯫ ꯁꯛꯇꯝꯗꯤ ꯎꯗꯅ ꯄꯥꯏꯔꯛꯂꯒ ꯃꯈꯣꯏꯗ ꯄꯪꯅꯦꯠꯇ ꯅꯦꯠꯄꯁꯤꯗ ꯑꯅꯤꯗꯣ ꯉꯛꯄꯅ ꯀꯩꯅꯣꯝꯃ ꯇꯧꯈ꯭ꯔꯦ꯫ "ꯑꯌꯣ, ꯑꯌꯣ" ꯍꯥꯏꯔꯒ ꯂꯣꯡꯉ ꯂꯣꯡꯉ ꯇꯥꯏ꯫ ꯃꯁꯤꯗꯒꯤ ꯅꯤꯡꯊꯦꯝꯕꯁꯨ ꯀꯦꯆꯨꯕꯤꯅ ꯁꯥꯎꯗꯨꯅ ꯃꯥꯅ ꯄꯤꯛꯄ ꯇꯥꯔꯕꯁꯨ ꯆꯣꯡꯈꯠ ꯆꯣꯡꯈꯠꯂꯒ ꯂꯥꯝꯃ ꯂꯥꯝꯃ ꯊꯤꯜꯂꯛꯏ꯫ ꯇꯣꯝꯕ ꯐꯅ ꯀꯟꯅ ꯐꯥꯔꯕꯁꯨ ꯃꯥꯏꯕꯗꯨ ꯃꯥꯅ ꯄꯪꯐꯨꯗ ꯐꯨꯔꯝꯃꯤ꯫ ꯃꯁꯤꯗꯒꯤ ꯈꯥꯡꯕ ꯉꯝꯗ꯭ꯔꯕ ꯃꯥꯏꯕ ꯑꯃꯗꯤ ꯅꯤꯡꯊꯦꯝ ꯃꯐꯝꯗꯨ ꯊꯥꯗꯣꯛꯇꯨꯅ ꯃꯈꯣꯏ ꯑꯅꯤ ꯆꯦꯟꯈꯤꯔꯝꯃꯤ꯫ ꯃꯈꯣꯏ ꯆꯦꯟꯈ꯭ꯔꯕ ꯇꯨꯡ ꯇꯣꯝꯕꯅ ꯃꯈꯣꯏ ꯑꯅꯤꯕꯨ ꯇꯥꯜꯂꯤ, ꯑꯗꯨꯒ ꯐꯨꯅꯕ ꯍꯣꯠꯅꯩ꯫ ꯀꯦꯆꯨꯕꯤꯅꯁꯨ ꯇꯥꯜꯂꯤ꯫ ꯃꯈꯣꯏꯅ ꯃꯈꯥꯔꯣꯝ ꯆꯦꯟꯊꯈꯤꯕꯗꯒꯤ ꯃꯈꯣꯏ ꯑꯥ ꯌꯧꯅꯗꯤ ꯇꯥꯟꯗ꯭ꯔꯦ꯫ ꯀꯦꯆꯨꯕꯤ ꯑꯃꯗꯤ ꯇꯣꯝꯕ ꯆꯞ ꯃꯥꯟꯅꯩ꯫ "ꯏꯁ, ꯂꯝ ꯍꯦꯟꯕ ꯁꯥꯔꯤ ꯅꯠꯇ꯭ꯔꯥ?" ꯀꯦꯆꯨꯕꯤꯁꯨ ꯄꯤꯛꯇ꯭ꯔꯨ ꯄꯤꯛꯅ, "ꯅꯠꯇ꯭ꯔꯥ ꯑꯣꯖꯥ?" ꯍꯥꯏꯔꯛꯏ꯫ ꯃꯁꯤꯗꯒꯤ ꯃꯈꯣꯏ ꯑꯅꯤ ꯀꯥ ꯇꯝꯅ ꯆꯪꯂꯛꯏ꯫ ꯀꯥꯗ ꯆꯪꯂꯛꯄꯗ ꯑꯅꯤ ꯑꯗꯨ ꯁꯥꯎꯕꯅ ꯂꯣꯏꯔꯦ꯫ "ꯀꯔꯤꯒꯤꯅꯣ ꯅꯪꯅ ꯐꯠꯇꯕ ꯊꯕꯛ ꯇꯧꯔꯤꯕ? ꯀꯥꯁꯤꯗ ꯇꯝꯅꯕ ꯂꯥꯏ ꯊꯣꯛꯄ ꯀꯌꯥ ꯑꯃ ꯇꯧꯔꯤꯕꯁꯦ ꯅꯪꯅ ꯂꯥꯏ ꯁꯥꯟꯅꯕꯅꯤ꯫ ꯅꯪꯅ ꯀꯤꯍꯟꯗꯨꯅ ꯑꯩꯈꯣꯏꯕꯨ ꯋꯥꯍꯟꯅꯕ ꯍꯣꯠꯅꯕꯅꯤ꯫ ꯅꯪ ꯐꯠꯇꯕ ꯃꯤꯅꯤ, ꯅꯪ ꯐꯠꯇꯕ ꯃꯤꯅꯤ" ꯍꯥꯏꯗꯨꯅ ꯇꯣꯝꯕꯗ ꯊꯤꯅ ꯊꯤꯅ ꯉꯥꯡꯉꯤ꯫ ꯇꯣꯝꯕ ꯀꯔꯤ ꯇꯧꯅꯤ? ꯍꯥꯏꯗꯣꯛꯇꯕ, ꯇꯥꯛꯊꯣꯛꯇꯕ ꯌꯥꯔꯛꯇ꯭ꯔꯦ꯫ ꯇꯣꯝꯕꯅ, "ꯅꯈꯣꯏ ꯋꯥꯔꯤ ꯑꯃ ꯍꯥꯏꯒꯦ꯫ ꯑꯩꯅ ꯍꯥꯏꯔꯤꯕꯁꯤ ꯇꯥꯕꯤꯌꯨ, ꯇꯥꯕꯤꯌꯨ" ꯍꯥꯏ꯫ ꯑꯗꯨꯕꯨ ꯑꯅꯤꯗꯨꯅ ꯌꯥꯗ꯭ꯔꯦ꯫ ꯌꯥꯗꯕꯗꯒꯤ ꯃꯈꯣꯏꯅ ꯑꯋꯣꯏ ꯇꯥꯅ ꯁꯥꯎꯈꯤꯕ ꯇꯥꯔꯦ ꯍꯥꯏꯗꯨꯅ ꯇꯣꯝꯕꯅ ꯋꯥꯈꯜ ꯅꯨꯡꯉꯥꯏꯇꯅ ꯃꯈꯣꯏ ꯑꯅꯤ ꯇꯝꯃꯤ꯫ "ꯅꯈꯣꯏ ꯑꯅꯤꯅ ꯑꯩꯕꯨ ꯐꯨ, ꯉꯥꯡꯉꯨ, ꯑꯗꯨꯕꯨ ꯑꯩ ꯑꯁꯦꯡꯕꯗꯤ ꯍꯥꯏꯗꯣꯛꯀꯦ꯫" ꯀꯦꯆꯨꯕꯤꯁꯨ ꯇꯣꯝꯕꯅ ꯍꯥꯏꯗꯣꯛꯀꯦ ꯇꯧꯕ ꯃꯇꯝꯗ ꯌꯥꯔꯦ꯫ ꯀꯔꯤꯒꯤ? ꯃꯃꯥꯟꯅꯕꯁꯤꯡ ꯁꯥꯎꯅꯗꯅꯕ, ꯈꯠꯅꯗꯅꯕ ꯑꯆꯨꯝꯕ ꯑꯁꯦꯡꯕꯁꯦ ꯈꯪꯍꯜꯂꯁꯤ ꯍꯥꯏꯗꯨꯅ ꯌꯥꯈꯤꯕꯅꯤ꯫ ꯇꯣꯝꯕꯅ ꯍꯥꯏꯔꯦ, "ꯑꯩꯕꯨ ꯁꯦꯟꯅꯕ ꯂꯥꯏ ꯑꯃ ꯂꯩ꯫ ꯃꯍꯥꯛ ꯉꯁꯤꯁꯨ ꯑꯩꯈꯣꯏꯒꯤ ꯅꯥꯛꯇ ꯂꯩ꯫" ꯋꯥꯍꯩꯗꯨ ꯇꯥꯕꯗ ꯑꯅꯤ ꯁꯥꯎꯔꯛꯏ꯫ "ꯑꯗꯨꯅꯤ, ꯅꯪꯅ ꯂꯥꯏ ꯁꯥꯟꯅꯕꯒꯤꯅꯤ꯫" ꯇꯣꯝꯕꯅ, "ꯅꯠꯇꯦ, ꯑꯩ ꯂꯥꯏ ꯁꯥꯟꯅꯕ ꯅꯠꯇꯦ꯫ ꯂꯥꯏ ꯁꯥꯟꯅꯔꯤꯕꯗꯤ ꯃꯈꯣꯏ ꯑꯅꯤ ꯂꯥꯛꯑꯝꯕꯗꯨꯅꯤ꯫ ꯐꯠꯇꯕ ꯃꯈꯣꯏ ꯑꯅꯤꯅꯤ꯫ ꯑꯩꯅ ꯍꯧꯖꯤꯛꯇꯤ ꯅꯈꯣꯏ ꯑꯅꯤꯗ ꯑꯆꯨꯝꯕ ꯑꯁꯦꯡꯕ ꯋꯥꯔꯤ ꯈꯨꯗꯤꯡꯃꯛ ꯄꯨꯟꯅ ꯂꯤꯒꯅꯤ꯫ ꯑꯩꯅ ꯂꯤꯒꯅꯤ꯫" "ꯀꯔꯤ ꯋꯥꯔꯤ? ꯍꯥ? ꯀꯔꯤ ꯋꯥꯔꯤ?" ꯀꯣꯛꯆꯥꯎꯅ ꯁꯥꯎꯒꯠꯂꯛꯏ꯫ ꯇꯣꯝꯕꯅ, "ꯑꯩꯅ ꯈꯪꯍꯜꯂꯅꯤ, ꯑꯩꯅ ꯎꯍꯜꯂꯅꯤ꯫ ꯀꯦꯆꯨꯕꯤ, ꯀꯦꯆꯨꯕꯤ, ꯑꯆꯨꯝꯕ ꯑꯁꯦꯡꯕ ꯈꯨꯗꯤꯡꯃꯛ ꯈꯪꯍꯜꯂꯁꯤ, ꯑꯗꯨꯒ ꯃꯈꯥ ꯇꯥꯕ ꯊꯕꯛꯁꯤꯡ ꯇꯧꯔꯁꯤ꯫" ꯀꯦꯆꯨꯕꯤ ꯇꯣꯝꯕꯅ ꯍꯥꯏꯕꯗꯨ ꯌꯥꯔꯦ꯫ ꯃꯥꯅ ꯍꯥꯏꯕꯗꯨ ꯌꯥꯕꯗꯒꯤ ꯀꯦꯆꯨꯕꯤꯒꯤ ꯁꯛꯇꯝ ꯑꯗꯨ ꯃꯈꯣꯏ ꯑꯅꯤꯒꯤ ꯃꯥꯡꯗ ꯎꯍꯜꯂꯛꯏ꯫ ꯐꯟ ꯆꯣꯡꯊꯣꯔꯛꯏ꯫ ꯃꯥꯒꯤ ꯁꯛꯇꯝ ꯑꯗꯨ ꯎꯔꯛꯄꯗ ꯑꯅꯤ ꯑꯗꯨ ꯈꯪꯄ꯭ꯔꯦꯛ ꯈꯪꯉꯤ, ꯐꯃꯨꯡꯗ ꯂꯣꯡꯉ ꯂꯣꯡꯉ ꯇꯥꯏ꯫ ꯀꯦꯆꯨꯕꯤꯒꯤ ꯁꯛꯇꯝ ꯍꯦꯛ ꯌꯦꯡꯕꯗ ꯅꯣꯛꯅꯤꯡꯕ ꯁꯛꯇꯥ ꯆꯦꯟꯕ, ꯄꯤꯛꯇ꯭ꯔꯨ ꯄꯤꯛꯄ, ꯋꯥꯡꯒꯦꯅ ꯋꯥꯡꯂꯕꯗꯁꯨ ꯐꯤꯠ 2ꯔꯣꯝꯗꯒꯤ ꯍꯦꯟꯅ ꯋꯥꯡꯗꯕ ꯃꯥꯒꯤ ꯁꯛꯇꯝ ꯑꯁꯤ ꯎꯕꯗ ꯑꯅꯤ ꯑꯗꯨ ꯀꯤꯁꯨ ꯀꯤ꯫ ꯑꯗꯨꯒ ꯀꯦꯆꯨꯕꯤꯒꯤ ꯃꯁꯛ ꯃꯑꯣꯡ ꯃꯇꯧ ꯑꯁꯤ ꯇꯥꯏꯕꯪ ꯃꯤꯁꯨ ꯃꯥꯟꯗꯕ, ꯑꯇꯣꯞꯄ ꯀꯔꯤꯒꯨꯝꯕ ꯖꯤꯕ ꯑꯃꯒꯤ ꯃꯑꯣꯡꯁꯨ ꯃꯥꯟꯕꯁꯤꯗ ꯃꯈꯣꯏ ꯑꯅꯤ ꯌꯥꯝꯅ ꯉꯛꯅ ꯌꯦꯡꯉꯤ꯫ ꯇꯣꯝꯕꯅ ꯃꯥꯒꯤ ꯃꯔꯝꯗ ꯋꯥꯔꯤ ꯇꯝꯃꯛꯏ, ꯋꯥꯔꯤ ꯂꯤꯔꯛꯏ꯫ ꯃꯇꯧ ꯀꯔꯝ ꯇꯧꯅ ꯀꯦꯆꯨꯕꯤꯒ ꯃꯥꯒ ꯊꯦꯡꯅꯈꯤꯕ, ꯑꯗꯨꯒ ꯀꯦꯆꯨꯕꯤꯅ ꯃꯥꯒꯤꯗꯃꯛꯇ ꯀꯔꯤ ꯃꯇꯦꯡ ꯄꯥꯡꯕꯤꯔꯛꯄ, ꯀꯗꯥꯏꯗ ꯃꯥ ꯂꯩꯔꯝꯕ ꯍꯥꯏꯕꯒꯤ ꯋꯥꯔꯤ ꯈꯨꯗꯤꯡꯃꯛ ꯇꯣꯝꯕꯅ ꯄꯨꯟꯅ ꯇꯝꯃꯤ꯫ ꯑꯅꯤ ꯑꯗꯨ ꯇꯥꯔꯤ꯫ ꯇꯥꯔꯕꯁꯨ ꯃꯥꯒꯤ ꯃꯁꯛ ꯑꯁꯤ ꯉꯁꯤꯅ ꯑꯍꯥꯟꯕ ꯎꯕꯅꯤ꯫ ꯀꯤꯁꯨ ꯌꯥꯝꯅ ꯀꯤꯔꯝꯃꯤ꯫ ꯋꯥꯔꯤ ꯑꯗꯨꯝ ꯇꯥꯔꯝꯕꯗꯒꯤ ꯀꯣꯛꯆꯥꯎꯅ ꯃꯉꯣꯟꯗ ꯌꯥꯝꯅ ꯉꯛꯅ ꯍꯪꯉꯤ, "ꯅꯍꯥꯛꯇꯤ ꯃꯇꯧ ꯀꯔꯝꯅ ꯃꯐꯝ ꯑꯁꯤꯗ ꯂꯩꯔꯤꯕ? ꯑꯗꯨꯒ ꯀꯔꯝꯅ ꯂꯥꯛꯈ꯭ꯔꯤꯕ?" ꯋꯥꯍꯪꯗꯨ ꯍꯪꯂꯛꯄꯗ ꯀꯦꯆꯨꯕꯤ ꯄꯥꯎꯈꯨꯝ ꯄꯤꯐꯝ ꯈꯪꯗꯦ꯫ ꯃꯥꯒꯤ ꯄꯨꯟꯁꯤꯗ ꯈ꯭ꯋꯥꯏꯗꯒꯤ ꯊꯋꯥꯏ ꯆꯥꯛꯄ ꯅꯨꯡꯉꯥꯏꯇꯕ ꯋꯥꯍꯪꯅꯤ꯫ ꯃꯥꯅ ꯃꯥꯒꯤ ꯍꯥꯟꯅꯒꯤ ꯑꯣꯖꯥ ꯑꯣꯏꯔꯤꯕ ꯆꯤꯡꯂꯦꯝꯕꯕꯨ ꯌꯥꯝꯅ ꯅꯨꯡꯁꯤꯈꯤ, ꯌꯥꯝꯅ ꯈꯟꯈꯤ꯫ ꯑꯗꯨꯕꯨ ꯆꯤꯡꯂꯦꯝꯕꯅ ꯃꯥꯕꯨ ꯊꯥꯗꯣꯛꯈꯤꯕꯁꯤꯅ ꯃꯥꯅ ꯆꯤꯡꯂꯦꯝꯕꯕꯨ ꯌꯥꯝꯅ ꯋꯥꯔꯧꯏ, ꯌꯥꯝꯅ ꯁꯥꯎꯏ꯫ ꯋꯥꯍꯪ ꯑꯁꯤ ꯍꯪꯂꯛꯄꯗ ꯀꯦꯆꯨꯕꯤ ꯀꯔꯤꯃꯠꯇ ꯈꯨꯝꯈꯤꯗ꯭ꯔꯦ꯫ ꯉꯥꯏꯍꯥꯛꯇꯪꯗꯤ ꯇꯨꯃꯤꯟ ꯂꯩꯈꯤꯔꯝꯃꯤ꯫ ꯃꯥꯅ ꯇꯨꯃꯤꯟ ꯂꯩꯕꯁꯤꯗ ꯇꯣꯝꯕꯅ ꯃꯈꯣꯏ ꯑꯅꯤꯗ ꯍꯥꯏꯔꯝꯃꯤ, "ꯃꯁꯤꯒꯤ ꯋꯥꯍꯪ ꯑꯁꯦ ꯃꯉꯣꯟꯗ ꯈ꯭ꯋꯥꯏꯗꯒꯤ ꯅꯨꯡꯉꯥꯏꯇꯕ ꯋꯥꯍꯪꯅꯤ꯫ ꯀꯦꯆꯨꯕꯤ, ꯑꯩꯁꯨ ꯅꯪꯒꯤ ꯋꯥꯔꯤ ꯁꯦꯡꯅ ꯈꯪꯗ꯭ꯔꯤ, ꯁꯦꯡꯅ ꯇꯥꯗ꯭ꯔꯤ꯫ ꯉꯁꯤꯗꯤ ꯏꯃꯥꯟꯅꯕ ꯑꯅꯤꯅꯁꯨ ꯅꯪꯕꯨ ꯎꯔꯦ ꯈꯪꯂꯦ꯫ ꯅꯪꯕꯨ ꯃꯇꯧ ꯀꯔꯝ ꯇꯧꯅ ꯆꯤꯡꯂꯦꯝꯕꯒ ꯅꯪꯒ ꯂꯣꯏꯅꯔꯝꯕ, ꯑꯗꯨꯒ ꯃꯐꯝ ꯑꯁꯤꯗ ꯅꯪ ꯂꯥꯛꯈꯤꯕꯒꯤ ꯋꯥꯔꯤꯁꯨ ꯑꯩꯈꯣꯏꯗ ꯇꯝꯃꯨ꯫ ꯑꯩꯁꯨ ꯌꯥꯝ ꯈꯪꯅꯤꯡꯏ꯫ ꯃꯗꯨꯒꯤ ꯋꯥꯔꯤꯗꯨꯗꯤ ꯑꯩꯁꯨ ꯈꯪꯗ꯭ꯔꯤ꯫" ꯀꯦꯆꯨꯕꯤ ꯋꯥ ꯂꯣꯠꯄ ꯉꯝꯃꯛꯇ꯭ꯔꯦ꯫ ꯃꯈꯣꯏ ꯑꯍꯨꯝꯗ ꯃꯥꯅ ꯃꯇꯧ ꯀꯔꯝ ꯇꯧꯅ ꯇꯥꯏꯕꯪ ꯃꯤꯔꯝꯂꯦꯟꯁꯤꯗ ꯂꯥꯛꯈꯤꯕꯒꯤ ꯋꯥꯔꯤ ꯂꯤꯕ ꯍꯧꯔꯛꯏ꯫ ꯃꯇꯝ ꯑꯗꯣ ꯆꯤꯡꯂꯦꯝꯕꯒꯤ ꯃꯄꯥꯅ ꯀꯦꯆꯨꯕꯤꯁꯤꯕꯨ ꯀꯧꯅꯕ ꯌꯥꯝꯅ ꯇꯣꯏꯅ ꯁꯥꯟꯅꯈꯤꯕ ꯃꯇꯝꯅꯤ꯫ ꯆꯤꯡꯂꯦꯝꯕꯒꯤ ꯃꯄꯥ ꯑꯁꯦ ꯈꯔ ꯍꯦꯟꯅ ꯍꯩꯕ ꯑꯐꯥꯎꯕ ꯃꯥꯏꯕ ꯑꯃꯅꯤ꯫ ꯃꯥꯒꯤ ꯃꯆꯥꯅꯨꯄꯥ ꯆꯤꯡꯂꯦꯝꯕ ꯃꯇꯝ ꯑꯁꯤꯗ ꯄꯤꯛꯂꯤ꯫ ꯃꯄꯥꯕꯨꯡꯅ ꯑꯇꯣꯞꯄꯗ ꯃꯤꯒꯤ ꯂꯥꯏ ꯈꯨꯔꯨꯝꯕ ꯆꯠꯂꯨꯕ ꯇꯥꯔꯕꯁꯨ, ꯍꯜꯂꯛꯄ ꯈꯨꯗꯤꯡꯒꯤ ꯃꯥꯒꯤ ꯆꯥꯡꯌꯦꯡ ꯀꯌꯥ ꯑꯃ ꯇꯧꯏ꯫ ꯅꯨꯃꯤꯗꯥꯡ ꯈꯨꯗꯤꯡ ꯃꯥꯅ ꯂꯥꯏ ꯃꯈꯜ ꯃꯈꯜ ꯀꯧꯏ, ꯁꯥꯟꯅꯩ꯫ ꯃꯍꯥꯛꯅ ꯇꯣꯉꯥꯟꯕ ꯑꯍꯦꯟꯕ ꯃꯍꯩ ꯀꯌꯥ ꯑꯃ ꯄꯥꯝꯂꯤ, ꯈꯪꯅꯤꯡꯂꯤ, ꯍꯩꯅꯤꯡꯂꯤ꯫ ꯃꯥꯅ ꯀꯧꯕꯗ ꯁꯣꯏꯈꯤꯕꯗꯒꯤ ꯃꯁꯥꯗ ꯇꯦꯡꯕꯥꯡꯕ ꯀꯌꯥ ꯑꯃ ꯌꯥꯎꯈ꯭ꯔꯕꯅꯤ꯫ ꯃꯥꯒꯤ ꯃꯃꯥꯏ ꯆꯝꯈꯤꯕ, ꯃꯁꯥꯗ ꯗꯥꯛꯐꯝ ꯀꯌꯥ ꯑꯃ ꯂꯥꯛꯈꯤꯕ, ꯐꯨꯔꯤ ꯀꯌꯥ ꯑꯃ ꯊꯣꯔꯛꯈꯤꯕꯁꯨ ꯉꯥꯏꯇ ꯌꯥꯎꯈ꯭ꯔꯕꯅꯤ꯫ ꯑꯗꯨꯕꯨ ꯃꯥꯏ ꯄꯥꯛꯇ꯭ꯔꯤ ꯐꯥꯎꯕꯗꯤ ꯃꯥꯒꯤ ꯈꯣꯡꯐꯝ ꯀꯩꯗꯧꯉꯩꯗ ꯁꯨꯡꯍꯟ ꯍꯟꯗꯣꯛꯇꯦ꯫ ꯑꯇꯣꯞꯄ ꯑꯍꯜ ꯑꯣꯏꯔ ꯑꯣꯏꯔꯕ ꯀꯌꯥꯒꯤ ꯄꯥꯎꯇꯥꯛ ꯂꯧꯏ꯫ ꯃꯈꯣꯏꯗꯒꯤ ꯃꯥꯅ ꯈꯪꯕ ꯌꯥꯕ ꯋꯥꯍꯪꯁꯤꯡ ꯍꯪꯂ ꯍꯪꯂꯒ ꯈꯪꯅꯕ ꯍꯣꯠꯅꯩ꯫ ꯊꯥꯁꯤꯒꯤ ꯑꯍꯤꯡꯒꯤ ꯃꯇꯝꯗ ꯃꯤ ꯁꯤꯕ ꯌꯥꯎꯔꯕꯗꯤ ꯃꯗꯨꯒꯤ ꯑꯁꯤꯕꯒꯤ ꯁꯔꯨ ꯃꯆꯦꯠꯁꯤꯡ ꯅꯪꯅ ꯈꯣꯠꯇꯣꯛꯄ ꯉꯝꯂꯕꯗꯤ ꯈꯣꯠꯇꯣꯛꯎ ꯍꯥꯏꯕꯗꯨꯁꯨ ꯃꯥꯅ ꯃꯃꯥꯡꯗ ꯈꯣꯠꯇꯣꯛꯈꯤꯕ ꯂꯩꯔꯦ꯫ ꯅꯣꯡꯃ ꯄꯥꯟꯕ ꯑꯍꯤꯡ, ꯃꯥꯄꯟꯅꯤ ꯄꯥꯟꯕ ꯑꯍꯤꯡꯒꯤ ꯑꯗꯨꯒꯤ ꯃꯇꯝꯗꯁꯨ ꯃꯥꯅ ꯍꯣꯠꯅꯕ ꯌꯥꯕ, ꯌꯦꯡꯕ ꯌꯥꯕ ꯀꯌꯥ ꯑꯃ ꯇꯠꯇꯅ ꯌꯦꯡꯈꯤꯕ ꯆꯤꯡꯂꯦꯝꯕꯒꯤ ꯃꯄꯥꯕꯨꯡꯅꯤ꯫ ꯃꯍꯥꯛꯅ ꯑꯇꯣꯞꯄ ꯂꯥꯏꯁꯤꯡ ꯃꯈꯜ ꯃꯈꯜ ꯀꯧꯏ, ꯃꯥꯅ ꯁꯥꯟꯅꯅꯕ, ꯃꯥꯒꯤ ꯈꯨꯠꯂꯥꯏ ꯑꯣꯏꯅ ꯁꯤꯖꯤꯟꯅꯅꯕ ꯇꯠꯇꯅ ꯍꯣꯠꯅꯈꯤ꯫ ꯀꯣꯟꯅꯊꯪꯗ ꯆꯤꯡꯂꯦꯝꯕꯅ ꯂꯣꯏꯅꯔꯤꯕ ꯍꯧꯖꯤꯛ ꯍꯧꯖꯤꯛ ꯀꯦꯆꯨ ꯀꯧꯔꯤꯕ ꯂꯥꯏ ꯑꯁꯦ ꯃꯄꯥꯕꯨꯡ ꯑꯁꯤꯅ ꯇꯠꯇꯅ ꯀꯧꯅꯕ ꯍꯣꯠꯅꯈꯤ꯫ ꯑꯗꯨꯕꯨ ꯃꯥꯏ ꯄꯥꯛꯄ ꯉꯝꯈꯤꯗꯦ꯫ ꯃꯁꯤꯃꯗꯤ ꯃꯥꯅ ꯀꯧꯅꯕ ꯍꯣꯠꯅꯕ ꯃꯇꯝꯗ ꯌꯥꯝꯅ ꯑꯋꯥꯕ ꯑꯃ ꯍꯥꯏꯕꯗꯨ ꯑꯣꯏꯈꯤ꯫ ꯁꯨꯡꯊꯣꯛ ꯊꯣꯔꯛꯈꯤꯕ ꯂꯩꯇꯦ, ꯂꯥꯛꯄꯁꯨ ꯂꯩꯇꯦ꯫ ꯃꯁꯥꯗꯃꯛ ꯍꯨꯃꯥꯡ ꯀꯥꯡꯗꯨꯅ ꯑꯋꯥꯕ ꯀꯌꯥ ꯑꯃ ꯑꯣꯏꯕꯗꯒꯤ ꯅꯣꯡ ꯐꯥꯗꯣꯛꯁꯨ ꯍꯦꯛ ꯂꯦꯞꯈꯤꯕ꯫ ꯃꯥꯒꯤꯗꯃꯛꯇꯗꯤ ꯀꯧꯅꯕ ꯃꯔꯣꯜꯁꯤꯡ ꯑꯁꯤ ꯃꯥꯅ ꯆꯦꯅꯥ ꯂꯃꯥꯏꯁꯤꯡꯗ ꯏꯔ ꯏꯔꯒ ꯊꯝꯃꯤ꯫ ꯄꯤꯟ ꯐꯥꯖꯤꯟ ꯐꯥꯖꯤꯜꯂꯒ ꯂꯥꯏꯔꯤꯛ ꯑꯣꯏꯅꯁꯨ ꯊꯝꯃꯤ꯫ ꯅꯣꯡ ꯐꯥꯗꯣꯛꯁꯨ ꯃꯥꯅ ꯍꯣꯠꯅꯕ ꯌꯥꯕ ꯍꯣꯠꯅꯕꯗ ꯃꯥꯏ ꯄꯥꯛꯇ꯭ꯔꯕꯗ ꯇꯨꯃꯤꯟꯅ ꯇꯣꯛꯈꯤꯕꯒꯤꯁꯨ ꯕꯦꯔꯥ ꯂꯩꯇꯦ꯫ ꯑꯇꯣꯞꯄ ꯊꯕꯛꯁꯤꯡ ꯇꯧꯏ, ꯑꯇꯣꯞꯄ ꯂꯥꯏꯇꯤꯟ ꯀꯧꯕꯒꯤ ꯊꯕꯛ ꯁꯨꯡꯂꯦꯞ ꯂꯦꯞꯇꯦ꯫ ꯑꯃꯨꯛ ꯅꯤꯡꯁꯤꯡꯂꯛꯄ ꯃꯇꯝꯗ ꯃꯥꯅ ꯃꯥꯏ ꯄꯥꯛꯈꯤꯗꯕ ꯊꯕꯛ ꯑꯁꯦ ꯌꯥꯔꯕ꯭ꯔꯥ ꯌꯦꯡꯒꯦ ꯍꯥꯏꯗꯨꯅ ꯍꯣꯠꯅꯈꯤ꯫ ꯑꯗꯨꯕꯨ ꯃꯄꯥꯕꯨꯡꯅ ꯍꯤꯡꯂꯤꯉꯩ ꯃꯇꯝꯗ ꯁꯨꯐꯪ ꯐꯪꯈꯤꯗꯦ꯫ ꯂꯥꯎ ꯍꯥꯏꯕꯁꯨ ꯌꯥꯈꯤꯗꯦ꯫ ꯃꯁꯤꯗꯒꯤ ꯁꯥꯎꯗꯨꯅ ꯃꯇꯝ ꯀꯨꯏꯅ ꯂꯦꯞꯈ꯭ꯔꯕꯅꯤ꯫ ꯃꯁꯤꯒꯤ ꯊꯕꯛ ꯑꯁꯦ ꯃꯥꯅ ꯍꯣꯠꯅꯕꯇ ꯅꯠꯇꯅ ꯑꯇꯣꯞꯄ ꯍꯦꯟꯅ ꯍꯩꯕ ꯃꯥꯏꯕꯁꯤꯡꯅꯁꯨ ꯇꯥꯛꯂꯛꯈꯤꯕ ꯅꯤꯌꯣꯝꯅꯤ꯫ ꯃꯈꯣꯏꯁꯨ ꯉꯝꯗꯕꯗꯒꯤ ꯇꯣꯛꯈꯤꯕꯅꯤ꯫ ꯃꯍꯥꯛꯅ "ꯑꯩ ꯉꯝꯕ꯭ꯔꯥ ꯌꯦꯡꯒꯦ" ꯍꯥꯏꯗꯨꯅ ꯆꯥꯡ ꯌꯦꯡꯂꯛꯄꯗ ꯃꯍꯥꯛꯁꯨ ꯉꯝꯈꯤꯕ ꯂꯩꯇ꯭ꯔꯦ꯫ ꯑꯗꯨꯕꯨ ꯃꯥꯕꯨ ꯀꯧꯕꯒꯤ ꯃꯑꯣꯡ ꯃꯇꯧꯁꯤꯡ ꯑꯁꯤꯗꯤ ꯃꯄꯥꯕꯨꯡ ꯑꯁꯤꯅ ꯃꯊꯪ ꯃꯅꯥꯎ ꯅꯥꯏꯅ ꯐꯖꯅ ꯏꯔꯒ ꯊꯝꯕꯤꯔꯝꯃꯤ꯫ ꯃꯍꯥꯛꯅꯗꯤ ꯍꯣꯠꯅꯕ ꯁꯨꯐꯪ ꯐꯪꯈꯤꯗꯦ꯫ ꯀꯔꯤꯒꯤꯗꯃꯛ ꯐꯪꯗ꯭ꯔꯤꯕ? ꯃꯉꯣꯟꯗ ꯇꯥꯛꯄꯤꯔꯛꯄ, ꯃꯥꯏꯕ ꯑꯗꯨꯅꯁꯨ ꯍꯥꯏꯔꯝꯗꯕꯅꯤ, ꯃꯥꯁꯨ ꯈꯪꯗꯕꯅꯤ꯫ ꯑꯗꯨꯒ ꯆꯤꯡꯂꯦꯝꯕꯒꯤ ꯃꯄꯥꯕꯨꯡꯅꯁꯨ ꯈꯪꯈꯤꯗꯕꯅꯤ꯫ ꯃꯍꯥꯛꯅ ꯑꯍꯥꯟꯕ ꯊꯣꯛꯂꯛꯀꯗꯕ ꯅꯨꯃꯤꯠ ꯑꯁꯤ ꯅꯣꯡꯃ ꯄꯥꯟꯕ ꯑꯍꯤꯡꯗ ꯊꯣꯛꯂꯛꯀꯗꯕꯅꯤ꯫ ꯑꯗꯨꯕꯨ ꯑꯇꯣꯞꯄ ꯅꯨꯃꯤꯠꯁꯤꯡꯗ ꯆꯤꯡꯂꯦꯝꯕꯒꯤ ꯃꯄꯥꯕꯨꯡꯅ ꯌꯦꯡꯂꯨꯕꯗ ꯃꯥꯅ ꯍꯣꯠꯅꯔꯨꯕꯗ ꯃꯥꯏ ꯄꯥꯛꯄ ꯉꯝꯈꯤꯗꯕꯅꯤ꯫ ꯅꯣꯡꯃ ꯄꯥꯟꯕ ꯑꯍꯤꯡꯒꯤ ꯅꯨꯃꯤꯗꯥꯡꯗ ꯃꯍꯥꯛ ꯊꯣꯔꯛꯀꯅꯤ ꯍꯥꯏꯕꯁꯦ ꯃꯄꯥꯕꯨꯡꯅ ꯈꯪꯈꯤꯗꯕꯅꯤ꯫ ꯅꯣꯡꯃ ꯄꯥꯟꯕ ꯑꯍꯤꯡ ꯅꯨꯃꯤꯠꯇꯗꯤ ꯃꯥꯅ ꯂꯥꯏ ꯑꯁꯤ ꯁꯥꯟꯅꯗꯦ, ꯀꯧꯁꯨ ꯀꯧꯗꯦ꯫ ꯑꯇꯣꯞꯄꯁꯤꯡꯒꯤ ꯂꯥꯏ ꯈꯨꯔꯨꯝꯕ ꯆꯠꯂꯤꯉꯩ ꯃꯍꯥꯛꯅ ꯅꯨꯃꯤꯠ ꯑꯁꯤꯒꯤ ꯅꯨꯃꯤꯗꯥꯡꯒꯤ ꯃꯇꯝꯗꯁꯨ ꯏꯈꯤꯕ ꯂꯥꯏꯔꯤꯛꯁꯤꯡ ꯑꯗꯨ ꯄꯥꯕ ꯀꯧꯕꯁꯨ ꯂꯩꯇꯦ, ꯑꯗꯨꯒ ꯆꯥꯡ ꯌꯦꯡꯈꯤꯕꯁꯨ ꯀꯩꯗꯧꯉꯩꯗ ꯂꯩꯈꯤꯗꯦ꯫ ꯃꯁꯤꯃꯛꯅ ꯃꯄꯥ ꯆꯥꯅꯗꯕꯗꯒꯤ ꯃꯥꯅ ꯐꯅ ꯌꯥꯝꯅ ꯀꯧꯔꯕꯁꯨ ꯀꯦꯆꯨ ꯁꯨꯡꯊꯣꯛ ꯊꯣꯛꯂꯛꯈꯤꯗꯦ꯫ ꯍꯥꯏꯅ ꯍꯥꯏꯅ ꯃꯇꯝ ꯐꯅ ꯌꯥꯝꯅ ꯀꯨꯏꯅ ꯍꯣꯠꯅꯈꯤ꯫ ꯑꯗꯨꯕꯨ ꯃꯥꯏ ꯄꯥꯛꯄ ꯉꯝꯗ꯭ꯔꯕꯗ ꯃꯄꯥꯕꯨꯡ ꯑꯁꯦ ꯃꯁꯤꯒꯤ ꯊꯕꯛ ꯑꯁꯤ ꯊꯥꯗꯣꯛꯈꯤ꯫ ꯑꯇꯣꯞꯄ ꯊꯕꯛꯁꯤꯡ ꯑꯗꯨꯝ ꯇꯧꯏ꯫ ꯃꯇꯝꯒꯤ ꯃꯇꯨꯡ ꯏꯟꯅ ꯆꯤꯡꯂꯦꯝꯕ ꯆꯥꯎꯔꯛꯂꯦ꯫ ꯃꯍꯥꯛꯅ ꯀ꯭ꯂꯥꯁ 10 ꯇꯝꯃꯛꯄ ꯃꯇꯝꯗꯅꯤ꯫ ꯆꯤꯡꯂꯦꯝꯕꯁꯨ ꯈꯔꯁꯨ ꯄꯪꯉꯤ꯫ ꯃꯍꯩ ꯃꯁꯤꯡꯁꯨ ꯈꯔ ꯍꯦꯟꯅ ꯍꯩꯇꯕꯅꯤꯅ ꯃꯄꯥꯅ ꯃꯥꯕꯨ ꯃꯤꯠꯃꯥꯏ ꯁꯤꯡꯅꯕ ꯍꯥꯏꯗꯨꯅ ꯉꯁꯤ ꯉꯁꯤꯃꯛ ꯇꯣꯝ ꯃꯈꯣꯏꯅ ꯂꯩꯔꯤꯕ ꯀꯥ ꯚꯔꯥ ꯑꯁꯤꯗ ꯃꯄꯥꯅ ꯃꯥꯕꯨ ꯊꯝꯕꯤꯔꯝꯃꯤ꯫ ꯃꯄꯥꯅ ꯃꯥꯒꯤꯗꯃꯛꯇ ꯌꯥꯝꯅ ꯋꯥꯖꯩ, ꯌꯥꯝꯅ ꯍꯣꯠꯅꯖꯩ꯫ ꯆꯤꯡꯂꯦꯝꯕ ꯀꯥꯁꯤꯗ ꯂꯩꯕ ꯃꯇꯝꯗ ꯅꯣꯡꯃ ꯃꯄꯥꯅ ꯃꯥꯒꯤꯗꯃꯛꯇ ꯄꯣꯠꯆꯩ ꯈꯔ ꯊꯤꯟꯕ ꯂꯥꯛꯄ ꯅꯨꯃꯤꯠꯇꯅꯤ꯫ ꯂꯝꯕꯤꯒꯤ ꯂꯥꯏꯕꯛ ꯊꯤꯕ ꯊꯧꯗꯣꯛ ꯑꯃꯗ ꯃꯄꯥꯁꯦ ꯑꯦꯛꯁꯤꯗꯦꯟ ꯊꯣꯛꯇꯨꯅ ꯁꯤꯈꯤꯔꯝꯃꯤ꯫ ꯃꯄꯥ ꯂꯩꯈꯤꯗꯕꯗꯒꯤ ꯃꯈꯣꯏꯒꯤ ꯏꯃꯨꯡ ꯑꯁꯤ ꯈꯔ ꯋꯥꯈꯤ꯫ ꯍꯥꯟꯅꯗꯤ ꯃꯄꯥꯕꯨꯡꯅ ꯃꯥꯏꯕ ꯑꯣꯏꯗꯨꯅ ꯑꯇꯣꯞꯄꯗ ꯂꯥꯏ ꯈꯨꯔꯨꯝꯕ ꯀꯌꯥ ꯑꯃ ꯆꯠꯂꯒ ꯃꯈꯣꯏꯒꯤ ꯏꯃꯨꯡꯒꯤ ꯍꯦꯟꯅ ꯅꯨꯡꯉꯥꯏꯅꯕ ꯍꯣꯠꯅꯔꯝꯃꯤ꯫ ꯃꯄꯥ ꯂꯩꯇꯕ ꯃꯇꯨꯡꯗꯁꯨ ꯃꯃꯥꯅ ꯃꯄꯥꯅ ꯄꯥꯝꯂꯝꯕꯒꯤ ꯃꯇꯨꯡ ꯏꯟꯅ ꯃꯆꯥꯅꯨꯄꯥꯁꯦ ꯃꯤ ꯑꯃ ꯑꯣꯏꯅꯕ ꯌꯥꯝꯅ ꯋꯥꯅ ꯍꯣꯠꯅꯈꯤ꯫ ꯆꯤꯡꯂꯦꯝꯕꯅ ꯅꯣꯡꯃ ꯌꯨꯝꯗ ꯂꯥꯛꯄ ꯃꯇꯝꯗ ꯃꯄꯥꯅ ꯊꯝꯂꯝꯕ ꯄꯣꯠꯆꯩꯁꯤꯡ ꯑꯗꯨ ꯃꯥꯅ ꯌꯥꯝꯅ ꯆꯦꯛꯁꯤꯟꯅ ꯊꯝꯃꯤ꯫ ꯑꯗꯨꯒꯤꯁꯨ ꯃꯊꯛꯇ ꯃꯄꯥꯅ ꯆꯦ ꯃꯌꯥꯝ ꯑꯃꯗ ꯏꯔ ꯏꯔꯒ ꯊꯝꯂꯝꯕ ꯋꯥꯔꯣꯜꯁꯤꯡ ꯑꯗꯨ ꯆꯤꯡꯂꯦꯝꯕꯅ ꯅꯣꯡꯃ ꯊꯦꯡꯅꯈꯤ꯫ ꯃꯍꯥꯛꯅ ꯃꯄꯥꯕꯨ ꯅꯨꯡꯁꯤꯖꯕꯅꯤꯅ ꯃꯁꯤꯒꯤꯁꯤꯡ ꯑꯁꯤ ꯃꯥꯡꯍꯟꯗꯅ ꯍꯌꯦꯡ ꯃꯇꯝ ꯐꯥꯎꯕ ꯅꯤꯡꯁꯤꯡꯅꯕ ꯍꯥꯏꯗꯨꯅ ꯃꯍꯥꯛꯅ ꯏꯔꯝꯕ ꯋꯥꯔꯣꯜꯁꯤꯡ ꯑꯗꯨ ꯂꯥꯏꯔꯤꯛ ꯑꯃ ꯑꯣꯏꯅ ꯅꯝꯈꯤ꯫ ꯃꯗꯨꯒꯤ ꯅꯝꯂꯤꯕ ꯂꯥꯏꯔꯤꯛ ꯑꯁꯤꯒꯤ ꯃꯅꯨꯡꯗꯅꯤ ꯀꯦꯆꯨꯕꯤꯕꯨ ꯀꯧꯊꯣꯛꯅꯕ ꯋꯥꯔꯣꯜ ꯈꯨꯗꯤꯡꯃꯛ ꯄꯨꯟꯅ ꯌꯥꯎꯈ꯭ꯔꯤꯕ꯫ ꯂꯥꯏꯔꯤꯛ ꯑꯅꯤ ꯑꯍꯨꯝ ꯍꯦꯟꯅ ꯅꯝꯈꯤ꯫ ꯂꯥꯏꯔꯤꯛꯁꯤꯡ ꯑꯗꯨ ꯅꯝꯕ ꯂꯣꯏꯔꯕ ꯇꯨꯡ ꯃꯍꯥꯛꯅ ꯃꯥꯒꯤ ꯂꯩꯐꯝ ꯀꯥ ꯚꯔꯥꯗ ꯂꯥꯏꯔꯤꯛꯁꯤꯡ ꯑꯁꯤ ꯄꯨꯟꯅ ꯄꯨꯔꯒ ꯂꯥꯛꯈꯤ, ꯑꯗꯨꯒ ꯊꯝꯃꯤ꯫ ꯅꯣꯡꯃꯗꯤ ꯂꯥꯏꯅ ꯃꯥꯒꯤ ꯇꯥꯟꯖꯥ ꯑꯃ ꯄꯤꯔꯔꯦ꯫ ꯅꯨꯃꯤꯠ ꯑꯁꯦ ꯅꯣꯡꯃ ꯄꯥꯟꯕ ꯑꯍꯤꯡꯒꯤ ꯅꯨꯃꯤꯠꯀꯤ ꯃꯇꯝꯅꯤ꯫ ꯃꯄꯥꯕꯨꯡꯅ ꯅꯣꯡꯃ ꯄꯥꯟꯕ ꯑꯍꯤꯡ ꯈꯨꯗꯤꯡꯒꯤ ꯑꯇꯣꯞꯄꯁꯤꯡꯒꯤꯗꯃꯛꯇ ꯂꯥꯏ ꯈꯨꯔꯨꯝꯃꯤ, ꯑꯗꯨꯒ ꯃꯍꯥꯛ ꯃꯁꯥꯃꯛꯀꯤꯁꯨ ꯂꯥꯏ ꯈꯨꯔꯨꯝꯃꯤ꯫ ꯆꯤꯡꯂꯦꯝꯕ ꯅꯨꯃꯤꯗꯥꯡꯒꯤ ꯃꯇꯝꯗ ꯂꯥꯏꯔꯤꯛ ꯄꯥꯔꯝꯕꯗꯒꯤ ꯋꯥꯈꯜ ꯑꯃ ꯁꯨꯝ ꯂꯥꯛꯄ ꯃꯥꯜꯂꯤ꯫ ꯃꯁꯤꯗꯒꯤ ꯀꯔꯤ ꯋꯥꯈꯜꯗꯒꯤꯅꯣ ꯈꯪꯗꯦ, ꯃꯍꯥꯛꯅ ꯎꯄꯨꯗ ꯃꯥꯅ ꯅꯝꯊꯣꯛꯂꯒ ꯊꯝꯂꯤꯕ ꯂꯥꯏꯔꯤꯛ ꯑꯗꯨ ꯑꯃ ꯇꯥꯞ ꯄꯥꯏꯔꯨꯏ꯫ ꯂꯥꯏꯔꯤꯛ ꯑꯗꯨꯒꯤ ꯋꯥꯔꯣꯜꯁꯤꯡ ꯃꯥꯅ ꯈꯪꯗꯕꯁꯨ ꯃꯌꯥꯝ ꯑꯃ ꯌꯥꯎꯔꯤ, ꯃꯄꯥꯗꯨꯒꯤ ꯇꯣꯉꯥꯟꯅ ꯁꯤꯖꯤꯟꯅꯕ ꯀꯣꯗ ꯂꯦꯡꯒ꯭ꯋꯦꯖ ꯃꯌꯥꯝ ꯑꯃ ꯌꯥꯎꯔꯤ꯫ ꯇꯁꯦꯡꯅ ꯆꯤꯡꯂꯦꯝꯕꯅ ꯁꯦꯝꯕ ꯀꯣꯗ ꯂꯦꯡꯒ꯭ꯋꯦꯖ ꯅꯠꯇꯦ, ꯃꯄꯥꯅ ꯁꯦꯝꯂꯝꯕꯅꯤ꯫ ꯃꯍꯥꯛꯅ ꯉꯁꯤꯗꯤ ꯑꯍꯥꯟꯕ ꯑꯣꯏꯅ ꯋꯥꯔꯣꯜꯁꯤꯡꯁꯦ ꯑꯃꯨꯛꯇꯪ ꯄꯥꯒꯦ ꯍꯥꯏꯗꯨꯅ ꯄꯥꯔꯨꯕꯅꯤ꯫ ꯑꯗꯨꯕꯨ ꯀꯦꯆꯨꯕꯤꯕꯨ ꯀꯧꯊꯣꯛꯅꯕ ꯃꯥꯒꯤꯗꯃꯛꯇ ꯏꯔꯝꯕ ꯋꯥꯔꯣꯜꯁꯤꯡ ꯑꯗꯨ ꯍꯦꯛ ꯃꯄꯥ ꯆꯥꯅꯗꯨꯅ ꯗꯥꯎ ꯌꯥꯗꯨꯅ ꯆꯤꯡꯂꯦꯝꯕꯅ ꯄꯥꯔꯨꯏ꯫ ꯃꯁꯤꯗꯒꯤ ꯋꯥꯔꯣꯜꯁꯤꯡ ꯑꯁꯤ ꯄꯥꯕ ꯂꯣꯏꯔꯕ ꯇꯨꯡ ꯆꯤꯡꯂꯦꯝꯕꯗꯤ ꯇꯦꯕꯜꯗꯨꯒꯤ ꯃꯊꯛꯇ ꯉꯥꯊꯗꯨꯅ ꯑꯗꯨꯝ ꯇꯨꯝꯈꯤꯔꯝꯃꯤ꯫ ꯃꯥꯅ ꯇꯨꯝꯂꯒ ꯂꯩꯔꯤꯉꯩ ꯇꯥꯂꯛ ꯑꯁꯤꯗꯅꯤ ꯃꯍꯥꯛꯀꯤ ꯅꯥꯀꯟꯗꯒꯤ ꯃꯥꯕꯨ ꯌꯥꯝꯅ ꯇꯣꯏꯅ ꯇꯣꯏꯅ ꯀꯧꯔꯛꯂꯤ, ꯍꯧꯗꯣꯔꯛꯂꯤ꯫ "ꯑꯣꯖꯥ, ꯑꯣꯖꯥ, ꯍꯧꯒꯠꯂꯣ꯫ ꯑꯣꯖꯥ, ꯍꯧꯒꯠꯂꯣ꯫ ꯑꯩꯕꯨ ꯀꯧꯔꯒ ꯅꯪꯗꯤ ꯅꯨꯡꯉꯥꯏꯅ ꯇꯨꯝꯂꯤ ꯃꯥꯜꯂꯤꯅꯦ꯫ ꯑꯣꯖꯥ, ꯑꯣꯖꯥ, ꯍꯧꯒꯠꯂꯣ, ꯍꯧꯒꯠꯂꯨ ꯁꯤꯕ꯫" ꯇꯣꯏꯅ ꯇꯣꯏꯅ ꯑꯗꯨꯝꯅ ꯃꯥꯒꯤ ꯅꯥꯀꯣꯡ ꯃꯌꯥꯗ ꯀꯅꯥꯅꯣꯝꯅ ꯀꯧꯔꯛꯄꯒꯤ ꯈꯣꯟꯖꯦꯜꯗꯨ ꯇꯥꯕꯗ ꯆꯤꯡꯂꯦꯝꯕ ꯇꯨꯝꯂꯝꯕꯗꯒꯤ ꯃꯤꯠꯁꯤꯜꯂꯛꯏ꯫ ꯑꯗꯨꯕꯨ ꯑꯣꯟꯈꯠꯂꯛꯇꯦ꯫ ꯃꯇꯣꯝꯇ ꯃꯨꯔꯨꯝ ꯁꯣꯜꯂꯤ꯫ "ꯑꯦ, ꯀꯅꯥꯅꯣꯅꯦ? ꯀꯅꯥꯅꯣ?" ꯐꯠ ꯑꯣꯊꯣꯔꯛꯄ ꯃꯇꯝꯗꯗꯤ ꯀꯦꯆꯨꯕꯤꯒꯤ ꯁꯛꯇꯝ ꯑꯗꯨ ꯎꯔꯦ꯫ ꯃꯗꯨ ꯎꯕꯗ ꯆꯤꯡꯂꯦꯝꯕ ꯈꯪꯄ꯭ꯔꯦꯛ ꯈꯪꯅ ꯂꯥꯎꯏ꯫ ꯃꯁꯥꯗꯣ ꯆꯧꯀ꯭ꯔꯤꯗ ꯐꯝꯂꯝꯕꯗꯒꯤ ꯂꯣꯡꯅ ꯐꯥꯎꯕ ꯇꯥꯔꯦ꯫ ꯃꯥꯅ ꯍꯦꯛ ꯇꯨꯈꯤꯕꯒ ꯀꯦꯆꯨꯕꯤꯅ ꯃꯥꯒꯤ ꯃꯅꯥꯛ ꯇꯝꯅ ꯆꯪꯁꯤꯜꯂꯤ, ꯑꯗꯨꯒ ꯃꯥꯕꯨ ꯆꯤꯡꯈꯠꯅꯕ ꯍꯣꯠꯅꯩ꯫ ꯆꯤꯡꯂꯦꯝꯕꯗꯤ ꯌꯥꯝꯅ ꯀꯤꯈ꯭ꯔꯦ꯫ ꯃꯥꯒꯤ ꯃꯈꯨꯠꯇ ꯄꯥꯏꯅꯕ ꯆꯤꯡꯈꯠꯅꯕ ꯍꯣꯠꯅꯕ ꯃꯇꯝꯗ "ꯄꯥꯏꯔꯛꯀꯅꯨ, ꯄꯥꯏꯔꯛꯀꯅꯨ" ꯍꯥꯏꯗꯨꯅ ꯀꯣꯏꯂꯥꯎ ꯂꯥꯎꯏ꯫ ꯃꯇꯝ ꯑꯁꯤꯗ ꯃꯥꯅ ꯂꯩꯔꯤꯕ ꯀꯥ ꯚꯔꯥ ꯑꯁꯤꯒꯤ ꯑꯇꯣꯞꯄ ꯊꯪꯅꯕꯁꯤꯡꯗ ꯃꯤ ꯂꯩꯇꯦ, ꯃꯇꯣꯝꯇ ꯂꯩꯕꯅꯤ꯫ ꯉꯁꯤꯒꯤ ꯅꯨꯃꯤꯗꯥꯡ ꯑꯁꯤꯗ ꯊꯣꯛꯂꯤꯕ ꯑꯀꯤꯕ ꯊꯧꯗꯣꯛ ꯑꯁꯤꯅ ꯃꯥꯕꯨ ꯌꯥꯝꯅ ꯋꯥꯍꯜꯂꯤ꯫ ꯑꯗꯨꯕꯨ ꯀꯦꯆꯨꯕꯤꯅ ꯃꯥꯕꯨ ꯊꯦꯝꯃꯤ, "ꯀꯩꯁꯨꯝ ꯇꯧꯔꯣꯏ, ꯀꯩꯁꯨꯝ ꯇꯧꯔꯣꯏ꯫ ꯑꯩꯕꯨ ꯅꯪꯅ ꯀꯧꯕꯅꯤ, ꯅꯪꯅ ꯀꯧꯕꯒꯤ ꯑꯩ ꯂꯥꯛꯄꯅꯤ ꯍꯥꯏꯗꯨꯅ ꯃꯥꯅ ꯁꯟꯗꯣꯛꯅ ꯇꯥꯛꯂꯤ꯫ ꯑꯗꯨ ꯐꯥꯎꯕꯗ ꯈꯔꯒꯤ ꯍꯦꯟꯅ ꯄꯪꯒꯟꯕ, ꯈꯔ ꯀꯤꯒꯟ ꯆꯥꯎꯕ ꯆꯤꯡꯂꯦꯝꯕꯅꯤ꯫ ꯐꯅ ꯍꯥꯏꯔ ꯐꯥꯎꯕꯗꯤ ꯌꯥꯈꯤꯗꯦ꯫ ꯃꯃꯤꯠ ꯀꯟꯅ ꯎꯏꯁꯤꯜꯂꯤ, "ꯅꯪ ꯆꯠꯈ꯭ꯔꯣ, ꯅꯪ ꯆꯠꯈ꯭ꯔꯣ" ꯍꯥꯏꯗꯨꯅ ꯀꯣꯏꯂꯥꯎ ꯂꯥꯎꯏ꯫ ꯆꯦꯟꯅꯕ ꯍꯣꯠꯅꯩ꯫ ꯑꯗꯨꯕꯨ ꯀꯦꯆꯨꯕꯤꯅ ꯃꯥꯒꯤ ꯃꯑꯣꯡ ꯃꯇꯧ ꯑꯁꯤꯗ ꯀꯣꯏꯇꯥꯟ ꯇꯥꯜꯂꯤ, ꯂꯛꯅꯗꯨꯅ, "ꯑꯣꯖꯥ ꯆꯠꯈꯤꯅꯨ, ꯑꯣꯖꯥ ꯆꯠꯈꯤꯅꯨ" ꯍꯥꯏꯗꯨꯅ ꯀꯣꯏꯐꯥ ꯐꯥꯔꯤ, ꯀꯣꯏꯌꯥꯟ ꯌꯥꯜꯂꯤ꯫ ꯀꯣꯟꯅꯊꯪꯗ ꯆꯦꯟꯐꯝ ꯂꯩꯇ꯭ꯔꯕ, ꯀꯔꯤꯃꯠꯇ ꯄꯥꯝꯕꯩ ꯂꯩꯇ꯭ꯔꯕꯗ ꯆꯤꯡꯂꯦꯝꯕ ꯂꯥꯏ ꯑꯗꯨꯅ ꯍꯥꯏꯕ ꯈꯨꯗꯤꯡꯃꯛ ꯄꯨꯟꯅ ꯌꯥꯈꯤ꯫ ꯋꯥꯔꯤ ꯈꯨꯗꯤꯡꯃꯛ ꯄꯨꯟꯅ ꯇꯝꯂꯦ꯫ ꯆꯤꯡꯂꯦꯝꯕꯁꯨ ꯇꯞꯅ ꯇꯞꯅ ꯒ꯭ꯌꯥꯟ ꯂꯥꯛꯂꯦ꯫ ꯃꯥꯅ ꯄꯥꯔꯨꯔꯤꯕ, ꯃꯥꯅ ꯊꯦꯡꯅꯔꯤꯕ ꯂꯥꯏꯔꯤꯛ ꯑꯁꯤ ꯃꯄꯥꯕꯨꯡꯅ ꯊꯅꯝꯕꯅꯤ, ꯃꯁꯤꯗꯒꯤ ꯊꯣꯛꯂꯛꯄꯅꯤ ꯍꯥꯏꯕ ꯄꯨꯟꯅ ꯌꯥꯔꯦ꯫ ꯀꯦꯆꯨꯕꯤꯅꯁꯨ ꯃꯥꯒꯤ ꯊꯥꯖꯕ ꯈꯨꯗꯤꯡꯃꯛ ꯆꯤꯡꯂꯦꯝꯕꯗ ꯄꯨꯟꯅ ꯄꯤꯈꯤ꯫ ꯇꯥꯏꯕꯪ ꯃꯤꯔꯝꯂꯦꯟꯁꯤꯗ ꯑꯩ ꯉꯁꯤ ꯑꯍꯥꯟꯕ ꯂꯥꯛꯄ ꯐꯪꯕꯗ ꯑꯩꯒꯤ ꯄꯨꯛꯅꯤꯡ ꯋꯥꯈꯜ ꯌꯥꯝꯅ ꯅꯨꯡꯉꯥꯏ꯫ ꯑꯩ ꯅꯪꯒꯤ ꯃꯇꯦꯡ ꯄꯥꯡꯒꯅꯤ, ꯅꯪꯕꯨ ꯅꯨꯡꯉꯥꯏꯍꯟꯒꯅꯤ ꯍꯥꯏꯗꯨꯅ ꯀꯦꯆꯨꯕꯤꯅ ꯃꯥꯕꯨ ꯊꯥꯖꯕ ꯄꯤꯈꯤ꯫ ꯃꯇꯝ ꯑꯁꯤꯗ ꯃꯥꯒꯤ ꯃꯤꯡ ꯑꯁꯤ ꯀꯦꯆꯨꯕꯤꯁꯨ ꯀꯧꯗꯦ, ꯀꯦꯆꯨꯁꯨ ꯀꯧꯕ ꯅꯠꯇꯦ꯫ ꯃꯥꯒꯤ ꯃꯃꯤꯡ ꯑꯁꯦ ꯆꯤꯡꯂꯦꯝꯕꯅ ꯅꯨꯡꯁꯤꯅ ꯀꯧꯕꯤꯔꯝꯕꯅꯤ꯫ ꯃꯇꯝ ꯑꯁꯤꯗ ꯃꯥꯒꯤ ꯃꯤꯡ ꯀꯦꯆꯨ ꯍꯥꯏꯅ ꯀꯧꯏ꯫ ꯑꯗꯨꯁꯨ ꯆꯤꯡꯂꯦꯝꯕꯅ ꯀꯧꯔꯤꯕꯗꯨꯁꯨ ꯑꯇꯣꯞꯄ ꯅꯥꯀꯜ ꯑꯃꯗ ꯀꯅꯥꯅꯣ ꯑꯃꯅ ꯊꯕꯛ ꯁꯨꯕꯒꯤꯔ ꯀꯔꯤꯒꯤꯅꯣ ꯈꯪꯗꯦ, ꯃꯈꯣꯜ ꯑꯃ ꯀꯦꯆꯨ ꯀꯦꯆꯨ ꯂꯦꯟꯕꯒꯤ ꯃꯈꯣꯜ ꯑꯃ ꯇꯥꯈꯤꯕꯅꯤ꯫ ꯃꯁꯤꯗꯒꯤ ꯃꯥꯒꯤ ꯃꯤꯡ ꯑꯃ ꯊꯣꯜꯂꯨ ꯍꯥꯏꯕ ꯃꯇꯝꯗ ꯃꯗꯨꯒꯤ ꯃꯈꯣꯜ ꯑꯗꯨ ꯂꯧꯔꯒ ꯃꯥꯅ ꯀꯦꯆꯨ ꯍꯥꯏꯅ ꯊꯣꯟꯈꯤꯕꯅꯤ꯫ ꯅꯤꯡꯁꯤꯡꯅꯕ ꯍꯥꯏꯗꯨꯅ ꯃꯥꯅ ꯆꯦꯗ ꯏꯔ ꯏꯔꯒ ꯐꯛꯂꯥꯡꯗ ꯀꯦꯆꯨ ꯀꯦꯆꯨ ꯍꯥꯏꯗꯨꯅ ꯅꯞꯏ꯫ ꯑꯗꯨꯒ ꯂꯥꯏꯔꯤꯛꯁꯤꯒꯤ ꯃꯅꯨꯡꯗꯁꯨ ꯃꯥꯅ ꯃꯑꯣꯡ ꯌꯥꯝꯅ ꯇꯥꯅ ꯀꯦꯆꯨ ꯍꯥꯏꯅ ꯃꯨꯛꯅ ꯐꯖꯅ ꯌꯦꯛꯂ ꯊꯝꯂꯝꯃꯤ꯫ ꯑꯁꯨꯝꯅ ꯆꯤꯡꯂꯦꯝꯕ ꯑꯃꯗꯤ ꯀꯦꯆꯨ ꯂꯣꯏꯅꯕ ꯇꯤꯟꯅꯕ ꯍꯥꯏꯕꯗꯨ ꯑꯣꯏꯈꯤ꯫ ꯅꯨꯃꯤꯠꯁꯤꯒꯤ ꯃꯇꯨꯡꯗꯒꯤ ꯀꯦꯆꯨꯅ ꯃꯥꯒꯤꯗꯃꯛꯇ ꯃꯇꯦꯡ ꯌꯥꯝꯅ ꯄꯥꯡꯉꯤ꯫ ꯆꯤꯡꯂꯦꯝꯕꯒꯤ ꯄꯪꯇꯛ ꯁꯨꯇꯛ ꯇꯧꯕ, ꯋꯥꯈꯜ ꯂꯧꯁꯤꯡ ꯀꯌꯥ ꯂꯩꯔꯝꯗꯕꯁꯦ ꯀꯦꯆꯨꯒ ꯃꯥꯒ ꯂꯣꯏꯅꯈꯤꯕꯗꯒꯤ ꯂꯧꯁꯤꯡ ꯁꯥꯊꯤꯅ ꯂꯩꯈꯤꯔꯝꯃꯤ꯫ ꯇꯨꯏꯁꯟ ꯇꯝꯕ ꯆꯠꯄꯗꯁꯨ ꯃꯥꯒꯤ ꯋꯥꯈꯜ ꯂꯧꯁꯤꯡ, ꯀꯔꯤ ꯍꯥꯏꯔꯨꯅꯤ, ꯁꯥꯊꯤꯅ ꯍꯦꯟꯅ ꯐꯕ ꯍꯥꯏꯕꯗꯨ ꯑꯣꯏꯔꯛꯏ꯫ ꯆꯤꯡꯂꯦꯝꯕ ꯃꯁꯥꯃꯛꯁꯨ ꯈꯜꯂꯛꯏ, ꯀꯦꯆꯨꯒ ꯃꯥꯒ ꯄꯨꯜꯂꯛꯄꯗꯒꯤ ꯃꯉꯣꯟꯗ ꯋꯥꯈꯜ ꯂꯧꯁꯤꯡ ꯀꯌꯥ ꯑꯃ ꯂꯥꯛꯄꯅꯤ, ꯑꯅꯧ ꯑꯅꯧꯕ ꯊꯧꯔꯥꯡ ꯀꯌꯥ ꯑꯃ ꯄꯥꯏꯈꯠꯄ ꯉꯝꯂꯛꯏ꯫ ꯃꯍꯥꯛꯇꯤ ꯍꯥꯟꯅꯗꯒꯤꯁꯨ ꯑꯇꯣꯞꯄ ꯄꯣꯠꯆꯩꯁꯤꯡ ꯁꯦꯝꯖꯤꯟꯕ ꯁꯥꯖꯤꯟꯕ ꯌꯥꯝꯅ ꯄꯥꯝꯕ ꯆꯤꯡꯂꯦꯝꯕꯅꯤ꯫ ꯃꯥꯒꯤ ꯑꯁꯤꯒꯤ ꯋꯥꯈꯜ ꯑꯁꯤꯗ ꯀꯦꯆꯨꯅ ꯃꯇꯦꯡ ꯄꯥꯡꯕꯗꯒꯤ ꯑꯃꯨꯛꯀ ꯍꯦꯟꯅ ꯍꯩꯕ ꯍꯥꯏꯕꯗꯨ ꯆꯤꯡꯂꯦꯝꯕ ꯑꯣꯏꯔꯛꯏ꯫ ꯃꯈꯣꯏ ꯑꯅꯤ ꯌꯥꯝꯅ ꯆꯥꯟꯅꯕ ꯃꯔꯨꯞ ꯍꯥꯏꯕꯗꯨ ꯑꯣꯏꯈꯤ꯫ ꯆꯤꯡꯂꯦꯝꯕ ꯈꯪꯕ ꯍꯩꯕ ꯌꯥꯝꯅ ꯍꯦꯜꯂꯛꯄꯗꯒꯤ ꯋꯥꯈꯜ ꯀꯌꯥ ꯑꯃ ꯁꯥꯟꯅꯔꯛꯏ, ꯋꯥꯈꯜ ꯂꯧꯁꯤꯡ ꯄ꯭ꯂꯥꯟ ꯀꯌꯥ ꯑꯃ ꯇꯧꯔꯛꯏ꯫ ꯀꯦꯆꯨꯗꯤ ꯃꯥꯒꯤꯗꯃꯛꯇ ꯄꯨꯝꯅꯃꯛ ꯑꯣꯏꯔꯦ꯫ ꯃꯁꯤꯅ ꯀꯦꯆꯨꯁꯤ ꯅꯣꯡꯃ ꯅꯠꯇ꯭ꯔꯒ ꯅꯣꯡꯃꯗꯤ ꯃꯉꯣꯟꯗꯒꯤ ꯊꯥꯗꯣꯛꯂꯒ ꯆꯠꯈꯤꯕ ꯇꯥꯔꯕꯗꯤ ꯃꯉꯣꯟꯗ ꯈꯨꯗꯣꯡꯊꯤꯕ ꯑꯋꯥꯕ ꯇꯥꯍꯧꯕ ꯌꯥꯏ꯫ ꯑꯗꯨꯅ ꯃꯍꯥꯛꯄꯨ ꯀꯔꯝꯕ ꯃꯑꯣꯡꯗ ꯊꯝꯁꯤꯒꯦ ꯍꯥꯏꯕꯒꯤ ꯊꯧꯔꯥꯡ ꯀꯌꯥ ꯑꯃ ꯌꯥꯠꯂꯛꯏ꯫ ꯁꯦꯝꯖꯤꯟ ꯁꯥꯖꯤꯟꯕ ꯍꯣꯠꯅꯕ ꯂꯦꯞꯇꯕ ꯆꯤꯡꯂꯦꯝꯕꯅꯤ꯫ ꯃꯁꯤꯃꯛꯅ ꯃꯔꯝ ꯑꯣꯏꯔꯒ ꯃꯥꯅ ꯇꯨꯏꯁꯟ ꯆꯠꯈꯤꯕ, ꯁ꯭ꯀꯨꯜ ꯆꯠꯈꯤꯕ ꯃꯇꯝꯗ ꯀꯦꯆꯨꯅ ꯀꯥꯁꯤꯗ ꯂꯩꯍꯧꯕꯁꯦ ꯃꯥꯅ ꯄꯥꯝꯗꯕꯗꯒꯤ ꯂꯥꯏꯔꯤꯛ ꯑꯁꯦ ꯎꯄꯨ ꯑꯗꯨꯒꯤ ꯃꯅꯨꯡꯗ ꯊꯝꯅꯕ, ꯃꯥꯅ ꯍꯦꯛ ꯂꯥꯛꯇ꯭ꯔꯤ ꯐꯥꯎꯕ, ꯃꯥꯅ ꯀꯧꯗ꯭ꯔꯤ ꯐꯥꯎꯕ ꯊꯣꯔꯛꯄ ꯌꯥꯗꯅꯕ ꯃꯑꯣꯡ ꯃꯇꯧ ꯀꯌꯥ ꯑꯃ ꯆꯤꯡꯂꯦꯝꯕꯅ ꯁꯦꯝꯈꯤ꯫ ꯎꯄꯨ ꯑꯗꯨꯒꯤ ꯃꯅꯨꯡꯗ ꯂꯥꯏꯔꯤꯛ ꯑꯁꯤ ꯌꯥꯎꯈꯤꯕ ꯃꯇꯝꯗ ꯀꯦꯆꯨꯅ ꯑꯃꯨꯛ ꯍꯟꯅ ꯃꯄꯥꯟꯂꯣꯝꯗ ꯊꯣꯛꯂꯛꯄ ꯌꯥꯗꯅꯕ ꯃꯑꯣꯡ ꯃꯇꯧ ꯀꯌꯥ ꯑꯃ ꯆꯤꯡꯂꯦꯝꯕꯅ ꯍꯣꯠꯅꯈꯤ, ꯁꯦꯝꯈꯤ꯫ ꯀꯦꯆꯨꯁꯨ ꯆꯤꯡꯂꯦꯝꯕꯅ ꯁꯦꯝꯂꯤꯕꯗꯨ ꯑꯍꯥꯟꯕꯗ ꯀꯔꯤꯃꯠꯇ ꯈꯪꯗꯦ꯫ ꯆꯤꯡꯂꯦꯝꯕꯗ ꯃꯥꯅ ꯇꯣꯏꯅ ꯍꯪꯉꯤ, "ꯀꯔꯤ ꯁꯦꯝꯂꯤꯕꯅꯣ, ꯀꯔꯤ ꯁꯦꯝꯂꯤꯕꯅꯣ?" ꯍꯥꯏꯗꯨꯅ꯫ ꯆꯤꯡꯂꯦꯝꯕꯅ ꯍꯥꯏꯗꯣꯛꯇꯦ꯫ "ꯂꯣꯏꯔꯕ ꯃꯇꯝꯗ ꯌꯦꯡꯁꯤ" ꯍꯥꯏꯗꯨꯅ ꯑꯗꯨꯝ ꯍꯥꯏ꯫ ꯂꯣꯏꯔꯦ ꯉꯁꯤꯗꯤ꯫ ꯂꯥꯏꯔꯤꯛ ꯑꯁꯤ ꯃꯥꯅ ꯄꯥꯏꯔꯒ, "ꯑꯩ ꯅꯪꯒꯤ ꯂꯥꯏꯔꯤꯛꯁꯦ ꯃꯅꯨꯡꯗ ꯊꯝꯒꯦ, ꯅꯪ ꯊꯣꯛꯂꯛꯄ ꯌꯥꯕ꯭ꯔꯥ ꯌꯦꯡꯉꯣ꯫" ꯀꯦꯆꯨꯁꯨ ꯌꯥꯝꯅ ꯄꯪꯅ "ꯎꯝ" ꯍꯥꯏꯗꯨꯅ ꯈꯨꯝꯃꯤ꯫ ꯆꯤꯡꯂꯦꯝꯕꯅ ꯂꯥꯏꯔꯤꯛ ꯑꯗꯨ ꯄꯥꯏꯗꯨꯅ ꯎꯄꯨ ꯃꯅꯨꯡꯗ ꯊꯝꯈꯤꯔꯝꯃꯤ, ꯑꯗꯨꯒ ꯎꯄꯨꯗꯨ ꯊꯣꯡ ꯂꯣꯟꯁꯤꯜꯂꯝꯃꯤ꯫ ꯉꯥꯏꯍꯥꯛꯇꯪ, ꯃꯤꯅꯤꯠ 4-5 ꯆꯤꯡꯂꯦꯝꯕꯅ ꯃꯄꯥꯟꯗ ꯉꯥꯏꯔꯤ꯫ ꯀꯦꯆꯨ ꯁꯨꯡꯊꯣꯛ ꯊꯣꯔꯛꯇ꯭ꯔꯦ꯫ ꯊꯣꯔꯛꯇꯕꯗꯒꯤ ꯆꯤꯡꯂꯦꯝꯕꯅ ꯎꯄꯨꯗꯨ ꯊꯣꯡ ꯍꯥꯡꯗꯣꯛꯏ꯫ ꯑꯗꯨꯒ ꯍꯥꯡꯗꯣꯛꯄ ꯃꯇꯝꯗꯁꯨ ꯀꯦꯆꯨ ꯊꯣꯔꯛꯇ꯭ꯔꯦ꯫ ꯊꯣꯔꯛꯇꯕꯗꯒꯤ ꯆꯤꯡꯂꯦꯝꯕ ꯍꯔꯥꯎꯔꯛꯏ꯫ ꯃꯥꯒꯤ ꯊꯕꯛ ꯑꯁꯤ ꯃꯥꯏ ꯄꯥꯛꯂꯦ ꯍꯥꯏꯗꯨꯅ ꯈꯜꯂꯤ꯫ ꯂꯥꯏꯔꯤꯛ ꯑꯗꯨ ꯍꯥꯡꯗꯣꯛꯇꯨꯅ ꯋꯥꯔꯣꯜꯁꯤꯡ ꯑꯗꯨ ꯀꯧꯔꯦ꯫ ꯀꯧꯔꯕ ꯃꯇꯝꯗ ꯈꯛꯇ ꯀꯦꯆꯨ ꯊꯣꯔꯛꯏ꯫ ꯀꯦꯆꯨ ꯊꯣꯔꯛꯄꯒ ꯃꯃꯤꯠ ꯑꯗꯨ ꯎꯏꯔꯨꯝ ꯎꯏꯔꯨꯝ ꯇꯧꯔꯒ ꯄꯥꯡꯊꯣꯔꯛꯏ꯫ "ꯑꯦ, ꯑꯣꯖꯥ, ꯀꯔꯤꯅꯣ ꯃꯅꯨꯡꯁꯤꯕꯣ? ꯃꯅꯨꯡꯁꯤꯕꯨ ꯀꯩꯅꯣ?" ꯆꯤꯡꯂꯦꯝꯕꯅ, "ꯀꯩꯗꯧꯒꯦ? ꯃꯅꯨꯡꯗ ꯅꯪ ꯂꯩꯕꯗꯨꯕꯨ ꯊꯣꯔꯛꯄ ꯉꯝꯗꯕ꯭ꯔꯥ?" "ꯑꯁ, ꯑꯣꯖꯥ, ꯑꯁꯤꯗ ꯑꯩ ꯊꯝꯒꯅꯨ꯫ ꯅꯪꯅ ꯁꯤꯗ ꯊꯝꯕꯒ ꯄꯪꯇꯨꯝꯗ ꯇꯨꯝꯅꯤꯡꯉꯦ꯫ ꯑꯩ ꯊꯣꯛꯅꯕ ꯍꯣꯠꯅꯩ, ꯑꯗꯨꯕꯨ ꯄꯪꯊꯕꯗꯧꯅ, ꯂꯦꯛꯊꯕꯗꯧꯅ, ꯑꯩꯁꯦ ꯒꯟꯖꯥ ꯊꯛꯄꯗꯧꯅ ꯄꯪꯇꯨꯝꯗ ꯇꯨꯝꯅꯤꯡꯉꯦ꯫ ꯑꯣꯖꯥ, ꯑꯁꯤꯗꯕꯨ ꯀꯔꯤ ꯍꯥꯞꯄꯅꯣ? ꯑꯦ, ꯑꯁꯤꯕꯨ ꯀꯔꯤ ꯍꯥꯞꯄꯅꯣ?" ꯀꯦꯆꯨ ꯌꯥꯝꯅ ꯈꯪꯅꯤꯡꯅ ꯍꯪꯉꯤ꯫ ꯆꯤꯡꯂꯦꯝꯕꯅ ꯍꯥꯏꯗꯣꯛꯇꯦ꯫ ꯆꯤꯡꯂꯦꯝꯕꯅ, ꯑꯩꯅ ꯇꯉꯥꯏ ꯐꯗꯅ ꯊꯕꯛ ꯆꯠꯄ ꯇꯥꯔꯕꯗꯤ ꯅꯪ ꯑꯁꯤꯗ ꯂꯩꯍꯧꯀꯣ꯫ ꯀꯩꯁꯨ ꯌꯥꯗꯦ꯫ ꯇꯜꯂꯦ꯫ ꯑꯩ ꯂꯩꯔꯣꯏ꯫ ꯑꯩ ꯁꯤꯗ ꯂꯩꯕ ꯇꯨꯝꯅꯤꯡꯉꯦ꯫ ꯑꯩ ꯇꯜꯂꯤꯕ꯫" ꯆꯤꯡꯂꯦꯝꯕꯅ, "ꯍꯣꯏꯗ, ꯍꯣꯏꯗ꯫" ꯑꯁꯨꯝꯅ ꯆꯤꯡꯂꯦꯝꯕꯒꯤ ꯇ꯭ꯌꯨꯁꯟ ꯆꯠꯄ ꯑꯃꯗꯤ ꯁ꯭ꯀꯨꯜ ꯆꯠꯄ ꯃꯇꯝꯗꯁꯨ ꯀꯦꯆꯨꯁꯦ ꯃꯥꯒꯤ ꯃꯇꯨꯡ ꯏꯜꯂꯛꯀꯦ ꯏꯜꯂꯛꯀꯦ ꯍꯥꯏꯕꯗꯒꯤ ꯑꯗꯨꯝ ꯇꯨꯡ ꯏꯜꯂꯛꯄ ꯍꯥꯏꯕꯗꯨ ꯑꯣꯏꯔꯦ꯫ ꯆꯤꯡꯂꯦꯝꯕꯅ ꯃꯥꯕꯨ ꯑꯍꯥꯟꯕ ꯑꯣꯏꯅ ꯅꯧꯅ ꯇ꯭ꯌꯨꯁꯟ ꯇꯝꯕ ꯑꯣꯖꯥ ꯑꯃꯒꯤ ꯃꯅꯥꯛꯇ ꯃꯥꯅ ꯆꯠꯄ ꯃꯇꯝꯗ ꯀꯦꯆꯨ ꯄꯨꯔꯒ ꯆꯠꯈꯤ꯫ ꯀꯦꯆꯨꯗꯤ ꯍꯥꯟꯅꯗꯤ ꯀꯥ ꯃꯅꯨꯡꯗ ꯂꯩꯕꯅꯤ, ꯑꯗꯨꯕꯨ ꯉꯁꯤꯗꯤ ꯂꯝ ꯊꯣꯔꯛꯄ ꯃꯇꯝ ꯑꯁꯤꯗ ꯃꯁꯥꯗꯨ ꯏꯊꯛ ꯊꯛꯀꯠꯄꯗꯧꯅ ꯄꯪꯆꯣꯡꯗ ꯆꯣꯡꯉꯤ, ꯄꯪꯅꯨꯡꯗ ꯅꯨꯡꯉꯥꯏ, ꯀꯣꯏꯆꯦꯟ ꯆꯦꯜꯂꯒ ꯁꯥꯟꯅꯩ꯫ ꯃꯥꯒꯤ ꯃꯇꯧ ꯑꯁꯤꯗ ꯆꯤꯡꯂꯦꯝꯕ ꯌꯥꯝ ꯍꯩꯅꯔꯝꯗꯦ꯫ "ꯇꯨꯃꯤꯟ ꯆꯠꯂꯨ" ꯍꯥꯏꯗꯨꯅ ꯍꯥꯏꯔꯝꯃꯤ꯫ ꯆꯤꯡꯂꯦꯝꯕꯅ ꯌꯥꯜꯂꯤꯕ ꯈꯥꯎ ꯑꯗꯨꯁꯨ ꯅꯥꯀꯟꯗꯒꯤ ꯌꯥꯟꯕꯤ ꯎꯇꯣꯡ ꯏꯔꯥꯎ ꯂꯧꯕꯤꯗꯨꯅꯤ꯫ ꯃꯗꯨꯒꯤ ꯃꯅꯨꯡꯗ ꯀꯦꯆꯨ ꯐꯠ ꯆꯠꯈꯤꯅꯤ꯫ ꯑꯇꯣꯞꯄꯅꯗꯤ ꯃꯥꯕꯨ ꯎꯕ ꯐꯪꯗꯦ꯫ ꯃꯀꯣꯛꯇ ꯃꯀꯣꯛ ꯊꯣꯛꯂꯒ ꯌꯥꯝꯅ ꯅꯨꯡꯉꯥꯏꯅ ꯇꯥꯟꯒ ꯊꯥꯗꯨꯅ ꯅ ꯅ ꯅ ꯑꯗꯨꯝ ꯆꯠꯂꯤ꯫ ꯀꯔꯤꯒꯨꯝꯕ ꯇꯥꯟꯖꯥꯗ ꯅꯨꯄꯤꯒ ꯎꯕꯁꯨ ꯌꯥꯗꯦ꯫ ꯃꯥꯁꯨ ꯖꯤꯕꯅꯤ ꯍꯥꯏꯗꯨꯅ ꯈꯜꯂꯤꯕ꯭ꯔꯥ ꯈꯪꯗꯦ, ꯀꯧꯗꯨꯅ ꯂꯛꯅꯕꯁꯨ ꯌꯥꯎꯏ꯫ ꯑꯗꯨꯕꯨ ꯃꯁꯛ ꯎꯕ ꯐꯪꯗꯕꯅꯤꯅ ꯃꯥꯅ ꯀꯧꯔꯤꯕ ꯉꯥꯡꯂꯤꯕ ꯈꯣꯟꯖꯦꯜꯁꯤꯡ ꯑꯁꯦ ꯅꯨꯄꯤꯁꯤꯡ ꯑꯗꯨꯅꯁꯨ ꯇꯥꯕ ꯐꯪꯗꯦ꯫ ꯇꯥꯕ ꯐꯪꯗ꯭ꯔꯕꯁꯨ ꯃꯈꯣꯏꯅ ꯃꯥꯏ ꯑꯗꯨ ꯑꯣꯟꯊꯣꯔꯛꯄꯗ ꯍꯦꯛ ꯀꯦꯆꯨꯒ ꯃꯥꯒ ꯃꯤꯠꯆꯥꯟꯅꯔꯨꯕꯗ ꯀꯦꯆꯨꯅ, "ꯍꯩꯃꯥ, ꯑꯣꯖꯥ, ꯑꯣꯜꯂꯛꯑꯦ, ꯑꯩꯉꯣꯟꯗ ꯌꯦꯜꯂꯛꯑꯦ, ꯑꯦ, ꯑꯩꯉꯣꯟꯗ ꯌꯦꯜꯂꯛꯑꯦ, ꯑꯣꯖꯥ, ꯍꯩꯃꯥ, ꯍꯩꯃꯥ!" ꯃꯁꯥ ꯃꯇꯣꯝꯇ ꯍꯔꯥꯎꯖꯩ꯫ ꯃꯥꯒꯤ ꯃꯇꯧ ꯑꯁꯤꯗ ꯆꯤꯡꯂꯦꯝꯕꯅ, "ꯆꯠꯂꯍꯦ! ꯅꯪꯉꯣꯟꯗꯁꯨ ꯅꯠꯇꯅ ꯃꯈꯣꯏꯅ ꯌꯦꯡꯂꯤꯁꯤꯗꯤ ꯑꯩꯉꯣꯟꯗꯅꯤ꯫ ꯅꯪꯒꯤ ꯍꯪꯀꯣꯛ ꯃꯥꯟꯕ ꯁꯛꯇꯨꯗꯕꯨ ꯀꯅꯥ ꯅꯨꯄꯤꯅ ꯌꯦꯡꯂꯛꯇꯣꯏꯅꯣ? ꯍꯤ, ꯋꯥꯈꯜꯒꯗꯤ ꯌꯦꯡꯉꯨꯅꯦ, ꯀꯌꯥꯗ ꯅꯨꯡꯉꯥꯏꯔꯤꯕꯅꯣ?" ꯀꯦꯆꯨ ꯆꯤꯡꯂꯦꯝꯕꯒꯤ ꯋꯥꯗꯨ ꯇꯥꯕꯗ ꯄꯩꯊꯣꯛꯇꯨꯅꯒ ꯂꯩ꯫ ꯆꯤꯡꯂꯦꯝꯕꯗꯤ ꯃꯥꯒꯤ ꯄꯩꯊꯣꯛꯂꯤꯕ ꯃꯇꯧ ꯑꯁꯤꯗ ꯄꯪꯅꯣꯛꯇ ꯅꯣꯛꯏ꯫ ꯀꯦꯆꯨꯅ ꯁꯥꯎꯕ, ꯃꯥꯅ ꯄꯩꯊꯣꯛꯄꯁꯤꯅꯤ ꯆꯤꯡꯂꯦꯝꯕꯅ ꯌꯦꯡꯕ ꯌꯥꯝ ꯅꯨꯡꯉꯥꯏꯔꯤꯕ꯫ ꯑꯉꯥꯡ ꯃꯆꯥ ꯑꯃꯅ ꯅꯤꯡꯉꯥꯏ ꯇꯧꯕ ꯆꯞ ꯃꯥꯟꯅꯩ꯫ ꯑꯁꯨꯝ ꯂꯥꯛꯄꯗꯨꯅ ꯇꯨꯏꯁꯟ ꯇꯝꯐꯝ ꯌꯧꯔꯦ꯫ ꯇꯨꯏꯁꯟ ꯇꯝꯐꯝꯗ ꯁꯥꯇ꯭ꯔ ꯁꯥꯇ꯭ꯔꯤ ꯀꯌꯥ ꯑꯃ ꯄꯨꯜꯂꯤ꯫ ꯃꯈꯣꯏꯁꯤꯡ ꯑꯗꯨ ꯎꯕꯗ ꯀꯦꯆꯨꯗꯤ ꯍꯔꯥꯎꯕꯅ ꯈꯝ ꯊꯦꯡꯂꯦ꯫ ꯉꯥꯏꯍꯥꯛꯀ ꯇꯨꯃꯤꯟ ꯂꯩꯗꯦ꯫ ꯈꯥꯎꯗꯨꯒꯤ ꯃꯅꯨꯡꯗꯒꯤ ꯐꯠ ꯆꯣꯡꯊꯩ꯫ ꯆꯤꯡꯂꯦꯝꯕꯅ ꯑꯁꯣꯝꯗ ꯐꯝꯍꯧꯔꯤ, ꯑꯗꯨꯒ ꯃꯥꯅ ꯑꯇꯣꯞꯄꯁꯤꯡꯅ ꯀꯣꯂꯣꯝ ꯈꯠꯇꯥ ꯄꯥꯏꯗꯨꯅ ꯏꯔꯤꯕꯁꯤꯡ ꯑꯗꯨꯒꯤ ꯃꯅꯥꯛꯇ ꯀꯣꯏꯆꯠ ꯆꯠꯇꯨꯅ ꯌꯦꯡꯉꯤ꯫ ꯑꯦ, ꯑꯦ, ꯃꯁꯛ ꯐꯖꯕ ꯅꯨꯄꯤꯒ ꯎꯕ ꯌꯥꯗꯦ꯫ ꯃꯤꯠꯆꯤꯕꯨ ꯈꯠꯆꯤꯟꯕꯅꯦ, ꯃꯇꯣꯝꯇ ꯆꯨꯕꯥ ꯃꯦꯠꯇꯨꯅ ꯌꯦꯡꯕꯁꯨ ꯌꯥꯎꯔꯤ꯫ ꯆꯤꯡꯂꯦꯝꯕꯅ ꯃꯗꯨ ꯇꯧꯗꯅꯕ ꯃꯥꯒꯤ ꯃꯅꯥꯛꯇ ꯂꯥꯛꯎ ꯍꯥꯏꯗꯨꯅ ꯀꯧꯏ꯫ ꯑꯗꯨꯕꯨ ꯌꯣꯡ ꯃꯆꯥ ꯑꯃꯒ ꯆꯞ ꯃꯥꯟꯅꯩ꯫ ꯍꯥꯏꯕ ꯌꯥꯗꯕ, ꯀꯣꯏꯆꯣꯡ ꯆꯣꯡꯕ, ꯀꯣꯏꯆꯦꯟ ꯆꯦꯟꯕ꯫ ꯑꯣꯖꯥ ꯆꯠꯂꯛꯏ꯫ ꯑꯗꯨꯒ ꯃꯥꯒꯤ ꯄꯔꯥ ꯏꯕ ꯍꯧꯏ꯫ ꯆꯤꯡꯂꯦꯝꯕꯗꯤ ꯄꯨꯟꯅ ꯈꯪꯂꯕꯅꯤ, ꯄꯨꯟꯅ ꯍꯩꯔꯕꯅꯤ꯫ ꯑꯗꯨꯅ ꯑꯣꯖꯥꯗꯨꯅ ꯄꯔꯥ ꯏꯔꯤꯉꯩ ꯇꯥꯟꯖꯥꯁꯤꯗ ꯀꯦꯆꯨ ꯃꯅꯥꯛꯇ ꯆꯪꯉꯤ꯫ ꯑꯗꯨꯒ ꯃꯊꯛꯂꯣꯝꯗ ꯎꯈꯠꯇꯨꯅ ꯌꯦꯡꯈꯠꯂꯒ "ꯎ, ꯎ" ꯑꯗꯨꯝ ꯀꯧꯏ꯫ ꯃꯥꯅ ꯀꯧꯕꯗꯤ ꯑꯣꯖꯥꯗꯨꯅ ꯇꯥꯕ ꯅꯠꯇꯦ꯫ ꯑꯃꯨꯛꯁꯨ ꯂꯛꯅꯗꯨꯅ, "ꯑꯦ, ꯏꯔꯤ? ꯀꯔꯤ ꯏꯔꯤꯕ? ꯀꯔꯤ ꯇꯧꯔꯤꯕ?" ꯑꯗꯨꯝ ꯂꯛꯅꯩ꯫ ꯆꯤꯡꯂꯦꯝꯕꯅ ꯀꯧꯊꯣꯛꯏ꯫ ꯀꯧꯊꯣꯛꯄ ꯌꯥꯗ꯭ꯔꯕꯗ ꯃꯥꯅ ꯆꯨꯕꯥ ꯃꯦꯠꯇꯨꯅ ꯀꯧꯕ, ꯑꯃꯨꯛ ꯆꯣꯡꯈꯠꯄ, ꯑꯃꯨꯛ ꯌꯥꯟꯕ, ꯕ꯭ꯂꯦꯛꯕꯣꯔꯗꯇꯨꯒꯤ ꯃꯊꯛꯇ ꯃꯈꯨꯠꯇꯨꯅ ꯌꯣꯡꯗꯧꯅ ꯎ ꯎ ꯇꯧꯔꯒ ꯑꯃꯗ ꯑꯃꯨꯛ ꯌꯥꯟ, ꯑꯃꯗ ꯑꯃꯨꯛ ꯌꯥꯟ ꯆꯣꯡꯕꯗꯨꯗ ꯆꯤꯡꯂꯦꯝꯕ ꯄꯔꯥ ꯁꯨꯝ ꯇꯥꯛꯂꯝꯕꯗꯒꯤ ꯅꯣꯛꯅꯤꯡꯕ ꯀꯌꯥ ꯑꯃ ꯐꯥꯎꯔꯕ ꯃꯥꯜꯂꯦ꯫ ꯄꯪꯅꯣꯛꯇ ꯅꯣꯛꯈꯠꯂꯛꯏ꯫ ꯃꯥꯅ ꯅꯣꯛꯂꯤꯕꯗꯤ ꯀꯦꯆꯨꯒꯤ ꯁꯛꯇꯝ ꯑꯁꯤꯅ ꯇꯧꯊꯣꯔꯛꯂꯤꯕ ꯃꯑꯣꯡ ꯃꯇꯧ ꯑꯁꯤꯗ ꯃꯥꯅ ꯅꯣꯛꯄꯅꯤ꯫ ꯑꯗꯨꯕꯨ ꯑꯣꯖꯥꯗꯣ ꯁꯥꯎꯅꯤꯡꯕ ꯐꯥꯎꯔꯨꯔ ꯃꯥꯜꯂꯦ꯫ ꯆꯤꯡꯂꯦꯝꯕꯗ ꯑꯣꯟꯁꯤꯜꯂꯛꯏ, ꯑꯗꯨꯒ ꯀꯔꯤꯒꯤ ꯅꯣꯛꯂꯤꯕꯅꯣ ꯍꯥꯏꯗꯨꯅ ꯍꯪꯉꯤ꯫ ꯆꯤꯡꯂꯦꯝꯕ ꯀꯩꯁꯨꯝ ꯇꯧꯗꯦ ꯍꯥꯏꯗꯨꯅ ꯈꯨꯝꯃꯤ꯫ ꯑꯣꯖꯥꯗꯨꯅ ꯁꯥꯎꯕ ꯍꯦꯟꯕꯗꯒꯤ, "ꯑꯩꯅ ꯏꯔꯤꯕ, ꯑꯩꯅ ꯇꯧꯔꯤꯕꯁꯤꯡꯁꯤ ꯅꯪ ꯉꯝꯒꯗ꯭ꯔꯥ? ꯅꯪ ꯍꯩꯒꯗ꯭ꯔꯥ?" ꯍꯥꯏꯗꯨꯅ ꯉꯥꯡꯈꯠꯂꯛꯏ꯫ ꯆꯤꯡꯂꯦꯝꯕꯅ ꯈꯔ ꯀꯤꯅ ꯍꯪꯒꯣꯏꯅ "ꯑꯩ ꯉꯝꯂꯣꯏ" ꯍꯥꯏꯗꯨꯅ ꯃꯉꯥ ꯍꯥꯏꯔꯝꯃꯤ꯫ ꯇꯥꯟꯖꯥꯁꯤꯗ ꯀꯦꯆꯨ ꯆꯦꯟꯁꯤꯜꯂꯛꯏ, ꯑꯗꯨꯒ "ꯀꯩꯗꯧꯕ ꯍꯩꯔꯣꯏꯗ꯭ꯔꯤꯕꯅꯣ? ꯀꯩꯗꯧꯕ ꯉꯝꯂꯣꯏꯗ꯭ꯔꯤꯕꯅꯣ? ꯇꯧ, ꯇꯧ" ꯍꯥꯏꯗꯨꯅ ꯊꯧꯅꯥ ꯄꯤꯔꯤ꯫ ꯆꯤꯡꯂꯦꯝꯕꯗꯤ ꯏꯀꯥꯏ ꯈꯨꯝꯅꯕꯒ ꯂꯣꯏꯅꯅ ꯃꯥꯅ ꯉꯝꯂꯣꯏ ꯍꯥꯏꯔꯤꯕꯅꯤ꯫ ꯍꯩꯕꯗꯤ ꯄꯨꯟꯅ ꯍꯩꯔꯤꯕꯅꯤ꯫ ꯑꯣꯖꯥꯗꯨ ꯁꯥꯎꯕ ꯍꯦꯟꯕꯗꯒꯤ, "ꯅꯪ ꯂꯥꯛꯑꯣ, ꯑꯁꯤ ꯈꯣꯠꯂꯨ ꯂꯥꯛꯑꯣ, ꯑꯁꯤ ꯇꯧꯔꯨ ꯂꯥꯛꯑꯣ" ꯍꯥꯏꯗꯨꯅ ꯀꯧꯁꯤꯜꯂꯛꯏ꯫ ꯆꯤꯡꯂꯦꯝꯕ ꯆꯪꯗꯕ ꯌꯥꯗꯕꯗꯒꯤ ꯆꯪꯉꯤ꯫ ꯃꯁꯤꯗꯒꯤ ꯍꯧꯔꯛꯂꯦ꯫ ꯕ꯭ꯂꯦꯛꯕꯣꯔꯗꯇꯨꯒꯤ ꯃꯊꯛꯇ ꯃꯥꯅ ꯆꯣꯛ ꯑꯗꯨ ꯄꯥꯏꯔꯒ ꯉꯁꯥꯏꯒꯤ ꯑꯣꯖꯥꯗꯨꯅ ꯏꯔꯝꯕ ꯃꯈꯩ ꯃꯈꯥ ꯇꯥꯕꯁꯤꯡ ꯃꯥꯅ ꯖꯔ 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 ꯏꯊꯔꯛꯏ꯫ ꯑꯇꯩꯁꯤꯡꯁꯨ ꯁꯟꯗꯣꯛꯅ ꯏꯗꯨꯅ ꯇꯥꯈꯠꯂꯛꯏ꯫ ꯑꯣꯖꯥꯗꯨ ꯉꯛꯏ꯫ ꯆꯤꯡꯂꯦꯝꯕꯁꯨ ꯏꯕ ꯂꯣꯏꯔꯒ ꯇꯨꯃꯤꯟ ꯆꯠꯂꯛꯏ꯫ ꯑꯣꯖꯥꯗꯨ ꯃꯈꯥ ꯇꯥꯅ ꯋꯥ ꯉꯥꯡꯈꯤꯗ꯭ꯔꯦ꯫ ꯑꯗꯨꯕꯨ ꯆꯤꯡꯂꯦꯝꯕꯗ ꯃꯥꯅ ꯈꯔ ꯁꯥꯎꯈꯤꯕ, ꯑꯀꯟꯕ ꯋꯥ ꯉꯥꯡꯈꯤꯕꯗꯨꯅ ꯀꯦꯆꯨꯗꯤ ꯁꯥꯎꯅꯤꯡꯏ꯫ ꯃꯥꯒꯤ ꯑꯣꯖꯥꯗ ꯑꯀꯟꯕ ꯋꯥ ꯍꯥꯏꯔꯛꯏꯁꯤꯅꯤ꯫ ꯃꯁꯤꯗꯒꯤ ꯑꯣꯖꯥꯗꯨꯅ ꯃꯈꯥ ꯇꯥꯅ ꯑꯇꯩ ꯄꯔꯥꯁꯤꯡ ꯏꯕ ꯍꯧꯔꯛꯄ ꯇꯥꯟꯖꯥꯁꯤꯗꯅꯤ ꯃꯥꯒꯤ ꯃꯥꯏꯊꯣꯡ ꯑꯁꯣꯝ ꯕ꯭ꯂꯦꯛꯕꯣꯔꯗ ꯑꯣꯟꯁꯤꯜꯂꯤ꯫ ꯃꯥꯅ ꯏꯔꯤꯉꯩ ꯑꯣꯖꯥꯗꯨꯗ ꯀꯦꯆꯨꯅ ꯊꯣꯛꯄ ꯑꯃ ꯇꯧꯈ꯭ꯔꯦ꯫ ꯑꯇꯩ ꯀꯅꯥ ꯑꯃꯠꯇꯅ ꯈꯪꯗꯦ, ꯎꯁꯨ ꯎꯗꯦ꯫ ꯀꯦꯆꯨꯗꯤ ꯃꯗꯨ ꯂꯣꯏꯔꯒ ꯃꯥꯗꯤ ꯅꯣꯛꯅ ꯅꯣꯛꯂꯒ ꯆꯦꯟꯁꯤꯜꯂꯛꯏ꯫ "ꯑꯣꯖꯥ, ꯑꯣꯖꯥ, ꯌꯦꯡꯉꯨ, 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 ꯌꯦꯡꯉꯨ" ꯑꯗꯨꯝ ꯍꯥꯏꯔꯛꯏ꯫ ꯆꯤꯡꯂꯦꯝꯕꯁꯨ "ꯀꯔꯤꯅꯣ, ꯀꯔꯤꯅꯣ?" ꯍꯥꯏꯔꯝꯃꯤ꯫ ꯀꯦꯆꯨꯅ, "ꯇꯨ, ꯅꯈꯣꯏ ꯑꯁꯤ ꯑꯣꯖꯥꯒꯤ ꯈꯣꯡꯒ꯭ꯔꯥꯎ, ꯑꯣꯖꯥꯒꯤ ꯈꯣꯡꯒ꯭ꯔꯥꯎ꯫" ꯆꯤꯡꯂꯦꯝꯕ ꯐꯠ ꯑꯣꯟꯊꯣꯛꯇꯨꯅ ꯌꯦꯡꯉꯤ꯫ ꯑꯣꯖꯥꯗꯨꯁꯨ ꯏꯕ ꯂꯣꯏꯔꯒ ꯃꯥꯒꯤ ꯃꯇꯨꯡ ꯑꯣꯟꯊꯣꯔꯛꯄꯅꯤ꯫ ꯑꯗꯨꯕꯨ ꯑꯣꯖꯥꯗꯨ ꯈꯣꯡꯒ꯭ꯔꯥꯎꯒꯤ ꯆꯦꯜ ꯑꯗꯨ ꯀꯦꯆꯨꯅ ꯊꯥꯗꯠꯂꯝꯂꯦ꯫ ꯏꯍꯣ ꯍꯣꯔꯒ ꯂꯩꯔꯝꯃꯤ꯫ ꯃꯗꯨ ꯎꯕꯗꯒꯤ ꯆꯤꯡꯂꯦꯝꯕꯗꯤ ꯃꯇꯧ ꯑꯗꯨ ꯎꯕꯗ ꯈꯤꯈꯤ ꯅꯣꯛꯈꯠꯂꯛꯏ꯫ ꯀꯟꯅ ꯅꯣꯛꯄꯗꯤ ꯏꯀꯥꯏꯕꯗꯒꯤ꯫ ꯊꯪꯅꯕꯗꯨꯗ ꯑꯣꯖꯥꯗꯨꯒꯤ ꯈꯣꯡꯒ꯭ꯔꯥꯎ ꯍꯣꯔꯤꯕꯗꯨ ꯃꯥꯅ ꯇꯥꯛꯑꯝꯃꯤ꯫ ꯃꯁꯤꯗꯒꯤ ꯃꯊꯪ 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 ꯋꯥꯔꯤꯅꯗꯨꯅ ꯋꯥ ꯋꯥ ꯅꯣꯛꯈꯠꯂꯛꯏ꯫ ꯑꯁꯨꯝꯅ ꯀꯦꯆꯨꯅ ꯃꯥꯕꯨ ꯑꯍꯥꯟꯕ ꯑꯣꯏꯅ ꯏꯀꯥꯏ ꯄꯤꯔꯝꯃꯤ꯫ ꯑꯣꯖꯥꯗꯨꯁꯨ ꯀꯔꯤꯅꯣ ꯍꯥꯏꯕ ꯈꯪꯗꯦ꯫ ꯑꯗꯨꯕꯨ ꯃꯌꯥꯝꯅ ꯄꯪꯅꯣꯛꯇ ꯅꯣꯛꯁꯤꯜꯂꯛꯄ ꯃꯇꯝꯗ ꯃꯥꯁꯨ ꯎꯔꯦ꯫ ꯃꯁꯤꯗꯒꯤ ꯃꯥꯒꯤ ꯐꯨꯔꯤꯠ ꯑꯗꯨ ꯈꯔꯕꯨꯗꯤ ꯆꯣꯟꯊꯩ꯫ ꯃꯗꯨꯅ ꯈꯟꯗꯨꯅ ꯏꯀꯥꯏ ꯏꯀꯥꯏ ꯈꯥꯡꯈꯤ꯫ ꯀꯗꯥꯏꯗꯒꯤ ꯀꯔꯝꯅ ꯍꯣꯔꯤꯕꯅꯣ ꯍꯥꯏꯗꯨꯅ ꯑꯣꯖꯥꯗꯣ ꯈꯟꯗꯤ ꯈꯜꯂꯤ꯫ ꯃꯗꯨꯒꯤ ꯃꯇꯨꯡ ꯇꯥꯔꯛꯄꯗ ꯇꯨꯏꯁꯟ ꯇꯝꯕꯁꯤ ꯂꯣꯏꯁꯤꯜꯂꯝꯗꯥꯏꯒꯤ ꯃꯇꯝꯗ ꯅꯨꯄꯤ ꯃꯆꯥ ꯑꯃꯗ ꯃꯥꯅ ꯋꯥ ꯍꯪꯉꯤ꯫ ꯅꯨꯄꯤ ꯃꯆꯥꯗꯨꯗꯤ ꯍꯥꯟꯅ ꯇꯨꯏꯁꯟꯁꯤꯗ ꯑꯗꯨꯝ ꯌꯥꯎꯔꯛꯄ ꯅꯨꯄꯤ ꯃꯆꯥꯅꯤ꯫ ꯑꯗꯨꯒ ꯆꯤꯡꯂꯦꯝꯕꯗꯤ ꯉꯁꯤꯇ ꯂꯥꯛꯄꯅꯤ꯫ ꯅꯨꯄꯤ ꯃꯆꯥꯗꯨꯒꯤ ꯃꯤꯡ ꯊꯣꯏꯕꯤ ꯀꯧꯏ꯫ ꯊꯣꯏꯕꯤꯗ ꯃꯥꯅ, "ꯊꯣꯏꯕꯤ, ꯑꯩ ꯅꯉꯣꯟꯗ ꯋꯥꯍꯪ ꯑꯃ ꯍꯪꯒꯦ꯫ ꯑꯁꯤ ꯋꯥꯍꯪꯁꯤꯒꯤ ꯄꯥꯎꯈꯨꯝ ꯅꯪ ꯄꯤꯕ ꯍꯩꯒꯗ꯭ꯔꯥ?" ꯊꯣꯏꯕꯤ ꯈꯔ ꯐꯕꯤ ꯁꯥꯇ꯭ꯔꯤ ꯑꯣꯏꯕꯅꯤꯅ, "ꯉꯝꯅꯤ ꯑꯣꯖꯥ", ꯐꯨꯛ ꯍꯧꯒꯠꯂꯛꯏ꯫ ꯑꯗꯨꯕꯨ ꯀꯦꯆꯨꯅ ꯀꯔꯤꯒꯨꯝꯕ ꯊꯣꯛꯄ ꯑꯃ ꯑꯣꯖꯥꯁꯤꯗ ꯑꯃꯨꯛꯀꯁꯨ ꯇꯧꯒꯦ ꯍꯥꯏꯗꯨꯅ ꯆꯪꯁꯤꯟꯈ꯭ꯔꯦ꯫ ꯊꯣꯏꯕꯤ ꯂꯦꯞꯈꯠꯂꯤꯉꯩ ꯑꯣꯖꯥꯗꯨꯅ ꯋꯥꯍꯪ ꯍꯪꯒꯦ ꯍꯥꯏꯗꯨꯅ, "ꯐꯔꯦꯁꯦ, ꯑꯩ ꯍꯪꯂꯒꯦ" ꯍꯦꯛ ꯍꯥꯏꯕꯒ ꯃꯈꯥ ꯇꯥꯅ ꯋꯥꯗꯨ ꯉꯥꯡꯒꯦ ꯇꯧꯕ ꯃꯇꯝꯗ ꯃꯥꯒꯤ ꯃꯆꯤꯜ ꯑꯗꯨ ꯀꯦꯆꯨꯅ ꯆꯞꯈ꯭ꯔ ꯃꯥꯜꯂꯦ꯫ ꯃꯆꯤꯜ ꯑꯗꯨ ꯏꯇꯨꯝ ꯇꯨꯝꯊꯣꯛꯇꯨꯅ ꯃꯤꯉꯣꯟꯗ ꯄꯥꯄꯤ ꯇꯧꯕꯒꯤ ꯃꯑꯣꯡꯗ ꯑꯗꯨꯝ ꯇꯧꯈꯤ꯫ ꯑꯗꯨꯒ ꯂꯣꯏꯔꯒ ꯃꯇꯨꯡꯗ "ꯑꯥ, ꯑꯥ" ꯇꯧꯊꯣꯔꯛꯏ꯫ ꯃꯁꯤꯒꯤ ꯃꯇꯧ ꯑꯁꯤꯗ ꯃꯌꯥꯝ ꯑꯁꯦ ꯄꯪꯅꯣꯛꯇ ꯅꯣꯛꯏ꯫ ꯋꯥꯍꯪ ꯑꯃ ꯍꯪꯒꯦ ꯍꯥꯏꯔꯒ ꯑꯗꯨꯝꯅ ꯇꯧꯔꯛꯄ ꯃꯇꯝꯗꯗꯤ ꯀꯔꯤꯒꯤ ꯃꯌꯥꯝ ꯑꯗꯨ ꯅꯣꯛꯂꯦ? ꯈꯨꯗꯤꯡꯃꯛ ꯆꯤꯡꯂꯦꯝꯕꯗꯤ ꯄꯨꯟꯅ ꯎꯔꯤꯕꯅꯤ꯫ ꯆꯤꯡꯂꯦꯝꯕꯗꯤ ꯑꯃꯨꯛꯀ ꯍꯦꯟꯅ ꯄꯨꯛꯂꯤ ꯄꯥꯏꯗꯨꯅ ꯅꯣꯛꯏ꯫ ꯀꯦꯆꯨꯒꯤ ꯏꯇꯦꯟ ꯇꯦꯜꯂꯕ ꯃꯥꯒꯤ ꯃꯇꯧ ꯑꯁꯤꯅ ꯐꯠ ꯆꯣꯡꯈꯠꯂꯒ ꯑꯣꯖꯥꯗ ꯆꯞꯂꯤꯕ ꯃꯇꯧ ꯑꯁꯤꯗ ꯃꯥꯗꯤ ꯑꯃꯨꯛꯀ ꯍꯦꯟꯅ ꯅꯣꯛꯄꯅꯤ꯫ ꯃꯌꯥꯝ ꯅꯣꯛꯄꯗ ꯄꯨꯛꯂꯤ ꯄꯥꯏꯕ ꯌꯥꯎꯅꯩ꯫ ꯑꯗꯨꯕꯨ ꯊꯣꯏꯕꯤꯗꯤ ꯁꯥꯎꯅꯤꯡꯕꯗꯨꯅ ꯑꯣꯖꯥꯕꯨ ꯃꯥꯅ ꯁꯥꯎꯅ ꯌꯦꯡꯉꯤ꯫ ꯆꯤꯡꯂꯦꯝꯕꯗꯤ ꯈꯨꯗꯤꯡꯃꯛꯁꯤꯡ ꯑꯁꯤ ꯂꯣꯏꯅ ꯈꯪꯏ꯫ ꯃꯥꯅ ꯍꯦꯜꯂꯤ ꯅꯣꯛꯄ꯫ ꯁꯤꯊ ꯁꯤꯊ ꯐꯥꯊꯕ ꯉꯝꯗꯅ ꯀꯟꯅ ꯀꯟꯅ ꯅꯣꯛꯏ꯫ ꯊꯣꯏꯕꯤꯅ ꯁꯥꯎꯅ ꯌꯦꯡꯕꯗꯨꯗ ꯉꯥꯏꯍꯥꯛꯇꯪꯒꯤ ꯃꯇꯨꯡꯗꯗꯤ ꯀꯦꯆꯨꯅꯁꯨ ꯃꯥꯅ ꯐꯥꯔꯝꯕ ꯇꯧꯔꯝꯕꯁꯤꯡ ꯑꯗꯨ ꯄꯨꯟꯅ ꯊꯥꯗꯣꯛꯈꯤꯔꯝꯃꯤ꯫ ꯑꯣꯖꯥꯗꯨꯁꯨ ꯃꯁꯥ ꯃꯇꯣꯝꯇ ꯒ꯭ꯌꯥꯟ ꯃꯝꯃꯤ꯫ ꯀꯔꯤꯅꯣ ꯍꯥꯏꯕ ꯈꯪꯗ꯭ꯔꯦ꯫ ꯀꯗꯣꯝꯗꯒꯤ ꯆꯞꯂꯤꯕꯅꯣ, ꯀꯗꯥꯏꯗꯒꯤ ꯀꯔꯝ ꯇꯧꯔꯛꯂꯤꯕꯅꯣ, ꯀꯔꯤꯃꯠꯇ ꯒ꯭ꯌꯥꯟ ꯇꯥꯍꯧꯗ꯭ꯔꯕꯅꯤ꯫ ꯃꯥꯁꯨ ꯌꯥꯝꯅ ꯏꯀꯥꯏꯔꯝꯃꯤ꯫ ꯏꯀꯥꯏ ꯏꯀꯥꯏꯅ ꯑꯁꯨꯝꯅ ꯀ꯭ꯂꯥꯁ ꯑꯗꯣ ꯑꯗꯨꯝ ꯂꯣꯏꯈꯤ꯫ ꯃꯥꯒꯤ ꯃꯥꯒꯤ ꯁꯨꯇꯤ ꯊꯥꯕꯗꯒꯤ ꯆꯠꯅꯩ꯫ ꯆꯠꯅꯕ ꯃꯇꯝꯗ ꯁꯥꯇ꯭ꯔ ꯁꯥꯇ꯭ꯔꯤꯁꯤꯡ ꯉꯁꯥꯏꯒꯤ ꯇꯧꯈꯤꯕ ꯃꯑꯣꯡꯁꯤꯡ ꯑꯗꯨꯒꯤ ꯃꯔꯝꯗ ꯋꯥꯔꯤ ꯁꯥꯟꯅꯩ꯫ ꯃꯈꯣꯏ ꯁꯤꯊ ꯁꯤꯊ ꯅꯣꯛꯑ ꯅꯣꯛꯑꯒ ꯑꯗꯨꯝ ꯆꯠꯅꯩ꯫ ꯊꯣꯏꯕꯤ ꯌꯥꯝꯅ ꯏꯀꯥꯏꯈꯤꯕꯅꯤ꯫ ꯆꯤꯡꯂꯦꯝꯕꯁꯨ ꯃꯥꯒ ꯀꯦꯆꯨꯒ ꯂꯥꯛꯄ ꯃꯇꯝꯗ ꯀꯦꯆꯨꯒꯤ ꯇꯧꯔꯤꯕ ꯃꯑꯣꯡ ꯃꯇꯧ ꯑꯗꯨꯗ ꯆꯤꯡꯂꯦꯝꯕꯅ ꯃꯉꯣꯟꯗ ꯈꯔ ꯉꯥꯡꯉꯤ꯫ "ꯅꯪ ꯑꯗꯨꯒꯨꯝꯕ ꯇꯧꯒꯗꯕ ꯑꯣꯏꯔꯕꯗꯤ ꯑꯩꯒꯤ ꯊꯕꯛ ꯆꯠꯄ ꯃꯇꯝꯗ ꯅꯪ ꯄꯨꯔꯣꯏ꯫ ꯅꯪꯅ ꯃꯔꯝ ꯑꯣꯏꯔꯒ ꯑꯩ ꯂꯥꯏꯔꯤꯛ ꯄꯥꯕꯁꯨ ꯌꯥꯗꯦ꯫" ꯋꯥꯍꯩꯗꯣ ꯍꯥꯏꯔꯛꯄꯗ ꯀꯦꯆꯨꯅ, "ꯑꯣꯖꯥꯗꯤ ꯀꯔꯤ ꯄꯥꯒꯦꯕ? ꯑꯣꯖꯥꯅ ꯄꯥꯒꯗꯕ ꯀꯩꯁꯨꯝ ꯂꯩꯇꯦ꯫ ꯌꯦꯡꯂꯨ ꯌꯦꯡꯂꯨꯕ ꯈꯨꯗꯤꯡ ꯑꯣꯖꯥꯗꯤ ꯂꯣꯏꯅ ꯍꯩꯒꯅꯤ, ꯂꯣꯏꯅ ꯈꯪꯒꯅꯤ꯫" ꯆꯤꯡꯂꯦꯝꯕꯅ, "ꯑꯗꯨꯗꯤ ꯑꯩ ꯂꯥꯏꯔꯤꯛ ꯇꯝꯗ꯭ꯔꯁꯨ ꯌꯥꯔꯕ꯭ꯔꯅꯦ? ꯑꯩꯒꯤ ꯁꯥꯔꯇꯤꯐꯤꯀꯦꯠꯇꯤ ꯀꯅꯥꯅ ꯄꯤꯒꯗꯧꯔꯤꯕ?" ꯀꯦꯆꯨꯅ, "ꯃꯗꯨꯒꯤꯗꯃꯛ ꯑꯣꯖꯥꯅ ꯆꯠꯄꯗꯤ ꯆꯠꯂꯨ꯫ ꯑꯗꯨꯕꯨ ꯑꯣꯖꯥ, ꯑꯩꯁꯦ ꯑꯣꯖꯥꯒꯤꯗꯃꯛꯇ ꯑꯩꯅ ꯉꯝꯗꯕ ꯀꯩꯁꯨꯝ ꯂꯩꯇꯦ꯫ ꯇꯥꯏꯕꯪꯒꯤ ꯐꯖꯕ, ꯃꯌꯥꯝꯒꯤ ꯆꯠꯅ ꯂꯣꯟꯆꯠ, ꯀꯨꯝꯍꯩꯁꯤꯡ ꯑꯁꯤ ꯎꯔꯒ ꯑꯩꯅ ꯃꯊꯨꯝ ꯃꯔꯥꯡ ꯍꯧꯖꯕꯅꯤ ꯑꯣꯖꯥ꯫ ꯑꯩ ꯃꯇꯝ ꯈꯔꯇꯪꯗꯤ ꯉꯥꯎꯍꯟꯕꯤꯌꯨ꯫ ꯃꯇꯝ ꯈꯔꯇꯪꯗꯤ ꯑꯩ ꯅꯤꯡ ꯇꯝꯖꯒꯦꯕ꯫" ꯃꯥꯒꯤ ꯋꯥꯗꯨ ꯇꯥꯕꯗ ꯆꯤꯡꯂꯦꯝꯕꯅ ꯅꯣꯛꯏ꯫ "ꯀꯔꯤꯒꯤ ꯌꯥꯗꯅꯤ? ꯅꯪꯅ ꯑꯩꯒꯤꯗꯤ ꯄꯨꯝꯅꯃꯛꯅꯤ꯫ ꯑꯩꯒꯤ ꯄꯨꯟꯁꯤꯕꯨ ꯅꯪꯅ ꯃꯁꯦꯛ ꯃꯍꯥꯟ ꯊꯣꯛꯍꯜꯂꯤ꯫ ꯑꯩꯅ ꯈꯪꯗꯕ ꯍꯩꯇꯕ ꯀꯌꯥ ꯅꯪꯅ ꯍꯦꯜꯂꯤ꯫ ꯑꯗꯨꯕꯨ ꯉꯥꯎꯔꯤꯕꯅꯤ ꯍꯥꯏꯗꯨꯅ ꯑꯇꯣꯞꯄ ꯃꯤꯒꯤ ꯃꯤꯠ ꯅꯥꯅꯕ ꯊꯕꯛ ꯇꯧꯒꯅꯨ꯫ ꯅꯪꯅ ꯑꯣꯖꯥꯒꯤ ꯆꯦꯟ ꯆꯤꯟꯊꯕꯗꯣ, ꯑꯗꯨꯒꯨꯝꯕ ꯊꯕꯛꯇꯨ ꯇꯧꯒꯅꯨ꯫" ꯋꯥꯍꯩꯗꯨ ꯍꯥꯏꯔꯛꯄꯗ ꯀꯦꯆꯨꯅ ꯅꯨꯡꯁꯤꯗꯕ ꯑꯗꯨꯒꯤ ꯑꯣꯖꯥꯗꯣ, ꯃꯥꯗ ꯂꯥꯏꯔꯤꯛ ꯍꯩꯕꯗꯨ ꯉꯥꯏꯅꯦ ꯃꯥꯅ ꯅꯥꯄꯜ ꯀꯥꯔꯤꯕ꯫ ꯑꯗꯨꯒꯤ ꯑꯩꯁꯨ ꯇꯧꯒꯦꯅ ꯇꯧꯔꯤꯕꯅꯤ, ꯅꯠꯇ꯭ꯔ ꯑꯣꯖꯥ? ꯆꯤꯡꯂꯦꯝꯕꯅ ꯃꯨꯟꯅ ꯌꯦꯡꯂꯒ, "ꯅꯠꯂꯦ, ꯅꯠꯂꯦ꯫ ꯑꯗꯣ ꯃꯤꯒꯤ ꯃꯥꯡꯗ ꯆꯣꯞꯀꯗꯕ ꯊꯕꯛꯇꯤ ꯇꯧꯒꯅꯨ꯫" ꯀꯦꯆꯨꯅ, "ꯑꯗꯣ ꯑꯣꯖꯥ, ꯑꯩꯒ ꯑꯗꯨꯝ ꯆꯠꯃꯤꯟꯅꯔꯕꯗꯤ ꯑꯣꯖꯥꯁꯦ ꯋꯥꯈꯜ ꯌꯥꯝ ꯅꯨꯡꯉꯥꯏꯗꯣꯏꯅꯤ꯫ ꯑꯇꯩ ꯆꯠꯄꯗꯁꯨ ꯑꯩ ꯄꯨꯀꯣ꯫" ꯆꯤꯡꯂꯦꯝꯕꯅ ꯌꯥꯗꯦ꯫ ꯅꯪ ꯄꯨꯔꯔꯣꯏ꯫ ꯑꯩꯁꯦ ꯁ꯭ꯀꯨꯜ ꯆꯠꯇꯕꯁꯨ ꯈꯔ ꯀꯨꯏꯔꯦ꯫ ꯉꯁꯤꯗꯤ ꯁ꯭ꯀꯨꯜ ꯆꯠꯀꯦꯁꯨ ꯈꯜꯂꯤ꯫ ꯅꯪ ꯂꯩꯔꯝꯃꯣ꯫" ꯀꯦꯆꯨ ꯌꯥꯗꯦ, ꯉꯔꯪ ꯉꯔꯪ ꯉꯪꯉꯤ꯫ "ꯑꯩ ꯂꯥꯛꯀꯅꯤ, ꯑꯩ ꯂꯥꯛꯀꯅꯤ" ꯍꯥꯏꯗꯨꯅ ꯑꯉꯥꯡ ꯃꯆꯥꯗꯧꯅ ꯅꯤꯡꯉꯥꯏ ꯇꯧꯏ꯫ ꯑꯁꯨꯝꯅ ꯃꯔꯩ ꯌꯦꯠꯅ ꯌꯦꯠꯅ ꯂꯥꯛꯄꯗꯨꯅ ꯍꯧꯖꯤꯛꯇꯤ ꯌꯨꯝ ꯌꯧꯔꯛꯀꯗꯣꯔꯦ꯫ ꯌꯨꯝ ꯍꯥꯏꯕꯗꯤ ꯃꯥꯒꯤ ꯂꯩꯐꯝ ꯀꯥ ꯕꯔꯥꯗꯣ꯫ ꯑꯗꯨꯕꯨ ꯀꯦꯆꯨ ꯆꯠꯂꯧ ꯍꯥꯏꯕ ꯌꯥꯗ꯭ꯔꯦ꯫ ꯈꯥꯎ ꯃꯅꯨꯡꯗ ꯌꯥꯎꯔꯒ ꯂꯥꯛꯄꯅꯤ꯫ ꯑꯗꯨꯕꯨ ꯂꯝꯕꯤ ꯃꯌꯥꯏꯗ ꯀꯨꯝꯊꯍꯧꯔꯦ꯫ ꯁ꯭ꯀꯨꯜ ꯆꯠꯄꯗ ꯃꯥ ꯄꯨꯕꯤꯗ꯭ꯔꯕꯗꯤ "ꯑꯩ ꯂꯩꯍꯧꯅꯤ, ꯑꯩ ꯂꯩꯍꯧꯅꯤ" ꯍꯥꯏꯗꯨꯅ ꯅꯤꯡꯉꯥꯏ ꯇꯧꯔꯤ꯫ ꯃꯔꯨ ꯀꯣꯛꯄ ꯁꯛꯇꯝ ꯑꯗꯨꯅꯒ ꯃꯤ ꯃꯥꯟꯗ꯭ꯔꯦ, ꯃꯥꯅꯒ ꯊꯔꯣ ꯊꯔꯣ ꯑꯣꯜꯂꯒ ꯅꯤꯡꯉꯥꯏ ꯇꯧꯕꯗꯤ꯫ ꯃꯥꯒꯤ ꯃꯇꯧ ꯑꯁꯤ ꯎꯕꯗ ꯆꯤꯡꯂꯦꯝꯕ ꯁꯥꯎꯅꯤꯡꯕꯗꯤ ꯂꯥꯏꯗꯅ ꯅꯣꯛꯅꯤꯡꯕ ꯐꯥꯎꯏ꯫ ꯆꯤꯡꯂꯦꯝꯕꯅ ꯃꯥꯕꯨ ꯊꯦꯝꯂꯦ꯫ "ꯌꯥꯔꯦ, ꯇꯣꯛꯑꯣ ꯂꯥꯛꯑꯣ꯫ ꯅꯁꯛꯅꯦꯅ ꯅꯤꯡꯉꯥꯏ ꯇꯧꯕꯗ ꯅꯨꯡꯁꯤꯕ ꯁꯛꯇꯥꯁꯨ ꯆꯦꯟꯗꯕ꯫ ꯑꯩ ꯅꯪ ꯎꯔꯒ ꯄꯪꯅꯣꯛꯇ ꯅꯣꯛꯅꯤꯡꯉꯦꯕ꯫" ꯀꯦꯆꯨꯅ, "ꯑꯣꯖꯥ, ꯅꯣꯛꯅꯅꯨꯗ꯫ ꯑꯩꯁꯨ ꯐꯖꯒꯦ ꯍꯥꯏꯕ ꯃꯇꯝꯗ ꯐꯖꯕ ꯉꯝꯕ ꯖꯥꯠꯅꯤ꯫ ꯑꯩꯅ ꯈꯔ ꯄꯤꯛꯄ ꯂꯨ ꯀꯣꯛꯄꯁꯤꯗ ꯑꯣꯖꯥꯅ ꯂꯛꯅꯕꯗꯨ ꯂꯛꯅꯅꯨ꯫" ꯆꯤꯡꯂꯦꯝꯕꯅ, "ꯑꯗꯨꯕꯨ ꯍꯥꯏꯕ, ꯅꯪꯅ ꯅꯤꯡꯉꯥꯏ ꯇꯧꯕꯁꯦ, ꯑꯁ, ꯅꯨꯡꯁꯤꯕ ꯔꯥꯁꯤ ꯁꯨꯡꯌꯥꯎ ꯌꯥꯎꯗꯦꯁꯦ꯫ ꯑꯗꯨ ꯄꯨꯔꯒꯦ꯫ ꯑꯗꯨꯕꯨ ꯁ꯭ꯀꯨꯜꯗꯗꯤ ꯅꯪ ꯀꯔꯟ ꯇꯧꯕꯗꯤ ꯌꯥꯔꯣꯏ꯫ ꯂꯥꯎ, ꯆꯪꯉꯨ ꯂꯥꯛꯑꯣ꯫" ꯀꯦꯆꯨ ꯆꯠꯂꯛꯏ꯫ ꯑꯉꯥꯡꯒꯨꯝꯕꯅꯤ꯫ ꯃꯉꯣꯟꯗ ꯃꯍꯩ ꯌꯥꯎꯖꯩ ꯍꯥꯏꯕꯒꯤ ꯋꯥꯅꯤ꯫ ꯆꯤꯡꯂꯦꯝꯕꯒꯤꯗꯃꯛꯇ ꯃꯥꯅ ꯃꯇꯦꯡ ꯌꯥꯝꯅ ꯄꯥꯡꯉꯤ, ꯑꯗꯨꯕꯨ ꯋꯥꯈꯜꯂꯣꯟꯗꯤ ꯑꯉꯥꯡꯗ ꯑꯉꯥꯡꯅꯤ꯫ ꯆꯤꯡꯂꯦꯝꯕ ꯁ꯭ꯀꯨꯜꯒꯤ ꯌꯨꯅꯤꯐꯣꯔꯝ ꯂꯣꯏꯁꯤꯜꯂꯤ꯫ ꯀꯦꯆꯨꯁꯨ ꯑꯅꯧꯕ ꯐꯤꯖꯣꯜ ꯍꯣꯡꯅꯤꯡꯉꯤ, ꯁꯦꯠꯅꯤꯡꯉꯤ꯫ ꯃꯥꯒꯤꯁꯨ ꯐꯤꯖꯣꯜ ꯄꯤꯌꯨ ꯍꯥꯏꯔꯤ꯫ ꯆꯤꯡꯂꯦꯝꯕꯅ ꯌꯥꯗꯦ꯫ "ꯅꯪꯗꯤ ꯑꯇꯣꯞꯄꯅ ꯎꯕꯁꯨ ꯅꯠꯇꯦ, ꯅꯪꯒꯤ ꯍꯥꯟꯅ ꯁꯦꯠꯂꯤꯕꯗꯣ ꯑꯗꯨꯝ ꯁꯦꯠꯂꯨ꯫" ꯑꯁꯨꯝꯅ ꯅꯤꯡꯉꯥꯏ ꯐꯅ ꯇꯧꯔꯕꯁꯨ ꯆꯤꯡꯂꯦꯝꯕꯒꯤ ꯅꯥꯀꯟꯗ ꯌꯥꯜꯂꯤꯕ ꯈꯥꯎ ꯑꯗꯨꯒꯤ ꯃꯅꯨꯡꯗ ꯀꯦꯆꯨ ꯍꯥꯞꯇꯨꯅ ꯍꯧꯖꯤꯛꯇꯤ ꯁ꯭ꯀꯨꯜꯗ ꯑꯃꯨꯛ ꯂꯥꯛꯂꯦ꯫ ꯈꯥꯎ ꯑꯗꯨꯗ ꯃꯅꯨꯡꯗ ꯌꯥꯎꯔꯗꯨꯅ ꯃꯀꯣꯛ ꯑꯗꯨ ꯊꯤꯟꯗꯣꯛ ꯊꯤꯟꯗꯣꯛꯂꯒ ꯃꯥꯅ ꯃꯤ ꯀꯌꯥ ꯑꯃꯕꯨ ꯌꯦꯡꯂꯤ, ꯀꯔꯤꯒꯨꯝꯕ ꯇꯥꯟꯖꯥꯗ ꯀꯧꯔꯤ, ꯂꯛꯅꯔꯤ꯫ ꯃꯁꯤꯅꯤ ꯀꯦꯆꯨꯒꯤ ꯈ꯭ꯋꯥꯏ ꯅꯨꯡꯉꯥꯏꯖꯕ꯫ ꯇꯥꯏꯕꯪ ꯃꯤ ꯑꯇꯩꯅꯗꯤ ꯃꯥꯕꯨ ꯎꯕ ꯅꯠꯇꯦ꯫ ꯑꯁꯨꯝ ꯂꯥꯛꯄꯗꯨꯅ ꯉꯁꯤꯗꯤ ꯁ꯭ꯀꯨꯜ ꯌꯧꯁꯤꯜꯂꯛꯂꯦ꯫ ꯁ꯭ꯀꯨꯜ ꯌꯧꯔꯛꯄ ꯃꯇꯝꯗꯅꯤ ꯃꯃꯥꯡꯒꯤ ꯋꯥꯔꯤꯒꯤ ꯇꯥꯡꯀꯛꯇ ꯌꯥꯎꯈꯤꯕ ꯄ꯭ꯔꯣꯃꯤꯂꯥ ꯉꯁꯤ ꯊꯦꯡꯅꯒꯗꯧꯔꯤꯕ꯫ ꯆꯤꯡꯂꯦꯝꯕꯁꯨ ꯇꯣꯏꯅ ꯁ꯭ꯀꯨꯜ ꯆꯠꯄ ꯅꯠꯇꯦ, ꯃꯔꯛ ꯃꯔꯛꯇ ꯆꯠꯂꯤ꯫ ꯀꯦꯆꯨꯒ ꯃꯥꯒ ꯊꯦꯡꯅꯈꯤꯕ ꯃꯇꯨꯡꯗꯒꯤ ꯁ꯭ꯀꯨꯜ ꯆꯠꯄꯁꯤ ꯉꯁꯤꯅ ꯑꯍꯥꯟꯕꯅꯤ꯫ ꯑꯗꯨꯒ ꯄ꯭ꯔꯣꯃꯤꯂꯥ ꯂꯥꯛꯄꯗ ꯃꯥꯅ ꯎꯕꯁꯨ ꯉꯁꯤꯅ ꯑꯍꯥꯟꯕꯅꯤ꯫ ꯀ꯭ꯂꯥꯁ 10ꯒꯤ ꯃꯈꯣꯏꯒꯤ ꯁ꯭ꯀꯨꯜ ꯀꯥꯟꯅꯈꯤꯕ ꯁꯦꯁꯟ ꯍꯧꯈꯤꯕꯁꯨ ꯃꯇꯝ ꯌꯥꯝꯅ ꯀꯟꯅ ꯀꯨꯏꯈꯤꯕ ꯅꯠꯇꯦ, ꯊꯥ 2-3ꯗ ꯐꯥꯔꯤꯕꯅꯤ꯫ ꯄ꯭ꯔꯣꯃꯤꯂꯥꯅ ꯉꯁꯤ ꯑꯍꯥꯟꯕ ꯂꯥꯛꯄꯁꯤ ꯎꯕꯗ ꯆꯤꯡꯂꯦꯝꯕꯗꯤ ꯃꯥꯒꯤ ꯋꯥꯈꯜ ꯄꯨꯛꯅꯤꯡꯗ ꯀꯩꯅꯣꯝꯃ ꯐꯥꯎꯈꯤꯔꯝꯃꯤ꯫ ꯃꯇꯣꯝꯇ ꯁꯣꯜꯂꯤ, "ꯃꯁꯤ ꯅꯨꯄꯤꯁꯤꯕꯨ ꯃꯃꯥꯡꯗ ꯑꯩꯈꯣꯏ ꯁ꯭ꯀꯨꯜꯗ ꯀ꯭ꯂꯥꯁ 9 ꯇꯝꯕ꯭ꯔꯅꯦ? ꯑꯩꯗꯤ ꯑꯃꯨꯛꯇ ꯎꯗꯦꯅ꯫ ꯑꯦ, ꯑꯁꯤꯕꯨ ꯀꯃꯥꯏꯅ ꯇꯧꯕꯅꯣꯅꯦ?" ꯋꯥꯈꯜ ꯃꯣꯟ ꯃꯣꯟ ꯈꯜꯂꯤ꯫ ꯄ꯭ꯔꯣꯃꯤꯂꯥ ꯃꯥꯒꯤ ꯃꯁꯛ ꯃꯇꯧ ꯁꯥꯊꯤꯅ ꯐꯖꯩ꯫ ꯌꯦꯡꯕꯗ ꯑꯋꯥꯠꯄ ꯀꯔꯤꯃꯠꯇ ꯂꯩꯇꯦ꯫ ꯑꯗꯨꯕꯨ ꯃꯥꯅ ꯀ꯭ꯂꯥꯁ 9ꯒꯤ ꯃꯇꯝꯗ ꯀꯔꯤꯒꯤꯗꯃꯛꯇ ꯁ꯭ꯀꯨꯜ ꯏꯀꯥ ꯀꯥꯈꯤꯗ꯭ꯔꯤꯕ? ꯑꯗꯨꯒ ꯍꯟꯗꯛꯅ ꯀ꯭ꯂꯥꯁ 10ꯁꯤꯗ ꯀꯔꯤꯒꯤ ꯁ꯭ꯀꯨꯜ ꯀꯥꯔꯤꯕ? ꯃꯅꯨꯡꯗ ꯋꯥꯔꯤ ꯑꯃꯗꯤ ꯂꯩꯔꯤ꯫ ꯀ꯭ꯂꯥꯁꯇ ꯃꯈꯣꯏ ꯃꯌꯥꯝ ꯄꯨꯟꯅ ꯐꯝꯅꯔꯦ꯫ ꯆꯤꯡꯂꯦꯝꯕꯅ ꯃꯃꯥꯟꯅꯕ ꯑꯃꯗ, "ꯃꯁꯤ ꯅꯨꯄꯤꯁꯤꯕꯨ ꯀꯅꯥꯅꯣ? ꯑꯃꯨꯛꯇ ꯎꯗ꯭ꯔꯤ" ꯍꯥꯏꯗꯨꯅ ꯍꯪꯉꯝꯃꯤ꯫ ꯃꯃꯥꯟꯅꯕ ꯑꯗꯨꯅꯁꯨ, "ꯀꯅꯥꯅꯣ ꯈꯪꯗꯦ, ꯑꯩꯁꯨ ꯉꯁꯤꯅ ꯑꯍꯥꯟꯕꯅꯤ" ꯍꯥꯏꯔꯝꯃꯤ꯫ ꯄ꯭ꯔꯣꯃꯤꯂꯥꯁꯤ ꯃꯃꯥꯡꯗꯁꯨ ꯁ꯭ꯀꯨꯜ ꯄꯥꯛ ꯂꯥꯛꯈꯤꯕ ꯅꯠꯇꯦ꯫ ꯃꯁꯤꯒꯤ ꯑꯁꯦꯡꯕ ꯃꯔꯝꯗꯤ ꯄ꯭ꯔꯣꯃꯤꯂꯥ ꯃꯁꯥ ꯐꯠꯇꯕꯤ ꯅꯨꯄꯤ ꯃꯆꯥ ꯑꯃꯅꯤ꯫ ꯌꯥꯝꯅ ꯇꯣꯏꯅ ꯅꯥꯒꯟꯕ ꯀꯌꯥ ꯑꯃ ꯇꯧꯕꯗꯨꯅ ꯃꯍꯥꯛ ꯁ꯭ꯀꯨꯜ ꯄꯥꯛ ꯀꯥꯗꯦ꯫ ꯀꯣꯛ ꯉꯥꯎꯕꯤ ꯋꯥꯟꯊꯈꯟꯕꯤ ꯇꯠꯇꯅ ꯇꯧꯏ꯫ ꯑꯣꯖꯥꯁꯤꯡꯗ ꯍꯥꯏꯅꯗꯨꯅ ꯀ꯭ꯂꯥꯁ 9 ꯐꯥꯎꯕ ꯃꯍꯥꯛ ꯄꯥꯁ ꯇꯧꯗꯕꯅꯤ꯫ ꯃꯃꯥꯡꯗꯁꯨ ꯁ꯭ꯀꯨꯜ ꯀꯥꯗꯅ ꯄꯔꯤꯈꯥꯒꯤ ꯃꯇꯝꯗ ꯑꯗꯨꯝ ꯉꯥꯡꯅ ꯉꯥꯡꯅꯔꯒ ꯄꯔꯤꯈꯥ ꯊꯥꯕꯅꯤ꯫ ꯀ꯭ꯂꯥꯁ 9ꯒꯤ ꯄ꯭ꯔꯃꯣꯁꯟꯅꯤ, 10ꯗꯗꯤ ꯀꯟꯅ ꯍꯣꯠꯅꯍꯜꯂꯨ ꯍꯥꯏꯕꯗꯒꯤ ꯑꯣꯖꯥꯁꯤꯡꯒ ꯌꯥꯅꯕ ꯄꯨꯔꯛꯄꯗꯒꯤ ꯍꯟꯗꯛꯇꯤ ꯃꯁꯥ ꯈꯔ ꯅꯨꯡꯉꯥꯏꯔꯦ ꯍꯥꯏꯗꯨꯅ ꯄ꯭ꯔꯣꯃꯤꯂꯥ ꯁ꯭ꯀꯨꯜ ꯂꯥꯛꯄ ꯑꯍꯥꯟꯕ ꯅꯨꯃꯤꯠꯅꯤ꯫ ꯆꯤꯡꯂꯦꯝꯕꯗꯤ ꯋꯥꯔꯤ ꯈꯪꯗꯕꯅꯤꯅ ꯃꯥꯒꯤ ꯃꯁꯛ ꯑꯗꯨꯗ ꯃꯥ ꯉꯥꯎꯕꯗꯤ ꯐꯥꯎꯏ꯫ ꯅꯨꯡꯁꯨ ꯅꯨꯡꯁꯤꯔꯝꯃꯤ꯫ ꯍꯦꯛ ꯌꯦꯡꯕꯗ ꯃꯤꯅ ꯅꯨꯡꯁꯤꯕ ꯁꯛꯇꯥ ꯆꯦꯟꯕ ꯅꯨꯄꯤ ꯑꯃ ꯍꯥꯏꯕꯗꯣ ꯄ꯭ꯔꯣꯃꯤꯂꯥꯅꯤ꯫ ꯉꯥꯏꯍꯥꯛꯇꯪꯒꯤ ꯃꯇꯨꯡꯗꯗꯤ ꯑꯣꯖꯥ ꯆꯪꯂꯛꯂꯦ꯫ ꯑꯍꯥꯟꯕ ꯑꯣꯖꯥ ꯑꯗꯨꯅ ꯏꯪꯂꯤꯁ ꯇꯥꯛꯏ꯫ ꯏꯪꯂꯤꯁ ꯇꯥꯛꯄ ꯑꯣꯖꯥ ꯑꯗꯨꯅ ꯃꯥꯒꯤꯗꯤ ꯄꯔꯥ ꯇꯥꯛꯄ ꯃꯇꯝꯗ ꯈꯔ ꯈꯔ ꯍꯩꯕ ꯁꯥꯇ꯭ꯔ ꯁꯥꯇ꯭ꯔꯤꯁꯤꯡꯗ ꯑꯗꯨꯝ ꯑꯣꯟꯁꯤꯟ ꯑꯣꯟꯁꯤꯟꯗꯨꯅ ꯋꯥ ꯍꯪꯉꯤ, ꯃꯈꯣꯏꯒꯤ ꯑꯣꯏꯅ ꯋꯥ ꯇꯥꯅꯩ꯫ ꯆꯤꯡꯂꯦꯝꯕ ꯂꯥꯏꯔꯤꯛ ꯂꯥꯏꯁꯨ ꯍꯩꯕ ꯁꯥꯇ꯭ꯔ ꯅꯠꯇꯦ, ꯑꯄꯪꯕ ꯁꯥꯇ꯭ꯔꯅꯤ꯫ ꯑꯗꯨꯕꯨ ꯍꯧꯖꯤꯛꯇꯤ ꯀꯦꯆꯨ ꯊꯦꯡꯅꯈꯤꯕꯗꯒꯤ ꯃꯉꯣꯟꯗ ꯑꯍꯣꯡꯕ ꯀꯌꯥ ꯑꯃꯗꯤ ꯂꯩꯈ꯭ꯔꯕꯅꯤ꯫ ꯉꯁꯤ ꯁ꯭ꯀꯨꯜ ꯑꯍꯥꯟꯕ ꯂꯥꯛꯄ ꯅꯨꯃꯤꯠ ꯑꯁꯤꯗ ꯑꯣꯖꯥꯅ ꯆꯤꯡꯂꯦꯝꯕ, ꯄ꯭ꯔꯣꯃꯤꯂꯥ ꯑꯃꯗꯤ ꯑꯇꯣꯞꯄ ꯀꯌꯥ ꯉꯁꯤ ꯃꯁꯤꯡ ꯌꯥꯝꯅ ꯂꯥꯛꯄꯁꯤ ꯎꯕꯗ ꯑꯣꯖꯥꯗꯨꯅ ꯂꯛꯅꯗꯨꯅ ꯀꯔꯦꯝꯅꯗꯨꯅ ꯋꯥ ꯉꯥꯡꯂꯛꯏ꯫ "ꯉꯁꯤꯗꯤ ꯀꯔꯤ ꯅꯨꯃꯤꯠꯅꯣꯅꯦꯍꯦ? ꯀ꯭ꯂꯥꯁꯁꯤ ꯑꯣꯟꯊꯣꯛꯅ ꯁꯥꯇ꯭ꯔ ꯁꯥꯇ꯭ꯔꯤ ꯌꯥꯝꯈ꯭ꯔꯦꯗ꯫ ꯑꯩꯗꯤ ꯃꯈꯣꯏꯒꯤꯗꯃꯛꯇ ꯈꯟꯕꯗ ꯑꯣꯟꯊꯣꯛꯅꯕꯨ ꯋꯥꯔꯤꯗ꯫ ꯀꯔꯝꯅꯕꯨ ꯇꯝꯂꯤꯕꯅꯣ? ꯍꯦ ꯍꯦ, ꯃꯃꯥ ꯃꯄꯥꯁꯤꯡꯗꯨꯁꯨ ꯅꯨꯡꯁꯤꯈ꯭ꯔꯦꯅꯦꯍꯦ꯫ ꯑꯉꯥꯡꯁꯤ ꯂꯥꯏꯔꯤꯛ ꯇꯝꯂꯤ ꯍꯥꯏꯗꯨꯅ ꯑꯗꯨꯝ ꯊꯥꯗꯣꯛꯄ꯫ ꯃꯈꯣꯏꯅ ꯀꯔꯤ ꯇꯧꯔꯤ, ꯀꯔꯝ ꯄꯥꯔꯤ, ꯀꯔꯤꯃꯠꯇ ꯈꯪꯕ ꯅꯠꯇꯦ꯫ ꯃꯁꯤꯗ ꯁꯥꯇ꯭ꯔ ꯈꯔ ꯑꯃꯗꯤ ꯑꯣꯖꯥꯅ ꯍꯥꯏꯅꯤꯡꯕ ꯍꯥꯏꯌꯨ, ꯉꯥꯡꯅꯤꯡꯕ ꯉꯥꯡꯉꯨ, ꯑꯩꯈꯣꯏꯗꯤ ꯀꯔꯤꯃꯠꯇ ꯃꯋꯥ ꯂꯧꯕꯤꯗꯦ ꯍꯥꯏꯗꯨꯅ ꯂꯩꯔꯤꯕꯅꯤꯅꯦ꯫ ꯃꯈꯣꯏꯒꯤꯗꯤ ꯌꯨꯝꯗꯒꯤ ꯑꯍꯥꯎꯕ ꯆꯥꯔꯒ ꯂꯥꯛꯄ, ꯑꯗꯨꯒ ꯗꯟꯗꯤꯒꯤ ꯀ꯭ꯂꯥꯁꯇ ꯐꯝꯂꯤꯕꯅꯤꯅꯦ꯫ ꯑꯁꯨꯝꯅ ꯉꯥꯡꯂꯤꯕ ꯀꯌꯥ ꯑꯁꯤ ꯑꯣꯖꯥꯗꯨꯅ ꯆꯤꯡꯂꯦꯝꯕꯗ ꯅꯠꯇꯅ ꯑꯇꯣꯞꯄ ꯁꯥꯇ꯭ꯔ ꯈꯔ ꯌꯥꯎꯔꯤ, ꯃꯈꯣꯏꯕꯨ ꯀꯔꯦꯝꯅꯔꯤꯕꯅꯤ꯫ ꯑꯣꯖꯥꯗꯨ ꯄꯔꯥ ꯇꯥꯛꯄ ꯍꯧꯔꯛꯂꯦ꯫ ꯈꯔ ꯈꯔ ꯍꯩꯕ, ꯔꯣꯜ ꯅꯝꯕꯔ 1, 2, 3 ꯄꯥꯏꯕ ꯁꯥꯇ꯭ꯔ ꯁꯥꯇ꯭ꯔꯤꯁꯤꯡꯗ ꯑꯣꯟꯁꯤꯟ ꯑꯣꯟꯁꯤꯟꯗꯨꯅ ꯍꯦꯟꯅ ꯊꯋꯥꯏ ꯌꯥꯎꯅ ꯑꯣꯖꯥꯗꯨꯅ ꯄꯔꯥ ꯇꯥꯛꯏ꯫ ꯃꯁꯤꯒꯤ ꯃꯇꯧ ꯑꯁꯤ ꯎꯕꯗ ꯀꯦꯆꯨ ꯊꯋꯥꯏ ꯌꯥꯝꯅ ꯅꯨꯡꯉꯥꯏꯔꯝꯗꯦ꯫ ꯉꯁꯥꯏ ꯃꯈꯩ ꯑꯣꯖꯥꯗꯨꯅ ꯀꯔꯦꯝꯅꯗꯨꯅ ꯉꯥꯡꯂꯤꯕ ꯀꯌꯥ ꯑꯗꯨ ꯃꯥꯗꯤ ꯄꯨꯟꯅ ꯈꯪꯏ꯫ ꯀꯦꯆꯨ ꯌꯥꯄꯪꯁꯤꯜꯂꯛꯏ꯫ ꯃꯁꯤꯒꯤ ꯑꯣꯖꯥ ꯑꯁꯤꯁꯨ ꯆꯞ ꯃꯥꯟꯅꯩꯅꯦ꯫ ꯅꯪ ꯍꯧꯔꯒꯦ? ꯑꯣꯖꯥ, ꯃꯁꯤ ꯍꯧꯔꯒꯦ? ꯃꯥꯅ ꯑꯍꯩꯇꯕ ꯁꯥꯇ꯭ꯔꯁꯤꯡ ꯑꯁꯤꯕꯨ ꯎꯁꯤꯠꯇꯦꯅꯦ꯫ ꯑꯍꯩꯇꯕ ꯍꯥꯏꯕꯁꯤꯗꯤ ꯇꯥꯛꯄꯤꯔꯒ ꯍꯩꯒꯗꯕꯅꯤ꯫ ꯑꯗꯨꯒ ꯃꯀꯣꯛ ꯊꯣꯡꯕ ꯁꯥꯇ꯭ꯔ ꯁꯥꯇ꯭ꯔꯤꯁꯤꯡꯗ ꯑꯣꯏꯅ ꯑꯣꯟꯁꯤꯜꯂ ꯑꯣꯟꯁꯤꯜꯂꯒ ꯃꯥꯅ ꯋꯥꯔꯤ ꯁꯥꯏꯅꯦ꯫ ꯑꯣꯖꯥ, ꯑꯩ ꯂꯤꯂꯥ ꯍꯧꯔꯒꯦ꯫ ꯆꯤꯡꯂꯦꯝꯕꯅ ꯈꯥꯝꯃꯤ꯫ ꯉꯥꯏꯈꯣꯅꯦ, ꯅꯪꯕꯨ ꯐꯥꯊꯧꯅꯦ꯫ ꯑꯣꯖꯥꯁꯤꯅ ꯍꯥꯏꯅꯤꯡꯕ ꯍꯥꯏꯁꯅꯨꯅꯦ꯫ ꯅꯪꯕꯨ ꯉꯥꯏꯍꯥꯛꯀ ꯇꯨꯃꯤꯟ ꯂꯩꯌꯨ, ꯀꯩꯗꯧꯔꯒꯦ? ꯀꯦꯆꯨꯅ, ꯄꯦꯟꯗꯦ ꯑꯣꯖꯥ, ꯍꯟꯗꯛꯇꯤ ꯌꯦꯡꯉꯨ, ꯍꯟꯗꯛꯇꯤ ꯌꯦꯡꯉꯨ꯫ ꯑꯁꯨꯝꯅ ꯃꯥꯗꯤ ꯐꯥꯟꯗꯨꯒꯤ ꯃꯊꯛꯇ ꯂꯦꯞꯂꯒ ꯏꯇꯦꯟ ꯇꯦꯟꯕ ꯃꯈꯩ ꯑꯣꯖꯥꯗꯨꯗ ꯁꯥꯎꯅ ꯌꯦꯡꯂꯤ꯫ ꯃꯥꯒꯤ ꯃꯇꯧ ꯑꯁꯤ ꯎꯕꯗ ꯆꯤꯡꯂꯦꯝꯕ ꯅꯣꯛꯅꯤꯡꯕꯅ ꯊꯤꯡꯕ ꯂꯥꯛꯄ ꯉꯝꯗ꯭ꯔꯦ꯫ ꯆꯤꯡꯂꯦꯝꯕꯗꯤ ꯃꯍꯧꯁꯥꯅ ꯑꯗꯨꯝ ꯅꯣꯛꯀꯜꯂꯤ꯫ ꯃꯆꯤꯜ ꯑꯗꯨ ꯈꯨꯞꯆꯤꯟꯗꯨꯅ ꯅꯣꯛꯄ ꯊꯤꯡꯕ ꯈꯥꯡꯉꯤ꯫ ꯀꯦꯆꯨꯅ ꯏꯇꯦꯟ ꯇꯦꯟꯕ ꯃꯈꯩ ꯂꯨꯀꯣꯛꯂꯒ ꯐꯥꯟꯗꯨꯒꯤ ꯃꯊꯛꯇ ꯂꯦꯞꯂꯒ ꯐꯩ ꯑꯗꯨ ꯅꯤꯛꯂꯒ, "ꯇꯥꯛꯎ, ꯇꯥꯛꯎ, ꯅꯪꯒꯤ ꯄꯔꯥ ꯇꯥꯛꯎꯅꯦ꯫ ꯉꯥꯏꯍꯥꯛꯇ ꯉꯥꯏꯔꯕꯅꯤ ꯅꯪ, ꯈꯪꯒꯅꯤ ꯅꯪ, ꯅꯣꯏꯊꯠꯄ ꯇꯥꯔꯕꯅꯤ ꯅꯪ꯫" ꯃꯥꯒꯤ ꯇꯧꯔꯤꯕ, ꯃꯥꯒꯤ ꯁ꯭ꯇꯥꯏꯜ, ꯃꯥꯒꯤ ꯃꯑꯣꯡ ꯃꯇꯧ ꯑꯁꯤꯗ ꯆꯤꯡꯂꯦꯝꯕ ꯄꯪꯅꯣꯛꯇ ꯅꯣꯛꯅꯤꯡꯕꯅꯤ꯫ ꯅꯣꯛꯄ ꯊꯤꯡꯕ ꯉꯝꯗꯦ, ꯅꯣꯟꯊꯗꯨꯅ ꯈꯥꯡꯉꯤ꯫ ꯑꯣꯖꯥꯅ ꯃꯊꯪ ꯃꯊꯪ ꯁꯥꯇ꯭ꯔ ꯁꯥꯇ꯭ꯔꯤꯁꯤꯡ ꯄꯔꯥ ꯍꯪꯕ ꯍꯧꯔꯛꯏ꯫ ꯈꯔ ꯈꯔ ꯍꯩꯕꯁꯤꯡꯗ ꯈꯜꯂ ꯈꯜꯂꯒ ꯃꯥꯅ ꯉꯁꯥꯏ ꯇꯥꯛꯈꯤꯕꯁꯤꯡ ꯑꯗꯨꯒꯤ ꯃꯔꯝꯗ ꯋꯥ ꯍꯪꯉꯤ꯫ ꯃꯊꯪ ꯃꯊꯪ ꯍꯪꯂꯛꯄꯗ ꯆꯤꯡꯂꯦꯝꯕꯒꯤ ꯃꯄꯥ ꯇꯥꯔꯨꯔꯦ꯫ ꯑꯣꯖꯥꯗꯨꯅ ꯀꯔꯤ ꯍꯥꯏꯔꯛꯏ? "ꯑꯁ, ꯍꯪꯂꯒ ꯋꯥ ꯃꯥꯡꯅꯕꯅꯤꯗ꯫ ꯆꯤꯡꯂꯦꯝꯕ, ꯅꯪ ꯅꯠꯇꯕ ꯊꯪꯅꯕꯗꯣ꯫ ꯅꯪ ꯈꯨꯝꯃꯛꯑꯣ꯫" ꯃꯁꯤꯒꯤ ꯋꯥꯍꯩꯁꯦ ꯑꯣꯖꯥꯗꯨꯅ ꯍꯥꯏꯔꯛꯏ꯫ ꯃꯁꯤ ꯇꯥꯕꯗ ꯀꯦꯆꯨ ꯑꯃꯨꯛꯀ ꯍꯦꯟꯅ ꯁꯥꯎꯈ꯭ꯔꯦ꯫ ꯆꯤꯡꯂꯦꯝꯕꯗ ꯋꯥꯍꯪ ꯍꯪꯂꯗꯤ ꯃꯇꯝ ꯃꯥꯡꯒꯅꯤ, ꯃꯥ ꯅꯠꯇꯕ ꯑꯇꯣꯞꯄꯗ ꯑꯣꯏꯅ ꯍꯪꯈꯤꯕꯁꯤꯗ ꯀꯦꯆꯨ ꯁꯥꯎꯕꯅ ꯃꯩ ꯍꯧꯔꯦ꯫ ꯑꯇꯣꯞꯄ ꯁꯥꯇ꯭ꯔꯗ ꯋꯥ ꯍꯪꯕ ꯍꯧꯗ꯭ꯔꯤꯉꯩ ꯃꯥꯅ ꯂꯦꯞꯈꯠꯄꯗ ꯉꯥꯏꯔꯤꯉꯩ ꯇꯥꯟꯖꯥꯁꯤꯗ ꯑꯣꯖꯥꯗꯨꯅ ꯆꯤꯡꯂꯦꯝꯕꯗ ꯑꯣꯟꯁꯤꯜꯂꯒ, "ꯆꯤꯡꯂꯦꯝꯕ, ꯅꯪꯒꯤ ꯇꯔꯟ ꯇꯥꯔꯛꯄꯁꯤꯗ ꯅꯁꯥꯗ ꯁ꯭ꯋꯥꯏ ꯂꯥꯎꯕ꯭ꯔꯥ? ꯄꯥꯈꯠꯄ꯭ꯔꯥ? ꯍꯪꯕꯤꯔꯣꯏꯗ, ꯍꯪꯕꯤꯔꯣꯏꯗ꯫ ꯅꯈꯣꯏ ꯅꯈꯣꯏꯒꯤ ꯋꯥꯈꯜ ꯄꯨꯛꯅꯤꯡꯗ ꯈꯜꯂꯤꯕꯗꯣ ꯑꯣꯖꯥ ꯑꯩꯅ ꯈꯪꯉꯤꯅꯦ꯫ ꯅꯈꯣꯏꯗꯤ ꯆꯥꯎꯔꯕꯅꯤ꯫ ꯃꯌꯥꯝ ꯃꯥꯡꯗ ꯏꯀꯥꯏꯕꯁꯨ ꯅꯨꯡꯉꯥꯏꯇꯦꯗꯅ꯫ ꯀꯟꯅ ꯍꯣꯠꯅꯧ꯫ ꯄꯥꯁ ꯇꯧꯕ ꯉꯝꯕ꯭ꯔꯥ ꯌꯦꯡꯉꯨ꯫ ꯅꯈꯣꯏꯒꯤꯗꯃꯛ ꯈꯜꯂꯨꯕꯗ ꯑꯣꯖꯥ ꯑꯩꯁꯦ ꯄꯨꯛꯅꯤꯡꯕꯨ ꯅꯨꯡꯁꯤ꯫ ꯑꯗꯨꯕꯨ ꯏꯔꯥꯜꯅꯤ꯫ ꯗꯟꯗꯤꯅꯤ ꯈꯜꯂꯒ ꯑꯗꯨꯝ ꯇꯥꯛꯄ ꯇꯥꯔꯕꯅꯤ꯫ ꯀꯔꯝ ꯊꯣꯛꯂꯒꯕ? ꯅꯈꯣꯏ ꯅꯈꯣꯏꯒꯤ ꯄꯨꯟꯁꯤ ꯑꯁꯤ ꯅꯨꯡꯕꯨ ꯅꯨꯡꯉꯥꯏꯔꯤꯗ꯫ ꯌꯥꯝ ꯎꯁꯤꯠꯇꯕꯒꯤ ꯋꯥꯍꯩꯅꯤ꯫" ꯃꯁꯤꯗ ꯀꯦꯆꯨ ꯍꯦꯟꯅ ꯁꯥꯎꯕ ꯍꯦꯟꯗꯨꯅ ꯃꯥꯅ ꯆꯤꯡꯂꯦꯝꯕꯗ ꯑꯣꯟꯁꯤꯜꯂꯒ, "ꯑꯣꯖꯥ, ꯃꯁꯤꯒꯤ ꯋꯥꯍꯩꯁꯤ ꯍꯥꯏꯔ ꯐꯥꯎꯕꯗ ꯀꯔꯤꯒꯤ ꯅꯪ ꯈꯥꯡꯂꯤꯕꯅꯣ? ꯑꯣꯖꯥ, ꯂꯦꯞꯈꯠꯂꯣ, ꯈꯨꯝꯂꯣ, ꯎꯠꯂꯣ ꯍꯥꯏꯕꯅꯦ, ꯑꯣꯖꯥꯒꯤ ꯃꯍꯩꯗꯨ ꯎꯠꯂꯣ ꯍꯥꯏꯕꯅꯦ꯫" ꯆꯤꯡꯂꯦꯝꯕꯁꯨ ꯑꯣꯖꯥꯗꯨꯅ ꯀꯥ ꯍꯦꯟꯅ ꯉꯥꯡꯈꯠꯂꯛꯄꯗꯨꯗ ꯅꯨꯡꯉꯥꯏꯇ꯭ꯔ ꯃꯥꯜꯂꯦ, ꯐꯨ ꯍꯧꯒꯠꯂꯤ꯫ ꯑꯗꯨꯒ ꯆꯤꯡꯂꯦꯝꯕꯅ ꯏꯪꯂꯤꯁ ꯇꯥꯅ ꯋꯥ ꯉꯥꯡꯊꯔꯛꯏ꯫ ꯕꯗ꯭ꯔꯪ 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 ꯈꯞꯊꯔꯛꯏ꯫ ꯃꯥꯅ ꯕꯗ꯭ꯔꯪ ꯕꯗ꯭ꯔꯪ ꯂꯣꯟꯕꯗꯨ ꯇꯥꯕꯗ ꯃꯌꯥꯝ ꯑꯗꯨ ꯉꯛꯄꯅ ꯀꯩꯅꯣꯝꯃ ꯇꯧꯈ꯭ꯔꯦ꯫ ꯑꯣꯖꯥꯗꯨꯁꯨ ꯉꯛꯏ꯫ ꯆꯤꯡꯂꯦꯝꯕꯅ ꯈꯨꯝꯂꯛꯏ, "ꯑꯣꯖꯥꯅ ꯍꯪꯅꯤꯡꯕ ꯍꯪꯕꯤꯌꯨ, ꯑꯩ ꯈꯨꯝꯅꯕ ꯁꯦꯝ ꯁꯥꯔꯦ꯫" ꯑꯣꯖꯥꯗꯣ ꯍꯪꯗꯕ ꯌꯥꯗꯕꯅꯤꯅ ꯆꯤꯡꯂꯦꯝꯕꯅ ꯑꯗꯨꯝꯅ ꯅꯥꯄꯜ ꯇꯧꯅ ꯉꯥꯡꯂꯕꯅꯤꯅ ꯃꯥꯅ ꯋꯥꯍꯪ ꯍꯪꯂꯛꯏ꯫ ꯃꯥꯅ ꯍꯪꯂꯤꯕ ꯋꯥꯍꯪ ꯑꯗꯨꯒꯤ ꯄꯥꯎꯈꯨꯝꯗ ꯆꯤꯡꯂꯦꯝꯕꯅ ꯑꯃꯨꯛꯀ ꯍꯦꯟꯅ ꯂꯩꯊꯦꯛ ꯂꯩꯔꯣꯡ ꯀꯌꯥ ꯑꯃ ꯍꯥꯞꯂꯒ ꯐꯖ ꯐꯖꯅ ꯈꯨꯝꯃꯤ꯫ ꯃꯥꯒꯤ ꯄꯥꯎꯈꯨꯝ ꯑꯉꯛꯄꯅꯤ꯫ ꯀ꯭ꯂꯥꯁꯇꯨꯒꯤ ꯃꯀꯣꯛ ꯊꯣꯡꯂꯤꯕ ꯔꯣꯜ ꯅꯝꯕꯔ 1, 2 ꯑꯗꯨꯗꯁꯨ ꯅꯠꯇꯅ ꯑꯣꯖꯥꯗꯒꯤ ꯍꯦꯟꯅ ꯐꯥꯎꯕ ꯃꯥꯅ ꯁꯟꯗꯣꯛꯅ ꯇꯥꯛꯇꯨꯅ ꯄꯥꯎꯈꯨꯝ ꯄꯤꯕꯁꯤꯗ ꯃꯅꯤꯡꯗ ꯐꯝꯂꯤꯕ ꯈꯔ ꯈꯔ ꯍꯩꯇꯕ ꯁꯥꯇ꯭ꯔꯁꯤꯡ ꯃꯈꯣꯏꯒꯤ ꯊꯃꯣꯏ ꯄꯦꯜꯂꯤ꯫ ꯃꯈꯣꯏ ꯍꯔꯥꯎꯕ ꯍꯦꯟꯕꯗꯒꯤ ꯂꯦꯞꯈꯠꯂꯛꯏ, ꯑꯗꯨꯒ ꯈꯨꯕꯥꯛ ꯈꯨꯔꯤ꯫ ꯑꯣꯖꯥꯗ ꯃꯈꯣꯏ ꯃꯌꯥꯝ ꯁꯥꯎꯅ ꯌꯦꯡꯂꯤ꯫ ꯃꯈꯣꯏꯒꯤ ꯃꯇꯧ ꯑꯁꯤꯗ ꯀꯦꯆꯨ ꯄꯦꯜꯂꯤ꯫ ꯃꯥꯁꯨ ꯃꯇꯣꯝꯇ ꯈꯨꯕꯥꯛ ꯈꯨꯏ꯫ ꯃꯥꯅ ꯈꯨꯕꯥꯛ ꯈꯨꯕꯗꯤ ꯀꯅꯥꯅꯕꯨ ꯎꯅꯤ, ꯀꯅꯥꯅꯕꯨ ꯈꯪꯕꯤꯅꯤ? ꯀ꯭ꯂꯥꯁꯇꯨꯒꯤ ꯔꯣꯜ ꯅꯝꯕꯔ 1, 2, 3 ꯈꯔ ꯈꯔ ꯍꯩꯕ ꯁꯥꯇ꯭ꯔ ꯁꯥꯇ꯭ꯔꯤꯁꯤꯡ ꯃꯈꯣꯏ ꯆꯤꯡꯂꯦꯝꯕꯅ ꯑꯗꯨꯝꯅ ꯈꯨꯝꯂꯛꯄ ꯃꯇꯧ ꯑꯁꯤꯗ ꯉꯛꯄꯅ ꯀꯩꯅꯣꯝꯃ ꯇꯧꯏ꯫ ꯃꯔꯛ ꯑꯁꯤꯗ ꯄ꯭ꯔꯣꯃꯤꯂꯥꯅꯁꯨ ꯃꯥꯒ ꯊꯪꯅꯕꯗ ꯐꯝꯂꯤꯕꯤ ꯃꯃꯥꯟꯅꯕꯤ ꯑꯃꯗ ꯍꯥꯏꯔꯝꯃꯤ, "ꯃꯁꯤꯕꯨ ꯀꯌꯥꯝ ꯍꯩꯒꯦ?" ꯃꯃꯥꯟꯅꯕꯤꯗꯨꯅ, "ꯀꯥꯏꯗ ꯍꯩꯕꯅꯣ? ꯅꯍꯥꯟ ꯃꯈꯩꯗꯤ ꯀꯔꯤꯃꯠꯇ ꯍꯩꯇꯕꯅꯤ꯫ ꯑꯗꯨꯕꯨ ꯍꯟꯗꯛ ꯀ꯭ꯂꯥꯁ 10ꯒꯤ ꯃꯥꯅ ꯂꯥꯛꯄ ꯃꯇꯝ ꯑꯁꯤꯗ ꯑꯗꯨꯛ ꯌꯥꯝꯅ ꯈꯪꯂꯤꯕ ꯂꯣꯜꯂꯤꯕꯁꯤꯅꯗꯤ, ꯑꯁ, ꯃꯥ ꯐꯖꯅ ꯄꯥꯔꯦ ꯃꯥꯜꯂꯤꯅꯦ꯫ ꯄ꯭ꯔꯣꯃꯤꯂꯥꯁꯨ ꯉꯁꯤ ꯑꯍꯥꯟꯕ ꯑꯣꯏꯅ ꯆꯤꯡꯂꯦꯝꯕꯨ ꯎꯕꯅꯤ꯫ ꯃꯥꯒꯤ ꯃꯊꯧꯅꯥ ꯐꯅ ꯏꯪꯂꯤꯁ ꯀꯌꯥ ꯑꯃ ꯂꯣꯜꯂꯛꯄ ꯃꯥꯅ ꯂꯥꯏꯔꯤꯛ ꯌꯥꯝꯅ ꯍꯩꯅ ꯋꯥ ꯉꯥꯡꯂꯛꯄꯁꯤꯗ ꯃꯥꯒꯤ ꯋꯥꯈꯜ ꯄꯨꯛꯅꯤꯡꯗꯁꯨ ꯀꯩꯅꯣꯝꯃ ꯐꯥꯎꯈꯤ꯫ ꯑꯣꯖꯥꯗ ꯋꯥꯍꯪ ꯍꯪꯕ ꯉꯝꯂꯛꯇ꯭ꯔꯦ, ꯏꯀꯥꯏꯔꯛꯂꯦ꯫ ꯑꯣꯖꯥꯅ ꯂꯣꯜꯂꯤꯕ ꯏꯪꯂꯤꯁꯇꯒꯤ ꯆꯤꯡꯂꯦꯝꯕꯅ ꯂꯣꯟꯕꯗꯨꯅ ꯍꯦꯟꯅ ꯃꯆꯥ ꯇꯥꯅ ꯈꯥꯏꯅ ꯂꯣꯜꯂꯤ, ꯇꯥꯕ ꯅꯨꯡꯉꯥꯏꯕꯁꯨ ꯍꯦꯜꯂꯤ꯫ ꯑꯣꯖꯥꯗꯨ ꯁꯥꯊꯤꯅ ꯏꯀꯥꯏꯕꯅꯤ꯫ ꯑꯣꯖꯥꯗꯣ ꯃꯈꯥ ꯇꯥꯅ ꯋꯥꯍꯪ ꯍꯪꯕ ꯉꯝꯗ꯭ꯔꯦ꯫ ꯆꯤꯡꯂꯦꯝꯕꯗꯤ ꯅꯦꯛꯁ ꯕꯥꯏ ꯅꯦꯛꯁꯇ ꯑꯣꯖꯥꯒꯤ ꯋꯥꯍꯪ ꯍꯪꯅꯤꯡꯕ ꯃꯈꯩ ꯄꯨꯟꯅ ꯍꯪꯕꯤꯔꯛꯎ ꯍꯥꯏꯗꯨꯅ ꯅꯥꯄꯜ ꯇꯧꯅ ꯉꯥꯏꯔꯤ꯫ ꯃꯁꯤꯗ ꯃꯅꯤꯡꯗ ꯐꯝꯕ ꯁꯥꯇ꯭ꯔꯁꯤꯡꯅ ꯆꯤꯡꯂꯦꯝꯕꯗ ꯁꯞꯄꯣꯔꯠ ꯇꯧꯗꯨꯅ, "ꯑꯣꯖꯥ, ꯑꯣꯖꯥꯒꯤ ꯍꯪꯅꯤꯡꯕ ꯃꯈꯩ ꯍꯪꯕꯤꯔꯣ ꯍꯣꯏ, ꯑꯩꯈꯣꯏꯒꯤꯗꯤ ꯆꯤꯡꯂꯦꯝꯕ ꯊꯥꯗꯣꯛꯂꯦ, ꯃꯌꯥꯝ ꯆꯤꯡꯂꯦꯝꯕ ꯊꯥꯗꯣꯛꯂꯦꯀꯣ, ꯑꯩꯈꯣꯏꯒꯤꯗꯤ ꯍꯩꯇꯕ ꯑꯩꯈꯣꯏꯒꯤꯗꯤ ꯆꯤꯡꯂꯦꯝꯕꯅꯤ꯫" ꯃꯈꯣꯏ ꯈꯔ ꯈꯔ ꯍꯩꯇꯕ ꯁꯥꯇ꯭ꯔꯁꯤꯡ ꯑꯗꯨꯗꯤ ꯑꯣꯖꯥ ꯑꯗꯨꯕꯨ ꯁꯥꯎꯅꯤꯡꯕꯅ ꯆꯤꯡꯂꯦꯝꯕꯗ ꯃꯇꯦꯡ ꯄꯥꯡꯁꯤꯟꯗꯨꯅ ꯅꯥꯄꯜ ꯇꯧꯅ ꯃꯈꯣꯏꯁꯨ ꯋꯥ ꯉꯥꯡꯂꯛꯏ꯫ ꯑꯣꯖꯥꯗꯣ ꯃꯥꯒꯤꯁꯨ ꯃꯥꯅ ꯉꯝꯅꯕ ꯍꯥꯏꯗꯨꯅ ꯋꯥꯍꯪ ꯃꯊꯪ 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 ꯍꯪꯖꯤꯜꯂꯤ꯫ ꯆꯤꯡꯂꯦꯝꯕ ꯂꯥꯏ ꯇꯣꯡꯕꯒ ꯆꯞ ꯃꯥꯟꯅꯩ꯫ ꯕꯗ꯭ꯔꯪ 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 ꯈꯨꯝꯃꯤ꯫ ꯃꯍꯥꯛꯁꯨ ꯍꯥꯟꯅ ꯈꯪꯈꯤꯕ ꯊꯦꯡꯅꯈꯤꯕ ꯅꯠꯇꯦ꯫ ꯈꯨꯗꯤꯡꯃꯛ ꯀꯦꯆꯨꯒꯤ ꯃꯇꯤꯛ ꯃꯌꯥꯏꯅꯅꯤ꯫ ꯀꯦꯆꯨꯅ ꯈꯨꯗꯤꯡꯃꯛ ꯇꯧꯍꯜꯂꯤꯕ ꯉꯥꯛꯇꯅꯤ꯫ ꯑꯣꯖꯥ ꯑꯗꯨ ꯍꯧꯖꯤꯛꯇꯤ ꯋꯥ ꯉꯥꯡꯕ ꯉꯝꯂꯛꯇ꯭ꯔꯦ꯫ ꯏꯀꯥꯏꯕꯅ ꯃꯃꯥꯏ ꯑꯗꯨ ꯉꯥꯡꯁꯪ ꯉꯥꯡꯁꯤꯜꯂꯤ꯫ ꯃꯥꯒꯤ ꯀ꯭ꯂꯥꯁꯀꯤ ꯕꯦꯜ ꯇꯥꯈ꯭ꯔꯦ꯫ ꯕꯦꯜ ꯇꯥꯈꯤꯕꯗꯒꯤ ꯇꯨꯃꯤꯟ ꯊꯣꯛꯈꯤꯔꯝꯃꯤ꯫ ꯈꯔ ꯈꯔ ꯍꯩꯇꯕ, ꯑꯣꯖꯥꯁꯤꯡꯅ ꯌꯥꯝꯅ ꯊꯤꯅ ꯊꯤꯅ ꯉꯥꯡꯕ ꯁꯥꯇ꯭ꯔꯁꯤꯡ ꯆꯤꯡꯂꯦꯝꯕꯒꯤ ꯃꯅꯥꯛꯇ ꯑꯃ ꯆꯪꯁꯤꯜꯂꯛꯏ꯫ ꯑꯗꯨꯒ ꯆꯤꯡꯂꯦꯝꯕꯕꯨ ꯊꯥꯡꯒꯠꯇꯨꯅ, "ꯅꯪꯗꯤ ꯀ꯭ꯂꯥꯁ ꯑꯁꯤ ꯒ꯭ꯔꯦꯠꯅꯤ, ꯅꯪꯗꯤ ꯍꯦꯔꯣꯅꯤ" ꯍꯥꯏꯗꯨꯅ ꯃꯌꯥꯝꯅ ꯊꯥꯒꯠꯂꯤ꯫ ꯀ꯭ꯂꯥꯁꯇꯨꯒꯤ ꯃꯀꯣꯛ ꯊꯣꯡꯕ ꯁꯥꯇ꯭ꯔ ꯁꯥꯇ꯭ꯔꯤꯁꯤꯡ ꯏꯀꯥꯏꯔꯝꯃꯤ꯫ ꯃꯈꯣꯏ ꯋꯥꯈꯜꯗ ꯅꯨꯡꯉꯥꯏꯔꯝꯗꯦ꯫ ꯆꯤꯡꯂꯦꯝꯕꯗ ꯑꯇꯣꯞꯄꯁꯤꯡ ꯌꯣꯝꯁꯤꯟꯈ꯭ꯔꯦ, ꯃꯥꯕꯨ ꯌꯥꯝꯅ ꯊꯥꯒꯠꯂꯤ꯫ ꯃꯁꯤꯗ ꯄ꯭ꯔꯣꯃꯤꯂꯥꯅꯁꯨ ꯋꯥꯈꯜ ꯑꯃ ꯁꯥꯒꯠꯈꯤ, ꯋꯥꯈꯜ ꯑꯃ ꯈꯟꯈꯤ꯫ ꯆꯤꯡꯂꯦꯝꯕ ꯍꯔꯥꯎꯕ ꯅꯨꯡꯉꯥꯏꯈꯤꯕꯗꯨꯒꯤ ꯅꯥꯄꯜꯅ ꯈꯨꯗꯤꯡꯃꯛꯁꯤꯡ ꯑꯁꯦ ꯀꯦꯆꯨꯅ ꯃꯥꯒꯤꯗꯃꯛꯇ ꯄꯥꯡꯕꯤꯔꯤꯕꯅꯤ, ꯇꯧꯔꯤꯕꯅꯤ ꯍꯥꯏꯕꯁꯤ ꯉꯥꯏꯍꯥꯛꯇꯪꯗꯤ ꯃꯥ ꯀꯥꯎꯊꯣꯛꯂꯨꯔꯦ꯫ ꯃꯁꯥꯗ ꯅꯥꯄꯜ ꯌꯣꯝꯈ꯭ꯔꯦ꯫ ꯃꯊꯪ ꯃꯊꯪ ꯀ꯭ꯂꯥꯁꯁꯤꯡꯒꯤ ꯑꯣꯖꯥ ꯆꯪꯂꯛꯏ꯫ ꯃꯗꯨꯗꯁꯨ ꯆꯤꯡꯂꯦꯝꯕꯒꯤ ꯌꯥꯝꯅ ꯍꯩꯕ ꯃꯇꯧ ꯑꯁꯤꯗ ꯑꯣꯖꯥꯁꯤꯡ ꯉꯛꯏ꯫ ꯑꯣꯖꯥꯁꯤꯡꯗꯨꯅ ꯊꯣꯛꯈ꯭ꯔꯕ ꯇꯨꯡꯗ ꯍꯦꯗꯃꯥꯁꯇꯔꯒ ꯃꯈꯣꯏꯒ ꯋꯥꯔꯤ ꯁꯥꯟꯅꯩ꯫ ꯆꯤꯡꯂꯦꯝꯕꯒꯤ ꯂꯥꯏꯔꯤꯛ ꯍꯩꯔꯛꯄ, ꯃꯥꯒꯤ ꯃꯑꯣꯡ ꯃꯇꯧ ꯑꯁꯤꯗ ꯃꯈꯣꯏ ꯉꯛꯏ ꯍꯥꯏꯅꯩ꯫ ꯃꯁꯤ ꯈꯨꯗꯤꯡꯃꯛꯀꯤ ꯀ꯭ꯔꯦꯗꯤꯠꯇꯤ ꯈꯨꯗꯤꯡꯃꯛ ꯀꯦꯆꯨꯅ ꯇꯧꯔꯤꯕ ꯉꯥꯛꯇꯅꯤ꯫ ꯑꯁꯨꯝꯅ ꯃꯈꯣꯏꯒꯤ ꯍꯥꯞ ꯇꯥꯏꯃꯤꯡꯗꯅꯤ꯫ ꯁꯥꯇ꯭ꯔ ꯈꯔ ꯆꯤꯡꯂꯦꯝꯕꯒꯤ ꯃꯅꯥꯛꯇ ꯌꯣꯝꯁꯤꯜꯂꯤ, ꯑꯗꯨꯒ ꯉꯁꯤꯒꯤ ꯅꯨꯃꯤꯠꯇ ꯃꯈꯣꯏꯅ ꯄꯦꯟꯕꯗꯒꯤ ꯑꯆꯥꯄꯣꯠꯄꯨ ꯂꯩꯒꯦ ꯍꯥꯏꯕꯅꯤ, ꯀꯔꯤ ꯀꯔꯤ ꯀꯣꯡꯒꯦ ꯍꯥꯏꯕꯅꯤ, ꯃꯌꯥꯝ ꯇꯧꯔꯤ꯫ ꯆꯤꯡꯂꯦꯝꯕꯅ ꯃꯥꯒꯤ ꯀꯦꯆꯨꯕꯨ ꯄꯨꯕꯒꯤ ꯃꯍꯨꯠꯇ ꯃꯥꯒꯤ ꯈꯥꯎ ꯑꯁꯤ ꯁꯪꯉꯝꯃꯨ ꯍꯥꯏꯗꯨꯅ ꯈꯥꯎꯗꯨꯒꯤ ꯃꯌꯥꯗ ꯀꯦꯆꯨ ꯊꯜꯂꯝꯃꯤ꯫ ꯑꯗꯨꯒ ꯃꯃꯥꯟꯅꯕ ꯀꯌꯥ ꯑꯃꯒ ꯄꯨꯜꯂꯤ, ꯋꯥꯔꯤ ꯁꯥꯟꯅꯔꯤ꯫ ꯂꯣꯟꯅ ꯂꯣꯟꯅ ꯄ꯭ꯔꯣꯃꯤꯂꯥꯅ ꯆꯤꯡꯂꯦꯝꯕꯕꯨ ꯑꯗꯨꯝ ꯌꯦꯡꯉꯤ꯫ ꯈꯔ ꯈꯔ ꯍꯩꯇꯕ ꯁꯥꯇ꯭ꯔꯁꯤꯡꯅ ꯆꯤꯡꯂꯦꯝꯕꯒꯤ ꯃꯇꯨꯡ ꯑꯗꯨꯝ ꯏꯟꯅꯩ꯫ ꯆꯤꯡꯂꯦꯝꯕꯒꯤ ꯃꯤ ꯌꯥꯝꯅ ꯂꯩꯈ꯭ꯔꯦ꯫ ꯁ꯭ꯀꯨꯜꯗꯒꯤ ꯍꯥꯞ ꯂꯣꯏꯔꯕ ꯇꯨꯡ ꯑꯣꯖꯥ ꯆꯪꯂꯛꯏ꯫ ꯑꯣꯖꯥ ꯆꯪꯂꯛꯄ ꯈꯨꯗꯤꯡꯒꯤ ꯆꯤꯡꯂꯦꯝꯕꯒꯤ ꯃꯇꯧ ꯑꯁꯤꯗ ꯌꯥꯝꯅ ꯉꯛꯏ꯫ ꯑꯁꯨꯝꯅ ꯅꯨꯃꯤꯠꯇꯨꯃ ꯁꯨꯇꯤ ꯊꯥꯈ꯭ꯔꯦ꯫ ꯁꯨꯇꯤ ꯊꯥꯗꯨꯅ ꯌꯨꯝꯗ ꯂꯥꯛꯄ ꯃꯇꯝꯗ ꯐꯥꯎꯕ ꯃꯥꯅ ꯇꯧꯔꯤꯕ, ꯃꯥꯅ ꯉꯥꯡꯈꯤꯕ ꯈꯨꯗꯤꯡꯃꯛꯁꯤꯡ ꯑꯁꯦ, ꯃꯥꯅ ꯀꯦꯆꯨꯗ ꯈꯨꯗꯤꯡꯃꯛꯁꯤꯡ ꯑꯁꯤ ꯅꯪꯉꯣꯟꯗꯒꯤꯅꯤ ꯍꯥꯏꯕꯒꯤ ꯃꯍꯨꯠꯇ ꯃꯍꯥꯛ ꯃꯇꯣꯝꯇ ꯋꯥꯈꯜ ꯅꯨꯡꯉꯥꯏꯖꯩ, ꯍꯔꯥꯎꯖꯩ꯫ ꯑꯩꯁꯦ ꯑꯣꯖꯥꯁꯤꯡꯅꯁꯨ ꯀꯤꯅ ꯆꯠꯂꯦ, ꯁꯥꯇ꯭ꯔꯁꯤꯡꯅꯁꯨ ꯑꯩꯕꯨ ꯂꯨꯝꯅ ꯂꯧꯕꯤꯔꯦ꯫ ꯑꯗꯨꯗꯤ ꯑꯩꯅ ꯅꯤꯡꯕ ꯈꯨꯗꯤꯡꯃꯛ ꯊꯨꯡꯂꯒꯅꯤ ꯍꯥꯏꯕꯒꯤ ꯋꯥꯈꯜꯗ ꯅꯨꯡꯉꯥꯏꯅ ꯂꯩꯔꯤ꯫ ꯃꯥꯒꯤ ꯂꯩꯐꯝ ꯀꯥ ꯚꯔꯥ ꯌꯧꯔꯛꯂꯦ꯫ ꯃꯥꯒꯤ ꯈꯥꯎ ꯃꯅꯨꯡꯗꯒꯤ ꯀꯦꯆꯨ ꯀꯨꯝꯊꯔꯛꯏ꯫ ꯀꯦꯆꯨꯗꯤ ꯍꯔꯥꯎꯅ ꯅꯨꯡꯉꯥꯏꯅ ꯆꯤꯡꯂꯦꯝꯕꯒꯤ ꯋꯥꯈꯜ ꯅꯨꯡꯉꯥꯏꯖꯕꯁꯦ ꯃꯥꯒꯤ ꯍꯦꯟꯅ ꯄꯦꯟꯖꯕꯅꯤ꯫ ꯆꯤꯡꯂꯦꯝꯕꯗ ꯃꯥꯅ ꯋꯥ ꯈꯔ ꯍꯪꯅꯤꯡꯕꯗꯒꯤ, ꯋꯥꯔꯤ ꯈꯔ ꯁꯥꯅꯤꯡꯕꯗꯒꯤ ꯃꯅꯥꯛ ꯆꯪꯂꯛꯏ꯫ ꯃꯇꯝ ꯑꯁꯤꯗ ꯆꯤꯡꯂꯦꯝꯕꯅ, "ꯑꯁ, ꯑꯩ ꯋꯥꯔꯦꯁꯦ, ꯅꯪ ꯑꯁꯣꯝꯗ ꯉꯥꯛꯇꯪ ꯂꯩꯌꯨ, ꯑꯩ ꯀꯩꯅꯣꯝꯃ ꯇꯧꯒꯦꯕ꯫" ꯋꯥꯍꯩꯗꯨ ꯍꯥꯏꯔꯛꯄꯗ ꯀꯦꯆꯨ ꯈꯤꯇꯪ ꯅꯨꯡꯉꯥꯏꯔꯝꯗꯦ꯫ ꯃꯍꯥꯛ ꯅꯥꯀꯜ ꯑꯃꯗ ꯇꯨꯃꯤꯟ ꯊꯥꯗꯣꯛꯇꯨꯅ ꯂꯩꯔꯝꯃꯤ꯫ ꯑꯗꯨꯕꯨ ꯃꯥꯗꯤ ꯍꯥꯟꯅꯗꯒꯤ ꯑꯉꯥꯡꯒꯤ ꯃꯇꯧꯅꯤ꯫ ꯑꯁꯨꯝꯅ ꯃꯥꯅ ꯀꯣꯏꯂꯦꯡ ꯂꯦꯡꯕ, ꯀꯣꯏꯁꯥꯟ ꯁꯥꯟꯅꯕ ꯆꯤꯡꯂꯦꯝꯕꯒꯤ ꯅꯨꯡꯉꯥꯏꯕ ꯃꯇꯧ ꯑꯁꯤꯗ ꯃꯥꯁꯨ ꯌꯥꯎꯅꯤꯡꯕꯗꯨꯅ ꯃꯅꯥꯛꯇ ꯀꯣꯏꯁꯥꯟ ꯁꯥꯟꯅꯕ ꯃꯇꯝꯗ ꯆꯤꯡꯂꯦꯝꯕꯅ ꯁꯥꯎꯔꯛꯄꯗꯒꯤ ꯃꯥꯅ ꯀꯦꯆꯨꯕꯨ ꯎꯄꯨ ꯑꯗꯨꯒꯤ ꯃꯅꯨꯡꯗ ꯊꯝꯈꯤꯔꯝꯃꯤ꯫ ꯀꯦꯆꯨ ꯊꯣꯔꯛꯈꯤꯗ꯭ꯔꯦ꯫ ꯍꯌꯦꯡꯒꯤ ꯅꯣꯡꯉꯥꯜꯂꯛꯂꯦ꯫ ꯅꯣꯡꯉꯥꯜꯂꯛꯄꯒꯤ ꯇꯨꯏꯁꯟ ꯆꯠꯄꯗꯁꯨ ꯃꯥꯅ ꯀꯦꯆꯨꯕꯨ ꯍꯧꯗꯣꯛꯂꯝꯗꯦ, ꯑꯗꯨꯒ ꯁ꯭ꯀꯨꯜ ꯆꯠꯄ ꯃꯇꯝꯗꯁꯨ ꯃꯥꯅ ꯀꯦꯆꯨꯕꯨ ꯀꯔꯤꯃꯠꯇ ꯄꯥꯎ ꯄꯤꯔꯝꯗꯦ꯫ ꯃꯍꯥꯛꯇꯤ ꯃꯍꯩ ꯌꯥꯝꯅ ꯂꯩꯔꯕꯅꯤ, ꯃꯉꯣꯟꯗ ꯑꯋꯥꯠꯄ ꯀꯔꯤꯃꯠꯇ ꯂꯩꯇ꯭ꯔꯦ ꯍꯥꯏꯕꯒꯤ ꯋꯥꯈꯜꯗ ꯆꯤꯡꯂꯦꯝꯕ ꯋꯥꯈꯜ ꯌꯥꯝꯅ ꯅꯨꯡꯉꯥꯏꯖꯈꯤ꯫ ꯑꯁꯨꯝꯅ ꯅꯤꯅꯤ ꯍꯨꯝꯅꯤꯒꯤ ꯃꯇꯨꯡꯗ ꯎꯄꯨꯒꯤ ꯃꯅꯨꯡꯗꯒꯤ ꯀꯦꯆꯨ ꯑꯃ ꯀꯧꯊꯣꯛꯄꯒꯨꯝꯕ, ꯑꯃꯨꯛ ꯊꯝꯖꯤꯜꯂꯝꯕꯒꯨꯝꯕ ꯌꯥꯝꯅ ꯇꯣꯏꯅ ꯆꯤꯡꯂꯦꯝꯕꯅ ꯇꯧꯔꯦ꯫ ꯃꯥꯒꯤ ꯇꯨꯏꯁꯟ ꯃꯐꯝꯗ, ꯑꯗꯨꯒ ꯁ꯭ꯀꯨꯜꯗ ꯃꯥꯅ ꯀꯦꯆꯨꯕꯨ ꯁꯨꯡꯄꯨ ꯄꯨꯈꯤꯗ꯭ꯔꯦ꯫ ꯄꯨꯔꯕꯁꯨ ꯅꯣꯡ ꯐꯥꯗꯣꯛ ꯃꯉꯥꯏ꯫ ꯑꯁꯨꯝꯅ ꯃꯇꯝ ꯈꯔ ꯀꯨꯏꯔꯛꯄꯒꯤ ꯇꯨꯡꯗꯗꯤ ꯄ꯭ꯔꯣꯃꯤꯂꯥꯅ ꯍꯟꯗꯅ ꯃꯃꯥꯟꯅꯕꯤꯒꯤ ꯈꯨꯠꯊꯥꯡꯗ ꯆꯤꯡꯂꯦꯝꯕꯕꯨ ꯃꯥꯅ ꯅꯨꯡꯁꯤ ꯍꯥꯏꯗꯨꯅ ꯄꯥꯎ ꯄꯤꯍꯜꯂꯛꯏ꯫ ꯆꯤꯡꯂꯦꯝꯕ ꯅꯨꯄꯤ ꯀꯣꯏꯔꯛꯇꯦ꯫ ꯃꯁꯤꯒꯤ ꯃꯇꯝ ꯑꯁꯤꯗ ꯃꯥꯒꯤꯁꯨ ꯋꯥꯈꯜ ꯄꯨꯛꯅꯤꯡ ꯌꯥꯝꯅ ꯅꯨꯡꯉꯥꯏꯕ ꯃꯇꯝꯅꯤ꯫ ꯃꯃꯥꯟꯅꯕꯤꯅ ꯍꯥꯏꯔꯛꯂꯤꯕꯗꯨ ꯃꯥꯅꯁꯨ ꯑꯦꯛꯁꯦꯞ ꯇꯧꯔꯦ꯫ ꯑꯁꯨꯝꯅ ꯄ꯭ꯔꯣꯃꯤꯂꯥ ꯑꯃꯗꯤ ꯆꯤꯡꯂꯦꯝꯕ ꯂꯣꯟꯅ ꯅꯨꯡꯁꯤꯅꯕ ꯍꯥꯏꯕꯗꯨꯁꯨ ꯑꯣꯏ꯫ ꯈꯨꯗꯤꯡꯃꯛ ꯀꯤꯆꯨꯒꯤ ꯃꯄꯥꯟꯅꯤ꯫ ꯃꯁꯤꯗ ꯆꯤꯡꯂꯦꯝꯕꯅ ꯈꯪꯗꯕ ꯃꯅꯨꯡꯒꯤ ꯋꯥꯔꯤ ꯈꯔ ꯑꯃꯁꯨ ꯂꯩꯔꯤ꯫ ꯀꯦꯆꯨ ꯌꯥꯝꯅ ꯐꯩ꯫ ꯆꯤꯡꯂꯦꯝꯕꯒꯤꯗꯃꯛꯇ ꯃꯥꯅ ꯈꯨꯗꯤꯡꯃꯛ ꯃꯇꯦꯡ ꯄꯥꯡꯉꯤ꯫ ꯄ꯭ꯔꯣꯃꯤꯂꯥꯒ ꯃꯥꯒ ꯅꯨꯡꯁꯤꯅꯕ ꯑꯍꯥꯟꯕ ꯅꯨꯃꯤꯠ ꯑꯁꯤꯗ ꯆꯤꯡꯂꯦꯝꯕ ꯌꯥꯝꯅ ꯋꯥꯈꯜ ꯅꯨꯡꯉꯥꯏꯅ ꯌꯨꯝꯗ ꯂꯥꯛꯏ꯫ ꯑꯗꯨꯒ ꯃꯥꯒꯤ ꯀꯦꯆꯨꯕꯨ ꯎꯄꯨꯗꯒꯤ ꯀꯧꯊꯣꯛꯇꯨꯅ ꯃꯥꯅ ꯋꯥꯔꯤꯕꯨꯗꯤ ꯇꯝꯃꯤ꯫ ꯀꯦꯆꯨ ꯆꯤꯡꯂꯦꯝꯕꯒꯤ ꯅꯨꯡꯉꯥꯏꯕꯗ ꯌꯥꯎꯏ, ꯃꯣꯃꯣꯟ ꯅꯣꯛꯏ꯫ ꯑꯗꯨꯕꯨ ꯃꯥꯅ ꯍꯔꯥꯎꯔꯤꯕ ꯅꯨꯡꯉꯥꯏꯔꯤꯕ ꯃꯥꯒꯤ ꯃꯥꯏꯊꯣꯡꯗꯤ ꯊꯃꯣꯏꯗꯗꯤ ꯅꯨꯡꯉꯥꯏꯇ꯭ꯔꯤꯕꯅꯤ꯫ ꯃꯍꯥꯛꯇꯤ ꯃꯇꯝ ꯑꯌꯥꯝꯕꯗ ꯆꯤꯡꯂꯦꯝꯕꯒꯤ ꯃꯇꯨꯡ ꯏꯟꯅꯤꯡꯏ, ꯃꯥꯕꯨ ꯁꯦꯟꯅꯅꯤꯡꯏ꯫ ꯃꯁꯤꯗꯇ ꯀꯦꯆꯨꯅ ꯄꯦꯟꯖꯕꯅꯤ꯫ ꯑꯗꯨꯕꯨ ꯍꯟꯗꯛ ꯃꯔꯛ ꯆꯤꯡꯂꯦꯝꯕꯅ ꯇꯧꯔꯤꯕ ꯃꯑꯣꯡ ꯃꯇꯧ ꯑꯁꯤꯗ ꯀꯦꯆꯨ ꯊꯋꯥꯏ ꯈꯔ ꯅꯨꯡꯉꯥꯏꯇꯦ꯫ ꯆꯤꯡꯂꯦꯝꯕꯗꯤ ꯃꯥꯒꯤꯗꯤ ꯑꯣꯖꯥꯅꯤ꯫ ꯑꯗꯨꯕꯨ ꯀꯔꯤ ꯍꯥꯏꯔꯨꯅꯤ, ꯅꯨꯡꯉꯥꯏꯇꯕꯁꯤꯡ ꯊꯃꯣꯏꯗ ꯈꯥꯡꯖꯕ ꯇꯥꯕꯅꯤ꯫ ꯃꯁꯤꯗ ꯆꯤꯡꯂꯦꯝꯕꯅ ꯈꯪꯗꯕ ꯃꯅꯨꯡꯒꯤ ꯋꯥ ꯑꯃꯁꯨ ꯂꯩꯔꯤ꯫ ꯆꯤꯡꯂꯦꯝꯕꯅ ꯄ꯭ꯔꯣꯃꯤꯂꯥꯕꯨ ꯌꯥꯝꯅ ꯅꯨꯡꯁꯤ ꯍꯥꯏꯕꯁꯤ ꯀꯦꯆꯨꯅ ꯑꯍꯥꯟꯕ ꯅꯨꯃꯤꯠꯇꯨꯗ ꯈꯪꯈ꯭ꯔꯕꯅꯤ꯫ ꯆꯤꯡꯂꯦꯝꯕꯒꯤ ꯋꯥꯈꯜ ꯄꯨꯛꯅꯤꯡ ꯈꯨꯗꯤꯡꯃꯛ ꯀꯦꯆꯨꯅ ꯂꯣꯏꯅ ꯈꯪꯕꯗꯨꯅ ꯄ꯭ꯔꯣꯃꯤꯂꯥꯒꯤ ꯃꯁꯥꯗ ꯂꯩꯔꯝꯕ ꯑꯅꯥꯕ ꯐꯥꯎꯕ ꯀꯦꯆꯨꯅ ꯅꯨꯃꯤꯠꯇꯨꯗ ꯃꯥꯅ ꯐꯍꯟꯈꯤꯕꯅꯤ꯫ ꯃꯍꯥꯛꯅ ꯂꯣꯟꯅ ꯃꯍꯩ ꯑꯃ ꯊꯥꯖꯤꯟꯈꯤꯕꯅꯤ꯫ ꯃꯁꯤ ꯈꯨꯗꯤꯡꯃꯛ ꯆꯤꯡꯂꯦꯝꯕꯅ ꯈꯪꯕ ꯅꯠꯇꯦ, ꯑꯗꯨꯒ ꯀꯦꯆꯨꯅꯁꯨ ꯆꯤꯡꯂꯦꯝꯕꯗ ꯍꯥꯏꯗꯣꯛꯇꯦ꯫ ꯃꯁꯤꯗꯒꯤ ꯄ꯭ꯔꯣꯃꯤꯂꯥ ꯃꯁꯥ ꯅꯨꯡꯉꯥꯏꯔꯝꯗꯕ ꯀꯌꯥꯗꯣ ꯍꯦꯟꯅ ꯅꯨꯡꯉꯥꯏꯔꯛꯄꯅꯤ꯫ ꯃꯈꯣꯏ ꯑꯅꯤꯒꯤ ꯅꯨꯡꯁꯤꯅꯕ ꯀꯣꯏꯅꯕꯗ ꯀꯦꯆꯨꯅ ꯆꯥꯎꯅ ꯃꯇꯦꯡ ꯄꯥꯡꯈꯤ꯫ ꯑꯗꯨꯕꯨ ꯍꯧꯖꯤꯛꯇꯤ ꯄ꯭ꯔꯣꯃꯤꯂꯥ ꯎꯅꯕ ꯆꯠꯄꯕꯨ ꯑꯣꯏꯔꯣ, ꯑꯇꯣꯞꯄ ꯊꯕꯛ ꯑꯃ ꯆꯠꯄꯕꯨ ꯑꯣꯏꯔꯣ, ꯆꯤꯡꯂꯦꯝꯕꯅ ꯀꯦꯆꯨꯕꯨ ꯁꯨꯡꯄꯨ ꯄꯨꯗ꯭ꯔꯦ꯫ ꯎꯄꯨꯗꯨꯒꯤ ꯃꯅꯨꯡꯗ ꯑꯗꯨꯝ ꯊꯝꯂꯝꯃꯤ꯫ ꯀꯦꯆꯨꯅꯗꯤ ꯃꯥꯕꯨ ꯁꯦꯟꯅꯕ ꯄꯥꯝꯃꯤ, ꯑꯗꯨꯕꯨ ꯆꯤꯡꯂꯦꯝꯕꯅ ꯃꯁꯥꯗ ꯅꯥꯄꯜ ꯈꯔ ꯌꯥꯎꯈꯤꯕꯗꯨꯅ ꯀꯦꯆꯨꯕꯨ ꯃꯥꯅ ꯇꯣꯏꯅ ꯄꯨꯗ꯭ꯔꯦ꯫ ꯄꯨꯔꯕꯁꯨ ꯅꯣꯡ ꯐꯥꯗꯣꯛ ꯃꯉꯥꯏ꯫ ꯆꯤꯡꯂꯦꯝꯕ ꯍꯩꯁꯤꯡꯁꯨ ꯌꯥꯝꯅ ꯁꯥꯈꯤ꯫ ꯃꯤꯑꯣꯏꯕ ꯍꯥꯏꯕꯁꯦ ꯈꯪꯕ ꯍꯩꯕ ꯌꯥꯝ ꯍꯦꯜꯂꯛꯂꯕ, ꯃꯍꯥꯛꯅ ꯅꯨꯡꯉꯥꯏꯔꯛꯄ ꯇꯥꯔꯕꯗꯤ ꯁꯦꯝꯕꯤꯔꯛꯄ ꯐꯥꯎꯕ ꯀꯥꯎꯏ ꯍꯥꯏꯕꯒꯤ ꯆꯠꯅꯕꯤ ꯑꯃ ꯂꯩꯕꯗꯣ ꯆꯤꯡꯂꯦꯝꯕꯒꯤ ꯃꯄꯨꯟꯁꯤꯗꯁꯨ ꯑꯣꯏꯔꯛꯄ꯭ꯔꯥ ꯈꯪꯗꯦ꯫ ꯇꯨꯏꯁꯟ ꯃꯐꯝꯁꯨ ꯑꯇꯣꯞꯄ ꯑꯅꯧ ꯑꯅꯧꯕ ꯀꯌꯥ ꯑꯃꯁꯨ ꯌꯥꯎꯁꯤꯜꯂꯤ꯫ ꯃꯥꯅ ꯌꯥꯎꯔꯤꯕꯁꯦ ꯑꯇꯩ ꯑꯃꯠꯇꯒꯤ ꯅꯠꯇꯦ, ꯑꯣꯖꯥꯁꯤꯡ ꯑꯃꯗꯤ ꯁꯥꯇ꯭ꯔꯁꯤꯡꯒꯤ ꯃꯥꯡꯗ ꯃꯥꯅ ꯅꯥꯄꯜ ꯀꯥꯅ ꯍꯩꯕꯗꯨ ꯎꯅꯤꯡꯕꯒꯤꯅꯤ꯫ ꯆꯠꯂꯤꯕ ꯈꯨꯗꯤꯡꯃꯛ ꯀꯦꯆꯨꯗ ꯀꯔꯤꯃꯠꯇ ꯈꯪꯍꯜꯂꯝꯗꯦ, ꯍꯥꯏꯔꯝꯗꯦ꯫ ꯇꯨꯏꯁꯟ ꯆꯠꯂꯤꯕꯅꯤꯗꯤ ꯍꯥꯏ꯫ ꯉꯁꯤꯅ ꯑꯃ ꯁꯤꯜꯂꯒ ꯆꯠꯀꯅꯤ, ꯍꯌꯦꯡꯅ ꯑꯃ ꯁꯤꯜꯂꯒ ꯆꯠꯀꯅꯤ꯫ ꯃꯥꯅ ꯀꯦꯆꯨꯒ ꯋꯥꯔꯤ ꯁꯥꯔꯤꯕ ꯍꯥꯏꯕꯕꯨ ꯃꯥꯅ ꯊꯕꯛ ꯍꯥꯡꯕ ꯃꯇꯝꯗ ꯉꯥꯏꯍꯥꯛꯇꯪ ꯎꯄꯨꯗꯨꯒꯤ ꯃꯅꯨꯡꯗ ꯀꯧꯊꯣꯛꯄꯁꯤ ꯅꯠꯇꯅ ꯑꯇꯩ ꯀꯔꯤꯃꯠꯇ ꯇꯧꯗꯦ꯫ ꯑꯗꯨꯕꯨ ꯅꯣꯡꯃꯒꯤ ꯅꯨꯃꯤꯠꯅꯤ꯫ ꯃꯤꯑꯣꯏꯕꯅ ꯅꯥꯄꯜ ꯐꯅ ꯌꯥꯝꯅ ꯀꯥꯕ ꯇꯥꯔꯕꯗꯤ ꯅꯣꯡꯃꯗꯤ ꯑꯩꯒꯤ ꯅꯥꯄꯜ ꯑꯁꯦ ꯊꯨꯗꯦꯛꯄꯤꯅꯕ ꯀꯅꯥꯅꯣꯃ ꯂꯥꯛꯏ ꯍꯥꯏꯕꯗꯨꯅꯤ꯫ ꯃꯍꯥꯛꯅ ꯑꯅꯧꯕ ꯇꯨꯏꯁꯟ ꯃꯐꯝ ꯑꯃ ꯌꯥꯎꯕ ꯃꯇꯝꯗꯅꯤ ꯅꯤꯡꯊꯦꯝ ꯑꯍꯥꯟꯕ ꯑꯣꯏꯅ ꯆꯤꯡꯂꯦꯝꯕꯒ ꯊꯦꯡꯅꯈꯤꯕ꯫ ꯅꯤꯡꯊꯦꯝꯁꯨ ꯌꯥꯝꯅ ꯍꯩꯕ ꯁꯥꯇ꯭ꯔꯅꯤ꯫ ꯅꯤꯡꯊꯦꯝꯗꯤ ꯑꯁꯦꯡꯕꯒꯤꯗꯤ ꯀ꯭ꯂꯥꯁ 9 ꯀꯥꯕꯅꯤ꯫ ꯑꯗꯨꯕꯨ ꯀ꯭ꯂꯥꯁ 9 ꯀꯥꯔꯤꯕ ꯃꯥꯅ ꯀ꯭ꯂꯥꯁ 10ꯒꯤ ꯇꯨꯏꯁꯟ ꯇꯝꯐꯝꯗ ꯌꯥꯎꯕ ꯂꯥꯛꯏ꯫ ꯃꯁꯤꯒꯤ ꯇꯨꯏꯁꯟꯁꯤꯃꯗꯤ ꯅꯤꯡꯊꯦꯝꯅ ꯍꯥꯟꯅ ꯌꯥꯎꯔꯝꯕꯅꯤ꯫ ꯆꯤꯡꯂꯦꯝꯕꯅ ꯃꯥꯒꯤ ꯃꯍꯩꯁꯤꯡ ꯆꯥꯡ ꯌꯦꯡꯅꯤꯡꯕꯗꯒꯤ ꯅꯧꯅ ꯌꯥꯎꯁꯤꯜꯂꯛꯄ ꯇꯨꯏꯁꯟꯅꯤ꯫ ꯇꯨꯏꯁꯟꯗꯨꯒꯤ ꯅꯨꯃꯤꯠ ꯅꯤꯅꯤ ꯁꯨꯕ ꯃꯇꯝꯗ ꯑꯣꯖꯥꯅ ꯅꯤꯡꯊꯦꯝ ꯑꯁꯤ ꯈꯔ ꯍꯩ ꯈꯪꯕꯅꯤꯅ ꯋꯥꯍꯪ ꯑꯌꯥꯝꯕ ꯃꯉꯣꯟꯗ ꯍꯪꯉꯤ꯫ ꯃꯥꯅ ꯈꯨꯝꯃꯤ꯫ ꯑꯗꯨꯕꯨ ꯆꯤꯡꯂꯦꯝꯕꯁꯨ ꯃꯥꯒꯤ ꯃꯍꯩ ꯑꯁꯤ ꯎꯠꯊꯣꯛꯅꯤꯡꯕꯅ ꯅꯤꯅꯤ ꯁꯨꯕ ꯅꯨꯃꯤꯠꯇꯨꯗ ꯃꯥꯅꯁꯨ ꯋꯥꯍꯪ ꯈꯔꯒꯤ ꯄꯥꯎꯈꯨꯝ ꯄꯤꯈꯤ꯫ ꯄꯥꯎꯈꯨꯝ ꯄꯤꯕ ꯊꯨꯕ ꯇꯥꯅꯈꯤ꯫ ꯃꯁꯤꯗꯒꯤ ꯅꯤꯡꯊꯦꯝꯁꯨ ꯅꯨꯄꯥ ꯑꯃꯅ ꯄꯥꯎꯈꯨꯝ ꯍꯦꯟꯅ ꯊꯨꯅ ꯄꯤꯔꯛꯂꯦ ꯍꯥꯏꯗꯨꯅ ꯃꯥꯅ ꯂꯦꯞꯈꯠꯇꯨꯅ ꯃꯥꯅ ꯍꯥꯟꯅ ꯈꯨꯝꯅꯕ ꯍꯣꯠꯅꯩ꯫ ꯆꯤꯡꯂꯦꯝꯕꯁꯨ ꯃꯥꯅ ꯍꯦꯟꯅ ꯈꯨꯝꯅꯕ ꯍꯣꯠꯅꯩ꯫ ꯃꯁꯤꯗꯒꯤ ꯃꯈꯣꯏ ꯑꯅꯤꯒꯤ ꯕꯗꯪ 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 ꯈꯨꯝꯅꯕꯁꯦ ꯃꯩ ꯍꯧꯕꯅꯤ꯫ ꯑꯣꯖꯥ ꯉꯛꯄꯅ ꯀꯩꯅꯣꯝꯃ ꯇꯧꯏ꯫ ꯑꯅꯧꯕ ꯂꯥꯛꯂꯤꯕ ꯁꯥꯇ꯭ꯔꯁꯤ ꯀꯔꯝꯕꯅꯣ ꯁꯤꯕꯨ ꯍꯥꯏꯗꯨꯅ ꯈꯜꯂꯤ꯫ ꯑꯗꯨꯒ ꯁꯥꯇ꯭ꯔ ꯀꯌꯥ ꯑꯃꯅꯁꯨ ꯃꯈꯣꯏ ꯑꯅꯤꯒꯤ ꯃꯇꯧ ꯑꯁꯤꯗ ꯉꯛꯏ꯫ ꯍꯥꯟꯅꯗꯤ ꯅꯤꯡꯊꯦꯝꯅ ꯒ꯭ꯔꯦꯠ ꯑꯣꯏꯔꯝꯕꯅꯤ, ꯑꯗꯨꯕꯨ ꯆꯤꯡꯂꯦꯝꯕꯅ ꯅꯩꯁꯤꯜꯂꯛꯄꯁꯤꯗ ꯅꯤꯡꯊꯦꯝꯁꯨ ꯉꯛꯄꯅ ꯀꯩꯅꯣꯝꯃ ꯇꯧꯈꯤ꯫ ꯑꯗꯨꯕꯨ ꯅꯤꯡꯊꯦꯝ ꯃꯉꯣꯟꯗꯒꯤ ꯃꯤꯅ ꯍꯦꯟꯕ ꯌꯥꯗꯕ ꯁꯥꯇ꯭ꯔꯅꯤ꯫ ꯅꯨꯃꯤꯠꯁꯤꯗ ꯅꯤꯡꯊꯦꯝ ꯊꯋꯥꯏ ꯆꯥꯛꯅ ꯂꯥꯛꯏ꯫ ꯆꯥꯛ ꯐꯥꯎꯕ ꯆꯥꯗꯦ꯫ ꯃꯥꯅ ꯆꯥꯛ ꯆꯥꯗꯕ ꯋꯥꯈꯜ ꯅꯨꯡꯉꯥꯏꯇꯕꯁꯤꯗ ꯃꯄꯨꯅ ꯃꯉꯣꯟꯗ "ꯀꯩꯗꯧꯔꯒꯦ?" ꯍꯥꯏꯗꯨꯅ ꯍꯪꯉꯤ꯫ ꯃꯄꯨꯅ ꯃꯥꯁꯤ ꯌꯥꯝꯅ ꯂꯨꯅ ꯇꯧꯏ꯫ ꯅꯤꯡꯊꯦꯝꯒꯤꯗꯃꯛ ꯃꯄꯨꯅ ꯈꯨꯗꯤꯡꯃꯛ ꯄꯨꯟꯅ ꯍꯣꯠꯅꯩ꯫ ꯃꯃꯥ ꯃꯄꯥꯗꯤ ꯃꯥꯒꯤꯗꯃꯛꯇ ꯀꯌꯥꯕꯨ ꯌꯦꯡꯗꯦ꯫ ꯅꯤꯡꯊꯦꯝꯅ ꯊꯋꯥꯏ ꯅꯨꯡꯉꯥꯏꯇꯅ ꯇꯝꯃꯤ, "ꯑꯩ ꯇꯨꯏꯁꯟ ꯆꯠꯂꯔꯣꯏ꯫" ꯃꯄꯨꯅ ꯀꯔꯤꯒꯤꯅꯣ ꯍꯪꯉꯤ꯫ ꯅꯤꯡꯊꯦꯝꯅ, "ꯑꯩꯈꯣꯏ ꯇꯨꯏꯁꯟ ꯃꯐꯝꯗ ꯑꯩꯉꯣꯟꯗꯒꯤ ꯍꯦꯟꯅ ꯍꯩꯕ ꯁꯥꯇ꯭ꯔ ꯑꯃ ꯂꯥꯛꯑꯦ꯫ ꯑꯩ ꯃꯥꯒꯤ ꯃꯥꯡꯗ ꯏꯀꯥꯏ꯫ ꯍꯥꯟꯅꯗꯤ ꯑꯩꯅ ꯍꯦꯟꯅ ꯍꯩ ꯍꯥꯏꯅ ꯂꯩꯔꯝꯕꯅꯤ꯫ ꯑꯗꯨꯕꯨ ꯉꯁꯤ ꯅꯣꯡ ꯅꯤꯅꯤ ꯑꯁꯦ ꯃꯥꯅ ꯑꯩꯕꯨ ꯃꯥꯏꯊꯤꯕ ꯄꯤꯈ꯭ꯔꯦ꯫ ꯑꯩ ꯌꯥꯝ ꯅꯨꯡꯉꯥꯏꯇꯦ꯫" ꯃꯄꯨꯗꯣ ꯋꯥꯗꯨ ꯇꯥꯕ ꯃꯇꯝꯗ, "ꯀꯅꯥ ꯁꯥꯇ꯭ꯔꯅꯣꯅꯦ ꯅꯪꯉꯣꯟꯗꯒꯤ ꯍꯦꯜꯂꯤꯕꯗꯨꯕꯣ? ꯑꯅꯧꯕꯔꯥ? ꯃꯃꯤꯡꯗꯤ ꯈꯪꯕ꯭ꯔꯥꯅꯦ?" ꯅꯤꯡꯊꯦꯝꯅ ꯇꯞꯅ ꯈꯨꯝꯃꯤ, "ꯑꯅꯧꯕꯅꯤ꯫ ꯆꯤꯡꯂꯦꯝꯕ ꯀꯧꯏ꯫" ꯃꯄꯨꯅ, "ꯑꯣ, ꯆꯤꯡꯂꯦꯝꯕ ꯍꯥꯏꯕ? ꯍꯦ, ꯏꯁꯨ ꯅꯨꯄꯥ, ꯀꯔꯤꯒꯤ ꯋꯥꯔꯤ? ꯅꯪꯉꯣꯟꯗꯒꯤ ꯍꯩꯕ ꯀꯅꯥꯁꯨ ꯊꯣꯛꯄ ꯌꯥꯔꯣꯏꯅꯦ꯫ ꯅꯨꯄꯥ ꯃꯆꯥꯗꯣ ꯅꯪꯒ ꯃꯔꯨꯞ ꯁꯥꯟꯅꯧ꯫ ꯑꯗꯨꯒ ꯅꯣꯡꯃ ꯅꯪ ꯄꯨꯔꯛꯑꯣ꯫ ꯑꯩꯅ ꯀꯔꯤꯒꯨꯝꯕ ꯑꯃ ꯇꯧꯕꯤꯅꯤꯅꯦ꯫ ꯁꯦ, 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 ꯆꯥꯛ ꯆꯥꯁꯤꯜꯂꯨ꯫ ꯀꯔꯤꯃꯠꯇ ꯋꯥꯅꯨꯅꯦ꯫ ꯅꯪꯒꯤꯗꯃꯛꯇ ꯂꯩꯀꯥꯏ ꯑꯁꯤꯒꯤ ꯃꯤꯄꯨꯝ ꯈꯨꯗꯤꯡꯃꯛꯅ ꯈꯪꯅꯔꯕ ꯂꯝꯗꯝ ꯑꯁꯤꯗ ꯁꯦꯠ ꯀꯥꯏꯅ ꯐꯥꯎꯔꯤꯕ ꯅꯄꯨ ꯃꯥꯏꯕ ꯑꯩ ꯂꯩꯔꯤꯉꯩꯗ ꯅꯪꯅ ꯀꯔꯤꯒꯤ ꯋꯥꯒꯅꯤ? ꯅꯨꯄꯥ ꯃꯆꯥ ꯑꯗꯣ ꯑꯩꯒ ꯑꯃꯨꯛꯇꯪ ꯈꯪꯅꯍꯜꯂꯨ꯫ ꯑꯩꯒꯤ ꯅꯥꯛꯇ ꯄꯨꯔꯛꯎꯅꯦ꯫" ꯋꯥꯍꯩꯁꯤ ꯍꯥꯏꯗꯨꯅ ꯃꯁꯨ ꯅꯨꯄꯥꯕꯨ ꯊꯦꯝꯃꯤ꯫ ꯃꯁꯤꯗꯒꯤ ꯅꯤꯡꯊꯦꯝꯅ ꯆꯤꯡꯂꯦꯝꯕꯕꯨ ꯂꯣꯏꯅꯅꯕ ꯇꯤꯟꯅꯅꯕ ꯍꯣꯠꯅꯈꯤ꯫ ꯀꯔꯤꯕꯨ ꯊꯣꯛꯀꯗꯧꯔꯤ? ꯀꯦꯆꯨꯕꯨ ꯃꯥꯅ ꯃꯐꯝ ꯈꯨꯗꯤꯡꯃꯛꯇ ꯄꯨꯔꯝꯕ ꯇꯥꯔꯕ, ꯀꯦꯆꯨꯅ ꯃꯥꯒꯤꯗꯃꯛ ꯄꯨꯟꯅ ꯇꯧꯕꯤꯔꯝꯒꯅꯤ, ꯉꯥꯛꯊꯣꯛꯄꯤꯔꯝꯒꯅꯤ꯫ ꯑꯗꯨꯕꯨ ꯃꯁꯥꯗ ꯅꯥꯄꯜ ꯍꯦꯟꯈꯤꯕꯅ ꯅꯥꯄꯜ ꯀꯥꯈꯤꯕ ꯆꯤꯡꯂꯦꯝꯕ ꯀꯦꯆꯨꯕꯨ ꯃꯥꯅ ꯄꯨꯔꯨꯗꯕꯗꯨꯅ ꯑꯔꯣꯟꯕ ꯂꯥꯂꯣꯡ ꯑꯃ ꯅꯤꯡꯊꯦꯝꯅ ꯁꯤꯟꯈ꯭ꯔꯦ꯫ ꯃꯊꯪꯒꯤ ꯅꯨꯃꯤꯠꯀꯤ ꯇꯨꯏꯁꯟ ꯂꯥꯛꯅꯕ ꯃꯇꯝꯅꯤ꯫ ꯅꯤꯡꯊꯦꯝꯗꯤ ꯈꯔ ꯉꯟꯅ ꯆꯤꯡꯂꯦꯝꯕ ꯂꯥꯛꯄ ꯉꯥꯏꯈꯤ꯫ ꯅꯨꯃꯤꯠꯁꯤꯁꯨ ꯆꯤꯡꯂꯦꯝꯕ ꯀꯝꯗꯧꯔꯤ? ꯃꯥꯒꯤ ꯀꯦꯆꯨ ꯄꯨꯔꯒ ꯆꯠꯇꯦ꯫ ꯀꯦꯆꯨꯅꯗꯤ ꯃꯥꯁꯨ ꯃꯇꯨꯡ ꯏꯜꯂꯛꯀꯦ ꯍꯥꯏꯗꯨꯅ ꯌꯥꯝꯅ ꯇꯣꯏꯅ ꯆꯤꯡꯂꯦꯝꯕꯗ ꯉꯪꯉꯤ, ꯑꯗꯨꯕꯨ ꯌꯥꯗꯦ꯫ ꯆꯤꯡꯂꯦꯝꯕꯅ "ꯅꯪ ꯂꯩꯍꯧ, ꯅꯪ ꯂꯥꯛꯀꯅꯨ" ꯍꯥꯏꯗꯨꯅ ꯊꯜꯂꯝꯃꯤ꯫ ꯅꯨꯃꯤꯠ ꯑꯁꯤꯗ ꯆꯤꯡꯂꯦꯝꯕ ꯂꯥꯛꯄ ꯃꯇꯝꯗ ꯅꯤꯡꯊꯦꯝꯅ ꯃꯥꯕꯨ ꯉꯥꯏꯗꯨꯅ ꯃꯈꯣꯏ ꯑꯅꯤ ꯃꯁꯛ ꯈꯪꯅꯁꯤ ꯍꯥꯏꯗꯨꯅ ꯈꯪꯅꯩ꯫ ꯆꯤꯡꯂꯦꯝꯕꯗꯤ ꯌꯥꯝꯅ ꯆꯝꯃꯤ, ꯅꯤꯡꯊꯦꯝꯅ ꯇꯧꯔꯤꯕ ꯑꯔꯣꯟꯕ ꯊꯧꯔꯥꯡ ꯈꯨꯗꯤꯡꯃꯛ ꯀꯔꯤꯃꯠꯇ ꯈꯪꯗꯦ꯫ ꯑꯁꯨꯝꯅ ꯃꯈꯣꯏ ꯑꯅꯤ ꯑꯆꯦꯠꯄ ꯃꯔꯨꯞ ꯑꯃ ꯑꯣꯏꯅꯕ ꯅꯤꯡꯊꯦꯝꯅ ꯌꯥꯝꯅ ꯇꯣꯏꯅ ꯊꯧꯔꯥꯡ ꯁꯤꯟꯈꯤ꯫ ꯇꯨꯏꯁꯟ ꯂꯣꯏꯔꯕꯁꯨ ꯅꯤꯡꯊꯦꯝꯅ ꯈꯪꯅꯤꯡꯕ ꯀꯌꯥ ꯑꯃ ꯍꯪꯕ ꯁꯥꯗꯨꯅ ꯆꯤꯡꯂꯦꯝꯕꯗ ꯍꯪꯉꯤ, ꯂꯧꯊꯣꯛꯏ꯫ ꯂꯥꯏꯔꯤꯛ ꯄꯥꯕꯒꯤ ꯃꯇꯝ, ꯀꯔꯝꯕ ꯀꯥꯟꯗ ꯇꯨꯝꯕ, ꯅꯣꯡꯃꯗ ꯄꯨꯡ ꯀꯌꯥ ꯂꯥꯏꯔꯤꯛ ꯄꯥꯕ ꯍꯥꯏꯗꯨꯅ ꯃꯥꯅ ꯀꯨꯞꯅ ꯍꯪꯉꯤ꯫ ꯆꯤꯡꯂꯦꯝꯕꯁꯨ ꯃꯥꯅ ꯇꯧꯗ꯭ꯔꯕꯁꯨ ꯇꯧꯕ ꯁꯥꯗꯨꯅ ꯂꯥꯏꯔꯤꯛ ꯄꯥꯕꯒꯤ ꯃꯇꯝ, ꯑꯇꯩ ꯊꯕꯛꯁꯤꯡ ꯃꯥꯅ ꯄꯨꯟꯅ ꯇꯥꯛꯏ꯫ ꯑꯁꯨꯝꯅ ꯅꯤꯡꯊꯦꯝꯗꯤ ꯍꯦꯟꯅ ꯃꯥꯒ ꯀ꯭ꯂꯣꯁ ꯑꯣꯏꯅ ꯂꯣꯏꯅꯅꯤꯡꯕꯗꯨꯅ ꯆꯤꯡꯂꯦꯝꯕꯒꯤ ꯃꯌꯨꯝꯗ ꯐꯥꯎꯕ ꯃꯥ ꯂꯥꯛꯀꯦ ꯍꯥꯏꯔꯝꯃꯤ꯫ ꯆꯤꯡꯂꯦꯝꯕꯅ, "ꯑꯩꯒꯤ ꯌꯨꯝꯗꯤ ꯑꯁꯤꯗ ꯂꯩꯇꯦ, ꯑꯩꯗꯤ ꯚꯔꯥꯗ ꯂꯩꯕꯅꯤ" ꯍꯥꯏꯕꯗꯒꯤ, "ꯅꯪꯒꯤ ꯚꯔꯥꯒꯤ ꯂꯩꯐꯝꯗ ꯑꯩ ꯂꯥꯛꯀꯦ" ꯍꯥꯏꯗꯨꯅ ꯅꯤꯡꯊꯦꯝ ꯂꯥꯛꯏ꯫ ꯆꯤꯡꯂꯦꯝꯕꯁꯨ ꯌꯥꯝꯅ ꯆꯝꯅ ꯅꯤꯡꯊꯦꯝꯕꯨ ꯃꯥꯒꯤ ꯚꯔꯥꯒꯤ ꯂꯩꯐꯝꯗ ꯄꯨꯔꯛꯏ꯫ ꯃꯁꯤꯒꯤ ꯇꯥꯟꯖꯥ ꯃꯤꯀꯨꯞ ꯑꯁꯦ ꯀꯦꯆꯨꯗꯤ ꯎꯄꯨꯗꯨꯒꯤ ꯃꯅꯨꯡꯗ ꯌꯥꯎꯔꯤꯕꯅꯤ꯫ ꯃꯍꯥꯛ ꯊꯣꯔꯛꯇꯦ꯫ ꯅꯨꯃꯤꯠꯁꯤꯗ ꯆꯤꯡꯂꯦꯝꯕ ꯑꯃꯗꯤ ꯅꯤꯡꯊꯦꯝ ꯀꯔꯤꯒꯨꯝꯕ ꯈꯔ ꯆꯥꯃꯤꯟꯅꯁꯤ ꯍꯥꯏꯗꯨꯅ ꯃꯈꯣꯏꯅꯤ ꯆꯥꯃꯤꯟꯅꯩ꯫ ꯆꯤꯡꯂꯦꯝꯕꯁꯨ ꯃꯤꯀꯨꯞ ꯑꯁꯤ ꯐꯥꯎꯕ ꯀꯦꯆꯨ ꯀꯧꯊꯣꯛꯄ ꯀꯧꯕ ꯂꯩꯇꯦ꯫ ꯃꯥ ꯀꯦꯆꯨꯕꯨ ꯈꯔ ꯃꯤꯔꯥꯏꯕ꯭ꯔꯥ ꯀꯩꯅꯣꯝꯅꯤ ꯇꯧꯏ꯫ ꯆꯤꯡꯂꯦꯝꯕꯅ ꯅꯤꯡꯊꯦꯝꯕꯨ ꯃꯥꯒꯤ ꯀꯥꯗ ꯆꯪꯍꯟꯗꯦ, ꯑꯁꯣꯝ ꯅꯥꯀꯟꯒꯤ ꯑꯍꯥꯡꯕ ꯀꯥ ꯑꯗꯨꯗ ꯃꯈꯣꯏ ꯑꯅꯤ ꯄꯨꯟꯕꯅꯤ꯫ ꯀꯔꯤꯒꯨꯝꯕ ꯈꯔ ꯆꯥꯃꯤꯟꯅꯔꯤꯉꯩ ꯅꯤꯡꯊꯦꯝꯅꯁꯨ ꯆꯤꯡꯂꯦꯝꯕꯗ, "ꯑꯩꯈꯣꯏꯗꯁꯨ ꯅꯣꯡꯃ ꯂꯥꯛꯎ, ꯀꯔꯤꯒꯨꯝꯕ ꯈꯔ ꯆꯥꯃꯤꯟꯅꯁꯤ" ꯍꯥꯏꯔꯛꯏ꯫ ꯆꯤꯡꯂꯦꯝꯕꯅ, "ꯅꯈꯣꯏꯒꯤ ꯌꯨꯝꯗꯤ ꯈꯪꯗꯦ, ꯀꯗꯥꯏꯗꯅꯣ?" ꯍꯪꯉꯤ꯫ ꯅꯤꯡꯊꯦꯝꯅ, "ꯑꯩꯈꯣꯏꯒꯤꯗꯤ ꯌꯥꯝꯅ ꯂꯥꯞꯇꯦ, ꯑꯩ ꯇꯥꯛꯀꯦ, ꯅꯣꯡꯃ ꯇꯨꯏꯁꯟ ꯂꯣꯏꯔꯕ ꯇꯨꯡꯗ ꯑꯗꯨꯝ ꯆꯠꯃꯤꯟꯅꯁꯤ" ꯍꯥꯏꯔꯛꯏ꯫ ꯑꯁꯨꯝꯅ ꯌꯥꯈꯤ꯫ ꯀꯔꯤꯒꯨꯝꯕ ꯈꯔ ꯆꯥꯃꯤꯟꯅꯔꯕ ꯂꯣꯏꯔꯕ ꯇꯨꯡ ꯅꯤꯡꯊꯦꯝ ꯆꯠꯂꯒꯦ ꯍꯥꯏꯗꯨꯅ ꯆꯠꯈꯤ꯫ ꯅꯨꯃꯤꯠꯁꯤꯗ ꯃꯥꯅ ꯆꯤꯡꯂꯦꯝꯕꯒꯤ ꯑꯔꯣꯠ ꯑꯊꯨꯞ ꯐꯅꯌꯥꯝꯅ ꯈꯪꯈꯤ, ꯑꯗꯨꯕꯨ ꯀꯦꯆꯨ ꯂꯩ ꯍꯥꯏꯕꯗꯤ ꯅꯤꯡꯊꯦꯝꯅ ꯀꯩꯗꯧꯉꯩꯗ ꯈꯪꯗꯦ꯫ ꯅꯤꯡꯊꯦꯝ ꯆꯠꯈ꯭ꯔꯕ ꯇꯨꯡ ꯆꯤꯡꯂꯦꯝꯕꯅ ꯀꯦꯆꯨꯗꯨ ꯀꯧꯊꯣꯛꯀꯦ ꯍꯥꯏꯗꯨꯅ ꯎꯄꯨꯗꯨꯒꯤ ꯃꯅꯨꯡꯗꯒꯤ ꯃꯥꯅ ꯀꯦꯆꯨꯕꯨ ꯀꯧꯊꯣꯛꯏ꯫ ꯑꯗꯨꯕꯨ ꯀꯦꯆꯨ ꯊꯣꯔꯛꯎ ꯍꯥꯏꯕ ꯌꯥꯗ꯭ꯔꯦ꯫ ꯍꯟꯖꯤꯟ ꯍꯟꯖꯤꯟ ꯆꯤꯡꯂꯦꯝꯕꯅ ꯃꯥꯕꯨ ꯇꯣꯏꯅ ꯀꯧꯏ, ꯑꯗꯨꯕꯨ ꯀꯣꯟꯅꯊꯪꯗ ꯑꯗꯨꯝ ꯀꯧꯔꯛꯄꯗꯒꯤ ꯊꯣꯛꯂꯛꯇꯕ ꯌꯥꯗꯕꯗꯒꯤ ꯀꯦꯆꯨ ꯊꯣꯔꯛꯏ꯫ ꯀꯦꯆꯨꯒꯤ ꯃꯥꯏꯊꯣꯡ ꯏꯃꯛ ꯃꯛꯁꯤꯜꯂꯤ꯫ ꯃꯥ ꯋꯥꯈꯜ ꯌꯥꯝ ꯅꯨꯡꯉꯥꯏꯇ꯭ꯔꯕꯅꯤ꯫ ꯆꯤꯡꯂꯦꯝꯕꯅ, "ꯀꯩꯗꯧꯔꯒꯦ? ꯑꯩꯅ ꯀꯧꯕꯗ ꯊꯣꯛꯂꯛꯇ꯭ꯔꯤꯕꯗꯤ ꯀꯔꯤꯒꯤꯅꯣ?" ꯍꯪꯉꯤ꯫ ꯀꯦꯆꯨꯅ ꯇꯞꯅ ꯈꯨꯝꯃꯤ, "ꯑꯣꯖꯥ, ꯑꯩ ꯋꯥꯈꯜ ꯅꯨꯡꯉꯥꯏꯇꯦ꯫ ꯑꯣꯖꯥꯅ ꯑꯩꯕꯨ ꯍꯟꯗꯛ ꯃꯔꯛ ꯊꯧ ꯁꯥꯗꯦ ꯍꯥꯏꯕ ꯈꯪꯉꯤ꯫ ꯑꯣꯖꯥꯒꯤ ꯊꯕꯛ ꯊꯧꯔꯝ ꯆꯠꯄꯗ ꯑꯩꯕꯨ ꯄꯨꯗꯦ꯫ ꯑꯣꯖꯥ, ꯑꯣꯖꯥꯅꯗꯤ ꯑꯩꯕꯨ ꯇꯥꯏꯕꯪꯒꯤ ꯅꯨꯡꯉꯥꯏꯕ ꯀꯌꯥ ꯁꯤꯍꯟꯒꯅꯤ ꯍꯥꯏꯕꯗꯥꯏꯅꯦ? ꯑꯣꯖꯥꯒꯤꯗꯃꯛꯇ ꯑꯩꯅ ꯄꯥꯡꯊꯣꯛꯂꯤꯕ ꯊꯕꯛꯁꯤꯡ ꯑꯁꯤꯕꯨ ꯑꯣꯖꯥꯗ ꯅꯤꯡꯕ ꯊꯨꯡꯗꯕ ꯂꯩꯕ꯭ꯔꯥ? ꯀꯔꯤ ꯄꯦꯟꯗꯕ ꯂꯩꯕꯅꯣ? ꯑꯣꯖꯥꯅ ꯑꯩꯕꯨ ꯄꯨꯗ꯭ꯔꯤꯕ?" ꯀꯦꯆꯨꯒꯤ ꯋꯥꯈꯜ ꯅꯨꯡꯉꯥꯏꯇꯕ ꯃꯇꯧ ꯑꯗꯨꯗ ꯆꯤꯡꯂꯦꯝꯕꯅ ꯊꯦꯝꯃꯤ꯫ "ꯍꯦ, ꯑꯗꯨꯒꯤ ꯅꯠꯇꯦꯅꯦ꯫ ꯑꯩ ꯀꯔꯤꯒꯨꯝꯕ ꯊꯕꯛ ꯈꯔ ꯑꯗꯨꯝ ꯆꯤꯟꯕꯒꯤ ꯀꯧꯗꯕꯅꯤ꯫ ꯃꯇꯨꯡꯗꯗꯤ ꯅꯪ ꯄꯨꯔ ꯂꯣꯏꯔꯦ ꯀꯩꯅꯣ꯫ ꯑꯗꯣ ꯇꯨꯏꯁꯟ ꯆꯠꯄꯒꯨꯝꯕ ꯁ꯭ꯀꯨꯜ ꯆꯠꯄꯗ ꯅꯪ ꯄꯨꯕꯁꯦ ꯑꯗꯨꯝ ꯐꯔꯛ ꯇꯥꯏ ꯍꯥꯏꯗꯨꯅ ꯇꯧꯕꯅꯤ꯫ ꯅꯪꯗꯤ ꯌꯥꯎꯅꯒ ꯌꯥꯎꯔꯦ꯫ ꯑꯃꯗ ꯑꯃꯨꯛ ꯀꯦꯛ, ꯑꯃꯗ ꯑꯃꯨꯛ ꯀꯥꯛ꯫ ꯑꯗꯨꯅ ꯑꯩꯅ ꯁꯨꯝ ꯅꯨꯡꯉꯥꯏꯇꯕꯗꯒꯤ ꯄꯨꯗꯕꯅꯤ꯫" ꯀꯦꯆꯨꯅ, "ꯑꯣꯖꯥ, ꯑꯣꯖꯥꯅ ꯄꯥꯝꯗꯕ ꯊꯕꯛ ꯑꯩꯅ ꯇꯧꯗ꯭ꯔꯒ ꯂꯣꯏꯔꯦ꯫ ꯑꯩꯅ ꯑꯣꯖꯥꯕꯨ ꯁꯦꯟꯅꯕ, ꯑꯣꯖꯥꯒꯤ ꯇꯨꯡꯗ ꯑꯩꯅ ꯏꯟꯅꯕꯁꯦ ꯑꯣꯖꯥ ꯅꯨꯡꯉꯥꯏꯇꯕ ꯃꯥꯜꯂꯦ꯫ ꯑꯗꯨꯕꯨ ꯑꯣꯖꯥ, ꯆꯦꯛꯁꯤꯜꯂꯨ꯫ ꯑꯩꯗꯤ ꯑꯣꯖꯥꯅ ꯑꯩꯕꯨ ꯀꯧꯊꯣꯛꯄꯤꯕꯅꯤ, ꯑꯩꯕꯨ ꯂꯣꯏꯅꯕꯤꯕꯅꯤ꯫ ꯑꯣꯖꯥꯗ ꯑꯩꯅ ꯑꯍꯦꯟꯕ ꯋꯥ ꯉꯥꯡꯕꯒꯤ ꯊꯧꯅꯥꯁꯨ ꯂꯩꯇꯦ꯫ ꯑꯗꯨꯕꯨ ꯍꯟꯗꯛ ꯃꯔꯛ ꯑꯣꯖꯥꯅ ꯍꯣꯡꯂꯤꯕ ꯀꯌꯥꯁꯦ ꯑꯩ ꯌꯥꯝ ꯅꯨꯡꯉꯥꯏꯇꯦ꯫" ꯀꯦꯆꯨ ꯊꯋꯥꯏ ꯅꯨꯡꯉꯥꯏꯃꯟꯗꯕꯗꯒꯤ ꯑꯁꯨꯝꯅ ꯃꯥꯅ ꯆꯤꯡꯂꯦꯝꯕꯗ ꯍꯥꯏꯕꯅꯤ꯫ ꯅꯨꯃꯤꯠꯇꯨꯒꯤ ꯁ꯭ꯀꯨꯜ ꯆꯠꯄꯗꯁꯨ ꯀꯦꯆꯨ ꯂꯥꯛꯀꯦ ꯍꯥꯏ꯫ ꯆꯤꯡꯂꯦꯝꯕꯅ ꯁꯨꯡꯌꯥ ꯌꯥꯗ꯭ꯔꯦ꯫ ꯑꯗꯨꯕꯨ ꯉꯔꯪ ꯉꯔꯪ ꯉꯪꯕꯗꯒꯤ "ꯑꯩ ꯂꯥꯛꯇꯕ ꯌꯥꯔꯣꯏ, ꯑꯩ ꯂꯥꯛꯇꯕ ꯌꯥꯔꯣꯏ" ꯍꯥꯏꯕꯗꯒꯤ ꯎꯄꯥꯏ ꯂꯩꯇ ꯂꯩꯇ ꯀꯦꯆꯨꯕꯨ ꯆꯤꯡꯂꯦꯝꯕꯅ ꯄꯨꯗꯨꯅ ꯆꯠꯂꯦ꯫ ꯀꯦꯆꯨ ꯐꯅ ꯅꯨꯡꯉꯥꯏꯔꯝꯗꯕ ꯇꯥꯔꯕꯁꯨ ꯉꯁꯤꯗꯤ ꯋꯥꯈꯜ ꯀꯌꯥꯗ ꯅꯨꯡꯉꯥꯏꯔꯕ꯫ ꯃꯇꯝ ꯈꯔꯒꯤ ꯃꯇꯨꯡꯗ ꯆꯤꯡꯂꯦꯝꯕꯅ ꯉꯁꯤ ꯀꯦꯆꯨꯕꯨ ꯑꯃꯨꯛ ꯄꯨꯗꯨꯅ ꯆꯠꯂꯦ꯫ ꯀꯦꯆꯨꯗꯤ ꯑꯃꯨꯛꯇꯣꯏꯕ ꯍꯔꯥꯎꯈꯤꯕ ꯀꯌꯥꯁꯤꯅ ꯈꯥꯎꯗꯨꯒꯤ ꯃꯅꯨꯡꯗ ꯌꯥꯎꯔꯒ ꯃꯁꯥ ꯃꯇꯣꯝꯇ ꯕꯨ ꯍꯥꯏꯅ ꯑꯗꯨꯝ ꯂꯥꯛꯏ꯫ ꯆꯤꯡꯂꯦꯝꯕꯅ "ꯇꯨꯃꯤꯟ ꯂꯩꯌꯨ, ꯀꯩꯗꯧꯔꯒꯦ?" ꯍꯥꯏꯔꯤ꯫ ꯑꯗꯨꯕꯨ ꯀꯦꯆꯨꯗꯤ ꯅꯨꯡꯉꯥꯏꯈꯤꯕꯗꯨꯅ ꯑꯗꯨꯝ ꯂꯥꯛꯏ꯫ ꯑꯁꯨꯝꯅ ꯁ꯭ꯀꯨꯜ ꯌꯧꯔꯛꯂꯦ꯫ ꯁ꯭ꯀꯨꯜ ꯌꯧꯕꯒ ꯃꯥꯒꯤ ꯃꯥꯒꯤ ꯀ꯭ꯂꯥꯁꯇ ꯁꯥꯇ꯭ꯔ ꯁꯥꯇ꯭ꯔꯤꯁꯤꯡ ꯄꯨꯟꯅ ꯐꯝꯅꯩ꯫ ꯆꯤꯡꯂꯦꯝꯕ ꯑꯃꯗꯤ ꯄ꯭ꯔꯣꯃꯤꯂꯥ ꯂꯣꯟꯅ ꯂꯣꯟꯅ ꯂꯨꯝꯂ ꯂꯨꯝꯂ ꯌꯦꯡꯅꯩ꯫ ꯀꯦꯆꯨꯅ ꯃꯈꯣꯏ ꯑꯅꯤꯒꯤ ꯃꯇꯧ ꯑꯁꯤ ꯎꯔꯒ ꯐꯥꯟꯗꯨꯒꯤ ꯃꯊꯛ ꯅꯥꯀꯜ ꯑꯃꯗ ꯂꯦꯞꯂꯒ, "ꯏꯁ, ꯀꯦꯅꯔꯤꯁꯤ ꯌꯦꯡꯉꯨꯅꯦ꯫ ꯑꯣꯖꯥ, ꯑꯣꯖꯥ, ꯀꯣꯏꯅꯔꯤꯕꯣ?" ꯏꯄꯪ ꯄꯪꯅ ꯍꯥꯏꯔꯛꯏ꯫ ꯆꯤꯡꯂꯦꯝꯕꯅ, "ꯑꯁ, ꯇꯨꯃꯤꯟ ꯂꯩꯌꯨ ꯍꯥꯏꯗ꯭ꯔꯥ? ꯅꯪꯒꯤ ꯑꯗꯨꯒꯨꯝꯕ ꯅꯇꯧꯗꯨꯗꯅꯤ ꯑꯩꯅ ꯅꯪ ꯄꯨꯕ ꯇꯜꯂꯤꯁꯦ꯫" ꯀꯦꯆꯨ ꯋꯥꯍꯩꯗꯣ ꯍꯥꯏꯔꯛꯄꯗ ꯃꯁꯥ ꯃꯇꯣꯝꯇ ꯆꯤꯟ ꯃꯦꯜꯂꯤ꯫ ꯃꯔꯨ ꯀꯣꯛꯄ ꯏꯇꯦꯟ ꯇꯦꯟꯕ ꯁꯛꯇꯝ ꯑꯗꯨꯅ ꯃꯆꯤꯟꯒ ꯃꯦꯜꯂꯒ ꯃꯥꯅ ꯂꯩꯕ ꯃꯇꯧ ꯑꯁꯤꯗ ꯆꯤꯡꯂꯦꯝꯕ ꯅꯣꯛꯄ ꯊꯤꯡꯕ ꯉꯝꯃꯛꯇ꯭ꯔꯦ꯫ ꯃꯁꯥ ꯃꯇꯣꯝꯇ ꯈꯤ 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 ꯅꯣꯛꯑꯝꯕꯗꯒꯤ ꯀꯟꯅ ꯀꯟꯅ ꯅꯣꯛꯊꯣꯔꯛꯏ꯫ ꯇꯥꯟꯖꯥꯁꯤ ꯑꯣꯖꯥ ꯆꯪꯗ꯭ꯔꯤ꯫ ꯃꯇꯣꯝꯇ ꯅꯣꯛꯈꯠꯂꯛꯄꯁꯤꯗ ꯃꯌꯥꯝꯅ "ꯀꯩꯗꯧꯔꯦ, ꯀꯩꯗꯧꯔꯦ?" ꯍꯪꯉꯤ꯫ ꯆꯤꯡꯂꯦꯝꯕ ꯈꯨꯝꯗꯦ꯫ ꯃꯥꯒꯤ ꯈꯔ ꯅꯣꯛꯀꯟꯕ ꯊꯤꯡꯕ ꯉꯝꯗꯕ ꯃꯇꯧ ꯑꯁꯤꯗ ꯀꯦꯆꯨꯅ ꯃꯉꯣꯟꯗꯕꯨ ꯌꯦꯡꯗꯨꯅ ꯃꯤꯠꯆꯤꯕꯨ ꯈꯠꯆꯤꯟꯕꯅꯤ꯫ ꯖꯥꯠ ꯖꯥꯠꯀꯤ ꯃꯑꯣꯡ ꯃꯇꯧ ꯀꯌꯥ ꯑꯃ ꯇꯧꯁꯤꯜꯂꯛꯏ꯫ ꯆꯤꯡꯂꯦꯝꯕ ꯅꯣꯛꯄ ꯊꯤꯡꯕ ꯉꯝꯈꯠꯂꯛꯇꯕꯗꯒꯤ ꯃꯄꯥꯟꯂꯣꯝꯗ ꯆꯦꯟꯊꯣꯔꯛꯏ꯫ ꯑꯗꯨꯒ ꯃꯇꯣꯝꯇ ꯀꯅꯥ ꯑꯃꯠꯇ ꯂꯩꯇꯕ ꯑꯍꯥꯡꯕ ꯑꯃꯗ ꯀꯟꯅ ꯀꯟꯅ ꯍꯥ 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 ꯅꯣꯛꯇꯨꯅ ꯈꯥꯡꯉꯤ꯫ ꯑꯃꯨꯛꯁꯨ ꯁꯣꯜꯂꯤ, "ꯃꯁꯤꯒꯤꯁꯤꯕꯨ ꯀꯃꯥꯏꯅ ꯇꯧꯗꯣꯏꯅꯣ ꯑꯩꯕꯨ? ꯃꯥꯅ ꯑꯩꯕꯨ ꯉꯥꯛꯇ ꯇꯨꯃꯤꯟ ꯂꯩꯍꯟꯗ꯭ꯔꯕꯅꯤ꯫ ꯁꯛ ꯑꯁꯤꯒ꯫" ꯑꯁꯨꯝꯅ ꯍꯥꯏꯔꯒ ꯑꯃꯨꯛ ꯆꯠꯂꯛꯏ꯫ ꯀ꯭ꯂꯥꯁꯇ ꯐꯝꯂꯔꯦ꯫ ꯉꯁꯤꯗꯤ ꯏꯪꯂꯤꯁ ꯇꯥꯛꯄ ꯑꯣꯖꯥ ꯑꯗꯨ ꯆꯪꯂꯛꯂꯤ꯫ ꯃꯥꯅ ꯔꯣꯜ ꯀꯣꯜ ꯇꯧꯕ ꯂꯣꯏꯔꯦ꯫ ꯑꯗꯨꯒꯤ ꯃꯊꯪꯗ ꯄꯔꯥ ꯇꯥꯛꯅꯕ ꯊꯧꯔꯥꯡ ꯇꯧꯔꯤ꯫ ꯉꯁꯤꯗꯤ ꯕ꯭ꯂꯦꯛꯕꯣꯔꯗꯇ ꯀꯔꯤꯒꯨꯝꯕ ꯈꯔ ꯏꯗꯨꯅ ꯁꯥꯇ꯭ꯔꯁꯤꯡꯗ ꯑꯅꯧꯕ ꯃꯍꯥꯎ ꯑꯃꯁꯨ ꯄꯤꯅꯕ ꯑꯣꯖꯥꯁꯤꯅ ꯍꯣꯠꯅꯔꯤ꯫ ꯑꯗꯨꯕꯨ ꯆꯤꯡꯂꯦꯝꯕꯗꯗꯤ ꯃꯥꯅ ꯍꯪꯕ ꯇꯥꯛꯄꯁꯨ ꯀꯤꯔꯦ, ꯍꯥꯏꯕꯁꯨ ꯉꯝꯗ꯭ꯔꯦ꯫ ꯏꯕ ꯃꯇꯝꯗꯁꯨ ꯀꯔꯤ ꯁꯣꯏꯈꯤꯒꯗꯒꯦ, ꯀꯔꯤ ꯂꯥꯟꯒꯗꯒꯦ ꯍꯥꯏꯗꯨꯅ ꯌꯥꯝ ꯆꯦꯛꯁꯤꯟꯅ ꯑꯣꯖꯥ ꯑꯗꯨꯅ ꯏꯔꯤ꯫ ꯑꯣꯖꯥꯗꯨꯒꯤ ꯑꯀꯤꯕ ꯃꯇꯧ ꯀꯦꯆꯨꯅ ꯄꯨꯟꯅ ꯈꯪꯉꯤ꯫ ꯃꯇꯣꯝꯇ ꯃꯨꯟꯅ ꯌꯦꯡꯗꯨꯅ, "ꯃꯁꯤ ꯑꯣꯖꯥꯁꯤ ꯅꯠꯇ꯭ꯔꯅꯦ? ꯅꯍꯥꯟ ꯑꯍꯥꯟꯕ ꯅꯨꯃꯤꯠꯇ ꯌꯥꯝꯅ ꯑꯈꯪ ꯑꯍꯩ ꯁꯥꯕꯗꯨꯕꯣ?" ꯆꯤꯡꯂꯦꯝꯕꯅ ꯂꯣꯟꯅ, "ꯍꯦ, ꯀꯔꯟ ꯇꯧꯅꯨꯀꯣ, ꯇꯨꯃꯤꯟ ꯂꯩꯌꯨ꯫" ꯀꯦꯆꯨ ꯎꯝ ꯍꯥꯏꯗꯨꯅ ꯈꯨꯝꯂꯝꯃꯤ꯫ ꯑꯣꯖꯥꯗꯨꯅ ꯀꯔꯤꯒꯨꯝꯕ ꯈꯔ ꯏꯔꯛꯄꯗ ꯁꯥꯇ꯭ꯔꯁꯤꯡꯗ ꯁꯤꯜꯂꯣ ꯍꯥꯏꯔꯤꯉꯩ ꯀꯦꯆꯨꯗꯤ ꯑꯁꯨꯝ ꯅꯥꯀꯜ ꯑꯃꯗ ꯆꯠꯈ꯭ꯔꯦ꯫ ꯑꯗꯨꯒ ꯑꯣꯖꯥꯗꯨꯒꯤ ꯃꯅꯥꯛꯇ ꯂꯩꯔꯤꯕ ꯇꯦꯕꯜꯗꯨꯒꯤ ꯃꯊꯛꯇ ꯂꯦꯞꯇꯨꯅ ꯃꯥꯗꯤ ꯃꯈ꯭ꯋꯥꯡꯕꯨ ꯃꯦꯠꯇꯨꯅ ꯑꯣꯖꯥ ꯑꯗꯨꯕꯨ ꯃꯤꯠ ꯈꯥꯅ ꯃꯨꯟꯅ ꯌꯦꯡꯂꯒ ꯂꯩꯔꯝꯂꯦ꯫ ꯑꯣꯖꯥꯗꯨꯅ ꯏꯔꯤꯕ ꯀꯌꯥ ꯑꯗꯨꯁꯨ ꯊꯧ ꯏꯁꯥ ꯁꯥꯗ ꯆꯦꯞꯊ ꯆꯦꯞꯊ ꯑꯗꯨꯝ ꯌꯦꯡꯂꯒ ꯂꯩꯔꯤ꯫ ꯆꯤꯡꯂꯦꯝꯕ ꯑꯣꯟꯊꯣꯔꯛꯄ ꯃꯇꯝꯗ ꯇꯦꯕꯜꯗ ꯀꯦꯆꯨ ꯂꯩꯔꯝꯕꯗꯨ ꯎꯕꯗ ꯃꯥꯅ "ꯂꯥꯛꯑꯣ, ꯂꯥꯛꯑꯣ" ꯍꯥꯏꯗꯨꯅ ꯈꯨꯠ ꯀꯠꯇꯨꯅ ꯀꯧꯏ꯫ ꯀꯦꯆꯨꯅ ꯁꯨꯡꯌꯥ ꯌꯥꯗꯦ, "ꯑꯩ ꯂꯥꯛꯑꯣꯏ" ꯍꯥꯏꯔꯦ꯫ ꯆꯤꯡꯂꯦꯝꯕꯅ ꯁꯥꯎꯅ "ꯅꯪ ꯈꯔ ꯊꯨꯅ ꯂꯥꯛꯑꯣ" ꯍꯥꯏꯗꯨꯅ ꯍꯥꯏꯔꯦ꯫ ꯑꯗꯨꯕꯨ ꯁꯨꯡꯌꯥ ꯌꯥꯗꯕꯗꯒꯤ ꯉꯥꯏꯍꯥꯛꯇꯪꯒꯤ ꯃꯇꯨꯡꯗꯗꯤ ꯀꯩꯗꯧꯔꯤ? ꯅꯥꯀꯟꯗ ꯂꯩꯔꯝꯕ ꯆꯣꯛ ꯑꯃꯈꯛ ꯀꯦꯆꯨꯅ ꯂꯣꯟꯅ ꯂꯧꯈꯠꯂꯤ꯫ ꯑꯗꯨꯒ ꯆꯣꯛ ꯑꯗꯣ ꯃꯀꯨꯞ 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 ꯇꯥꯅ ꯊꯨꯒꯥꯏꯔꯝꯃꯤ꯫ ꯃꯁꯤꯗꯒꯤ ꯉꯥꯏꯍꯥꯛꯇꯪꯒꯤ ꯃꯇꯨꯡꯗꯗꯤ ꯆꯣꯛ ꯑꯗꯨ ꯃꯥꯅ ꯄꯥꯏꯈꯠꯇꯨꯅ ꯎꯐꯨꯜꯁꯤꯡ ꯑꯗꯣ ꯇꯞꯅ ꯇꯞꯅ ꯑꯣꯖꯥꯗꯨꯒꯤ ꯀꯔꯤꯒꯨꯝꯕ ꯈꯔ ꯏꯔꯤꯉꯩ ꯇꯥꯟꯖꯥ ꯑꯁꯤꯗ ꯑꯣꯖꯥꯗꯨꯒꯤ ꯃꯥꯏꯗ ꯃꯥꯅ ꯇꯞꯅ ꯇꯞꯅ ꯎꯐꯨꯜꯁꯤꯡ ꯑꯗꯣ ꯌꯦꯛꯄ ꯍꯧꯔꯛꯏ꯫ ꯑꯣꯖꯥ ꯑꯗꯨ ꯑꯁꯣꯝꯗ ꯃꯥꯏ ꯑꯣꯟꯊꯣꯔꯛꯇꯦ, ꯃꯥꯒꯤ ꯃꯥꯏꯗ ꯀꯔꯤꯒꯨꯝꯕ ꯑꯃ ꯊꯦꯡꯂꯛꯄꯒꯨꯝꯕ ꯑꯗꯨꯒꯨꯝꯕ ꯃꯇꯧ ꯑꯁꯤꯗ ꯍꯌꯤꯡ ꯇꯣꯡꯕ꯭ꯔꯥ ꯀꯔꯤꯒꯨꯝꯕ ꯈꯔ ꯈꯟꯗꯨꯅ ꯃꯥꯗꯤ ꯑꯣꯏꯒꯤ ꯃꯈꯨꯠ ꯑꯗꯨꯅ ꯑꯗꯨꯝ ꯅꯥꯟꯊꯣꯛꯆꯩ꯫ ꯅꯥꯟꯊꯣꯛꯂꯨꯕ ꯈꯨꯗꯤꯡꯒꯤ ꯍꯦꯟꯅ ꯋꯥꯎꯕ ꯍꯦꯟꯒꯠꯂꯛꯏ꯫ ꯃꯥꯒꯤ ꯃꯃꯥꯏꯒꯤ ꯁꯔꯨꯛ ꯑꯌꯥꯝꯕ ꯄꯨꯡꯉꯧ ꯉꯧꯔꯕꯅꯤ꯫ ꯀꯣꯟꯅꯊꯪꯗ ꯀꯦꯆꯨꯅ ꯌꯦꯛꯄ ꯌꯥꯕ ꯌꯦꯛꯂꯕ ꯇꯨꯡꯗꯗꯤ ꯑꯣꯖꯥ ꯑꯗꯨ ꯐꯖꯔꯦ꯫ ꯄꯨꯡꯉꯧ ꯉꯧꯈ꯭ꯔꯦ ꯃꯥꯒꯤ ꯃꯥꯏ ꯑꯗꯣ꯫ ꯑꯣꯖꯥꯗꯨꯅ ꯏꯕ ꯂꯣꯏꯔꯕ ꯇꯨꯡ, "ꯅꯈꯣꯏ ꯑꯁꯤ ꯒ꯭ꯌꯥꯟ ꯇꯥꯔꯕ꯭ꯔꯥ?" ꯍꯥꯏꯗꯨꯅ ꯃꯥꯒꯤ ꯃꯥꯏꯗꯨ ꯑꯣꯟꯊꯣꯔꯛꯏ꯫ ꯑꯣꯟꯊꯣꯔꯛꯄꯗ ꯃꯌꯥꯝ ꯑꯗꯨ ꯈꯪꯄ꯭ꯔꯦꯛ ꯈꯪꯅ ꯏꯃꯥꯅ ꯇꯨꯡꯍꯜꯂꯤ꯫ ꯑꯣꯖꯥꯗꯨꯅ, "ꯑꯦ, ꯀꯩꯗꯧꯔꯦ?" ꯃꯥꯗꯤ ꯈꯪꯗꯕꯗꯒꯤ ꯍꯪꯉꯤ꯫ ꯃꯥꯒꯤ ꯃꯥꯏ ꯑꯗꯨ ꯃꯃꯤꯠꯇ ꯃꯃꯤꯠ ꯐꯥꯠꯂꯦ ꯍꯥꯏꯕ ꯌꯥꯏ꯫ ꯑꯇꯩꯗꯤ ꯄꯨꯡꯉꯧ ꯉꯧꯈ꯭ꯔꯦ꯫ ꯃꯌꯥꯝ ꯑꯗꯨ ꯑꯃꯨꯛꯁꯨ ꯀꯟꯅ ꯀꯟꯅ ꯅꯣꯛꯏ꯫ ꯑꯣꯖꯥꯗꯨ ꯈꯪꯗꯕꯅꯤꯅ ꯀꯔꯤꯒꯤ ꯅꯣꯛꯂꯤꯕꯅꯣ, ꯀꯔꯤꯒꯤ ꯅꯣꯛꯂꯤꯕꯅꯣ ꯍꯪꯉꯤ꯫ ꯁꯥꯇ꯭ꯔ ꯑꯃꯁꯨ ꯑꯃꯁꯨ ꯀꯔꯤꯃꯠꯇ ꯄꯥꯎꯈꯨꯝ ꯄꯤꯗꯦ꯫ ꯃꯈꯣꯏ ꯃꯁꯦꯟ ꯁꯤꯊ ꯁꯤꯊ ꯄꯪꯅꯣꯛꯇ ꯅꯣꯛꯏ꯫ ꯀꯦꯆꯨꯅ ꯇꯦꯕꯜꯗꯨꯒꯤ ꯃꯊꯛꯇ ꯂꯦꯞꯂꯗꯨꯅ ꯃꯥꯁꯨ ꯅꯣꯟꯊꯗꯨꯅ ꯃꯕꯨꯛ ꯄꯥꯏꯗꯨꯅ ꯑꯣꯖꯥꯗꯨꯗ ꯃꯥꯅ ꯃꯈꯨꯠ ꯊꯤꯜꯂꯒ ꯅꯣꯛꯄꯁꯤ ꯎꯕꯗ ꯑꯁꯣꯝꯗ ꯆꯤꯡꯂꯦꯝꯕꯗꯤ ꯂꯩꯕ ꯉꯝꯗ꯭ꯔꯦ꯫ ꯃꯥꯒꯤ ꯃꯇꯧ ꯑꯁꯤꯗꯅꯤ ꯆꯤꯡꯂꯦꯝꯕꯅ ꯄꯪꯅꯣꯛꯇ ꯅꯣꯛꯂꯤꯕ꯫ ꯇꯦꯟꯅꯒ ꯇꯦꯜꯂꯦ꯫ ꯇꯁꯦꯡ ꯇꯁꯦꯡꯅ ꯎꯕꯗꯁꯨ ꯅꯣꯛꯅꯤꯡꯕ ꯌꯥꯝꯅ ꯐꯥꯎꯕ ꯁꯛꯇꯝꯅꯤ꯫ ꯆꯤꯡꯂꯦꯝꯕ ꯃꯌꯥꯝꯒꯤ ꯃꯔꯛꯇꯒꯤ ꯑꯃꯨꯛ ꯍꯦꯟꯅ ꯁꯤꯊ ꯁꯤꯊ ꯅꯣꯛꯈꯠꯂꯛꯏ꯫ ꯑꯣꯖꯥꯗꯨ ꯁꯥꯎꯔꯦ꯫ ꯁꯥꯎꯕꯗꯒꯤ ꯃꯥꯡꯇ ꯃꯥꯡꯗ ꯐꯝꯕ ꯁꯥꯇ꯭ꯔ ꯑꯃꯗ "ꯀꯔꯤꯒꯤ ꯅꯣꯛꯂꯤꯕꯅꯣ, ꯍꯧꯒꯠꯂꯣ" ꯍꯥꯏꯗꯨꯅ ꯁꯥꯇ꯭ꯔꯗꯨ ꯐꯨꯅꯕ ꯇꯧꯔꯛꯏ꯫ ꯃꯁꯤꯗ ꯁꯥꯇ꯭ꯔ ꯑꯗꯨꯅ ꯅꯣꯛꯄ ꯊꯤꯡꯕ ꯉꯝꯗꯅ ꯑꯣꯖꯥꯗ ꯍꯥꯏꯔꯛꯏ, "ꯑꯣꯖꯥ, ꯃꯤꯡꯁꯦꯜ ꯑꯃꯨꯛꯇ ꯌꯦꯡꯕꯤꯌꯨ, ꯃꯤꯡꯁꯦꯜꯗ, ꯃꯤꯡꯁꯦꯜꯗ ꯑꯃꯨꯛꯇ ꯌꯦꯡꯕꯤꯌꯨ ꯑꯣꯖꯥꯒꯤ ꯃꯥꯏꯗꯣ꯫" ꯋꯥꯍꯩꯗꯨ ꯍꯥꯏꯔꯛꯄꯗ ꯑꯣꯖꯥꯗꯨ ꯌꯥꯝꯅ ꯊꯨꯅ ꯆꯠꯈꯤ꯫ ꯑꯗꯨꯒ ꯑꯣꯖꯥꯁꯤꯡ ꯑꯇꯩ ꯂꯩꯔꯤꯕ ꯁ꯭ꯇꯥꯐ ꯔꯨꯝ ꯇꯥꯟꯅ ꯆꯪꯉꯤ꯫ ꯑꯣꯖꯥꯁꯤꯡ ꯑꯇꯩꯁꯨ ꯁ꯭ꯇꯥꯐ ꯔꯨꯝꯗ ꯀ꯭ꯂꯥꯁ ꯆꯪꯗꯕ ꯑꯣꯖꯥꯁꯤꯡ ꯌꯥꯎꯔꯤ꯫ ꯃꯈꯣꯏꯒꯤ ꯃꯅꯥꯛꯇ ꯆꯪꯁꯤꯜꯂꯛꯄ ꯃꯇꯝꯗ ꯑꯣꯖꯥ ꯑꯗꯨꯒꯤ ꯃꯇꯧ ꯑꯗꯨ ꯎꯕꯗ ꯃꯈꯣꯏꯁꯨ ꯄꯪꯅꯣꯛꯇ ꯅꯣꯛꯏ꯫ ꯃꯥꯅ ꯌꯥꯝꯅ ꯊꯨꯅ ꯃꯤꯡꯁꯦꯟꯗ ꯌꯦꯡꯉꯤ꯫ ꯃꯤꯡꯁꯦꯟꯗ ꯌꯦꯡꯕꯗ ꯃꯥꯒꯤ ꯃꯃꯥꯏꯁꯤ ꯄꯨꯡꯉꯧ ꯉꯧꯔꯝꯕꯁꯤ ꯎꯕꯗ ꯃꯥꯁꯨ ꯉꯛꯏ꯫ ꯃꯁꯥ ꯃꯇꯣꯝꯇ ꯃꯤꯡꯁꯦꯟꯗ ꯌꯦꯡꯂꯝꯕꯗꯒꯤ ꯈꯪꯗꯨꯅ ꯄꯥꯏꯊꯣꯔꯛꯏ꯫ "ꯑꯦ, ꯑꯁꯤꯗꯤ ꯀꯔꯝꯅ? ꯑꯁꯤꯗꯤ ꯀꯔꯝꯅ?" ꯑꯣꯖꯥ ꯑꯇꯩꯅꯁꯨ, "ꯀꯩꯅꯣ ꯑꯣꯖꯥ ꯇꯧꯕꯤꯔꯤꯗꯨꯕꯣ? ꯃꯥꯏꯗꯨꯕꯨ ꯀꯩꯅꯣꯗꯨꯕꯣ?" ꯃꯥꯁꯨ ꯀꯔꯤꯃꯠꯇ ꯒ꯭ꯌꯥꯟ ꯇꯥꯗ꯭ꯔꯕꯅꯤ꯫ "ꯑꯦ, ꯑꯩ ꯈꯪꯗꯦꯕꯣ꯫ ꯁꯤꯕꯨ ꯀꯃꯥꯏꯅ?" ꯃꯇꯣꯝꯇ ꯁꯣꯜꯂꯤ꯫ ꯀ꯭ꯂꯥꯁ 10ꯒꯤ ꯀꯥ ꯑꯗꯨ ꯃꯌꯥꯝ ꯑꯗꯨ ꯅꯣꯛꯄꯅ ꯀꯩꯅꯣꯝꯃ ꯇꯧꯔꯦ꯫ ꯑꯁꯨꯝꯅ ꯀꯦꯆꯨ ꯉꯥꯏꯍꯥꯛꯇꯪꯒꯤ ꯃꯇꯨꯡꯗ ꯆꯤꯡꯂꯦꯝꯕꯒꯤ ꯃꯅꯥꯛꯇ ꯑꯃ ꯆꯪꯂꯛꯏ꯫ ꯐꯅ ꯅꯣꯛꯎꯔꯕꯁꯨ ꯆꯤꯡꯂꯦꯝꯕ ꯁꯥꯎꯒꯠꯂꯛꯏ꯫ "ꯑꯩꯅ ꯑꯁꯤꯒꯨꯝꯕ ꯊꯕꯛꯁꯤ ꯇꯧꯒꯅꯨ, ꯇꯧꯒꯅꯨ ꯍꯥꯏꯗ꯭ꯔꯥ?" ꯍꯥꯏꯗꯨꯅ ꯀꯦꯖꯨꯕꯨ ꯃꯥꯅ ꯉꯥꯡꯉꯤ꯫ ꯉꯥꯡꯂꯤꯕꯗꯨꯁꯨ ꯂꯣꯟꯅ ꯉꯥꯡꯕꯅꯤ, ꯑꯇꯣꯞꯄꯅ ꯇꯥꯗꯅꯕ, ꯎꯗꯅꯕ, ꯈꯪꯗꯅꯕ ꯍꯥꯏꯗꯨꯅ꯫ ꯀꯦꯖꯨꯅ, "ꯑꯣꯖꯥ, ꯂꯣꯏꯔꯦ, ꯃꯇꯨꯡ ꯇꯧꯔꯔꯣꯏ꯫" ꯆꯤꯡꯂꯦꯝꯕꯅ, "ꯅꯪꯅ ꯇꯧꯔꯣꯏ ꯇꯧꯔꯣꯏ ꯍꯥꯏꯔꯒ ꯇꯧꯔꯤꯁꯦ ꯀꯌꯥꯝ ꯀꯨꯏꯔꯦ? ꯍꯥ? ꯑꯁꯤꯗꯅꯤ ꯑꯩꯅ ꯅꯪ ꯄꯨꯕ ꯇꯜꯂꯤꯁꯦ꯫ ꯃꯇꯨꯡꯗꯒꯤꯗꯤ ꯑꯩ ꯅꯪ ꯄꯨꯔꯔꯣꯏ꯫ ꯅꯪ ꯀꯥꯗ ꯂꯩꯍꯧ꯫" ꯀꯦꯆꯨꯅ, "ꯑꯩ ꯇꯧꯖꯔꯔꯣꯏ, ꯑꯩ ꯇꯧꯖꯔꯔꯣꯏ" ꯍꯥꯏꯗꯨꯅ ꯆꯤꯡꯂꯦꯝꯕꯗ ꯍꯥꯏꯖꯩ꯫ ꯑꯁꯨꯝꯅ ꯀ꯭ꯂꯥꯁ ꯃꯊꯪ ꯃꯊꯪ ꯇꯥꯛꯄꯗꯣ ꯀꯦꯆꯨ ꯀꯥꯔꯟ ꯇꯥꯈꯤꯗ꯭ꯔꯦ꯫ ꯇꯨꯃꯤꯟꯅ ꯃꯆꯤꯜ ꯑꯗꯨ ꯎꯝꯁꯤꯜꯂꯒ ꯆꯤꯡꯂꯦꯝꯕꯒꯤ ꯃꯅꯥꯛꯇ ꯑꯗꯨꯝ ꯂꯦꯞꯂꯤ꯫ ꯃꯥꯒꯤ ꯑꯗꯨꯒꯨꯝꯕ ꯃꯇꯧ ꯑꯁꯤꯗ ꯆꯤꯡꯂꯦꯝꯕ ꯑꯃꯨꯛꯁꯨ ꯅꯣꯛꯅꯤꯡꯕ ꯐꯥꯎꯏ, ꯑꯗꯨꯝ ꯅꯣꯛꯏ꯫ ꯂꯣꯟꯅ ꯂꯣꯟꯅ ꯃꯥꯅ ꯅꯣꯛꯄꯁꯤꯗ ꯃꯃꯥꯟꯅꯕ ꯊꯪꯅꯕꯗ ꯐꯝꯂꯤꯕꯁꯤꯡ ꯑꯗꯨꯅ ꯀꯔꯤꯒꯤꯅꯣ ꯍꯪꯉꯤ꯫ ꯃꯥꯅ ꯑꯁꯨꯝꯅ ꯅꯣꯛꯈꯤ ꯅꯣꯛꯈꯤ ꯇꯧꯕꯁꯦ ꯑꯁꯣꯝꯒꯤ ꯅꯨꯄꯤ ꯁꯥꯏꯠꯇ ꯐꯝꯂꯤꯕ ꯄ꯭ꯔꯣꯃꯤꯂꯥꯗꯤ ꯃꯉꯣꯟꯗ ꯂꯣꯟꯅ ꯂꯣꯟꯅ ꯌꯦꯡꯉꯤ꯫ ꯃꯃꯥꯟꯅꯕꯤ ꯊꯪꯅꯕꯤ ꯑꯃꯅꯁꯨ, "ꯑꯁ, ꯅꯣꯏ ꯀꯩꯅꯣꯁꯦ ꯋꯥꯈꯜ ꯌꯥꯝ ꯅꯨꯡꯉꯥꯏ ꯃꯥꯜꯂꯤꯅꯦ꯫ ꯍꯣꯔꯦꯟ ꯍꯥꯞ ꯊꯥꯕꯗ ꯀꯩꯅꯣꯝ ꯆꯥꯃꯤꯟꯅꯁꯤꯗꯅ, ꯌꯥꯕ꯭ꯔꯥ?" ꯄ꯭ꯔꯣꯃꯤꯂꯥꯅ, "ꯑꯩꯅ ꯀꯧꯕꯗꯤ ꯏꯀꯥꯏ꯫ ꯅꯈꯣꯏ ꯀꯧꯒꯦꯔꯥ? ꯀꯩꯅꯣꯝ ꯆꯥꯔꯨꯁꯦꯕ?" ꯃꯈꯣꯏ ꯌꯥꯏ ꯍꯥꯏꯅꯩ꯫ ꯑꯁꯨꯝꯅ ꯀ꯭ꯂꯥꯁ ꯃꯊꯪ ꯃꯊꯪ ꯇꯥꯛꯄꯗ ꯑꯗꯨꯝ ꯍꯥꯞ ꯊꯥꯔꯦ꯫ ꯍꯥꯞꯀꯤ ꯃꯇꯝ ꯑꯁꯤꯗ ꯁꯥꯇ꯭ꯔ ꯑꯇꯩꯗꯤ ꯌꯨꯝ ꯅꯛꯅꯕꯁꯤꯡ ꯃꯥꯒꯤ ꯃꯥꯒꯤ ꯌꯨꯝꯗ ꯆꯥꯛ ꯆꯥꯕ ꯆꯠꯅꯕ ꯌꯥꯎꯏ꯫ ꯆꯤꯡꯂꯦꯝꯕꯗꯤ ꯆꯠꯇ꯭ꯔꯦ꯫ ꯃꯄꯥꯟꯂꯣꯝꯗ ꯊꯣꯔꯛꯄ ꯃꯇꯝꯗ ꯃꯃꯥꯟꯅꯕꯤ ꯑꯃꯅ ꯆꯤꯡꯂꯦꯝꯕ ꯀꯧꯁꯤꯜꯂꯛꯏ, ꯑꯗꯨꯒ ꯀꯔꯤꯒꯨꯝꯕ ꯈꯔ ꯆꯥꯔꯨꯁꯤ ꯍꯥꯏꯔꯛꯏ꯫ ꯆꯤꯡꯂꯦꯝꯕ ꯆꯠꯇꯤ ꯆꯠꯅꯤꯡꯗꯦ, ꯃꯃꯥꯟꯅꯕ ꯃꯃꯥꯟꯅꯕꯤꯁꯤꯡꯒꯤ ꯃꯥꯡꯗ ꯏꯀꯥꯏ꯫ ꯑꯗꯨꯕꯨ ꯃꯈꯣꯏꯅ ꯉꯔꯪ ꯉꯔꯪ ꯉꯪꯕꯗꯒꯤ ꯃꯥꯁꯨ ꯎꯝ ꯍꯥꯏꯗꯨꯅ ꯌꯥꯔꯦ꯫ ꯑꯁꯨꯝꯅ ꯃꯈꯣꯏ ꯑꯆꯥꯄꯣꯠ ꯆꯥꯕ ꯆꯠꯈꯤ꯫ ꯀꯦꯆꯨꯗꯤ ꯃꯤꯀꯨꯞ ꯑꯁꯤꯗ ꯆꯤꯡꯂꯦꯝꯕꯒꯤ ꯃꯇꯨꯡ ꯏꯜꯍꯧꯗ꯭ꯔꯦ꯫ ꯃꯥꯅ ꯄ꯭ꯔꯣꯃꯤꯂꯥ ꯑꯃꯗꯤ ꯃꯈꯣꯏ ꯑꯅꯤꯒꯤ ꯅꯨꯡꯁꯤꯅꯕꯁꯤꯗ ꯑꯃꯨꯛꯀ ꯍꯦꯟꯅ ꯊꯋꯥꯏ ꯌꯥꯎꯁꯤꯟꯗꯨꯅ ꯃꯇꯦꯡ ꯄꯥꯡꯅꯤꯡꯕꯗꯒꯤ ꯃꯥꯅ ꯆꯤꯡꯂꯦꯝꯕꯒꯤ ꯈꯥꯎ ꯃꯅꯨꯡꯗ ꯆꯪꯈꯤ꯫ ꯑꯗꯨꯒ ꯄ꯭ꯔꯣꯃꯤꯂꯥꯒꯤ ꯈꯥꯎ ꯃꯅꯨꯡꯗ ꯍꯥꯞꯆꯤꯟꯅꯕ ꯀꯔꯤꯒꯨꯝꯕ ꯋꯥꯔꯣꯜ ꯑꯃꯈꯛ ꯈꯥꯎꯗꯨꯒꯤ ꯃꯅꯨꯡꯗ ꯃꯥꯅ ꯒꯣꯗ꯭ꯔꯣ ꯒꯣꯗ꯭ꯔꯣ ꯑꯣꯠꯇꯨꯅ ꯈꯇꯥ ꯑꯃꯗ ꯏꯊꯣꯛꯂꯤ꯫ ꯏꯔꯤꯕ ꯋꯥꯔꯣꯜ ꯑꯗꯨꯅ ꯀꯔꯤ ꯍꯥꯏꯅ ꯊꯥꯔꯝꯂꯤ? ꯑꯣꯟꯊꯣꯛ ꯑꯣꯟꯊꯣꯛꯄ ꯋꯥꯍꯩ ꯉꯥꯛꯇꯅꯤ꯫ "ꯑꯩꯒꯤ ꯊꯃꯣꯏ ꯃꯍꯤ ꯆꯦꯜꯂꯦ꯫ ꯑꯩꯒꯤ ꯊꯃꯣꯏ ꯃꯍꯤ ꯂꯥꯡꯂꯤꯕꯁꯤ ꯑꯃꯨꯛꯇ ꯎꯟꯒꯨꯝꯅ ꯐꯝꯖꯤꯜꯍꯟꯕꯤꯌꯨ꯫ ꯅꯪꯒꯤ ꯅꯨꯡꯁꯤꯕꯗ ꯉꯥꯎꯔꯦ꯫ ꯅꯪꯒꯤ ꯅꯨꯡꯁꯤꯕꯗ ꯉꯥꯎꯕ ꯍꯦꯟꯕꯗꯒꯤ ꯅꯤꯡꯊꯝꯊꯥꯒꯤ ꯃꯇꯝꯗ ꯐꯤꯔꯣꯜ ꯑꯊꯥꯕ ꯁꯦꯠꯂꯝꯕ ꯑꯩꯁꯦ ꯑꯊꯥꯕ ꯁꯦꯠꯀꯅꯤ ꯍꯥꯏꯕ ꯀꯥꯎꯔꯦ꯫ ꯈꯣꯡꯎꯞ ꯁꯦꯟꯗꯟ ꯇꯣꯡꯒꯅꯤ ꯍꯥꯏꯕ ꯀꯥꯎꯔꯦ꯫" ꯖꯥꯠ ꯖꯥꯠꯀꯤ ꯋꯥꯔꯣꯜ ꯉꯥꯛꯇꯅꯤ꯫ ꯃꯉꯣꯟꯗꯗꯤ ꯌꯥꯝꯅ ꯐꯖꯕ ꯋꯥꯍꯩ ꯋꯥꯇꯥꯅꯤ ꯍꯥꯏꯅ ꯈꯟꯖꯔꯤꯕꯖꯥꯠꯅꯤ꯫ ꯃꯗꯨꯁꯤꯡ ꯑꯗꯨ ꯃꯌꯥꯝ ꯑꯃ ꯏꯔꯒ ꯀꯗꯥꯏ ꯀꯗꯥꯏꯗꯒꯤꯅꯣ ꯃꯔꯤ ꯁꯝꯅꯗꯕ ꯄ꯭ꯔꯃꯥꯟ ꯀꯌꯥ ꯑꯃ ꯇꯧꯔꯒ ꯄ꯭ꯔꯣꯃꯤꯂꯥꯒꯤ ꯂꯥꯏꯔꯤꯛꯈꯥꯎ ꯑꯗꯨꯒꯤ ꯃꯅꯨꯡ ꯇꯝꯅ ꯀꯦꯆꯨꯅ ꯍꯥꯞꯆꯤꯜꯂꯝꯃꯤ꯫ ꯍꯥꯞꯆꯤꯟꯕ ꯂꯣꯏꯔꯕ ꯇꯨꯡ ꯃꯥꯅ ꯊꯣꯔꯛꯏ꯫ ꯍꯥꯞꯆꯤꯜꯂꯝꯂꯤꯕ ꯑꯗꯨꯁꯨ ꯀ꯭ꯂꯥꯁꯇꯨꯗ ꯁꯥꯇ꯭ꯔ ꯂꯩꯇ꯭ꯔꯕ ꯇꯥꯟꯖꯥ ꯌꯦꯡꯗꯨꯅ ꯃꯥꯅ ꯂꯣꯟꯅ ꯍꯥꯞꯆꯤꯜꯂꯝꯕꯅꯤ꯫ ꯊꯣꯔꯛꯂꯦ꯫ ꯊꯣꯔꯛꯂꯒ ꯃꯥꯅ ꯃꯥꯒꯤ ꯆꯤꯡꯂꯦꯝꯕ ꯑꯣꯖꯥꯕꯨ ꯊꯤꯔꯛꯏ꯫ ꯑꯗꯨꯕꯨ ꯆꯤꯡꯂꯦꯝꯕꯗꯤ ꯃꯥꯅ ꯀꯣꯏꯌꯦꯡ ꯌꯦꯡꯗꯨꯅ ꯊꯤꯔ ꯐꯥꯎꯕꯗ ꯐꯪꯗ꯭ꯔꯦ꯫ ꯀꯗꯣꯝ ꯆꯠꯈꯤꯕꯅꯣ, ꯀꯗꯥꯏ ꯂꯩꯈꯤꯕꯅꯣ ꯍꯥꯏꯕ ꯈꯪꯗ꯭ꯔꯦ꯫ ꯆꯤꯡꯂꯦꯝꯕꯗꯤ ꯑꯁꯣꯝꯗ ꯄ꯭ꯔꯣꯃꯤꯂꯥꯈꯣꯏꯒ ꯑꯆꯥꯄꯣꯠ ꯆꯥꯕ ꯆꯠꯈꯤꯕꯅꯤ꯫ ꯇꯥꯟꯖꯥ ꯑꯁꯤ ꯍꯥꯞꯅꯤ ꯀꯔꯤꯅꯤ ꯍꯥꯏꯕꯁꯨ ꯀꯦꯆꯨ ꯀꯌꯥ ꯀꯟꯅ ꯈꯪꯗꯦ, ꯒ꯭ꯌꯥꯟ ꯇꯥꯗꯦ꯫ ꯁꯥꯇ꯭ꯔꯁꯨ ꯌꯥꯝꯅ ꯂꯩꯇꯦ, ꯂꯥꯏꯔꯤꯛ ꯈꯥꯎꯁꯨ ꯑꯌꯥꯝꯕꯗꯤ ꯂꯩ꯫ ꯑꯗꯨꯒ ꯃꯤ ꯌꯥꯝꯅ ꯂꯩꯇꯕꯁꯤꯗ ꯆꯤꯡꯂꯦꯝꯕꯗꯤ ꯃꯥꯕꯨ ꯂꯪꯊꯣꯛꯇꯨꯅ ꯆꯠꯈ꯭ꯔꯦ ꯍꯥꯏꯕꯒꯤ ꯋꯥꯈꯜꯗ ꯃꯍꯥꯛ ꯆꯤꯡꯂꯦꯝꯕꯒꯤ ꯃꯇꯨꯡ ꯏꯟꯗꯨꯅ ꯆꯠꯀꯦ ꯍꯥꯏꯗꯨꯅ ꯑꯁꯥꯏ ꯐꯥꯎꯕꯗ ꯆꯠꯂꯒ ꯊꯤꯔꯝꯃꯤ꯫ ꯑꯗꯨꯕꯨ ꯂꯩꯕ ꯎꯗ꯭ꯔꯕꯗ ꯆꯤꯡꯂꯦꯝꯕꯗꯨ ꯃꯌꯨꯝꯗ ꯆꯠꯂꯝꯂꯅꯤ ꯍꯥꯏꯕꯒꯤ ꯋꯥꯈꯜꯗ ꯁꯨꯇꯤ ꯊꯥꯔꯕꯣꯏ ꯅꯤꯡꯗꯨꯅ ꯃꯥꯅ ꯆꯤꯡꯂꯦꯝꯕꯒꯤ ꯂꯥꯏꯔꯤꯛ ꯈꯥꯎ ꯑꯗꯨ ꯃꯁꯥꯗ ꯐꯠ ꯌꯥꯟꯁꯤꯜꯂꯤ꯫ ꯑꯗꯨꯒ ꯋꯥꯈꯜ ꯈꯟꯊꯕ ꯇꯧꯗꯅ ꯀꯦꯆꯨ ꯑꯗꯨꯝ ꯊꯣꯔꯛꯏ꯫ ꯃꯥꯕꯨꯗꯤ ꯃꯤꯅ ꯎꯕ ꯅꯠꯇꯦ꯫ ꯃꯥꯅ ꯇꯧꯔꯤꯕ ꯊꯕꯛ ꯑꯁꯤꯁꯨ ꯃꯁꯥꯅ ꯋꯥꯈꯜ ꯈꯜꯍꯧꯗꯕꯅꯤ꯫ ꯑꯗꯨꯝꯕ ꯂꯥꯏꯔꯤꯛ ꯈꯥꯎ ꯑꯗꯨ ꯐꯩꯅ ꯌꯥꯟꯁꯤꯜꯂꯒ ꯃꯥꯅ ꯊꯣꯔꯛꯄ ꯃꯇꯝꯗꯗꯤ ꯑꯍꯥꯟꯕꯗ ꯃꯈꯣꯏꯒꯤ ꯊꯣꯡꯖꯤꯜ ꯑꯗꯨ ꯍꯦꯛ ꯀꯥꯟꯊꯣꯔꯛꯄꯒ ꯃꯅꯥꯛꯇ ꯂꯦꯞꯂꯝꯕ ꯁꯥꯇ꯭ꯔ ꯑꯃꯅꯤ ꯑꯗꯨꯝ ꯈꯪꯄ꯭ꯔꯦꯛ ꯈꯪꯗꯨꯅ ꯇꯨꯡꯍꯟꯕ ꯍꯧꯅꯔꯦ꯫ ꯃꯈꯣꯏꯒꯤ ꯃꯤꯠꯇꯅ ꯀꯔꯤꯅꯣ ꯎꯔꯤ? ꯂꯥꯏꯔꯤꯛ ꯈꯥꯎ ꯑꯃꯈꯛ ꯂꯩꯕꯥꯛ ꯃꯈꯥꯗ ꯊꯦꯡꯗꯦ, ꯊꯦꯡꯒꯗꯕ ꯈꯖꯤꯛꯇ ꯉꯥꯏꯔꯕ ꯂꯥꯏꯔꯤꯛ ꯈꯥꯎ ꯑꯃ ꯑꯗꯨꯝ ꯄꯥꯏꯔꯒ ꯂꯥꯛꯂꯤꯕꯗꯣ ꯎꯔꯦ꯫ ꯈꯥꯎ ꯑꯗꯨꯁꯨ ꯆꯤꯡꯂꯦꯝꯕꯒꯤ ꯈꯥꯎꯅꯤ ꯍꯥꯏꯕ ꯈꯪꯉꯤ꯫ ꯃꯁꯤꯗꯒꯤ ꯃꯈꯣꯏ ꯃꯁꯦꯟ ꯃꯨꯔꯨꯝ ꯃꯨꯔꯨꯝ ꯁꯣꯟꯅꯩ꯫ ꯑꯇꯣꯞꯄ ꯌꯨꯝꯗ ꯍꯟꯅꯈꯤꯗꯕ ꯍꯥꯞꯇ ꯃꯐꯝ ꯑꯗꯨꯋꯥꯏꯗ ꯂꯩꯔꯝꯕ ꯁꯥꯇ꯭ꯔ ꯁꯥꯇ꯭ꯔꯤꯁꯤꯡ "ꯂꯥꯏꯔꯤꯛ ꯈꯥꯎ ꯑꯃ ꯄꯥꯏꯔꯦ, ꯂꯥꯏꯔꯤꯛ ꯈꯥꯎ ꯑꯃ ꯄꯥꯏꯔꯦ" ꯍꯥꯏꯗꯨꯅ ꯃꯌꯥꯝ ꯋꯥ ꯋꯥ ꯂꯥꯎꯅꯩ꯫ ꯀꯔꯤꯒꯤꯗꯤ ꯀꯤꯔꯣꯏ, ꯀꯔꯤꯒꯤꯗꯤ ꯉꯛꯂꯣꯏ? ꯃꯈꯣꯏꯒꯤ ꯄꯨꯟꯁꯤꯗ ꯑꯁꯤꯒꯨꯝꯕ ꯎꯕꯁꯤ ꯑꯍꯥꯟꯕꯅꯤ꯫ ꯀꯦꯆꯨ ꯀꯔꯤꯃꯠꯇ ꯊꯧꯋꯥ ꯁꯥꯗꯦ꯫ ꯃꯈꯣꯏꯅ ꯐꯅ ꯂꯥꯎꯔꯕꯁꯨ, "ꯑꯦ, ꯀꯩꯁꯨꯝ ꯇꯧꯔꯣꯏ, ꯀꯩꯁꯨꯝ ꯇꯧꯔꯣꯏ, ꯑꯩꯅꯤꯅꯦ, ꯑꯩꯅꯤꯅꯦ" ꯍꯥꯏꯗꯅ ꯃꯈꯨꯠ ꯐꯥꯎꯕ ꯍꯥꯏꯔꯒ ꯂꯨꯀꯣꯛꯄ ꯁꯛꯇꯝ ꯑꯗꯨꯅ ꯃꯥꯅ ꯂꯝꯄꯥꯛꯂꯣꯝꯗ ꯑꯗꯨꯝ ꯆꯠꯂꯤ꯫ ꯁꯥꯇ꯭ꯔ ꯁꯥꯇ꯭ꯔꯤꯁꯤꯡ ꯀꯣꯏꯂꯥꯎ ꯀꯣꯏꯂꯥꯎ ꯂꯥꯎꯅꯔꯝꯕꯗꯒꯤ ꯑꯣꯖꯥꯁꯤꯡ ꯐꯥꯎꯕ ꯌꯥꯎꯅ ꯌꯦꯡꯕ ꯌꯧꯔꯛꯂꯦ꯫ ꯑꯣꯖꯥꯁꯤꯡ ꯑꯃꯁꯨ ꯑꯃꯁꯨ ꯆꯦꯟꯊꯣꯛ ꯆꯦꯟꯊꯣꯛꯇꯨꯅ ꯌꯦꯡꯉꯤ꯫ ꯑꯗꯨꯕꯨ ꯈꯥꯎ ꯑꯃꯅ ꯄꯥꯏꯗꯨꯅ ꯇꯞꯅ ꯇꯞꯅ ꯆꯠꯈꯤꯕꯗꯨ ꯎꯕꯗꯗꯤ ꯃꯈꯣꯏ ꯃꯌꯥꯝꯁꯨ ꯀꯤꯕꯅ ꯀꯩꯅꯣꯝꯃ ꯇꯧꯔꯦ꯫ ꯂꯥꯏ ꯊꯣꯛꯂꯕ꯭ꯔꯥ, ꯂꯥꯏ ꯇꯝꯅꯔꯕ꯭ꯔꯥ, ꯀꯅꯥꯒꯤ ꯈꯥꯎꯅꯣ, ꯀꯅꯥꯒꯤ ꯈꯥꯎꯅꯣ ꯄꯪꯍꯥꯏꯗ ꯍꯥꯏꯅꯩ꯫ ꯑꯈꯪꯕ ꯑꯃꯅꯤꯅ ꯆꯤꯡꯂꯦꯝꯕꯒꯤ ꯂꯥꯏꯔꯤꯛ ꯈꯥꯎꯅꯤ, ꯆꯤꯡꯂꯦꯝꯕꯒꯤ ꯂꯥꯏꯔꯤꯛ ꯈꯥꯎꯅꯤ ꯍꯥꯏꯅꯔꯤ꯫ ꯀꯔꯤꯅꯣ ꯍꯥꯏꯕ ꯒ꯭ꯌꯥꯟ ꯇꯥꯗ꯭ꯔꯦ꯫ ꯆꯤꯡꯂꯦꯝꯕꯗꯤ ꯀꯗꯥꯏ, ꯆꯤꯡꯂꯦꯝꯕꯗꯤ ꯀꯗꯥꯏ ꯍꯥꯏꯗꯨꯅ ꯃꯈꯣꯏ ꯀꯣꯏꯊꯤ ꯊꯤꯅꯩ꯫ ꯀꯅꯥꯒꯨꯝꯕ ꯑꯃꯅꯤꯅ ꯆꯤꯡꯂꯦꯝꯕꯗꯤ ꯑꯁꯣꯝꯗ ꯅꯨꯄꯤꯁꯤꯡ ꯑꯆꯥꯄꯣꯠ ꯆꯥꯕ ꯆꯠꯈꯤꯕꯅꯤ ꯍꯥꯏꯗꯨꯅ ꯄꯥꯎ ꯍꯥꯏꯅꯔꯛꯄꯗꯒꯤ ꯁꯥꯇ꯭ꯔ ꯑꯃꯅꯤ ꯌꯥꯝꯅ ꯌꯥꯡꯅ ꯆꯦꯟꯈꯤ, ꯈꯥꯎꯗꯨꯒꯤ ꯃꯥꯡ ꯐꯥꯎꯕ ꯊꯥꯅ ꯆꯦꯜꯂꯤ꯫ ꯑꯃꯨꯛꯁꯨ ꯀꯅꯥꯒꯨꯝꯕ ꯈꯔꯅ ꯃꯦꯖꯤꯛꯅꯤ, ꯃꯦꯖꯤꯛꯅꯤ ꯍꯥꯏꯗꯨꯅ ꯀꯣꯏꯂꯥꯎ ꯂꯥꯎꯔꯤ꯫ ꯀꯦꯆꯨ ꯃꯈꯣꯏꯒꯤ ꯃꯇꯧ ꯑꯗꯨ ꯎꯔꯒ ꯃꯥꯅ ꯍꯦꯟꯅ ꯍꯔꯥꯎꯗꯨꯅ ꯃꯟꯒ ꯊꯥꯛ ꯊꯥꯛ ꯑꯣꯟꯗꯨꯅ ꯇꯧꯔꯛꯄꯗꯨꯗꯤ ꯈꯥꯎ ꯑꯗꯨ ꯄꯪꯂꯩꯗ ꯂꯩꯕꯅꯤ꯫ ꯃꯌꯥꯝꯅ ꯍꯔꯥꯎꯕ, ꯃꯌꯥꯝꯅ ꯉꯛꯄꯁꯤ ꯑꯣꯏꯔꯦ ꯀꯦꯆꯨꯅ ꯍꯦꯟꯅ ꯄꯥꯝꯂꯤꯕ꯫ ꯃꯥꯒꯤ ꯃꯁꯛ ꯎꯗꯕꯅꯤꯅ ꯃꯥꯅ ꯇꯧꯕꯁꯤꯡ ꯑꯁꯤ ꯀꯔꯤꯝꯇ ꯈꯪꯂꯔꯣꯏ, ꯇꯨꯡꯒꯤ ꯋꯥꯈꯜ ꯀꯔꯤꯃꯠꯇ ꯈꯟꯊꯗꯅ ꯃꯌꯥꯝꯅ ꯀꯣꯏꯌꯦꯡ ꯌꯦꯡꯅꯔꯤꯕ, ꯌꯣꯝꯁꯤꯟꯅꯔꯤꯕ ꯀꯌꯥ ꯑꯁꯤꯗ ꯃꯥꯅ ꯈꯥꯎ ꯑꯗꯨ ꯐꯩꯅ ꯌꯥꯟꯁꯤꯜꯂꯒ ꯃꯥꯅ ꯊꯥꯛ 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 ꯑꯣꯟꯕꯅꯤ꯫ ꯆꯦꯐꯨꯟꯕꯨ ꯍꯨꯟꯕꯅꯤ, ꯂꯣꯡꯍꯨꯟꯕꯨ ꯑꯣꯟꯕꯅꯤ꯫ ꯃꯁꯤꯗ ꯈꯥꯎ ꯑꯗꯨꯗꯤ ꯈꯥꯕꯩ ꯈꯔ ꯁꯥꯕꯅꯤ, ꯄꯪꯂꯩꯗ ꯂꯩꯈꯠꯂꯛꯄꯅꯤ꯫ ꯑꯁꯨꯝꯅ ꯃꯃꯥꯟꯅꯕ ꯑꯃꯅ ꯄꯥꯎ ꯄꯤꯔꯨꯕꯗꯒꯤ ꯆꯤꯡꯂꯦꯝꯕꯒꯤ ꯃꯅꯥꯛꯇ ꯄꯥꯎ ꯑꯗꯨ ꯇꯝꯂꯔꯦ꯫ "ꯆꯤꯡꯂꯦꯝꯕ, ꯅꯪꯒꯤ ꯂꯥꯏꯔꯤꯛ ꯈꯥꯎ ꯑꯗꯨ ꯄꯥꯏꯔꯒ ꯂꯥꯛꯍꯧꯔꯦ" ꯍꯥꯏꯗꯨꯅ ꯍꯥꯏꯕꯗꯒꯤ ꯆꯤꯡꯂꯦꯝꯕ ꯋꯥꯈꯜ ꯈꯪꯂꯥꯛ ꯂꯥꯛꯑꯦ꯫ "ꯍꯥ?" ꯑꯁꯨꯝꯅ ꯄ꯭ꯔꯣꯃꯤꯂꯥꯈꯣꯏꯒ ꯑꯆꯥꯄꯣꯠ ꯆꯥꯃꯤꯟꯅꯔꯝꯕꯗꯒꯤ ꯆꯤꯡꯂꯦꯝꯕꯅ ꯃꯥꯡ ꯊꯥꯗꯨꯅ ꯆꯦꯜꯂꯛꯏ꯫ ꯄ꯭ꯔꯣꯃꯤꯂꯥꯈꯣꯏꯁꯨ "ꯀꯩꯗꯧꯔꯕꯅꯣ, ꯀꯩꯗꯧꯔꯕꯅꯣ?" ꯍꯥꯏꯗꯨꯅ ꯇꯨꯡ ꯏꯟꯅꯔꯛꯏ꯫ ꯆꯤꯡꯂꯦꯝꯕꯗꯤ ꯑꯗꯨꯝ ꯆꯦꯟꯅ ꯆꯦꯟꯅ ꯋꯥꯈꯜ ꯈꯜꯂꯦ, "ꯑꯣ, ꯉꯁꯤꯗꯤ ꯑꯩ ꯂꯣꯏꯔꯦꯗꯅ, ꯑꯩ ꯄꯨꯃꯥꯡ ꯃꯥꯡꯂꯦ꯫" ꯑꯁꯨꯝꯅ ꯈꯜꯂ ꯈꯜꯂ ꯆꯦꯜꯂꯛꯄꯗꯨꯅ ꯂꯝꯄꯥꯛ ꯑꯗꯨ ꯌꯧꯁꯤꯜꯂꯛꯂꯦ꯫ ꯂꯝꯄꯥꯛ ꯑꯗꯨ ꯌꯧꯔꯛꯄ ꯃꯇꯝꯗ ꯀꯦꯆꯨ ꯆꯠꯂꯝꯕꯗꯒꯤ ꯃꯌꯥꯝꯅ ꯀꯣꯏꯌꯦꯡ ꯌꯦꯡꯅꯕ ꯂꯥꯎꯅꯕꯗꯨꯗ ꯃꯥꯗꯤ ꯍꯔꯥꯎꯈꯤꯕ ꯅꯨꯡꯉꯥꯏꯈꯤꯕꯗꯨꯅ ꯊꯥꯛ ꯊꯥꯛ ꯑꯣꯜꯂꯤꯕꯗꯨ ꯆꯤꯡꯂꯦꯝꯕꯅ ꯎꯔꯦ꯫ ꯃꯗꯨ ꯎꯕꯗ ꯆꯤꯡꯂꯦꯝꯕ ꯁꯥꯎꯅꯤꯡꯕꯅ ꯀꯩꯅꯣꯝꯃ ꯇꯧꯈ꯭ꯔꯦ꯫ ꯑꯗꯨꯕꯨ ꯃꯌꯥꯝꯒꯤ ꯃꯥꯡꯗꯗꯤ ꯈꯨꯗꯤꯡꯃꯛꯁꯤꯡ ꯑꯁꯤ ꯃꯥꯅ ꯅꯝꯊꯥꯛ ꯑꯃ ꯇꯧꯕ ꯇꯥꯔꯦ꯫ ꯀꯦꯆꯨꯁꯨ ꯊꯛ ꯑꯣꯜꯂꯝꯕꯗꯒꯤ ꯆꯤꯡꯂꯦꯝꯕ ꯎꯔꯦ꯫ ꯃꯗꯨ ꯎꯕꯗꯒꯤ "ꯑꯣꯖꯥ, ꯑꯣꯖꯥ" ꯍꯥꯏꯗꯨꯅ ꯃꯥꯗꯤ ꯈꯥꯎ ꯑꯗꯨ ꯌꯥꯜꯂ ꯆꯦꯟꯁꯤꯜꯂꯛꯏ꯫ ꯆꯤꯡꯂꯦꯝꯕꯗꯤ ꯃꯌꯥꯝꯒꯤ ꯃꯥꯡꯗ ꯃꯥꯅ ꯈꯥꯎ ꯑꯗꯨ ꯄꯥꯏꯈꯠꯂꯨꯕ ꯇꯥꯔꯕꯗꯤ ꯃꯉꯣꯟꯗ ꯀꯔꯤꯒꯨꯝꯕ ꯈꯔ ꯈꯟꯈꯤꯅꯤ ꯈꯟꯕꯗꯒꯤ ꯈꯥꯎ ꯑꯗꯨ ꯎꯕꯗ ꯃꯥꯅ "ꯏꯃꯥ, ꯏꯃꯥ" ꯂꯥꯎꯗꯨꯅ ꯆꯦꯜꯂꯤ꯫ ꯃꯥꯅ ꯑꯗꯨꯝꯅ ꯀꯤꯅ ꯆꯦꯟꯕꯗꯨ ꯎꯕꯗ ꯀꯦꯆꯨꯅ ꯉꯛꯇꯨꯅ, "ꯑꯣꯖꯥ, ꯑꯩꯅꯦ, ꯑꯩꯅꯦ ꯑꯣꯖꯥ, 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 ꯉꯥꯏꯈꯣ, ꯑꯣꯖꯥ!" ꯀꯣꯏꯇꯥꯟ ꯇꯥꯜꯂꯦ꯫ ꯆꯤꯡꯂꯦꯝꯕ ꯈꯥꯎ ꯑꯗꯨꯅ ꯃꯅꯥꯛ ꯅꯛꯁꯤꯜꯂꯛꯄ ꯃꯇꯝꯗ ꯃꯥꯗꯤ "ꯏꯃꯥ, ꯏꯃꯥ" ꯂꯥꯎꯗꯨꯅ ꯆꯦꯜꯂꯤ꯫ ꯃꯥꯅ ꯆꯦꯜꯂꯤꯕꯗꯨꯗꯤ ꯇꯧꯁꯤꯟꯅꯔꯤꯕꯅꯤ꯫ ꯑꯗꯨꯒ ꯀꯦꯆꯨꯅ ꯑꯃꯨꯛ ꯇꯥꯜꯂꯤꯕꯗꯨꯅ ꯃꯥꯕꯨ ꯃꯁꯛ ꯈꯪꯗꯕ꯭ꯔꯥ, "ꯑꯩꯅꯦ, ꯑꯩꯅꯦ" ꯍꯥꯏꯗꯨꯅ ꯆꯤꯡꯂꯦꯝꯕꯕꯨ ꯇꯥꯟꯕꯅꯤ꯫ ꯆꯤꯡꯂꯦꯝꯕ ꯑꯇꯣꯞꯄꯗꯗꯤ ꯆꯦꯟꯗꯦ꯫ ꯑꯁꯨꯝ ꯆꯦꯟꯁꯤꯜꯂꯛꯄꯗꯨꯅ ꯃꯥꯒꯤ ꯀ꯭ꯂꯥꯁ 10ꯒꯤ ꯀꯥꯔꯣꯝ ꯇꯝꯅ ꯆꯦꯟꯁꯤꯜꯂꯛꯏ꯫ ꯆꯤꯡꯂꯦꯝꯕꯁꯨ "ꯑꯣꯖꯥ ꯑꯩꯅꯦ, ꯑꯣꯖꯥ ꯑꯩꯅꯦ" ꯍꯥꯏꯗꯨꯅ ꯄꯥꯏꯁꯤꯜꯂꯛꯏ꯫ ꯑꯗꯨꯒ ꯆꯤꯡꯂꯦꯝꯕꯒꯤ ꯃꯅꯥꯛ ꯇꯝꯅ ꯈꯥꯎ ꯑꯗꯨ ꯄꯨꯞ ꯇꯥꯔꯔꯦ꯫ ꯇꯥꯟꯖꯥꯁꯦ ꯑꯇꯣꯞꯄ ꯁꯥꯇ꯭ꯔꯁꯨ ꯆꯦꯟꯁꯤꯜꯂꯛꯇ꯭ꯔꯤ꯫ ꯃꯁꯤꯗ ꯆꯤꯡꯂꯦꯝꯕꯅ ꯁꯥꯎꯅ ꯃꯉꯣꯟꯗ ꯋꯥꯍꯩ ꯃꯉꯥ ꯇꯔꯥꯇꯪ ꯉꯥꯡꯈꯤ꯫ ꯀꯦꯆꯨ ꯀꯔꯤꯃꯠꯇ ꯈꯨꯝꯗꯦ꯫ ꯃꯊꯪ ꯃꯊꯪ ꯁꯥꯇ꯭ꯔ ꯁꯥꯇ꯭ꯔꯤ ꯑꯣꯖꯥꯁꯤꯡ ꯀꯌꯥ ꯑꯃ ꯌꯨꯡꯁꯤꯜꯂꯛꯄꯗꯒꯤ ꯆꯤꯡꯂꯦꯝꯕ ꯀ꯭ꯂꯥꯁ ꯑꯗꯨꯒꯤ ꯃꯇꯥꯏ ꯑꯃꯗ ꯃꯥꯅ ꯃꯁꯥꯗꯨ ꯇꯥꯁꯤꯜꯂꯒ, "ꯏ, ꯑꯩ ꯀꯤꯖꯩ, ꯑꯩ ꯀꯤꯖꯩ, ꯑꯩ ꯀꯤꯖꯩ" ꯍꯥꯏꯗꯨꯅ ꯂꯩꯔꯤ꯫ ꯈꯥꯎ ꯑꯗꯨ ꯇꯦꯕꯜꯗꯨꯒꯤ ꯃꯊꯛꯇ ꯂꯩꯍꯧꯔꯦ꯫ ꯃꯥꯅ ꯑꯗꯨꯝꯅ ꯀꯤ ꯍꯥꯏꯔꯤꯉꯩ ꯇꯥꯟꯖꯥ ꯑꯁꯤꯗ ꯀꯦꯆꯨꯅ ꯃꯅꯥꯛ ꯆꯪꯂꯛꯂꯒ, "ꯑꯣꯖꯥ ꯀꯩꯗꯧꯔꯦ, ꯑꯣꯖꯥ ꯀꯩꯗꯧꯔꯦ?" ꯍꯥꯏꯗꯨꯅ ꯍꯪꯉꯤ꯫ ꯆꯤꯡꯂꯦꯝꯕ ꯀꯔꯤ ꯍꯥꯏꯅꯤ? ꯌꯥꯄꯨꯡ ꯎꯆꯤꯛꯇꯨꯅ ꯁꯥꯎꯅꯤꯡꯕꯅꯗꯤ ꯀꯩꯅꯣꯝꯃ ꯇꯧꯔꯕꯅꯤ꯫ ꯃꯌꯥꯝꯒꯤ ꯃꯥꯡꯗꯗꯤ ꯃꯥꯅ ꯀꯤꯕ ꯁꯥꯔꯤꯕꯅꯤ꯫ ꯑꯗꯨꯕꯨ ꯌꯥꯄꯪ ꯆꯤꯜꯂ ꯆꯤꯜꯂꯒ, "ꯅꯪꯅ ꯇꯧꯔꯤꯁꯤ ꯀꯔꯤꯅꯣ? ꯃꯇꯨꯡꯗ ꯑꯩ ꯅꯪꯕꯨ ꯄꯨꯔꯣꯏ, ꯅꯪ ꯃꯊꯣꯡ ꯌꯥꯝꯅ ꯆꯥꯗꯦ" ꯍꯥꯏꯗꯨꯅ ꯀꯦꯆꯨꯕꯨ ꯆꯤꯡꯂꯦꯝꯕꯅ ꯊꯤꯅ ꯊꯤꯅ ꯉꯥꯡꯉꯤ꯫ ꯁ꯭ꯀꯨꯜꯗꯨꯒꯤ ꯂꯩꯔꯤꯕ ꯑꯣꯖꯥ ꯁꯥꯇ꯭ꯔ ꯈꯨꯗꯤꯡꯃꯛ ꯂꯥꯏ ꯊꯣꯛꯄꯅꯤ ꯇꯝꯅꯕꯅꯤ ꯍꯥꯏꯗꯨꯅ ꯃꯈꯣꯏꯒꯤ ꯋꯥꯈꯜꯗ ꯈꯟꯈꯤ꯫ ꯈꯥꯎ ꯑꯗꯨꯅ ꯃꯈꯥꯗ ꯇꯥꯈ꯭ꯔ ꯐꯥꯎꯕ ꯃꯈꯣꯏꯒꯤ ꯑꯀꯤꯕꯗꯤ ꯀꯩꯗꯧꯉꯩꯗ ꯍꯟꯗꯦ꯫ ꯃꯌꯥꯝ ꯃꯨꯔꯨꯝ ꯃꯨꯔꯨꯝ ꯁꯣꯟꯅꯩ, ꯅꯥꯀꯜ ꯑꯃꯗ ꯃꯆꯤ ꯃꯆꯤꯗ ꯋꯥ ꯉꯥꯡꯅꯩ꯫ ꯀꯅꯥꯒꯨꯝꯕ ꯆꯤꯡꯂꯦꯝꯕꯕꯨ ꯅꯨꯡꯁꯤꯕꯁꯤꯡꯅ "ꯑꯗꯨꯗ ꯂꯩꯒꯅꯨ, ꯊꯣꯔꯛꯎ, ꯊꯣꯔꯛꯎ" ꯍꯥꯏꯔꯤ꯫ ꯑꯁꯤꯗꯁꯨ ꯅꯠꯇꯅ ꯄ꯭ꯔꯣꯃꯤꯂꯥꯁꯨ ꯆꯤꯡꯂꯦꯝꯕꯅ ꯀꯥꯗꯨꯒꯤ ꯃꯅꯨꯡꯗ ꯂꯩꯕꯗꯨ ꯌꯥꯝꯅ ꯄꯥꯈꯠꯂꯤ꯫ ꯃꯃꯥꯟꯅꯕꯤꯁꯤꯡꯅ ꯊꯧꯖꯤꯟꯗꯨꯅ "ꯑꯃꯨꯛꯇ ꯀꯧꯊꯣꯛꯎ, ꯑꯃꯨꯛꯇ ꯀꯧꯊꯣꯛꯎ" ꯇꯠꯇꯅ ꯍꯥꯏ꯫ ꯑꯁꯨꯝꯅ ꯅꯨꯃꯤꯠ ꯑꯁꯦ ꯂꯥꯏ ꯊꯣꯛꯏ, ꯇꯝꯅꯩ, ꯇꯝꯅꯩ ꯍꯥꯏꯗꯨꯅ ꯋꯥ ꯋꯥ ꯂꯥꯎꯅꯈꯤ꯫ ꯁ꯭ꯀꯨꯜ ꯁꯨꯇꯤ ꯊꯥꯔ ꯐꯥꯎꯕꯗ ꯆꯤꯡꯂꯦꯝꯕꯅ ꯈꯥꯎꯗꯨ ꯌꯥꯜꯂꯒ ꯆꯠꯈ꯭ꯔꯕꯗ ꯃꯌꯥꯝ ꯂꯣꯟꯅ ꯂꯣꯟꯅ ꯇꯨꯡꯗꯒꯤ ꯋꯥꯔꯤ ꯁꯥꯟꯅꯩ꯫ "ꯑꯦ, ꯀꯤꯗ ꯃꯥꯜꯂꯤꯅꯦ꯫ ꯀꯩꯅꯣ ꯃꯥꯅ ꯌꯥꯜꯂ ꯆꯠꯂꯤꯁꯤꯕꯣ? ꯀꯤꯗꯕ꯭ꯔꯥ ꯁꯤꯕꯣ?" ꯑꯃꯁꯨ ꯑꯃꯁꯨ ꯄꯪꯍꯥꯏꯗ ꯍꯥꯏꯅꯩ꯫ ꯆꯤꯡꯂꯦꯝꯕ ꯃꯤ ꯂꯩꯇꯕ ꯇꯥꯟꯖꯥ ꯌꯦꯡꯂꯛꯏ, ꯑꯗꯨꯝ ꯆꯠꯅ ꯆꯠꯅ ꯍꯧꯔꯦ꯫ ꯃꯥꯒꯤ ꯃꯔꯨ ꯀꯣꯛꯄꯤ ꯀꯦꯆꯨꯕꯨ ꯀꯤꯟꯅ ꯀꯥ ꯀꯥꯛ ꯃꯨꯕ ꯍꯧꯔꯛꯏ꯫ ꯀꯦꯆꯨ "ꯑꯌꯣ, ꯑꯌꯣ" ꯇꯠꯇꯅ ꯍꯥꯏ꯫ ꯆꯤꯡꯂꯦꯝꯕꯅ, "ꯀꯔꯤꯒꯤ ꯑꯌꯣ? ꯅꯪꯅ ꯅꯠꯇ꯭ꯔꯥ ꯃꯌꯥꯝ ꯃꯥꯡꯗ ꯑꯩꯕꯨ ꯆꯣꯞꯍꯜꯂꯤꯁꯦ? ꯅꯪꯅ ꯅꯠꯇ꯭ꯔꯕ?" ꯀꯦꯆꯨ ꯃꯈꯨꯠꯀ ꯂꯣꯟꯅꯗꯨꯅ ꯈꯥꯎꯗꯨꯒꯤ ꯃꯅꯨꯡꯗꯒꯤ, "ꯑꯣꯖꯥ, ꯑꯩ ꯇꯧꯔꯔꯣꯏ, ꯑꯩ ꯃꯇꯨꯡꯗ ꯇꯧꯔꯔꯣꯏ" ꯇꯠꯇꯅ ꯍꯥꯏꯔꯤ꯫ ꯑꯗꯨ ꯐꯥꯎꯕꯗ ꯆꯤꯡꯂꯦꯝꯕꯅ ꯌꯥꯗꯦ, ꯃꯔꯨ ꯀꯣꯛꯄꯗꯨꯗ ꯀꯥ ꯀꯥ ꯍꯛꯂꯤ꯫ ꯑꯁꯨꯝꯅ ꯃꯈꯣꯏ ꯑꯅꯤ ꯑꯁꯨꯝ ꯂꯥꯛꯄꯗꯨꯅ ꯆꯤꯡꯂꯦꯝꯕꯒꯤ ꯂꯩꯐꯝ ꯑꯗꯨꯒꯤ ꯂꯩꯔꯛ ꯆꯪꯒꯗꯕ ꯃꯆꯤꯟꯗ ꯅꯤꯡꯊꯦꯝꯅ ꯆꯤꯡꯂꯦꯝꯕꯕꯨ ꯉꯥꯏꯔꯝꯃꯤ꯫ ꯑꯗꯨꯝ ꯂꯥꯛꯄ ꯃꯇꯝꯗ ꯆꯤꯡꯂꯦꯝꯕꯅ ꯅꯤꯡꯊꯦꯝ ꯉꯥꯏꯔꯤꯕꯗꯨ ꯎꯕ ꯃꯇꯝꯗ ꯃꯥꯗꯤ ꯌꯥꯝ ꯉꯛꯅ, "ꯑꯦ, ꯅꯤꯡꯊꯦꯝ ꯅꯠꯇ꯭ꯔꯥꯅꯦ?" ꯅꯤꯡꯊꯦꯝꯁꯨ "ꯎꯝ" ꯍꯥꯏꯗꯨꯅ ꯈꯨꯝꯃꯤ꯫ ꯃꯁꯤꯒꯤ ꯃꯤꯀꯨꯞ ꯑꯁꯤꯗ ꯅꯤꯡꯊꯦꯝꯕꯨ ꯀꯦꯆꯨꯅ ꯃꯁꯛ ꯈꯪꯉꯤ, ꯎꯏ꯫ ꯀꯦꯆꯨ ꯋꯥ ꯑꯃꯠꯇ ꯉꯥꯡꯗꯦ, ꯇꯨꯃꯤꯟ ꯌꯦꯡꯉꯤ꯫ ꯑꯗꯨꯒ ꯆꯤꯡꯂꯦꯝꯕꯅꯁꯨ ꯀꯦꯆꯨ ꯌꯥꯎꯏ ꯍꯥꯏꯕ ꯈꯪꯗꯦ꯫ ꯆꯤꯡꯂꯦꯝꯕꯅ, "ꯑꯦ, ꯑꯁꯤꯗ ꯀꯩꯗꯧꯔꯤꯕ? ꯅꯪꯕꯨ ꯀꯅꯥ ꯉꯥꯏꯅꯣ?" ꯅꯤꯡꯊꯦꯝꯅ, "ꯅꯪ ꯉꯥꯏꯔꯤꯅꯤ ꯈꯪꯕ꯭ꯔꯥ? ꯅꯪꯗꯤ ꯑꯩꯈꯣꯏꯗ ꯂꯥꯛꯀꯅꯤ ꯍꯥꯏꯔꯁꯨ ꯂꯥꯛꯁꯨ ꯂꯥꯛꯇꯦ꯫ ꯁ꯭ꯀꯨꯜ ꯍꯜꯂꯛꯄꯗ ꯉꯥꯏꯔꯤꯕ꯭ꯔꯥ?" ꯆꯤꯡꯂꯦꯝꯕꯅ, "ꯎꯝ, ꯉꯥꯏꯔꯤꯌꯦ꯫" ꯅꯤꯡꯊꯦꯝꯅ, "ꯑꯗꯣ ꯑꯩꯈꯣꯏꯗ ꯆꯠꯂꯨꯁꯦ꯫ ꯑꯩꯈꯣꯏ ꯑꯍꯜꯁꯤꯡꯅꯁꯨ ꯅꯪꯕꯨ ꯃꯁꯛ ꯈꯪꯅꯤꯡꯉꯤ ꯑꯗꯨꯝ ꯍꯥꯏꯌꯦꯕ꯫" ꯆꯤꯡꯂꯦꯝꯕꯅ, "ꯑꯦ, ꯑꯩꯗꯤ ꯀꯔꯤꯒꯦ? ꯑꯩꯕꯨ ꯀꯔꯤ ꯑꯣꯏꯕꯒꯤꯅꯣꯅꯦ?" ꯅꯤꯡꯊꯦꯝꯅ, "ꯌꯥꯔꯦ ꯏꯕꯨꯡꯉꯣ, ꯅꯇꯥ ꯇꯧꯔꯅꯨ꯫ ꯅꯪꯒꯤ ꯂꯥꯏꯔꯤꯛ ꯍꯩꯕ, ꯅꯪꯒꯤ ꯋꯥꯈꯜ ꯂꯧꯁꯤꯡ ꯑꯩꯅ ꯑꯩꯈꯣꯏꯒꯤ ꯌꯨꯝꯒꯤ ꯃꯤꯁꯤꯡꯗ ꯄꯨꯟꯅ ꯇꯝꯕꯅꯤ꯫ ꯑꯗꯣ ꯉꯁꯤ ꯆꯠꯂꯨꯁꯦꯕ꯫ ꯉꯟꯁꯨ ꯉꯜꯂꯤ, ꯅꯪ ꯊꯕꯛ ꯂꯩꯕ꯭ꯔꯕ?" ꯆꯤꯡꯂꯦꯝꯕꯅ, "ꯑꯦ, ꯑꯗꯨꯗꯤ ꯀꯔꯤꯒꯤ ꯍꯥꯏꯔꯤꯕ? ꯑꯩꯗꯤ ꯍꯩꯇꯦꯀꯣ꯫ ꯑꯗꯨ ꯍꯌꯦꯡꯂ ꯀꯩꯅꯣꯝꯃ ꯂꯥꯛꯀꯦꯕ꯫ ꯉꯁꯤꯗꯤ ꯅꯨꯡꯊꯤꯟꯁꯨ ꯑꯣꯏꯔꯦ, ꯐꯔꯛ ꯇꯥꯅꯦꯕ꯫" ꯅꯤꯡꯊꯦꯝꯅ, "ꯈꯪꯗꯦ, ꯑꯩꯗꯤ ꯌꯨꯝꯒꯤ ꯃꯤꯁꯤꯡꯗ ꯍꯥꯏꯔꯝꯕꯅꯤ ꯍꯧꯖꯤꯛ ꯂꯥꯛꯃꯤꯟꯅꯒꯦ ꯍꯥꯏꯅ꯫ ꯂꯥꯛꯑꯣ, ꯑꯗꯨꯝ ꯆꯠꯂꯨꯁꯦꯕ꯫" ꯅꯤꯡꯊꯦꯝꯅ ꯉꯔꯪ ꯉꯔꯪ ꯉꯪꯉꯤ, ꯆꯤꯡꯂꯦꯝꯕ ꯆꯠꯇꯤ ꯆꯠꯅꯤꯡꯗꯦ꯫ ꯑꯗꯨꯒ ꯀꯦꯆꯨꯅꯁꯨ ꯆꯤꯡꯂꯦꯝꯕꯕꯨ ꯆꯠꯈꯤꯕ ꯄꯥꯝꯗꯦ꯫ ꯀꯦꯆꯨꯅ ꯍꯥꯏꯔꯤ, "ꯑꯣꯖꯥ, ꯆꯠꯈꯤꯅꯨꯀꯣ, ꯆꯠꯄ ꯌꯥꯔꯣꯏ꯫ ꯍꯦꯛ ꯆꯠꯂꯕ ꯀꯩꯗꯧꯒꯦ ꯌꯦꯡꯉꯣ꯫" ꯌꯥꯝꯅ ꯅꯍꯥ ꯁꯥꯅ ꯉꯥꯡꯉꯤ꯫ ꯆꯤꯡꯂꯦꯝꯕꯅ ꯋꯥꯍꯩꯗꯣ ꯍꯥꯏꯔꯛꯄꯒ ꯑꯃꯨꯛꯀꯁꯨ ꯃꯥꯒꯤ ꯀꯤꯟꯅ ꯀꯥꯛ ꯃꯨꯏ꯫ ꯀꯦꯆꯨ, "ꯑꯁ, ꯑꯣꯖꯥꯁꯤꯃ ꯌꯥꯔꯦꯕ, ꯈꯔ ꯃꯨꯔꯗꯤ꯫ ꯑꯩ ꯁꯝ ꯌꯥꯎꯗꯕꯅꯤ ꯅꯥꯏꯌꯦꯕ꯫" ꯑꯁꯨꯝꯅ ꯁꯣꯜꯂꯤ꯫ ꯅꯤꯡꯊꯦꯝ ꯆꯤꯡꯂꯦꯝꯕꯒꯤ ꯀꯥ ꯇꯝꯅ ꯆꯪꯂꯛꯀꯦ ꯍꯥꯏꯗꯨꯅ ꯆꯪꯂꯛꯏ꯫ ꯆꯤꯡꯂꯦꯝꯕꯁꯨ ꯀꯔꯤꯃꯠꯇ ꯍꯥꯏꯗꯦ꯫ ꯑꯁꯨꯝꯅ ꯆꯪꯂꯛꯄꯗꯨꯅ ꯉꯁꯤꯗꯤ ꯆꯤꯡꯂꯦꯝꯕꯒꯤ ꯗꯥꯏꯔꯦꯛ ꯃꯥꯒꯤ ꯂꯥꯏꯔꯤꯛ ꯄꯥꯐꯝ ꯀꯥ ꯑꯗꯨꯒꯤ ꯃꯅꯨꯡꯂꯣꯝꯗ ꯅꯤꯡꯊꯦꯝ ꯆꯪꯂꯛꯅꯕ ꯇꯧꯏ꯫ ꯆꯤꯡꯂꯦꯝꯕꯗꯤ ꯃꯥꯕꯨ ꯆꯪꯍꯟꯅꯤꯡꯗꯦ꯫ ꯑꯁꯣꯝꯒꯤ ꯏꯍꯥꯡ ꯍꯥꯡꯕ ꯀꯥ ꯑꯗꯣꯝꯗ ꯂꯩꯍꯟꯅꯤꯡꯏ꯫ ꯑꯗꯨꯕꯨ ꯃꯥꯅ ꯀꯔꯤꯃꯠꯇ ꯀꯣꯏꯅꯗꯕ ꯁꯥꯗꯨꯅ ꯐꯠ ꯐꯠ ꯆꯪꯁꯤꯜꯂꯛꯄꯁꯤꯗ ꯆꯤꯡꯂꯦꯝꯕ ꯀꯔꯤ ꯍꯥꯏꯅꯤ? ꯀꯦꯆꯨꯅ ꯆꯤꯡꯂꯦꯝꯕꯗ ꯇꯣꯏꯅ ꯉꯪꯉꯤ, "ꯅꯪ ꯊꯕꯛ ꯆꯠꯂꯕꯗꯤ ꯑꯩ ꯂꯥꯛꯀꯅꯤ, ꯑꯩ ꯄꯨꯕꯤꯌꯨ, ꯑꯩ ꯄꯨꯕꯤꯌꯨ" ꯍꯥꯏꯔꯤ꯫ ꯆꯤꯡꯂꯦꯝꯕꯅ ꯃꯃꯤꯠ ꯑꯗꯨ ꯂꯥꯎꯊꯣꯛꯇꯨꯅ ꯌꯥꯄꯪ ꯀꯟꯅ ꯀꯟꯅ ꯆꯤꯛꯇꯨꯅ, "ꯄꯨꯔꯣꯏ, ꯅꯪ ꯄꯨꯔꯣꯏ" ꯍꯥꯏꯕꯒꯤ ꯏꯪꯒꯤꯠ ꯇꯧꯔꯤ꯫ ꯃꯃꯥꯟꯅꯕ ꯅꯤꯡꯊꯦꯝꯒꯤ ꯃꯥꯡꯗ ꯎꯗꯅꯕ ꯆꯤꯡꯂꯦꯝꯕꯅ ꯌꯥꯝꯅ ꯋꯥꯅ ꯍꯣꯠꯅꯩ꯫ ꯎꯄꯨ ꯑꯗꯨꯒꯤ ꯃꯅꯨꯡꯗ ꯃꯥꯅ ꯊꯝꯖꯤꯟꯅꯕ ꯍꯣꯠꯅꯔꯤ꯫ ꯀꯔꯝ ꯇꯧꯅ ꯊꯝꯒꯅꯤ? ꯄꯥꯝꯕꯩ ꯑꯃ ꯁꯤꯖꯤꯟꯅꯔꯛꯏ꯫ ꯀꯔꯤ ꯄꯥꯝꯕꯩ? ꯆꯤꯡꯂꯦꯝꯕꯅ ꯅꯤꯡꯊꯦꯝꯗ ꯑꯁꯣꯝ ꯀꯥꯗ ꯀꯩꯅꯣꯝꯃ ꯂꯩꯍꯧꯔꯦ, ꯑꯃꯨꯛꯇ ꯂꯧꯕꯤꯔꯛꯎ ꯍꯥꯏꯕꯗꯒꯤ ꯅꯤꯡꯊꯦꯝꯕ ꯂꯧꯕ ꯆꯪꯈꯤꯕꯒꯤ ꯇꯥꯟꯖꯥꯁꯤꯗ ꯆꯤꯡꯂꯦꯝꯕꯅ ꯃꯥꯕꯨ ꯎꯄꯨꯗꯨꯒꯤ ꯃꯅꯨꯡꯗ ꯊꯝꯖꯤꯜꯂꯤ꯫ ꯎꯄꯨꯗꯨꯒꯤ ꯃꯅꯨꯡꯗ ꯊꯝꯂꯕꯁꯨ ꯀꯦꯆꯨꯒꯤ ꯈꯨꯠ ꯃꯆꯥꯗꯨꯅ ꯊꯛ ꯏꯟꯊꯣꯔꯛꯀꯅꯤ ꯎꯄꯨꯗꯣ꯫ "ꯑꯣꯖꯥ, ꯂꯣꯟꯒꯅꯣ, ꯑꯩ ꯄꯨꯕꯤꯌꯨ, ꯑꯩ ꯄꯨ" ꯍꯥꯏꯕ꯫ ꯆꯤꯡꯂꯦꯝꯕꯅ ꯃꯀꯣꯛꯇꯨꯗ ꯄꯥꯏꯔꯒ ꯏꯟꯁꯤꯟꯒꯅꯤ꯫ ꯑꯃꯨꯛꯀꯁꯨ ꯃꯀꯣꯛ ꯂꯨꯀꯣꯛꯄꯗ ꯐꯠ ꯊꯤꯟꯗꯣꯔꯛꯀꯅꯤ꯫ "ꯑꯣꯖꯥ, ꯑꯗꯨꯃꯥꯏꯅ ꯇꯧꯅꯨꯗ, ꯑꯩ ꯄꯨꯕꯤꯌꯨ ꯍꯥꯏꯕꯅꯦ꯫ ꯑꯣꯖꯥ, ꯑꯩ ꯂꯥꯛꯀꯦꯕ, ꯑꯩ ꯂꯥꯛꯀꯦꯕ, ꯑꯩ ꯀꯥꯔꯟ ꯇꯥꯔꯔꯣꯏ ꯑꯣꯖꯥ꯫" ꯃꯀꯣꯛꯇꯨꯗ ꯄꯥꯏꯗꯨꯅ ꯑꯃꯨꯛ ꯏꯟꯁꯤꯟꯒꯅꯤ꯫ ꯏꯟꯁꯤꯜꯂꯨꯕ ꯈꯨꯗꯤꯡꯒꯤ ꯉꯥꯄ꯭ꯔꯨꯝ ꯈꯨꯠꯇꯒꯤ ꯂꯤꯊꯣꯛꯇꯨꯅ ꯅꯥꯟꯊꯣꯛꯄꯗꯨ ꯉꯥꯏ꯫ ꯑꯃꯨꯛ ꯐꯠ ꯊꯤꯟꯗꯣꯔꯛꯀꯅꯤ꯫ "ꯑꯣꯖꯥ, ꯑꯩ ꯄꯨꯕꯤꯌꯨ, ꯑꯩ ꯄꯨꯕꯤꯌꯨ ꯑꯣꯖꯥ꯫" ꯇꯣꯏꯅ ꯇꯣꯏꯅ ꯍꯥꯏꯔ ꯐꯥꯎꯕꯗ ꯆꯤꯡꯂꯦꯝꯕꯅ ꯀꯔꯤꯃꯠꯇ ꯌꯥꯕ ꯀꯧꯕ ꯂꯩꯈꯤꯗ꯭ꯔꯦ꯫ ꯎꯄꯨꯗꯨꯒꯤ ꯃꯅꯨꯡꯗ ꯃꯥꯕꯨ ꯆꯦꯠꯅ ꯂꯣꯠꯁꯤꯟꯗꯨꯅ ꯊꯝꯈꯤꯔꯝꯃꯤ꯫ ꯑꯁꯨꯝꯅ ꯊꯝꯂꯝꯂꯒ ꯆꯤꯡꯂꯦꯝꯕ ꯑꯃꯗꯤ ꯅꯤꯡꯊꯦꯝ ꯑꯗꯨꯝ ꯆꯠꯈꯤ꯫ ꯑꯁꯨꯝꯅ ꯆꯤꯡꯂꯦꯝꯕ ꯑꯃꯗꯤ ꯀꯦꯆꯨ ꯄꯨꯜꯂꯝꯕ ꯂꯣꯏꯅꯔꯝꯕ, ꯃꯇꯧ ꯀꯔꯝ ꯇꯧꯅ ꯀꯦꯆꯨꯕꯨ ꯃꯥꯅ ꯎꯄꯨ ꯃꯅꯨꯡꯗ ꯊꯝꯈꯤꯕ, ꯃꯗꯨꯒꯤ ꯃꯇꯨꯡꯗꯒꯤ ꯃꯍꯥꯛꯄꯨ ꯎꯄꯨꯗꯒꯤ ꯄꯥꯛ ꯀꯧꯊꯣꯛꯈꯤꯗꯕꯒꯤ ꯋꯥꯔꯤꯁꯤꯡ ꯇꯣꯝꯕ, ꯀꯣꯛꯆꯥꯎ ꯑꯃꯗꯤ ꯔꯟꯖꯤꯠꯇ ꯋꯥꯔꯤꯁꯤꯡ ꯑꯁꯤ ꯀꯦꯆꯨꯅ ꯊꯃꯣꯏ ꯁꯣꯛꯅ ꯂꯤꯔꯤ, ꯇꯝꯂꯤ꯫ ꯑꯁꯣꯝꯅ ꯊꯣꯛꯈꯤꯕ ꯑꯔꯣꯟꯕ ꯃꯅꯨꯡꯒꯤ ꯋꯥꯔꯤꯁꯤꯡ ꯀꯦꯆꯨꯅ ꯈꯪꯈꯤꯕ ꯂꯩꯇꯦ꯫ ꯑꯗꯨꯕꯨ ꯋꯥꯔꯤꯁꯤꯗꯗꯤ ꯃꯈꯥ ꯇꯥꯅ ꯍꯥꯏꯖꯔꯛꯀꯦ꯫ ꯆꯤꯡꯂꯦꯝꯕ ꯅꯤꯡꯊꯦꯝꯒ ꯆꯠꯈꯤꯕꯗꯣ ꯑꯇꯩ ꯑꯃꯠꯇ ꯅꯠꯇꯦ, ꯃꯄꯨꯗꯨꯒꯤ ꯃꯅꯥꯛꯇ ꯆꯠꯈꯤꯕꯅꯤ꯫ ꯃꯁꯤꯒꯤ ꯋꯥꯔꯤ ꯑꯁꯤꯗꯤ ꯀꯦꯆꯨꯅ ꯈꯪꯕꯗꯤ ꯅꯠꯇꯦ, ꯑꯗꯨꯕꯨ ꯋꯥꯔꯤ ꯑꯁꯤꯒꯤ ꯄꯔꯤꯡ ꯑꯁꯤ ꯀꯥꯏꯗꯅꯕ ꯃꯊꯪ ꯃꯊꯪ ꯇꯥꯃꯤꯟꯅꯁꯤ꯫ ꯆꯤꯡꯂꯦꯝꯕꯅ ꯅꯤꯡꯊꯦꯝ ꯑꯃꯗꯤ ꯃꯥꯒꯤ ꯃꯄꯨꯒꯤ ꯃꯅꯥꯛ ꯍꯦꯛ ꯌꯧꯕꯗ, ꯃꯄꯨ ꯑꯗꯨꯅ ꯆꯤꯡꯂꯦꯝꯕꯗ ꯃꯨꯟꯅ ꯌꯦꯡꯉꯤ꯫ ꯃꯈꯣꯏ ꯑꯅꯤ ꯃꯤꯠ ꯆꯥꯟꯅꯩ꯫ ꯏꯪꯒꯤꯠ ꯇꯧꯗꯨꯅ ꯃꯄꯨ ꯑꯗꯨꯅ ꯅꯤꯡꯊꯦꯝꯗ, "ꯃꯁꯤꯔ ꯅꯪꯅ ꯍꯥꯏꯕ ꯅꯨꯄꯥ ꯃꯆꯥꯗꯣ?" ꯍꯥꯏꯔꯤ꯫ ꯅꯤꯡꯊꯦꯝꯅ "ꯎꯝ" ꯍꯥꯏꯗꯨꯅ ꯈꯨꯝꯃꯤ꯫ ꯌꯥꯝꯅ ꯍꯔꯥꯎ ꯍꯔꯥꯎ ꯇꯧꯗꯨꯅ ꯃꯈꯣꯏꯅ ꯆꯤꯡꯂꯦꯝꯕꯕꯨ ꯔꯤꯁꯤꯞ ꯇꯧꯏ꯫ ꯃꯆꯤꯟꯒ ꯊꯣꯠꯁꯤꯟꯅꯗꯨꯅ ꯑꯗꯨꯅꯤ ꯑꯁꯤꯅꯤ ꯄꯪꯍꯥꯏꯗ ꯍꯥꯏꯔꯤ꯫ ꯀꯔꯤꯒꯨꯝꯕ ꯈꯔ ꯈꯪꯗꯣꯛꯅꯕ, ꯂꯧꯊꯣꯛꯅꯕ ꯍꯣꯠꯅꯔꯤ꯫ ꯅꯨꯃꯤꯠ ꯑꯁꯤꯗ ꯅꯨꯡꯊꯤꯜꯒꯤ ꯃꯇꯝ ꯑꯣꯏꯕꯅꯤꯅ ꯆꯥꯛꯇꯤ ꯆꯥꯗ꯭ꯔꯦ꯫ ꯆꯥꯛ ꯆꯥꯗ꯭ꯔꯒꯁꯨ ꯁꯤꯡꯖꯨꯒꯨꯝꯕ ꯑꯇꯣꯞꯄ ꯀꯔꯤꯒꯨꯝꯕ ꯈꯔ ꯆꯥꯁꯤ ꯍꯥꯏꯗꯨꯅ ꯅꯤꯡꯊꯦꯝꯅ ꯁꯤꯜ ꯂꯥꯡꯉꯤ꯫ ꯑꯗꯨꯒ ꯃꯈꯣꯏ ꯐꯝꯃꯤꯟꯅꯗꯨꯅ ꯋꯥꯔꯤ ꯁꯥꯏ, ꯆꯥꯔꯤ꯫ ꯆꯤꯡꯂꯦꯝꯕꯅ ꯑꯇꯣꯞꯄ ꯑꯍꯜꯁꯤꯡꯗꯤ ꯍꯪꯉꯤ꯫ ꯅꯤꯡꯊꯦꯝꯅ, "ꯍꯧꯖꯤꯛꯇꯤ ꯂꯩꯔꯝꯕꯅꯤꯅꯦ꯫ ꯑꯁꯣꯝꯗ ꯀꯔꯤ ꯊꯕꯛ ꯆꯠꯈꯤꯕꯖꯥꯠꯅꯣꯅꯦ? ꯉꯥꯛꯇꯪ ꯉꯥꯏꯁꯤꯀꯣ꯫" ꯑꯁꯨꯝꯅ ꯇꯥꯠ ꯇꯧꯔꯤ꯫ ꯃꯥꯅ ꯄꯨꯔꯛꯂꯤꯕꯁꯤꯗꯤ ꯃꯄꯨ ꯑꯁꯤꯒꯤ ꯃꯅꯥꯛꯇꯅꯤ꯫ ꯃꯥꯗꯤ ꯇꯣꯉꯥꯟꯅ ꯂꯩꯕꯅꯤ꯫ ꯑꯁꯨꯝꯅ ꯉꯥꯏꯅ ꯉꯥꯏꯅ ꯃꯈꯣꯏ ꯀꯔꯤꯒꯨꯝꯕ ꯈꯔ ꯆꯥꯃꯤꯟꯅꯩ꯫ ꯃꯈꯣꯏꯅ ꯑꯍꯥꯟꯕ ꯑꯣꯏꯅ ꯁꯤꯜꯂꯤꯕ ꯊꯧꯔꯥꯡ ꯑꯁꯤ ꯑꯇꯩ ꯀꯔꯤꯃꯠꯇ ꯅꯠꯇꯦ꯫ ꯆꯤꯡꯂꯦꯝꯕ ꯍꯥꯏꯔꯤꯕ ꯆꯤꯡꯂꯦꯝꯕꯁꯤ ꯃꯥꯒꯤ ꯋꯥꯈꯜ ꯑꯁꯤ ꯄꯨꯡꯉꯥꯎ ꯉꯥꯎꯅꯕ, ꯀꯔꯤꯒꯨꯝꯕ ꯇꯥꯟꯖꯥꯗ ꯂꯥꯏꯔꯤꯛ ꯂꯥꯏꯁꯨ ꯄꯥꯅꯤꯡꯕ ꯐꯥꯎꯗꯕ, ꯃꯁꯥ ꯃꯇꯣꯝꯇ ꯋꯥꯈꯜ ꯑꯃ ꯇꯧꯔꯒ ꯂꯩꯅꯕꯒꯤ ꯃꯑꯣꯡ ꯃꯇꯧꯁꯦ ꯍꯥꯟꯅ ꯁꯤꯜ ꯂꯥꯡꯅꯕ ꯍꯣꯠꯅꯕꯅꯤ꯫ ꯅꯤꯡꯊꯦꯝ ꯃꯄꯨ ꯍꯩꯇꯕ ꯀꯔꯤꯃꯠꯇ ꯂꯩꯇꯦ꯫ ꯃꯥꯅ ꯃꯤ ꯉꯥꯎꯍꯟꯕ, ꯃꯤ ꯐꯥꯕ, ꯃꯤ ꯊꯦꯝꯕ, ꯁꯨꯝꯍꯠꯍꯟꯕ ꯃꯉꯣꯟꯗꯗꯤ ꯑꯔꯥꯏꯕ ꯊꯕꯛꯅꯤ꯫ ꯑꯗꯨꯒ ꯃꯇꯝ ꯑꯃ ꯑꯍꯜꯁꯤꯡꯅ ꯍꯥꯏꯅꯕ ꯇꯔꯦꯡ ꯂꯩꯕꯤꯒ ꯍꯥꯏꯕ ꯃꯑꯣꯡ ꯃꯇꯧꯁꯦ ꯃꯉꯣꯟꯗꯒꯤ ꯃꯤꯑꯣꯏ ꯀꯌꯥ ꯀꯌꯥꯅ ꯃꯇꯧ ꯇꯝꯅꯩ꯫ ꯅꯨꯃꯤꯠꯁꯤꯗ ꯆꯤꯡꯂꯦꯝꯕꯅ ꯆꯥꯕꯁꯤ ꯀꯔꯤꯕꯨ ꯍꯥꯏꯔꯨꯅꯤ, ꯃꯊꯤꯕꯣꯡ ꯌꯥꯝꯅ ꯂꯥꯎꯈꯤ꯫ ꯄꯤꯔꯨꯕ ꯈꯨꯗꯤꯡꯃꯛ ꯀꯤꯠ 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 ꯅꯝꯗꯨꯅ ꯆꯥꯏ꯫ ꯃꯄꯨ ꯑꯁꯤꯅ ꯀꯔꯤꯒꯨꯝꯕ ꯈꯔ ꯌꯥꯟꯈ꯭ꯔꯕ꯭ꯔꯥ, ꯀꯔꯤꯒꯨꯝꯕ ꯈꯔ ꯍꯥꯞꯈ꯭ꯔꯕ꯭ꯔꯥ ꯈꯪꯗꯦ, ꯍꯥꯎꯏ ꯍꯥꯎꯏ ꯍꯥꯏꯔꯒ ꯀꯤꯠ ꯀꯤꯠ ꯅꯝꯃꯤ꯫ ꯑꯁꯨꯝꯅ ꯆꯥꯕ ꯂꯣꯏꯔꯕ ꯇꯨꯡ ꯅꯤꯡꯊꯦꯝꯒꯤ ꯃꯃꯥ ꯃꯄꯥꯈꯣꯏ ꯂꯥꯛꯇꯕꯗꯒꯤ ꯆꯤꯡꯂꯦꯝꯕꯅ, "ꯀꯩꯅꯣ, ꯂꯥꯛꯑꯔꯣꯏꯗ꯭ꯔꯣ ꯃꯈꯣꯏꯕꯣ? ꯑꯁ, ꯑꯩ ꯊꯦꯡꯉꯅꯤ, ꯀꯣꯟꯅ ꯑꯃꯨꯛ ꯂꯥꯛꯑꯒꯦ꯫ ꯑꯩ ꯆꯠꯂꯒꯦꯀꯣ꯫" ꯑꯍꯜ ꯑꯃꯗꯤ ꯅꯤꯡꯊꯦꯝꯗ ꯃꯥꯅ ꯆꯠꯂꯒꯦ ꯍꯥꯏꯔꯝꯂꯒ ꯆꯤꯡꯂꯦꯝꯕꯗꯤ ꯑꯗꯨꯝ ꯊꯣꯔꯛꯏ꯫ ꯆꯤꯡꯂꯦꯝꯕ ꯆꯠꯈ꯭ꯔꯕ ꯇꯨꯡ ꯃꯄꯨ ꯑꯗꯨꯒ ꯅꯤꯡꯊꯦꯝꯒ ꯋꯥꯔꯤ ꯁꯥꯟꯅꯩ꯫ ꯀꯔꯤ ꯀꯃꯥꯏꯅ ꯇꯧꯔꯦ ꯍꯪꯅꯩ꯫ ꯃꯄꯨ ꯑꯗꯨꯅ, "ꯀꯔꯤꯃꯠꯇ ꯋꯥꯒꯅꯨ, ꯃꯥ ꯂꯥꯏꯔꯤꯛ ꯄꯥꯅꯤꯡꯉꯔꯣꯏꯗꯕꯅꯤ, ꯇꯨꯝꯅꯤꯡꯂꯒꯗꯕꯅꯤ, ꯑꯗꯨꯒ ꯇꯣꯉꯥꯟ ꯇꯣꯉꯥꯟꯕ ꯋꯥꯈꯜꯁꯤꯡ ꯈꯜꯂꯒꯗꯕꯅꯤꯅꯦ꯫ ꯅꯪ ꯀꯟꯅ ꯍꯣꯠꯅꯔꯣ, ꯀꯟꯅ ꯄꯥꯔꯣꯅꯦ꯫" ꯅꯤꯡꯊꯦꯝꯅ, "ꯑꯗꯨ ꯄꯨꯄꯨ, ꯑꯩꯁꯨ ꯄꯨꯄꯨꯅ ꯇꯧꯔꯤꯕ ꯍꯩꯔꯤꯕꯁꯤꯡ ꯑꯁꯦ ꯑꯩꯁꯨ ꯈꯔ ꯇꯝꯕ ꯍꯩꯕ ꯌꯥꯔꯣꯏꯗ꯭ꯔꯥ?" ꯋꯥꯍꯩꯗꯨ ꯇꯥꯕꯗ ꯃꯄꯨꯗꯨ ꯅꯣꯛꯏ꯫ "ꯍꯦ ꯍꯦ, ꯀꯔꯤꯒꯤ ꯌꯥꯗꯅꯤ? ꯑꯩꯅ ꯍꯩꯔꯤꯕ ꯈꯨꯗꯤꯡꯃꯛ ꯅꯪꯉꯣꯟꯗ ꯄꯨꯟꯅ ꯄꯤꯒꯗꯧꯔꯤꯕꯅꯤ꯫ ꯑꯗꯨꯕꯨ ꯅꯪ ꯈꯔ ꯅꯧꯔꯤ ꯍꯥꯏꯗꯨꯅ ꯇꯧꯕꯅꯤ꯫" ꯅꯤꯡꯊꯦꯝꯅ, "ꯄꯨꯄꯨ, ꯌꯥꯅꯤꯌꯦ, ꯑꯗꯨꯝ ꯈꯔ ꯈꯔ ꯇꯝꯒꯦꯕ꯫ ꯃꯔꯨ ꯑꯣꯏꯕ ꯅꯤꯌꯣꯝ ꯈꯔ ꯇꯥꯛꯄꯤꯌꯨ꯫" ꯑꯁꯨꯝꯅ ꯋꯥꯔꯤ ꯁꯥꯟꯅꯍꯧꯔꯤ꯫ ꯑꯁꯣꯝꯗꯅ ꯆꯤꯡꯂꯦꯝꯕ ꯂꯥꯛꯏ꯫ ꯂꯥꯛꯄꯗꯒꯤ ꯍꯧꯔꯦ ꯃꯥꯒꯤ ꯀꯣꯛ ꯑꯁꯦ ꯁ꯭ꯋꯥꯏ ꯁ꯭ꯋꯥꯏ ꯃꯥꯡꯕ꯫ ꯃꯥꯒꯤ ꯋꯥꯈꯜ, ꯃꯥꯒꯤ ꯃꯁꯥ ꯄꯨꯝꯕꯗꯤ ꯀꯦꯆꯨꯅ ꯃꯥꯒꯤ ꯃꯇꯦꯡ ꯄꯥꯡꯗꯨꯅ ꯂꯩꯇꯦꯡꯂꯝꯕꯅꯤ꯫ ꯑꯗꯨꯕꯨ ꯉꯁꯤ ꯀꯔꯤꯒꯨꯝꯕ ꯈꯔ ꯆꯥꯔꯨꯕ, ꯃꯥꯒꯤ ꯋꯥꯈꯜ ꯑꯁꯤꯗ ꯑꯍꯜ ꯑꯗꯨꯅ ꯀꯔꯤꯒꯨꯝꯕ ꯊꯥꯖꯤꯜꯂꯛꯄꯁꯤꯅ ꯃꯥꯒꯤ ꯋꯥꯈꯜ ꯑꯁꯦ ꯁ꯭ꯋꯥꯏ ꯁ꯭ꯋꯥꯏ ꯃꯥꯡꯉꯤ꯫ ꯑꯗꯨꯕꯨ ꯀꯦꯆꯨꯒꯤ ꯃꯍꯤ ꯌꯥꯎꯔꯤꯕꯅꯤꯅ ꯀꯔꯤꯒꯨꯝꯕ ꯇꯥꯟꯖꯥꯗ ꯃꯥ ꯒ꯭ꯌꯥꯟ ꯂꯥꯛꯏ꯫ ꯑꯁꯨꯝ ꯂꯥꯛꯄꯗꯨꯅ ꯃꯥꯒꯤ ꯂꯩꯐꯝ ꯀꯥ ꯚꯔꯥꯗꯨ ꯌꯧꯔꯛꯂꯦ꯫ ꯃꯤꯀꯨꯞ ꯑꯁꯤ ꯐꯥꯎꯕ ꯃꯥ ꯀꯦꯆꯨ ꯀꯧꯊꯣꯛꯄꯒꯤ ꯋꯥꯈꯜ ꯀꯔꯤꯃꯠꯇ ꯂꯩꯇ꯭ꯔꯦ꯫ ꯀꯔꯤꯅꯣ ꯈꯪꯗꯕ ꯋꯥꯈꯜ ꯑꯃꯅ ꯃꯥꯕꯨ ꯇꯠꯇꯅ ꯄꯨꯔꯤ꯫ ꯋꯥꯈꯜ ꯑꯃꯗ ꯑꯗꯨꯝ ꯇꯧꯍꯟꯕꯒꯤ ꯃꯑꯣꯡ ꯃꯇꯧ ꯇꯠꯇꯅ ꯍꯧꯔꯛꯏ꯫ ꯃꯁꯥ ꯃꯇꯣꯝꯇ ꯆꯤꯡꯂꯦꯝꯕ ꯆꯣꯏꯔꯣꯜ ꯂꯣꯟꯕ ꯍꯧꯔꯛꯂꯦ꯫ ꯄ꯭ꯔꯣꯃꯤꯂꯥ, "ꯐꯖꯩꯍꯦ ꯅꯪꯁꯤꯕꯣ!" ꯀꯔꯤꯅꯣ ꯈꯪꯗꯕ ꯋꯥ ꯑꯃ ꯁꯣꯜꯂꯤ꯫ ꯑꯗꯨꯒ ꯑꯃꯨꯛ ꯆꯤꯡꯂꯦꯝꯕꯅ, "ꯕ꯭ꯔ! ꯀꯩꯅꯣ ꯍꯧꯖꯤꯛꯀꯤꯗꯨꯕꯣ? ꯀꯩꯅꯣ ꯑꯩꯅ ꯁꯣꯜꯂꯤꯗꯨꯕꯣ? ꯑꯁ, ꯑꯩꯈꯣꯏ ꯑꯣꯖꯥꯗꯣ ꯂꯥꯏꯔꯤꯛ ꯍꯩꯕꯅꯦꯍꯦ!" ꯀꯔꯤꯅꯣ ꯈꯪꯗꯕ ꯋꯥꯈꯜꯁꯤꯡ ꯄꯪꯈꯟꯗ ꯈꯜꯂꯤ, ꯆꯣꯏꯔꯣꯟ ꯄꯪꯂꯣꯟꯗ ꯂꯣꯜꯂꯛꯏ꯫ ꯑꯃꯨꯛ ꯑꯃꯨꯛ ꯒ꯭ꯌꯥꯟ ꯇꯥꯏ꯫ ꯅꯨꯃꯤꯗꯥꯡꯒꯤ ꯆꯥꯛ ꯊꯣꯡꯅꯤ ꯍꯥꯏꯕ ꯐꯥꯎꯕ ꯆꯤꯡꯂꯦꯝꯕ ꯀꯥꯎꯈ꯭ꯔꯦ꯫ ꯃꯥꯒꯤ ꯀꯦꯆꯨ ꯑꯁꯦ ꯎꯄꯨ ꯃꯅꯨꯡꯗꯒꯤ ꯀꯧꯊꯣꯛꯅꯕ ꯐꯥꯎꯕ ꯃꯥ ꯀꯥꯎꯈ꯭ꯔꯦ꯫ ꯇꯨꯃꯤꯟꯅ ꯇꯨꯝꯃꯤ꯫ ꯇꯨꯝꯕꯗꯤ ꯑꯃꯨꯛꯇ ꯑꯣꯏꯕ ꯀꯌꯥꯗ ꯐꯔꯤꯕ꯫ ꯅꯨꯡꯉꯥꯏꯅ ꯇꯨꯝꯈꯤ꯫ ꯑꯁꯨꯝꯅ ꯅꯣꯡꯉꯥꯜꯂꯛꯂꯦ꯫ ꯅꯣꯡꯉꯥꯜꯂꯛꯄꯒꯤ ꯇꯨꯏꯁꯟ ꯆꯠꯄꯁꯨ ꯃꯥ ꯋꯥꯈꯜ ꯑꯣꯏꯗ꯭ꯔꯦ꯫ ꯆꯠꯅꯤꯡꯕꯒꯨꯝ ꯆꯠꯅꯤꯡꯗꯕꯒꯨꯝ ꯃꯁꯥꯗ ꯏꯇꯟ ꯇꯟꯊꯕ, ꯀꯔꯤꯒꯨꯝꯕ ꯑꯃꯅ ꯃꯥꯕꯨ ꯐꯥꯖꯤꯟꯕꯗꯧꯅ ꯌꯥꯟꯕꯗꯧꯅ ꯇꯧꯔꯤ꯫ ꯎꯄꯨ ꯃꯅꯨꯡꯗꯒꯤ ꯃꯥꯒꯤ ꯀꯦꯆꯨ ꯀꯧꯊꯣꯛꯄ ꯆꯤꯡꯂꯦꯝꯕꯅ ꯄꯨꯡꯀꯥꯎ ꯀꯥꯎꯈꯤ꯫ ꯃꯥꯒꯤ ꯃꯑꯣꯡ ꯃꯇꯧ ꯌꯦꯡꯅꯕ ꯅꯣꯡ ꯍꯦꯛ ꯉꯥꯟꯕꯒ ꯅꯤꯡꯊꯦꯝ ꯂꯥꯛꯏ꯫ ꯌꯦꯡꯉꯤ, ꯆꯤꯡꯂꯦꯝꯕꯒꯤ ꯍꯣꯡꯂꯝꯕ ꯃꯑꯣꯡ ꯃꯇꯧꯁꯤꯡ ꯃꯥꯅ ꯎꯔꯦ꯫ ꯃꯁꯤ ꯎꯕꯗ ꯊꯃꯣꯏ ꯄꯦꯜꯂꯤ, ꯅꯨꯡꯉꯥꯏꯖꯩ꯫ ꯃꯥꯒ ꯄꯨꯟꯕ ꯇꯨꯏꯁꯟ ꯀ꯭ꯂꯥꯁ ꯑꯗꯨꯁꯨ ꯃꯥꯅ ꯍꯧꯔ ꯍꯧꯔꯒ ꯆꯠꯁꯦ ꯍꯥꯏꯗꯨꯅ ꯀꯧꯏ꯫ ꯆꯤꯡꯂꯦꯝꯕ ꯅꯤꯡꯊꯦꯝꯅ ꯑꯗꯨꯝꯅ ꯀꯧꯕꯗꯤ ꯆꯠꯂꯤ, ꯑꯗꯨꯒ ꯁ꯭ꯀꯨꯜ ꯆꯠꯀꯅꯤ, ꯂꯥꯏꯔꯤꯛ ꯇꯝꯒꯅꯤ, ꯑꯇꯣꯞꯄ ꯊꯕꯛꯁꯤꯡꯗꯤ ꯃꯥ ꯄꯨꯡꯀꯥꯎ ꯀꯥꯎꯏ꯫ ꯆꯥꯛ ꯆꯥꯕ ꯐꯥꯎꯕ ꯀꯥꯎꯈꯠꯂꯛꯏ꯫ ꯃꯥꯒꯤ ꯃꯁꯥꯗ ꯀꯦꯆꯨꯒꯤ ꯃꯍꯤ ꯀꯌꯥ ꯑꯃ ꯌꯥꯎꯔꯝꯂꯕꯁꯨ, ꯍꯧꯖꯤꯛꯇꯤ ꯑꯍꯜ ꯑꯗꯨꯒꯤ ꯀꯜꯂꯕ ꯃꯍꯤ ꯀꯌꯥ ꯑꯃꯅ ꯃꯥꯒꯤ ꯃꯀꯣꯛ ꯑꯁꯦ ꯄꯨꯡꯊꯨꯝ ꯊꯨꯝꯈꯤꯕꯗꯧꯅ ꯇꯧꯔꯦ꯫ ꯑꯁꯣꯝꯗꯁꯨ ꯄ꯭ꯔꯣꯃꯤꯂꯥꯅ ꯃꯥꯒꯤ ꯃꯃꯥꯟꯅꯕꯤꯁꯤꯡꯗ ꯊꯋꯥꯏ ꯌꯥꯝꯅ ꯅꯨꯡꯉꯥꯏꯇꯅ ꯄꯥꯎ ꯇꯝꯃꯤ꯫ ꯆꯤꯡꯂꯦꯝꯕꯅ ꯁ꯭ꯀꯨꯜ ꯂꯥꯛꯇ꯭ꯔꯤꯕꯁꯨ ꯀꯔꯤꯒꯤꯅꯣ ꯍꯪꯉꯤ꯫ ꯅꯍꯥꯟꯒꯤ ꯈꯥꯎꯗꯨ ꯃꯥꯅ ꯌꯥꯜꯂꯒ ꯆꯠꯈꯤꯕꯅꯤ꯫ ꯏꯁ, ꯃꯥꯕꯨ ꯐꯠꯇꯅ ꯀꯠꯊꯣꯛꯄ ꯖꯥꯠꯂꯥ ꯍꯥꯏꯗꯨꯅ ꯋꯥ ꯇꯥꯅꯩ꯫ ꯅꯨꯄꯥ ꯁꯥꯇ꯭ꯔꯁꯤꯡꯁꯨ ꯍꯥꯏꯅꯩ ꯉꯥꯡꯅꯩ꯫ ꯑꯣꯖꯥꯁꯤꯡꯅ ꯐꯥꯎꯕ ꯆꯤꯡꯂꯦꯝꯕꯒꯤ ꯃꯔꯝꯗ ꯋꯥꯔꯤ ꯁꯥꯟꯅꯕ ꯌꯥꯎꯔꯕꯅꯤ꯫ ꯃꯥꯒꯤ ꯂꯩꯐꯝ ꯀꯗꯥꯏꯗꯅꯣ ꯍꯥꯏꯗꯨꯅ ꯄ꯭ꯔꯣꯃꯤꯂꯥꯅ ꯃꯃꯥꯟꯅꯕꯤꯁꯤꯡꯗ ꯍꯪꯉꯤ꯫ ꯑꯗꯨꯕꯨ ꯃꯈꯣꯏꯅ ꯐꯖꯅ ꯈꯪꯗꯦ ꯍꯥꯏꯅꯔꯛꯄꯗꯒꯤ ꯄ꯭ꯔꯣꯃꯤꯂꯥ ꯃꯊꯥ ꯌꯥꯝꯅ ꯁꯥꯈꯤ꯫ ꯆꯤꯡꯂꯦꯝꯕꯗꯤ ꯃꯥꯒꯤ ꯋꯥꯈꯜꯁꯤ ꯌꯥꯔꯛꯇ꯭ꯔꯦ꯫ ꯁꯣꯔꯣꯛ ꯇꯥꯒꯗꯕ ꯍꯥꯏꯕꯗꯨ ꯑꯣꯏꯔꯛꯂꯦ꯫ ꯅꯣꯡꯃ ꯅꯤꯡꯊꯦꯝꯒ ꯃꯈꯣꯏ ꯑꯅꯤ ꯄꯨꯟꯕ ꯇꯨꯏꯁꯟ ꯃꯐꯝꯗ ꯑꯣꯖꯥꯅ ꯃꯉꯣꯟꯗ ꯋꯥ ꯍꯪꯕ ꯃꯇꯝꯗ ꯑꯣꯖꯥꯅ ꯍꯪꯂꯤꯕꯅ ꯑꯃ, ꯃꯥꯅ ꯈꯨꯝꯂꯤꯕꯅ ꯑꯃ꯫ ꯀꯩꯁꯨ ꯅꯠꯇꯕꯗ ꯋꯥ ꯑꯃ ꯁꯣꯏꯕꯗꯒꯤ "ꯑꯣꯖꯥꯒꯤ ꯅꯨꯄꯤꯗꯨ ꯐꯖꯕꯅꯤꯗ" ꯍꯥꯏꯅ ꯆꯤꯡꯂꯦꯝꯕꯅ ꯍꯥꯏꯔꯦ꯫ ꯃꯁꯤꯗꯒꯤ ꯑꯣꯖꯥꯅ ꯃꯥꯕꯨ ꯐꯨꯈꯤ꯫ ꯃꯌꯥꯝꯒꯤꯗꯤ ꯀꯨꯝꯃꯩꯅꯤ, ꯃꯌꯥꯝꯒꯤꯗꯤ ꯃꯤꯅꯣꯛꯐꯝꯅꯤ꯫ ꯆꯤꯡꯂꯦꯝꯕ ꯉꯥꯡꯊꯣꯛꯂꯨꯔꯤꯕꯁꯤ ꯀꯔꯤꯅꯣ ꯈꯪꯗꯦ꯫ ꯉꯥꯡꯕ ꯂꯣꯏꯔꯒ ꯒ꯭ꯌꯥꯟ ꯈꯖꯤꯛ ꯈꯖꯤꯛ ꯂꯥꯛꯄꯤ ꯑꯃꯗꯤ ꯑꯗꯨꯝ ꯇꯧꯏ꯫ ꯆꯣꯞꯄ ꯏꯀꯥꯏꯕ ꯀꯌꯥ ꯑꯃ ꯅꯪꯉꯤ꯫ ꯄ꯭ꯔꯣꯃꯤꯂꯥꯁꯨ ꯃꯥꯒ ꯈꯪꯅꯕ ꯀꯧꯕꯅꯤꯅ ꯆꯤꯡꯂꯦꯝꯕꯒꯤ ꯂꯩꯐꯝ ꯊꯤꯕ ꯂꯥꯛꯏ꯫ ꯑꯃꯗ ꯑꯃꯒꯗ ꯀꯣꯏꯍꯪꯗ ꯍꯪꯉꯤ꯫ ꯃꯃꯥꯟꯅꯕꯤ ꯑꯃꯒ ꯃꯥꯒ ꯂꯥꯛꯄꯅꯤ꯫ ꯑꯁꯨꯝꯅ ꯂꯥꯛꯄꯗ ꯆꯤꯡꯂꯦꯝꯕꯅ ꯃꯥꯒꯤ ꯂꯩꯐꯝ ꯀꯥꯗꯒꯤ ꯊꯣꯔꯛꯄꯗ ꯅꯣꯡꯃ ꯇꯥꯟꯖꯥ ꯆꯥꯗꯨꯅ ꯃꯈꯣꯏ ꯑꯅꯤ ꯊꯦꯡꯅꯈꯤ꯫ ꯃꯁꯤꯗ ꯄ꯭ꯔꯣꯃꯤꯂꯥꯅ ꯃꯥꯕꯨ ꯑꯃꯨꯛꯇ ꯉꯥꯏꯈꯣ ꯍꯥꯏꯗꯨꯅ ꯈꯥꯝꯃꯤ꯫ ꯋꯥꯔꯤ ꯁꯥꯟꯅꯩ꯫ ꯃꯃꯥꯟꯅꯕꯤꯁꯨ ꯌꯥꯎꯔꯦ꯫ ꯁꯥꯔꯤꯕ ꯋꯥꯔꯤꯗꯣ ꯆꯨꯝꯅꯒ ꯁꯥꯔꯛꯇꯨ ꯃꯥꯜꯂꯤ꯫ ꯑꯗꯨꯕꯨ ꯄ꯭ꯔꯣꯃꯤꯂꯥꯅ ꯍꯪꯂꯤꯕ ꯍꯥꯏꯔꯤꯕꯅ ꯑꯃ, ꯑꯗꯨꯒ ꯆꯤꯡꯂꯦꯝꯕꯅ ꯁꯥꯔꯛꯂꯤꯕ ꯈꯨꯝꯂꯤꯕꯅ ꯑꯃ꯫ ꯑꯉꯥꯎꯕꯒꯤ ꯃꯑꯣꯡ ꯃꯇꯧ ꯍꯥꯏꯕꯗꯣ ꯇꯁꯦꯡꯅ ꯆꯤꯡꯂꯦꯝꯕꯗꯣ ꯑꯣꯏꯔꯦ꯫ ꯄ꯭ꯔꯣꯃꯤꯂꯥꯅ ꯀꯔꯤꯅ ꯍꯪꯉꯤ꯫ "ꯁ꯭ꯀꯨꯜ ꯂꯥꯛꯇ꯭ꯔꯤꯕꯗꯤ ꯀꯔꯤꯒꯤꯅꯣ? ꯅꯪꯕꯨ ꯀꯩꯗꯧꯔꯒꯦ?" ꯍꯪꯉꯤ꯫ ꯆꯤꯡꯂꯦꯝꯕ ꯑꯍꯥꯟꯕꯗꯕꯨꯗꯤ ꯐꯖꯅ ꯆꯨꯝꯅ ꯈꯨꯝꯃꯤ, "ꯑꯩ ꯊꯕꯛ ꯈꯔ ꯂꯩꯕꯒꯤ ꯂꯥꯛꯇꯕꯅꯤ, ꯑꯗꯨꯅꯤ" ꯁꯤꯅꯤ ꯍꯥꯏꯔꯝꯃꯤ꯫ ꯉꯥꯏꯍꯥꯛꯇꯪ ꯋꯥꯔꯤ ꯆꯨꯝꯅ ꯁꯥꯔꯝꯂꯒ ꯄ꯭ꯔꯣꯃꯤꯂꯥꯅ, "ꯍꯌꯦꯡ ꯁ꯭ꯀꯨꯜ ꯀꯥꯔꯛꯑꯣ, ꯋꯥꯔꯤ ꯈꯔ ꯁꯥꯒꯗꯕ ꯂꯩ" ꯍꯥꯏꯔꯛꯏ꯫ ꯆꯤꯡꯂꯦꯝꯕꯁꯨ "ꯎꯝ, ꯂꯥꯛꯀꯦ" ꯍꯥꯏꯗꯨꯅ ꯂꯩꯍꯧꯔꯦ꯫ ꯌꯥꯝꯅ ꯐꯖꯅ ꯁꯥꯕ ꯃꯥꯜꯂꯨꯔꯦ꯫ ꯄ꯭ꯔꯣꯃꯤꯂꯥ ꯑꯃꯗꯤ ꯃꯃꯥꯟꯅꯕꯤꯗꯨꯅ ꯈꯣꯡꯀꯥꯞ ꯃꯔꯤ ꯃꯉꯥ ꯊꯥꯡꯈ꯭ꯔꯕ ꯇꯨꯡꯗ ꯆꯤꯡꯂꯦꯝꯕꯅ ꯀꯔꯤ ꯍꯥꯏꯔꯛꯏ? "ꯄ꯭ꯔꯣꯃꯤꯂꯥ, ꯍꯌꯦꯡꯗꯣ ꯈꯔ ꯉꯟꯅ ꯂꯥꯛꯑꯣ, ꯐꯨꯔꯤꯠ ꯑꯄꯥꯕ ꯑꯃ ꯂꯤꯠꯂ ꯂꯥꯛꯎꯀꯣ꯫" ꯑꯁꯨꯝꯅ ꯍꯥꯏꯔꯒ ꯅꯣꯛꯐꯦꯠ ꯇꯧꯅ ꯆꯠꯈꯤ꯫ ꯃꯁꯤꯒꯤ ꯋꯥꯍꯩ ꯑꯁꯤ ꯇꯥꯕꯗ ꯃꯃꯥꯟꯅꯕꯤꯗꯨ ꯀꯟꯅ ꯅꯣꯛꯏ꯫ ꯑꯗꯨꯒ ꯄ꯭ꯔꯣꯃꯤꯂꯥꯒꯤꯗꯤ ꯏꯀꯥꯏꯕ ꯋꯥꯍꯩꯅꯤ꯫ ꯀꯔꯤ ꯃꯔꯝꯒꯤꯗꯃꯛ ꯑꯁꯨꯝꯅ ꯍꯥꯏꯔꯤꯕꯅꯣ? ꯆꯤꯡꯂꯦꯝꯕ ꯅꯣꯡꯃꯇ ꯑꯁꯤꯒꯨꯝꯕ ꯀꯥꯔꯟ ꯉꯥꯡꯕ ꯃꯤꯁꯨ ꯅꯠꯇꯦ꯫ ꯑꯗꯨꯒ ꯃꯥꯒꯤ ꯐꯥꯎꯔꯛꯂꯤꯕ ꯋꯥꯈꯜ ꯑꯁꯤꯅ ꯀꯗꯥꯏꯗꯒꯤꯅꯣ? ꯃꯁꯤꯗꯒꯤ ꯍꯟꯗꯅ ꯆꯪꯁꯤꯜꯂꯛꯑꯒ, "ꯀꯔꯤ ꯍꯥꯏꯕ ꯍꯧꯖꯤꯛꯀꯤꯗꯣ?" ꯍꯥꯏꯗꯨꯅ ꯃꯈꯖꯥꯏꯗ ꯐꯨꯕ ꯊꯥꯔꯝꯃꯤ꯫ ꯑꯁꯨꯝꯅ ꯃꯈꯣꯏ ꯑꯅꯤ ꯁꯥꯎꯅꯕ ꯌꯦꯠꯅꯕꯒꯤ ꯃꯔꯝ ꯑꯃꯁꯨ ꯅꯨꯃꯤꯠꯁꯤꯗꯒꯤ ꯑꯣꯏꯈꯤ꯫ ꯅꯨꯃꯤꯠꯁꯤꯒꯤ ꯃꯇꯨꯡ ꯆꯤꯡꯂꯦꯝꯕ ꯁ꯭ꯀꯨꯜ ꯂꯥꯛꯇꯦ꯫ ꯄ꯭ꯔꯣꯃꯤꯂꯥꯁꯨ ꯊꯋꯥꯏ ꯌꯥꯝꯅ ꯆꯥꯛꯈꯤ꯫ ꯃꯃꯥꯟꯅꯕꯤꯒꯤ ꯃꯥꯡꯗ ꯃꯥꯅ ꯀꯥꯔꯟ ꯉꯥꯡꯂꯛꯈꯤꯕꯗꯨꯅ ꯄ꯭ꯔꯣꯃꯤꯂꯥꯅ ꯁꯥꯎꯈꯤꯕꯅꯤ꯫ ꯆꯤꯡꯂꯦꯝꯕꯒꯤ ꯃꯃꯥ ꯅꯣꯡꯃ ꯆꯤꯡꯂꯦꯝꯕꯒꯤ ꯂꯩꯐꯝꯗ ꯂꯥꯛꯏ꯫ ꯃꯇꯝ ꯑꯁꯤꯗ ꯈꯛꯇꯗ ꯆꯤꯡꯂꯦꯝꯕꯒꯤ ꯋꯥꯈꯜꯁꯤ ꯀꯩꯅꯣꯝꯃ ꯇꯧꯔꯛꯂꯦ ꯍꯥꯏꯕꯁꯤ ꯆꯤꯡꯂꯦꯝꯕꯒꯤ ꯃꯃꯥꯅ ꯈꯪꯈꯤ꯫ ꯃꯁꯤꯗꯒꯤ ꯆꯤꯡꯂꯦꯝꯕꯕꯨ ꯂꯥꯌꯦꯡꯅꯕ ꯃꯥꯕꯨ ꯃꯥꯏꯕ ꯃꯥꯏꯕꯤ ꯇꯥꯟꯅꯅꯕ ꯀꯟꯅ ꯍꯣꯠꯅꯈꯤ꯫ ꯑꯗꯨꯕꯨ ꯐꯅ ꯀꯟꯅ ꯍꯣꯠꯅꯔꯕꯁꯨ ꯄꯥꯛ ꯂꯧꯊꯣꯛꯄ ꯉꯝꯗꯦ꯫ ꯉꯥꯎꯗꯕ꯭ꯔꯥ ꯍꯥꯏꯕꯁꯨ ꯉꯥꯎꯏ, ꯉꯥꯎꯕ꯭ꯔꯥ ꯍꯥꯏꯕꯁꯨ ꯉꯥꯎꯗꯦ꯫ ꯉꯁꯤ ꯅꯣꯡꯃ ꯌꯦꯡꯉꯨꯅꯤ, ꯅꯨꯃꯤꯠ ꯅꯤꯅꯤꯒꯤ ꯃꯇꯨꯡꯗ ꯑꯃꯨꯛ ꯂꯥꯛꯎ ꯍꯥꯏꯅꯤ꯫ ꯆꯤꯡꯂꯦꯝꯕ ꯊꯤꯕ ꯐꯪꯈꯤꯗꯕꯗꯒꯤ ꯆꯠꯈꯤꯗꯕ, ꯑꯁꯨꯝꯅ ꯁꯨꯝ ꯅꯝꯁꯤꯟꯈꯤꯕ ꯀꯌꯥ ꯑꯁꯤꯅ ꯆꯤꯡꯂꯦꯝꯕꯕꯨ ꯐꯖꯅ ꯌꯦꯡꯕ ꯉꯝꯈꯤꯗꯦ꯫ ꯃꯥꯒꯤ ꯂꯩꯐꯝ ꯀꯥ ꯚꯔꯥꯗ ꯂꯩꯒꯦ ꯍꯥꯏꯗꯨꯅ ꯑꯃꯨꯛ ꯆꯠꯈꯤꯅꯤ꯫ ꯒ꯭ꯌꯥꯟ ꯇꯥꯔꯕ꯭ꯔꯥ ꯍꯥꯏꯗꯨꯅ ꯃꯃꯥꯅ ꯑꯃꯨꯛ ꯊꯥꯈꯤꯅꯤ꯫ ꯑꯗꯨꯕꯨ ꯑꯥꯒꯤ ꯂꯩꯐꯝꯗꯁꯨ ꯍꯥꯟꯅꯒꯤ ꯍꯥꯟꯅ ꯍꯥꯃꯨ ꯍꯥꯃꯨ ꯑꯗꯨꯝ ꯇꯧꯏ꯫ ꯃꯇꯝꯒꯤ ꯃꯇꯨꯡ ꯏꯟꯅ ꯉꯁꯥꯏꯒꯤ ꯋꯥꯔꯤ ꯃꯃꯥꯡꯗ ꯌꯥꯎꯈꯤꯕ ꯀꯣꯛꯆꯥꯎꯈꯣꯏ ꯔꯟꯖꯤꯠꯈꯣꯏꯒꯤ ꯂꯩꯐꯝ ꯀꯥ ꯑꯗꯨꯗ ꯃꯈꯣꯏ ꯃꯤ ꯑꯅꯤꯈꯛ ꯂꯩꯕ ꯂꯥꯛꯈꯤ꯫ ꯃꯈꯣꯏ ꯑꯅꯤ ꯂꯩꯕꯒꯤ ꯄꯥꯎ ꯇꯥꯕꯗ ꯆꯤꯡꯂꯦꯝꯕꯒꯤ ꯃꯃꯥꯅ ꯍꯔꯥꯎꯖꯗꯨꯅ, "ꯃꯥꯕꯨ ꯈꯔ ꯈꯔ ꯁꯦꯟꯅꯕꯤꯌꯨ, ꯈꯔ ꯈꯔ ꯄꯨꯟꯕꯤꯌꯨ, ꯑꯩꯒꯤ ꯏꯆꯥꯁꯤ ꯌꯥꯝꯅ ꯄꯪꯕꯅꯤ" ꯍꯥꯏ꯫ ꯃꯅꯨꯡꯒꯤ ꯋꯥꯔꯤ ꯃꯃꯥꯅ ꯍꯥꯏꯗꯣꯛꯇꯦ꯫ ꯑꯅꯤꯗꯨꯅꯁꯨ ꯆꯤꯡꯂꯦꯝꯕ ꯄꯨꯟꯅꯕ ꯂꯣꯏꯅꯅꯕ ꯍꯣꯠꯅꯩ꯫ ꯑꯗꯨꯕꯨ ꯃꯥꯕꯨ ꯄꯨꯜꯂꯨꯕ ꯂꯣꯏꯅꯔꯨꯕ꯭ꯔꯥ ꯍꯥꯏꯕꯕꯨ ꯑꯅꯤ ꯑꯗꯨꯒꯤꯁꯨ ꯆꯣꯞꯅꯕ ꯃꯆꯥꯛ ꯑꯃ ꯑꯣꯏꯈꯤ꯫ ꯃꯈꯣꯏ ꯑꯅꯤꯒꯤ ꯅꯣꯡꯃ ꯅꯨꯄꯤ ꯎꯅꯕ ꯆꯠꯄꯗ ꯆꯤꯡꯂꯦꯝꯕ ꯄꯨꯔꯨꯔꯦ꯫ ꯎꯅꯕꯗꯤ ꯂꯥꯏꯗꯅ ꯀꯥꯡꯈꯣꯡ ꯆꯥꯏꯔꯒ ꯍꯜꯂꯛꯈꯤꯕꯁꯨ ꯌꯥꯎꯔꯦ꯫ ꯑꯗꯨꯕꯨ ꯃꯃꯥꯟꯅꯕ ꯀꯧꯕꯅꯤꯅ ꯆꯤꯡꯂꯦꯝꯕꯗ ꯈꯔꯗꯤ ꯉꯥꯡꯉꯤ, ꯑꯗꯨꯒꯨꯝꯕ ꯀꯥꯔꯟ ꯇꯧꯅꯨ ꯍꯥꯏꯗꯨꯅ꯫ ꯆꯤꯡꯂꯦꯝꯕꯁꯦ ꯀꯥꯔꯟ ꯇꯥꯕꯗ ꯅꯝꯕꯔ 1 ꯍꯥꯏꯕꯗꯨ ꯑꯣꯏꯔꯛꯂꯦ꯫ ꯃꯇꯝ ꯈꯔ ꯂꯩꯔꯒ ꯆꯤꯡꯂꯦꯝꯕꯒꯤ ꯃꯃꯥꯅ ꯃꯄꯥꯒꯤꯗꯃꯛꯇ ꯗꯤꯟ ꯎꯁꯣꯞ ꯑꯃ ꯀꯠꯅꯕ ꯄꯥꯎ ꯄꯤꯔꯛꯏ꯫ ꯃꯃꯥꯟꯅꯕ ꯑꯅꯤꯗꯨꯁꯨ ꯂꯥꯎ ꯍꯥꯏꯗꯨꯅ ꯄꯥꯎ ꯆꯠꯂꯤ꯫ ꯆꯤꯡꯂꯦꯝꯕꯁꯤ ꯍꯦꯛ ꯎꯕꯗ ꯅꯨꯃꯤꯠꯁꯤ ꯒ꯭ꯌꯥꯟ ꯌꯥꯝꯅ ꯇꯥꯕ ꯃꯥꯜꯂꯤ꯫ ꯃꯃꯥꯟꯅꯕ ꯑꯅꯤꯗꯨꯒ ꯃꯥꯒ ꯄꯨꯟꯅ ꯂꯥꯛꯏ꯫ ꯑꯁꯨꯝꯅ ꯃꯌꯥꯝ ꯆꯥꯛ ꯆꯥꯅꯕ ꯄꯨꯟꯅ ꯐꯝꯊꯔꯛꯄ ꯃꯇꯝ ꯑꯁꯤꯗ ꯃꯃꯥꯗꯤ ꯆꯥꯛ ꯆꯥꯗ꯭ꯔꯦ꯫ ꯆꯤꯡꯂꯦꯝꯕꯁꯨ ꯆꯥꯛ ꯆꯥꯕ ꯌꯥꯎꯗꯦ, ꯃꯃꯥꯒꯤ ꯃꯅꯥꯛꯇ ꯂꯦꯞꯄꯤ꯫ ꯃꯤꯌꯥꯝ ꯑꯗꯨꯅ ꯆꯥꯛ ꯆꯥꯅꯕ ꯐꯝꯕꯗꯨ ꯎꯕꯗ ꯆꯤꯡꯂꯦꯝꯕꯅ ꯀꯥꯔꯟꯒꯤ ꯋꯥ ꯉꯥꯡꯂꯛꯂꯦ꯫ "ꯑꯦ, ꯑꯁꯨꯛ ꯌꯥꯝꯕ ꯃꯤꯌꯥꯝꯁꯤꯗꯤ ꯀꯅꯥꯅ ꯕꯥꯇꯣꯟ ꯇꯧꯔꯤꯕ?" ꯃꯤꯁꯤꯡꯁꯦ ꯑꯃꯃꯝꯗꯪ ꯌꯦꯡꯂꯒ ꯆꯤꯡꯂꯦꯝꯕꯅ ꯈꯨꯠ ꯊꯤꯜꯂ ꯊꯤꯜꯂꯒ, "ꯃꯥꯁꯨ ꯕꯥꯇꯣꯟ ꯇꯧꯗꯦ, ꯃꯥꯁꯨ ꯕꯥꯇꯣꯟ ꯇꯧꯗꯦ, ꯀꯃꯥꯏ ꯂꯥꯛꯏꯕ? ꯀꯃꯥꯏ ꯂꯥꯛꯏꯕ?" ꯄꯪꯍꯥꯏ ꯍꯥꯏꯔꯛꯏ꯫ ꯃꯃꯥꯅ ꯑꯗꯨꯒꯨꯝꯕ ꯋꯥꯗꯨ ꯉꯥꯡꯉꯨꯅꯨ, ꯉꯥꯡꯉꯨꯅꯨ ꯍꯥꯏꯔꯤ꯫ ꯆꯤꯡꯂꯦꯝꯕ ꯑꯃꯨꯛ ꯐꯥꯊꯗꯨꯅ, "ꯉꯥꯡꯉꯔꯣꯏ, ꯉꯥꯡꯉꯔꯣꯏ" ꯍꯥꯏꯔꯛꯏ꯫ ꯃꯌꯥꯝ ꯑꯗꯨ ꯆꯥꯛ ꯆꯥꯔꯝꯕꯗꯒꯤ ꯆꯤꯡꯂꯦꯝꯕꯒꯤ ꯋꯥꯍꯩꯗꯨ ꯇꯥꯕꯗ ꯅꯨꯡꯉꯥꯏꯔꯛꯇꯕꯁꯨ ꯌꯥꯎꯔꯦ꯫ ꯑꯃꯨꯛꯁꯨ ꯆꯤꯡꯂꯦꯝꯕꯅ ꯀꯔꯤ ꯍꯥꯏꯔꯛꯏ? "ꯃꯌꯥꯝ ꯆꯥꯕꯤꯌꯨ, ꯆꯥꯕꯤꯌꯨ꯫ ꯈꯪꯗꯗꯅ ꯕꯥꯇꯣꯟꯁꯤ ꯃꯌꯥꯝ ꯇꯧꯔꯨꯔ ꯃꯥꯜꯂꯦ꯫ ꯑꯗꯨꯝ ꯍꯥꯎꯅꯕ ꯆꯥꯕꯤꯌꯨ꯫" ꯋꯥꯍꯩꯁꯦ ꯑꯃꯨꯛꯁꯨ ꯍꯥꯏꯔꯛꯏ꯫ ꯑꯁꯨꯝꯅ ꯃꯥꯒꯤ ꯋꯥꯍꯩꯗꯨ ꯇꯥꯕꯗ ꯆꯥꯛ ꯆꯥꯔꯝꯕ ꯑꯍꯜ ꯑꯃ ꯐꯨꯛ ꯍꯧꯒꯠꯂꯛꯏ꯫ ꯑꯗꯨꯒ ꯃꯁꯤ ꯐꯥꯒꯤ ꯌꯥꯕ ꯊꯕꯛꯂꯥ? ꯀꯔꯤꯒꯤ ꯑꯣꯏꯗ ꯄꯥꯗ ꯀꯥꯔꯟ ꯉꯥꯡꯉꯤꯅꯣ?" ꯍꯥꯏꯗꯨꯅ ꯆꯤꯡꯂꯦꯝꯕꯗ ꯈꯨꯠ ꯊꯥꯈꯤ, ꯆꯤꯡꯂꯦꯝꯕꯕꯨ ꯐꯨꯈꯤ꯫ ꯃꯌꯥꯝ ꯆꯪꯗꯨꯅ ꯈꯪꯗꯣꯛꯏ꯫ ꯑꯗꯨꯕꯨ ꯆꯤꯡꯂꯦꯝꯕꯒꯤ ꯑꯣꯏꯔꯤꯕ ꯃꯥꯒꯤ ꯑꯉꯥꯎꯕꯒꯤ ꯆꯨꯔꯣꯟ ꯃꯑꯣꯡ ꯃꯇꯧ ꯀꯌꯥ ꯑꯁꯤꯗ ꯂꯩꯀꯥꯏꯒꯤ ꯃꯤ ꯈꯔꯅꯁꯨ ꯃꯥꯕꯨ ꯐꯨꯈꯤ꯫ ꯃꯁꯤꯗꯒꯤ ꯋꯥꯔꯤ ꯃꯊꯪ ꯃꯊꯪ ꯋꯥ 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 ꯂꯥꯎꯅꯈꯤ, "ꯆꯤꯡꯂꯦꯝꯕ ꯉꯥꯎꯔꯦ, ꯆꯤꯡꯂꯦꯝꯕ ꯉꯥꯎꯔꯦ, ꯆꯤꯡꯂꯦꯝꯕ ꯉꯥꯎꯔꯦ" ꯍꯥꯏꯕꯁꯦ꯫ ꯃꯁꯤꯒꯤ ꯄꯥꯎ ꯑꯁꯤ ꯄ꯭ꯔꯣꯃꯤꯂꯥꯗ ꯅꯠꯇꯅ ꯃꯥꯒꯤ ꯁ꯭ꯀꯨꯜꯒꯤ ꯑꯣꯖꯥꯁꯤꯡ, ꯁꯥꯇ꯭ꯔ ꯁꯥꯇ꯭ꯔꯤ ꯈꯨꯗꯤꯡꯃꯛ ꯄꯨꯟꯅ ꯇꯥꯈꯤ꯫ ꯄ꯭ꯔꯣꯃꯤꯂꯥꯅꯁꯨ ꯃꯥꯕꯨ ꯌꯥꯝꯅ ꯋꯥꯔꯧꯈꯤ꯫ ꯑꯗꯨꯕꯨ ꯉꯛꯂꯤꯕꯗꯤ ꯑꯃꯅꯤ, ꯀꯦꯆꯨ ꯑꯁꯦ ꯎꯄꯨ ꯃꯅꯨꯡꯗ ꯌꯥꯎꯈꯤꯕ ꯃꯇꯝ ꯌꯥꯝꯅ ꯀꯨꯏꯔꯦ꯫ ꯃꯥꯅ ꯆꯤꯡꯂꯦꯝꯕ ꯑꯃꯗꯤ ꯄ꯭ꯔꯣꯃꯤꯂꯥꯗꯁꯨ ꯃꯍꯩ ꯄꯤꯔꯝꯕꯅꯤ꯫ ꯑꯗꯨꯕꯨ ꯀꯦꯆꯨꯅ ꯁꯨꯡꯊꯣꯛ ꯊꯣꯔꯛꯇꯕꯗꯒꯤ ꯄ꯭ꯔꯣꯃꯤꯂꯥꯁꯨ ꯃꯥꯒꯤ ꯑꯅꯥꯕ ꯍꯧꯔꯝꯕ ꯐꯔꯝꯕ, ꯃꯥꯒꯤ ꯅꯨꯡꯉꯥꯏꯔꯝꯗꯕ ꯀꯌꯥ ꯑꯃ ꯂꯩꯔꯝꯕꯗꯣ ꯐꯅꯌꯥꯝꯅ ꯐꯈ꯭ꯔꯕꯅꯤ꯫ ꯑꯗꯨꯕꯨ ꯀꯨꯏꯔꯛ ꯀꯨꯏꯔꯛꯄꯗꯒꯤꯗꯤ ꯃꯥꯒꯤ ꯃꯁꯥꯗꯁꯨ ꯅꯨꯡꯉꯥꯏꯇꯕ ꯈꯔ ꯈꯔ ꯐꯥꯎꯔꯛꯏ꯫ ꯆꯤꯡꯂꯦꯝꯕꯒꯤ ꯃꯁꯥꯗ ꯌꯥꯎꯔꯝꯕ ꯀꯦꯆꯨꯒꯤ ꯃꯍꯩ ꯀꯌꯥ ꯑꯃꯁꯨ ꯃꯍꯤ ꯃꯌꯥꯏ ꯄꯨꯟꯅ ꯆꯝꯈ꯭ꯔꯕꯅꯤ꯫ ꯃꯇꯝ ꯐꯅꯌꯥꯝꯅ ꯀꯨꯏꯈ꯭ꯔꯦ꯫ ꯊꯥ 3-4 ꯍꯥꯏꯕꯗꯨ ꯐꯥꯖꯤꯜꯂꯛꯂꯕꯅꯤ꯫ ꯆꯤꯡꯂꯦꯝꯕꯅ ꯀꯦꯆꯨ ꯁꯨꯡꯅꯤꯡ ꯅꯤꯡꯁꯤꯡꯈꯤꯗꯕꯅꯤ꯫ ꯃꯃꯥꯅ ꯃꯥꯕꯨ ꯚꯔꯥꯗ ꯊꯝꯈꯤꯗ꯭ꯔꯦ, ꯃꯌꯨꯝꯗ ꯊꯝꯗꯨꯅ ꯂꯥꯌꯦꯡꯅꯕ ꯀꯟꯅ ꯍꯣꯠꯅꯈꯤ꯫ ꯃꯥꯒꯤ ꯑꯣꯖꯥ ꯂꯥꯛꯇ꯭ꯔꯕꯗ, ꯃꯥꯕꯨ ꯅꯤꯡꯁꯤꯡꯕꯤꯔꯛꯇ꯭ꯔꯕꯗ, ꯅꯣꯡꯃ ꯄꯥꯟꯕ ꯑꯍꯤꯡ ꯈꯨꯗꯤꯡꯒꯤ ꯅꯨꯃꯤꯗꯥꯡꯒꯤ ꯃꯇꯝꯗ ꯀꯦꯆꯨ ꯀꯞꯄ ꯍꯧꯔꯛꯂꯦ꯫ ꯃꯥꯒꯤ ꯑꯣꯖꯥꯕꯨ ꯀꯧ ꯀꯧꯗꯨꯅ, "ꯑꯣꯖꯥ ꯅꯪ ꯂꯥꯛꯑꯣ, ꯑꯣꯖꯥ ꯅꯪ ꯂꯥꯛꯑꯣ" ꯍꯥꯏꯗꯨꯅ ꯀꯦꯆꯨ ꯀꯞꯂꯛꯏ꯫ ꯊꯪꯅꯕꯗ ꯃꯤ ꯑꯅꯤ ꯂꯩꯔꯤꯕꯗꯨꯁꯨ ꯀꯦꯆꯨꯅ ꯈꯪꯏ꯫ ꯑꯗꯨꯕꯨ ꯃꯈꯣꯏꯗꯕꯨꯗꯤ ꯀꯔꯤ ꯍꯥꯏꯔꯨꯅꯤ? ꯃꯥꯅ ꯄꯥꯝꯖꯔꯤꯕ, ꯃꯥꯅ ꯉꯥꯏꯔꯤꯕꯗꯤ ꯃꯥꯒꯤ ꯑꯣꯖꯥꯅꯤ꯫ "ꯀꯗꯥꯏ ꯆꯠꯈꯤꯕꯅꯣ? ꯅꯪꯕꯨ ꯀꯗꯥꯏ ꯂꯩꯕꯅꯣ?" ꯍꯥꯏꯗꯨꯅ ꯅꯣꯡꯃ ꯄꯥꯟꯕ ꯑꯍꯤꯡꯗꯨꯗ ꯃꯥꯒꯤ ꯂꯩꯐꯝ ꯑꯣꯏꯔꯤꯕ ꯗꯂꯥꯟꯗꯨꯒꯤ ꯃꯊꯛꯇ ꯀꯦꯆꯨꯅ ꯄꯪꯀꯞꯇ ꯀꯞꯄꯤ, ꯄꯪꯂꯥꯎꯗ ꯂꯥꯎꯏ꯫ ꯑꯁꯨꯝꯅ ꯅꯣꯡꯃ ꯄꯥꯟꯕ ꯑꯍꯤꯡ ꯈꯨꯗꯤꯡ ꯊꯥ 3ꯂꯣꯝꯁꯦ ꯑꯗꯨꯝ ꯊꯣꯔꯛꯏ꯫ ꯑꯗꯨꯒ ꯃꯗꯨꯒꯤ ꯃꯇꯨꯡꯗꯅ ꯃꯍꯥꯛꯁꯦ ꯎꯄꯨꯗꯨꯒꯤ ꯃꯅꯨꯡꯗ ꯑꯗꯨꯝ ꯂꯩ꯫ ꯃꯇꯝ ꯈꯔꯒꯤ ꯃꯇꯨꯡꯗ ꯅꯣꯡꯃꯒꯤ ꯅꯨꯃꯤꯠꯅꯤ꯫ ꯆꯤꯡꯂꯦꯝꯕ ꯃꯥꯒꯤ ꯋꯥꯈꯜꯗ ꯀꯔꯤꯒꯨꯝꯕ ꯑꯃꯈꯛ ꯐꯥꯎꯔꯛꯏ꯫ ꯃꯃꯥꯅ ꯃꯥꯕꯨ ꯀꯟꯅ ꯁꯦꯟꯅꯗꯨꯅ ꯂꯥꯌꯦꯡꯂꯛꯄꯅꯤ꯫ ꯑꯗꯨꯕꯨ ꯉꯁꯤꯒꯤ ꯅꯨꯃꯤꯠ ꯑꯁꯤꯗꯤ ꯆꯤꯡꯂꯦꯝꯕꯒꯤ ꯋꯥꯈꯜꯗ ꯀꯦꯆꯨꯕꯨ ꯈꯪꯅꯤꯡ ꯅꯤꯡꯁꯤꯡꯂꯛꯏ꯫ ꯃꯁꯤ ꯅꯤꯡꯁꯤꯡꯂꯛꯄꯗꯒꯤ ꯅꯨꯃꯤꯠ ꯑꯁꯤ ꯅꯨꯃꯤꯗꯥꯡꯒꯤ ꯃꯇꯝꯅꯤ꯫ ꯃꯃꯥꯅ ꯃꯥꯕꯨ ꯊꯣꯛꯄ ꯊꯤꯡꯉꯤ꯫ ꯑꯗꯨꯕꯨ ꯀꯦꯆꯨ ꯅꯤꯡꯁꯤꯡꯂꯛꯄꯗꯒꯤ ꯃꯍꯥꯛ ꯅꯨꯃꯤꯗꯥꯡꯒꯤ ꯃꯇꯝꯗ ꯂꯣꯟꯅ ꯆꯦꯜꯂꯛꯏ꯫ ꯑꯗꯨꯒ ꯃꯥꯒꯤ ꯂꯩꯐꯝ ꯀꯥ ꯚꯔꯥ ꯑꯗꯨꯒꯤ ꯌꯨꯝ ꯗꯣꯂꯥꯟ ꯃꯊꯛ ꯇꯝꯅ ꯀꯥꯈꯠꯂꯛꯏ꯫ ꯃꯃꯥꯟꯅꯕ ꯑꯅꯤꯗꯨꯁꯨ ꯂꯩꯔꯤꯕꯅꯤ꯫ ꯃꯥꯅ ꯃꯊꯛ ꯑꯗꯨ ꯌꯧꯔꯛꯄ ꯃꯇꯝꯗ ꯊꯣꯡ ꯑꯗꯨ ꯊꯤꯜꯂꯤ꯫ ꯃꯃꯥꯟꯅꯕ ꯑꯅꯤ ꯆꯦꯟꯊꯣꯔꯛꯏ, ꯑꯗꯨꯒ ꯀꯅꯥꯅꯣ ꯍꯥꯏꯗꯨꯅ ꯊꯣꯡꯗꯣ ꯍꯥꯡꯉꯤ꯫ ꯊꯣꯡ ꯍꯥꯡꯕꯗ ꯆꯤꯡꯂꯦꯝꯕ ꯎꯔꯝꯕꯗ, "ꯑꯦ, ꯅꯪꯒꯤ ꯅꯨꯃꯤꯗꯥꯡꯁꯤꯗ ꯀꯝꯗꯧꯅ?" ꯆꯤꯡꯂꯦꯝꯕ ꯄꯥꯎꯈꯨꯝ ꯀꯔꯤꯃꯠꯇ ꯄꯤꯗꯦ꯫ "ꯑꯩ ꯀꯥꯗ ꯆꯪꯒꯦ" ꯍꯥꯏꯗꯨꯅ ꯆꯪꯈꯤ꯫ ꯑꯅꯤꯗꯨꯁꯨ ꯊꯧ ꯁꯥꯗꯦ꯫ "ꯑꯁ, ꯑꯉꯥꯎꯕꯅꯦꯕ, ꯃꯥꯏ ꯊꯣꯛꯄ ꯇꯧꯁꯅꯨ꯫ ꯍꯣꯏ, ꯅꯪ ꯍꯣꯔꯦꯟ ꯆꯠꯂꯝꯗꯥꯏꯗ ꯄꯥꯎ ꯍꯥꯏꯔꯝꯃꯣ꯫ ꯌꯨꯝꯒꯤ ꯃꯤꯅ ꯑꯃꯨꯛ ꯅꯪ ꯊꯤꯕ ꯂꯥꯛꯑꯅꯤ꯫" ꯆꯤꯡꯂꯦꯝꯕ ꯀꯔꯤꯃꯠꯇ ꯈꯨꯝꯗꯦ꯫ ꯃꯥꯒꯤ ꯀꯥ ꯃꯅꯨꯡꯗ ꯆꯪꯉꯤ, ꯑꯗꯨꯒ ꯑꯍꯥꯟꯕ ꯑꯣꯏꯅ ꯃꯥꯅ ꯎꯄꯨ ꯑꯗꯨ ꯍꯥꯡꯗꯣꯛꯏ꯫ ꯂꯥꯏꯔꯤꯛ ꯑꯗꯨ ꯂꯧꯊꯣꯛꯏ, ꯑꯗꯨꯒ ꯃꯥꯅ ꯀꯦꯆꯨꯕꯨ ꯍꯧꯗꯣꯛꯏ꯫ ꯀꯦꯆꯨ ꯇꯣꯏꯅ ꯇꯣꯏꯅ ꯆꯤꯡꯂꯦꯝꯕꯅ ꯋꯥꯔꯣꯜꯁꯤꯡ ꯑꯗꯨ ꯄꯥꯗꯨꯅ ꯀꯧꯊꯣꯛꯄꯗ ꯀꯦꯆꯨ ꯊꯣꯔꯛꯈꯤ꯫ ꯀꯦꯆꯨꯅ ꯍꯦꯛ ꯊꯣꯔꯛꯄꯗ ꯀꯦꯆꯨ ꯃꯃꯤꯠꯇꯒꯤ ꯃꯄꯤ ꯇꯥꯅ ꯃꯥꯒꯤ ꯑꯣꯖꯥ ꯆꯤꯡꯂꯦꯝꯕꯕꯨ ꯀꯣꯟꯁꯤꯜꯂꯤ꯫ "ꯑꯣꯖꯥ, ꯀꯔꯤꯒꯤꯅꯣ ꯃꯇꯝ ꯑꯁꯨꯛ ꯀꯨꯏꯕꯁꯦ ꯑꯩꯕꯨ ꯅꯤꯡꯁꯤꯡꯗ꯭ꯔꯤꯕ? ꯑꯩꯕꯨ ꯀꯔꯤꯒꯤ ꯀꯧꯗ꯭ꯔꯤꯕꯅꯣ ꯑꯣꯖꯥ? ꯑꯩꯅ ꯃꯇꯝ ꯈꯔ ꯂꯝ ꯍꯦꯜꯂꯨꯕ, ꯑꯩꯅ ꯃꯇꯝ ꯈꯔ ꯂꯥꯡꯕꯒꯤ ꯑꯣꯖꯥꯅ ꯑꯩꯕꯨ ꯃꯤꯔꯥꯏꯕꯅꯤ꯫ ꯑꯩꯕꯨ ꯊꯥꯗꯣꯛꯇꯨꯅ ꯑꯣꯖꯥꯅ ꯆꯠꯄꯅꯤ꯫ ꯑꯣꯖꯥ, ꯀꯔꯤꯒꯤꯅꯣ? ꯑꯩꯕꯨ ꯀꯔꯤꯒꯤ ꯂꯪꯊꯣꯛꯂꯤꯕꯅꯣ ꯑꯣꯖꯥ?" ꯀꯦꯆꯨ ꯊꯋꯥꯏ ꯌꯥꯝꯅ ꯆꯥꯛꯅ ꯆꯤꯡꯂꯦꯝꯕꯗ ꯀꯣꯟꯁꯤꯜꯂꯒ ꯀꯞꯏ꯫ "ꯑꯩ ꯂꯝ ꯍꯦꯜꯂꯔꯣꯏ, ꯑꯩ ꯃꯇꯨꯡꯗ ꯂꯝ ꯍꯦꯜꯂꯔꯣꯏ" ꯍꯥꯏꯗꯨꯅ ꯍꯟꯖꯤꯟ ꯍꯟꯖꯤꯟ ꯍꯥꯏꯖꯔꯤ꯫ "ꯑꯣꯖꯥ, ꯑꯩꯕꯨ ꯃꯅꯨꯡꯁꯤꯗ ꯊꯝꯕꯤꯒꯅꯨ꯫ ꯑꯣꯖꯥꯒꯤ ꯇꯨꯡ ꯏꯜꯍꯟꯗꯨꯅ ꯑꯩꯕꯨ ꯊꯝꯕꯤꯌꯨ꯫ ꯑꯩꯕꯨ ꯑꯣꯖꯥꯒꯤ ꯃꯅꯥꯏꯅꯦ ꯍꯥꯏꯕꯗꯥꯏꯅꯦ? ꯑꯗꯨꯒ ꯀꯔꯤꯒꯤ ꯑꯣꯖꯥꯅ ꯑꯩꯕꯨ ꯃꯇꯝ ꯀꯨꯏꯅ ꯂꯪꯊꯣꯛꯂꯤꯕ? ꯑꯣꯖꯥ, ꯑꯣꯖꯥ, ꯃꯇꯨꯡꯗ ꯑꯩꯕꯨ ꯊꯝꯃꯣꯏ ꯍꯥꯏꯌꯣ, ꯑꯩꯕꯨ ꯊꯝꯃꯣꯏ ꯍꯥꯏꯌꯣ꯫" ꯆꯤꯡꯂꯦꯝꯕꯁꯨ ꯃꯤꯀꯨꯞ ꯑꯁꯤ ꯒ꯭ꯌꯥꯟ ꯐꯖꯅ ꯇꯥꯕ ꯃꯇꯥꯡꯅꯤ꯫ ꯃꯥꯅ ꯀꯦꯆꯨꯗ ꯃꯨꯟꯅ ꯌꯦꯡꯉꯤ꯫ ꯃꯥꯅꯁꯨ ꯍꯥꯏꯔꯤ, "ꯑꯩ ꯅꯪꯕꯨ ꯑꯃꯨꯛ ꯍꯟꯅ ꯊꯝꯃꯔꯣꯏ꯫ ꯑꯩ ꯅꯪꯕꯨ ꯅꯤꯡꯁꯤꯡꯂꯛꯄꯗꯒꯤ ꯑꯩ ꯅꯪꯒꯤ ꯅꯥꯛꯇ ꯂꯥꯛꯏꯕꯅꯤ꯫ ꯑꯩ ꯅꯪꯕꯨ ꯊꯝꯃꯔꯣꯏ꯫" ꯑꯁꯨꯝꯅ ꯑꯅꯤꯁꯤ ꯋꯥꯔꯤ ꯁꯥꯟꯅꯔꯤ, ꯅꯨꯡꯉꯥꯏꯅ ꯉꯥꯏꯍꯥꯛꯇꯪ ꯃꯣꯃꯣꯟ ꯅꯣꯛꯂꯤ꯫ ꯀꯦꯆꯨꯅꯁꯨ ꯆꯤꯡꯂꯦꯝꯕꯒꯤ ꯃꯔꯝꯗ ꯃꯥꯒꯤ ꯋꯥꯈꯜꯒꯤ ꯑꯣꯏꯔꯤꯕ ꯃꯑꯣꯡ ꯃꯇꯧꯁꯤꯡ ꯀꯟꯅ ꯈꯪꯗꯕꯅꯤꯅ ꯃꯨꯟꯅꯁꯨ ꯌꯦꯡꯉꯨꯗꯦ꯫ ꯑꯗꯨꯕꯨ ꯃꯤꯀꯨꯞ ꯈꯔꯒꯤ ꯃꯇꯨꯡꯗꯗꯤ ꯀꯔꯤ ꯀꯝꯗꯧꯔꯛꯂꯤ? ꯅꯨꯃꯤꯗꯥꯡ ꯑꯁꯤꯗ ꯅꯤꯡꯊꯦꯝ ꯑꯃꯗꯤ ꯃꯥꯒꯤ ꯃꯄꯨꯅ ꯆꯤꯡꯂꯦꯝꯕꯕꯨ ꯂꯩ ꯂꯩꯗꯨꯅ ꯀꯧꯈꯠꯂꯛꯏ꯫ ꯃꯈꯣꯏꯅ ꯆꯤꯡꯂꯦꯝꯕꯒꯤ ꯊꯋꯥꯏ ꯃꯤꯍꯨꯜ ꯑꯁꯤ ꯐꯥꯔꯒ ꯊꯝꯈꯤꯕꯒꯤ ꯃꯑꯣꯡꯅꯤ꯫ ꯑꯗꯨꯝꯅ ꯀꯧꯈꯠꯂꯛꯄꯗꯒꯤ ꯆꯤꯡꯂꯦꯝꯕ ꯂꯩꯐꯝ ꯈꯪꯂꯛꯇ꯭ꯔꯦ꯫ "ꯑꯦ, ꯑꯩ ꯀꯧꯔꯦ, ꯑꯩ ꯆꯠꯂꯒꯦ, ꯑꯩ ꯆꯠꯂꯒꯦ꯫ ꯆꯤꯡꯂꯦꯝꯕꯒꯤ ꯃꯑꯣꯡ ꯃꯇꯧ ꯑꯁꯤ ꯀꯦꯖꯨ ꯆꯤꯡꯅꯔꯛꯏ꯫ "ꯑꯣꯖꯥ, ꯑꯣꯖꯥ, ꯅꯪ ꯀꯩꯗꯧꯔꯒꯦ? ꯑꯣꯖꯥ, ꯑꯣꯖꯥ, ꯀꯩꯗꯧꯔꯒꯦ?" ꯆꯤꯡꯂꯦꯝꯕ ꯀꯔꯤꯃꯠꯇ ꯈꯨꯝꯗꯦ꯫ "ꯑꯦ, ꯀꯩꯁꯨ ꯅꯠꯇꯦꯗ꯫ ꯑꯗꯣ ꯑꯩ ꯅꯣꯡꯃ ꯂꯥꯛꯑꯒꯦ꯫ ꯑꯩ ꯆꯠꯂꯒꯦ꯫" ꯀꯦꯖꯨꯅ ꯃꯈꯣꯡꯗꯕꯨ ꯀꯣꯟꯗꯨꯅ ꯍꯥꯏꯖꯔꯤ, "ꯑꯩ ꯂꯥꯛꯀꯅꯤ, ꯑꯣꯖꯥꯒꯤ ꯂꯝꯕꯤꯗ ꯑꯩꯁꯨ ꯂꯥꯛꯀꯅꯤ, ꯑꯩꯁꯨ ꯂꯥꯛꯀꯅꯤ" ꯍꯥꯏꯔꯦ꯫ ꯆꯤꯡꯂꯦꯝꯕꯅ ꯌꯥꯗꯦ, "ꯅꯪ ꯂꯥꯛꯀꯅꯨ, ꯅꯪ ꯂꯩꯔꯝꯃꯨ, ꯑꯩ ꯍꯌꯦꯡ ꯅꯠꯇ꯭ꯔꯒ ꯍꯪꯆꯤꯠ ꯂꯥꯛꯀꯦ, ꯅꯪ ꯂꯩꯔꯝꯃꯨꯁꯤ, ꯂꯩꯔꯝꯃꯨꯁꯤ" ꯍꯥꯏꯗꯨꯅ ꯆꯤꯡꯂꯦꯝꯕꯒꯤ ꯃꯈꯣꯡꯗ ꯀꯣꯜꯂꯤꯕꯗꯨ ꯃꯥꯅ ꯀꯟꯊꯣꯛꯂꯤ, "ꯂꯥꯛꯀꯅꯨ, ꯂꯥꯛꯀꯅꯨ" ꯍꯥꯏꯔꯦ꯫ ꯀꯦꯆꯨ ꯌꯥꯕ ꯀꯧꯕ ꯂꯩꯇ꯭ꯔꯦ꯫ ꯃꯇꯝ ꯀꯌꯥꯝ ꯀꯨꯏꯔꯕꯅꯣ ꯌꯦꯡꯉꯨ, ꯑꯣꯖꯥꯅ ꯁꯤꯗ ꯂꯥꯛꯇꯕ, ꯑꯣꯖꯥꯅ ꯂꯩꯇꯕ꯫ "ꯑꯣꯖꯥ, ꯑꯩꯕꯨ ꯊꯝꯒꯅꯨ, ꯆꯠꯀꯅꯨ, ꯑꯩ ꯑꯣꯖꯥꯒꯤ ꯃꯇꯨꯡ ꯏꯜꯂꯛꯀꯦ, ꯑꯣꯖꯥꯒꯤ ꯃꯇꯨꯡ ꯏꯜꯂꯛꯀꯦ" ꯇꯞꯇꯅ ꯍꯥꯏꯖꯩ꯫ ꯑꯗꯨꯕꯨ ꯆꯤꯡꯂꯦꯝꯕꯗꯤ ꯌꯥꯔꯛꯇ꯭ꯔꯦ꯫ ꯃꯁꯤꯒꯤ ꯃꯤꯀꯨꯞ ꯑꯁꯤꯗ ꯀꯦꯆꯨꯅ ꯇꯣꯏꯅ ꯉꯥꯡꯃꯟꯕꯗꯒꯤ ꯆꯤꯡꯂꯦꯝꯕꯅ ꯑꯃꯨꯛꯀꯁꯨ ꯃꯥꯕꯨ ꯎꯄꯨ ꯑꯁꯤꯒꯤ ꯃꯅꯨꯡꯗ ꯊꯝꯖꯤꯜꯂꯝꯃꯤ꯫ ꯑꯁꯨꯝꯅ ꯃꯈꯣꯏ ꯑꯅꯤꯒꯤ ꯎꯅꯕ ꯀꯥꯏꯅꯕ ꯅꯨꯃꯤꯠꯁꯨ ꯉꯁꯤꯁꯤꯅꯤ꯫ ꯃꯥꯕꯨ ꯎꯄꯨ ꯃꯅꯨꯡꯗ ꯊꯝꯂꯝꯗꯥꯏꯒꯤ ꯃꯤꯀꯨꯞ ꯑꯁꯤꯗ ꯀꯦꯆꯨꯅ ꯌꯥꯝꯅ ꯇꯣꯏꯅ, "ꯑꯣꯖꯥ, ꯑꯩ ꯀꯩꯅꯣꯝꯇ ꯌꯦꯡꯖꯒꯦ, ꯑꯩꯕꯨ ꯎꯄꯨꯁꯤꯒꯤ ꯃꯅꯨꯡꯗ ꯊꯝꯒꯦꯁꯨ ꯊꯝꯕꯤꯌꯨ, ꯑꯩ ꯀꯩꯅꯣꯝꯇ ꯌꯦꯡꯖꯒꯦ, ꯀꯩꯅꯣꯝꯇ ꯌꯦꯡꯖꯒꯦ" ꯇꯠꯇꯅ ꯍꯥꯏꯔ ꯐꯥꯎꯕꯗ ꯆꯤꯡꯂꯦꯝꯕꯗꯤ ꯃꯥꯒꯤ ꯋꯥꯈꯜ ꯑꯁꯤ ꯌꯥꯔꯛꯇꯕꯅ ꯀꯦꯆꯨꯅ ꯍꯥꯏꯕ ꯋꯥ ꯑꯗꯨ ꯌꯥꯈꯤꯗꯦ꯫ ꯌꯥꯔꯝꯕ ꯇꯥꯔꯕꯗꯤ ꯃꯍꯥꯛ ꯐꯔꯝꯕꯁꯨ ꯌꯥꯕꯅꯤ꯫ ꯑꯁꯨꯝꯅ ꯊꯝꯂꯝꯕꯗꯒꯤ ꯆꯤꯡꯂꯦꯝꯕ ꯑꯃꯨꯛ ꯍꯟꯅ ꯂꯥꯛꯈꯤꯗꯕꯅꯤ꯫ ꯀꯦꯆꯨꯁꯨ ꯎꯄꯨꯁꯤꯒꯤ ꯃꯅꯨꯡꯗ ꯑꯗꯨꯝ ꯂꯩꯈꯤꯕꯅꯤ꯫ ꯑꯁꯨꯝꯅ ꯀꯧꯈꯤꯕꯁꯦ ꯃꯥꯏꯕ ꯑꯗꯨꯒ ꯅꯤꯡꯊꯦꯝꯒ ꯂꯧꯇꯨꯅꯔꯒ ꯀꯧꯈꯤꯕꯗꯨꯅ ꯆꯤꯡꯂꯦꯝꯕ ꯋꯥꯈꯜ ꯇꯥꯗꯕ ꯑꯉꯥꯎꯕ ꯆꯣꯏꯔꯣꯜ ꯂꯣꯟꯕ ꯍꯥꯏꯕꯗꯨ ꯑꯣꯏꯈꯤ꯫ ꯃꯅꯨꯡꯒꯤ ꯋꯥꯔꯤꯗꯤ ꯀꯦꯆꯨꯅ ꯈꯪꯈꯤꯕ ꯂꯩꯇꯦ꯫ ꯑꯁꯨꯝꯅ ꯀꯦꯆꯨꯒꯤ ꯋꯥꯔꯤꯁꯨ ꯂꯤꯕ ꯂꯣꯏꯁꯤꯜꯂꯦ꯫ ꯋꯥꯔꯤ ꯑꯁꯤ ꯂꯤꯕ ꯂꯣꯏꯁꯤꯜꯂꯒ ꯀꯦꯆꯨ ꯃꯥꯒꯤ ꯑꯣꯖꯥ ꯀꯧꯕꯅꯤꯅ ꯊꯃꯣꯏ ꯁꯣꯛꯅ ꯀꯞꯏ꯫ ꯆꯤꯡꯂꯦꯝꯕꯒꯤ ꯉꯥꯎꯈꯤꯕ ꯃꯥꯒꯤ ꯑꯣꯏꯈꯤꯕ ꯃꯑꯣꯡ ꯃꯇꯧꯗꯤ ꯀꯦꯆꯨꯅꯗꯤ ꯈꯪꯗꯦ꯫ ꯃꯈꯣꯏ ꯑꯍꯨꯝꯁꯨ ꯋꯥꯔꯤꯗꯨ ꯇꯥꯔꯒ ꯊꯋꯥꯏ ꯅꯨꯡꯉꯥꯏꯇꯦ꯫ ꯀꯦꯆꯨꯅ ꯍꯥꯏꯔꯤ, "ꯑꯩꯅ ꯑꯣꯖꯥꯕꯨ ꯌꯥꯝꯅ ꯅꯨꯡꯁꯤ꯫ ꯑꯩꯒꯤ ꯄꯨꯟꯁꯤ, ꯑꯩꯅ ꯇꯥꯏꯕꯪꯁꯤꯗ ꯈꯣꯡꯗꯥꯔꯛꯄꯁꯦ ꯃꯥꯅ ꯃꯇꯦꯡ ꯌꯥꯝꯅ ꯄꯥꯡꯕꯤꯈꯤ꯫ ꯑꯣꯖꯥ ꯌꯥꯝꯅ ꯅꯣꯛꯀꯟꯕꯅꯤ, ꯐꯥꯒꯤꯁꯨ ꯌꯥꯝꯅ ꯇꯧꯒꯟꯕꯅꯤ꯫ ꯑꯗꯨꯕꯨ ꯃꯥꯗꯤ ꯑꯩꯒꯤ ꯂꯣꯏꯅꯕ ꯅꯨꯡꯉꯥꯏꯇ꯭ꯔ ꯃꯥꯜꯂꯦ꯫ ꯑꯩꯅ ꯑꯣꯏꯗ ꯄꯥꯗ, ꯑꯩꯅ ꯀꯥꯔꯟ ꯈꯔ ꯇꯧꯈꯤꯕꯗꯨꯅ ꯑꯣꯖꯥꯅ ꯑꯩꯕꯨ ꯃꯤꯔꯥꯏꯈꯤ꯫ ꯑꯩꯒꯤ ꯑꯣꯖꯥꯗꯣ ꯎꯗꯕꯁꯨ ꯌꯥꯝꯅ ꯀꯨꯏꯔꯦ꯫ ꯅꯨꯃꯤꯠꯇꯨꯗ ꯑꯩꯅ ꯀꯞꯆꯗꯨꯅ ꯃꯥꯒꯤ ꯃꯇꯨꯡ ꯏꯜꯂꯛꯀꯦ ꯀꯌꯥꯔꯛ ꯍꯥꯏꯖꯈꯤ꯫ ꯑꯣꯖꯥꯅ ꯌꯥꯈꯤꯗꯦ꯫ ꯑꯁꯨꯝꯅ ꯀꯞꯅ ꯀꯞꯅ ꯀꯦꯆꯨꯅ ꯃꯥꯒꯤ ꯅꯨꯡꯉꯥꯏꯇꯕ ꯋꯥꯔꯤꯁꯤꯡ ꯂꯤꯔꯤ꯫ ꯑꯗꯨꯒ ꯑꯃꯨꯛ ꯋꯥꯔꯤꯁꯤꯗ ꯌꯥꯎꯗꯕ, ꯀꯦꯆꯨꯅꯁꯨ ꯈꯪꯗꯕ ꯄ꯭ꯔꯣꯃꯤꯂꯥꯅ ꯑꯃꯨꯛ ꯀꯔꯤ ꯀꯝꯗꯧꯔꯤ? ꯄ꯭ꯔꯣꯃꯤꯂꯥꯁꯨ ꯀꯦꯆꯨꯅ ꯃꯉꯣꯟꯗ ꯄꯤꯕꯤꯔꯤꯕ ꯃꯍꯩꯁꯤꯡ ꯃꯥꯒꯤ ꯃꯍꯤ ꯃꯌꯥꯏ ꯄꯨꯟꯅ ꯆꯝꯈꯤꯕꯅꯤ꯫ ꯃꯁꯤꯃꯛꯅ ꯃꯔꯝ ꯑꯣꯏꯔꯒ ꯄ꯭ꯔꯣꯃꯤꯂꯥꯁꯨ ꯄꯤꯠ ꯄꯤꯠ ꯑꯅꯥꯕꯤꯁꯦ ꯑꯗꯨꯝ ꯇꯧꯔꯛꯏ꯫ ꯃꯁꯤꯒꯤ ꯆꯍꯤ ꯑꯁꯤꯗ ꯄ꯭ꯔꯣꯃꯤꯂꯥ ꯀ꯭ꯂꯥꯁ 10ꯒꯤ ꯑꯦꯛꯖꯥꯝ ꯊꯥꯕ ꯃꯇꯝꯗ ꯑꯦꯛꯖꯥꯝ ꯐꯥꯎꯕ ꯄꯥꯁ ꯇꯧꯈꯤꯗꯦ꯫ ꯄꯥꯁ ꯇꯧꯗꯕꯗꯒꯤ ꯃꯊꯪꯒꯤ ꯆꯍꯤ ꯑꯣꯟꯈꯠꯂꯛꯄꯗ ꯑꯃꯨꯛ ꯊꯥꯅꯅꯕ ꯍꯥꯏꯗꯨꯅ ꯇ꯭ꯌꯨꯁꯟ ꯇꯝꯕꯅꯤ꯫ ꯃꯁꯤꯒꯤ ꯇ꯭ꯌꯨꯁꯟ ꯇꯝꯕꯁꯤꯗꯅꯤ ꯇꯣꯝꯕꯒ ꯃꯈꯣꯏꯒ ꯄꯨꯟꯅ ꯇ꯭ꯌꯨꯁꯟ ꯄꯨꯟꯈꯤꯕ꯫ ꯑꯁꯤ ꯐꯥꯎꯕꯗ ꯃꯁꯥ ꯅꯨꯡꯉꯥꯏꯇꯕꯗꯨꯅ ꯇ꯭ꯌꯨꯁꯟ ꯇꯣꯏꯅ ꯆꯠꯇꯦ꯫ ꯑꯗꯨꯒ ꯑꯃꯨꯛ ꯆꯤꯡꯂꯦꯝꯕꯒꯤ ꯃꯤꯡꯗꯤ ꯄ꯭ꯔꯣꯃꯤꯂꯥꯒꯤ ꯄꯨꯟꯁꯤꯗ ꯁꯨꯛꯄꯟ ꯄꯟꯕ ꯌꯥꯈꯤꯗ꯭ꯔꯦ꯫ ꯆꯤꯡꯂꯦꯝꯕꯕꯨ ꯅꯥꯇꯩ ꯌꯥꯝꯅ ꯆꯥꯗꯕ ꯅꯨꯄꯥ ꯑꯃꯅꯤ ꯍꯥꯏꯗꯨꯅ ꯂꯧꯈꯤ꯫ ꯀꯦꯆꯨꯒꯤ ꯅꯨꯡꯉꯥꯏꯇꯕ ꯃꯥꯅ ꯀꯔꯝ ꯇꯧꯅ ꯂꯥꯛꯈꯤꯕꯒꯤ ꯋꯥꯔꯤꯁꯨ ꯂꯤꯕ ꯂꯣꯏꯈ꯭ꯔꯦ꯫ ꯑꯗꯨꯕꯨ ꯂꯣꯏꯁꯤꯜꯂꯛꯄꯁꯤꯗ ꯃꯌꯥꯝꯅ ꯍꯥꯏꯅꯤꯡꯂꯤꯕꯗꯤ, ꯀꯔꯤꯒꯨꯝꯕ ꯆꯤꯡꯂꯦꯝꯕꯅ ꯋꯥꯈꯜ ꯇꯥꯗꯨꯅ ꯒ꯭ꯌꯥꯟ ꯇꯥꯗꯨꯅ ꯑꯃꯨꯛ ꯊꯣꯔꯛꯄ ꯇꯥꯔꯕꯗꯤ, ꯀꯦꯆꯨꯅ ꯆꯤꯡꯂꯦꯝꯕꯒꯤꯗꯃꯛ ꯃꯤꯆꯪ ꯆꯪꯒꯗ꯭ꯔꯥ, ꯅꯠꯇ꯭ꯔꯒ ꯇꯣꯝꯕꯒꯤꯗꯃꯛꯇ ꯃꯥꯅ ꯃꯤꯆꯪꯗ ꯂꯦꯞꯀꯗ꯭ꯔꯥ? ꯋꯥꯔꯤ꯫